ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝ ꯑꯃ ꯁꯦꯟꯕꯤ ꯑꯁꯤꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯈꯜꯅ ꯃꯄꯨꯡ ꯐꯥꯅ ꯁꯥꯒꯠꯆꯗꯨꯅ ꯏꯖꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤꯁꯤꯒꯤ ꯃꯃꯤꯡꯗꯤ ꯁꯥꯟꯊꯂꯦꯝꯕꯤ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯇꯨꯅ ꯏꯖꯕꯅꯤ꯫ ꯀꯔꯤꯒꯨꯝꯕ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯍꯧꯖꯤꯛ ꯇꯥꯃꯤꯟꯅꯔꯁꯤ ꯁꯥꯟꯊꯂꯦꯝꯕꯤ꯫ ꯑꯌꯨꯛ ꯉꯪꯒꯔꯥꯟꯅꯔꯕ ꯀꯣꯔꯧ ꯃꯍꯥꯛꯅ ꯈꯤꯡꯒꯥꯏꯔꯛꯄꯗꯤ ꯉꯥꯏꯍꯥꯛ ꯑꯣꯏꯈ꯭ꯔꯦ꯫ ꯅꯣꯡꯄꯣꯛ ꯃꯥꯏꯀꯩꯗꯒꯤ ꯆꯦꯛꯂꯥ ꯀꯌꯥꯅ ꯁꯪꯒꯨ ꯁꯪꯒꯨ ꯄꯥꯏꯔꯛꯂꯤ꯫ ꯃꯇꯝ ꯑꯁꯤꯃꯛ ꯀꯅꯥꯒꯨꯝꯕ ꯃꯊꯧ ꯆꯤꯟꯕ ꯀꯌꯥꯗꯤ ꯍꯨꯃꯥꯡ ꯑꯅꯞꯄꯤ ꯇꯥ ꯃꯈꯩ ꯊꯕꯛ ꯁꯨꯅꯔꯤ, ꯃꯁꯥ ꯃꯁꯥꯒꯤ ꯂꯧꯀꯣꯟ, ꯐꯧꯀꯣꯟ ꯑꯃꯗꯤ ꯃꯈꯣꯏꯒꯤ ꯏꯪꯈꯣꯜꯗ꯫ ꯑꯗꯨꯕꯨ ꯍꯧꯖꯤꯛ ꯐꯥꯎꯕ ꯃꯌꯥ ꯀꯥꯊꯣꯛꯈꯩ ꯅꯨꯡꯉꯥꯏꯅ ꯇꯨꯝꯂꯤ꯫ ꯀꯅꯥꯕꯨ? ꯊꯦꯝꯕꯨꯡꯗꯣ꯫ ꯃꯄꯥ ꯏꯕꯨꯡꯉꯣ ꯇꯣꯝꯅꯧꯁꯨ ꯍꯧꯖꯤꯛ ꯐꯥꯎꯕ ꯃꯌꯥꯗꯨ ꯀꯥꯊꯣꯛꯂꯒ ꯃꯪꯒꯣꯜ ꯐꯝꯃꯦꯜ ꯑꯗꯨꯗ ꯐꯝꯂꯒ ꯉꯥꯡꯂꯤ꯫ ꯃꯃꯥ ꯏꯕꯦꯝꯃ ꯇꯃꯨꯕꯤꯁꯨ ꯍꯧꯖꯤꯛ ꯁꯨꯃꯥꯡ ꯊꯤꯂꯣꯡꯗ ꯋꯥꯏ ꯇꯩꯕ ꯂꯣꯏꯔꯦ ꯍꯥꯏꯔꯒ ꯀꯔꯤ ꯀꯔꯤꯅꯣ ꯏꯪꯈꯣꯜꯗꯒꯤ ꯃꯅꯥ ꯃꯁꯤꯡ ꯍꯦꯛꯂꯒ ꯊꯣꯡꯅꯕ ꯍꯣꯠꯅꯔꯤ꯫ ꯇꯝꯅꯧꯅ, "ꯃꯃꯥ, ꯅꯆꯥꯅꯤꯄꯥꯁꯤꯕꯨ ꯍꯧꯖꯤꯛ ꯐꯥꯎꯕ ꯀꯝꯗꯧꯅꯤ ꯇꯧꯔꯤꯕꯁꯤꯗꯤ? ꯃꯃꯥꯅ ꯃꯃꯥꯟꯅꯕ ꯀꯌꯥꯗꯤ ꯌꯦꯡꯉꯨꯅꯦ, ꯃꯈꯨꯠꯇ ꯌꯣꯠꯄꯥꯛ ꯄꯥꯏꯔꯒ ꯂꯩꯔꯤꯕ ꯆꯥꯎꯔꯕ ꯂꯧꯀꯣꯜ ꯑꯃꯗꯤ ꯏꯪꯈꯣꯜꯁꯤꯡ ꯑꯁꯤꯗ ꯇꯧꯕ ꯆꯠꯅꯈ꯭ꯔꯦ꯫ ꯃꯁꯤ ꯑꯩꯅ ꯁꯥꯎꯔꯛꯂꯕꯗꯤꯅꯦ, ꯀꯌꯥ ꯅꯥꯇꯩ ꯆꯥꯔꯣꯏ꯫ ꯅꯪꯅ ꯅꯆꯥꯁꯤ ꯃꯇꯥꯡ ꯃꯇꯝ ꯆꯥꯅ ꯋꯥꯔꯛꯇꯗꯅ ꯇꯧꯔꯤꯕꯅꯤꯅꯦ꯫ ꯄꯨꯡ 9 ꯇꯥꯁꯤꯟꯈ꯭ꯔꯕꯅꯤ ꯍꯧꯖꯤꯛ꯫ ꯉꯥꯏꯍꯥꯛ ꯂꯩꯔꯕꯗꯤ ꯆꯥꯛꯆꯥ ꯃꯇꯝꯕꯨ ꯌꯧꯔꯛꯂꯒꯅꯤ꯫" ꯇꯃꯨꯕꯤꯅ, "ꯍꯣ, ꯑꯩꯁꯨ ꯈꯪꯖꯗ꯭ꯔꯦ꯫ ꯃꯄꯥꯅꯤꯗꯅ ꯑꯗꯨꯕꯨꯗꯤ꯫ ꯅꯍꯥꯟꯋꯥꯏ ꯅꯍꯥꯛꯁꯨ ꯅꯔꯤꯜ ꯌꯥꯝꯅ ꯇꯜꯂꯤ ꯀꯥꯏ ꯍꯥꯏꯕꯗꯥꯏꯅꯦ? ꯅꯪ ꯂꯧꯗꯨꯅ ꯇꯧꯔꯤꯕꯅꯤ꯫ ꯑꯩꯉꯣꯟꯗ ꯍꯥꯏꯔꯛꯀꯅꯨ, ꯅꯆꯥ ꯋꯥꯔꯛꯎ꯫" ꯃꯃꯥ ꯃꯆꯥ ꯆꯞ ꯃꯥꯟꯅꯈꯩ ꯃꯤꯆꯪ ꯆꯪꯅꯕꯒꯨꯝꯅ ꯇꯣꯟꯅꯧꯅꯗꯤ ꯎꯈ꯭ꯔꯦ꯫ "ꯇꯧꯔꯛꯂꯗꯝꯅꯤ ꯃꯁꯤꯒꯤ ꯅꯨꯄꯤꯁꯤꯃ꯫ ꯑꯩꯗ ꯍꯧꯒꯠꯂꯒ ꯆꯠꯆꯈ꯭ꯔꯦ ꯑꯩ꯫ ꯃꯆꯥꯅꯤꯄꯥ ꯀꯠꯇꯂꯥꯏ ꯆꯨꯕꯁꯤꯒ ꯂꯩꯃꯤꯟꯅꯒꯗꯕꯒꯤ ꯁꯔꯨꯛꯄꯨꯗꯤ ꯏꯊꯟꯗ ꯂꯝꯕꯣꯏꯈ꯭ꯔꯕꯅ ꯐꯔꯕꯣꯏ ꯅꯤꯡꯂꯦꯗ ꯑꯩ꯫" ꯐꯤ ꯃꯍꯥꯛꯀꯤ ꯈ꯭ꯋꯥꯡꯁꯤꯗ ꯌꯦꯠꯂꯤꯕ ꯈꯨꯗꯩꯗꯨ ꯐꯠ ꯂꯥꯎꯅ ꯀꯜꯂꯝꯂꯦ ꯍꯥꯏꯔꯒ ꯃꯍꯥꯛꯁꯨ ꯊꯣꯡꯒꯥꯜ ꯑꯗꯨꯝ ꯊꯣꯛꯈ꯭ꯔꯦ꯫ ꯃꯍꯥꯛꯀꯤ ꯅꯨꯄꯤ ꯇꯃꯨꯕꯤꯅ ꯁꯣꯜꯍꯧꯏ, "ꯆꯠꯈ꯭ꯔꯅꯤ ꯌꯦꯡꯉꯣ ꯃꯁꯤꯅ ꯂꯩꯄꯨꯡ ꯐꯝꯕ ꯑꯌꯨꯛꯁꯤꯗ꯫ ꯀꯝꯗꯧꯒꯗꯧꯔꯤꯕꯅꯣ ꯈꯪꯗꯦ ꯍꯥꯏꯕꯅꯤ꯫ ꯁꯨꯛ ꯆꯥꯎꯈ꯭ꯔꯕ ꯈꯨꯡꯒꯪ ꯑꯁꯤꯗ ꯂꯩꯔꯤꯕ ꯃꯤꯑꯣꯏ ꯑꯃꯠꯇ ꯑꯌꯨꯛ ꯍꯧꯖꯤꯛ ꯐꯥꯎꯕ ꯇꯨꯝꯗꯨꯅ ꯂꯩꯕ ꯌꯥꯎꯔꯝꯂꯣꯏ ꯍꯥꯏꯕꯅꯤ꯫ ꯏꯃꯥꯒꯤ ꯏꯕꯨꯡꯉꯣ ꯊꯦꯝꯕꯨꯡ!" ꯃꯌꯥꯗꯨ ꯀꯥꯊꯣꯛꯄ ꯃꯈꯩ ꯀꯟꯅ ꯀꯧꯔꯛꯂꯤ꯫ ꯃꯇꯝ ꯑꯁꯤꯗ ꯁꯪꯒꯣꯜꯗꯒꯤ ꯁꯟꯁꯨ ꯃꯣ ꯃꯣ ꯁꯖꯤꯛ ꯂꯥꯝꯃꯤ ꯍꯥꯏꯕꯒꯤ ꯃꯇꯥꯒꯨꯝ ꯈꯣꯡꯂꯛꯂꯤꯕꯅꯤ꯫ "ꯑꯁ, ꯑꯩꯈꯣꯏ ꯏꯃꯥꯁꯤꯃꯀꯣ, ꯉꯥꯏꯍꯥꯛꯇꯪ ꯇꯨꯝꯕꯗ ꯇꯨꯝꯐꯝ ꯈꯪꯉꯣꯏꯗꯕꯅꯤ꯫ ꯀꯝꯗꯧꯅꯤ ꯇꯧꯔꯤꯕꯁꯤꯗꯤ? ꯑꯁ, ꯃꯪꯗ ꯀꯌꯥꯗꯤ ꯅꯨꯡꯉꯥꯏꯈ꯭ꯔꯦ꯫ ꯃꯁꯛ ꯃꯇꯧ ꯐꯖꯕꯤ ꯑꯍꯨꯝꯗꯨꯅ ꯈꯨꯠꯀꯥꯁꯦ ꯁꯝꯗꯅ ꯑꯩꯁꯤꯕꯨ ꯐꯖꯈ꯭ꯔꯕ ꯂꯝꯄꯥꯛ ꯑꯗꯨꯗ ꯄꯨꯔꯦ ꯍꯥꯏꯔꯒ ꯏꯌꯥꯁꯤꯗ ꯊꯝꯕꯧ ꯏꯟꯕꯤꯕ ꯌꯥꯎ ꯏꯟꯕꯤ, ꯁꯤꯡꯖꯨ ꯕꯣꯔꯥꯒ ꯏꯟꯕꯤꯗꯅ ꯀꯌꯥꯗ ꯍꯥꯎꯅ ꯆꯥꯔꯨꯔꯦ꯫ ꯊꯪꯅꯕ ꯃꯤꯀꯨꯞꯇꯗꯤ ꯏꯃꯥꯒꯤ ꯈꯣꯜꯂꯩ ꯈꯣꯟꯗꯥꯁꯤ ꯇꯥꯔꯛꯇꯅ ꯃꯤꯀꯞ ꯊꯣꯛꯂꯛꯑꯦꯕ꯫ ꯍꯧꯗ ꯍꯧꯒꯠꯆꯈ꯭ꯔꯒꯦꯗ ꯑꯩ, ꯀꯗꯥꯏꯗꯅꯣꯃ ꯑꯃꯨꯛꯇ ꯎꯏꯔꯨꯒꯦ, ꯎꯈꯥꯗꯔ ꯀꯔꯤꯅꯣ?" ꯐꯨꯛ ꯍꯧꯒꯠꯂꯒ ꯃꯁꯝ ꯃꯀꯣꯛ ꯑꯗꯨ ꯏꯆꯥꯎ ꯆꯥꯎ ꯃꯈꯩ ꯍꯀꯥꯝ ꯋꯥ ꯋꯥ ꯆꯜꯂꯒ ꯍꯧꯒꯠꯂꯛꯏ꯫ ꯃꯃꯥꯁꯨ ꯑꯦꯟꯁꯥꯡ ꯑꯗꯨ ꯍꯦꯛꯄ ꯂꯣꯏꯔꯒ ꯁꯨꯃꯥꯡ ꯃꯌꯥꯏꯗꯨꯗ ꯑꯦꯟꯁꯥꯡꯗꯨ ꯃꯜꯂꯤ꯫ "ꯇꯧꯔꯤꯕꯁꯤ ꯌꯦꯡꯉꯨꯅꯤ ꯃꯁꯤꯒꯤ ꯑꯉꯥꯡꯁꯤꯕꯣ, ꯀꯔꯝ ꯂꯥꯛꯅꯒꯗꯧꯔꯤꯕꯅꯣ ꯈꯪꯗꯦ꯫ ꯏꯃꯥꯒꯤ ꯏꯕꯨꯡꯉꯣ, ꯊꯦꯝꯕꯨꯡꯗ ꯊꯦꯝꯕꯨꯡ ꯃꯥꯜꯂꯤꯍꯦ ꯅꯪ꯫ ꯅꯪꯕꯨ ꯍꯧꯖꯤꯛ ꯐꯥꯎꯕ ꯀꯩꯗꯧꯔꯤꯕꯅꯣ ꯍꯥꯏꯕꯅꯤ? ꯁꯟꯁꯤ ꯉꯁꯥꯏ ꯑꯌꯨꯛꯇꯒꯤ ꯁꯖꯤꯛ ꯍꯥꯞꯇ꯭ꯔꯤꯕꯅꯤ, ꯉꯔꯥꯡ ꯅꯄꯥꯅ ꯈꯔ ꯍꯥꯞꯄꯤꯔꯝꯕꯗꯨꯗꯒꯤ꯫ ꯅꯄꯥ ꯏꯕꯨꯡꯉꯣ ꯇꯣꯅꯥꯟꯕꯗꯨꯁꯨ ꯊꯣꯛꯈ꯭ꯔꯦ꯫ ꯆꯠꯂꯨ, ꯁꯖꯤꯛ ꯈꯔ ꯐꯥꯜꯂꯨꯆꯣ ꯏꯕꯨꯡꯉꯣ, ꯆꯔꯨꯁꯤꯗꯪ ꯆꯥꯕꯗ ꯁꯟꯁꯦ ꯃꯁꯥꯁꯤ ꯃꯆꯤ ꯑꯣꯏꯔꯔꯣꯏ꯫" "ꯏꯃꯥ, ꯁꯟꯁꯦ ꯃꯔꯥꯏꯅ ꯊꯥꯗꯣꯛꯈ꯭ꯔꯣ ꯍꯥꯏꯕꯁꯨ ꯌꯥꯗꯦ꯫ ꯁꯟ ꯁꯦꯜꯂꯤꯕ ꯃꯤꯗꯨꯗ ꯆꯍꯤꯗ ꯐꯧꯕꯣꯠ ꯑꯃꯅꯤ ꯀꯥꯔꯒ ꯁꯦꯜꯍꯟꯈ꯭ꯔꯁꯤꯁꯨ ꯌꯥꯗꯦ꯫ ꯀꯅꯥꯅ ꯑꯩꯕꯨ ꯁꯖꯤꯛ ꯐꯥꯟꯕ ꯉꯝꯃꯨꯗꯣꯏꯅꯣ? ꯊꯥꯡꯒꯣꯜꯅ ꯂꯦꯟꯕꯗ ꯂꯤꯟ ꯌꯥꯎꯔꯛꯂꯕꯗꯤ ꯂꯤꯟꯅ ꯆꯤꯛꯇꯅ ꯁꯤꯔꯣꯏꯗ꯭ꯔꯣ ꯏꯃꯥ?" "ꯍꯩ, ꯇꯥꯅꯤꯡꯗꯦꯀꯣ, ꯌꯥꯝꯅ ꯊꯨꯅ ꯆꯠꯂꯨ, ꯁꯖꯤꯛ ꯈꯔ ꯐꯥꯜꯂꯨꯆꯣ꯫" ꯃꯃꯥꯅ ꯍꯥꯏꯕꯒꯗꯨ ꯃꯋꯥ ꯂꯧꯕꯤꯗꯦ꯫ ꯁꯪꯒꯣꯜ ꯃꯆꯤꯗ ꯂꯩꯔꯤꯕ ꯆꯔꯨ ꯐꯨꯠꯅꯩ ꯅꯩꯔꯕꯗꯨ ꯈꯔ ꯂꯧꯊꯣꯛꯂꯒ ꯒꯤꯠ ꯅꯝꯁꯤꯜꯂꯤ꯫ ꯁꯟꯒꯤ ꯃꯔꯥꯏꯕꯛ ꯑꯗꯨꯗ ꯃꯈꯨꯠꯅꯒ ꯊꯤꯟꯗꯨꯅ, "ꯍꯩ, ꯌꯥꯝ ꯈꯣꯡꯉꯛꯀꯅꯨꯀꯣ, ꯇꯥꯅꯤꯡꯗꯦ꯫ ꯅꯆꯤꯟꯗ ꯐꯤꯕꯨꯟ ꯅꯝꯅꯤ, ꯅꯊꯤꯕꯣꯡ ꯂꯥꯎꯕ꯭ꯔꯕꯨ?" ꯍꯥꯏꯔꯝꯂꯦ ꯍꯥꯏꯔꯒ ꯃꯅꯤꯡ ꯄꯨꯈ꯭ꯔꯤ ꯑꯁꯣꯝꯗ ꯃꯍꯥꯛ ꯆꯪꯈ꯭ꯔꯦ꯫ ꯃꯆꯤꯜ ꯁꯦꯡꯒꯗꯧꯔꯤꯕ꯭ꯔꯥ, ꯃꯆꯤꯜ ꯁꯦꯡꯗꯕꯤ ꯃꯃꯥꯏ ꯇꯥꯊꯣꯛꯀꯗꯧꯔꯤꯕ꯭ꯔꯥꯒ ꯈꯪꯕ ꯅꯠꯇꯦ꯫ ꯃꯇꯝꯗꯤ ꯑꯗꯨꯃꯛ ꯍꯧꯖꯤꯟꯈꯤ꯫ ꯅꯨꯃꯤꯠꯁꯤꯒꯤ ꯌꯥꯆꯪꯂꯛꯄ ꯃꯇꯝꯁꯨ ꯑꯣꯏꯁꯤꯟꯈꯤ꯫ ꯅꯣꯡꯐꯨꯟ ꯉꯥꯟꯕꯗꯒꯤ ꯊꯣꯛꯈꯤꯕ ꯃꯄꯨꯔꯣꯏꯕꯗꯣ ꯆꯥꯛ ꯑꯌꯨꯛꯀꯤ ꯆꯥꯗꯈꯩ ꯍꯧꯖꯤꯛ ꯐꯥꯎꯕ ꯍꯟꯖꯤꯜꯂꯛꯇ꯭ꯔꯤ꯫ ꯇꯥꯃꯨꯕꯤꯗꯤ ꯆꯥꯛꯈꯨꯝ ꯑꯗꯨꯗ ꯄ꯭ꯔꯣꯛ ꯄ꯭ꯔꯣꯛ ꯆꯥꯈꯩ ꯉꯥꯡꯂꯤ꯫ ꯃꯆꯥꯅꯤꯄꯥꯁꯨ ꯅꯥꯀꯜ ꯑꯗꯨꯗ ꯐꯝꯅ ꯆꯥꯛ ꯉꯥꯏꯔꯤꯕꯅꯤ꯫ "ꯏꯃꯥ, ꯁꯟꯁꯦ ꯅꯍꯥꯗ ꯈꯔ ꯐꯧꯕꯨꯠ ꯈꯔ ꯀꯥꯔꯒ ꯄꯤꯊꯣꯛꯈꯤꯕꯅ ꯐꯔꯣꯏꯗ꯭ꯔꯣ? ꯅꯨꯡꯇꯤꯒꯤ ꯃꯈꯣꯏꯗ ꯁꯦꯜꯍꯟꯕꯅ ꯐꯅꯤ꯫ ꯑꯁ, ꯑꯩꯅ ꯁꯨꯝ ꯅꯨꯡꯇꯤꯒꯤ ꯁꯖꯤꯛ ꯄꯤꯖꯕꯗꯣ ꯑꯩ ꯉꯝꯗ꯭ꯔꯦꯕ, ꯏꯃꯥ꯫" "ꯏꯁ, ꯉꯝꯃꯤꯗꯀꯣ ꯏꯕꯨꯡꯉꯣ꯫ ꯅꯪꯅ ꯀꯔꯤ ꯅꯣꯡꯃꯇ ꯁꯖꯤꯛ ꯃꯀꯥ ꯑꯃ ꯐꯥꯟꯕꯤꯔꯕ꯭ꯔꯣ? ꯆꯔꯨ ꯐꯨꯅꯩ ꯅꯩꯕꯗꯣ ꯄꯤꯖꯗꯅ ꯇꯧꯔꯤꯕ ꯅꯠꯇ꯭ꯔꯣ? ꯁꯟꯁꯦ ꯅꯍꯥꯗ ꯀꯥꯒꯗꯕ ꯐꯧꯕꯨꯠ ꯑꯃꯗꯨꯅ ꯇꯛꯂꯒ ꯆꯥꯔꯕꯗꯤ ꯀꯌꯥꯗꯤ ꯍꯥꯎꯈ꯭ꯔꯅꯤ? ꯀꯌꯥꯝ ꯀꯨꯏꯅ ꯆꯠꯀꯅꯤ? ꯅꯄꯥ ꯅꯆꯥꯅ ꯃꯅꯤꯡ ꯃꯃꯥꯡ ꯍꯣꯇ꯭ꯔꯣꯡ ꯍꯣ, ꯑꯩꯅ ꯈꯔ ꯂꯤꯛꯁꯟ ꯀꯨꯞꯁꯟꯕꯗꯒꯤ ꯅꯠꯇ꯭ꯔꯣ ꯌꯨꯝꯁꯤ ꯌꯨꯝ ꯑꯣꯏꯅ ꯄꯥꯜꯂꯤꯕꯁꯦ?" ꯉꯥꯡꯕ ꯆꯞ ꯂꯦꯞꯂꯒ ꯊꯣꯛꯈ꯭ꯔꯦꯗꯣ꯫ ꯇꯧꯔꯤꯁꯤ ꯌꯦꯡꯉꯣ, ꯑꯩꯈꯣꯏ ꯏꯃꯥꯁꯤ ꯂꯤꯛꯃꯟꯗꯅꯅꯦ, ꯃꯈꯨꯠ ꯈꯨꯕꯥꯛꯁꯤꯕꯨ ꯀꯣꯂꯤꯡ ꯀꯥꯔꯕꯅꯤ꯫ ꯉꯥꯡ ꯉꯥꯡꯗꯅ ꯊꯣꯛꯈ꯭ꯔꯦ꯫ ꯁꯣꯜꯍꯧꯏ ꯃꯍꯥꯛꯀꯤ ꯃꯃꯥ ꯇꯥꯃꯨꯕꯤꯗꯨꯅ꯫ ꯀꯝꯗꯧꯒꯅꯤ ꯇꯧꯔꯤꯕꯁꯤꯗꯤ? ꯏꯄꯨꯔꯣꯏꯕꯅꯤ ꯂꯟ ꯊꯨꯝ ꯁꯝꯄꯇꯤ ꯌꯥꯝꯅ ꯂꯩ ꯍꯥꯏꯗꯨꯅ ꯏꯃꯥ ꯏꯄꯥꯅ ꯑꯩꯕꯨ ꯅꯝꯐꯨꯗ ꯄꯤꯁꯤꯟꯕꯤꯔꯛꯂꯦ꯫ ꯍꯧꯖꯤꯛꯇꯤ ꯀꯥꯏꯅꯅꯤꯁꯨ ꯑꯗꯨ ꯅꯠꯇꯦ, ꯏꯆꯥꯁꯨ ꯆꯥꯎꯔꯦ꯫ ꯂꯝ ꯁꯝꯄꯇꯤ ꯌꯥꯝ ꯂꯩꯔꯕꯁꯨ ꯃꯔꯤꯟꯁꯤ ꯇꯟꯗꯅ ꯆꯥꯎꯈ꯭ꯔꯕ ꯂꯧꯀꯣꯟ ꯀꯌꯥꯁꯨ ꯃꯤꯉꯣꯟꯗ ꯎꯍꯜꯂꯦ꯫ ꯂꯧꯀꯣꯟꯗꯨꯗ ꯅꯠꯇꯅ ꯆꯥꯎꯈ꯭ꯔꯕ ꯏꯪꯈꯣꯜ ꯀꯌꯥ ꯂꯩꯔꯤꯕꯗꯨꯁꯨ ꯀꯅꯥꯅꯕꯨ ꯎꯗꯧꯔꯤꯕꯅꯣ? ꯅꯥꯄꯤ ꯍꯥꯖꯪꯅ ꯑꯗꯨꯃꯛ ꯀꯨꯝꯕꯤ ꯀꯥꯂꯦꯟ ꯅꯥꯏꯗꯅ ꯂꯩꯔꯤꯕꯁꯤꯅꯤ꯫ ꯑꯁ, ꯑꯩꯕꯨ ꯑꯣꯟꯊꯣꯛꯅ ꯋꯥꯅ ꯉꯥꯡꯅꯈ꯭ꯔꯒꯅꯤꯗꯀꯣ ꯏꯆꯥ ꯅꯤꯄꯥꯁꯦ꯫ ꯑꯋꯥꯡꯒꯤ ꯏꯪꯈꯣꯜ ꯑꯆꯧꯕꯗꯨꯁꯨ ꯃꯃꯥꯡꯒꯤ ꯃꯇꯝꯗꯗꯤ ꯆꯨꯒ ꯊꯥꯔꯝꯕꯅꯤ꯫ ꯃꯈꯥꯒꯤ ꯏꯪꯈꯣꯜ ꯑꯆꯧꯕꯗꯨꯁꯨ ꯃꯉꯥꯏꯔꯦ, ꯄꯥꯟꯒ ꯊꯥꯔꯝꯕꯅꯤ꯫ ꯑꯗꯨꯕꯨ ꯍꯧꯖꯤꯛꯇꯤ ꯀꯔꯤꯗ ꯇꯥꯔꯦ? ꯅꯥꯄꯤ ꯁꯤꯡꯅꯥꯅ ꯍꯦꯛꯇ ꯈꯨꯗꯨꯝ ꯆꯟꯅ ꯍꯧꯔꯒ ꯂꯩꯔꯦ꯫ ꯍꯥꯏꯁꯨ ꯍꯥꯏꯕꯅꯤ, ꯏꯆꯥ ꯅꯤꯄꯥꯁꯦ ꯑꯩꯒꯤꯗꯤ ꯍꯦꯛ ꯄꯣꯛꯆꯕ ꯏꯆꯥꯅꯤꯀꯣ꯫ ꯑꯍꯜ ꯂꯃꯟꯁꯤꯡꯅ ꯍꯥꯏꯅꯕ ꯂꯩ, ꯃꯔꯤꯜ ꯐꯅ ꯇꯜꯂꯕꯁꯨ ꯂꯧꯁꯤꯡꯅ ꯋꯥꯔꯛꯀꯗꯕꯅꯤ ꯍꯥꯏꯗꯅ꯫ ꯏꯆꯥ ꯅꯤꯄꯥꯁꯤ ꯍꯌꯦꯡꯗꯤ ꯏꯪꯈꯣꯜ ꯑꯁꯣꯝꯗ ꯇꯧꯍꯜꯂꯨꯗꯕ ꯌꯥꯗꯦ꯫ ꯃꯍꯥꯛꯅ ꯁꯨꯝ ꯂꯩꯔꯒꯗꯤ ꯀꯝꯗꯧꯅꯤ ꯑꯩꯈꯣꯏꯗꯤ? ꯃꯆꯤꯜ ꯁꯣꯜꯂꯤ ꯃꯇꯝ ꯑꯁꯤꯗ ꯔꯥꯒꯒ ꯈꯔ ꯋꯥꯡꯈꯠ ꯏꯁꯩ ꯉꯪꯂꯦ ꯍꯥꯏꯔꯒ ꯆꯪꯉꯛꯂꯤ ꯃꯄꯥ ꯏꯕꯨꯡꯉꯣ ꯇꯣꯅꯧꯗꯤ꯫ ꯀꯔꯤ ꯏꯁꯩꯅꯣ ꯉꯪꯂꯤꯕꯗꯨꯁꯨ ꯁꯨꯔꯒ ꯇꯥꯕꯣꯏ ꯇꯥꯗꯕꯣꯏ ꯄ꯭ꯔꯠ ꯐꯥꯎꯖꯤꯜꯂꯛꯂꯦ ꯍꯥꯏꯔꯒ ꯃꯁꯥꯗꯣ ꯍꯥꯏꯔꯪ ꯍꯥꯏꯔꯪꯂꯗꯅ ꯒꯟꯖꯥ ꯆꯤꯡꯂꯨꯕꯒꯤ, "ꯃꯃꯥ, ꯆꯥꯛ ꯂꯣꯏꯗ꯭ꯔꯤꯕ꯭ꯔꯥ ꯅꯪꯕꯣ? ꯑꯩ ꯆꯥꯛ ꯆꯥꯗꯦ ꯍꯥꯏꯕ ꯈꯪꯗ꯭ꯔꯤꯕ ꯅꯠꯇ꯭ꯔꯣ? ꯉꯁꯥꯏ ꯑꯌꯨꯛꯇꯒꯤ ꯊꯣꯡꯕ ꯆꯥꯛꯄꯨ ꯅꯨꯃꯤꯗꯥꯡ ꯋꯥꯏꯔꯝꯁꯤꯐꯥꯎ ꯂꯣꯏꯔꯝꯗ꯭ꯔꯤꯅꯦ ꯅꯪ꯫" ꯃꯁꯤ ꯍꯥꯏꯗꯨꯅ ꯆꯪꯁꯤꯜꯂꯤ꯫ ꯃꯍꯥꯛꯀꯤ ꯅꯨꯄꯤꯅ ꯐꯨꯛ ꯍꯧꯒꯠꯂꯒ ꯐꯠ ꯂꯥꯎꯅ ꯍꯦꯛ ꯏꯟꯕꯗ ꯄꯗ꯭ꯔꯥꯛ ꯍꯦꯛꯇꯃꯛ ꯇꯥꯏ꯫ ꯒꯟꯖꯥꯗꯣ ꯍꯥꯏꯒꯠꯇꯅ ꯊꯛꯆꯤꯜꯂꯛꯂꯕ ꯖꯥꯠꯅꯤ꯫ ꯃꯍꯤ ꯃꯔꯥꯡꯁꯨ ꯈꯔ ꯌꯥꯎꯔꯤ ꯄꯣꯠꯅꯤ ꯃꯍꯥꯛꯅ ꯆꯥꯔꯛꯂꯤꯕ ꯊꯛꯂꯛꯂꯤꯕꯗꯣ꯫ ꯇꯨꯃꯤꯟꯅ ꯂꯩ꯫ ꯉꯥꯏꯍꯥꯛꯇꯪ ꯇꯔꯪ ꯆꯠꯂꯒ ꯇꯃꯨꯕꯤꯅ, "ꯅꯤꯄꯥ ꯅꯪꯅ ꯃꯩꯕꯣ ꯄꯥꯏꯗꯅ ꯂꯥꯛꯇꯅ ꯂꯪꯅꯤꯀꯣ ꯅꯪ꯫" ꯁꯤ ꯍꯥꯏꯔꯝꯂꯒ ꯃꯍꯥꯛꯁꯨ ꯆꯥꯛꯇꯣ ꯌꯥꯏꯔꯝꯂꯦ ꯍꯥꯏꯔꯒ ꯄꯔꯞ ꯄꯔꯞ ꯊꯣꯛꯈ꯭ꯔꯦ꯫ ꯇꯁꯦꯡꯅ ꯍꯥꯏꯔꯕꯗꯤ ꯏꯃꯨꯡ ꯑꯁꯤ ꯀꯥꯡꯈꯣꯡ ꯆꯥꯏꯕ ꯏꯃꯨꯡ ꯍꯥꯏꯕꯗꯨ ꯑꯣꯏꯔꯤ꯫ ꯃꯈꯣꯏ ꯑꯍꯨꯝꯈꯛ ꯇꯔꯛ ꯇꯔꯛ ꯂꯩꯖꯔꯕꯁꯨ ꯀꯅꯥꯅꯁꯨ ꯀꯅꯥꯒꯤ ꯑꯋꯥꯕ ꯈꯪꯅꯗꯦ꯫ ꯋꯥꯔꯤꯕ ꯍꯥꯏꯕꯕꯨ ꯇꯃꯨꯕꯤ ꯃꯍꯥꯛ ꯈꯛꯇꯅꯤ ꯏꯃꯨꯡ ꯑꯁꯤꯕꯨ ꯐꯩꯒꯥꯛ ꯐꯩꯅ ꯍꯣꯠꯅꯕꯗ꯫ ꯅꯥꯀꯜ ꯑꯃꯔꯣꯝꯗꯅ ꯑꯃꯨꯛ ꯀꯝꯗꯧꯔꯤꯕ? ꯁꯤꯛꯂꯕ ꯊꯦꯡꯂꯕ ꯑꯍꯤꯡꯒꯤ ꯃꯇꯝꯗꯨ ꯌꯧꯁꯤꯜꯂꯛꯂꯕ ꯀꯥꯟꯗ, ꯅꯤꯄꯥ ꯅꯍꯥ ꯃꯈꯣꯏ ꯃꯉꯥ ꯇꯔꯨꯛ ꯑꯗꯣ ꯂꯥꯛꯂꯦ ꯍꯥꯏꯔꯒ ꯀꯔꯤꯅꯣ ꯈꯪꯗꯕ ꯑꯁꯥꯡꯕ ꯄꯣꯠꯁꯛ ꯑꯃꯁꯨ ꯊꯥꯡꯂꯒ ꯄꯨꯔꯛꯂꯤ꯫ ꯀꯗꯥꯏꯗꯅꯣ ꯃꯈꯣꯏꯅ ꯄꯨꯔꯛꯂꯤꯕꯁꯤ? ꯅꯥꯄꯤ ꯍꯥꯕꯨꯡꯁꯨ ꯃꯔꯥꯡ ꯀꯥꯏꯅ ꯍꯧꯔꯗꯕ ꯀꯔꯤꯒꯨꯝꯕ ꯃꯐꯝ ꯑꯃꯗ ꯄꯨꯁꯟꯈꯤ꯫ ꯊꯥꯕꯜꯒꯤ ꯃꯉꯥꯜ ꯈꯔ ꯈꯔ ꯌꯦꯜꯂꯛꯄ ꯃꯇꯝ ꯑꯗꯨꯗ ꯃꯈꯣꯏꯅ ꯇꯧꯔꯤꯕꯗꯣ ꯀꯅꯥꯅꯁꯨ ꯈꯪꯕ ꯅꯠꯇꯦ꯫ ꯂꯝꯒ ꯆꯥꯎꯅ ꯆꯥꯎꯅ ꯂꯩꯅꯕ ꯏꯪꯈꯣꯜ ꯃꯔꯥꯡ ꯀꯥꯏꯕ ꯑꯣꯏꯕꯅꯤꯅ꯫ ꯅꯥꯀꯜ ꯑꯃꯔꯣꯝꯗꯅ ꯅꯣꯡꯉꯥꯜꯂꯝꯗꯥꯏꯒꯤ ꯄꯨꯡꯖꯥ ꯃꯇꯝ ꯑꯁꯤꯗ ꯊꯦꯃꯨꯡ ꯑꯗꯣ ꯃꯃꯥꯏ ꯃꯃꯤꯠ ꯑꯗꯨ ꯍꯨꯃꯥꯡ ꯏꯀꯥ ꯀꯥꯈꯩ ꯃꯪꯂꯥꯟ ꯑꯃꯗ ꯃꯪꯇꯥꯎꯔꯝꯃꯤ꯫ ꯃꯆꯤꯜꯗꯁꯨ ꯑꯁꯨꯝꯅ ꯃꯨꯔꯨꯝ ꯃꯨꯔꯨꯝ ꯁꯣꯜꯂꯤ, "ꯏꯃꯥ, ꯏꯃꯥ, ꯏꯃꯥ" ꯍꯥꯏꯗꯨꯅ꯫ ꯃꯍꯥꯛꯀꯤ ꯄꯤꯕꯥ ꯀꯥ ꯑꯁꯤꯒ ꯃꯃꯥ ꯃꯄꯥꯅ ꯂꯩꯔꯤꯕ ꯀꯥ ꯑꯗꯨꯒ ꯈꯔ ꯃꯈꯩꯗꯤ ꯂꯥꯞꯅꯔꯤꯕꯅꯤ꯫ ꯃꯍꯥꯛꯅ ꯁꯣꯜꯂꯤꯕꯗꯨ ꯀꯅꯥꯁꯨ ꯇꯥꯗ꯭ꯔꯕꯣꯏ꯫ ꯑꯌꯨꯛ ꯉꯟꯇꯥ ꯑꯉꯟꯕꯗ ꯇꯃꯨꯕꯤꯗꯨ ꯍꯧꯒꯠꯂꯦ ꯍꯥꯏꯔꯒ ꯌꯨꯝꯒꯤ ꯁꯨꯃꯥꯡ ꯊꯦꯂꯣꯡ ꯋꯥꯏ ꯁꯤꯠ ꯂꯝꯁꯦꯡ ꯇꯧꯕꯗ ꯃꯆꯥꯅꯤꯄꯥꯗꯨ ꯉꯁꯤꯗꯤ ꯀꯔꯤ ꯅꯨꯃꯤꯠꯅꯣ ꯈꯪꯗꯦ ꯊꯣꯡꯒꯥꯜ ꯑꯗꯣꯝꯗꯒꯤ ꯊꯣꯔꯛꯂꯝꯃꯤ꯫ ꯃꯆꯥꯅꯤꯄꯥꯒꯤ ꯃꯑꯣꯡ ꯑꯗꯨ ꯎꯕꯗ ꯃꯌꯥ ꯀꯥꯈꯩ ꯃꯆꯥꯅꯤꯄꯥꯗ ꯌꯦꯡꯂꯤ꯫ "ꯏꯃꯥꯒꯤ ꯏꯕꯨꯡꯉꯣ, ꯅꯪꯕꯨ ꯀꯔꯣꯝ ꯃꯥꯏꯀꯩ ꯄꯥꯡꯂꯨꯔꯤꯕꯅꯣ? ꯑꯌꯨꯛ ꯉꯟꯇꯥ ꯑꯁꯤꯗ ꯃꯪꯂꯥ ꯇꯥꯏꯕꯪꯂꯅꯤ ꯑꯩꯕꯣ꯫ ꯅꯍꯥꯛꯅ ꯆꯍꯤ 21 ꯁꯨꯔꯛꯂꯕꯁꯤ ꯐꯥꯎꯕ ꯅꯣꯡꯃꯇ ꯑꯁꯨꯝꯅ ꯉꯟꯅ ꯍꯧꯒꯠꯄ ꯏꯃꯥꯗꯤ ꯈꯪꯗ꯭ꯔꯤꯅꯦ ꯅꯪꯕꯣ꯫" ꯈꯨꯝꯃꯝꯗꯦ, ꯃꯃꯥꯗ ꯍꯥꯏꯔꯞ ꯌꯦꯡꯂꯝꯃꯤ ꯍꯥꯏꯔꯒ ꯆꯪꯈꯤ꯫ ꯀꯔꯤꯒꯤꯗꯃꯛ ꯃꯍꯥꯛꯅ ꯉꯟꯇꯥꯅ ꯍꯧꯒꯠꯂꯤꯕꯅꯣ? ꯃꯃꯥꯅꯁꯨ ꯃꯊꯟꯇ ꯋꯥꯍꯪ ꯑꯃ ꯑꯣꯏ꯫ ꯇꯁꯦꯡꯅ ꯍꯥꯏꯔꯕꯗꯤ ꯃꯍꯥꯛꯅ ꯉꯟꯇꯥꯅ ꯍꯧꯒꯠꯂꯤꯕꯁꯤ ꯃꯍꯥꯛ ꯇꯨꯝꯊꯕ ꯌꯥꯗꯗꯅ ꯇꯧꯈ꯭ꯔꯤꯕꯅꯤ꯫ ꯅꯍꯥꯟ ꯃꯈꯩꯗꯤ ꯅꯨꯃꯤꯠꯅ ꯀꯔꯣꯡ ꯆꯥꯛ ꯌꯨꯡꯂꯕ ꯀꯥꯟꯗ ꯍꯧꯒꯠꯄꯅꯤ꯫ ꯃꯃꯥꯁꯨ ꯉꯁꯤꯗꯤ ꯈꯥ ꯆꯤꯛꯇꯅ ꯋꯥꯍꯩ ꯈꯔꯗꯨ ꯍꯥꯏꯒꯦ ꯍꯥꯏꯗꯅ ꯉꯥꯏꯗꯨꯅ ꯂꯩꯔꯤꯕꯅꯤ꯫ ꯑꯌꯨꯛ ꯉꯟꯇꯥ ꯑꯁꯤꯗ ꯃꯍꯥꯛ ꯌꯣꯠꯄꯥꯛ ꯑꯃ ꯄꯥꯏꯔꯒ ꯃꯆꯥꯅꯤꯄꯥꯒꯤ ꯀꯥꯗ ꯆꯪꯉꯛꯏ꯫ "ꯏꯃꯥ, ꯀꯔꯤꯅꯣ ꯌꯣꯠꯄꯥꯛ ꯄꯨꯁꯤꯜꯂꯒ ꯑꯩꯒꯤ ꯀꯥꯗ ꯆꯪꯉꯛꯏꯕꯁꯤꯕꯣ? ꯑꯩꯒꯤ ꯀꯥꯁꯦ ꯇꯩꯕ ꯇꯟꯗꯅ ꯇꯧꯈꯥꯏꯒꯦ ꯍꯥꯏꯔꯤꯕ꯭ꯔꯣ?" "ꯏꯃꯥꯒꯤ ꯏꯕꯨꯡꯉꯣ, ꯅꯠꯇꯦꯅꯦ, ꯅꯪꯕꯨ ꯑꯌꯨꯛ ꯉꯟꯇꯥꯗꯁꯨ ꯊꯣꯛꯂꯨꯔꯤ, ꯀꯔꯤꯃꯇ ꯇꯥꯗꯕ꯭ꯔꯥ ꯍꯥꯏꯕꯅꯤꯅꯦ ꯏꯃꯥꯒꯤ ꯏꯕꯨꯡꯉꯣ꯫" "ꯀꯔꯤꯅꯣ ꯏꯃꯥꯅ ꯍꯥꯏꯔꯤꯕꯁꯤꯕꯣ? ꯇꯥꯕ ꯍꯥꯏꯔꯤꯕꯁꯤꯕꯣ? ꯀꯔꯤ ꯄꯥꯎꯒ ꯂꯩꯔꯒꯦ? ꯃꯆꯥꯅꯤꯄꯥꯒꯤ ꯀꯥ ꯇꯧꯊꯣꯛꯂꯒ ꯁꯅꯥ ꯌꯥꯏꯒ ꯐꯨꯝꯃꯤ ꯀꯥꯏꯅꯒ ꯍꯥꯏꯅꯕꯒ ꯂꯩꯔꯤꯕ꯭ꯔꯕ ꯏꯃꯥ?" ꯃꯆꯥꯅꯤꯄꯥꯅ ꯅꯥꯞ ꯆꯥꯗꯨꯅ ꯈꯨꯝꯂꯛꯂꯤꯕꯗꯨꯒ ꯁꯧꯔꯥꯡꯅꯅ ꯇꯃꯨꯕꯤꯅ ꯍꯥꯏꯔꯛꯏ, "ꯏꯃꯥꯒꯤ ꯏꯕꯨꯡꯉꯣ, ꯑꯇꯩ ꯀꯔꯤꯁꯨ ꯅꯠꯇꯦꯅꯦ꯫ ꯑꯩꯈꯣꯏꯒꯤ ꯑꯋꯥꯡꯒꯤ ꯏꯪꯈꯣꯜ ꯃꯃꯥꯡꯗ ꯆꯨ ꯊꯥꯈꯤꯕꯗꯣ, ꯃꯗꯨꯗꯨꯗ ꯅꯍꯥꯛ, ꯅꯪꯕꯨ ꯑꯃꯨꯛꯇꯁꯨ ꯈꯪꯗꯕ꯭ꯔꯥꯅꯦ? ꯅꯄꯥ ꯏꯕꯨꯡꯉꯣꯅꯁꯨ ꯍꯥꯏꯗꯅ ꯂꯩꯀꯥꯏ ꯃꯤꯌꯥꯝꯁꯤꯅ ꯈꯪꯅꯔꯕꯅꯤ꯫ ꯏꯪꯈꯣꯜ ꯑꯗꯨ ꯇꯧꯗꯅ, ꯂꯩꯕꯥꯛ ꯑꯗꯨ ꯈꯣꯒꯥꯏꯗꯅ, ꯏꯪꯈꯣꯜ ꯑꯗꯨꯗ ꯃꯅꯤ ꯌꯥꯏ ꯁꯅꯥ ꯂꯨꯄꯥ ꯀꯌꯥ ꯐꯪꯕꯁꯤꯡ ꯅꯁꯥ ꯅꯁꯥꯒꯤ ꯑꯣꯏꯖꯧ ꯑꯣꯏꯗꯅ ꯍꯥꯏꯈ꯭ꯔꯤꯕꯅꯤ꯫" "ꯀꯔꯤ ꯍꯥꯏꯕ ꯏꯃꯥ? ꯅꯣꯛꯄꯨ ꯅꯣꯛꯅꯤꯡꯉꯤꯗ꯫ ꯑꯩꯈꯣꯏ ꯄꯥꯕꯅ ꯂꯩꯀꯥꯏ ꯃꯤꯁꯤꯡꯁꯤꯗ ꯍꯥꯏꯈ꯭ꯔꯤꯕ ꯏꯪꯈꯣꯜꯗꯨꯗ ꯁꯅꯥ ꯂꯨꯄꯥ ꯐꯨꯝꯃꯦꯅ꯫ ꯑꯄꯪꯕ ꯀꯅꯥꯅꯣ ꯇꯧꯖꯔꯨꯁꯅꯨ꯫ ꯑꯩꯗꯤ ꯇꯜꯂꯤꯀꯣ ꯏꯃꯥ꯫" "ꯇꯧꯔꯤꯁꯤ ꯌꯦꯡꯉꯨꯅꯦ, ꯃꯥꯅ ꯑꯃꯨꯛ ꯑꯁꯦꯡꯕ ꯁꯥꯏ ꯍꯥꯏꯕꯅꯤ꯫" "ꯏꯃꯥꯒꯤ ꯏꯕꯨꯡꯉꯣ, ꯑꯁꯦꯡꯕꯅꯤꯅꯦ꯫ ꯅꯄꯥꯅ ꯍꯧꯖꯤꯛꯅꯦ ꯂꯟ ꯊꯨꯝ ꯁꯝꯄꯇꯤ ꯃꯌꯥꯝ ꯂꯩꯔꯕꯁꯨ ꯃꯈꯨꯠꯇ ꯇꯔꯦꯠ ꯁꯦꯟꯖꯥ ꯄꯥꯏꯗ꯭ꯔꯤꯕꯒꯤ ꯃꯔꯝ ꯅꯪ ꯈꯪꯗꯦ꯫ ꯅꯄꯨ ꯅꯕꯦꯟ ꯑꯗꯨꯅ ꯅꯗꯧ ꯍꯣꯏ ꯂꯩꯔꯤꯉꯩ ꯃꯇꯝꯗꯒꯤ ꯍꯧꯅ ꯑꯋꯥꯡꯒꯤ ꯆꯨ ꯊꯥꯕ ꯏꯪꯈꯣꯜꯁꯦ, ꯃꯁꯤꯗ ꯂꯩꯕꯥꯛꯇꯣ ꯈꯔ ꯂꯨꯊꯅ ꯍꯦꯛꯇ ꯐꯨꯝꯃꯝꯕ ꯖꯥꯠꯅꯤꯗ, ꯁꯅꯥ ꯂꯨꯄꯥ ꯍꯦꯛ ꯁꯦꯟꯌꯥꯏ ꯁꯦꯡꯀꯣꯛ ꯀꯌꯥꯁꯨ꯫ ꯅꯄꯥ ꯏꯕꯨꯡꯉꯣꯅꯅꯦ ꯅꯍꯥꯟꯇ ꯍꯥꯏꯔꯤꯕꯅꯤ꯫ ꯑꯩꯗꯤ ꯅꯪ ꯇꯥꯔꯕꯣꯏ ꯈꯜꯂꯨꯗꯅ ꯉꯁꯥꯏ ꯑꯌꯨꯛ ꯆꯠꯈ꯭ꯔꯤꯕꯗꯣ ꯑꯗꯣꯝꯗ ꯑꯣꯏꯔꯕꯣꯏ ꯅꯤꯡꯂꯨꯔꯤꯕꯅꯤꯅꯦ꯫" "ꯀꯔꯤ ꯍꯥꯏꯕ ꯏꯃꯥ? ꯁꯦꯟꯌꯥꯏ ꯁꯦꯡꯀꯣꯛ ꯍꯥꯏꯕ? ꯁꯦꯟꯌꯥꯏ ꯁꯦꯡꯀꯣꯛ ꯍꯥꯏꯔꯤꯕꯁꯤꯕꯨ ꯃꯃꯥꯡ ꯆꯍꯤꯗ ꯑꯋꯥꯡꯒꯤ ꯇꯥ ꯏꯕꯣꯇꯣꯝꯕꯤ ꯍꯣꯏꯒꯤ ꯏꯪꯈꯣꯜꯗꯒꯤ ꯐꯪꯉꯤ ꯍꯥꯏꯗꯨꯅ ꯇꯧꯕ ꯁꯅꯥ ꯃꯆꯨꯒꯤ ꯈꯨꯕꯥꯛꯃꯨꯛ ꯄꯥꯛꯄ ꯁꯦꯟꯀꯣꯛꯇꯨꯔꯅꯤ ꯏꯃꯥ?" "ꯃꯥꯅꯤꯅꯦ, ꯃꯥꯅꯤꯅꯦ, ꯏꯃꯥꯒꯤ ꯏꯕꯨꯡꯉꯣ꯫ ꯃꯣꯏꯁꯨ ꯃꯗꯨ ꯐꯪꯈꯤꯕꯗꯒꯤ ꯍꯥꯟꯅꯒꯤ ꯌꯨꯝꯕꯥꯟꯗꯨ ꯅꯠꯇ꯭ꯔꯦ, ꯅꯪ ꯎꯔꯤꯕ ꯅꯠꯇ꯭ꯔꯣ? ꯑꯗꯨꯒꯨꯝꯕꯅꯦ, ꯂꯤꯁꯤꯡ ꯂꯤꯁꯤꯡ ꯅꯄꯨ ꯈꯣꯏ, ꯅꯕꯣꯛ ꯈꯣꯏ, ꯅꯗꯧꯒꯤ ꯃꯇꯝꯗꯒꯤ ꯍꯧꯅ ꯑꯋꯥꯡꯒꯤ ꯆꯨ ꯊꯥꯕ ꯏꯪꯈꯣꯜꯁꯤꯗ ꯐꯨꯝꯃꯝꯃꯤ ꯍꯥꯏꯔꯤꯕꯅꯤꯅꯦ꯫ ꯑꯗꯨꯕꯨ ꯏꯕꯨꯡꯉꯣ, ꯅꯪꯅ ꯌꯥꯝꯅ ꯂꯨꯅ ꯇꯧꯗ꯭ꯔꯒꯕꯁꯨ, ꯏꯆꯥꯅ ꯇꯜꯂꯕꯗꯤꯅꯦ, ꯈꯔ ꯈꯔ ꯈꯛꯇꯃꯛ ꯈꯣꯠꯂꯒ ꯊꯤꯔꯨꯆꯣ꯫ ꯐꯪꯂꯕꯗꯤꯅꯦ, ꯏꯃꯥꯒꯤ ꯏꯕꯨꯡꯉꯣ ꯅꯪ ꯅꯄꯨꯟꯁꯤ ꯆꯨꯞꯄ ꯐꯝꯖꯥ ꯆꯥꯒꯗꯧꯔꯤꯕꯅꯤꯅꯦ꯫ ꯀꯔꯤꯁꯨ ꯋꯥꯔꯣꯏꯗꯧꯔꯤꯕꯅꯤ꯫" ꯃꯃꯥꯅ ꯌꯥꯝꯅ ꯃꯥꯅ ꯍꯥꯏꯅ ꯊꯦꯝꯃꯛꯄꯗꯨꯗ ꯃꯍꯥꯛꯁꯨ ꯋꯥꯈꯜ ꯑꯃ ꯂꯥꯛꯏ꯫ ꯃꯃꯥꯡ ꯆꯍꯤꯗꯁꯨ ꯍꯥꯏꯈꯤꯕ ꯃꯍꯥꯛꯅ ꯇꯥ ꯏꯕꯣꯇꯣꯝꯕꯤ ꯑꯗꯨꯅ ꯐꯪꯈꯤꯕ ꯂꯩꯕꯅꯤ꯫ "ꯍꯩꯁ, ꯑꯩꯁꯨ ꯊꯕꯛ ꯁꯨꯅꯤꯡꯗꯨꯅ ꯅꯨꯡꯉꯥꯏꯕ ꯍꯥꯏꯕꯗꯨ ꯄꯥꯝꯃꯤꯀꯣ꯫ ꯂꯝ ꯂꯩꯔꯤꯕꯁꯤꯡꯁꯤꯅꯗꯤ ꯀꯩꯗꯧꯔꯨꯅꯤ? ꯈꯨꯠꯇꯗꯤ ꯇꯔꯦꯠ ꯁꯦꯟꯖꯥꯗꯤ ꯄꯥꯏꯗꯅ꯫ ꯑꯗꯨꯗꯤ, ꯏꯃꯥ, ꯑꯗꯨꯗꯤ ꯑꯩ꯫" "ꯆꯠꯂꯣ, ꯆꯠꯂꯣ, ꯏꯃꯥꯒꯤ ꯏꯕꯨꯡꯉꯣ꯫ ꯅꯪ ꯌꯣꯠꯄꯥꯛꯁꯦ ꯄꯥꯏꯔꯒꯅꯦ, ꯊꯤꯔꯨꯆꯣ꯫ ꯏꯃꯥꯁꯨ ꯂꯥꯡꯇꯛꯅꯗꯅ ꯂꯩꯔꯝꯕꯅꯤ꯫ ꯅꯪ ꯑꯃ ꯂꯩꯅ ꯏꯃꯥꯅ ꯌꯣꯠꯄꯥꯛ ꯄꯥꯏꯔꯒ ꯃꯗꯨꯗ ꯆꯠꯂꯨꯕ ꯍꯥꯏꯕꯗꯣ ꯐꯠꯇꯦ ꯍꯥꯏꯗꯅ ꯑꯍꯜ ꯂꯃꯟꯅꯁꯨ ꯍꯥꯏ꯫" "ꯐꯔꯦ ꯏꯃꯥ, ꯑꯩ ꯆꯠꯂꯨꯈꯤꯒꯦ꯫" ꯃꯆꯥꯅꯤꯄꯥꯁꯤ ꯇꯁꯦꯡꯅ ꯍꯥꯏꯔꯕꯗ ꯋꯥ ꯉꯥꯡꯕꯗ ꯈꯔ ꯁꯤꯡꯕ ꯃꯥꯟꯕꯒꯤ ꯋꯥꯅꯤ꯫ ꯑꯃꯔꯣꯝꯗꯗꯤ ꯌꯥꯝꯅ ꯄꯪꯈ꯭ꯔꯕ ꯅꯤꯄꯥꯅꯤ꯫ ꯁꯨꯝ ꯇꯧꯅ ꯊꯦꯝꯕꯨꯡ ꯌꯣꯠꯄꯥꯛ ꯑꯗꯨ ꯃꯔꯦꯡꯕꯥꯜ ꯊꯥꯡꯒꯠꯂꯦ ꯍꯥꯏꯔꯒ ꯂꯝꯕꯤ ꯂꯝꯈꯥꯡꯗ ꯃꯤꯅ ꯀꯧ ꯉꯥꯡꯕ ꯃꯉꯣꯟꯗ ꯇꯉꯛ ꯇꯉꯛ ꯌꯦꯡꯕꯒꯗꯨ ꯊꯧꯁꯥꯗꯈꯩ ꯃꯈꯣꯏꯒꯤ ꯑꯋꯥꯡ ꯏꯪꯈꯣꯜ ꯑꯗꯨ ꯇꯝꯅ ꯂꯥꯛꯂꯝꯃꯤ꯫ ꯏꯪꯈꯣꯜꯒꯤ ꯃꯆꯤꯜ ꯑꯗꯨ ꯌꯧꯔꯕ ꯀꯥꯟꯗ ꯏꯪꯈꯣꯜ ꯅꯨꯡ ꯑꯗꯨꯗ ꯌꯦꯡꯕꯗ ꯃꯁꯥꯗꯨ ꯇꯨ ꯆꯨꯡꯏ꯫ "ꯑꯁꯤꯕꯨ ꯑꯩꯈꯣꯏꯒꯤ ꯏꯪꯈꯣꯜꯂꯅꯦ? ꯄꯨꯡꯁꯣꯡ ꯁꯣꯡꯂꯒ ꯂꯩꯔꯝꯂꯤꯕꯁꯤꯕꯨ? ꯏꯃꯥꯅ ꯁꯦꯟꯌꯥꯏ ꯁꯤꯡꯀꯣꯛ ꯃꯁꯤꯗ ꯂꯩꯔꯝꯅꯤ ꯍꯥꯏꯁꯤꯕꯨ? ꯑꯗꯨꯒ ꯂꯩꯀꯥꯏ ꯃꯤ ꯈꯪꯉꯦꯁꯨ ꯍꯥꯏ, ꯀꯅꯥꯝꯇꯁꯨ ꯂꯥꯛꯄ ꯎꯗꯦ꯫ ꯍꯣꯏꯗ, ꯑꯩꯅ ꯍꯥꯟꯅ ꯐꯪꯍꯧꯕꯅ ꯐꯩꯗ꯫ ꯑꯩꯈꯣꯏ ꯄꯥꯕꯅ ꯍꯥꯏꯈ꯭ꯔꯕꯗꯤ ꯃꯈꯣꯏꯁꯨ ꯂꯥꯛꯆꯔꯁꯅꯤꯗ꯫ ꯁꯦꯟꯌꯥꯏ ꯁꯤꯡꯀꯣꯛ ꯍꯥꯏꯁꯤꯗꯕꯨ, ꯑꯁ, ꯑꯩ ꯑꯃꯅꯤꯗ ꯑꯣꯏꯔꯕꯁꯨ ꯐꯪꯍꯧꯗꯕ ꯌꯥꯗꯦ꯫" ꯍꯥꯏꯔꯒ ꯊꯦꯝꯕꯨꯡ ꯏꯄꯪ ꯄꯪꯈꯩ ꯃꯍꯥꯛ ꯄ꯭ꯔꯞ ꯄ꯭ꯔꯞ ꯆꯪꯂꯦ ꯍꯥꯏꯔꯒ ꯏꯪꯈꯣꯜꯗꯨꯒꯤ ꯃꯇꯥꯏ ꯑꯃꯗꯒꯤ ꯂꯩꯕꯥꯛ ꯇꯧꯕ ꯍꯧꯔꯝꯃꯤ꯫ ꯀꯅꯥꯒꯨꯝꯕ ꯑꯃꯗ ꯑꯣꯏꯔꯝꯂꯕꯗꯤ ꯃꯃꯥꯁꯤꯅ ꯑꯣꯏꯗꯕ ꯉꯥꯡꯂꯤꯕꯅꯤ ꯍꯥꯏꯕꯗꯨ ꯑꯗꯨꯃꯛ ꯈꯪꯈ꯭ꯔꯒꯗꯕꯅꯤ꯫ ꯑꯗꯨꯕꯨ ꯃꯄꯥꯜ ꯏꯄꯥꯜ ꯊꯣꯛꯇꯅ ꯑꯗꯨꯃꯛ ꯃꯌꯨꯝꯗꯨꯗ ꯁꯨꯔꯨ ꯁꯨꯔꯨ ꯅꯩꯁꯤꯜꯂꯒ ꯇꯨꯝꯕꯒ ꯆꯥꯕꯒꯗ ꯇꯧꯔꯒ ꯂꯩꯕ ꯊꯦꯝꯕꯨꯡ ꯃꯍꯥꯛꯅꯗꯤ ꯃꯃꯥꯅ ꯉꯥꯡꯂꯤꯕꯗꯨꯗ ꯈꯪꯉꯝꯗꯦ꯫ ꯅꯨꯡꯁꯥꯅꯒ ꯆꯞ ꯌꯨꯡꯂꯛꯄ ꯄꯨꯡ 12ꯒꯤ ꯄꯨꯡꯐꯝ ꯑꯗꯨ ꯐꯥꯎꯕ ꯇꯧꯕꯅꯤ ꯃꯈꯣꯏꯒꯤ ꯏꯪꯈꯣꯜ꯫ ꯀꯔꯤꯁꯨ ꯐꯪꯕ ꯀꯧꯕ ꯂꯩꯇꯦ꯫ ꯐꯪꯕꯨ ꯐꯪꯂꯕꯗꯤ ꯍꯦꯛꯇ ꯇꯧꯔꯒꯦꯗ ꯍꯥꯏꯗꯅ ꯃꯍꯥꯛꯅ ꯇꯧꯔꯤ꯫ ꯃꯈꯣꯏꯒꯤ ꯏꯪꯈꯣꯜ ꯃꯄꯥ ꯂꯥꯟꯅ ꯃꯤꯑꯣꯏ ꯑꯃꯠꯇ ꯂꯥꯛꯄ ꯎꯕ ꯌꯥꯗꯦ꯫ "ꯏꯪꯈꯣꯜ ꯆꯪꯂꯛꯀꯅꯨ, ꯅꯈꯣꯏ ꯀꯅꯥꯝꯇ ꯆꯪꯂꯛꯄ ꯌꯥꯔꯣꯏ" ꯍꯥꯏꯗꯅ ꯍꯦꯛꯇ ꯂꯦꯞꯄꯒ ꯂꯥꯛꯎ, ꯃꯤꯅ ꯆꯪꯂꯛꯇ꯭ꯔꯕꯁꯨ꯫ ꯂꯝꯕꯤꯗ ꯆꯠꯅꯕ ꯑꯆꯠ ꯑꯋꯣꯡꯁꯤꯡꯅꯗꯤ "ꯉꯥꯎꯔ ꯃꯥꯜꯂꯦꯅꯦ ꯃꯁꯤ ꯑꯉꯥꯡꯁꯦ" ꯍꯥꯏꯗꯨꯅ ꯁꯣꯟꯅꯔꯒ ꯆꯠꯅꯈꯤꯕ ꯉꯥꯛꯇꯅꯤ꯫ ꯑꯃꯔꯣꯝꯗꯅ ꯃꯃꯥꯁꯨ ꯅꯨꯡꯁꯥꯗꯤ ꯊꯤꯔꯤꯕꯅꯤ, ꯑꯗꯨꯕꯨ ꯀꯇꯜ ꯂꯥꯏ ꯆꯨꯕ ꯃꯤꯅ ꯁꯨꯗꯣꯛꯇꯨꯅ ꯁꯨꯔꯛꯄ ꯊꯕꯛ ꯍꯥꯏꯕꯁꯤꯗꯕꯨ ꯀꯥ ꯑꯣꯈꯥꯛ ꯑꯃ ꯍꯦꯜꯂꯤ ꯍꯥꯏꯅꯔꯤꯕꯅꯤ꯫ ꯃꯍꯥꯛꯁꯨ ꯁꯨꯖꯁꯅꯨ, ꯆꯥꯃꯟꯗꯅ ꯃꯁꯥꯗꯨ ꯅꯣꯏꯗꯅꯇ ꯂꯩꯔꯔꯕꯅꯤ, ꯀꯔꯤꯕꯨ ꯆꯥꯅꯤꯡꯉꯝꯗꯣꯏꯅꯣꯗ ꯍꯥꯏꯗꯨꯅ ꯇꯔꯥꯏ ꯇꯔꯥꯏꯅ ꯂꯩꯊꯣꯛꯂꯝꯃꯤ꯫ ꯃꯄꯥ ꯏꯕꯨꯡꯉꯣꯁꯨ ꯃꯆꯥ ꯀꯗꯥꯏ ꯆꯠꯈꯤꯒ ꯍꯪꯕꯒ ꯅꯠꯇꯦ꯫ ꯅꯣꯡꯉꯥꯜꯂꯛꯄꯒ ꯀꯔꯤ ꯀꯔꯤꯅꯣ ꯈꯔ ꯆꯥꯁꯤꯟ ꯊꯛꯆꯤꯜꯂꯒ ꯂꯩꯄꯨꯡ ꯐꯝꯕ ꯊꯣꯛꯈ꯭ꯔꯤꯕꯅꯤ꯫ ꯃꯁꯤꯅ ꯍꯣꯔꯦꯜ ꯌꯥꯆꯪꯂꯛꯄꯗ ꯒꯟꯖꯥ ꯉꯥꯎꯗꯅ ꯌꯨ ꯈꯔ ꯊꯛꯆꯤꯜꯂꯒ ꯂꯥꯛꯀꯗꯧꯔꯤꯕꯅꯤ꯫ ꯃꯁꯤꯅꯤ ꯃꯈꯣꯏꯒꯤ ꯌꯨꯝꯕꯥꯟ꯫ ꯅꯨꯡꯊꯤꯜ ꯇꯞ ꯌꯨꯡꯁꯤꯜꯂꯛꯄꯁꯤꯗ ꯃꯍꯥꯛꯁꯨ ꯋꯥꯔꯦ ꯍꯥꯏꯗꯨꯅ ꯃꯁꯤ ꯑꯃꯗ ꯄꯣꯊꯥꯔꯤ꯫ ꯏꯪꯈꯣꯜ ꯑꯁꯤꯁꯨ ꯈꯖꯤꯛ ꯈꯔ ꯏꯪꯈꯣꯜ ꯅꯠꯇꯦ, ꯆꯥꯎꯈ꯭ꯔꯕ ꯏꯪꯈꯣꯜꯅꯤ꯫ ꯂꯧ ꯄꯔꯤ 5ꯃꯨꯛꯀꯤ ꯆꯥꯡꯗ ꯆꯥꯎꯕ ꯏꯪꯈꯣꯜ꯫ ꯃꯍꯥꯛꯅ ꯌꯣꯠꯄꯥꯛ ꯃꯆꯥ ꯑꯁꯤꯒ ꯇꯧꯔꯨꯔꯤꯕꯅꯤ ꯐꯪꯒꯅꯤꯗꯅ ꯂꯥꯛꯂꯤꯕꯁꯤꯕꯨ꯫ ꯃꯁꯤꯗꯕꯨ ꯁꯤꯡꯉꯦ ꯀꯅꯥꯅ ꯍꯥꯏꯒꯗꯧꯔꯤꯕꯅꯣ? ꯑꯁ, ꯋꯥꯔꯦꯗ ꯍꯩ꯫ ꯑꯩꯁꯨ ꯐꯅꯌꯥꯝ ꯁꯥꯡꯅꯗꯤ ꯇꯧꯕꯅꯤ ꯍꯩ꯫ ꯐꯪꯕ ꯀꯧꯕ ꯂꯩꯇꯦꯅꯦ꯫ ꯑꯁ, ꯋꯥꯔꯦ꯫ ꯃꯐꯝꯁꯤꯗ ꯉꯥꯏꯍꯥꯛꯄꯨ ꯄꯣꯊꯥꯈꯤꯅꯦ꯫ ꯉꯁꯤꯗꯤ ꯅꯍꯥꯟꯋꯥꯏ ꯑꯩꯅꯒ ꯄꯤꯛꯂꯤꯉꯩ ꯃꯇꯝꯗ ꯕꯥꯕꯥꯅ ꯃꯔꯦꯡꯕꯥꯅ ꯇꯣꯡꯍꯜꯂꯒ ꯁꯥꯟꯅꯗꯨꯅ ꯆꯠꯈꯤꯕꯗꯣ ꯅꯤꯡꯁꯤꯡꯉꯛꯏꯗ꯫ ꯃꯇꯝꯗꯨꯗꯗꯤ ꯃꯁꯤꯒꯤ ꯏꯪꯈꯣꯜꯁꯦ ꯆꯨ ꯌꯥꯝꯅ ꯊꯥꯔꯝꯃꯤ꯫ ꯆꯨꯗꯣ ꯑꯩꯅ ꯅꯤꯡꯉꯥꯏ ꯇꯧꯔꯒ ꯆꯨꯕꯨꯝ ꯑꯅꯤꯒ ꯆꯥꯊꯣꯛꯄꯗꯣ ꯑꯩꯈꯣꯏ ꯄꯥꯕꯅꯒ ꯆꯥꯎ ꯆꯥꯎ ꯍꯥꯏꯗꯅꯒ ꯊꯦꯛꯂ ꯊꯦꯛꯂꯒ ꯄꯤꯖꯔꯛꯈꯤꯕꯅꯤ꯫ ꯍꯧꯖꯤꯛꯇꯕꯨ ꯅꯤꯡꯁꯤꯡꯉꯛꯏ꯫ ꯆꯨ ꯄꯜꯂꯒ ꯆꯥꯛꯄꯨ ꯂꯥꯝꯃꯛꯏꯗ꯫ ꯑꯩꯕꯨ ꯆꯥꯛ ꯆꯥꯔꯨꯕꯅ ꯐꯒꯗꯧꯔꯤꯕ ꯖꯥꯠꯂꯥ? ꯍꯣꯏꯗ ꯍꯣꯏ, ꯀꯔꯤꯒꯤ ꯁꯦꯟꯌꯥꯏ ꯁꯦꯡꯀꯣꯛ ꯑꯃ ꯐꯪꯗ꯭ꯔꯤꯐꯥꯎꯗꯤ ꯌꯨꯝꯗ ꯍꯜꯂꯔꯣꯏꯗ ꯑꯩ꯫ ꯀꯩꯗꯧꯖꯔꯨꯅꯤꯒꯦ? ꯃꯄꯥ ꯀꯅꯥꯅ ꯃꯣꯗꯣ ꯂꯩꯁꯤꯟꯗꯣꯏꯅꯣ? ꯑꯩꯁꯨ ꯅꯣꯡ ꯐꯥꯗꯣꯛꯇꯤ ꯑꯁꯨꯝ ꯍꯦꯛ ꯊꯦꯡꯊꯔꯕꯁꯨ ꯀꯅꯥꯅ ꯀꯩ ꯍꯥꯏꯔꯨꯅꯤꯒꯦ? ꯏꯁꯥꯒꯤ ꯂꯝ ꯏꯪꯈꯣꯜꯕꯨ꯫ ꯉꯥꯏꯍꯥꯛꯇꯪ ꯑꯁꯨꯝꯅ ꯅꯤꯡꯁꯥ ꯁꯣꯔ ꯁꯥꯡꯅ ꯍꯣꯟꯗꯣꯛꯂꯦ ꯍꯥꯏꯔꯒ ꯃꯍꯥꯛ ꯌꯣꯠꯄꯥꯛ ꯑꯗꯨ ꯄꯥꯏꯔꯒ ꯃꯐꯝ ꯑꯗꯨ ꯁꯨꯝ ꯇꯧꯅ ꯇꯧꯅ ꯌꯦꯡꯂꯛꯄ ꯃꯇꯝꯗ ꯈꯖꯤꯛ ꯍꯦꯛ ꯅꯣꯡꯆꯨꯞ ꯃꯥꯏꯀꯩꯗ ꯆꯪꯁꯤꯟꯕꯒ ꯀꯔꯤꯒꯨꯝꯕ ꯂꯩꯕꯥꯛ ꯑꯁꯤ ꯇꯧꯊꯣꯛꯈꯤꯕꯒꯨꯝ ꯀꯩꯒꯨꯝ ꯈꯔꯗꯤ ꯂꯩꯔꯤ꯫ ꯑꯗꯨꯕꯨ ꯑꯄꯪꯕ ꯃꯍꯥꯛꯅꯗꯤ ꯈꯪꯕ ꯅꯠꯇꯦꯀꯣ꯫ ꯃꯤꯅ ꯍꯥꯟꯅ ꯇꯧꯔꯝꯕꯣꯏ ꯀꯩꯕꯣꯏ ꯃꯔꯝꯒ ꯂꯩꯔꯝꯃꯤ ꯀꯥꯏꯗꯣ ꯁꯣꯞ ꯁꯣꯞ ꯍꯦꯛꯇ ꯌꯥꯟꯁꯟꯕꯅꯤ ꯃꯍꯥꯛꯇꯤ꯫ ꯃꯄꯥ ꯆꯥꯅꯔꯤꯅ ꯃꯍꯥꯛꯅ ꯁꯣꯞ ꯍꯥꯏꯗꯨꯅ ꯈꯖꯤꯛ ꯌꯥꯟꯈꯤꯕꯒ ꯃꯍꯥꯛꯀꯤ ꯌꯣꯠꯄꯥꯛ ꯃꯌꯥꯗꯨꯗ ꯉꯥꯡꯁꯪ ꯉꯥꯡꯕ ꯀꯔꯤꯒꯨꯝꯕ ꯃꯍꯤ ꯃꯅꯥꯏ ꯈꯔ ꯄꯛꯂꯛꯂꯝꯃꯤ꯫ ꯌꯣꯠꯇꯨ ꯊꯥꯡꯒꯠꯂꯒ ꯃꯍꯥꯛꯅ ꯌꯦꯡꯕꯗ ꯀꯔꯤꯅꯣ ꯍꯥꯏꯗꯅ ꯃꯈꯨꯠꯇꯨꯅ ꯃꯥꯔꯨꯕꯗ ꯂꯩꯃꯥꯏꯗꯒꯤ ꯏ ꯕ꯭ꯔꯨ ꯕ꯭ꯔꯨ ꯀꯥꯈꯠꯂꯛꯂꯤꯕꯗꯨ ꯎꯏ꯫ ꯃꯗꯨꯗꯒꯤ ꯃꯍꯥꯛꯁꯨ ꯈꯪꯕꯣꯏ ꯄꯥꯈꯠꯄꯣꯏ ꯀꯩꯕꯣꯏ ꯃꯈꯨꯠ ꯑꯗꯨꯅ ꯍꯣꯠꯂꯒ ꯌꯦꯡꯂꯨꯕ ꯃꯇꯝꯗꯗꯤ ꯃꯤꯑꯣꯏꯕꯒꯤ ꯃꯥꯏꯊꯣꯡ ꯃꯥꯟꯕ ꯑꯃꯈꯛ ꯅꯤꯡꯁꯥ ꯁꯔꯨ ꯐꯨ ꯐꯨ ꯀꯥꯝꯅ ꯍꯣꯜꯂꯒ ꯂꯩꯔꯝꯂꯤꯕꯗꯨ ꯎꯏ꯫ ꯈꯪꯄ꯭ꯔꯦꯛ ꯈꯪꯕꯅꯤ ꯃꯥ ꯌꯣꯠꯄꯥꯛ ꯑꯗꯨ ꯂꯪꯊꯣꯛꯂꯝꯂꯒ ꯐꯅꯌꯥꯝ ꯁꯥꯡꯅ ꯆꯦꯜꯂꯤ꯫ ꯊꯪꯅꯕ ꯃꯤꯀꯨꯞꯇ ꯍꯧꯖꯤꯛꯀꯤꯗꯨꯕꯨ ꯍꯥꯏꯗꯨꯅ ꯈꯜꯂꯛꯄꯗ ꯑꯃꯨꯛꯀꯁꯨ ꯍꯟꯖꯟꯅ ꯌꯦꯡꯂꯨꯒꯦ ꯍꯥꯏꯕ ꯋꯥꯈꯜ ꯑꯃꯗꯨ ꯂꯥꯛꯂꯕ ꯑꯣꯏꯔꯦ꯫ ꯀꯩꯅꯣ ꯍꯧꯖꯤꯛꯀꯤꯗꯨꯕꯨ? ꯑꯩꯕꯨ ꯚꯨꯠꯂ ꯂꯥꯏꯔꯥ ꯍꯧꯖꯤꯛꯀꯤꯗꯨꯕꯨ? ꯂꯥꯏꯗꯤ ꯑꯣꯏꯔꯣꯏꯗ꯫ ꯏ ꯊꯣꯛꯏꯅꯦ꯫ ꯑꯗꯨꯒ ꯃꯅꯥꯇꯣꯟ ꯃꯄꯥꯗꯨꯁꯨ ꯐꯨ ꯐꯨ ꯍꯥꯏꯗꯨꯅ ꯀꯥꯝꯍꯧꯏ꯫ ꯑꯗꯨꯕꯨ ꯃꯤ ꯅꯠꯇ꯭ꯔꯅꯦ? ꯑꯩ ꯆꯪꯁꯤꯜꯂꯒ ꯑꯗꯨꯝ ꯌꯦꯡꯉꯨꯒꯦꯗ꯫ ꯇꯞꯅ ꯇꯞꯅ ꯆꯪꯁꯤꯜꯂꯛꯏ꯫ ꯃꯃꯤꯠꯇꯨꯅ ꯎꯔꯨꯕ ꯃꯇꯝꯗꯗꯤ ꯃꯁꯥꯗꯣ ꯐꯤꯕꯝ ꯑꯃ ꯇꯧꯔꯤ꯫ ꯍꯩꯁ, ꯁꯤ ꯃꯤꯅꯤꯗ, ꯃꯤꯅꯤꯗ, ꯃꯛꯂꯥꯛꯀꯗ ꯅꯤꯛꯂꯛꯂꯕꯅꯤ꯫ ꯃꯇꯥꯡ ꯆꯥꯗ꯭ꯔꯤꯈꯩ ꯃꯍꯥꯛꯁꯨ ꯃꯄꯥꯟ ꯖꯣꯔꯣ ꯖꯣꯔꯣ ꯃꯍꯥꯛꯅ ꯁꯦꯠꯂꯤꯕ ꯈꯨꯗꯩꯒꯗꯣ ꯆꯣꯠꯈꯩ ꯊꯣꯛꯆꯤꯜꯂꯛꯏ꯫ ꯃꯇꯝꯁꯤꯗ ꯈꯪꯍꯧꯗꯅ ꯑꯌꯣ ꯅꯍꯦ ꯆꯦꯟꯕꯒꯨꯝ ꯑꯦ ꯑꯦ ꯍꯥꯏꯕ ꯁꯣꯡꯊꯥꯡꯅꯕ ꯈꯣꯟꯖꯦꯜ ꯈꯔ ꯊꯣꯔꯛꯂꯦ꯫ ꯈꯪꯍꯧꯗꯅ ꯊꯦꯝꯕꯨꯡ ꯃꯥ ꯆꯦꯟꯕꯁꯨ ꯉꯝꯗ, ꯃꯐꯝ ꯑꯗꯨꯗ ꯆꯪꯁꯤꯟꯕꯗꯨ ꯉꯝꯗ, ꯃꯌꯨꯡꯒ ꯆꯤꯠꯈꯩ ꯂꯦꯞꯄꯒ ꯂꯩꯔꯤꯉꯩꯗꯨꯗ ꯐꯨꯛ ꯂꯥꯎꯅ ꯍꯧꯒꯠꯂꯛꯄꯅꯤ꯫ ꯃꯁꯝꯒꯤ ꯁꯥꯡ ꯁꯥꯡꯂꯗꯅ ꯇꯅꯧ ꯇꯅꯧꯔꯕꯤ ꯁꯛꯇꯝ ꯑꯗꯨꯒ ꯃꯥꯏꯊꯣꯡ ꯑꯗꯨꯗ ꯏꯐꯨꯜ ꯏꯅꯥꯏꯑꯣꯏ ꯂꯩꯕꯥꯛ ꯈꯔ ꯄꯛꯂꯒ ꯃꯃꯤꯠꯇꯨ ꯎꯏꯔꯨꯝ ꯎꯏꯔꯨꯝ ꯍꯧꯒꯠꯂꯛꯄꯗꯨꯗꯗꯤ ꯊꯦꯝꯕꯨꯡꯗꯤ ꯂꯣꯏꯔꯦ꯫ "ꯑꯣ ꯏꯃꯥ!" ꯍꯥꯏꯗꯅ ꯄꯗ꯭ꯔꯥꯛ ꯅꯤꯡꯒꯣꯡ ꯌꯩ ꯂꯩꯃꯥꯏꯗ ꯇꯥꯁꯤꯟꯕꯅꯤ꯫ ꯊꯪꯅꯕ ꯃꯤꯀꯨꯞꯇ ꯅꯨꯄꯤꯗꯣ ꯃꯀꯣꯛ ꯉꯥꯎꯔꯤ ꯉꯥꯎꯔꯤ ꯑꯀꯣꯏꯕꯗꯨꯗ ꯌꯦꯡꯉꯛꯏ꯫ ꯉꯁꯥꯏ ꯊꯦꯝꯕꯨꯡꯅ ꯌꯥꯜꯂꯨꯔꯤꯕꯗꯨꯗꯤ ꯅꯨꯄꯤ ꯑꯗꯨꯒꯤ ꯌꯦꯠ ꯊꯪꯕ ꯃꯐꯥꯏꯒꯟꯒꯤ ꯃꯆꯤ ꯑꯃꯗꯅꯤ꯫ ꯃꯗꯨꯗꯒꯤ ꯏꯁꯨ ꯍꯧꯖꯤꯛ ꯂꯦꯞꯄ ꯂꯩꯇꯅ ꯊꯣꯔꯛꯂꯤ꯫ ꯊꯪꯅꯕ ꯃꯤꯀꯨꯞꯇ ꯅꯨꯄꯤ ꯑꯗꯣ ꯄꯗ꯭ꯔꯥꯛ ꯂꯥꯎꯅ ꯂꯩꯃꯥꯏꯗꯨꯗ ꯇꯥꯁꯤꯟꯈ꯭ꯔꯦ꯫ ꯊꯦꯝꯕꯨꯡꯁꯨ, "ꯀꯔꯤꯅꯣ ꯃꯁꯤꯕꯨ, ꯃꯪꯂ ꯇꯥꯏꯕꯪꯂ? ꯏꯃꯥꯅ ꯄꯣꯛꯄꯗꯒꯤ ꯇꯥꯖꯗ꯭ꯔꯤꯅꯦ꯫ ꯂꯩꯕꯥꯛ ꯇꯧꯕꯗ ꯃꯤ ꯌꯥꯎꯔꯛꯄ ꯍꯥꯏꯔꯤꯁꯤꯕꯣ꯫ ꯁꯦꯟꯌꯥꯏ ꯁꯦꯟꯀꯣꯛ ꯇꯧ ꯍꯥꯏꯗꯅ ꯏꯃꯥꯅ ꯊꯥꯔꯛꯏ꯫ ꯑꯗꯨꯒꯗꯤ ꯃꯤ ꯅꯨꯄꯤ ꯑꯣꯏꯅ ꯌꯥꯎꯔꯛꯏꯅ ꯁꯤꯗꯤ꯫ ꯑꯁ, ꯏꯃꯥꯅ ꯅꯨꯄꯤ ꯄꯥꯝꯕꯤꯒ ꯊꯥꯖꯥꯠꯂꯅꯤ ꯑꯩꯈꯣꯏꯒꯤ ꯏꯪꯈꯣꯜꯁꯤꯕꯣ? ꯀꯔꯤꯅꯣ ꯑꯩꯅ ꯇꯧꯔꯤꯁꯤꯕꯣ?" ꯃꯆꯤꯜ ꯑꯗꯨꯗ ꯃꯨꯔꯨꯝ ꯃꯨꯔꯨꯝ ꯁꯣꯜꯂꯒ ꯆꯪꯁꯤꯜꯂꯒ ꯌꯦꯡꯉꯤ꯫ ꯊꯥꯖꯃꯟꯗꯗꯅ ꯃꯍꯥꯛ ꯃꯈꯨꯠ ꯑꯗꯨꯅꯁꯨ ꯇꯥ ꯄꯥꯏꯔꯨꯔꯦ꯫ ꯃꯗꯨꯗꯒꯤ ꯃꯍꯥꯛꯅ ꯄꯥꯏꯁꯦꯟꯕꯗꯨꯗ ꯅꯨꯄꯤ ꯑꯗꯨ ꯈꯔꯒ ꯆꯩꯅꯥ ꯐꯪꯂꯤꯉꯩꯗꯨꯗ ꯑꯌꯣꯟ ꯍꯦꯠꯆꯜꯂꯛꯏ꯫ "ꯍꯩꯁ, ꯃꯁꯤꯗꯤ ꯃꯤꯅꯤꯗꯅ꯫ ꯃꯥꯒꯤ ꯃꯈꯣꯡꯁꯤꯗꯁꯨ ꯏ ꯊꯣꯛꯂꯦ꯫ ꯁꯤꯗꯤ ꯃꯥꯒꯤ ꯈꯨꯗꯩ ꯃꯆꯦꯠ ꯑꯃ ꯌꯣꯠꯀꯤ ꯃꯌꯥ ꯑꯗꯨꯗ ꯖ꯭ꯔꯦꯠ ꯂꯥꯎꯅ ꯈꯔ ꯁꯦꯒꯥꯏꯔꯦ" ꯍꯥꯏꯔꯒ ꯅꯨꯄꯤꯗꯨꯒꯤ ꯏ ꯊꯣꯛꯂꯤꯕ ꯃꯐꯥꯏꯒꯟ ꯃꯄꯥ ꯑꯗꯨꯗ ꯃꯍꯥꯛꯅ ꯈꯖꯤꯛ ꯌꯦꯠꯁꯤꯟꯕꯤ꯫ ꯃꯗꯨꯗꯒꯤ ꯃꯍꯥꯛ ꯊꯪꯅꯕ ꯃꯤꯀꯨꯞꯇ ꯋꯥꯈꯜ ꯑꯃ ꯂꯥꯛꯂꯗꯨꯅ ꯌꯣꯠꯄꯥꯛ ꯑꯗꯨ ꯃꯐꯝ ꯑꯗꯨꯋꯥꯏꯗ ꯑꯗꯨꯃꯛ ꯂꯪꯊꯣꯛꯂꯝꯂꯒ ꯅꯨꯄꯤ ꯑꯗꯨꯕꯨ ꯃꯍꯥꯛꯅ ꯄꯝꯂꯒ ꯃꯌꯨꯝ ꯃꯥꯏꯀꯩ ꯇꯝꯅ ꯂꯥꯛꯂꯝꯃꯤ꯫ ꯃꯔꯥꯏꯕꯛ ꯐꯕꯅ ꯅꯨꯡꯊꯤꯜ ꯅꯨꯃꯤꯠ ꯆꯞ ꯌꯨꯡꯕ ꯃꯇꯝ ꯑꯁꯤꯗꯗꯤ ꯃꯤ ꯐꯣꯡꯗꯤ ꯂꯥꯏꯔꯗꯅ ꯇꯨꯃꯤꯠ ꯀꯥꯡꯕꯨ ꯃꯈꯣꯏꯒꯤ ꯂꯩꯔꯛ ꯑꯃꯗꯤ ꯏꯪꯈꯣꯜ ꯑꯗꯨꯗꯒꯤ ꯃꯌꯨꯝ ꯐꯥꯎꯕ ꯂꯥꯛꯄ ꯂꯝꯕꯤꯗ ꯀꯅꯥꯝꯇ ꯊꯦꯡꯅꯗꯕꯅꯤ꯫ ꯈꯨꯡꯒꯪꯒꯤ ꯂꯝ ꯑꯣꯏꯅ ꯆꯥꯎꯅ ꯆꯥꯎꯅ ꯂꯩꯅꯕꯅꯤꯅ ꯑꯃꯒ ꯑꯃꯒꯁꯨ ꯂꯟꯅ ꯂꯟꯅ ꯑꯗꯨꯃꯛ ꯃꯇꯥꯏ꯫ ꯊꯦꯝꯕꯨꯡ ꯃꯃꯥꯅ ꯃꯥꯡꯒꯣꯜ ꯑꯗꯨꯗ ꯐꯝꯂꯒ ꯅꯣꯛꯃꯤ ꯅꯣꯛꯃꯤ ꯂꯩꯔꯝꯂꯤꯕꯗꯨ ꯎꯕꯗ ꯃꯍꯥꯛ ꯃꯁꯥꯗꯨ ꯊꯨꯀꯠꯈ꯭ꯔꯦ, ꯄꯥꯈꯠꯈ꯭ꯔꯦ꯫ ꯃꯗꯨꯅ ꯀꯔꯤ ꯇꯧꯁꯤꯒꯦ ꯍꯥꯏꯕꯗꯣ ꯈꯟꯗꯈꯩ ꯄꯥꯏꯔꯛꯀꯤ ꯂꯧꯁꯤꯡ ꯑꯃ ꯂꯥꯛꯂꯗꯨꯅ ꯃꯍꯥꯛꯅ ꯄꯝꯂꯒ ꯄꯨꯔꯛꯂꯤꯕ ꯅꯨꯄꯤ ꯑꯗꯨ ꯃꯃꯥꯅ ꯎꯗ꯭ꯔꯤꯉꯩ ꯃꯈꯣꯏꯒꯤ ꯁꯪꯒꯣꯜ ꯑꯗꯨ ꯇꯝꯅ ꯊꯥꯡꯖꯤꯟꯈꯤꯔꯝꯃꯤ꯫ ꯁꯪꯒꯣꯜ ꯑꯗꯨꯗ ꯁꯟꯒꯤ ꯃꯆꯤꯟꯖꯥꯛ ꯍꯥꯞꯅꯕ ꯕꯒꯣꯁ ꯑꯗꯨꯗ ꯅꯨꯄꯤ ꯑꯗꯨꯒ ꯐꯖꯅ ꯍꯤꯞꯍꯜꯂꯤ ꯍꯥꯏꯔꯒ ꯆꯔꯨ ꯐꯨꯅꯩ ꯅꯩꯕꯗꯨꯅ ꯅꯨꯄꯤꯗꯨꯒꯤ ꯃꯁꯥꯗꯨ ꯀꯨꯞꯁꯜꯂꯤ, ꯃꯃꯥꯏ ꯃꯄꯥ ꯑꯗꯨ ꯈꯛ ꯊꯝꯂꯦ ꯍꯥꯏꯔꯦ꯫ ꯑꯗꯨꯒ ꯁꯟ ꯑꯗꯨꯗ ꯑꯃꯨꯛ ꯌꯦꯡꯅ, "ꯍꯩ, ꯅꯈꯣꯏ ꯃꯁꯤ ꯁꯣꯛꯄ ꯌꯥꯗꯦꯀꯣ꯫ ꯑꯁꯣꯝꯗ ꯊꯣꯛꯂꯛꯑꯣ, ꯑꯁꯣꯝꯗ ꯊꯣꯛꯂꯛꯑꯣ꯫" ꯁꯟ ꯑꯗꯨꯁꯨ ꯃꯒꯣꯁ ꯑꯗꯨꯗꯒꯤ ꯈꯔ ꯇꯥꯟꯊꯣꯛꯂꯝꯂꯤ ꯍꯥꯏꯔꯒ ꯃꯍꯥꯛ ꯃꯣꯟꯗꯥ ꯅꯨꯡꯉꯥꯏꯅ ꯋꯥꯈꯜꯗꯨ ꯀꯔꯤꯒꯨꯝꯕ ꯑꯃ ꯄꯣꯛꯅ ꯁꯪꯒꯣꯜꯗꯨꯗꯒꯤ ꯇꯞꯅ ꯊꯣꯛꯂꯛꯂꯒ ꯊꯣꯡꯒꯥꯜꯗꯨꯗꯒꯤ ꯆꯪꯂꯛꯄ ꯁꯥꯔꯤ꯫ ꯃꯃꯥꯁꯨ ꯃꯆꯥꯅꯤꯄꯥꯅ ꯌꯨꯔꯤ ꯇꯥꯐꯝꯗꯨꯗ ꯂꯦꯞꯂꯝꯕꯗꯨꯗ ꯈꯪꯕꯣꯏ ꯀꯩꯕꯣꯏ, "ꯏꯃꯥꯒꯤ ꯏꯕꯨꯡꯉꯣ, ꯅꯪꯗꯤ ꯀꯔꯤꯅꯣ?" "ꯏꯃꯥ, ꯑꯁ, ꯑꯩ ꯋꯥꯔꯦꯗꯅ ꯂꯥꯛꯂꯕꯅꯤ, ꯏꯃꯥ꯫" "ꯑꯦ, ꯌꯣꯠꯇꯤ ꯀꯗꯥꯏ ꯆꯠꯈ꯭ꯔꯕ? ꯌꯣꯠ ꯄꯨꯔꯛꯇ꯭ꯔꯕꯔꯣ ꯅꯪꯕꯣ?" "ꯏꯃꯥ, ꯑꯁ, ꯌꯣꯠꯀ ꯍꯨꯟꯗꯣꯛꯂꯝꯂꯦꯗ꯫ ꯑꯩ ꯆꯥꯛ ꯂꯥꯝꯃꯟꯗꯅ ꯆꯦꯜꯂꯛꯂꯕꯅꯤ꯫" "ꯇꯧꯅꯤꯅꯦ, ꯅꯊꯤꯕꯣꯡ ꯅꯔꯤꯜꯁꯨ ꯄꯥꯟꯗꯕ ꯅꯪꯕꯨ ꯅꯤꯄꯥꯔꯣ? ꯌꯣꯠꯇꯨ ꯅꯪ ꯂꯩꯔꯕꯗꯤ ꯀꯌꯥ ꯄꯤꯒꯅꯤ ꯅꯪ ꯈꯪꯂꯤꯕ ꯅꯠꯇ꯭ꯔꯥ? ꯇꯔꯦꯠ ꯁꯦꯟꯖꯥ ꯌꯥꯝꯈ꯭ꯔꯕꯅꯤ꯫ ꯆꯠꯂꯨ, ꯌꯥꯝꯅ ꯊꯨꯅ ꯌꯣꯠꯇꯨ ꯂꯧꯔꯨꯆꯣ, ꯆꯠꯂꯨ꯫" ꯃꯆꯥꯁꯤ ꯋꯥꯔꯤꯕꯁꯤ ꯈꯣꯠꯂꯤꯕꯁꯤ ꯆꯥꯛ ꯍꯥꯟꯅ ꯄꯤꯖꯊꯣꯛꯈꯤ ꯍꯥꯏꯕꯒꯤ ꯋꯥꯐꯝꯒ ꯂꯩꯕ ꯅꯠꯇꯦ ꯇꯥꯃꯨꯕꯤ꯫ ꯌꯣꯠꯇꯨ ꯂꯧꯔꯨꯖꯅꯨ, ꯍꯦꯛꯇ ꯅꯝꯇꯥꯟ ꯇꯥꯟꯕꯅꯤ꯫ ꯃꯆꯥꯅꯤꯄꯥꯗꯨ ꯌꯣꯠ ꯂꯧꯕ ꯑꯃꯨꯛ ꯊꯥꯈ꯭ꯔꯦꯗꯣ ꯏꯪꯈꯣꯜ ꯑꯗꯨ ꯇꯝꯅ꯫ ꯃꯇꯝꯗꯤ ꯖꯔ ꯖꯔ ꯍꯧꯖꯤꯟꯈꯤ꯫ ꯌꯥꯆꯪꯂꯛꯄꯒꯤ ꯃꯇꯝ ꯍꯥꯏꯕꯗꯨ ꯑꯣꯏꯔꯦ꯫ ꯍꯧꯖꯤꯛ ꯐꯥꯎꯕ ꯊꯦꯝꯕꯨꯡꯗꯤ ꯋꯥꯈꯜꯅ ꯎꯡꯂꯗꯨꯅ ꯃꯁꯥꯃꯛꯀꯤ ꯐꯃꯨꯡꯗ ꯂꯣꯡꯈ꯭ꯔꯥꯛ ꯂꯣꯡ ꯍꯤꯞꯄꯒ ꯂꯩꯔꯤ꯫ ꯌꯦꯡꯂꯤꯕ ꯃꯐꯝꯗ ꯑꯗꯨꯃꯛ ꯃꯤꯠꯐꯝ ꯍꯣꯡꯗꯅ ꯌꯦꯡꯂꯤ꯫ ꯀꯔꯤꯅꯣ ꯃꯍꯥꯛꯅꯕꯨ ꯈꯜꯂꯤꯕꯁꯤꯕꯨ? ꯑꯩꯕꯨ ꯉꯁꯥꯏꯒꯤꯗꯨꯕꯨ ꯃꯪꯂꯥ ꯇꯥꯏꯕꯪꯂꯥ? ꯇꯁꯦꯡꯅ ꯂꯩꯕꯥꯛ ꯇꯧꯕꯗ ꯅꯨꯄꯤ ꯌꯥꯎꯔꯛꯄ ꯍꯥꯏꯕꯁꯤꯕꯨ ꯏꯃꯥ ꯄꯣꯛꯄꯗꯩ ꯇꯥꯗ꯭ꯔꯤ꯫ ꯅꯠꯇ꯭ꯔꯒꯅ ꯏꯃꯥꯅ ꯅꯍꯥꯟꯋꯥꯏ ꯅꯨꯄꯤ ꯄꯥꯝꯕꯤꯒ ꯊꯥꯈꯤꯕ ꯖꯥꯠꯂꯅꯤ ꯑꯩꯈꯣꯏ ꯏꯪꯈꯣꯜꯗꯨꯗ? ꯑꯣ, ꯑꯣꯏꯔꯝꯃꯣꯏꯗ, ꯅꯨꯄꯤ ꯄꯥꯝꯕꯤꯕꯨ ꯂꯩꯕ ꯍꯧꯅꯗꯦꯗ꯫ ꯑꯁ, ꯑꯗꯨꯗꯤ ꯀꯩꯅꯣ ꯑꯩꯅ ꯍꯧꯖꯤꯛ ꯇꯧꯗꯣꯏꯁꯦ? ꯏꯃꯥ ꯄꯥꯕꯗ ꯍꯥꯏꯔꯨꯔꯕꯗꯤ ꯁꯣꯏꯗꯅ ꯄꯥꯈꯠꯈꯤꯕ ꯇꯥꯔꯦ꯫ ꯃꯁꯤꯒꯤ ꯋꯥꯐꯝꯁꯤ ꯃꯣꯏꯗꯗꯤ ꯑꯩ ꯈꯪꯍꯜꯂꯔꯣꯏꯒꯦ꯫ ꯆꯥꯛꯄꯨ ꯀꯌꯥꯝ ꯋꯥꯠꯂꯤꯕꯖꯥꯠꯅꯣ ꯏꯃꯥꯗꯨꯕꯣ? ꯉꯁꯥꯏꯗꯒꯤ ꯃꯍꯥꯛꯇꯤ ꯁꯪꯒꯣꯜ ꯑꯗꯨꯗ ꯑꯃꯨꯛ ꯍꯟꯖꯤꯟꯅꯁꯨ ꯆꯪꯂꯨꯗ꯭ꯔꯤ꯫ ꯍꯜꯂꯛꯄꯒ ꯆꯥꯛ ꯆꯥꯊꯣꯛꯂꯒ ꯏꯔꯨꯖꯊꯣꯛꯂꯦ ꯍꯥꯏꯔꯒ ꯃꯍꯥꯛ ꯑꯗꯨꯃꯛ ꯐꯃꯨꯡ ꯑꯁꯤꯗ ꯂꯣꯡꯂꯒ ꯂꯩꯈ꯭ꯔꯦ꯫ ꯃꯇꯝ ꯑꯁꯤꯗ ꯃꯃꯥꯅ "ꯏꯃꯥꯒꯤ ꯏꯕꯨꯡꯉꯣ, ꯆꯥꯛ ꯆꯥꯔꯁꯤ, ꯆꯥꯛ ꯂꯣꯏꯔꯦ" ꯍꯥꯏꯗꯨꯅ ꯆꯥꯛꯈꯨꯝꯗꯒꯤ ꯀꯧꯔꯛꯂꯝꯃꯤ꯫ ꯊꯦꯝꯕꯨꯡ ꯐꯨꯛ ꯍꯧꯒꯠꯂꯒ ꯐꯃꯨꯡ ꯑꯗꯨꯗ ꯃꯈꯣꯡ ꯌꯥꯟꯊꯔꯒ ꯐꯝꯂꯒ ꯋꯥꯈꯜ ꯇꯧꯏ꯫ "ꯃꯥ, ꯆꯥꯛꯇꯤ ꯂꯥꯝꯃꯝꯒꯅꯤꯀꯣ? ꯉꯁꯥꯏ ꯑꯌꯨꯛꯁꯨ ꯑꯩꯅ ꯀꯔꯤꯁꯨ ꯄꯤꯖꯗ꯭ꯔꯤ꯫ ꯑꯗꯨꯗꯤ ꯉꯁꯤ ꯅꯨꯃꯤꯗꯥꯡꯒꯤ ꯆꯥꯛꯁꯤꯃꯗꯤ ꯑꯩ ꯃꯉꯣꯟꯗ ꯄꯤꯖꯔꯨꯗꯕ ꯌꯥꯗꯦ꯫ ꯏꯃꯥ, ꯑꯩ ꯆꯥꯛꯇꯣ ꯉꯥꯏꯍꯥꯛ ꯂꯩꯔꯒ ꯆꯥꯔꯒꯦ꯫ ꯄꯥꯕꯒ ꯏꯃꯥꯒ ꯆꯥꯕꯤꯔꯣ꯫" "ꯀꯩꯗꯧꯔꯒꯦ ꯏꯃꯥꯒꯤ ꯏꯕꯨꯡꯉꯣ ꯅꯍꯥꯛꯄꯣ? ꯆꯥꯛꯁꯤ ꯁꯥꯔꯤꯉꯩꯗꯤ ꯆꯥꯍꯧꯕꯅꯗꯤ ꯐꯅꯤꯅꯦ꯫" "ꯏꯃꯥ, ꯑꯩ ꯆꯥꯅꯤꯡꯕ ꯀꯌꯥ ꯄꯣꯛꯇꯦ꯫ ꯉꯁꯥꯏ ꯀꯔꯤ ꯀꯔꯤꯅꯣ ꯈꯔ ꯆꯥꯁꯜꯂꯨꯕꯗꯨꯅ ꯇꯧꯔꯤꯕ ꯑꯣꯏꯔꯦ꯫ ꯍꯣꯔꯦꯟ ꯏꯃꯥ ꯍꯣꯏ ꯂꯣꯏꯔꯒ ꯑꯣꯏꯅ ꯆꯥꯔꯒꯦ ꯇꯞꯅ ꯏꯪꯅ꯫" "ꯀꯔꯤꯕꯨ ꯆꯥꯁꯜꯂꯨꯗꯨꯅ ꯇꯧꯔꯤꯕꯅꯣꯅꯦ ꯃꯁꯤꯕꯣ? ꯀꯥꯗꯒꯤꯁꯨ ꯍꯦꯟꯗꯣꯛꯇꯕ ꯃꯍꯥꯛꯅ꯫ ꯍꯣꯏ, ꯍꯣꯏ, ꯐꯔꯦ, ꯐꯔꯦ꯫" ꯉꯥꯏꯍꯥꯛꯀꯤ ꯃꯇꯨꯡ ꯃꯃꯥ ꯃꯄꯥ ꯑꯅꯤꯃꯛ ꯆꯥꯛ ꯇꯣꯛꯈ꯭ꯔꯕ ꯃꯇꯨꯡꯗ, ꯊꯕꯛ ꯏꯪꯈꯥꯡ ꯂꯣꯏꯁꯤꯜꯂꯝꯂꯒ ꯃꯆꯥꯅꯤꯄꯥꯕꯨ ꯆꯥꯛ ꯆꯥꯊꯣꯛꯂꯒ ꯂꯨꯈꯥꯛ ꯈꯛ ꯁꯦꯡꯖꯤꯜꯂꯝꯂꯒ ꯃꯆꯤ ꯑꯃꯗ ꯀꯣꯟꯗ ꯊꯝꯂꯝꯃꯨꯀꯣ ꯍꯥꯏꯔꯝꯂꯒ ꯀꯥꯗ ꯇꯨꯝꯕ ꯆꯪꯈ꯭ꯔꯤꯗꯣ꯫ ꯇꯨꯝꯕ ꯍꯦꯛ ꯆꯪꯈꯤꯕꯒ ꯃꯍꯥꯛ ꯆꯥꯛꯈꯨꯝꯗ ꯇꯨꯃꯤꯟꯅ ꯆꯪꯂꯒ ꯆꯥꯛ ꯄꯨꯈꯝ ꯃꯊꯛ ꯑꯗꯨꯗ ꯑꯦꯟꯁꯥꯡ ꯍꯥꯞꯂꯦ, ꯑꯗꯨꯒ ꯉꯥꯔꯧ ꯑꯆꯧꯕ ꯑꯃꯁꯨ ꯍꯥꯞꯂꯦ ꯍꯥꯏꯔꯒ ꯏꯁꯤꯡ ꯈꯨꯖꯥꯏ ꯑꯃꯒ ꯄꯥꯏꯔꯒ ꯃꯈꯣꯡ ꯈꯣꯡꯊꯥꯡ ꯃꯈꯣꯜ ꯇꯥꯍꯟꯗꯕꯤꯗ ꯇꯞꯅ ꯇꯞꯅ ꯊꯣꯔꯛꯂꯦ꯫ ꯂꯥꯔꯇꯦꯟ ꯊꯥꯎꯃꯩ ꯑꯃꯁꯨ ꯃꯈꯨꯠꯅ ꯄꯥꯏꯔꯛꯄ ꯅꯠꯇꯦꯀꯣ, ꯁꯪꯒꯣꯜ ꯑꯗꯨꯗ ꯆꯨꯝꯗ꯭ꯔꯤꯡꯅ ꯆꯪꯉꯛꯂꯤꯕꯅꯤ꯫ ꯍꯩꯁ, ꯑꯣꯟꯊꯣꯛꯅ ꯃꯝꯈ꯭ꯔꯦꯗ ꯇꯧꯔꯤꯁꯦ꯫ ꯑꯩꯕꯨ ꯃꯩꯁꯨ ꯑꯃꯠꯇ ꯄꯥꯏꯔꯛꯇꯦ꯫ ꯆꯥꯛꯁꯦ ꯃꯐꯝ ꯑꯁ꯭ꯋꯥꯏꯗ ꯊꯝꯒꯦꯗ ꯁꯟꯅꯕꯨ ꯆꯥꯛ ꯆꯥꯕ ꯍꯧꯅꯗꯦ꯫ ꯇꯥꯛ ꯊꯝꯃꯝꯃꯦ ꯍꯥꯏꯔꯒ ꯏꯃꯨꯡ ꯑꯗꯨꯗ ꯆꯪꯂꯒ ꯂꯥꯔꯇꯦꯟ ꯊꯥꯎꯃꯩ ꯑꯃꯃꯨꯛ ꯄꯨꯁꯤꯜꯂꯛꯂꯦ꯫ ꯂꯥꯔꯇꯦꯟ ꯊꯥꯎꯃꯩꯗꯨ ꯄꯨꯔꯛꯄ ꯃꯇꯝꯗ ꯃꯍꯥꯛꯇꯤ ꯈꯪꯄ꯭ꯔꯦꯛ ꯈꯪꯂꯨꯔꯦ꯫ ꯁꯟꯗꯨꯅ ꯕꯒꯣꯁ ꯑꯗꯨꯗ ꯁꯖꯤꯛ ꯆꯥꯔꯒ ꯂꯩꯔꯝꯕꯗꯨꯗ ꯍꯩ ꯍꯩ ꯍꯩꯗꯅ ꯃꯃꯥ ꯃꯄꯥꯁꯨ ꯇꯥꯈꯤꯅꯤ ꯃꯇꯥꯒꯨꯝ ꯁꯟ ꯑꯗꯨꯕꯨ ꯇꯥꯟꯊꯣꯛꯏ꯫ ꯎꯔꯦ, ꯅꯨꯄꯤ ꯑꯗꯨ ꯃꯁꯥꯗꯨ ꯇꯥꯏꯐꯦꯠ ꯇꯥꯔꯒ ꯁꯣꯔ ꯆꯥꯎꯅ ꯆꯥꯎꯅ ꯍꯣꯜꯂꯒ ꯂꯣꯡꯈ꯭ꯔꯥꯛ ꯂꯣꯡꯅ ꯍꯤꯞꯂꯒ ꯂꯩꯔꯝꯂꯤꯕꯗꯨ꯫ ꯃꯥꯒꯤ ꯃꯊꯛꯇ ꯂꯩꯔꯝꯕ ꯁꯖꯤꯛꯁꯤꯡ ꯑꯗꯨꯅꯤ ꯁꯟ ꯑꯁꯤꯅ ꯆꯥꯔꯝꯂꯤꯕꯁꯤ꯫ ꯑꯣ, ꯑꯣꯟꯊꯣꯛꯄꯅꯤꯗ꯫ ꯇꯥꯕ꯭ꯔꯣ? ꯅꯪ ꯑꯩꯅ ꯉꯥꯡꯂꯤꯕꯁꯤ ꯇꯥꯔꯕꯗꯤ ꯑꯃꯨꯛꯇ ꯄꯥꯎꯈꯨꯝ ꯄꯤꯔꯛꯑꯣ꯫ ꯈꯨꯝꯗꯦ꯫ ꯃꯁꯥꯗꯣ ꯆꯥꯎꯅ ꯆꯥꯎꯅ ꯁꯣꯔ ꯍꯣꯜꯂꯒ ꯂꯩ꯫ ꯉꯁꯥꯏ ꯏ ꯌꯥꯝꯅ ꯊꯣꯛꯈꯤꯕꯗꯨꯒ ꯈꯨꯗꯩ ꯃꯆꯦꯠꯅ ꯀꯤꯔꯝꯕꯗꯨꯗꯒꯤ ꯏꯕꯨꯗꯤ ꯉꯥꯏꯍꯥꯛꯀꯤ ꯃꯇꯨꯡꯗ ꯈꯛꯈ꯭ꯔꯕꯅꯤ꯫ ꯉꯔꯥꯡꯗꯒꯤ ꯀꯔꯤꯁꯨ ꯆꯥꯔꯛꯇ꯭ꯔꯤꯕ ꯑꯣꯏꯕꯅꯔ ꯃꯁꯥꯗꯣ ꯑꯔꯥꯝ ꯈꯧꯔꯥꯡꯕꯅ ꯉꯥꯎꯔꯗꯨꯅ ꯋꯥꯟꯊꯒꯗꯕꯒꯤ ꯊꯛ ꯊꯛ ꯅꯤꯛꯂꯒ ꯂꯩꯔꯝꯂꯤꯕꯅꯤ꯫ ꯁꯤ, ꯑꯃꯨꯛꯇ, ꯁꯤ, ꯑꯩ ꯍꯨꯒꯠꯄꯤꯒꯦꯁꯤ꯫ ꯅꯨꯄꯤ ꯑꯗꯨꯕꯨ ꯃꯁꯥꯗꯣ ꯄꯥꯏꯔꯒ ꯍꯨꯒꯠꯄꯤꯔꯤ꯫ ꯍꯦꯛ ꯍꯨꯒꯠꯄꯤꯒ ꯆꯥꯛ ꯑꯗꯨ ꯄꯨꯁꯜꯂꯛꯏ꯫ ꯅꯨꯄꯤꯗꯨꯒꯤ ꯇꯝꯄꯥꯛꯇꯨꯗ ꯆꯥꯛ ꯄꯨꯈꯝꯗꯨ ꯊꯝꯂꯒ ꯂꯥꯔꯇꯦꯟ ꯊꯥꯎꯃꯩꯗꯨ ꯍꯦꯛ ꯊꯥꯡꯖꯤꯟꯕꯒ ꯅꯨꯄꯤꯗꯨ ꯑꯔꯥꯝ ꯈꯧꯔꯥꯡꯕꯅ ꯉꯥꯎꯔꯗꯨꯅ ꯃꯌꯥꯗꯨ ꯂꯥꯎꯅ ꯀꯥꯊꯣꯛꯂꯛꯏ, ꯆꯥꯛꯁꯤ ꯏꯟꯕꯤꯔꯣ ꯍꯥꯏꯕꯒꯤ ꯃꯇꯥꯒꯨꯝꯅ꯫ ꯃꯗꯨꯗꯒꯤ ꯊꯦꯝꯕꯨꯡ ꯃꯍꯥꯛꯁꯨ ꯆꯥꯛ ꯑꯗꯨ ꯐꯖꯅ ꯇꯣꯠꯂꯦ ꯍꯥꯏꯔꯒ ꯆꯥꯛꯈꯨꯝ ꯆꯥꯎꯅ ꯅꯨꯄꯤꯗꯨꯒꯤ ꯃꯌꯥꯗ ꯒꯤꯠ ꯅꯝꯁꯤꯜꯂꯤ꯫ ꯀꯌꯥꯗ ꯍꯥꯎꯅ ꯆꯥꯔꯤꯕꯅꯣ? ꯅꯝꯁꯤꯜꯂꯤꯕ ꯃꯈꯩ ꯍꯦꯛꯇ ꯁꯥꯏꯕꯣꯏ ꯁꯥꯏꯗꯕꯣꯏ ꯄꯨꯡꯌꯣꯞ ꯄꯨꯡꯌꯣꯞ ꯌꯣꯞꯁꯤꯟꯕꯅꯤ꯫ ꯆꯥꯛ ꯄꯨꯈꯝ ꯑꯗꯨ ꯉꯥꯏꯍꯥꯛꯇꯗ ꯃꯍꯥꯛꯅ ꯏꯟꯕꯣꯏ ꯀꯩꯕꯣꯏ ꯇꯧꯅ ꯅꯨꯄꯤꯗꯨꯅ ꯂꯣꯏꯅ ꯆꯥꯊꯣꯛꯈ꯭ꯔꯦ꯫ ꯏꯁꯤꯡ ꯈꯨꯖꯥꯏ ꯑꯃ ꯄꯨꯔꯛꯂꯤꯕꯗꯨꯁꯨ ꯇꯦꯡꯈ ꯏꯁꯤꯡ ꯂꯣꯏꯅ ꯊꯛꯈꯤꯕꯅꯤ꯫ ꯊꯦꯃꯨꯡꯗꯤ ꯃꯌꯥ ꯀꯥꯔꯒ ꯂꯥꯔꯇꯦꯟ ꯊꯥꯎꯃꯩꯗꯨ ꯊꯥꯡꯒꯠꯂꯒ ꯂꯩ꯫ ꯅꯨꯄꯤꯗꯣ ꯃꯃꯥꯏ ꯃꯃꯤꯠ ꯑꯗꯣ ꯉꯥꯡꯁꯪ ꯉꯥꯡꯈꯩ ꯊꯦꯃꯨꯡ ꯑꯗꯨꯗ ꯃꯨꯅ ꯃꯃꯤꯠ ꯑꯗꯣ ꯁꯪꯇ꯭ꯔꯤꯛ ꯌꯦꯡꯂꯦ ꯍꯥꯏꯔꯒ ꯑꯁꯨꯝꯅ ꯇꯞꯅ ꯍꯥꯏꯔꯛꯏ, "ꯅꯪ ꯀꯅꯥ? ꯅꯪ ꯀꯅꯥ?" ꯋꯥꯍꯩꯗꯨ ꯈꯣꯟꯖꯦꯜꯗꯨ ꯈꯖꯤꯛ ꯈꯖꯤꯛꯇꯒꯤ ꯑꯁꯨꯝ ꯑꯁꯨꯝ ꯀꯟꯈꯠꯂꯛꯄꯗꯨꯗ ꯊꯦꯃꯨꯡꯅ ꯅꯨꯄꯤ ꯑꯗꯨꯒ ꯃꯆꯤꯟ ꯃꯦꯜꯂꯒ, "ꯑꯩ ꯊꯦꯃꯨꯡꯅꯤ꯫ ꯅꯪ ꯑꯩꯈꯣꯏꯒꯤ ꯏꯪꯈꯣꯜꯗꯒꯤ ꯑꯩꯅ ꯌꯣꯠꯅ ꯂꯩꯕꯥꯛ ꯇꯧꯕꯗ ꯐꯪꯂꯛꯄꯅꯤ꯫ ꯑꯩꯈꯣꯏꯒꯤ ꯏꯃꯥꯅꯅꯦ, ꯅꯨꯄꯤ ꯄꯥꯝꯕꯤ ꯊꯥꯔꯝꯂꯤꯔ ꯈꯜꯂꯨꯔꯤꯕꯅꯤ꯫ ꯑꯗꯨ ꯅꯪꯗꯤ ꯂꯩꯅꯨꯡ ꯑꯗꯨꯗ ꯀꯩꯅꯣ ꯇꯧꯔꯝꯂꯤꯗꯨꯕꯣ? ꯅꯪꯕꯨ ꯃꯐꯝꯗꯨꯗ ꯀꯌꯥꯝ ꯀꯨꯏꯅ ꯂꯩꯈꯤꯕꯅꯣ?" ꯊꯦꯝꯕꯨꯡꯅ ꯄꯪꯂꯤ ꯄꯪꯂꯤ ꯍꯪꯂꯛꯂꯤꯕ ꯋꯥꯐꯝ ꯑꯗꯨꯒꯤ ꯑꯣꯟꯅ ꯇꯩꯅꯕ ꯄꯥꯎꯈꯨꯝ ꯑꯣꯏꯅ ꯅꯨꯄꯤꯗꯨꯅ, "ꯑꯩ ꯌꯥꯝ ꯀꯤ, ꯑꯩ ꯌꯥꯝ ꯀꯤ" ꯍꯥꯏꯗꯨꯅ ꯈꯣꯟꯖꯦꯜꯗꯨ ꯃꯊꯪ ꯃꯊꯪ ꯁꯣꯟꯊꯥꯡꯅꯅ ꯍꯥꯏꯕ ꯍꯧꯔꯛꯏ, ꯃꯈꯨꯠ ꯃꯦꯜꯂꯤꯕꯗꯨ ꯊꯥꯗꯣꯛꯂꯦ ꯍꯥꯏꯔꯒ꯫ ꯊꯦꯝꯕꯨꯡꯁꯨ ꯀꯔꯤ ꯋꯥꯈꯜ ꯈꯜꯂꯨꯔꯕꯅꯣ ꯈꯪꯗꯦ, ꯅꯨꯄꯤꯗꯨꯕꯨ ꯃꯊꯥꯅꯨꯡꯗ ꯆꯦꯠꯅ ꯀꯣꯟꯁꯤꯜꯂꯒ, "ꯀꯩꯒꯤ ꯀꯤꯔꯤꯅꯣ? ꯁꯤ, ꯑꯩ ꯅꯪꯒꯤꯗꯃꯛꯇ ꯂꯩꯔꯤꯁꯤꯗꯤ꯫ ꯀꯤꯒꯅꯨꯁꯤ, ꯀꯤꯒꯅꯨꯀꯣ꯫ ꯑꯩ ꯅꯪꯒꯤꯗꯃꯛꯇ ꯑꯩ ꯂꯩꯔꯤꯌꯦ꯫ ꯀꯅꯥꯅꯁꯨ ꯀꯔꯤꯁꯨ ꯇꯧꯔꯣꯏ꯫ ꯑꯩ ꯂꯩꯔꯤꯁꯤꯗꯤ꯫" ꯅꯨꯄꯤꯗꯣ ꯃꯗꯨꯗꯒꯤ ꯃꯁꯥꯒꯤ ꯏꯊꯛ ꯊꯛꯀꯠꯄꯗꯣ ꯈꯔ ꯐꯕꯒꯨꯝ ꯇꯧꯏ꯫ ꯊꯦꯝꯕꯨꯡꯁꯨ ꯅꯨꯄꯤ ꯑꯁꯤꯕꯨ ꯃꯍꯥꯛ ꯃꯁꯥꯃꯛꯇꯨꯅ ꯇꯁꯦꯡꯅ ꯀꯣꯟꯁꯤꯜꯂꯨꯕ ꯃꯇꯝꯗ ꯃꯊꯃꯣꯏꯗ ꯀꯔꯤꯒꯨꯝꯕ ꯏꯍꯨꯜ ꯑꯃꯗꯤ ꯐꯥꯎꯈꯤ꯫ ꯃꯃꯥ ꯄꯣꯛꯄ ꯃꯈꯩ ꯑꯄꯥꯝ ꯅꯨꯡꯁꯤ ꯍꯥꯏꯕꯗꯨ ꯊꯦꯝꯕꯨꯡ ꯈꯪꯂꯛꯇ꯭ꯔꯤꯕꯅꯤ꯫ ꯑꯗꯨꯕꯨ ꯉꯁꯤ ꯃꯍꯥꯛꯅ ꯃꯊꯃꯣꯏꯗ ꯐꯥꯎꯔꯛꯂꯤꯕꯁꯤꯅ ꯀꯔꯤ? ꯊꯪꯅꯕ ꯃꯤꯀꯨꯞꯇ ꯅꯨꯄꯤ ꯑꯗꯨ ꯃꯊꯥꯗꯒꯤ ꯐꯠ ꯂꯧꯊꯣꯛꯂꯦ ꯍꯥꯏꯔꯒ, "ꯅꯪ ꯁꯪꯒꯣꯜꯁꯤꯗ ꯑꯗꯨꯃꯛ ꯂꯩꯌꯨꯀꯣ꯫ ꯁꯟꯒꯤ ꯕꯒꯣꯁ ꯑꯁꯦ, ꯃꯁꯤꯗꯗꯤ ꯅꯍꯥꯛ ꯇꯨꯝꯕꯁꯨ ꯅꯨꯡꯉꯥꯏꯔꯔꯣꯏ꯫ ꯑꯗꯨ ꯁꯪꯒꯣꯜꯒꯤ ꯃꯆꯤꯁꯦ ꯑꯃꯝꯕ ꯈꯤꯇꯪ ꯃꯝꯂꯤ ꯃꯝꯂꯤ ꯇꯧꯕꯁꯤꯗꯅꯦ, ꯅꯪ ꯆꯔꯨꯁꯦ ꯑꯩꯅ ꯈꯔ ꯊꯥꯅ ꯊꯥꯕꯤꯔꯝꯂꯒꯦ꯫ ꯃꯁꯤꯒꯤ ꯃꯊꯛꯁꯤꯗ ꯇꯨꯝꯃꯨꯀꯣ꯫ ꯇꯨ, ꯑꯩꯅ ꯏꯜꯂꯛꯂꯤꯕ ꯐꯤꯁꯤꯅꯅꯦ ꯅꯪꯒꯤ ꯐꯩꯖꯨꯞ ꯑꯣꯏꯔꯣ꯫ ꯑꯗꯨꯒ ꯑꯩꯅ ꯄꯨꯊꯣꯔꯛꯂꯤꯕ ꯂꯥꯔꯇꯦꯟꯁꯤꯁꯨ ꯅꯅꯥꯛꯇ ꯊꯅꯝꯂꯒꯦ꯫ ꯃꯩꯔꯤ ꯈꯖꯤꯛ ꯂꯩꯊꯠꯂꯒ ꯊꯥꯜꯂꯨꯀꯣ꯫" ꯅꯨꯄꯤ ꯑꯗꯨꯅ ꯋꯥꯗꯤ ꯍꯥꯏꯅꯤꯡ ꯃꯌꯥꯗꯨ ꯀꯥꯊꯣꯔꯛꯄꯒ ꯊꯦꯝꯕꯨꯡ ꯅꯪꯗꯤ ꯆꯔꯨꯗꯨꯕꯨ ꯊꯥꯡꯖꯤꯜꯂꯒ ꯅꯨꯄꯤ ꯑꯗꯨꯕꯨ ꯃꯈꯥꯗꯨꯗ ꯊꯥꯡꯊꯔꯝꯂꯒ ꯐꯤꯗꯨꯅ ꯁꯨꯞꯄꯝꯃꯒ ꯂꯥꯔꯇꯦꯟ ꯊꯥꯎꯃꯩꯗꯨ ꯊꯝꯂꯒ ꯏꯃꯨꯡꯗ ꯄꯨꯔꯞ ꯄꯨꯔꯞ ꯆꯪꯈꯤ꯫ ꯑꯗꯨꯕꯨ ꯊꯦꯝꯕꯨꯡ ꯀꯝꯗꯧꯔꯤ? ꯃꯥꯒꯤ ꯀꯥꯗꯨꯗ ꯄ꯭ꯔꯞ ꯄ꯭ꯔꯞ ꯆꯪꯂꯦ ꯍꯥꯏꯔꯒ, ꯐꯃꯨꯡ ꯑꯗꯨꯗ ꯍꯤꯞꯂꯦ ꯍꯥꯏꯔꯒ ꯂꯣꯡꯈ꯭ꯔꯥꯛ ꯂꯣꯡꯅ ꯃꯃꯥꯏꯗꯣ ꯃꯣꯟ ꯃꯤꯅꯣꯛ ꯑꯃꯁꯨ ꯅꯣꯛꯄꯒꯨꯝ ꯇꯧꯔꯤ, ꯃꯤꯍꯨꯜꯁꯨ ꯇꯤꯡ ꯇꯤꯡꯅꯤ ꯆꯣꯡꯂꯤꯕ꯫ ꯃꯁꯥꯁꯦ ꯄꯥꯈꯠꯄꯣꯏ ꯀꯩꯕꯣꯏꯅꯤ ꯇꯧꯔꯤꯕ꯫ ꯃꯥꯏꯊꯣꯡ ꯑꯗꯨꯗ ꯃꯣꯟ ꯃꯤꯅꯣꯛ ꯇꯝꯂꯤꯕꯗꯨꯅ ꯀꯔꯤꯒꯤ? ꯃꯁꯥꯅ ꯈꯪꯖꯕ ꯅꯠꯇꯦ꯫ ꯑꯃꯨꯛꯁꯨ ꯃꯥꯒꯤ ꯀꯥꯒꯤ ꯊꯣꯡꯖꯤꯜ ꯄꯥꯜ ꯑꯗꯨꯗ ꯌꯦꯡꯂꯤ, ꯃꯃꯥ ꯃꯄꯥꯒ ꯈꯪꯈꯤꯕ꯭ꯔꯥ ꯀꯥꯏꯅ ꯋꯥꯈꯜ ꯑꯗꯨꯗ ꯂꯩꯅ꯫ ꯑꯁ, ꯁꯦꯡꯉꯤꯗꯅ, ꯁꯦꯡꯉꯤ, ꯅꯨꯄꯤꯅꯤ ꯍꯧꯖꯤꯛꯀꯤꯗꯣ, ꯃꯤꯅꯤꯀꯣ꯫ ꯑꯁ, ꯆꯥꯛꯄꯨ ꯄꯨꯈꯝ ꯑꯃ ꯆꯥꯈꯤꯅꯦ꯫ ꯃꯥꯅ ꯆꯥꯔꯕꯗꯤ ꯌꯥꯔꯦ, ꯑꯩꯗꯤ ꯉꯁꯤ ꯆꯔꯥ ꯑꯗꯨꯝ ꯍꯦꯟꯗꯣꯛꯑꯒꯦ꯫ ꯑꯁ, ꯅꯨꯡꯉꯥꯏꯔꯦ꯫ ꯃꯥ ꯃꯕꯨꯛ ꯊꯟꯅ ꯆꯥꯔꯒ ꯃꯥꯒꯤ ꯁꯪꯒꯣꯜꯗꯨꯗ ꯂꯩꯖꯔꯁꯅꯤ꯫ ꯕꯥꯕꯥ ꯏꯃꯥꯈꯣꯏꯅ ꯈꯪꯗ꯭ꯔꯒ ꯂꯣꯏꯔꯦ꯫ ꯁꯤ ꯍꯥꯏꯔꯒ ꯊꯦꯝꯕꯨꯡ ꯃꯣꯟꯗꯥ ꯅꯨꯡꯉꯥꯏꯅ ꯃꯍꯥꯛ ꯃꯃꯥꯏꯗꯨ ꯅꯥꯀꯜ ꯑꯃꯗ ꯆꯦꯞꯊꯣꯛꯂꯒ ꯇꯨꯝꯈ꯭ꯔꯦ꯫ ꯑꯗꯨꯕꯨ ꯃꯇꯝ ꯑꯁꯤꯗ ꯀꯅꯥꯒꯨꯝꯕ ꯑꯃꯅ ꯃꯈꯣꯏ ꯌꯨꯝꯒꯤ ꯊꯣꯡꯒꯥꯜ ꯑꯗꯣꯝꯗꯒꯤ ꯃꯈꯣꯏ ꯌꯨꯝ ꯑꯗꯨꯗ ꯃꯨꯟꯅ ꯌꯦꯡꯂꯝꯂꯦ ꯍꯥꯏꯔꯒ ꯁꯪꯒꯤ ꯁꯪꯒꯣꯜ ꯂꯩꯔꯤꯕ ꯑꯗꯨ ꯃꯥꯏꯀꯩ ꯇꯝꯅ ꯆꯪꯁꯤꯟꯈꯤ꯫ ꯃꯨꯁꯤꯟ ꯃꯨꯔꯤ꯫ ꯃꯤꯔꯥ ꯂꯥꯏꯔꯥ ꯍꯥꯏꯕꯗꯤ ꯀꯅꯥꯅꯁꯨ ꯈꯪꯈꯤꯕ ꯅꯠꯇꯦ꯫ ꯃꯇꯝꯗꯤ ꯖꯔ ꯖꯔ ꯍꯧꯖꯤꯟꯈꯤ꯫ ꯑꯍꯤꯡꯒꯤ ꯃꯇꯝ ꯍꯥꯏꯕꯗꯨ ꯑꯣꯏꯁꯤꯜꯂꯛꯂꯝꯃꯤ꯫ ꯅꯣꯡꯃꯗꯣꯜ ꯑꯇꯤꯌꯥ ꯊꯛꯇ ꯂꯪꯇ꯭ꯔꯤꯛ ꯂꯪꯅ ꯊꯣꯛꯂꯝꯕ ꯊꯥꯖ ꯃꯍꯥꯛꯁꯨ ꯑꯃꯨꯕ ꯂꯩꯆꯤꯜꯒꯤ ꯃꯔꯨꯝꯗ ꯆꯪꯈ꯭ꯔꯦ, ꯂꯩꯆꯤꯜꯅ ꯈꯨꯝꯖꯤꯟꯈ꯭ꯔꯦ꯫ ꯃꯇꯝ ꯑꯁꯤꯗ ꯈꯪꯍꯧꯗꯅ ꯂꯩꯔꯛ ꯈꯨꯂꯛꯇ ꯇꯥꯎꯕ ꯍꯨꯏ ꯀꯌꯥꯅ ꯀꯟꯅ ꯀꯟꯅꯁꯨ ꯈꯣꯡꯂꯤ꯫ ꯑꯗꯨꯕꯨ ꯃꯈꯣꯏ ꯌꯨꯝꯒꯤ ꯃꯤꯑꯣꯏꯁꯤꯡꯗꯤ ꯈ꯭ꯔꯣꯛ ꯈ꯭ꯔꯣꯛ ꯅꯥꯈꯣꯛꯈꯩ ꯇꯨꯝꯂꯤ꯫ ꯃꯇꯝ ꯑꯁꯤꯗ ꯁꯪꯒꯣꯜ ꯑꯗꯨꯗ ꯂꯩꯔꯤꯕꯤ ꯅꯨꯄꯤ ꯃꯍꯥꯛ ꯑꯗꯣ ꯃꯁꯥꯗꯨ ꯊꯛ ꯊꯛꯅꯤꯡꯅ ꯑꯔꯨꯝ ꯂꯩꯍꯧ ꯍꯧꯕꯒꯨꯝꯅ ꯀꯟꯅ ꯃꯍꯥꯛ ꯑꯗꯨ ꯏꯔꯤꯔꯤ꯫ ꯃꯇꯝ ꯑꯁꯤꯗ ꯈꯪꯍꯧꯗꯅꯅꯤ ꯁꯟꯁꯤꯡꯁꯨ ꯃꯈꯣꯏ ꯄꯨꯜꯂꯤꯕ ꯊꯧꯔꯤ ꯂꯤꯁꯥꯡꯗꯨꯗꯒꯤ ꯅꯥꯟꯊꯣꯛꯂꯒꯦ ꯍꯥꯏꯕꯒꯤ ꯃꯇꯥꯒꯨꯝ ꯀꯟꯅ ꯀꯟꯅ ꯈꯣꯡꯅ ꯊꯧꯔꯤ ꯑꯗꯨꯕꯨ ꯆꯤꯡꯂꯤ꯫ ꯃꯇꯝꯗꯤ ꯖꯔ ꯖꯔ ꯍꯧꯖꯤꯟꯈꯤ꯫ ꯅꯣꯡꯉꯥꯜꯂꯝꯗꯥꯏ ꯃꯇꯝ ꯑꯁꯤꯗ ꯀꯔꯣꯝꯗꯒꯤꯅꯣ ꯈꯪꯗꯦ, ꯅꯣꯡꯁꯨ ꯖꯝ ꯖꯝ ꯆꯨꯊꯔꯛꯇꯨꯅ ꯃꯈꯣꯏ ꯈꯨꯜ ꯑꯁꯤꯒꯤ ꯊꯕꯛ ꯐꯕ, ꯌꯥꯍꯧ ꯉꯟꯕ ꯃꯤꯑꯣꯏꯁꯨ ꯉꯁꯤꯗꯤ ꯂꯣꯏꯅꯃꯛ ꯃꯌꯨꯝꯗ ꯂꯩꯅꯔꯦꯗꯣ, ꯑꯃꯠꯇ ꯃꯄꯥꯜ ꯏꯄꯥꯜ ꯊꯣꯛꯅꯔꯝꯗꯦ꯫ ꯊꯦꯝꯕꯨꯡꯒꯤ ꯃꯄꯥ ꯇꯣꯅꯧꯁꯨ ꯅꯨꯡꯇꯤ ꯅꯨꯃꯤꯠ ꯆꯥꯒꯤ ꯃꯍꯥꯛ ꯃꯌꯨꯝꯗ ꯂꯩꯔꯒꯅ ꯃꯌꯨꯝꯒꯤ ꯇꯧꯒꯗꯕ ꯊꯕꯛ ꯏꯪꯈꯥꯡ ꯈꯔ ꯃꯇꯦꯡ ꯄꯥꯡꯁꯟ ꯇꯧ, ꯊꯕꯛ ꯏꯪꯈꯥꯡ ꯇꯧꯕ ꯇꯜꯂꯒꯅ ꯂꯩꯄꯨꯡ ꯐꯝꯕ ꯍꯦꯛꯇꯃꯛ ꯊꯣꯛꯈꯤꯕ꯫ ꯑꯗꯨꯕꯨ ꯉꯁꯤꯗꯤ ꯊꯣꯛꯇ꯭ꯔꯦꯗꯣ꯫ ꯄ꯭ꯔꯣꯛ ꯄ꯭ꯔꯣꯛ ꯆꯥꯈꯩ ꯃꯪꯒꯣꯜꯗ ꯐꯛ ꯑꯃ ꯊꯥꯔꯦ ꯍꯥꯏꯔꯒ ꯐꯝꯂꯤ꯫ ꯃꯆꯤꯜꯗꯨꯗꯁꯨ ꯀꯔꯤ ꯀꯔꯤꯅꯣ ꯃꯨꯔꯨꯝ ꯃꯨꯔꯨꯝ ꯁꯣꯜꯂꯤ꯫ ꯂꯩꯄꯨꯡ ꯐꯝꯕ ꯊꯣꯛꯄ ꯐꯪꯗꯕꯒꯤ ꯑꯁꯥꯎ ꯄꯔꯩꯅꯔꯤꯕ ꯀꯥꯏꯗꯨꯅꯤ꯫ ꯑꯗꯨꯕꯨ ꯇꯃꯨꯕꯤꯗꯤ ꯅꯨꯡꯉꯥꯏꯈ꯭ꯔꯦ꯫ ꯉꯁꯤꯗꯤ ꯃꯆꯥꯁꯨ ꯃꯍꯥꯛꯀꯤ ꯃꯄꯨꯔꯣꯏꯕꯁꯨ ꯌꯨꯝꯁꯤꯗ ꯑꯗꯨꯝ ꯂꯩ꯫ ꯅꯨꯡꯉꯥꯏꯅ ꯂꯩꯈ꯭ꯔꯦ ꯃꯍꯥꯛ꯫ ꯃꯁꯤꯒꯨꯝꯅ ꯅꯤꯡꯉꯥꯏꯕꯁꯦ ꯃꯍꯥꯛꯀꯤ ꯃꯐꯝꯗꯤ ꯇꯥꯡꯅ ꯊꯣꯛꯏ꯫ ꯆꯥꯛꯈꯨꯝ ꯑꯗꯨꯗ ꯃꯃꯣꯟ ꯃꯤꯅꯣꯛ ꯑꯃ ꯇꯝꯅ ꯆꯥꯛꯇꯨ ꯊꯣꯡꯂꯤ꯫ ꯋꯥꯈꯜꯗꯁꯨ ꯈꯜꯂꯤ, "ꯅꯨꯡꯉꯥꯏꯔꯦꯗ ꯉꯁꯤꯗꯤ, ꯏꯄꯨꯔꯣꯏꯕꯁꯤꯁꯨ ꯌꯨꯝꯗꯒꯤ ꯃꯄꯥꯜ ꯊꯣꯛꯇ꯭ꯔꯦ꯫ ꯅꯨꯄꯤ ꯑꯣꯏꯕꯤ ꯑꯩꯈꯣꯏꯒꯤꯗꯤ ꯏꯄꯨꯔꯣꯏꯕꯅ ꯌꯨꯝ ꯑꯁꯤꯗ ꯂꯦꯡꯗꯅ ꯂꯩꯔꯕꯗꯗ ꯄꯨꯛꯅꯤꯡꯁꯦ ꯂꯨꯝꯃꯤ ꯍꯥꯏꯅꯔꯤꯕꯅꯤ꯫ ꯅꯍꯥꯟ ꯃꯈꯩꯗꯤ ꯍꯥꯏꯅ ꯇꯥꯟꯅꯕꯒ ꯌꯥꯕ ꯅꯠꯇꯦ꯫ ꯅꯣꯡ ꯄꯨꯡ ꯉꯥꯟꯕꯗꯒꯤ ꯂꯩꯄꯨꯡ ꯐꯝꯕ ꯊꯣꯛꯈꯤꯗꯅ ꯌꯨꯝꯁꯤꯗ ꯑꯍꯜ ꯑꯃ ꯂꯩꯗꯅ ꯑꯩꯈꯣꯏꯅ ꯅꯨꯡꯉꯥꯏꯅ ꯂꯩꯒꯅꯤꯁꯨ ꯅꯠꯇꯦ꯫ ꯑꯍꯜ ꯐꯪꯉꯦ, ꯃꯍꯥꯛꯅꯁꯨ ꯑꯣꯏꯔꯦ꯫ ꯏꯆꯥ ꯅꯤꯄꯥꯁꯤꯁꯨ ꯍꯟꯗꯛ ꯅꯣꯡ ꯅꯤꯅꯤꯁꯦ ꯃꯁꯥꯁꯦ ꯑꯇꯜ ꯂꯩꯍꯧꯒ ꯍꯧꯗ꯭ꯔꯕ ꯃꯥꯜꯂꯤ꯫ ꯉꯟꯇꯥ ꯉꯟꯇꯥꯅ ꯍꯧꯒꯠꯇꯅ ꯃꯃꯥ ꯑꯩꯒꯤ ꯏꯅꯥꯛꯇ ꯑꯃꯨꯛ ꯆꯪ, ꯃꯪꯒꯣꯜꯗ ꯑꯃꯨꯛ ꯊꯣꯛ, ꯃꯁꯥꯁꯤ ꯃꯔꯤꯜꯒ ꯇꯟꯗ꯭ꯔꯦꯅꯦ ꯍꯟꯗꯛꯇꯤ꯫ ꯀꯌꯥꯗꯤ ꯅꯨꯡꯉꯥꯏꯈ꯭ꯔꯦ ꯍꯟꯗꯛꯇꯤ꯫" ꯃꯆꯤꯜ ꯑꯗꯨꯗ ꯁꯣꯜꯂꯤ꯫ ꯁꯨꯝꯅ ꯇꯧꯔꯤ ꯃꯆꯥ ꯅꯤꯄꯥꯅ, "ꯏꯃꯥ, ꯆꯥꯛ ꯂꯣꯏꯔꯕ꯭ꯔꯣ?" "ꯀꯔꯤꯅꯣ ꯍꯩ? ꯈꯪꯉꯤ ꯍꯩ꯫ ꯍꯣꯏ ꯃꯥꯏꯒ ꯍꯥꯏꯗꯦꯅꯦ꯫ ꯆꯪꯉꯒ ꯅꯥꯀꯣꯡ ꯃꯌꯥꯗꯨꯗ ꯂꯥꯎꯁꯤꯜꯂꯛꯏꯗꯨꯕꯣ?" "ꯏꯃꯥ, ꯑꯩꯗꯤ ꯊꯣꯡꯖꯤꯟ ꯄꯥꯟꯁꯤꯗꯒꯤ ꯀꯧꯔꯛꯄꯅꯤ, ꯅꯥꯀꯣꯡ ꯃꯌꯥꯗ ꯂꯥꯎꯔꯛꯄꯁꯨ ꯅꯠꯇꯅ꯫" ꯇꯃꯨꯕꯤꯒꯤ ꯃꯅꯥꯀꯣꯡꯗꯗꯤ ꯃꯍꯥꯛꯀꯤ ꯃꯅꯥꯛꯇ ꯆꯪꯁꯤꯜꯂꯒ ꯂꯥꯎꯁꯤꯜꯂꯛꯄꯒꯨꯝ ꯇꯥꯈꯤꯕꯅꯤ꯫ ꯀꯔꯤꯅꯣꯅꯦ ꯍꯥꯏꯗꯨꯅ ꯃꯍꯥꯛꯁꯨ ꯈꯜꯂꯤ꯫ "ꯂꯣꯏꯗꯧꯔꯦ, ꯂꯣꯏꯗꯧꯔꯦ꯫ ꯏꯆꯥꯕꯨ ꯆꯥꯛ ꯌꯥꯝꯅ ꯂꯥꯝꯂꯕ꯭ꯔꯣ? ꯉꯔꯥꯡ ꯅꯍꯥꯛ ꯆꯥꯛꯁꯨ ꯐꯅꯌꯥꯝꯅ ꯆꯥꯈꯤꯕꯒꯨꯝ ꯇꯧꯕꯅꯤ, ꯄꯨꯈꯝꯒ ꯏꯇꯦꯡ ꯇꯦꯡꯂꯒ ꯂꯩꯔꯝꯃꯤ꯫ ꯑꯗꯨꯕꯨ ꯍꯧꯖꯤꯛ ꯆꯥꯛ ꯌꯥꯝꯅ ꯂꯥꯝꯂꯕ꯭ꯔꯅꯦ ꯏꯆꯥꯕꯨ?" "ꯏꯃꯥ, ꯆꯥꯛ ꯌꯥꯝꯅ ꯂꯥꯝꯈ꯭ꯔꯖꯥꯠꯅꯤ꯫ ꯉꯁꯤꯗꯤ ꯆꯥꯛꯇꯣ ꯄꯨꯈꯝꯗꯣ ꯊꯥꯡꯉꯩ ꯍꯦꯛ ꯌꯧꯅ ꯄꯤꯛ ꯊꯟꯅ ꯊꯤꯌꯨꯀꯣ ꯏꯃꯥ꯫ ꯑꯩ ꯆꯥꯛ ꯌꯥꯝ ꯆꯥꯗꯣꯏꯅꯤ ꯉꯁꯤꯗꯤ꯫" "ꯍꯣ, ꯐꯔꯦ, ꯐꯔꯦ꯫ ꯏꯆꯥꯅ ꯆꯥꯅꯤꯡꯈꯤ ꯍꯦꯛ ꯆꯥꯎꯁꯦ꯫ ꯏꯃꯥꯅꯅꯦ, ꯏꯆꯥꯒꯤꯗꯃꯛꯇꯗꯤ ꯑꯋꯥꯠ ꯑꯄꯥ ꯑꯝꯇ ꯂꯩꯍꯜꯂꯣꯏ꯫ ꯑꯗꯨ ꯏꯃꯥ, ꯉꯁꯤꯗꯤ ꯉꯥꯔꯧꯗꯣ ꯑꯅꯤ ꯍꯥꯞꯄꯤꯌꯨꯀꯣ꯫" "ꯀꯔꯤꯒꯤꯅꯣꯅꯦ ꯏꯃꯥꯒꯤ ꯏꯕꯨꯡꯉꯣ? ꯉꯥꯔꯧ ꯑꯅꯤ ꯍꯥꯞꯄꯤꯌꯨ ꯍꯥꯏꯔꯤꯕꯁꯤꯕꯣ? ꯏꯆꯥꯕꯨ ꯉꯥꯔꯧ ꯑꯃꯃꯝ ꯍꯥꯞꯄꯗꯨꯕꯨ ꯅꯕꯨꯛ ꯊꯟꯗ꯭ꯔꯕ꯭ꯔꯅꯦ?" "ꯅꯠꯇꯦꯗ ꯏꯃꯥ, ꯈꯪꯗꯦ, ꯆꯥꯛ ꯂꯥꯝꯕꯅꯤꯅꯅꯦ, ꯉꯥꯔꯧꯗꯣ ꯌꯥꯝꯅ ꯆꯥꯅꯤꯡꯉꯦꯕ꯫" "ꯍꯣ, ꯍꯣ, ꯍꯣꯏ, ꯈꯔ ꯌꯥꯝ ꯍꯥꯞꯀꯦ꯫ ꯉꯥꯃꯨ ꯆꯥꯎꯈ꯭ꯔꯕꯁꯦ ꯅꯨꯡꯇꯤꯒꯤ ꯏꯆꯥꯒꯤ ꯁꯥ ꯃꯄꯥꯡꯒꯜ ꯀꯟꯅꯕꯅꯤ ꯍꯥꯏꯗꯨꯅ ꯏꯃꯥꯅ ꯂꯧꯔ ꯂꯧꯔꯒ ꯍꯥꯞꯄꯤꯔꯤꯕꯅꯤ꯫ ꯑꯃ ꯐꯥꯎꯕ ꯃꯀꯣꯛꯀꯤ ꯁꯔꯨꯛ ꯊꯝ ꯊꯝꯗꯨꯅ ꯆꯥꯔꯤꯕ ꯅꯪꯅ ꯑꯅꯤ ꯍꯥꯞꯄꯤꯌꯨ ꯍꯥꯏꯔꯤꯕꯁꯤ ꯍꯥꯞꯇꯣꯛꯂꯒ ꯂꯣꯏꯔꯦꯗꯅ ꯏꯆꯥꯁꯤꯗꯤ꯫" "ꯍꯣꯏ ꯏꯃꯥ꯫" ꯅꯣꯛꯃꯤ ꯅꯣꯛꯃꯤ ꯊꯣꯛꯈ꯭ꯔꯦ ꯊꯦꯝꯕꯨꯡꯗꯨꯁꯨ꯫ ꯃꯇꯝꯗꯤ ꯖꯔ ꯖꯔ ꯍꯧꯖꯤꯟꯈꯤ꯫ ꯅꯥꯀꯜ ꯑꯃꯔꯣꯝꯗꯅ ꯍꯧꯖꯤꯛ ꯀꯝꯗꯧꯔꯤ? ꯃꯈꯣꯏꯒꯤ ꯁꯪꯒꯣꯜ ꯑꯗꯨꯗ ꯂꯩꯔꯤ꯫ ꯆꯥꯛ ꯄꯨꯔꯛꯄ ꯉꯥꯏꯔꯤ꯫ ꯀꯅꯥꯅꯣ ꯅꯨꯄꯤ ꯑꯁꯤ? ꯀꯗꯥꯏꯗꯒꯤꯅꯣ? ꯃꯇꯧ ꯀꯔꯝꯅ ꯃꯍꯥꯛ ꯃꯐꯝ ꯑꯗꯨꯗ ꯂꯩꯔꯝꯂꯤꯕꯅꯣ? ꯀꯅꯥꯅꯁꯨ ꯈꯪꯕ ꯅꯠꯇꯦ꯫ ꯃꯍꯥꯛꯀꯤ ꯃꯥꯏꯊꯣꯡꯗꯨꯗꯁꯨ ꯑꯋꯥ ꯃꯃꯤ ꯇꯥꯕꯒꯨꯝ ꯎꯗꯦ꯫ ꯑꯔꯥꯝ ꯈꯧꯔꯥꯡꯕꯅ ꯉꯥꯎꯔꯕ ꯃꯤꯁꯛ ꯑꯃꯒꯨꯝ ꯃꯕꯨꯛꯇꯨꯁꯨ ꯀꯨ ꯀꯨ ꯈꯣꯡꯂꯤ꯫ ꯇꯣꯅꯧꯅꯒ ꯈꯔ ꯃꯔꯤꯜ ꯇꯟꯕ ꯇꯣꯅꯥꯟꯕꯒ ꯑꯣꯏꯕꯅꯤ꯫ ꯁꯪꯒꯣꯜ ꯑꯁꯤꯗ ꯆꯪꯗꯨꯅ ꯁꯟꯒꯤ ꯁꯖꯤꯛ ꯊꯥꯕꯒ ꯇꯧ ꯄꯣꯠꯇꯦ꯫ ꯃꯍꯥꯛꯅ ꯍꯦꯛ ꯃꯇꯟ ꯇꯟꯗ꯭ꯔꯕ ꯀꯥꯟꯗꯨꯗ ꯆꯪꯉꯛ ꯆꯪꯉꯒ ꯈꯖꯤꯛ ꯈꯖꯤꯛ ꯍꯥꯞꯄꯤ꯫ ꯑꯅꯝꯕꯅ ꯇꯃꯨꯕꯤꯅ ꯍꯣꯠꯅꯕ ꯉꯥꯛꯇꯅꯤ꯫ ꯃꯆꯥꯅꯤꯄꯥ ꯀꯣꯛꯐꯥꯏꯁꯤꯅꯕꯨ ꯀꯔꯤꯕꯨ ꯇꯧꯖꯔꯨꯒꯅꯤ ꯍꯥꯏꯕꯒꯤ ꯈꯔ ꯈꯖꯤꯛ ꯅꯤꯡꯁꯤꯡꯂꯛꯄꯗ ꯁꯖꯤꯛꯀꯤ ꯃꯍꯨꯠꯇ ꯆꯔꯨ ꯄꯨꯡꯐꯥ ꯐꯥꯕꯗꯨ ꯍꯥꯞꯄꯤꯕ ꯅꯠꯇꯅ꯫ ꯑꯁꯨꯝꯅ ꯍꯧꯖꯤꯟꯈꯤ꯫ ꯅꯨꯃꯤꯠꯁꯤꯒꯤ ꯆꯥꯛ ꯑꯗꯨꯁꯨ ꯑꯌꯨꯛꯀꯤ ꯂꯣꯏꯁꯤꯜꯂꯛꯂꯦ꯫ ꯆꯥꯛ ꯑꯗꯨ ꯆꯥꯔꯤ꯫ ꯑꯗꯨꯕꯨ ꯊꯦꯝꯕꯨꯡꯗꯤ ꯆꯥꯛ ꯑꯗꯨ ꯆꯥꯛꯈꯨꯝ ꯑꯃꯅꯤ ꯍꯨꯞꯂꯒ ꯆꯥꯅꯤꯡꯒꯨꯝ ꯆꯥꯅꯤꯡꯗꯒꯨꯝ ꯇꯧꯔꯒ ꯂꯩꯕꯗꯨꯗ ꯃꯃꯥ ꯇꯃꯨꯕꯤꯅ ꯍꯥꯏꯔꯤ, "ꯏꯃꯥꯒꯤ ꯏꯕꯨꯡꯉꯣ, ꯅꯪꯕꯨ ꯆꯥꯛ ꯑꯗꯨꯕꯨ ꯂꯥꯝꯃꯤ ꯍꯥꯏꯈꯤꯕꯗꯥꯏꯅꯤꯅꯦ? ꯑꯗꯨꯒ ꯀꯔꯤꯅꯣ ꯆꯥꯛꯈꯨꯝ ꯑꯃꯅꯤ ꯍꯨꯞꯂꯒ ꯂꯀꯛ ꯂꯀꯛ ꯇꯧꯔꯤꯕꯗꯨꯕꯣ?" "ꯏꯃꯥ, ꯑꯇꯩꯒꯤ ꯅꯠꯇꯦꯗ, ꯑꯩ ꯑꯩꯒꯤ ꯀꯥꯗ ꯑꯣꯏꯅ ꯄꯨꯁꯜꯂꯒ ꯆꯥꯔꯨꯔꯁꯤꯔꯥ ꯍꯥꯏꯗꯨꯅ ꯈꯟꯕꯅꯤ꯫" "ꯑꯦ, ꯏꯃꯥꯒꯤ ꯏꯕꯨꯡꯉꯣ, ꯂꯨꯈꯥꯛ ꯆꯒꯨꯝꯀꯥꯗꯣ ꯆꯥꯏꯕꯤꯔꯒꯅꯨ, ꯑꯃꯗ ꯑꯃꯨꯛ, ꯑꯃꯗ ꯑꯃꯨꯛ ꯈꯥ ꯋꯥꯡ ꯆꯠꯂꯒ ꯁꯦꯡꯕ ꯉꯝꯂꯔꯣꯏ꯫" "ꯏꯃꯥ, ꯑꯩ ꯑꯗꯨꯝ ꯁꯦꯡꯒꯦꯕ, ꯑꯩ ꯀꯥꯗ ꯆꯥꯔꯨꯔꯒꯦ꯫ ꯏꯃꯥꯒ ꯄꯥꯕꯒꯤ ꯃꯅꯥꯛꯇꯅꯦ ꯑꯩ ꯆꯥꯒ ꯆꯥꯅꯤꯡꯗ꯭ꯔꯦꯗ꯫" ꯐꯨꯛ ꯍꯧꯒꯠꯂꯒ ꯆꯥꯛꯇꯨꯒ ꯑꯦꯟꯁꯥꯡꯗꯣ ꯃꯊꯛꯇ ꯍꯥꯞꯂꯦ ꯍꯥꯏꯔꯒ ꯈꯨꯖꯥꯏꯗꯨꯒ ꯄꯨꯔꯒ ꯊꯣꯛꯈ꯭ꯔꯦ꯫ "ꯃꯁꯤꯒꯤ ꯑꯉꯥꯡꯁꯤ ꯌꯦꯡꯉꯨꯅꯦ!" ꯃꯄꯥꯁꯨ, "ꯑꯣ, ꯆꯥꯖꯔꯁꯅꯨ, ꯆꯥꯖꯔꯁꯅꯨ, ꯏꯆꯥꯅ ꯆꯥꯅꯤꯡꯕ ꯃꯐꯝꯗꯨꯗ ꯆꯥꯖꯔꯁꯅꯨ꯫ ꯑꯩ ꯂꯥꯏ ꯀꯥꯗꯒꯗꯤ ꯆꯪꯉꯒ ꯆꯥꯕ ꯐꯠꯇꯦꯀꯣ, ꯇꯧꯍꯩꯗꯦ꯫ ꯑꯗꯨꯃꯇꯪꯗꯤ ꯅꯪ ꯌꯥꯗꯦ꯫" "ꯑꯣ, ꯄꯥꯕ, ꯇꯧꯔꯣꯏ, ꯇꯧꯔꯣꯏ" ꯍꯥꯏꯗꯨꯅ ꯊꯣꯛꯈ꯭ꯔꯦ꯫ ꯃꯃꯥ ꯃꯄꯥ ꯑꯅꯤꯃꯛꯁꯤꯁꯨ ꯆꯥꯛ ꯆꯥꯍꯧꯔꯦ꯫ ꯃꯤꯔꯛ ꯅꯥꯔꯛ ꯌꯦꯡꯂꯦ ꯍꯥꯏꯔꯒ ꯃꯍꯥꯛꯀꯤ ꯀꯥꯗ ꯆꯪꯒꯦ ꯇꯧꯔꯝꯕꯗꯣ ꯃꯃꯥꯡ ꯊꯣꯡꯗꯨꯗ ꯂꯤꯊꯣꯛꯈ꯭ꯔꯦ꯫ ꯑꯗꯨꯒ ꯁꯪꯒꯣꯜ ꯑꯗꯨ ꯇꯝꯅ ꯆꯦꯟꯁꯤꯜꯂꯤ꯫ ꯅꯨꯄꯤ ꯑꯗꯨꯁꯨ ꯈꯧꯔꯥꯡꯅ ꯉꯥꯏꯔꯒ ꯂꯩꯔꯝꯃꯤ꯫ ꯅꯨꯄꯤꯗꯨꯒꯤ ꯃꯅꯥꯛ ꯆꯪꯁꯤꯜꯂꯒ ꯆꯥꯛ ꯄꯨꯈꯝꯗꯨ ꯊꯝꯃꯒ ꯅꯨꯄꯤꯗꯨ ꯃꯈꯨꯠꯀ ꯍꯥꯝꯕꯣꯏ ꯍꯥꯝꯗꯕꯣꯏ ꯍꯦꯛꯇ ꯒꯤꯠ ꯒꯤꯠ ꯅꯝꯗꯨꯅ ꯆꯥꯛ ꯑꯗꯨ ꯆꯥꯕꯅꯤ꯫ ꯊꯦꯝꯕꯨꯡꯁꯨ ꯉꯛꯅ ꯌꯦꯡꯂꯤ꯫ ꯃꯍꯥꯛꯁꯨ ꯃꯈꯨꯠꯇꯨ ꯍꯥꯝꯂꯒ ꯆꯥꯛ ꯈꯔ ꯈꯔ ꯆꯥꯔꯤ꯫ ꯅꯨꯄꯤ ꯑꯗꯨ ꯆꯥꯛꯈꯣꯝ ꯆꯥꯎꯅ ꯆꯥꯎꯅ ꯒꯤꯠ ꯒꯤꯠ ꯅꯝꯁꯤꯜꯂꯒ ꯆꯥꯔꯤ꯫ ꯃꯍꯥꯛ ꯈꯔ ꯃꯈꯩ ꯆꯥꯔꯦ ꯍꯥꯏꯔꯒ ꯊꯦꯝꯕꯨꯡꯅ ꯅꯨꯄꯤ ꯑꯗꯨꯗ ꯂꯣꯏꯅ ꯄꯤꯖꯊꯣꯛꯂꯤ꯫ "ꯍꯥꯎꯕ꯭ꯔꯥ ꯑꯦꯟꯁꯥꯡꯁꯦ?" "ꯍꯥꯎꯏ" ꯍꯥꯏꯗꯨꯅ ꯅꯨꯄꯤꯗꯨ ꯃꯉꯛ ꯅꯣꯝꯂꯤ꯫ ꯇꯁꯦꯡꯅ ꯅꯨꯄꯤ ꯑꯁꯤ ꯁꯖꯤ ꯃꯤꯗꯥ ꯇꯥꯏ꯫ ꯃꯥꯏꯊꯣꯡ ꯑꯗꯨꯁꯨ ꯄꯤꯛꯇꯛ ꯆꯦꯡꯇꯛ ꯀꯌꯥꯗ ꯐꯖꯔꯤꯕ꯫ ꯁꯑꯣꯡ ꯁꯥꯗꯥ ꯑꯗꯨꯁꯨ ꯄꯨꯝꯕꯨꯝ ꯇꯥꯕꯅꯤ꯫ ꯁꯝꯂꯥꯡ ꯑꯗꯨꯅ ꯁꯞꯇꯤꯡ ꯇꯤꯡ ꯖ꯭ꯋꯥꯏ ꯖ꯭ꯋꯥꯏ ꯇꯥꯅ ꯁꯥꯡꯇꯛ ꯇꯧꯅ ꯂꯩꯔꯦ꯫ ꯅꯨꯄꯤ ꯑꯁꯤꯒꯤ ꯌꯦꯡꯕꯗ ꯐꯤꯕꯝ ꯃꯨꯔꯇꯤ ꯆꯨꯝꯂꯕ ꯁꯑꯣꯡ ꯁꯕꯥꯟꯁꯤꯗꯗꯤ ꯃꯍꯥꯛ ꯊꯃꯣꯏꯗꯣ ꯁꯨꯝꯈꯤꯕꯒꯨꯝ ꯇꯧꯏ꯫ ꯅꯨꯄꯤ ꯑꯗꯨꯒꯤ ꯃꯍꯥꯛ ꯁꯦꯠꯂꯔꯤꯕ ꯃꯐꯤ ꯑꯗꯨꯁꯨ ꯏꯁꯦ ꯁꯦꯒꯥꯏꯕꯒꯨꯝ ꯏꯃꯣꯠ ꯃꯣꯠꯄꯒꯨꯝꯅꯅꯤ ꯇꯧꯔꯔꯤꯕꯗꯨ꯫ ꯃꯇꯥꯡ ꯑꯁꯤꯗ ꯃꯍꯥꯛ ꯋꯥꯈꯜ ꯑꯃꯈꯛ ꯂꯥꯛꯏ ꯊꯦꯝꯕꯨꯡꯗꯨ꯫ ꯃꯍꯥꯛꯅ ꯁꯦꯠꯂꯛꯂꯤꯕꯁꯤꯁꯨ ꯐꯅꯦꯛꯁꯨ ꯅꯠꯇꯦ, ꯀꯔꯤꯅꯣ, ꯈꯣꯡꯒ꯭ꯔꯥꯎꯁꯨ ꯃꯥꯟꯕꯒꯨꯝ ꯇꯧꯏ꯫ ꯅꯨꯄꯤꯅ ꯈꯣꯡꯒ꯭ꯔꯥꯎ ꯁꯦꯠꯄ ꯍꯥꯏꯁꯤꯕꯨ ꯑꯩꯗꯤ ꯏꯃꯥ ꯄꯣꯛꯉꯩ ꯈꯪꯖꯗ꯭ꯔꯤꯅꯦ꯫ ꯃꯍꯥꯛꯅ ꯑꯍꯥꯟꯕꯅꯤ꯫ ꯖꯣꯝ ꯖꯣꯝꯁꯨ ꯂꯥꯎꯏ꯫ ꯃꯐꯩꯒꯤ ꯌꯦꯠ ꯊꯪꯕꯒꯤ ꯅꯥꯀꯟꯁꯤꯃ ꯑꯩꯅ ꯌꯣꯠꯅ ꯉꯍꯥꯟ ꯁꯣꯛꯇꯅ ꯈꯔꯗꯤ ꯁꯦꯒꯥꯏꯔꯤ꯫ ꯃꯐꯤ ꯐꯨꯔꯤꯠꯁꯤꯁꯨ ꯆꯃꯣ ꯆꯃꯣ꯫ ꯑꯩꯕꯨ ꯏꯃꯥꯒꯤ ꯐꯅꯦꯛ ꯐꯤ ꯌꯥꯝꯅ ꯂꯩꯔꯤꯕꯗꯨꯕꯨ ꯅꯨꯄꯤꯁꯤꯗ ꯍꯦꯛ ꯄꯨꯕꯤꯔꯒ ꯍꯣꯔꯦꯟꯗꯤ ꯄꯤꯕ ꯇꯥꯕꯅꯤ꯫ ꯂꯩꯔꯝꯃꯨꯀꯣ, ꯑꯩ ꯅꯪꯒꯤ ꯁꯦꯠꯅꯅꯕ ꯅꯐꯤ ꯐꯨꯔꯤꯠ ꯐꯅꯦꯛ ꯈꯔ ꯄꯨꯔꯛꯀꯦ꯫ ꯅꯨꯄꯤꯗꯨꯁꯨ ꯇꯪꯉꯛ ꯇꯪꯉꯛ ꯌꯦꯡꯉꯤ꯫ ꯐꯨꯛ ꯍꯧꯒꯠꯈ꯭ꯔꯦ ꯊꯦꯝꯕꯨꯡ, ꯑꯗꯨꯒ ꯏꯃꯨꯡꯗ ꯆꯦꯟꯁꯤꯟꯈꯤ꯫ ꯃꯃꯥ ꯃꯄꯥ ꯑꯅꯤꯗꯤ ꯆꯥꯛꯈꯨꯝꯗ ꯋꯥꯔꯤ ꯁꯥꯟꯅ ꯁꯥꯟꯅꯅ ꯆꯥꯛ ꯍꯥꯎꯅ ꯍꯥꯎꯅ ꯆꯥꯔꯤ꯫ ꯊꯦꯝꯕꯨꯡꯅ ꯃꯃꯥ ꯃꯄꯥꯒꯤ ꯀꯥꯗ ꯆꯪꯂꯒ ꯃꯃꯥꯒꯤ ꯃꯟꯖꯨꯟꯅꯔꯕ ꯑꯝꯕꯥꯔꯤ ꯑꯗꯨ ꯍꯥꯡꯗꯣꯛꯂꯦ ꯍꯥꯏꯔꯒ ꯐꯅꯦꯛ ꯐꯤ ꯂꯩꯔꯤꯕꯗꯨ ꯈꯔ ꯂꯧꯊꯣꯛꯂꯦ ꯍꯥꯏꯔꯒ ꯐꯨꯔꯤꯠ ꯈꯔꯁꯨ ꯌꯥꯎꯅ ꯄꯨꯊꯣꯔꯛꯂꯒ ꯁꯪꯒꯣꯜ ꯑꯗꯨꯗ ꯑꯃꯨꯛ ꯆꯦꯟꯁꯤꯟꯈꯤ꯫ ꯑꯗꯨꯒ ꯄꯤꯔꯝꯃꯤ꯫ "ꯁꯦ, ꯅꯪ ꯃꯁꯤꯒꯤ ꯐꯅꯦꯛ ꯐꯤꯁꯤꯡꯁꯦ ꯁꯦꯠꯂꯨꯀꯣ꯫ ꯑꯗꯣ ꯅꯪ ꯁꯪꯒꯣꯜꯁꯤꯒꯤ ꯃꯄꯥꯟꯗꯗꯤ ꯊꯣꯛꯂꯛꯀꯅꯨ꯫ ꯑꯗꯨꯒ ꯅꯪꯅꯅꯦ, ꯑꯃꯥꯡ ꯁꯪ ꯆꯪꯅꯤꯡꯂꯕꯁꯨꯅꯦ, ꯇꯨ, ꯁꯪꯒꯣꯜꯁꯤꯒꯤ ꯅꯥꯀꯟꯗ ꯃꯁꯤꯗ ꯂꯤꯊꯣꯛꯐꯝ ꯑꯃ ꯂꯩꯔꯤꯕꯁꯦ, ꯑꯁꯤꯗꯒꯤ ꯂꯤꯊꯣꯛꯂꯒ ꯇꯨ, ꯑꯩꯈꯣꯏꯒꯤ ꯑꯃꯥꯡ ꯁꯪ ꯑꯥ ꯃꯅꯤꯡꯗ ꯂꯩꯔꯤꯁꯦ, ꯑꯁꯤꯗ ꯑꯗꯨꯃꯛ ꯆꯪꯉꯨ꯫ ꯏꯃꯥ ꯄꯥꯕꯅ ꯃꯪꯒꯣꯜꯗ ꯂꯩꯔꯕꯁꯨ ꯃꯁꯤꯗꯒꯤ ꯆꯪꯂꯕꯗꯤ ꯀꯅꯥꯅꯁꯨ ꯎꯔꯔꯣꯏ꯫ ꯑꯗꯨꯒ ꯑꯃꯥꯡꯁꯪꯁꯤꯗꯅꯦ, ꯅꯍꯥꯛꯅ ꯃꯄꯥꯜ ꯏꯄꯥꯜ ꯊꯣꯛꯄ ꯂꯣꯏꯔꯦ ꯍꯥꯏꯔꯒ ꯑꯗꯨꯃꯛ ꯁꯪꯒꯣꯜꯁꯤꯗ ꯆꯪꯉꯒ ꯂꯩꯌꯨꯀꯣ꯫" ꯅꯨꯄꯤꯗꯨꯁꯨ ꯃꯉꯛ ꯅꯣꯝꯃꯤ, ꯈꯪꯉꯤ ꯍꯥꯏꯕꯒꯤ ꯃꯇꯥꯒꯨꯝ꯫ ꯋꯥꯔꯤꯒ ꯁꯥꯟꯅꯄꯣꯠꯇꯤ ꯃꯃꯥ ꯃꯄꯥ ꯆꯥꯛ ꯇꯣꯛꯂꯒ ꯈꯪꯈꯤꯕ ꯇꯥꯔꯦ ꯍꯥꯏꯗꯅ ꯄꯨꯈꯝ ꯇꯦꯡꯀꯣꯠ ꯑꯗꯨ ꯄꯨꯁꯤꯜꯂꯒ ꯊꯦꯝꯕꯨꯡ ꯏꯃꯨꯡꯗ ꯆꯪꯈꯤ꯫ ꯑꯁꯨꯝ ꯇꯧꯅ ꯊꯦꯝꯕꯨꯡ ꯃꯍꯥꯛꯅ ꯂꯣꯠꯅ ꯊꯝꯃꯛꯂꯤꯕ ꯅꯨꯄꯤꯁꯦ ꯀꯅꯥꯅꯣ ꯀꯔꯤꯅꯣ ꯀꯗꯥꯏꯗꯒꯤ ꯍꯪꯕꯒꯤ ꯃꯍꯨꯠꯇ ꯅꯨꯡꯇꯤ ꯅꯨꯃꯤꯠꯆꯥꯒꯤ ꯑꯣꯏꯅ ꯑꯌꯨꯛ ꯅꯨꯡꯗꯥꯡ, ꯑꯌꯨꯛ ꯅꯨꯡꯗꯥꯡ ꯃꯍꯥꯛꯇꯤ ꯆꯥꯛꯇꯨ ꯆꯥꯕꯣꯏ ꯆꯥꯗꯕꯣꯏ ꯅꯨꯄꯤ ꯑꯁꯤꯒꯤꯗ ꯄꯤꯖꯅꯕ ꯍꯣꯠꯅꯗꯨꯅ ꯂꯩꯔꯝꯃꯤ꯫ ꯍꯟꯗꯛ ꯃꯔꯛꯇꯤ ꯃꯍꯥꯛ ꯁꯟꯒꯤ ꯁꯖꯤꯛ ꯐꯥꯟꯗꯅ ꯁꯟꯒꯤ ꯁꯦꯕꯥꯁꯨ ꯐꯖꯅ ꯇꯧꯕꯗꯒꯤ ꯃꯃꯥ ꯃꯄꯥꯗꯨꯅ ꯅꯣꯡꯃꯇ ꯁꯪꯒꯣꯜ ꯑꯁꯤꯗꯁꯨ ꯆꯪꯂꯗ꯭ꯔꯦ꯫ ꯁꯟꯊꯤ ꯁꯟꯌꯨꯡꯒꯁꯨ ꯁꯦꯡꯗꯅ ꯃꯍꯥꯛꯅ ꯂꯣꯏꯅꯃꯛ ꯍꯣꯠꯅꯈ꯭ꯔꯦ ꯊꯦꯝꯕꯨꯡ꯫ ꯃꯃꯥꯗꯤ ꯅꯨꯡꯉꯥꯏꯔꯤ, ꯃꯆꯥꯅꯤꯄꯥꯁꯤ ꯀꯇꯜ ꯂꯥꯏ ꯆꯨꯕ ꯊꯥꯗꯣꯛꯈ꯭ꯔꯦ꯫ ꯌꯨꯝꯒꯤ ꯊꯕꯛ ꯏꯪꯈꯥꯡ ꯃꯇꯦꯡ ꯄꯥꯡꯂꯛꯂꯤ꯫ ꯁꯟꯁꯤꯕꯨ ꯀꯌꯥꯗ ꯂꯨꯅ ꯇꯧꯈ꯭ꯔꯕꯅꯣ ꯍꯥꯏꯗꯅ ꯃꯍꯥꯛꯁꯨ ꯅꯣꯡꯃꯇ ꯃꯆꯥꯅ ꯇꯧꯔꯤꯕ ꯊꯕꯛ ꯑꯁꯤꯕꯨ ꯌꯦꯡꯁꯤꯜꯂꯨꯗꯦ, ꯃꯊꯃꯣꯏ ꯄꯦꯟꯗꯨꯅꯇ ꯑꯗꯨꯃꯛ ꯂꯩꯔꯦ꯫ ꯊꯥꯕꯨꯝ ꯑꯃꯃꯨꯛꯀꯤ ꯆꯥꯡꯗꯤ ꯍꯧꯖꯤꯟꯈ꯭ꯔꯦ꯫ ꯊꯦꯝꯕꯨꯡꯗꯤ ꯃꯍꯥꯛꯀꯤ ꯃꯃꯥꯅ ꯊꯤꯔꯤꯕ ꯆꯥꯛꯌꯥꯝ ꯆꯥꯛꯌꯥꯝ ꯑꯗꯨꯒ ꯆꯥꯛꯁꯨ ꯃꯌꯥꯝ ꯃꯌꯥꯝ ꯆꯥꯔꯒ ꯃꯌꯥꯡ ꯆꯤꯔꯤ ꯆꯤꯔꯤ ꯁꯨꯝ ꯀꯪꯁꯤꯜꯂꯛꯂꯤꯕꯁꯤꯕꯨ ꯍꯥꯏꯗꯨꯅ ꯃꯃꯥꯅ ꯅꯣꯡꯃꯗꯤ ꯋꯥꯍꯪꯂꯛꯂꯕ ꯑꯣꯏꯔꯦ꯫ "ꯏꯃꯥꯒꯤ ꯏꯕꯨꯡꯉꯣ ꯊꯦꯝꯕꯨꯡ, ꯅꯪꯒꯤ ꯅꯁꯥꯗꯨꯕꯨ ꯀꯔꯤꯅꯣꯅꯦ ꯏꯃꯥꯒꯤ ꯏꯕꯨꯡꯉꯣ? ꯄꯨꯡ ꯁꯨꯝ ꯍꯦꯛ ꯁꯨꯝꯊꯔꯤꯕꯗꯨꯕꯨ? ꯆꯥꯛꯅ ꯀꯣꯔꯕꯥꯛ ꯀꯣꯔꯕꯥꯛ ꯆꯥꯏ, ꯄꯨꯈꯝꯅꯦꯅ ꯊꯪꯀꯣꯛ ꯊꯪꯀꯣꯛꯅꯦ ꯊꯤꯔꯤꯕ꯫ ꯄꯨꯈꯝ ꯃꯔꯨꯝꯗ ꯅꯪꯅ ꯐꯝꯕꯗꯨꯐꯥꯎ ꯆꯥꯛꯇꯨꯅ ꯈꯟꯗꯅ ꯎꯕ ꯅꯠꯇꯦꯅꯦ ꯅꯪꯅ ꯆꯥꯔꯤꯕꯗꯣ꯫ ꯑꯗꯨꯒ ꯅꯪꯅ ꯀꯔꯤꯅꯣ ꯅꯌꯥꯡ ꯑꯁꯨꯝ ꯀꯪꯁꯤꯜꯂꯛꯂꯤꯕꯁꯤꯕꯣ?" "ꯏꯃꯥ, ꯑꯩ ꯍꯥꯟꯅꯒꯨꯝꯅ ꯐꯝꯆꯥ ꯆꯥꯔꯒ ꯂꯩꯕꯗꯤ ꯅꯠꯇ꯭ꯔꯦꯗꯅ꯫ ꯁꯟꯁꯨ ꯍꯣꯠꯅꯔꯤ, ꯑꯗꯨꯒ ꯏꯃꯥꯒꯤ ꯃꯇꯦꯡ ꯄꯥꯡꯕ ꯌꯥꯕꯁꯨ ꯄꯥꯡꯁꯤꯜꯂꯤꯁꯤꯗꯤ꯫ ꯑꯗꯨꯅꯅꯤ ꯏꯃꯥ, ꯊꯕꯛ ꯇꯧꯅ ꯂꯩꯔꯝꯕ ꯍꯥꯏꯗꯨꯒ ꯊꯕꯛ ꯇꯧꯔꯛꯄ ꯍꯥꯏꯁꯤꯒꯗꯤ ꯀꯔꯤꯗ ꯈꯦꯠꯅꯔꯣꯏꯗꯧꯔꯤꯕꯅꯣ ꯏꯃꯥ? ꯑꯩꯗꯤ ꯑꯁꯤ ꯑꯗꯨꯝ ꯍꯛꯆꯥꯡ ꯌꯥꯡꯅ ꯍꯛꯆꯥꯡ ꯁꯥꯖꯦꯜ ꯐꯔꯤꯕꯅꯤ ꯏꯃꯥ꯫" "ꯏꯃꯥꯒꯤ ꯏꯕꯨꯡꯉꯣ, ꯅꯪꯅ ꯇꯧꯊꯣꯔꯛꯄꯁꯤꯃ ꯍꯩ, ꯏꯃꯥꯗꯤ ꯂꯥꯏꯃ ꯇꯟꯖꯩꯗ꯫" "ꯑꯣ, ꯇꯟꯕꯤꯔꯨꯅꯨ, ꯇꯟꯕꯤꯔꯨꯅꯨ꯫ ꯅꯆꯥꯅꯤꯄꯥꯁꯤꯅ ꯊꯕꯛ ꯐꯒꯠꯂꯛꯂꯤꯕꯁꯦ ꯑꯩꯁꯨ ꯈꯔ ꯄꯣꯊꯥꯖꯔꯤꯕꯅꯤꯅꯦ꯫ ꯅꯪꯅ ꯅꯆꯥꯅꯤꯄꯥꯁꯦ ꯃꯇꯥꯡ ꯆꯥꯅ ꯂꯥꯛꯈ꯭ꯔꯦ ꯍꯩ ꯅꯨꯄꯤ꯫ ꯑꯩꯗꯤ ꯅꯨꯡꯉꯥꯏꯔꯦ꯫ ꯑꯍꯜ ꯑꯃ ꯑꯣꯏꯕꯒꯤ ꯏꯅꯤꯡ ꯇꯝꯅ ꯄꯣꯊꯥꯕꯁꯨ ꯐꯪꯂꯅꯤ ꯍꯧꯖꯤꯛꯇꯤ꯫ ꯃꯥꯏꯗ ꯃꯄꯥꯁꯤꯅ ꯃꯔꯣꯜ ꯑꯃ꯫ ꯀꯌꯥꯝ ꯌꯥꯝꯅ ꯊꯕꯛ ꯀꯟꯖꯔꯛꯇꯅ, ꯑꯣ ꯁꯨꯅꯤꯡꯗꯕ ꯂꯩꯄꯨꯡ ꯐꯝꯕꯧ, ꯌꯨꯔꯦꯝ ꯊꯛꯄ, ꯒꯟꯖꯥ ꯆꯤꯡꯕꯧ, ꯅꯪꯅ ꯉꯥꯡꯂꯤꯗꯨꯕꯨ ꯀꯔꯤ ꯆꯥꯟꯅꯔꯤꯕꯒꯦ?" ꯃꯃꯥ ꯃꯄꯥ ꯑꯅꯤꯗꯣ ꯃꯔꯩ ꯌꯦꯠꯅ ꯈꯠꯅ ꯈꯠꯂꯛꯀꯗꯧꯔꯦ꯫ ꯊꯦꯃꯨꯡ ꯐꯨꯛ ꯍꯧꯒꯠꯂꯒ, "ꯑꯣ, ꯅꯇꯩ ꯅꯅꯥꯎ ꯃꯔꯩ ꯌꯦꯠꯅꯕꯗꯣ ꯑꯩꯗꯤ ꯁꯪꯗ꯭ꯔꯦ, ꯑꯩ ꯊꯣꯛꯑꯦ, ꯑꯩ ꯊꯕꯛ ꯌꯥꯝꯃꯤ", ꯄꯔꯞ ꯄꯔꯞ ꯊꯣꯛꯈꯤ꯫ ꯁꯪꯒꯣꯜꯗ ꯆꯪꯈꯤ꯫ ꯑꯗꯨꯒ ꯃꯃꯥ ꯃꯄꯥ ꯑꯅꯤꯃꯛꯇꯣ ꯅꯣꯛ ꯅꯣꯛꯇꯨꯅ ꯂꯩꯍꯧꯏ ꯃꯥꯡꯒꯣꯜ ꯑꯗꯨꯗ ꯐꯝꯂꯒ꯫ ꯃꯈꯣꯏꯒꯤ ꯁꯪꯒꯣꯜ ꯑꯁꯦ ꯌꯥꯝꯅ ꯆꯥꯎꯏ, ꯁꯟ ꯑꯅꯤ ꯈꯛꯇꯅꯤ ꯊꯝꯂꯤꯕ꯫ ꯍꯥꯟꯅꯗꯤ ꯁꯟ ꯐꯅꯌꯥꯝ ꯊꯝꯂꯝꯕꯅꯤ, ꯃꯆꯤ ꯑꯃꯗ ꯆꯔꯨ ꯐꯨꯅꯩ ꯅꯩꯕ ꯀꯌꯥꯁꯨ ꯊꯝꯂꯤ꯫ ꯆꯪꯉꯛꯂꯦ ꯍꯥꯏꯔꯒ ꯅꯨꯄꯤꯗꯨꯒꯤ ꯃꯅꯥꯛꯇ ꯐꯝꯂꯒ ꯃꯆꯤꯜ ꯑꯗꯨꯗ ꯃꯨꯔꯨꯝ ꯃꯨꯔꯨꯝ ꯁꯣꯜꯂꯤ꯫ ꯅꯨꯄꯤꯗꯨꯅ, "ꯀꯔꯤ ꯇꯧꯔꯒꯦ?" ꯊꯦꯝꯕꯨꯡꯅ, "ꯀꯩꯁꯨ ꯇꯧꯗꯦꯗ, ꯑꯩꯈꯣꯏ ꯏꯃꯥꯒ ꯄꯥꯕꯒꯁꯦ ꯍꯨꯏ ꯍꯧꯗꯣꯡꯗꯧꯅ ꯑꯗꯨꯝ ꯉꯥꯡꯅꯕ, ꯍꯧꯖꯤꯛꯁꯨ ꯉꯥꯡꯅꯍꯧꯔꯦ꯫ ꯑꯗꯨꯅ ꯑꯩ ꯁꯥꯎꯅꯤꯡꯗꯅ ꯅꯪꯒꯤ ꯅꯥꯛꯇ ꯆꯪꯉꯛꯏꯁꯤꯅꯤ꯫" ꯉꯁꯤ ꯐꯥꯎꯕ ꯊꯥꯕꯨꯃꯨꯛꯀꯤ ꯆꯥꯡꯗ ꯂꯩꯃꯤꯟꯅꯔꯛꯄꯁꯤ ꯉꯛꯂꯤꯕꯗꯤ ꯊꯦꯝꯕꯨꯡꯅ ꯍꯧꯖꯤꯛ ꯐꯥꯎꯕ ꯍꯪꯂꯗ꯭ꯔꯤ꯫ ꯃꯍꯥꯛꯀꯤ ꯋꯥꯈꯜꯗꯗꯤ ꯅꯨꯄꯤ ꯄꯥꯝꯕꯤ ꯍꯧꯗꯨꯅ ꯅꯨꯄꯤꯁꯦ ꯂꯩꯅꯨꯡꯗ ꯂꯩꯔꯝꯂꯤꯕꯣꯏ, ꯃꯍꯥꯛꯅ ꯇꯥꯟꯕꯗꯒꯤ ꯐꯪꯂꯛꯂꯤꯕꯣꯏ ꯅꯤꯡꯂꯨꯔꯦ꯫ ꯑꯂꯨ ꯇꯥꯟꯕꯗ ꯁꯣꯏꯈꯤꯗꯅ ꯌꯣꯠꯅ ꯑꯂꯨ ꯁꯣꯏꯕꯒꯨꯝ, ꯅꯨꯄꯤ ꯑꯁꯤꯗ ꯁꯣꯏꯈꯤꯗꯅ ꯃꯐꯩꯒꯟꯗ ꯁꯣꯏꯈꯤꯕꯅꯤ ꯀꯀꯥꯏꯗꯅ ꯃꯍꯥꯛꯀꯤ ꯋꯥꯈꯜ ꯁꯥꯒꯠꯂꯤꯕꯅꯤ꯫ ꯆꯍꯤ ꯐꯅ ꯌꯥꯝꯖꯔꯕꯁꯨ ꯃꯤꯔꯛ ꯇꯤꯟꯅ, ꯃꯤꯃꯥꯡ ꯊꯣꯛꯅ ꯃꯤ ꯂꯣꯏꯅꯗꯕ ꯍꯥꯏꯕꯁꯤꯃꯨꯛ ꯄꯪꯕ ꯖꯤꯕ ꯂꯩꯄꯣꯠꯇꯦ꯫ ꯇꯧꯕꯇꯕꯨ ꯃꯃꯥ ꯃꯆꯤꯜ ꯃꯈꯥ ꯐꯕꯁꯤꯒꯤ ꯃꯆꯥ ꯑꯣꯏꯕꯅꯤꯅ ꯄꯪꯖꯔꯕꯁꯨ ꯃꯆꯤꯜ ꯃꯈꯥꯗꯤ ꯑꯁꯤꯡꯕ ꯑꯃꯒꯨꯝ ꯀꯟꯖꯕꯒꯤ ꯋꯥꯅꯤ꯫ ꯅꯨꯄꯤꯗꯨꯅ, "ꯅꯪ ꯌꯥꯝꯅ ꯋꯥꯔꯕ꯭ꯔꯥ?" ꯊꯦꯝꯕꯨꯡ, "ꯋꯥꯗꯦꯗ꯫ ꯀꯩꯗꯧ ꯋꯥꯗꯣꯏꯅꯣ? ꯅꯪꯅ ꯁꯪꯒꯣꯜꯁꯤꯗ ꯁꯨꯝ ꯂꯩꯕꯁꯦ ꯑꯩ ꯈꯪꯗꯦ, ꯍꯥꯏꯐꯝ ꯈꯪꯗꯕ ꯋꯥꯈꯜ ꯑꯃꯗꯤ ꯄꯣꯛꯏ꯫" "ꯀꯔꯤ ꯋꯥꯈꯜ?" "ꯅꯪ ꯌꯨꯝꯗ ꯂꯩꯅꯤꯡꯗꯕ꯭ꯔꯥ?" "ꯀꯅꯥꯒꯤ ꯌꯨꯝ? ꯑꯩꯒꯤ ꯌꯨꯝ ꯂꯩꯇꯦ꯫" "ꯅꯠꯇꯤꯌꯦ, ꯑꯩꯈꯣꯏꯒꯤ ꯌꯨꯝꯗ ꯂꯩꯅꯤꯡꯗꯕ꯭ꯔꯥ ꯍꯥꯏꯕꯅꯤꯗ꯫ ꯍꯥꯏꯕꯗꯤ ꯌꯨꯝꯁꯤꯗ ꯑꯩꯒꯤ ꯂꯣꯏꯅꯕꯤ ꯑꯣꯏꯅ ꯂꯩꯕ ꯄꯥꯝꯗꯕ꯭ꯔꯥ ꯍꯥꯏꯕ꯫" ꯅꯨꯄꯤꯗꯨ ꯈꯨꯝꯗꯦ, ꯅꯣꯛꯐꯦꯠ ꯅꯣꯛꯐꯦꯠ ꯇꯧꯔꯒ ꯂꯩꯔꯤ꯫ ꯊꯦꯝꯕꯨꯡꯅ, "ꯁꯦ, ꯅꯉꯣꯟꯗ ꯋꯥꯐꯝ ꯑꯃꯈꯛ ꯍꯥꯏꯒꯦ꯫ ꯑꯩ ꯅꯪꯕꯨ ꯊꯃꯣꯏ ꯁꯦꯡꯅ ꯅꯨꯡꯁꯤ꯫ ꯌꯥꯔꯕꯗꯤ ꯅꯪ ꯌꯨꯝꯁꯤꯗ ꯑꯩꯒꯤ ꯏꯃꯥꯒꯤ ꯃꯃꯧ ꯑꯣꯏꯖꯔꯒꯦꯗꯅ꯫" ꯌꯥꯝꯅ ꯁꯤꯡꯕ ꯃꯥꯟꯅ ꯍꯥꯏꯔꯛꯂꯤꯕ ꯋꯥꯐꯝ ꯑꯗꯨꯗ ꯅꯨꯄꯤꯗꯨ ꯃꯔꯧ ꯂꯩꯅ ꯅꯣꯛꯃꯤ ꯅꯣꯛꯃꯤ ꯇꯧꯏ꯫ ꯉꯁꯤ ꯐꯥꯎꯕ ꯅꯨꯄꯤꯁꯤꯒꯤ ꯃꯃꯤꯡ ꯐꯥꯎ ꯍꯪꯕ ꯅꯠꯇꯦ ꯊꯦꯝꯕꯨꯡꯁꯤ꯫ "ꯑꯩ ꯄꯥꯝꯗꯦ, ꯑꯩ ꯉꯝꯃꯣꯏ꯫" ꯅꯨꯄꯤꯗꯨꯅ ꯇꯞꯂꯤ ꯇꯞꯂꯤ ꯈꯨꯝꯃꯛꯏ꯫ ꯊꯦꯝꯕꯨꯡ, "ꯌꯥꯗꯕ ꯌꯥꯔꯣꯏ꯫ ꯑꯩꯗꯤ ꯅꯪꯕꯨ ꯅꯨꯡꯁꯤ ꯍꯥꯏꯁꯤꯅꯤ꯫ ꯅꯪ ꯑꯩꯒꯤ ꯅꯨꯄꯤ ꯑꯣꯏꯅꯤꯡꯏ꯫ ꯑꯩꯗꯤ ꯅꯪꯕꯨ ꯅꯨꯡꯁꯤ ꯍꯥꯏꯁꯤꯅꯤ꯫ ꯑꯩꯗꯤ ꯅꯪꯕꯨ ꯅꯨꯡꯁꯤ꯫" ꯅꯤꯡꯉꯥꯏ ꯇꯧꯗꯨꯅ ꯄꯩꯊꯣꯛꯂꯒ ꯂꯩ꯫ ꯅꯨꯄꯤꯁꯤꯅ, "ꯑꯩ ꯅꯪꯒꯤ ꯃꯤꯡ ꯈꯪꯗꯦ, ꯅꯪꯅꯁꯨ ꯅꯣꯡꯃꯇ ꯍꯥꯏꯗꯦ꯫" "ꯍꯣꯏꯅꯦ, ꯑꯁ, ꯑꯩꯗꯤ ꯋꯥꯈꯜ ꯑꯃꯗ ꯑꯁꯨꯛ ꯀꯨꯏꯔꯕꯁꯤꯕꯨ꯫ ꯑꯩꯒꯤ ꯃꯤꯡ ꯊꯦꯝꯕꯨꯡ ꯀꯧꯏ꯫ ꯑꯗꯣ ꯅꯪꯒꯤꯗꯤ ꯀꯩ ꯀꯧꯒꯦ?" "ꯑꯩꯒꯤ ꯃꯤꯡ ꯈꯪꯗꯦ, ꯑꯩ ꯃꯤꯡ ꯀꯥꯎꯔꯦ꯫" "ꯀꯔꯤ? ꯃꯤꯡ ꯀꯥꯎꯔꯦ?" "ꯍꯣꯏ, ꯑꯩꯗꯤ ꯄꯪꯉꯨꯔꯦꯗꯅ꯫ ꯂꯩꯅꯨꯡꯗ ꯂꯩꯔꯝꯕ ꯅꯨꯄꯤꯕꯨ ꯃꯃꯤꯡꯕꯨ ꯑꯩꯅ ꯍꯪꯉꯨꯔꯤꯁꯤꯕꯨ꯫ ꯅꯪꯒꯤ ꯃꯤꯡꯅꯦ ꯉꯁꯤꯗꯒꯤ ꯑꯩꯅ ꯊꯣꯜꯂꯗꯧꯅꯤ꯫ ꯑꯗꯨꯗꯤ ꯀꯔꯤ ꯃꯤꯡ ꯊꯣꯟꯅꯤ? ꯃꯁꯛ ꯃꯇꯧ, ꯃꯤꯠꯌꯦꯡ ꯅꯥꯌꯦꯡ, ꯁꯑꯣꯡ ꯁꯕꯥꯟꯁꯤꯒ ꯍꯥꯏꯔꯕꯗꯤ ꯃꯥꯒꯤ ꯃꯃꯤꯡꯁꯦ ꯃꯦꯂꯩ ꯍꯥꯏꯗꯅ ꯊꯣꯜꯂꯒꯦ꯫ ꯅꯪꯒꯤ ꯃꯤꯡ ꯃꯦꯂꯩ꯫" ꯅꯨꯄꯤꯗꯨꯁꯨ ꯅꯣꯛꯃꯤ ꯅꯣꯛꯃꯤ ꯇꯧꯏ꯫ "ꯃꯦꯂꯩ ꯀꯧꯔꯕꯅꯤꯀꯣ꯫ ꯊꯦꯝꯕꯨꯡ ꯃꯦꯂꯩ, ꯊꯦꯝꯕꯨꯡ ꯃꯦꯂꯩ," ꯍꯥꯏꯗꯅ ꯍꯧꯒꯠꯇꯅꯒ ꯐꯟ ꯐꯟꯒ ꯆꯣꯡꯏ꯫ ꯅꯨꯄꯤ ꯑꯗꯨꯁꯨ ꯊꯦꯝꯕꯨꯡꯒꯤ ꯃꯑꯣꯡꯗꯨꯗ ꯅꯣꯛꯃꯤ ꯅꯣꯛꯃꯤ ꯌꯦꯡꯂꯤ꯫ ꯁꯨꯝꯅ ꯇꯧꯔꯤꯉꯩ ꯃꯥꯡꯒꯣꯟꯗꯒꯤ ꯁꯪꯒꯣꯜ ꯆꯟꯈꯤꯕꯗꯨ ꯀꯨꯏꯃꯜꯂꯛꯂ ꯃꯥꯜꯂꯦ ꯍꯥꯏꯗꯨꯅ ꯃꯃꯥꯗꯨꯁꯨ ꯁꯪꯒꯣꯜ ꯃꯥꯏꯀꯩ ꯄꯥꯡꯅ ꯃꯆꯥꯕꯨ ꯀꯧ ꯀꯧꯗꯨꯅ ꯂꯥꯛ ꯊꯦꯝꯕꯨꯡ ꯄꯥꯈꯠꯄꯣꯏ ꯀꯩꯕꯣꯏ ꯄꯔꯞ ꯊꯣꯛꯈ꯭ꯔꯦ꯫ ꯀꯔꯤꯝꯇ ꯍꯥꯏꯔꯝꯗꯦ꯫ ꯑꯗꯨꯒ ꯃꯃꯥꯅ ꯁꯪꯒꯣꯜ ꯆꯪꯉꯛꯇꯅꯕ ꯍꯥꯏꯗꯨꯅ "ꯏꯃꯥ" ꯍꯥꯏꯗꯨꯅ ꯀꯧꯏ꯫ "ꯀꯔꯤꯅꯣ ꯏꯕꯨꯡꯉꯣ, ꯅꯪꯕꯨ ꯁꯪꯒꯣꯜꯗꯨꯗ ꯑꯗꯨꯛ ꯀꯩꯅ ꯅꯩꯔꯒ ꯂꯩꯔꯤꯕꯗꯨ ꯀꯔꯤ ꯇꯧꯔꯤꯕꯅꯣ? ꯁꯟꯗꯨꯒ ꯅꯪꯒ ꯋꯥꯔꯤ ꯐꯥꯎꯅꯔꯕ꯭ꯔꯣ? ꯋꯥꯔꯤ ꯁꯥꯟꯅ ꯉꯝꯂꯕ꯭ꯔꯣ?" "ꯅꯠꯇꯤꯌꯦ ꯏꯃꯥ, ꯁꯟꯊꯤ ꯁꯟꯌꯨꯡ ꯃꯌꯥꯝꯗꯣ ꯃꯅꯝ ꯃꯍꯥꯅ ꯌꯥꯗ꯭ꯔꯦꯅ ꯁꯤꯠ ꯅꯥꯟꯅ ꯁꯦꯡꯗꯣꯛꯂꯨꯕꯅꯤ꯫ ꯂꯥꯎ ꯂꯥꯎ, ꯏꯃꯥ ꯌꯦꯡꯒꯦ ꯂꯥꯎ꯫ ꯅꯪꯅ ꯁꯟꯊꯤ ꯁꯟꯌꯨꯡ ꯁꯦꯡꯉꯦ, ꯁꯟꯒꯤ ꯁꯦꯕꯥ ꯇꯧꯔꯛꯂꯤꯕꯁꯦ ꯀꯨꯏꯔꯛꯂꯦ꯫ ꯏꯃꯥ ꯅꯣꯡꯃꯇ ꯆꯪꯉꯒ ꯌꯦꯡꯗꯦ꯫ ꯀꯌꯥꯝ ꯅꯥꯟꯖꯔꯒꯦꯅꯦ ꯅꯪꯕꯣ?" "ꯑꯁ, ꯑꯩꯈꯣꯏ ꯏꯃꯥꯁꯤꯃ ꯑꯩꯅ ꯇꯧꯕ ꯊꯥꯖꯗꯦ꯫ ꯑꯗꯨ ꯑꯣꯏꯔꯗꯤ ꯑꯩ ꯁꯨꯡꯇꯧ ꯇꯧꯔꯣꯏ ꯍꯥꯏꯁꯤꯅꯤ꯫ ꯑꯗꯣ ꯏꯃꯥ, ꯁꯪꯒꯣꯟꯗ ꯆꯪꯉꯨꯅꯨꯕ꯫ ꯑꯩꯅ ꯁꯦꯡꯗꯣꯛꯇꯅ ꯁꯦꯡꯕꯗꯣ ꯏꯃꯥ ꯌꯦꯡꯍꯟꯅꯤꯡꯗꯦꯕ꯫ ꯑꯩ ꯏꯀꯥꯏꯌꯦꯕ꯫" "ꯑꯉꯥꯎꯕꯁꯤꯗꯤ꯫ ꯍꯣ, ꯐꯩꯌꯦ, ꯐꯩꯌꯦ꯫ ꯏꯆꯥꯅꯕꯨꯅꯦ, ꯁꯟꯁꯤꯒꯤ ꯁꯦꯕꯥ ꯅꯤꯡꯊꯤꯖꯅ ꯇꯧꯒꯦ ꯍꯥꯏꯔꯕꯗꯤ ꯏꯃꯥꯅ ꯌꯦꯡꯕꯤꯗ꯭ꯔꯕꯁꯨ ꯌꯥꯏ꯫ ꯏꯆꯥꯅ ꯏꯀꯥꯏꯔꯕꯗꯤ꯫ ꯂꯥꯎ, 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 ꯏꯃꯥ ꯋꯥ ꯑꯃ ꯍꯥꯏꯒꯦ꯫" "ꯍꯣꯏ, ꯏꯃꯥ꯫" ꯃꯃꯥ ꯃꯆꯥꯗꯣ ꯏꯃꯨꯡꯗ ꯆꯪꯈꯤ꯫ ꯃꯄꯥꯅ ꯃꯥꯡꯒꯣꯜ ꯑꯗꯨꯗ ꯐꯝꯅ ꯇꯧꯔꯤꯁꯤ ꯌꯦꯡꯉꯨꯅꯦ, ꯑꯗꯨ ꯈꯨꯗꯣꯝꯕꯤ ꯊꯤꯜꯂꯤ꯫ ꯃꯇꯝ ꯑꯁꯤꯗ ꯃꯄꯥꯗꯣ ꯁꯪꯒꯣꯜ ꯑꯗꯨꯗ ꯃꯤꯠꯌꯦꯡ ꯑꯃꯈꯛ ꯇꯝꯕ ꯃꯇꯝꯗ, ꯀꯔꯤꯒꯨꯝꯕ ꯃꯃꯤꯠ ꯏꯔꯪ ꯂꯪꯕ ꯑꯅꯤꯈꯛꯅ ꯁꯪꯒꯣꯜꯒꯤ ꯊꯣꯡꯖꯤꯟꯗꯨꯗꯒꯤ ꯌꯦꯡꯂꯝꯂꯒ ꯐꯠ ꯂꯩꯁꯤꯟꯈꯤꯕꯒꯨꯝ ꯎꯍꯧꯏ꯫ "ꯍꯩꯁ, ꯀꯩꯅꯣ ꯍꯧꯖꯤꯛꯀꯤꯗꯨꯗꯤ?" "ꯑꯩꯁꯦ ꯒꯟꯖꯥ ꯈꯔ ꯉꯁꯥꯏ ꯄꯥꯏꯁꯤꯜꯂꯨꯕꯗꯨꯗ ꯇꯧꯔꯤꯕ ꯑꯣꯏꯔꯝꯅꯤꯗ꯫ ꯂꯪꯇ꯭ꯔꯤꯛꯀ ꯂꯪꯕ ꯎꯏ ꯍꯥꯏꯕꯅꯤ꯫ ꯊꯣꯛꯄꯅꯤꯗ꯫ ꯉꯥꯏꯍꯥꯛꯇ ꯔꯥꯒ ꯁꯥꯟꯅꯒꯦꯗ ꯍꯩ" ꯍꯥꯏꯗꯨꯅ ꯃꯈ꯭ꯋꯥꯡꯗ ꯄꯨꯜꯂꯤꯕ ꯈ꯭ꯋꯥꯡꯁꯦꯠꯇꯨ ꯂꯧꯊꯣꯛꯂꯒ ꯃꯈꯨ ꯑꯅꯤ ꯀꯥꯔꯟ ꯆꯟꯅ ꯐꯝꯂꯤ ꯍꯥꯏꯔꯒ ꯃꯈꯨꯗꯨꯒ ꯁꯧꯖꯟꯅ ꯀꯤꯁꯤ ꯊꯥꯔꯒ ꯃꯆꯤꯜ ꯑꯗꯨꯗ ꯃꯃꯤꯠ ꯎꯏꯁꯟ ꯁꯨꯔꯒ ꯉꯥꯡꯅ ꯏꯁꯩ ꯁꯛꯂꯤ꯫ ꯏꯃꯨꯡꯗꯅ, "ꯏꯃꯥꯒꯤ ꯏꯕꯨꯡꯉꯣ ꯊꯦꯝꯕꯨꯡ, ꯏꯃꯥꯅ ꯍꯥꯏꯔꯤꯕꯁꯤ ꯅꯪꯕꯨ ꯌꯥꯎꯅꯦ? ꯅꯪꯅ ꯊꯕꯛ ꯑꯗꯨꯝ ꯇꯧꯔꯒ ꯂꯩꯕꯁꯦ ꯏꯃꯥ ꯑꯃꯨꯛ ꯄꯥꯝꯗ꯭ꯔꯦ꯫ ꯃꯄꯥꯜ ꯏꯄꯥꯜ ꯊꯣꯛꯇꯅꯅꯦ, ꯅꯁꯨꯡ ꯅꯃꯥꯟꯅꯕꯁꯤꯡꯒ ꯂꯣꯏꯅꯧꯅꯦ꯫ ꯅꯪꯕꯨ ꯆꯍꯤ ꯐꯅꯌꯥꯝ ꯌꯥꯝꯁꯤꯜꯂꯛꯂꯕ, ꯆꯍꯤ 20 ꯂꯥꯟꯈꯠꯂꯛꯂꯕꯅꯤꯅꯦ꯫ ꯆꯍꯤ 20 ꯁꯨꯈ꯭ꯔꯕꯗꯤ ꯃꯌꯨꯝ ꯃꯩꯀꯩ ꯄꯥꯟꯕ ꯌꯥꯔꯕꯅꯤ꯫ ꯏꯃꯥꯒꯤꯗꯤ ꯇꯣꯝꯄꯣꯛ ꯅꯍꯥꯛ ꯅꯊꯟꯇꯅꯤ꯫ ꯏꯃꯥꯗꯤꯅꯦ, ꯏꯃꯧ ꯉꯟꯅ ꯄꯥꯝꯃꯤꯅꯦ꯫ ꯅꯨꯄꯤ ꯑꯉꯥꯡꯒꯗꯣ ꯈꯔ ꯈꯪꯅ ꯈꯣꯠꯅꯗꯅ ꯏꯃꯧ ꯄꯥꯝꯃꯤ, ꯏꯃꯧ ꯄꯨꯁꯜꯂꯣꯅꯦ ꯏꯃꯥꯒꯤ ꯏꯕꯨꯡꯉꯣ꯫" "ꯏꯁ, ꯁꯤꯕꯨ ꯋꯥꯅꯤꯅ, ꯏꯃꯥ ꯅꯪꯅ ꯍꯥꯏꯔꯤꯗꯨꯕꯨ, ꯑꯩꯒꯤꯗꯤ ꯂꯩꯖꯔꯕꯗꯣ꯫" "ꯏꯆꯥꯒꯤꯕꯨ ꯅꯨꯄꯤ ꯂꯩꯔꯦ ꯍꯥꯏꯕ? ꯑꯣ, ꯁꯟ ꯂꯥꯕ ꯑꯃꯣꯝꯁꯤꯒꯤ ꯃꯅꯨꯡꯗ ꯁꯟ ꯑꯃꯣꯝꯁꯤꯔꯣ ꯏꯆꯥꯒꯤꯕꯣ?" "ꯑꯁ, ꯑꯩꯈꯣꯏ ꯏꯃꯥꯁꯤꯃ, ꯁꯟꯕꯨ ꯑꯩꯒꯤ ꯅꯨꯄꯤ ꯑꯣꯏꯕ ꯀꯥꯏ꯫ ꯇꯨꯀꯠꯆꯈ꯭ꯔꯦ ꯑꯩꯈꯣꯏ ꯏꯃꯥꯁꯤꯃ꯫" "ꯅꯇꯧꯗꯨꯅ ꯍꯥꯏꯕꯅꯤꯅꯦ꯫ ꯅꯍꯥꯟꯋꯥꯏꯅ ꯏꯃꯨꯡꯗꯒꯤ ꯃꯄꯥꯟ ꯊꯣꯛꯇꯦ, ꯍꯟꯗꯛꯅ ꯁꯪꯒꯣꯜꯗꯗ ꯂꯩ꯫ ꯑꯗꯨꯗꯗꯤ ꯁꯟ ꯑꯃꯣꯝꯗꯨꯔ ꯍꯥꯏꯕ ꯇꯥꯕꯅꯤꯅꯦ꯫ ꯆꯥꯎꯈꯠꯇꯦ ꯑꯩꯈꯣꯏ ꯏꯃꯥꯁꯤꯃ꯫ ꯁꯤꯕꯨ ꯋꯥꯅꯤꯅ꯫" "ꯑꯣ, ꯑꯩꯒꯤꯁꯨꯅꯦ, ꯁꯟ ꯅꯠꯇꯕ ꯃꯤ ꯂꯩꯖꯩꯌꯦ, ꯃꯤ ꯂꯩꯖꯩ꯫ ꯏꯃꯥꯅꯗ ꯑꯌꯥꯕ ꯄꯤꯔꯛꯎꯅꯦ, ꯈꯨꯗꯛꯇ ꯄꯨꯁꯤꯜꯂꯛꯀꯦ ꯍꯥꯏꯔꯤꯅꯦ꯫" "ꯍꯣꯏ, ꯌꯥꯏ, ꯌꯥꯏ, ꯄꯨꯁꯤꯜꯂꯛꯎ꯫ ꯏꯃꯥꯒꯤꯗꯤꯅꯦ, ꯏꯆꯥꯅ ꯄꯥꯝꯕꯗꯨꯃꯛ ꯌꯥꯏ꯫ ꯑꯗꯨ ꯑꯣꯏꯔꯕꯗꯤ ꯄꯨꯁꯜꯂꯒ ꯂꯣꯏꯔꯦ ꯀꯩꯅꯣ, ꯏꯃꯥ꯫" "ꯇꯧꯔꯤꯁꯤ ꯌꯦꯡꯉꯨ, ꯃꯁꯤ ꯁꯛꯇꯥꯁꯤꯒ ꯑꯣꯏꯗꯕ ꯉꯥꯡꯕꯒꯁꯨ ꯍꯩꯅꯦ꯫ ꯃꯃꯥꯟꯅꯕ ꯑꯃꯐꯥꯎ ꯇꯤꯟꯅꯕꯗꯤ ꯂꯥꯏꯔꯗꯅ ꯅꯨꯄꯤ ꯐꯥꯎꯕ ꯀꯔꯤꯅꯣ ꯈꯪꯗꯕ ꯃꯥꯅ ꯉꯥꯡꯉꯤꯕꯁꯤ ꯌꯦꯡꯉꯨꯅꯦ꯫ ꯃꯁꯤ ꯃꯔꯥꯏꯕꯛ ꯑꯗꯨꯗ ꯈꯨꯇꯨꯝꯅ ꯏꯜꯂꯝꯃꯤ꯫" "ꯈꯪꯅꯤꯗꯅ ꯏꯃꯥꯅ, ꯑꯩ ꯅꯨꯄꯤ ꯄꯨꯁꯤꯜꯂꯛꯀꯦꯕ꯫ ꯈꯪꯅꯤꯗꯅ ꯅꯪ꯫" "ꯑꯩꯅ ꯄꯨꯁꯤꯜꯂꯛꯑꯗꯤ ꯅꯈꯣꯏꯅ ꯏꯟꯊꯣꯛꯄꯁꯨ ꯌꯥꯔꯣꯏ꯫" ꯃꯃꯥꯗꯣ ꯉꯥꯡ ꯉꯥꯡꯗꯨꯅ ꯅꯣꯛꯃꯤ ꯅꯣꯛꯃꯤ ꯃꯆꯥꯅ ꯉꯥꯡꯂꯤꯕꯁꯤꯕꯨ ꯍꯥꯏꯗꯨꯅ ꯊꯣꯛꯈ꯭ꯔꯦ꯫ ꯑꯁꯨꯝꯅ ꯃꯇꯝꯗꯤ ꯍꯧꯖꯤꯟꯈꯤ꯫ ꯆꯌꯣꯜ ꯑꯃꯃꯨꯛꯀꯤ ꯆꯥꯡꯗꯤ ꯍꯧꯖꯤꯟꯈ꯭ꯔꯦ꯫ ꯆꯌꯣꯜ ꯑꯃꯃꯨꯛꯀꯤ ꯃꯅꯨꯡ ꯑꯁꯤꯗ ꯅꯨꯄꯤ ꯃꯦꯂꯩ ꯑꯁꯤꯒ ꯊꯦꯝꯕꯨꯡ ꯑꯁꯤꯒ ꯄꯨꯛꯃꯦꯟ ꯄꯥꯎꯃꯤꯟꯅꯗꯅ ꯋꯥꯔꯤ ꯋꯥꯇꯥꯏ ꯀꯌꯥꯁꯨ ꯁꯥꯔꯝꯃꯤ꯫ ꯑꯗꯨꯕꯨ ꯃꯦꯂꯩꯗꯤ ꯃꯍꯥꯛꯀꯤ ꯍꯧꯈ꯭ꯔꯕ ꯋꯥꯔꯤ ꯀꯌꯥ ꯑꯃꯠꯇ ꯅꯤꯡꯁꯤꯡꯕ ꯉꯝꯗꯕꯅ ꯊꯦꯝꯕꯨꯡꯗ ꯀꯔꯤ ꯍꯥꯏꯒꯗꯕꯅꯣ, ꯀꯔꯤ ꯁꯥꯗꯣꯛꯀꯗꯕꯅꯣ ꯈꯪꯂꯝꯗꯦ꯫ ꯊꯦꯝꯕꯨꯡꯁꯨ ꯃꯍꯥꯛꯀꯤ ꯊꯣꯛꯄ ꯄꯉꯥꯡꯗ ꯉꯥꯡꯉꯤ꯫ ꯃꯦꯂꯩꯁꯤꯗꯁꯨ ꯑꯗꯨꯃꯛ ꯇꯠꯇꯅ ꯍꯥꯏ, "ꯌꯨꯝꯁꯤꯒꯤ ꯃꯧ ꯑꯣꯏꯔꯁꯤ, ꯅꯪꯕꯨ ꯑꯩꯅ ꯌꯨꯝꯁꯤꯗ ꯄꯨꯁꯤꯜꯂꯒꯦ꯫ ꯁꯪꯒꯣꯜꯁꯤꯗ ꯂꯩꯕꯅꯤ ꯍꯥꯏꯕꯁꯦ ꯏꯃꯥ ꯍꯣꯏꯅ ꯑꯃꯠꯇ ꯈꯪꯗꯕꯅꯤ꯫ ꯑꯗꯨꯅ ꯌꯨꯝꯗ ꯄꯨꯁꯤꯟꯕꯗ ꯏꯃꯥ ꯍꯣꯏꯅ ꯑꯗꯨꯃꯛ ꯌꯥꯔꯛꯂꯒꯅꯤ" ꯍꯥꯏꯗꯨꯅ ꯃꯦꯂꯩꯁꯤꯗ ꯍꯥꯏ꯫ ꯑꯗꯨꯕꯨ ꯃꯦꯂꯩꯅ ꯁꯨꯡꯌꯥ ꯌꯥꯅꯤꯡꯗꯦ꯫ ꯁꯪꯒꯣꯜꯁꯤꯗ ꯁꯨꯝ ꯂꯩꯈ꯭ꯔꯕꯅꯤꯅ ꯃꯄꯥꯟꯐꯥꯎ ꯊꯣꯛꯅꯤꯡꯂꯝꯗꯦ ꯃꯥ꯫ ꯑꯗꯨꯕꯨ ꯆꯌꯣꯜ ꯑꯃꯃꯨꯛꯀꯤ ꯃꯇꯨꯡ ꯑꯌꯨꯛ ꯌꯦꯟꯗꯥ ꯑꯉꯟꯕꯁꯤꯗꯗꯤ ꯊꯦꯝꯕꯨꯡꯅ ꯃꯦꯂꯩꯒꯤ ꯃꯐꯝꯗ ꯋꯥꯍꯩ ꯑꯃꯈꯛ ꯍꯥꯏꯔꯝꯃꯤ꯫ "ꯃꯦꯂꯩ, ꯑꯩ ꯉꯁꯤꯗꯤ ꯋꯥꯐꯝ ꯑꯃꯈꯛ ꯍꯥꯏꯒꯦ꯫ ꯅꯪꯅ ꯑꯩꯅ ꯍꯥꯏꯕꯁꯦ ꯏꯟꯗꯕ ꯇꯥꯔꯗꯤ ꯅꯪ ꯑꯩꯈꯣꯏ ꯌꯨꯝꯁꯦ ꯊꯥꯗꯣꯛꯇꯨꯅ ꯆꯠꯈ꯭ꯔꯣ꯫ ꯑꯩ ꯅꯪꯕꯨ ꯃꯐꯝ ꯑꯁꯤꯗ ꯑꯩꯒꯤ ꯑꯣꯏꯔꯣꯏꯗꯕ ꯑꯣꯏꯔꯗꯤ ꯀꯨꯏꯅ ꯊꯝꯕ ꯄꯥꯝꯗꯦ꯫ ꯏꯕꯥꯅꯤ ꯈꯠꯅꯔꯁꯤ꯫" ꯃꯦꯂꯩ ꯋꯥꯐꯝꯗꯨ ꯇꯥꯕꯗ ꯃꯁꯥꯗꯣ ꯁꯤꯡ ꯂꯥꯎꯕ ꯑꯃ ꯐꯥꯎꯏ꯫ ꯃꯃꯥꯡꯒꯤ ꯃꯇꯝꯗ ꯍꯧꯈ꯭ꯔꯕ ꯊꯧꯗꯣꯛ ꯈꯔ ꯅꯤꯡꯁꯤꯡꯂꯛꯄꯒꯨꯝ ꯇꯧꯏ꯫ ꯃꯥꯅ ꯅꯤꯡꯁꯤꯡꯂꯤꯕ ꯃꯇꯦꯛꯁꯤ, ꯃꯉꯛ ꯁꯝ ꯄꯥꯏꯔꯒ ꯌꯨꯝꯗꯒꯤ ꯀꯅꯥꯒꯨꯝꯕ ꯑꯃꯅ ꯏꯟꯊꯣꯔꯛꯄꯒꯨꯝ ꯇꯧꯈꯤꯕ ꯃꯇꯥꯡ ꯑꯗꯨ ꯈꯪꯅꯤꯡ ꯅꯤꯡꯁꯤꯡꯉꯝꯃꯤ꯫ ꯃꯀꯣꯛꯇꯣ ꯄꯥꯏꯔꯒ ꯃꯦꯂꯩ ꯃꯃꯤꯠ ꯎꯏꯁꯤꯜꯂꯒ ꯃꯈ꯭ꯌꯥ ꯆꯤꯛꯅ ꯈꯥꯡꯂꯤ꯫ ꯊꯦꯝꯕꯨꯡꯗꯤ ꯃꯃꯥꯏ ꯅꯥꯀꯜ ꯑꯃꯗ ꯑꯣꯟꯊꯣꯛꯂꯒ ꯍꯥꯏꯔꯤꯕ, "ꯃꯦꯂꯩ, ꯅꯨꯄꯤꯕꯨ ꯁꯪꯒꯣꯜꯗ ꯀꯨꯏꯅ ꯊꯝꯃꯒ ꯑꯩꯅ ꯑꯩꯒꯤꯁꯨ ꯑꯣꯏꯕ ꯐꯪꯉꯣꯏꯗꯕꯗ ꯀꯔꯤ ꯀꯥꯟꯅꯗꯣꯏꯅꯣ? ꯅꯨꯡꯇꯤꯒꯤ ꯑꯩꯗꯤ ꯆꯥꯕꯣꯏ ꯆꯥꯗꯕꯣꯏ ꯇꯧꯔꯒ ꯅꯉꯣꯟꯗ ꯑꯗꯨꯝ ꯄꯤꯖꯔꯤꯅꯤ꯫ ꯏꯃꯥꯒꯤ ꯐꯤꯔꯣꯜ ꯐꯥꯎꯕ ꯅꯉꯣꯟꯗ ꯄꯤ꯫ ꯑꯗꯣ ꯅꯪꯅ ꯌꯥꯗ꯭ꯔꯗꯤ ꯑꯩ ꯅꯪꯕꯨ ꯃꯐꯝꯁꯤꯗ ꯂꯩꯍꯟꯅꯤꯡꯗ꯭ꯔꯦ꯫ ꯉꯁꯤꯃꯛ ꯆꯠꯈ꯭ꯔꯣ꯫ ꯑꯩ ꯆꯠꯂꯦ꯫" ꯍꯟꯅ ꯐꯥꯎ ꯌꯦꯡꯉꯝꯗꯦ ꯊꯤꯃꯨꯡ ꯄꯔꯞ ꯄꯔꯞ ꯊꯣꯛꯈ꯭ꯔꯦ꯫ ꯃꯦꯂꯩꯗꯤ ꯃꯈꯣꯜ ꯊꯣꯛꯅ ꯀꯞꯄꯁꯨ ꯌꯥꯗꯒꯨꯝ ꯇꯧ, ꯁꯨꯠ ꯁꯨꯠ ꯃꯄꯤ ꯇꯥꯅ ꯀꯞ, ꯃꯀꯣꯛꯇꯨ ꯄꯥꯏꯔꯒ ꯂꯩꯔꯝꯕꯗꯒꯤ ꯃꯈꯨꯠꯅ ꯂꯩꯃꯥꯏꯗ ꯒꯣꯔꯣ ꯒꯣꯔꯣ ꯍꯣꯠꯅ ꯄꯦꯟꯗꯕ ꯅꯤꯡꯁꯤꯡꯂꯛꯄꯗꯨꯅ ꯃꯩꯆꯥꯛ ꯑꯃ ꯑꯣꯏꯅ ꯀꯞꯍꯧꯔꯤ꯫ ꯌꯥꯆꯪꯂꯛꯄ ꯅꯨꯃꯤꯗꯥꯡ ꯋꯥꯏꯔꯝꯒꯤ ꯃꯇꯝ꯫ ꯊꯦꯝꯕꯨꯡꯗꯣ ꯁꯟꯒꯤ ꯁꯖꯤꯛ ꯍꯥꯞꯄ ꯁꯪꯒꯣꯜꯗ ꯆꯪꯉꯛꯂꯝꯃꯤ꯫ ꯁꯖꯤꯛꯇꯣ ꯍꯥꯞꯄꯤ꯫ ꯃꯦꯂꯩꯗ ꯐꯥꯎ ꯃꯍꯥꯛ ꯋꯥꯔꯧꯔꯤꯕꯅꯤ ꯑꯗꯨꯅ ꯍꯟꯅ ꯐꯥꯎ ꯌꯦꯡꯗꯦ꯫ ꯃꯍꯥꯛꯅ ꯁꯖꯤꯛ ꯍꯥꯞꯂꯤꯉꯩ ꯃꯦꯂꯩꯗꯣ ꯃꯅꯥꯛ ꯆꯪꯁꯤꯜꯂꯛꯂꯒ ꯊꯦꯝꯕꯨꯡꯒꯤ ꯃꯔꯦꯡꯕꯥꯟꯗ ꯄꯥꯏ꯫ ꯊꯦꯝꯕꯨꯡ ꯃꯁꯥꯗꯣ ꯀꯔꯤꯁꯨ ꯅꯥꯁꯨꯡꯗꯦ, ꯑꯗꯨꯃꯛ ꯁꯖꯤꯛꯇꯣ ꯍꯥꯞꯂꯤ꯫ ꯃꯦꯂꯩꯅ, "ꯊꯦꯝꯕꯨꯡ, ꯑꯩ ꯅꯪꯅ ꯍꯥꯏꯕꯗꯣ ꯌꯥꯔꯒꯦ꯫ ꯑꯩꯕꯨ ꯌꯨꯝꯁꯤꯗꯒꯤꯗꯤ ꯇꯥꯟꯊꯣꯛꯄꯤꯒꯅꯨ꯫ ꯑꯩꯒꯤ ꯆꯪꯖꯐꯝ ꯂꯩꯇꯦ꯫ ꯑꯩꯁꯨ ꯅꯪꯕꯨ ꯅꯨꯡꯁꯤ꯫" ꯊꯦꯝꯕꯨꯡ ꯃꯃꯥꯏꯗꯨ ꯂꯩꯁꯤꯜꯂꯛꯂꯒ ꯃꯦꯂꯩꯗ ꯌꯦꯡꯉꯤ꯫ ꯃꯦꯂꯩ ꯃꯃꯤꯠ ꯃꯃꯥꯏ ꯉꯥꯡꯁꯪ ꯉꯥꯡꯅ ꯃꯃꯤꯠꯇ ꯄꯤꯔꯥꯡ ꯆꯤꯟꯊꯅ ꯍꯥꯏꯔꯤ꯫ ꯃꯦꯂꯩꯒꯤ ꯃꯥꯏꯊꯣꯡ ꯃꯑꯣꯡ ꯑꯃꯗꯤ ꯃꯑꯣꯡ ꯃꯇꯧꯗꯨ ꯎꯕꯗ ꯊꯦꯝꯕꯨꯡ ꯅꯨꯡꯁꯤꯗꯕ ꯉꯝꯗꯦ꯫ ꯍꯔꯥꯎꯕ ꯑꯃꯁꯨ ꯄꯣꯛꯏ꯫ ꯃꯦꯂꯩ ꯍꯥꯏꯗꯨꯅ ꯀꯧꯔꯒ ꯃꯍꯥꯛꯅ ꯃꯊꯥꯅꯨꯡꯗ ꯆꯦꯠꯅ ꯀꯣꯟꯁꯤꯜꯂꯤ꯫ ꯅꯨꯃꯤꯗꯥꯡ ꯊꯦꯡꯖꯤꯟꯈ꯭ꯔꯦ, ꯃꯝꯁꯤꯟꯈ꯭ꯔꯦ꯫ ꯃꯃꯥ ꯃꯄꯥ ꯑꯣꯏꯕ ꯑꯅꯤꯗꯨꯗꯤ ꯃꯪꯒꯣꯜ ꯎꯈꯣꯡ ꯇꯦꯟ ꯑꯗꯨꯗ ꯉꯥꯔꯦ ꯍꯥꯏꯔꯒ ꯂꯥꯇꯦꯟ ꯊꯥꯎꯃꯩ ꯊꯥꯜꯂꯤ꯫ ꯃꯇꯝ ꯑꯁꯤꯗ ꯃꯄꯨꯔꯣꯏꯕꯒ ꯃꯍꯥꯛꯀꯁꯨ ꯃꯔꯩ ꯌꯦꯠꯅꯔꯤ꯫ "ꯅꯨꯄꯤ, ꯅꯪꯅ ꯅꯠꯇ꯭ꯔꯣ ꯅꯆꯥꯅꯤꯄꯥꯗꯣ? ꯅꯪꯅ ꯉꯥꯡꯈꯤꯕ ꯅꯠꯇ꯭ꯔꯣ? ꯅꯃꯧ ꯄꯥꯝꯃꯦꯒ ꯑꯗꯨ ꯇꯧꯏ꯫ ꯅꯠꯇꯦꯅꯦ, ꯅꯆꯥꯅꯤꯄꯥ ꯀꯇꯜ ꯂꯥꯏ ꯆꯨꯕꯗ ꯅꯠꯇ꯭ꯔꯥ? ꯄꯨꯔꯥ ꯒꯙꯥ ꯑꯗꯨꯅ ꯀꯗꯥꯏꯗꯒꯤ ꯅꯨꯄꯤꯅꯣ ꯄꯨꯁꯤꯜꯂꯛꯀꯗꯧꯔꯤꯕꯁꯤ? ꯅꯪꯅ ꯅꯁꯨꯡ ꯅꯃꯥꯟꯅꯕꯤ ꯂꯩꯗꯅ ꯅꯨꯄꯤ ꯑꯉꯥꯡ ꯁꯤꯟꯕꯤꯒꯅꯤꯁꯨ ꯅꯠꯇꯦ꯫ ꯅꯨꯄꯤ ꯅꯪ ꯑꯃꯩꯕꯨ ꯋꯥꯈꯜ ꯌꯥꯎꯃꯟꯗꯦꯗ꯫ ꯍꯦꯔꯥ ꯅꯤꯄꯥ, ꯀꯣꯏꯗꯅ ꯂꯥꯡꯗꯅ ꯃꯁꯥꯅ ꯃꯔꯅꯥꯏ ꯄꯨꯖꯔꯛꯀꯗꯕꯅꯤ꯫ ꯑꯩꯕꯨ ꯀꯅꯥꯒꯤ ꯅꯨꯄꯤ ꯍꯥꯏꯔꯨꯒꯗꯧꯔꯤꯕꯅꯣ? ꯏꯆꯥ ꯅꯤꯄꯥ ꯁꯛꯇꯥ ꯑꯁꯤꯒ ꯏꯃꯥꯟꯅꯕꯤ ꯑꯃꯠꯇꯒꯤ ꯃꯆꯥꯅꯒ ꯊꯥꯖꯅꯤꯡꯉꯣꯏ, ꯂꯩꯅꯤꯡꯉꯣꯏ꯫ ꯑꯗꯨꯅ ꯃꯁꯥꯅ ꯊꯤꯖꯁꯅꯨ ꯍꯥꯏꯕꯅꯤꯅꯦ ꯅꯤꯄꯥ ꯅꯪꯕꯣ꯫ ꯍꯣ, ꯑꯗꯨꯕꯨꯕ, ꯅꯆꯥꯅꯤꯄꯥꯗꯨ ꯍꯧꯖꯤꯛ ꯍꯟꯖꯤꯜꯂꯛꯇ꯭ꯔꯦꯗꯅ꯫ ꯀꯂꯛ ꯄꯦꯜꯂꯤꯅꯤ ꯅꯪꯗꯤ꯫ ꯅꯪ ꯄꯦꯜꯂꯤꯅꯤꯀꯣ꯫" ꯁꯨꯝꯅ ꯍꯥꯏꯔꯤꯉꯩꯗ ꯌꯨꯔꯤ ꯃꯈꯥꯗꯨꯗ ꯃꯆꯥꯅꯤꯄꯥꯗꯣ ꯂꯦꯞꯂꯒ ꯂꯩ꯫ ꯃꯇꯨꯡ ꯑꯗꯨꯗ ꯀꯔꯤꯒꯨꯝꯕ ꯑꯃꯁꯨ ꯂꯦꯞꯄꯒꯨꯝ ꯎꯔꯦ꯫ ꯃꯃꯥꯏ ꯈꯪꯂꯩ ꯂꯩꯊꯣꯔꯛꯄꯗ ꯃꯈꯣꯏ ꯑꯅꯤꯗꯤ ꯈꯪꯄ꯭ꯔꯦꯛ ꯈꯪꯂꯨꯔꯦ꯫ "ꯏꯃꯥ, ꯕꯥꯕꯥ!" ꯃꯈꯣꯏ ꯑꯅꯤꯃꯛꯇꯣ ꯆꯪꯁꯤꯜꯂꯛꯂꯦ ꯍꯥꯏꯔꯒ, "ꯏꯃꯥꯒꯤ ꯏꯕꯨꯡꯉꯣ, ꯏꯃꯥꯒꯤ ꯏꯕꯨꯡꯉꯣ, ꯏꯄꯥꯒꯤ ꯏꯕꯨꯡꯉꯣ!" ꯀꯔꯤ? ꯇꯨꯡꯗ ꯅꯨꯄꯤ ꯑꯅꯤ ꯂꯦꯞꯂꯤꯕꯗꯣ ꯍꯥꯏꯕꯗꯨ ꯈꯪꯂꯦ꯫ "ꯑꯩ ꯉꯁꯤꯗꯤ ꯏꯃꯥꯅ ꯍꯥꯏꯕꯒꯤ ꯃꯇꯨꯡ ꯏꯟꯅ ꯑꯩꯒꯤ ꯅꯨꯡꯁꯤꯖꯕꯤ ꯃꯍꯥꯛ ꯑꯗꯣ ꯌꯨꯝꯁꯤꯗ ꯄꯨꯁꯤꯟꯖꯔꯛꯂꯕꯅꯤ꯫" ꯑꯁꯨꯝ ꯇꯧꯅ ꯅꯨꯃꯤꯠ ꯑꯁꯤꯗ ꯊꯦꯝꯕꯨꯡꯅ ꯃꯦꯂꯩ ꯑꯁꯤꯕꯨ ꯌꯨꯝ ꯑꯁꯤꯒꯤ ꯃꯧ ꯑꯃ ꯑꯣꯏꯅ ꯄꯨꯁꯤꯟꯈꯤ꯫ ꯑꯗꯨꯕꯨ ꯃꯃꯥ ꯃꯄꯥ ꯑꯣꯏꯕ ꯑꯅꯤ ꯑꯁꯤꯅꯁꯨ ꯍꯪꯕ ꯌꯥꯕ ꯅꯨꯃꯤꯠ ꯑꯗꯨꯗꯗꯤ ꯍꯪꯈꯤ꯫ ꯅꯨꯄꯤ ꯅꯍꯥꯛ ꯀꯔꯤ ꯂꯝꯗꯒꯤꯅꯣ, ꯀꯗꯥꯏꯗꯒꯤꯅꯣ? ꯍꯌꯦꯡ ꯅꯨꯄꯤ ꯄꯥꯎ ꯍꯥꯏꯗꯣꯛꯄ ꯆꯠꯄꯅ ꯀꯗꯥꯏꯗ ꯆꯠꯀꯗꯕꯅꯣ, ꯀꯔꯤ ꯈꯨꯟꯗꯒꯤꯅꯣ, ꯀꯅꯥꯒꯤ ꯃꯆꯥꯅꯣ ꯍꯪꯉꯤ꯫ ꯑꯗꯨ ꯃꯦꯂꯩ, "ꯈꯪꯗꯦ, ꯑꯩ ꯅꯤꯡꯁꯤꯡꯕ ꯉꯝꯗ꯭ꯔꯦ" ꯍꯥꯏꯕ ꯋꯥꯍꯩꯁꯤꯗꯒꯤ ꯍꯦꯟꯅ ꯍꯥꯏꯗꯦ꯫ ꯃꯇꯩ ꯃꯅꯥꯎ ꯑꯅꯤꯃꯛꯇꯨꯗꯤ ꯀꯔꯤꯅꯣꯅꯦ ꯍꯥꯏꯗꯅ ꯃꯤꯠꯐꯝ ꯍꯣꯡꯅ ꯃꯤꯠꯐꯝ ꯑꯉꯛꯅ ꯌꯦꯡꯅꯕ ꯅꯠꯇꯅ ꯄꯥꯝꯕꯩ ꯂꯩꯇꯦ꯫ ꯃꯆꯥꯅꯤꯄꯥ ꯑꯁꯤꯅꯁꯨ ꯃꯦꯂꯩꯕꯨ ꯃꯍꯥꯛꯀꯤ ꯀꯥꯗ ꯑꯗꯨꯃꯛ ꯇꯨꯝꯅꯕ ꯆꯪꯉꯁꯤ ꯍꯥꯏꯗꯅ ꯃꯈꯨꯗꯥꯡ ꯄꯥꯏꯔꯒ ꯆꯤꯡꯁꯤꯟꯈꯤ꯫ ꯃꯈꯣꯏ ꯑꯅꯤꯅ ꯃꯆꯥꯅꯤꯄꯥꯒꯤ ꯃꯑꯣꯡ ꯃꯇꯧ ꯀꯌꯥꯗ ꯉꯝꯂꯤꯕꯅꯣ ꯍꯥꯏꯗꯅ ꯁꯣꯟꯕꯇꯗ ꯅꯠꯇꯅ ꯀꯅꯥꯒꯤ ꯃꯆꯥꯅꯣ, ꯀꯔꯤ ꯂꯝꯗꯒꯤꯅꯣꯁꯨ ꯈꯪꯗꯕ ꯅꯨꯄꯤ ꯑꯁꯤꯕꯨ ꯃꯆꯥꯅꯤꯄꯥꯅ ꯄꯨꯁꯤꯜꯂꯛꯂꯤꯕꯁꯤꯕꯨ ꯍꯥꯏꯗꯨꯅ ꯈꯟꯕꯗꯗ ꯃꯈꯣꯏ ꯑꯅꯤꯗꯤ ꯑꯉꯛꯄ, ꯄꯥꯈꯠꯄ, ꯊꯥꯖꯗꯕꯅ ꯄꯤꯛ ꯊꯟꯈ꯭ꯔꯦ, ꯃꯪꯂ ꯇꯥꯏꯕꯪꯂ ꯍꯥꯏꯗꯅ꯫ ꯑꯁꯨꯝ ꯇꯧꯅ ꯃꯦꯂꯩ ꯑꯃꯗꯤ ꯊꯦꯝꯕꯨꯡ ꯌꯨꯝ ꯑꯁꯤꯗ ꯂꯩꯔꯛꯄ ꯊꯥꯕꯨꯝ 3 ꯐꯥꯖꯤꯟꯈ꯭ꯔꯦ꯫ ꯃꯆꯥꯅꯤꯄꯥꯅ ꯄꯨꯁꯤꯜꯂꯛꯂꯕꯅꯤꯅ ꯃꯔꯤ ꯃꯈꯣꯡ ꯈꯪꯗ꯭ꯔꯁꯨ, ꯄꯨ ꯄꯥꯡ ꯈꯪꯗ꯭ꯔꯒꯁꯨ ꯑꯗꯨꯃꯛ ꯂꯩꯃꯤꯟꯅꯍꯜꯂꯝꯃꯤ꯫ ꯊꯥꯕꯨꯝ 1 ꯍꯥꯏꯔꯛꯈꯤꯕ ꯃꯇꯝ ꯑꯗꯨꯗ ꯂꯩꯀꯥꯏ ꯈꯨꯜ ꯑꯁꯤ ꯈꯪꯅ ꯃꯈꯣꯏ ꯅꯤꯄꯥ ꯃꯌꯨꯝ ꯑꯁꯤꯗ ꯑꯗꯨꯃꯛ ꯌꯥꯅ ꯌꯥꯅꯕ ꯃꯑꯣꯡ ꯂꯨꯍꯣꯡ ꯀꯥꯏꯗꯣꯡꯕꯗꯤ ꯊꯦꯝꯕꯨꯡꯒꯤ ꯃꯃꯥ ꯃꯄꯥ ꯑꯅꯤꯅ ꯁꯤꯟꯗꯨꯅ ꯂꯨꯍꯣꯡꯈ꯭ꯔꯕꯅꯤ꯫ ꯃꯆꯥꯅꯤꯄꯥ ꯑꯁꯤꯅ ꯑꯁꯨꯛ ꯄꯥꯝꯂꯒꯕꯨ ꯍꯥꯏꯗꯅ ꯃꯃꯧꯁꯤꯁꯨ ꯁꯛꯇ ꯆꯨꯗ ꯋꯥꯠꯄ ꯅꯠꯇꯦ, ꯑꯁꯣꯏ ꯑꯄꯥ ꯑꯃꯠꯇ ꯂꯩꯕ ꯅꯠꯇꯦ ꯍꯥꯏꯗꯅ ꯇꯣꯅꯧꯅꯁꯨ ꯇꯃꯨꯕꯤꯅꯁꯨ ꯃꯌꯥꯈꯤꯕꯗꯒꯤ ꯂꯩꯈꯤꯕꯅꯤ꯫ ꯊꯥꯕꯨꯝ 3 ꯍꯥꯏꯔꯛꯂꯕ ꯃꯇꯝ ꯑꯁꯤꯗꯗꯤ ꯃꯦꯂꯩꯁꯨ ꯌꯨꯝꯒꯤ ꯀꯨꯞꯅꯣꯝ ꯈꯪꯕꯤ, ꯃꯅꯦꯝꯒꯤ ꯏꯊꯤꯜ ꯈꯪꯕꯤ, ꯃꯃꯧ ꯅꯨꯄꯤ ꯑꯃ ꯑꯣꯏꯅ ꯀꯌꯥꯗ ꯅꯨꯡꯁꯤ ꯆꯥꯟꯅꯅ ꯂꯩꯃꯤꯟꯅꯔꯛꯂꯤꯕ꯫ ꯍꯧꯈ꯭ꯔꯕ ꯄꯨꯟꯁꯤ ꯋꯥꯔꯤ ꯑꯃꯠꯇ ꯃꯦꯂꯩ ꯅꯤꯡꯁꯤꯡꯕ ꯉꯝꯗ꯭ꯔꯕ ꯇꯥꯔꯒꯁꯨ, ꯌꯨꯝ ꯑꯁꯤꯗ ꯂꯩꯔꯛꯄ ꯃꯇꯝꯗ ꯌꯥꯝꯅ ꯀꯤ ꯍꯪꯒꯣꯏꯅ ꯃꯧ ꯑꯃꯒꯤ ꯂꯤꯆꯠ ꯁꯥꯖꯠ ꯑꯗꯨꯃꯛ ꯅꯤꯡꯊꯤꯅ ꯉꯥꯛ ꯁꯦꯟꯅ ꯆꯠꯆꯔꯦ꯫ ꯑꯗꯨꯕꯨ ꯇꯣꯅꯧꯅ ꯊꯧꯁꯥꯗꯕꯒꯤ ꯀꯅꯥꯒꯤ ꯃꯐꯝꯗꯁꯨ ꯍꯥꯏꯗꯣꯛꯇꯕꯒꯤ ꯋꯥꯅꯤ꯫ ꯃꯦꯂꯩꯅ ꯌꯨꯝ ꯑꯁꯤꯗ ꯈꯣꯡ ꯊꯥꯡꯖꯤꯟꯕ ꯍꯧꯔꯛꯈꯤꯕ ꯅꯨꯃꯤꯠꯇꯨꯗꯒꯤ ꯃꯍꯥꯛꯀꯤ ꯃꯄꯨꯛꯅꯤꯡ ꯑꯁꯤ ꯇꯌꯥꯡ ꯇꯁꯣꯏꯕ ꯑꯃꯗꯤ ꯐꯥꯎꯈꯤꯕꯅꯤ꯫ ꯌꯨꯝꯂꯥꯏ ꯑꯣꯏꯕ ꯂꯥꯏꯅꯤꯡꯊꯧ ꯃꯍꯥꯛ ꯐꯥꯎꯕ ꯌꯨꯝ ꯑꯁꯤꯗ ꯂꯩꯇ ꯂꯩꯇ꯭ꯔꯕꯒꯨꯝ ꯃꯊꯃꯣꯏ ꯑꯗꯨ ꯇꯁꯣꯏ ꯇꯁꯣꯏꯈꯤꯕꯅꯤ꯫ ꯑꯗꯨꯕꯨ ꯃꯃꯧ ꯅꯨꯄꯤꯒꯤ ꯊꯧꯒꯜꯂꯣꯟ ꯕꯦꯕꯥꯔ ꯈꯪꯕ, ꯊꯛꯁꯤ ꯈꯥꯁꯤ ꯉꯥꯛꯄ ꯑꯃꯗꯤ ꯃꯈꯣꯏꯒꯤ ꯁꯦꯕꯥ ꯅꯤꯡꯊꯤꯖꯅ ꯇꯧꯕꯁꯤꯗ ꯇꯣꯅꯧ ꯃꯍꯥꯛꯁꯨ ꯃꯊꯃꯣꯏ ꯁꯨꯝꯈ꯭ꯔꯕꯅꯤ꯫ ꯅꯣꯡꯃꯒꯤ ꯅꯨꯃꯤꯠꯅꯤ꯫ ꯂꯩꯀꯥꯏꯁꯤꯒꯤ ꯃꯧ ꯅꯍꯥ ꯑꯅꯤ ꯑꯍꯨꯝ ꯑꯗꯨꯃꯛ ꯂꯥꯛꯂꯝꯃꯤ꯫ "ꯏꯅꯦ, ꯃꯧꯗꯨꯕꯨ ꯂꯩꯈꯤꯕ꯭ꯔꯣ?" "ꯂꯩꯌꯦ, ꯂꯩꯌꯦ, ꯏꯕꯦꯝꯃ, ꯃꯥꯡꯒꯣꯜꯁꯤꯗ ꯀꯥꯈꯠꯂꯛꯎ꯫" "ꯍꯣꯏꯅꯦ, ꯅꯈꯣꯏꯁꯨ ꯑꯗꯨꯝꯅ ꯍꯦꯛ ꯃꯇꯣꯏꯅ ꯂꯥꯛꯎꯗꯅ꯫ ꯅꯈꯣꯏꯗꯤ ꯂꯨꯍꯣꯡꯈꯤꯕꯗꯨꯗꯒꯤ ꯊꯥꯕꯨꯝ ꯑꯅꯤꯃꯨꯛ ꯁꯨꯔꯝꯂꯒ ꯅꯣꯡꯃꯇꯐꯥꯎ ꯍꯦꯛ ꯂꯥꯛꯇꯦ꯫ ꯏꯃꯧ ꯅꯨꯄꯤ ꯑꯁꯤꯅ ꯀꯔꯤꯅꯣ ꯈꯪꯗꯅ ꯃꯤꯉꯧ ꯊꯥꯒꯧ ꯐꯧꯗꯅ ꯅꯈꯣꯏꯔꯣꯝꯗ ꯂꯥꯛꯍꯟꯒꯅꯤꯁꯨ ꯅꯠꯇꯦ꯫" ꯂꯥꯛꯂꯤꯕ ꯃꯧ ꯅꯍꯥ ꯑꯅꯤ ꯑꯍꯨꯝꯗꯨ ꯌꯦꯡꯅꯔꯒ, "ꯑꯗꯨꯅꯤꯅꯦ ꯏꯅꯦ, ꯑꯩꯈꯣꯏꯁꯨ ꯏꯅꯦ ꯍꯣꯏꯅꯁꯨ ꯅꯨꯡꯉꯥꯏꯔꯝꯂꯔꯣꯏ ꯍꯥꯏꯗꯅ ꯊꯕꯛꯀ ꯈꯔ ꯀꯣꯝꯃꯒ ꯂꯥꯛꯆꯔꯤꯕꯅꯤ꯫ ꯅꯍꯥꯟ ꯃꯈꯩꯗꯤ ꯏꯪꯈꯣꯜ ꯂꯧ ꯁꯨꯕꯗ ꯁꯪꯗꯕꯒꯤꯅꯤ꯫" ꯁꯨꯝꯅ ꯃꯦꯂꯩꯕꯨ ꯀꯧꯊꯣꯛꯂꯒ ꯃꯈꯣꯏ ꯋꯥꯔꯤ ꯋꯥꯇꯥꯏ ꯁꯥꯔꯝꯃꯤ꯫ ꯑꯗꯨꯕꯨ ꯅꯨꯄꯤ ꯑꯍꯨꯝꯁꯤꯅ ꯃꯦꯂꯩꯒꯤ ꯃꯐꯝꯗꯁꯨ, "ꯀꯗꯥꯏꯗꯒꯤꯅꯣ? ꯅꯪꯕꯨ ꯀꯔꯤ ꯂꯝꯗꯒꯤꯅꯣ? ꯑꯁꯦꯡꯕ ꯋꯥꯔꯤ ꯄꯨꯝꯅꯃꯛ ꯍꯥꯏꯌꯨ꯫ ꯅꯍꯥꯛꯀꯤ ꯅꯌꯨꯝꯅ ꯏꯟꯊꯣꯛꯄꯤꯔꯛꯄ ꯑꯣꯏꯕ ꯇꯥꯔꯒꯁꯨ ꯍꯧꯖꯤꯛꯇꯤ ꯃꯐꯝ ꯑꯁꯤꯗ ꯂꯩꯔꯕꯁꯤꯗꯅ" ꯍꯪꯕꯗ ꯃꯦꯂꯩ ꯈꯪꯗꯦ, ꯅꯤꯡꯁꯤꯡꯕ ꯉꯝꯗꯦ ꯍꯥꯏꯕ ꯋꯥꯍꯩꯁꯤꯗꯒꯤ ꯀꯔꯤꯁꯨ ꯄꯥꯎꯈꯨꯝ ꯑꯃꯠꯇ ꯐꯪꯈꯤꯗꯦ꯫ ꯅꯨꯄꯤ ꯑꯍꯨꯝꯗꯨꯁꯨ ꯇꯉꯛ ꯇꯉꯛ ꯋꯥꯔꯤ ꯋꯥꯇꯥꯏ ꯀꯌꯥ ꯑꯃ ꯁꯥꯟꯅꯔꯝꯂꯦ ꯍꯥꯏꯔꯒ ꯑꯗꯨꯃꯛ ꯍꯟꯈꯤ꯫ ꯅꯨꯃꯤꯠꯁꯤꯒꯤ ꯅꯣꯡꯉꯥꯟꯕꯗꯅꯤ꯫ ꯇꯥꯝꯂꯕꯗꯒꯤ ꯁꯟ ꯒꯥꯔꯤ ꯊꯧꯗꯨꯅ ꯐꯧꯕꯣꯠ 20 ꯍꯥꯞꯇꯨꯅ ꯂꯥꯛꯂꯝꯃꯤ꯫ ꯊꯦꯃꯨꯡ ꯍꯣꯏꯒꯤ ꯁꯨꯃꯥꯡꯗ ꯊꯧꯁꯤꯜꯂꯛꯂꯦ꯫ ꯇꯣꯅꯧꯁꯨ ꯐꯨꯛ ꯍꯧꯒꯠꯂꯒ, "ꯑꯦ, ꯂꯥꯛꯂꯦꯗꯅ ꯏꯕꯨꯡꯉꯣ, ꯅꯄꯥꯗꯤ ꯌꯥꯎꯔꯛꯇ꯭ꯔꯕ꯭ꯔꯥ ꯉꯁꯤꯗꯤ?" "ꯃꯥꯃ, ꯌꯥꯎꯔꯛꯇ꯭ꯔꯤ꯫ ꯑꯩꯈꯣꯏ ꯄꯥꯕꯗꯣ ꯃꯁꯥꯁꯨ ꯈꯔ ꯉꯝꯗꯦꯗꯅ ꯂꯩꯍꯧꯔꯕ꯫ ꯑꯩ ꯍꯦꯛꯇꯃꯛ ꯃꯥꯃ ꯍꯣꯏꯒꯤ ꯂꯧꯁꯥꯟꯁꯦ ꯊꯤꯟꯖꯔꯛꯂꯕꯅꯤ꯫ ꯑꯗꯣ ꯅꯈꯣꯏ ꯑꯗꯣꯝꯗ ꯂꯧ ꯎꯕꯗꯨꯕꯨ ꯑꯩꯒꯤꯗꯤ ꯅꯣꯡꯃꯇ ꯐꯥꯎ ꯂꯥꯛꯂꯒ ꯌꯦꯡꯕ ꯍꯥꯏꯕꯗꯨꯃꯗꯤ ꯁꯪꯗ꯭ꯔꯕꯅꯤ꯫ ꯂꯝꯁꯨ ꯅꯛꯄ ꯅꯠꯇ꯭ꯔꯕꯅꯤꯅ꯫ ꯅꯈꯣꯏꯅ ꯐꯅ ꯐꯅꯕ ꯑꯗꯨꯃꯛ ꯍꯌꯦꯡꯋꯥꯏꯐꯥꯎ ꯅꯄꯥ ꯅꯆꯥꯅ ꯎꯒꯗꯕꯅꯤꯀꯣ꯫" "ꯍꯣꯏ ꯃꯥꯃ꯫" "ꯑꯗꯣ ꯏꯕꯨꯡꯉꯣ ꯊꯝꯕꯧ, ꯅꯪꯕꯨ ꯅꯊꯟꯗ ꯂꯥꯛꯂꯤꯕꯁꯤꯕꯨ ꯅꯈꯣꯏ ꯃꯤꯑꯣꯏ ꯑꯃꯅꯤ ꯂꯣꯏꯅꯔꯛꯄꯗꯤ ꯌꯥꯗ꯭ꯔꯥ? ꯐꯧꯁꯦ ꯅꯪꯒꯤ ꯃꯥꯃꯗꯤ ꯈ꯭ꯋꯥꯡꯁꯤ ꯌꯥꯗꯦꯗꯣ, ꯊꯥꯡꯖꯤꯟꯕ ꯌꯥꯔꯣꯏꯅꯤ ꯏꯕꯨꯡꯉꯣ꯫" "ꯃꯥꯃ, ꯑꯗꯨꯒꯤꯗꯤ ꯑꯩ ꯏꯊꯟꯗ ꯑꯗꯨꯃꯛ ꯊꯥꯡꯖꯤꯜꯂꯕꯁꯨ ꯊꯥꯡꯖꯤꯟꯖꯒꯦꯗ꯫" "ꯏꯍꯦ, ꯏꯍꯦ, ꯌꯥꯔꯣꯏ, ꯌꯥꯔꯣꯏ꯫ ꯅꯊꯟꯅ ꯊꯥꯡꯖꯤꯜꯂꯕꯗꯤ ꯂꯝꯁꯥꯡꯒ ꯂꯥꯛꯂꯦ꯫ ꯅꯪ ꯉꯔꯥꯡꯗꯒꯤꯗꯤ ꯂꯥꯛꯄ ꯑꯣꯏꯔꯝꯅꯤꯅꯦ, ꯍꯧꯖꯤꯛꯇ ꯌꯧꯔꯛꯂꯤꯕꯁꯦ ꯃꯐꯝꯁꯤꯗ꯫ ꯏꯕꯨꯡꯉꯣ ꯊꯦꯝꯕꯨꯡ, ꯅꯪꯒꯤ ꯇꯥꯗ ꯊꯝꯕꯧ ꯂꯥꯛꯂꯤꯕꯁꯦ, ꯐꯧꯕꯣꯠ 20ꯅꯤ ꯄꯨꯔꯛꯂꯤꯕꯁꯦ, ꯊꯥꯡꯖꯤꯟꯃꯤꯟꯅꯔꯨ ꯂꯥꯎꯅꯦ ꯅꯪꯕꯣ꯫" ꯊꯦꯝꯕꯨꯡꯁꯨ ꯄ꯭ꯔꯞ ꯄ꯭ꯔꯞ ꯊꯣꯛꯂꯒ, "ꯑꯦ, ꯇꯥꯗ ꯊꯦꯝꯕꯨꯡ꯫" ꯐꯧ ꯑꯗꯨ ꯊꯥꯡꯖꯤꯟꯃꯤꯟꯅꯔꯦ꯫ ꯃꯌꯥꯏ ꯀꯥꯗꯨ ꯂꯥꯜꯂꯒ ꯐꯧꯀꯣꯠ ꯂꯩꯔꯤꯕ ꯑꯗꯣꯝꯗ ꯐꯧꯗꯨ ꯊꯥꯡꯖꯤꯟ ꯃꯇꯝꯗ, ꯆꯥꯛꯈꯨꯝ ꯑꯗꯨꯗ ꯂꯩꯔꯝꯂꯤꯕꯤ ꯃꯦꯂꯩꯅ ꯊꯦꯝꯕꯨꯡꯕꯨ ꯎꯔꯝꯃꯤ꯫ ꯊꯦꯝꯕꯨꯡꯕꯨ ꯎꯕꯗ ꯃꯥꯒꯤ ꯋꯥꯈꯜꯗ ꯆꯥꯛꯈꯨꯝ ꯑꯗꯨꯗ ꯂꯩꯔꯝꯂꯤꯕꯤ ꯃꯦꯂꯩꯅ ꯊꯝꯕꯧꯕꯨ ꯎꯔꯝꯃꯤ꯫ ꯊꯝꯕꯧꯕꯨ ꯎꯕ ꯃꯇꯝꯗ ꯃꯦꯂꯩꯒꯤ ꯃꯁꯥꯗ ꯀꯔꯤꯒꯨꯝꯕ ꯏꯊꯤꯜ ꯑꯃꯈꯛ ꯐꯥꯎꯈꯤ꯫ ꯃꯍꯥꯛꯅ ꯐꯥꯎꯈ꯭ꯔꯤꯕ ꯏꯊꯤꯜ ꯑꯁꯤ ꯀꯔꯤꯅꯣ ꯍꯥꯏꯕꯗꯤ ꯀꯅꯥꯅꯁꯨ ꯈꯪꯗꯦ, ꯃꯍꯥꯛ ꯃꯁꯥꯅꯁꯨ ꯈꯪꯗꯦ꯫ ꯍꯧꯈ꯭ꯔꯕ ꯄꯨꯟꯁꯤ ꯋꯥꯔꯤ ꯈꯔ ꯅꯤꯡꯁꯤꯡꯂꯛꯄꯒꯨꯝꯅꯗꯤ ꯃꯍꯥꯛꯀꯤ ꯃꯁꯥꯗ ꯇꯧꯈꯤ꯫ ꯊꯦꯝꯕꯨꯡꯁꯨ ꯃꯊꯪ ꯃꯊꯪ ꯐꯧꯀꯣꯠ ꯑꯗꯨꯗ ꯐꯧꯗꯨ ꯊꯥꯔꯕ ꯃꯇꯨꯡꯗ, ꯑꯔꯣꯏꯕꯒꯤ ꯐꯧꯗꯨ ꯍꯣꯜꯂꯛꯄ ꯃꯇꯝꯗ, ꯐꯝꯂꯤꯕ ꯅꯨꯄꯤ ꯑꯗꯨꯗ ꯍꯥꯏꯐꯦꯠ ꯌꯦꯡꯂꯨꯕꯗ, ꯃꯁꯥꯗꯨ ꯀꯣꯛꯇꯒꯤ ꯇꯣꯟ ꯐꯥꯎ ꯇꯨ ꯈ꯭ꯌꯥꯎ ꯆꯣꯡꯈꯤꯕꯅꯤ꯫ ꯈꯣꯡꯐꯝ ꯈꯪꯅ ꯍꯟꯗꯣꯛꯏ꯫ ꯊꯦꯝꯕꯨꯡꯅ, "ꯇꯥ ꯊꯝꯕꯧ, ꯀꯩꯗꯧꯕꯤꯔꯕꯒꯦꯅꯦ?" "ꯀꯩꯁꯨ ꯇꯧꯗꯦ꯫ ꯍꯣꯏ, ꯑꯩ ꯈꯣꯡꯁꯦ ꯈꯣꯡꯐꯝ ꯆꯥꯍꯧꯗꯗꯅ ꯂꯩꯊꯦꯛꯈ꯭ꯔꯕ꯭ꯔꯥ ꯀꯩꯅꯣꯝ ꯇꯧꯔꯦ꯫ ꯑꯗꯣ ꯅꯨꯄꯤꯁꯤꯕꯨ ꯏꯕꯨꯡꯉꯣ ꯊꯦꯝꯕꯨꯡ?" "ꯇꯥ ꯊꯝꯕꯧ, ꯑꯩꯒꯤ ꯂꯣꯏꯅꯕꯤꯅꯤ꯫ ꯃꯦꯂꯩ, ꯑꯁꯤ ꯑꯊꯥꯞꯄꯗꯒꯤ ꯊꯝꯕꯧ ꯀꯧꯏ꯫ ꯑꯩꯒꯤꯅ ꯇꯥꯗ ꯊꯝꯕꯧ, ꯇꯥꯗ ꯊꯝꯕꯧ ꯍꯥꯏꯗꯨꯅ ꯀꯧꯕꯅꯤ꯫ ꯅꯇꯩ ꯊꯣꯛꯏ, ꯅꯀꯣꯛ ꯈꯨꯝꯃꯨ꯫ ꯇꯥꯗ, ꯑꯩꯒꯤ ꯅꯨꯄꯤꯁꯤꯒꯤ ꯃꯃꯤꯡ ꯃꯦꯂꯩ ꯀꯧꯏ꯫" "ꯑꯣ, ꯑꯗꯨꯗꯤ ꯇꯥꯗ, ꯊꯣꯛꯑꯁꯤꯔꯥ?" ꯄꯥꯕꯅꯁꯨ ꯋꯥꯔꯤ ꯁꯥꯟꯅꯒꯗꯕꯒꯤ ꯃꯪꯒꯣꯟꯗ ꯉꯥꯏꯔꯒ ꯂꯩꯍꯧꯔꯦ꯫ ꯄ꯭ꯔꯞ ꯊꯣꯛꯈ꯭ꯔꯦ꯫ ꯑꯗꯨꯕꯨ ꯊꯝꯕꯧ ꯃꯨꯅ ꯃꯨꯅ ꯃꯍꯥꯛ ꯆꯤꯡꯅ ꯃꯤꯠꯌꯦꯡ ꯌꯦꯡꯂꯤ, ꯃꯁꯥꯁꯨ ꯅꯤꯛꯂꯤ꯫ ꯏꯊꯥ ꯊꯥꯖꯗꯅ ꯀꯔꯤꯅꯣ ꯑꯣꯏꯔꯤꯕ ꯇꯧꯔꯝꯂꯤꯕꯁꯤꯕꯨ ꯍꯥꯏꯗꯅ ꯃꯍꯥꯛ ꯋꯥꯈꯜ ꯑꯗꯨꯗ ꯂꯥꯝꯕ ꯐꯪꯗꯅꯁꯨ ꯈꯜꯂꯝꯃꯤ꯫ ꯑꯗꯨꯕꯨ ꯊꯝꯕꯧꯗꯤ ꯃꯍꯥꯛꯀꯤ ꯄꯨꯛꯅꯤꯡ ꯑꯗꯨ ꯂꯩꯇꯥꯔꯝꯗꯦ꯫ ꯃꯪꯒꯣꯜ ꯑꯗꯨꯗ ꯊꯣꯔꯛꯂꯦ ꯍꯥꯏꯔꯒ ꯇꯣꯅꯧ ꯑꯃꯗꯤ ꯇꯃꯨꯕꯤ ꯃꯈꯣꯏ ꯑꯅꯤꯒ ꯋꯥꯔꯤ ꯋꯥꯇꯥꯏ ꯀꯌꯥꯁꯨ ꯁꯥꯔꯝꯃꯤ꯫ ꯇꯣꯅꯧꯅ, "ꯏꯕꯨꯡꯉꯣ ꯊꯝꯕꯧ, ꯂꯝꯁꯨ ꯑꯣꯟꯊꯣꯛꯅ ꯂꯥꯞꯈ꯭ꯔꯦꯅ ꯅꯍꯥꯛꯅ ꯂꯥꯛꯂꯤꯕꯁꯦ꯫ ꯉꯁꯤ ꯑꯍꯤꯡ ꯑꯁꯤꯃꯗꯤꯅꯦ, ꯌꯨꯝ ꯑꯁꯤꯗ ꯂꯦꯛꯂꯣ꯫ ꯑꯗꯨꯒ ꯍꯌꯦꯡ ꯏꯅꯨꯡ ꯇꯩꯅ ꯉꯥꯜꯂꯕ ꯃꯇꯝꯗ ꯍꯟꯒꯦ ꯍꯥꯏꯔꯕꯁꯨ ꯍꯟꯈꯣ꯫" ꯊꯝꯕꯧꯅ ꯏꯄꯥ ꯄꯥꯈꯠ ꯑꯀꯤꯕ ꯑꯃꯒ ꯂꯣꯏꯅ ꯃꯥꯏꯊꯣꯡꯗ ꯇꯥꯅ, "ꯅꯠꯇꯦ, ꯅꯠꯇꯦ, ꯃꯥꯃ꯫ ꯑꯩ ꯍꯧꯖꯤꯛ ꯑꯗꯨꯃꯛ ꯍꯟꯖꯈ꯭ꯔꯒꯦ꯫ ꯑꯥꯗꯁꯨ ꯊꯕꯛ ꯏꯪꯈꯥꯡ ꯑꯔꯨꯕ ꯈꯔꯁꯨ ꯂꯩꯍꯧꯔꯤꯕ꯫" ꯃꯇꯝ ꯑꯁꯤꯗꯅꯤ ꯃꯃꯤꯠ ꯈꯥꯅ ꯊꯝꯕꯧ ꯑꯁꯤꯗ ꯌꯦꯡꯅ ꯃꯦꯂꯩ ꯑꯗꯣ ꯊꯣꯡꯖꯤꯟ ꯄꯥꯟꯗꯨꯗ ꯂꯨꯝꯃꯒ ꯌꯦꯡꯉꯒ ꯂꯩꯔꯝꯃꯤ꯫ ꯃꯗꯣꯝꯗ ꯌꯦꯡꯁꯤꯜꯂꯨꯕꯗ ꯊꯝꯕꯧ ꯑꯃꯨꯛ ꯈꯪꯄ꯭ꯔꯦꯛ ꯈꯪ ꯃꯤꯍꯨꯜ ꯗꯤꯡ ꯗꯤꯡ ꯆꯣꯡꯏ꯫ ꯊꯦꯃꯨꯡꯁꯨ ꯃꯅꯥꯛꯇ ꯐꯝꯂꯤꯕꯅꯤ꯫ ꯊꯦꯃꯨꯡ ꯍꯣꯏꯅꯗꯤ ꯎꯕ ꯅꯠꯇꯦ ꯃꯦꯂꯩꯅ ꯂꯨꯝꯂꯒ ꯌꯦꯡꯂꯛꯂꯤꯕꯗꯣ꯫ "ꯇꯥ ꯊꯝꯕꯧ, ꯎꯗꯕꯁꯨ ꯀꯨꯏꯔꯦ꯫ ꯏꯆꯤꯜ ꯏꯅꯥꯎ ꯅꯣꯡ ꯐꯥꯗꯣꯛ ꯌꯨꯝꯁꯤꯗ ꯆꯥꯛ ꯆꯔꯥ ꯑꯍꯥꯎꯕ ꯑꯃ ꯆꯥꯃꯤꯟꯅꯔꯒ ꯍꯌꯦꯡ ꯍꯜꯂꯣ ꯍꯥꯏꯕꯁꯤꯗ ꯀꯔꯤꯒꯤ ꯇꯥ ꯊꯝꯕꯧꯅ ꯌꯥꯗ꯭ꯔꯤꯕꯅꯣ? ꯑꯌꯨꯛꯀꯤꯁꯨ ꯏꯟꯊꯤ ꯅꯨꯡꯉꯥꯏꯅ ꯇꯥ ꯊꯝꯕꯧꯗꯤ ꯆꯥꯛ ꯆꯥꯔꯛꯇ꯭ꯔꯤꯕꯅꯤꯗꯣ꯫ ꯃꯦꯂꯩ, ꯀꯌꯥꯝ ꯋꯥꯠꯂꯤꯕꯒꯦꯅꯦ ꯆꯥꯛꯇꯨꯕꯣ? ꯆꯥꯛꯁꯦ ꯐꯖꯅ ꯑꯩꯈꯣꯏ ꯄꯨꯟꯅ ꯍꯔꯥꯎꯅ ꯆꯥꯃꯤꯟꯅꯒꯗꯕꯅꯤꯀꯣ꯫" ꯑꯗꯨꯕꯨ ꯊꯝꯕꯧꯒꯤ ꯋꯥꯈꯜꯂꯣꯟ ꯑꯁꯤꯗ ꯀꯔꯤꯒꯨꯝꯕ ꯑꯀꯤꯕꯒꯤ ꯃꯃꯤ ꯇꯥꯔꯤꯕꯁꯤ ꯀꯅꯥꯅꯁꯨ ꯈꯪꯕ ꯅꯠꯇꯦ꯫ ꯀꯔꯤꯒꯨꯝꯕ ꯍꯥꯏꯗꯣꯛ ꯐꯗ꯭ꯔꯕ ꯑꯀꯤꯕꯅ ꯇꯨ ꯆꯨꯡꯂꯕ ꯋꯥꯐꯝ ꯀꯌꯥꯗꯤ ꯊꯝꯕꯧꯒꯤ ꯄꯤꯕꯨꯛꯅꯨꯡꯗ ꯂꯣꯠꯇꯨꯅ ꯊꯝꯂꯤ꯫ ꯉꯁꯤ ꯑꯍꯤꯡ ꯑꯁꯤꯃ ꯀꯔꯤꯒꯨꯝꯕ ꯃꯐꯝ ꯑꯁꯤꯗ ꯂꯦꯛꯄ ꯇꯥꯔꯕꯗꯤ ꯃꯍꯥꯛꯀꯤ ꯄꯨꯟꯁꯤꯗ ꯀꯔꯤ ꯊꯣꯛꯀꯅꯤ, ꯀꯔꯤ ꯑꯣꯏꯔꯛꯀꯅꯤ ꯍꯥꯏꯕ ꯃꯁꯤꯅ ꯃꯥꯡꯖꯤꯜ ꯊꯥꯔꯒ ꯃꯍꯥꯛ ꯑꯀꯤꯕꯅ ꯄꯤꯛ ꯊꯟꯈ꯭ꯔꯦ꯫ ꯇꯥꯃꯨꯕꯤꯅ ꯑꯃꯨꯛ, "ꯏꯕꯨꯡꯉꯣ ꯊꯝꯕꯧ, ꯌꯥꯗꯦ, ꯌꯥꯗꯦ, ꯅꯍꯥꯛꯅ ꯐꯧꯕꯣꯠ ꯀꯨꯜ ꯑꯃꯁꯨ ꯀꯔꯤꯃꯠꯇ ꯍꯦꯛ ꯃꯌꯦꯡ ꯇꯥꯗꯅ ꯄꯨꯔꯛꯂꯤꯕꯁꯤꯅꯤ꯫ ꯁꯥꯡꯈ꯭ꯔꯕꯁꯤꯗ ꯍꯨꯔꯥꯟ ꯆꯤꯟꯊꯤ ꯇꯧꯕ ꯃꯤꯑꯣꯏꯅꯒ ꯊꯦꯡꯅꯔꯕꯗꯤ ꯅꯪꯕꯨ ꯐꯨꯕꯤꯔꯒ ꯂꯧꯍꯧꯒꯗꯧꯔꯤꯕꯅꯤꯅꯦ꯫ ꯑꯗꯨꯕꯨꯁꯨ ꯅꯍꯥꯛ ꯊꯦꯡꯅꯗꯗꯅ ꯅꯔꯥꯏꯕꯛ ꯐꯅ ꯌꯧꯔꯛꯂꯦ꯫ ꯄꯨꯝꯅꯃꯛꯁꯦ ꯑꯩꯈꯣꯏꯒꯤꯗꯃꯛꯇ ꯅꯠꯇ꯭ꯔꯣ? ꯍꯌꯦꯡ ꯍꯟꯗꯕ ꯌꯥꯗꯕꯅꯤꯀꯣ꯫ ꯀꯥꯟꯅꯗꯦ, ꯏꯅꯦꯅꯦ, ꯊꯣꯡꯒꯥꯜꯗ ꯆꯠꯂꯒꯅꯦ, ꯀꯔꯤ ꯀꯔꯤꯅꯣ, ꯉꯥ ꯌꯦꯟ ꯈꯔ ꯌꯦꯡꯂꯨꯈꯤꯒꯦ꯫ ꯍꯣꯔꯦꯟ ꯅꯨꯃꯤꯗꯥꯡꯒꯤ ꯑꯣꯏꯅꯕ ꯍꯧꯖꯤꯛꯇꯒꯤ ꯌꯦꯡꯉꯨꯒꯗꯧꯔꯤꯕꯅꯤꯀꯣ꯫" "ꯇꯣꯅꯧ, ꯃꯃꯥ ꯉꯥꯏꯈꯣꯗ ꯅꯪꯁꯨ꯫ ꯆꯥꯛꯁꯦ ꯐꯖꯅ ꯆꯥꯔꯦ ꯍꯥꯏꯔꯒ ꯆꯠꯂꯨꯅꯦ, ꯀꯩꯗꯧꯔꯒꯦ? ꯉꯜꯂꯤꯅꯦ ꯃꯇꯝꯁꯦ꯫" ꯑꯁꯨꯝꯅ ꯃꯈꯣꯏ ꯄꯨꯛꯃꯦꯟ ꯄꯥꯎꯃꯤꯟꯅꯔꯝꯃꯤ꯫ ꯑꯗꯨꯕꯨ ꯊꯝꯕꯧꯗꯤ ꯃꯦꯂꯩꯕꯨ ꯎꯔꯨꯕ ꯃꯤꯀꯨꯞꯇꯨꯗꯒꯤ ꯑꯀꯤꯕ ꯍꯦꯟꯃꯟꯗꯅ ꯋꯥ ꯐꯥꯎꯕ ꯀꯌꯥ ꯏꯟꯊꯤ ꯅꯨꯡꯉꯥꯏꯅ ꯉꯥꯡꯗ꯭ꯔꯕꯅꯤ꯫ ꯊꯦꯃꯨꯡꯁꯨ ꯊꯝꯕꯧꯒꯇ ꯂꯣꯏꯅꯗꯨꯅ ꯂꯩꯔꯝꯃꯤ꯫ ꯊꯦꯃꯨꯡꯅ ꯏꯪꯈꯣꯜꯒꯤ ꯃꯆꯤ ꯃꯆꯤ ꯑꯃꯗꯤ ꯃꯈꯣꯏꯒꯤ ꯃꯃꯥꯡꯒꯤ ꯃꯇꯝꯗ ꯎꯔꯝꯕ ꯂꯧꯐꯝ ꯀꯌꯥ ꯑꯗꯨ ꯌꯦꯡꯂꯤ꯫ "ꯇꯥ ꯊꯝꯕꯧ, ꯌꯦꯡꯉꯨ, ꯑꯁꯤ ꯄꯔꯦꯡꯁꯤꯗ ꯂꯩꯔꯤꯕꯁꯤꯡꯁꯤꯁꯨꯅꯦ, ꯑꯩꯈꯣꯏꯒꯤ ꯂꯧꯐꯝ ꯉꯥꯛꯇꯅꯤ꯫ ꯑꯩꯈꯣꯏ ꯂꯩꯀꯥꯏꯒꯤ ꯑꯃꯗꯤ ꯈꯨꯜꯒꯤ ꯃꯤꯑꯣꯏꯁꯤꯡꯅ ꯂꯣꯏꯅꯃꯛ ꯄꯥꯕꯅ ꯎꯍꯟꯕꯅꯤ꯫" "ꯑꯣ, ꯅꯈꯣꯏꯒꯤꯁꯤꯗꯤ ꯌꯥꯝꯅ ꯆꯥꯎꯏꯅ, ꯊꯦꯝꯕꯨꯡ꯫ ꯑꯗꯨ ꯊꯦꯝꯕꯨꯡ, ꯑꯩ ꯅꯪꯒꯤ ꯅꯐꯝꯗ ꯀꯔꯤꯒꯨꯝꯕ ꯑꯃꯇꯪ ꯍꯪꯒꯦ꯫ ꯅꯪꯒꯤ ꯂꯣꯏꯅꯕꯤ ꯃꯦꯂꯩꯁꯦ ꯅꯪ ꯃꯇꯧ ꯀꯔꯝꯅ ꯈꯪꯅꯔꯛꯈꯤꯕ, ꯊꯦꯡꯅꯔꯛꯈꯤꯕꯅꯣ?" ꯊꯦꯝꯕꯨꯡꯁꯨ ꯏꯄꯪ ꯄꯪꯈꯩ ꯃꯍꯥꯛ ꯂꯣꯏꯅꯃꯛ ꯍꯥꯏꯔꯤ꯫ "ꯃꯃꯥꯅ ꯊꯥꯔꯝꯕ ꯅꯨꯄꯤ ꯄꯥꯝꯕꯤꯗꯒꯤ ꯇꯥꯜꯂꯨꯕꯗ ꯐꯪꯕꯅꯤ ꯀꯀꯥꯏꯅ ꯍꯥꯏ꯫" ꯃꯗꯨ ꯇꯥꯔꯨꯕꯗ ꯊꯝꯕꯧꯗꯤ ꯅꯣꯛꯅꯤꯡꯕ ꯑꯃꯁꯨ ꯐꯥꯎꯏ, ꯄꯥꯈꯠꯄ ꯑꯀꯤꯕꯅꯁꯨ ꯂꯣꯏꯈ꯭ꯔꯦ꯫ "ꯀꯔꯤ ꯍꯥꯏꯕ? ꯅꯨꯄꯤ ꯄꯥꯝꯕꯤ ꯀꯥꯏꯅꯒ꯫ ꯇꯁꯦꯡꯅ ꯊꯦꯝꯕꯨꯡꯁꯦ ꯄꯪꯁꯨ ꯌꯥꯝꯅ ꯄꯪꯕꯅꯤ꯫ ꯅꯍꯥꯟꯋꯥꯏ ꯃꯇꯝꯗꯨꯗ ꯊꯣꯛꯈꯤꯕꯗꯨꯕꯨ ꯃꯈꯣꯏ ꯀꯌꯥꯅ ꯂꯥꯞꯅ ꯁꯟꯒꯥꯔꯤꯗ ꯍꯥꯞꯂꯒ ꯄꯨꯔꯒ ꯆꯠꯈꯤꯕ, ꯑꯗꯨꯒ ꯁꯣꯏꯗꯅ ꯃꯐꯝ ꯑꯁꯤꯗ ꯊꯧꯗꯣꯛ ꯑꯗꯨ ꯊꯣꯛꯈꯤꯕ ꯑꯣꯏꯔꯝꯒꯅꯤ꯫" ꯑꯗꯨꯕꯨ ꯊꯝꯕꯧ ꯊꯦꯝꯕꯨꯡꯒꯤ ꯃꯐꯝꯗ ꯇꯝꯅꯤꯡꯕ ꯈꯪꯍꯟꯅꯤꯡꯕ ꯀꯌꯥ ꯂꯩꯔꯕꯁꯨ ꯇꯝꯕ ꯉꯝꯂꯝꯗꯦ꯫ ꯃꯔꯝꯗꯤ ꯃꯍꯥꯛ ꯃꯦꯂꯩ ꯑꯁꯤꯕꯨ ꯌꯥꯝꯅ ꯀꯤꯔꯝꯃꯤ꯫ ꯀꯔꯤꯒꯤꯗꯃꯛ ꯃꯍꯥꯛꯅ ꯅꯨꯄꯤ ꯃꯆꯥ ꯑꯁꯤꯕꯨ ꯀꯤꯔꯤꯕ? ꯃꯦꯂꯩꯁꯤ ꯀꯅꯥꯅꯣ? ꯉꯥꯏꯍꯥꯛꯇꯗ ꯉꯥꯏꯔꯤ ꯄꯨꯝꯅꯃꯛ ꯁꯥꯐꯣꯡꯂꯛꯀꯗꯕ꯫ ꯑꯁꯨꯝꯅ ꯃꯇꯝꯗꯤ ꯍꯧꯖꯤꯟꯈꯤ꯫ ꯅꯨꯃꯤꯗꯥꯡꯒꯤ ꯃꯇꯝꯁꯨ ꯑꯣꯏꯁꯤꯟꯈꯤ꯫ ꯃꯥꯏ ꯃꯥꯏ ꯆꯥꯛ ꯆꯥꯅꯅꯕ ꯃꯁꯥ ꯃꯁꯥꯒꯤ ꯐꯝꯐꯝꯗ ꯂꯣꯏꯅꯃꯛ ꯐꯝꯃꯤ꯫ ꯑꯗꯨꯕꯨ ꯊꯝꯕꯧꯗꯤ ꯆꯥꯛꯈꯨꯝ ꯑꯁꯤꯗ ꯆꯪꯂꯛꯂꯒ ꯆꯥꯛ ꯆꯥꯒꯅꯤ ꯍꯥꯏꯕꯗꯨ ꯀꯤꯗꯅ ꯆꯥꯛ ꯆꯥꯅꯤꯡꯗ꯭ꯔꯦ ꯍꯥꯏꯗꯅ ꯂꯩꯔꯤ꯫ ꯊꯦꯝꯕꯨꯡꯅ ꯃꯈꯨꯗꯥꯡ ꯄꯥꯏꯔꯒ, "ꯆꯥꯗꯕ ꯌꯥꯔꯣꯏ ꯇꯥ ꯊꯝꯕꯧ, ꯆꯥꯗꯕ ꯌꯥꯔꯣꯏ" ꯍꯥꯏꯗꯨꯅ ꯆꯤꯡꯂꯤ꯫ ꯅꯝꯐꯨꯗ ꯄꯨꯊꯣꯔꯛꯂꯦ ꯊꯦꯝꯕꯨꯡꯅꯁꯨ꯫ ꯆꯥꯛ ꯆꯥꯐꯝ ꯑꯗꯨꯗ ꯃꯈꯣꯏ ꯑꯅꯤ ꯈꯝꯕ꯭ꯔꯥꯡꯅꯅ ꯐꯝꯂꯦ ꯍꯥꯏꯔꯒ ꯆꯥꯛ ꯆꯥꯕ ꯍꯧꯔꯛꯏ꯫ ꯃꯦꯂꯩꯗꯤ ꯃꯉꯣꯟꯗ ꯃꯃꯤꯠ ꯈꯥꯅ ꯌꯦꯡꯂꯒ ꯂꯩꯔꯝꯃꯤ ꯊꯝꯕꯧꯗ꯫ ꯑꯁꯨꯝꯅ ꯆꯥꯛ ꯑꯗꯨ ꯆꯥꯔꯕ ꯃꯇꯨꯡꯗ ꯊꯝꯕꯧꯒꯤ ꯇꯨꯝꯅꯅꯕꯅꯤ ꯍꯥꯏꯗꯨꯅ ꯇꯣꯉꯥꯟꯅ ꯐꯝ ꯀꯥ ꯑꯃꯁꯨ ꯁꯦꯝꯕꯤꯔꯦ꯫ ꯊꯝꯕꯧꯗꯤ ꯇꯁꯦꯡꯅ ꯌꯨꯝ ꯑꯁꯤꯗ ꯑꯍꯤꯡ ꯂꯦꯛꯀꯗꯕꯒꯤ ꯈꯟꯕꯗ ꯃꯍꯥꯛ ꯃꯛꯂꯥꯛ ꯅꯤꯛꯂꯕꯅꯤ, ꯃꯊꯃꯣꯏ ꯇꯅꯤꯛꯂꯕꯅꯤ꯫ ꯑꯗꯨꯕꯨ ꯃꯍꯥꯛ ꯂꯩꯇꯕꯗꯤ ꯌꯥꯔꯣꯏꯗꯧꯔꯤ, ꯀꯔꯤꯗꯤ ꯄꯥꯝꯕꯩ ꯂꯩꯔꯤ? ꯃꯥꯒꯤ ꯇꯨꯝꯐꯝ ꯈꯥ ꯑꯗꯨꯗ ꯐꯖꯅ ꯁꯦꯝꯕꯤꯔꯦ ꯍꯥꯏꯔꯒ ꯊꯦꯝꯕꯨꯡꯁꯨ ꯉꯥꯏꯍꯥꯛ ꯐꯝꯂꯝꯂꯒ, "ꯇꯥ ꯊꯝꯕꯧ, ꯇꯥ ꯊꯝꯕꯧꯒꯤ ꯑꯁꯤꯗꯅꯦ, ꯑꯗꯨꯝ ꯂꯩꯕꯤꯔꯣ꯫ ꯑꯗꯨꯒ ꯇꯥ ꯊꯝꯕꯧ, ꯍꯌꯦꯡ ꯅꯣꯡꯉꯥꯜꯂꯀꯥꯟꯗꯅꯦ, ꯏꯆꯤꯜ ꯏꯅꯥꯎ ꯑꯁꯣꯝꯗ ꯑꯃꯨꯛ ꯀꯣꯏꯕ ꯆꯠꯂꯨꯒꯗꯧꯔꯤꯕꯅꯤꯀꯣ꯫" "ꯅꯠꯇꯦꯗ, ꯏꯕꯨꯡꯉꯣ ꯊꯦꯝꯃꯨ, ꯑꯩꯗꯤ ꯑꯌꯨꯛ ꯉꯟꯇꯥꯅ ꯃꯝꯂꯤꯉꯩꯗꯒꯤ ꯍꯧꯒꯠꯂꯒ ꯆꯠꯈ꯭ꯔꯒꯦ꯫ ꯀꯗꯥꯏꯗꯅꯣ ꯅꯪꯅ ꯑꯃꯨꯛ ꯆꯠꯁꯦ ꯍꯥꯏꯔꯤꯕꯁꯤꯕꯣ?" "ꯑꯇꯩꯗ ꯅꯠꯇꯦꯗ ꯇꯥ ꯊꯝꯕꯧ꯫ ꯑꯣꯅꯦ, ꯑꯩꯈꯣꯏꯒꯤ ꯈꯨꯜꯒꯤ ꯈꯥꯔꯣꯝꯗ ꯂꯩꯕ ꯂꯣꯛꯇꯣ ꯈꯪꯗꯕ꯭ꯔꯣ?" "ꯆꯤꯡꯂꯣꯛꯇꯨꯔꯅꯦ ꯍꯥꯏꯔꯤꯁꯤꯕꯣ?" "ꯑꯧ, ꯑꯗꯨꯗꯅꯦ꯫ ꯑꯗꯨꯗꯅꯦ, ꯂꯨꯛꯂꯩ ꯄꯨꯂꯩꯁꯨ ꯌꯥꯝꯅ ꯍꯧꯋꯤ꯫ ꯇꯥ ꯊꯝꯕꯧꯒꯤ ꯈꯔ ꯍꯦꯛꯂꯒꯅꯦ, ꯑꯩꯅ ꯍꯥꯞꯄꯤꯒꯦꯁꯨ ꯈꯜꯂꯤꯕꯅꯤ꯫" "ꯏꯕꯨꯡꯉꯣ ꯊꯦꯝꯕꯨꯡ, ꯃꯗꯨꯒꯤꯅ ꯀꯣꯟꯅ ꯇꯧꯔꯁꯤꯗ꯫ ꯑꯩꯁꯨ ꯑꯥꯗ ꯊꯕꯛ ꯑꯔꯨꯕ ꯂꯩꯍꯧꯔꯤ꯫ ꯑꯩꯗꯤ ꯉꯁꯤ ꯑꯍꯤꯡꯁꯦ ꯌꯨꯝꯁꯨ ꯏꯑꯣꯟ ꯑꯣꯟꯅꯕꯒꯨꯝ ꯇꯧꯕꯁꯤꯗ, ꯃꯐꯝꯁꯤꯗ ꯂꯩꯒꯅꯤ ꯈꯟꯕꯗ ꯋꯥꯈꯜꯁꯦ꯫" "ꯀꯔꯤꯒꯤꯅꯣꯅꯦ ꯇꯥ ꯊꯝꯕꯧ? ꯅꯅꯥꯎꯒꯤ ꯌꯨꯝꯁꯤꯗ ꯂꯩꯅꯤꯡꯗ꯭ꯔꯦ ꯍꯥꯏꯔꯤꯕ꯭ꯔꯣ?" "ꯅꯠꯇꯦ, ꯅꯠꯇꯦ ꯏꯕꯨꯡꯉꯣ ꯊꯦꯝꯕꯨꯡ꯫ ꯑꯣ, ꯐꯔꯦ, ꯅꯪꯁꯨ ꯄꯣꯊꯥꯖꯔꯨꯔꯣ, ꯆꯠꯂꯣ꯫ ꯏꯕꯦꯝꯃꯅꯁꯨ ꯉꯥꯏꯔꯝꯃꯅꯤ꯫ ꯑꯗꯣ ꯅꯪ ꯍꯟꯗꯛ ꯃꯔꯛꯁꯦ ꯋꯥꯈꯜ ꯃꯑꯣꯜ ꯑꯃꯗꯤ ꯇꯧꯔꯝꯃꯤꯀꯣ, ꯍꯥꯟꯅꯒ ꯃꯥꯟꯅꯗ꯭ꯔꯦ꯫" ꯉꯥꯏꯍꯥꯛ ꯋꯥꯔꯤ ꯋꯥꯇꯥꯏ ꯇꯧꯔꯝꯂꯒ ꯊꯦꯝꯕꯨꯡꯁꯨ ꯊꯣꯛꯈ꯭ꯔꯦ꯫ ꯊꯝꯕꯧ ꯃꯊꯟꯇ ꯃꯝꯂꯤ ꯃꯝꯂꯤꯕ ꯀꯥꯗꯨꯗ ꯂꯥꯔꯇꯦꯟ ꯊꯥꯎꯃꯩ ꯂꯝꯌꯥꯏꯗ ꯊꯥꯜꯂꯒ ꯃꯍꯥꯛ ꯐꯝ ꯊꯥꯔꯤꯕꯗꯨꯗ ꯍꯤꯞꯂꯒ ꯂꯩꯔꯦ ꯂꯣꯡꯈ꯭ꯔꯥꯛꯂꯣ꯫ ꯊꯣꯡ ꯄꯣꯅꯥꯁ, ꯊꯣꯡꯁꯨ ꯄꯥꯟꯕ ꯅꯠꯇꯦ, ꯄꯗꯥꯔ ꯑꯃꯈꯛꯇꯅꯤ ꯌꯥꯜꯂꯤ꯫ ꯃꯍꯥꯛ ꯃꯗꯨꯗ ꯑꯃꯨꯛ ꯌꯦꯡ, ꯇꯨꯝꯗꯤ ꯇꯨꯝꯉꯝꯗ ꯀꯔꯤ ꯇꯧꯔꯛꯀꯗꯕꯅꯣ ꯍꯥꯏꯗꯨꯅ ꯈꯜꯂꯤ꯫ ꯍꯧꯈ꯭ꯔꯕ ꯃꯇꯝꯒꯤ ꯋꯥꯔꯤ ꯑꯃꯈꯛꯁꯨ ꯃꯍꯥꯛꯀꯤ ꯃꯊꯃꯣꯏꯗꯨꯗ ꯅꯤꯡꯁꯤꯡꯏ꯫ "ꯏꯅꯦ, ꯏꯅꯦꯅ ꯇꯧꯔꯤꯕꯁꯤꯕꯨ ꯀꯔꯤꯅꯣ?" ꯊꯝꯕꯧꯒꯤ ꯃꯄꯥꯒꯤ ꯃꯆꯜ ꯅꯨꯄꯤ, ꯃꯌꯨꯝ ꯄꯥꯟꯗꯅ ꯍꯅꯨꯔꯕ ꯐꯥꯎꯕ ꯑꯗꯨꯝ ꯃꯈꯣꯏꯕꯨ ꯄꯤꯛꯂꯤꯉꯩꯗꯒꯤ ꯌꯣꯛꯂꯛꯄ ꯃꯅꯦꯒꯤ ꯃꯅꯥꯛꯇꯅꯤ ꯃꯍꯥꯛꯅ ꯆꯪꯂꯒ ꯃꯅꯦꯕꯨ ꯀꯧꯔꯤꯕꯁꯤ꯫ ꯃꯅꯦꯗꯣ ꯃꯃꯤꯠꯇꯣ ꯉꯧꯗꯣꯡ ꯑꯉꯧꯕ ꯉꯥꯛꯇ ꯄꯥꯡꯂꯦ ꯍꯥꯏꯔꯒ ꯃꯁꯤꯜꯗꯨꯗ ꯀꯔꯤꯒꯨꯝꯕ ꯈꯔ ꯁꯣꯜꯂꯒ ꯂꯣꯡꯈ꯭ꯔꯥꯛ ꯂꯣꯡꯅ ꯂꯝꯌꯥꯏꯗꯨꯗ ꯇꯥꯔꯒ ꯂꯩꯔꯝꯕꯅꯤ꯫ ꯊꯝꯕꯧꯅ, "ꯄꯥꯕ, ꯏꯃꯥ, ꯏꯅꯦꯁꯦ ꯀꯔꯤꯅꯣꯃ ꯇꯧꯈ꯭ꯔꯦ, ꯏꯅꯦꯁꯦ ꯀꯔꯤꯅꯣꯃ ꯇꯧꯈ꯭ꯔꯦ!" ꯁꯨꯝꯅ ꯂꯩꯔꯤꯉꯩꯗ ꯃꯃꯥ ꯃꯄꯥꯁꯨ ꯁꯣꯝꯗ ꯌꯦꯅꯈꯥꯗ ꯊꯕꯛ ꯇꯧꯔꯝꯕꯗꯒꯤ ꯆꯦꯟꯁꯤꯜꯂꯤ꯫ ꯎꯔꯦ, ꯊꯝꯕꯧꯒꯤꯅ ꯃꯅꯦ ꯑꯍꯜꯒꯤ ꯃꯇꯝ ꯑꯣꯏꯔꯕꯗꯣ ꯈꯨꯗꯛꯇ ꯃꯃꯤꯠ ꯉꯣꯔꯣꯡ ꯉꯣꯔꯣꯡ ꯄꯥꯡꯂꯒ ꯂꯣꯡꯈ꯭ꯔꯥꯛ ꯂꯣꯡꯅ ꯂꯩꯔꯝꯕꯗꯒꯤ ꯃꯉꯛꯇꯣ ꯄ꯭ꯔꯦꯛ ꯂꯥꯎꯅ ꯃꯊꯟꯇ ꯂꯩꯊꯦꯛꯈꯤ꯫ ꯑꯗꯨꯒ ꯃꯈꯨꯠ ꯃꯈꯣꯡ ꯄꯨꯝꯅꯃꯛꯇꯨꯁꯨ ꯃꯊꯟꯇ ꯄ꯭ꯔꯦꯛ ꯄ꯭ꯔꯦꯛ ꯁꯔꯨ ꯁꯤꯔꯥꯡ ꯌꯥꯎꯗꯕ ꯑꯃꯒꯨꯝꯅ ꯃꯊꯟꯇ ꯂꯩꯊꯦꯛꯆꯔꯛꯏ꯫ ꯃꯃꯩ ꯊꯪꯗ ꯃꯁꯤꯜꯒꯗꯣ ꯐꯩꯒꯩꯁꯤꯡꯅ ꯃꯃꯤꯠ ꯑꯅꯤꯃꯛꯇꯣ ꯄꯣꯛ ꯍꯦꯛ ꯄꯣꯛꯈꯥꯏꯔꯒ ꯈꯨꯗꯛꯇ ꯑꯔꯣꯏꯕ ꯍꯤꯞ ꯇꯥꯟꯈꯤꯕꯅꯤ꯫ ꯃꯤꯠꯀꯨꯞ ꯑꯗꯨꯒꯤ ꯀꯤꯔꯕ ꯁꯛꯇꯝ ꯑꯣꯏꯈꯤꯕ ꯃꯑꯣꯡ ꯃꯇꯧ ꯑꯗꯨꯕꯨ ꯅꯤꯡꯁꯤꯡꯂꯒ ꯊꯝꯕꯧ ꯃꯤꯍꯨꯜ ꯁ꯭ꯋꯥꯏ ꯂꯥꯎꯏ꯫ ꯊꯪꯅꯕ ꯃꯤꯀꯨꯞꯇ ꯃꯍꯥꯛꯀꯤ ꯀꯥ ꯑꯁꯤꯗ ꯀꯔꯤꯒꯨꯝꯕ ꯁꯃꯤꯜ ꯑꯃ ꯐꯪꯈꯤ꯫ ꯃꯃꯥꯏꯗꯨ ꯑꯣꯟꯊꯣꯛꯂꯒ ꯊꯣꯡꯖꯤꯜ ꯄꯥꯜ ꯑꯁꯣꯝꯗ ꯌꯦꯡꯉꯤ꯫ ꯀꯅꯥꯁꯨ ꯂꯥꯛꯄ ꯎꯗꯦ꯫ ꯂꯥꯔꯇꯦꯟ ꯊꯧꯃꯩ ꯑꯗꯨ ꯈꯔꯒ ꯅꯛꯁꯤꯜꯂꯒ ꯃꯅꯥꯛ ꯑꯗꯨꯋꯥꯏꯗꯨꯗ ꯊꯝꯂꯤ꯫ ꯀꯩꯕꯨ ꯊꯣꯛꯂꯒꯕ? ꯃꯁꯤꯡ ꯊꯤꯉꯝꯗꯅ, ꯃꯁꯤꯡ ꯊꯤꯉꯝꯗꯅ ꯑꯩꯈꯣꯏꯒꯤ ꯈꯨꯜꯒꯤ ꯃꯤꯑꯣꯏ ꯑꯔꯣꯏꯕ ꯇꯥꯟꯈꯤꯕꯅꯤꯀꯣ ꯃꯇꯝꯗꯨꯗ꯫ ꯑꯗꯨꯒ ꯌꯨꯝꯁꯤꯗ ꯀꯝꯗꯧꯅ ꯑꯩꯕꯨ ꯑꯍꯤꯡ ꯑꯁꯤꯃ ꯂꯦꯟꯕ ꯉꯝꯒꯗꯧꯔꯤꯕ꯭ꯔꯥ? ꯊꯣꯛꯑꯕ ꯑꯃ ꯂꯥꯛꯂꯒꯅꯤ꯫ ꯑꯩꯁꯨ ꯄꯣꯊꯥꯅꯕ ꯇꯧꯔꯒꯦ꯫ ꯃꯩꯁꯨ ꯂꯩꯔꯤꯕꯨ ꯀꯔꯤꯕꯨ ꯇꯧꯔꯨꯒꯅꯤ? ꯁꯤ ꯍꯥꯏꯔꯒ ꯊꯝꯕꯧ ꯇꯨꯝꯕ ꯊꯦꯝꯈ꯭ꯔꯦ꯫ ꯑꯍꯤꯡꯒꯤ ꯃꯇꯝꯗꯤ ꯑꯁꯨꯝ ꯑꯁꯨꯝ ꯊꯦꯡꯖꯤꯜꯂꯛꯏ꯫ ꯃꯈꯣꯏꯒꯤ ꯌꯨꯝꯂꯛ ꯀꯩꯔꯛ ꯈꯨꯜꯒꯤ ꯂꯩꯔꯛ ꯈꯣꯟꯁꯥꯡꯗ ꯇꯥꯎ ꯍꯨꯏ ꯀꯌꯥꯁꯨ ꯊꯣꯔꯛ ꯊꯣꯔꯛꯂꯒ ꯀꯟꯅ ꯀꯟꯅ ꯈꯣꯡꯂꯤ꯫ ꯈꯣꯡꯂꯤꯕꯁꯤ ꯑꯇꯩ ꯃꯐꯝꯗ ꯅꯠꯇꯦ, ꯊꯦꯃꯨꯡ ꯈꯣꯏꯒꯤ ꯊꯣꯡꯒꯥꯜ ꯑꯁꯣꯝꯗ ꯑꯣꯟꯁꯤꯟ ꯑꯣꯟꯁꯤꯟ ꯈꯣꯡꯕꯒꯤ ꯃꯑꯣꯡꯁꯨ ꯇꯧꯔꯤ꯫ ꯀꯔꯤꯒꯨꯝꯕ ꯐꯤꯕꯝ ꯆꯥꯗꯕ, ꯁꯛꯈꯪꯗꯕ ꯑꯃ ꯎꯔꯒ ꯇꯥꯎ ꯍꯨꯏ ꯃꯌꯥꯝꯅ ꯇꯥꯟꯅ ꯇꯥꯟꯅꯗꯅ ꯈꯣꯡꯕꯒꯤ ꯃꯑꯣꯡꯅꯤ ꯇꯧꯔꯤ꯫ ꯑꯗꯨꯕꯨ ꯊꯦꯃꯨꯡ ꯍꯣꯏꯒꯤ ꯏꯃꯨꯡ ꯃꯤꯑꯣꯏ ꯄꯨꯝꯕ ꯏꯁꯤ ꯁꯤꯅ ꯇꯨꯝꯅꯈ꯭ꯔꯕꯅꯤꯅ ꯀꯅꯥꯅꯁꯨ ꯃꯗꯨꯕꯨ ꯇꯥꯔꯨꯗꯦ꯫ ꯑꯍꯤꯡꯒꯤ ꯃꯇꯝ ꯃꯤꯁꯤꯛ ꯃꯤꯔꯥꯎꯈꯣꯜ ꯇꯥꯗ꯭ꯔꯕ ꯀꯥꯜ ꯑꯁꯤꯗ ꯊꯝꯕꯧ ꯍꯣꯏꯒꯤ ꯊꯣꯡꯒꯥꯜ ꯃꯄꯥ ꯑꯁꯤꯗ ꯂꯩꯔꯤꯕ ꯇꯥꯎꯕꯨ ꯍꯨꯏ ꯑꯍꯨꯝ ꯈꯪꯍꯧꯗꯅ ꯀꯟꯅ ꯀꯟꯅ ꯈꯣꯡꯂꯝꯕꯗꯒꯤ ꯃꯈꯣꯡ ꯃꯈꯨꯠ ꯑꯗꯨ ꯐꯩꯒꯩ ꯆꯤꯡꯅ ꯈꯨꯗꯛꯇ ꯃꯃꯤꯠꯀ ꯐꯣꯛ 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 ꯍꯥꯏꯅ ꯐ꯭ꯔꯤꯡ ꯐ꯭ꯔꯤꯡ ꯆꯣꯡꯂꯒ ꯁꯤ꯫ ꯑꯗꯨꯝꯅ ꯇꯥꯎꯕ ꯍꯨꯏ ꯑꯅꯤ ꯑꯍꯨꯝ ꯁꯤꯖꯤꯜꯂꯛꯄꯗꯨꯗꯒꯤ ꯂꯩꯔꯝꯕ ꯇꯥꯎꯕ ꯍꯨꯏꯁꯤꯡꯗꯣ ꯂꯣꯏꯅꯃꯛ ꯆꯠꯅꯈ꯭ꯔꯦ꯫ ꯅꯣꯡꯃꯗꯨ ꯑꯇꯤꯌꯥꯊꯛꯇ ꯊꯣꯛꯂꯤꯕ ꯊꯥꯖ ꯃꯍꯥꯛꯁꯨ ꯑꯃꯨꯕ ꯂꯩꯆꯤꯜꯅ ꯖꯔ ꯖꯔ ꯈꯣꯝꯖꯤꯟꯈꯤꯔꯝꯃꯤ꯫ ꯃꯇꯝ ꯑꯁꯤꯗ ꯈꯪꯍꯧꯗꯅ ꯊꯦꯃꯨꯡ ꯍꯣꯏꯒꯤ ꯏꯃꯨꯡꯁꯤꯗ ꯅꯤꯡꯁꯥ ꯁꯣꯔ ꯆꯥꯎꯅ ꯆꯥꯎꯅ ꯍꯣꯟꯕꯒꯤ ꯃꯈꯣꯜ ꯑꯃꯈꯛ ꯇꯥꯔꯛꯂꯤ꯫ ꯀꯔꯤꯒꯨꯝꯕ ꯈꯣꯡꯊꯥꯡꯁꯨ ꯁꯤꯠꯅ ꯁꯤꯠꯅ ꯊꯥꯡꯕꯒꯤ ꯃꯑꯣꯡꯗ ꯇꯧꯔꯤꯕ꯫ ꯀꯗꯥꯏꯋꯥꯏꯗꯒꯤꯅꯣ ꯇꯥꯔꯛꯂꯤꯕ? ꯊꯦꯝꯕꯨꯡ ꯑꯃꯗꯤ ꯃꯦꯂꯩꯅ ꯇꯨꯝꯂꯤꯕ ꯀꯥ ꯑꯗꯣꯝꯗꯒꯤꯅꯤ ꯃꯈꯣꯡ ꯈꯣꯡꯊꯥꯡ ꯁꯤꯠꯂ ꯁꯤꯠꯂꯒ ꯅꯤꯡꯁꯥ ꯁꯣꯔ ꯆꯥꯎꯅ ꯆꯥꯎꯅ ꯍꯣꯜꯂꯒ ꯊꯣꯔꯛꯂꯤꯕꯗꯣ꯫ ꯀꯅꯥꯕꯨ? ꯃꯨꯁꯤꯟ ꯃꯨꯏ, ꯃꯤꯑꯣꯏꯕꯒꯤ ꯁꯕꯥꯟꯁꯨ ꯃꯥꯜꯂꯤ꯫ ꯁꯑꯣꯡ ꯁꯕꯥꯜ ꯃꯥꯏꯊꯣꯡ ꯑꯃ ꯍꯥꯏꯕꯗꯨ ꯃꯄꯥꯟꯗꯦ꯫ ꯁꯣꯔꯣ ꯁꯣꯔꯣ ꯆꯤꯡꯅ ꯊꯣꯔꯛꯂꯤ ꯍꯥꯏꯔꯒ ꯂꯝꯌꯥꯏꯗꯨꯗ ꯗꯝ ꯗꯝ ꯃꯈꯣꯡ ꯑꯗꯨꯅ ꯊꯤꯜꯂꯤ꯫ ꯂꯥꯏꯅꯤꯡꯊꯧ ꯀꯥ ꯑꯁꯤꯗ ꯇꯨꯝꯂꯔꯕ ꯑꯍꯜꯒꯤ ꯃꯇꯝ ꯑꯣꯏꯔꯕ ꯑꯅꯤ ꯑꯗꯨꯗꯤ ꯅꯥꯁꯣꯜ ꯄꯤꯛꯅ ꯃꯃꯪ ꯃꯍꯥꯎ ꯀꯔꯤꯒꯨꯝꯕ ꯈꯔ ꯇꯥꯕꯒꯨꯝ ꯇꯧꯏ꯫ ꯑꯗꯨꯕꯨ ꯇꯨꯝꯅꯤꯡꯕꯅ ꯍꯦꯟꯃꯟꯕꯅ ꯅꯥꯎꯁꯨꯝꯈꯤꯕꯒꯨꯝꯅ ꯑꯗꯨꯃꯛ ꯇꯨꯝꯂꯤ꯫ ꯊꯝꯕꯧꯁꯨ ꯂꯣꯡꯈ꯭ꯔꯥꯛ ꯂꯣꯡꯅ ꯈꯣꯏꯗꯧꯗ ꯃꯈꯨꯠ ꯑꯅꯤꯃꯛꯇꯨꯅ ꯅꯟꯅ ꯇꯨꯝꯂꯤꯕꯅꯤ꯫ ꯃꯇꯝ ꯑꯁꯤꯗ ꯃꯍꯥꯛꯀꯤ ꯀꯥꯒꯤ ꯄꯗꯥꯔ ꯑꯗꯨꯁꯨ ꯎꯔꯪ ꯎꯔꯪ ꯅꯨꯡꯁꯤꯠꯅ ꯀꯟꯅ ꯍꯨꯝꯖꯤꯜꯂꯛꯄꯒꯨꯝ ꯍꯥꯏꯔꯤ꯫ ꯊꯦꯃꯨꯡ ꯃꯃꯥꯏ ꯃꯃꯤꯠꯇꯨ ꯍꯨꯃꯥꯡ ꯀꯥꯅ ꯀꯔꯤꯒꯨꯝꯕ ꯃꯪꯂꯥꯟ ꯑꯃꯗ ꯇꯥꯎꯕꯒꯨꯝꯅ ꯃꯃꯥꯏꯗꯨꯁꯨ ꯅꯥꯀꯜ ꯑꯣꯏꯌꯦꯗ ꯈꯔ ꯈꯔ ꯍꯥꯏꯔꯤ꯫ ꯃꯍꯥꯛꯀꯤ ꯃꯃꯪꯁꯤꯗ ꯃꯪꯂꯤꯕꯁꯤ ꯅꯍꯥꯟꯋꯥꯏꯒꯤ ꯃꯇꯝꯗ ꯃꯅꯦꯅ ꯁꯤꯈ꯭ꯔꯕ ꯃꯇꯨꯡ ꯑꯍꯤꯡꯒꯤ ꯅꯨꯃꯤꯠ ꯑꯗꯨꯗ ꯌꯥꯝꯅ ꯀꯤꯔꯕ ꯅꯨꯄꯤ ꯑꯃꯒꯤ ꯁꯛꯇꯝ ꯎꯈꯤꯕꯗꯣ ꯉꯁꯤꯁꯨ ꯃꯃꯪ ꯑꯁꯤꯗ ꯎꯔꯤ꯫ ꯃꯁꯥꯗꯨꯗꯤ ꯂꯦꯡꯉꯝ ꯁꯥꯉꯝꯗꯦ, ꯃꯤꯀꯞ ꯊꯣꯛꯁꯤ ꯊꯣꯛꯉꯝꯗ꯫ ꯁꯣꯔꯣ ꯁꯣꯔꯣꯁꯤꯡꯅ ꯁꯣꯔ ꯆꯥꯎꯅ ꯆꯥꯎꯅ ꯍꯣꯜꯂꯒ ꯊꯦꯃꯨꯡꯒꯤ ꯃꯅꯥꯛ ꯇꯝꯅ ꯆꯪꯉꯛꯏ꯫ ꯆꯪꯁꯤꯜꯂꯛꯄꯒ ꯂꯥꯔꯇꯦꯟ ꯊꯥꯎꯃꯩꯒꯤ ꯁꯤꯅꯤ ꯃꯤꯡꯁꯦꯜ ꯑꯗꯨꯁꯨ ꯀꯣꯛ ꯂꯥꯎꯅ ꯄꯣꯛꯈꯥꯏꯔꯒ ꯃꯩꯗꯨꯁꯨ ꯐꯨꯠ ꯃꯨꯠꯈꯤ꯫ ꯀꯥꯗꯨ ꯄꯨꯡꯃꯝ ꯃꯝꯃꯤ꯫ ꯃꯇꯝ ꯑꯁꯤꯗ ꯈꯪꯍꯧꯗꯅ ꯃꯨꯁꯤꯟ ꯃꯨꯔꯕ ꯁꯑꯣꯡ ꯁꯕꯥꯜꯗ ꯆꯪꯂꯝꯕꯗꯣ ꯃꯦꯂꯩꯒꯤ ꯁꯑꯣꯡ ꯁꯕꯥꯜ ꯑꯣꯏꯗꯨꯅ ꯂꯩꯔꯝꯂꯦ꯫ ꯃꯁꯝ ꯃꯔꯨ ꯂꯨꯃꯥꯡꯗ ꯈꯣꯏꯔꯤ ꯈꯣꯏꯔꯤ ꯐꯥ ꯐꯥ꯫ ꯃꯃꯤꯠ ꯑꯗꯨꯅ ꯇꯔꯪ ꯇꯔꯪ ꯄꯥꯡꯂꯔꯒ ꯃꯌꯥꯏ ꯀꯥꯗ ꯊꯥꯜꯂꯔꯤꯕ ꯃꯩꯔꯤꯒꯤ ꯃꯉꯥꯜ ꯑꯗꯨꯅ ꯈꯔ ꯈꯖꯤꯛ ꯀꯥꯁꯤꯗ ꯐꯥꯎꯖꯤꯜꯂꯛꯄꯗꯨ ꯎꯔꯦ꯫ ꯃꯦꯂꯩ ꯇꯞꯅ ꯇꯞꯅ ꯆꯪꯉꯛꯂꯦ ꯍꯥꯏꯔꯒ ꯊꯝꯕꯧꯒꯤ ꯂꯣꯡꯈ꯭ꯔꯥꯛ ꯂꯣꯡꯅ ꯍꯤꯞꯂꯤꯕ ꯃꯊꯛꯇ ꯐꯜ ꯂꯥꯎꯅ ꯆꯣꯡꯁꯤꯜꯂꯒ ꯉꯦꯛ ꯐꯝꯊꯈ꯭ꯔꯦ꯫ ꯊꯦꯝꯕꯨꯡ ꯈꯪꯍꯧꯗ ꯑꯦꯛ ꯑꯦꯛ ꯍꯥꯏꯗꯨꯅ ꯁꯣꯔ ꯊꯤꯡꯕꯒꯨꯝ ꯇꯧꯔꯦ꯫ ꯃꯦꯂꯩ ꯃꯃꯤꯠ ꯃꯅꯥ ꯉꯥꯡꯁꯪ ꯉꯥꯡꯂꯦ ꯍꯥꯏꯔꯒ ꯃꯁꯤꯜ ꯑꯗꯨꯁꯨ ꯀꯔꯤꯒꯨꯝꯕ ꯈꯔ ꯃꯨꯔꯨꯝ ꯃꯨꯔꯨꯝ ꯁꯣꯜꯂꯤ꯫ ꯈꯨꯠ ꯈꯨꯖꯤꯟ ꯁꯥꯡꯗꯣꯔꯛꯂꯤ꯫ ꯑꯗꯨꯒ ꯊꯝꯕꯧꯒꯤ ꯃꯉꯛꯁꯤ ꯃꯄꯥꯗꯨꯗ ꯁꯞ ꯂꯥꯎꯅ ꯆꯞꯈꯤꯕꯅꯤ꯫ ꯊꯝꯕꯧ ꯑꯁꯤꯗ ꯃꯃꯤꯠ ꯈꯥꯅꯁꯨ ꯌꯦꯡ ꯈꯪꯍꯧꯗꯅ ꯃꯦꯂꯩꯒꯤ ꯁꯑꯣꯡ ꯁꯕꯥꯜ ꯃꯍꯥꯛꯀꯤ ꯇꯨꯡꯂꯣꯝꯗꯒꯤ ꯃꯨꯁꯤꯟ ꯃꯨꯔꯕ ꯀꯔꯤꯒꯨꯝꯕ ꯐꯤꯕꯝ ꯀꯌꯥ ꯑꯃ ꯊꯣꯔꯛꯂꯦ ꯍꯥꯏꯔꯒ ꯃꯦꯂꯩꯅ ꯃꯈꯧꯔꯤ ꯆꯞꯂꯤꯕ ꯃꯄꯥꯗꯨꯗ ꯃꯈꯣꯏꯒꯤ ꯃꯈꯨꯠꯁꯤꯡꯁꯨ ꯂꯝꯂꯛꯂꯒ ꯂꯣꯏꯅꯃꯛ ꯆꯞꯁꯤꯜꯂꯤ꯫ ꯈꯨꯗꯛꯇ ꯃꯋꯥ ꯃꯐꯦꯠ ꯑꯃꯠꯇ ꯍꯥꯏꯕ ꯉꯝꯗꯅ ꯃꯔꯩ ꯁꯥꯡꯅ ꯇꯤꯡꯊꯣꯛꯂꯒ ꯃꯃꯤꯠ ꯃꯅꯥ ꯉꯥꯡꯁꯪ ꯉꯥꯡꯅ ꯉꯣꯔꯣꯡ ꯉꯣꯔꯣꯡ ꯎꯪꯈꯠꯂꯦ ꯍꯥꯏꯔꯒ ꯑꯗꯨꯃꯛ ꯇꯨꯃꯤꯟꯅ ꯂꯩꯈ꯭ꯔꯦ꯫ ꯑꯔꯣꯏꯕ ꯍꯤꯞ ꯇꯥꯟꯈ꯭ꯔꯦ꯫ ꯈꯪꯍꯧꯗꯅ ꯃꯦꯂꯩ ꯐꯨꯛ ꯂꯥꯎꯅ ꯍꯧꯒꯠꯂꯤ꯫ ꯃꯐꯤꯗꯣ ꯐꯖꯅ ꯁꯦꯝꯖꯤꯟꯈ꯭ꯔꯦ꯫ ꯑꯗꯨꯒ ꯇꯞꯅ ꯇꯞꯅ ꯀꯥꯁꯤꯗꯒꯤ ꯊꯣꯛꯈ꯭ꯔꯒ ꯊꯦꯝꯕꯨꯡꯒꯤ ꯀꯥꯗ ꯇꯨꯃꯤꯟꯅ ꯆꯪꯈꯤꯔꯝꯃꯤ꯫ ꯃꯇꯝꯗꯤ ꯍꯧꯈꯤꯕ ꯈꯪꯍꯧꯗꯦ꯫ ꯅꯣꯡꯉꯥꯜꯂꯝꯗꯥꯏ ꯃꯇꯝ ꯌꯧꯈꯤ꯫ ꯉꯁꯤꯗꯤ ꯇꯥꯎꯕ ꯍꯨꯏ ꯀꯌꯥ ꯅꯍꯥꯟ ꯃꯈꯩ ꯅꯣꯡꯉꯥꯜꯂꯝꯗꯥꯏ ꯃꯇꯝꯗ ꯀꯞꯄ ꯈꯣꯡꯕ ꯀꯌꯥꯗꯣ ꯇꯧꯈꯤꯗ꯭ꯔꯦ꯫ ꯇꯥꯃꯨꯕꯤ ꯑꯌꯨꯛꯀꯤ ꯉꯟꯇꯥꯅ ꯍꯧꯒꯠꯂꯦ ꯍꯥꯏꯔꯒ ꯋꯥꯏꯁꯤꯠ ꯂꯝꯁꯦꯡ ꯅꯨꯄꯤ ꯑꯣꯏꯕꯒꯤ ꯀꯨꯞꯅꯣꯝ ꯀꯌꯥ ꯇꯧꯖꯔꯤ꯫ ꯉꯁꯤꯗꯤ ꯃꯧꯁꯦ ꯍꯧꯖꯤꯛ ꯐꯥꯎꯕ ꯍꯧꯔꯛꯇꯦꯅꯦ ꯇꯧꯔꯤꯁꯦ꯫ ꯅꯍꯥꯟ ꯃꯈꯩꯗꯤ ꯑꯩꯉꯣꯟꯗꯒꯤ ꯍꯥꯟꯅꯕꯨ ꯍꯧꯕꯅꯤ꯫ ꯑꯁ, ꯃꯇꯝꯁꯤꯗꯤ ꯄꯨꯡ 5ꯗꯤ ꯇꯥꯔꯛꯀꯗꯧꯔꯦꯅꯦ꯫ ꯀꯝꯗꯧꯅꯤ ꯁꯤꯗꯤ? ꯍꯧꯗꯣꯛꯂꯨꯕꯁꯨ ꯅꯨꯡꯉꯥꯏꯇꯦ, ꯅꯣꯡ ꯐꯥꯗꯣꯛ ꯊꯦꯡꯕꯅꯤ꯫ ꯍꯣꯏꯗ, ꯑꯩ ꯃꯊꯦꯡꯖꯁꯅꯨ꯫ ꯑꯁꯨꯝꯅ ꯅꯨꯃꯤꯠꯁꯤꯒꯤ ꯅꯨꯃꯤꯠꯅ ꯉꯪꯔꯥꯅꯔꯕ ꯀꯣꯔꯧ ꯃꯍꯥꯛꯅ ꯈꯤꯡꯒꯥꯔꯛꯂꯕꯗ ꯃꯦꯂꯩꯗꯤ ꯍꯧꯖꯤꯛ ꯐꯥꯎꯕ ꯇꯨꯝꯂꯤ꯫ ꯃꯁꯥꯗꯣ ꯇꯥꯏꯐꯦꯠ ꯇꯥꯅꯁꯨ ꯎꯔꯤ꯫ ꯊꯦꯝꯕꯨꯡꯁꯨ ꯍꯧꯗꯣꯛꯄꯤꯗ꯭ꯔꯤ꯫ ꯃꯀꯨ ꯑꯃꯗꯤ ꯃꯅꯦꯝꯕꯣꯛꯅꯁꯨ ꯑꯃꯠꯇ ꯍꯧꯗꯣꯛꯇ꯭ꯔꯤ꯫ ꯑꯗꯨꯕꯨ ꯍꯧꯖꯤꯛ ꯐꯥꯎꯕ ꯊꯝꯕꯧꯒꯤ ꯃꯋꯥꯈꯣꯜ ꯃꯄꯥꯎꯈꯣꯜꯁꯨ ꯇꯥꯗꯦ꯫ ꯃꯈꯣꯏ ꯏꯃꯨꯡꯁꯤꯗ ꯂꯩꯔꯤꯕ ꯍꯧꯒꯠꯂꯕ ꯃꯈꯣꯏꯁꯤꯡꯅꯁꯨ ꯊꯝꯕꯧ ꯂꯩ ꯍꯥꯏꯕꯒ ꯀꯥꯎꯔꯨꯔꯕꯅꯤ꯫ ꯊꯦꯝꯕꯨꯡꯅ, ꯁꯪꯒꯣꯜ ꯑꯗꯨꯗ ꯆꯪꯅ ꯁꯟꯒꯤ ꯁꯟꯊꯤ ꯁꯦꯡꯅ ꯁꯦꯡꯅ ꯈꯪꯅꯤꯡ ꯅꯤꯡꯁꯤꯡꯉꯛꯇꯨꯅ, "ꯏ, ꯇꯥ ꯊꯝꯕꯧꯗꯨꯕꯨ ꯆꯠꯈ꯭ꯔꯕ ꯖꯥꯠꯂꯥ? ꯆꯠꯇꯦ꯫ ꯁꯟ ꯒꯥꯔꯤꯁꯨ ꯂꯩꯅꯦ꯫ ꯀꯔꯣꯝ ꯃꯥꯏꯀꯩꯗ ꯆꯠꯈ꯭ꯔꯕ ꯖꯥꯠꯅꯣꯅꯦ? ꯑꯝꯇ ꯆꯪꯉꯒ ꯍꯪꯉꯨꯒꯦꯗ꯫" ꯄ꯭ꯔꯞ ꯄ꯭ꯔꯞ ꯆꯪꯉꯛꯏ꯫ ꯊꯦꯃꯨꯒꯤ ꯀꯥꯗ ꯆꯪꯕ ꯃꯇꯝꯗ ꯇꯃꯝ ꯇꯃꯝ ꯂꯩꯔꯝꯃꯤ꯫ ꯊꯣꯡꯅꯥꯎꯗꯣ ꯍꯥꯡꯕ ꯃꯇꯝꯗ ꯄꯨꯡꯉꯥꯟ ꯉꯥꯜꯂꯤ꯫ ꯂꯥꯔꯇꯦꯟ ꯊꯥꯎꯃꯩ ꯑꯗꯨ ꯄꯨꯡꯀꯥꯏ ꯀꯥꯏꯔꯒ ꯊꯝꯕꯧꯗꯤ ꯐꯛꯂꯥꯡ ꯑꯗꯣꯝꯗ ꯃꯃꯥꯏꯗꯣ ꯑꯣꯟꯁꯤꯜꯂꯒ ꯅꯨꯡꯉꯥꯏꯅ ꯇꯨꯝꯂꯒ ꯂꯩꯔꯝꯂꯤ꯫ ꯊꯦꯝꯕꯨꯡꯅ, "ꯇꯥ ꯊꯝꯕꯧ, ꯇꯥ ꯊꯝꯕꯧ!" ꯆꯪꯁꯤꯜꯂꯒ ꯃꯁꯥꯗꯨ ꯇꯥ ꯄꯥꯏꯔꯨꯕꯗ ꯆꯞꯇꯤꯡ ꯇꯤꯡ ꯈꯪꯄ꯭ꯔꯦꯛ ꯈꯪꯕꯅꯤ꯫ ꯊꯦꯝꯕꯨꯡꯁꯨ ꯃꯃꯥꯏꯗꯨ ꯅꯥꯀꯜꯗ ꯂꯩꯊꯣꯛꯂꯒ ꯌꯦꯡꯂꯤꯕꯗꯣ ꯃꯉꯛꯇꯨ ꯂꯩꯊꯣꯔꯛꯀꯦ ꯇꯧꯕꯗꯣ ꯁꯨꯡꯌꯥ ꯌꯥꯗ꯭ꯔꯦ꯫ ꯃꯗꯨꯗꯒꯤ ꯃꯃꯥ ꯃꯄꯥ ꯈꯨꯗꯛꯇ ꯀꯧꯕꯅꯤ꯫ ꯊꯦꯝꯕꯨꯡꯒꯤ ꯐꯤꯕꯝ ꯆꯥꯗꯅ ꯃꯔꯩ ꯁꯥꯡꯅ ꯇꯤꯡꯊꯣꯛꯂꯒ ꯁꯤꯔꯒ ꯂꯩꯔꯝꯕ ꯐꯤꯕꯝꯗꯨ ꯎꯕꯗ ꯃꯈꯣꯏ ꯑꯍꯨꯝꯗꯤ ꯀꯣꯛꯆꯥꯎꯕꯤ ꯀꯥꯈ꯭ꯔꯦ꯫ ꯑꯁꯨꯝꯅ ꯃꯈꯣꯏ ꯃꯪꯗꯅ ꯃꯃꯤꯠꯇ ꯃꯄꯤ ꯏꯔꯥꯁꯤꯟ ꯀꯔꯤꯕꯨ ꯇꯧꯒꯅꯨ ꯈꯪꯗꯅ ꯑꯁꯤꯕ ꯊꯝꯕꯧꯒꯤ ꯃꯅꯥꯛꯇ ꯂꯩꯔꯤꯉꯩꯗ ꯃꯦꯂꯩꯁꯨ ꯇꯨꯝ ꯍꯧꯒꯠꯂꯛꯏ, ꯃꯀꯣꯛꯀ ꯏꯐꯥ ꯐꯥꯔꯒ꯫ ꯃꯍꯥꯛꯇꯤ ꯉꯔꯥꯡꯒꯤ ꯑꯗꯨ ꯋꯥꯈꯜ ꯑꯗꯨꯗ ꯈꯟꯅ ꯃꯣ ꯃꯤꯅꯣꯛ ꯊꯝꯂꯤꯕꯅꯤ꯫ ꯑꯁꯨꯝꯅ ꯅꯨꯃꯤꯠ ꯑꯁꯤꯗ ꯐꯧꯕꯣꯠ ꯊꯤꯟꯕ ꯂꯥꯛꯈꯤꯕ ꯊꯝꯕꯧꯒꯤ ꯑꯔꯣꯏꯕ ꯍꯥꯏꯕꯗꯨꯁꯨ ꯑꯣꯏꯈꯤ꯫ ꯑꯗꯨꯕꯨ ꯀꯅꯥꯅ ꯀꯝꯗꯧꯅ ꯌꯨꯝ ꯑꯁꯤꯗ ꯀꯨꯜꯂꯔꯤꯕꯤ ꯍꯤꯡꯆꯥꯕꯤꯒꯤ ꯁꯛꯇꯝ ꯂꯧꯔꯕꯤ ꯃꯦꯂꯩꯒꯤ ꯑꯁꯦꯡꯕ ꯁꯛꯇꯝ ꯑꯗꯨꯕꯨ ꯐꯣꯡꯂꯛꯀꯗꯧꯔꯤꯕ? ꯊꯥꯕꯨꯝ ꯑꯃ ꯍꯧꯖꯤꯟꯈ꯭ꯔꯦ꯫ ꯌꯨꯝ ꯑꯁꯤꯗ ꯃꯍꯧꯁꯥꯒꯤ ꯃꯍꯧꯁꯥꯒꯨꯝꯅ ꯑꯗꯨꯃꯛ ꯃꯦꯂꯩꯁꯨ ꯌꯨꯝꯒꯤ ꯃꯧ ꯑꯃ ꯑꯣꯏꯅ ꯃꯔꯝ ꯆꯠ ꯆꯨꯝꯅ ꯂꯩꯖꯔꯤ꯫ ꯑꯗꯨꯕꯨ ꯌꯨꯝꯒꯤ ꯑꯍꯜ ꯑꯣꯏꯕ ꯑꯣꯏꯕꯤ ꯑꯅꯤꯗꯤ ꯇꯣꯔꯩ ꯏꯔꯩ ꯁꯦꯟꯕꯒꯨꯝꯅ ꯅꯣꯡꯃ ꯅꯣꯡꯃꯒꯤ ꯋꯥꯈꯜ ꯕꯨꯙꯤ ꯂꯧꯁꯤꯡ ꯐꯛꯆꯤꯜꯂꯛꯄꯒꯨꯝ ꯇꯧꯔꯤ꯫ ꯌꯨꯝ ꯑꯁꯤꯗ ꯂꯩꯕꯗ ꯇꯌꯥꯡ ꯇꯁꯣꯏ ꯐꯥꯎꯕꯒꯨꯝꯅꯁꯨ ꯇꯧꯔꯝꯃꯤ꯫ ꯉꯁꯤꯗꯤ ꯊꯦꯝꯕꯨꯡꯗꯣ ꯀꯔꯤꯒꯨꯝꯕ ꯋꯥꯈꯜ ꯑꯃ ꯂꯥꯛꯂꯔꯗꯨꯅ ꯃꯈꯣꯏꯒꯤ ꯅꯍꯥꯟꯋꯥꯏ ꯃꯍꯥꯛꯅ ꯌꯣꯠꯅ ꯇꯧꯈꯤꯕ ꯑꯋꯥꯡꯒꯤ ꯏꯪꯈꯣꯜ ꯑꯗꯨꯗ ꯐꯖꯅ ꯈꯣꯏꯗꯣꯛꯂꯒ ꯄꯥꯟ ꯌꯥꯏꯉꯪ ꯊꯥꯒꯦ ꯍꯥꯏꯗꯨꯅ ꯋꯥꯈꯜ ꯑꯃ ꯂꯥꯛꯂꯝꯃꯤ꯫ ꯃꯦꯂꯩꯒꯤ ꯃꯐꯝꯗꯁꯨ ꯃꯍꯥꯛꯅ ꯍꯥꯏꯔꯤ, "ꯃꯦꯂꯩ, ꯁꯨꯝꯗꯧꯕꯅꯤ꯫ ꯏꯪꯈꯣꯜꯗꯨꯗ, ꯍꯥꯏꯕꯗꯤ ꯅꯪꯕꯨ ꯑꯩꯅ ꯐꯪꯂꯛꯈꯤꯕ ꯏꯪꯈꯣꯜꯗꯣ, ꯑꯗꯨꯗ ꯄꯥꯟ ꯌꯥꯏꯉꯪ ꯊꯥꯅꯤꯡꯏ꯫ ꯃꯁꯤꯗ ꯅꯪꯅ ꯀꯔꯤ ꯑꯄꯥꯝꯕ ꯂꯩꯕꯒꯦ ꯍꯥꯏꯕꯗꯣ ꯑꯩꯉꯣꯟꯗ ꯈꯪꯍꯜꯂꯨꯗꯅ꯫" ꯃꯦꯂꯩꯁꯨ ꯃꯄꯨꯔꯣꯏꯕꯅ ꯍꯥꯏꯕꯗꯣ ꯍꯔꯥꯎ ꯍꯔꯥꯎ ꯌꯥꯔꯝꯃꯤ꯫ ꯍꯧꯖꯤꯛꯇꯤ ꯃꯦꯂꯩ ꯇꯁꯦꯡꯅ ꯅꯍꯥꯟꯋꯥꯏ ꯃꯇꯝꯗ ꯃꯍꯥꯛꯀꯤ ꯄꯨꯟꯁꯤ, ꯃꯃꯥꯡꯒꯤ ꯃꯇꯝꯒꯤ ꯄꯨꯟꯁꯤꯗꯣ ꯃꯄꯨꯡ ꯐꯥꯅꯃꯛ ꯅꯤꯡꯁꯤꯡꯗ꯭ꯔꯕꯁꯨ ꯁꯔꯨꯛ ꯀꯌꯥ ꯑꯃꯗꯤ ꯅꯤꯡꯁꯤꯡꯂꯛꯂꯕꯅꯤ꯫ ꯌꯥꯝꯅ ꯍꯩꯅ ꯁꯤꯡꯅ ꯌꯨꯝ ꯑꯁꯤꯗ ꯂꯩꯔꯤꯕꯅꯤ꯫ ꯃꯍꯥꯛꯅ ꯇꯝꯊꯤꯕ ꯁꯛꯂꯣꯟ ꯑꯃ ꯑꯣꯏꯔꯝꯕ ꯇꯥꯔꯕꯁꯨ, ꯉꯁꯤ ꯐꯥꯎꯕꯗꯤ ꯃꯅꯦꯝ ꯃꯀꯨ ꯑꯃꯗꯤ ꯃꯄꯨꯔꯣꯏꯕꯁꯤꯗ ꯀꯔꯤꯁꯨ ꯐꯠꯇꯅ ꯂꯥꯟꯅ ꯈꯜꯂꯨꯕ ꯎꯔꯨꯕ ꯂꯩꯇ꯭ꯔꯤ꯫ ꯁꯨꯝ ꯇꯧꯅ ꯃꯦꯂꯩ ꯑꯃꯗꯤ ꯊꯦꯝꯕꯨꯡ ꯑꯋꯥꯡ ꯏꯪꯈꯣꯜ ꯑꯗꯨꯗ ꯃꯈꯣꯏꯅ ꯐꯖꯅ ꯇꯧꯈꯥꯏꯔꯦ ꯍꯥꯏꯔꯒ ꯄꯥꯟꯁꯤꯡ ꯌꯥꯏꯉꯪ ꯊꯥꯅꯕ ꯁꯦꯝ ꯁꯥꯔꯝꯃꯤ꯫ ꯃꯇꯝꯗꯤ ꯑꯗꯨꯝ ꯍꯧꯖꯤꯟꯈꯤ꯫ ꯑꯍꯜ ꯂꯃꯟꯁꯤꯡꯅ ꯍꯥꯏꯅꯕ ꯂꯩ, ꯃꯩꯕꯨ ꯐꯤꯅ ꯀꯌꯥꯝ ꯀꯨꯏꯅ ꯀꯨꯞꯄꯒ ꯊꯝꯕ ꯉꯝꯒꯗꯕꯅꯣ ꯍꯥꯏꯕꯗꯣ꯫ ꯆꯍꯤ ꯑꯃꯁꯨ ꯃꯄꯨꯡ ꯐꯥꯅ ꯍꯧꯖꯤꯟꯈ꯭ꯔꯦ꯫ ꯑꯌꯨꯛꯀꯤ ꯃꯇꯝꯅꯤ꯫ ꯍꯧꯖꯤꯛ ꯐꯥꯎꯕ ꯃꯦꯂꯩ ꯑꯃꯗꯤ ꯊꯦꯝꯕꯨꯡ ꯃꯈꯣꯏ ꯑꯅꯤꯒꯤ ꯃꯃꯤꯠꯇ ꯃꯁꯥ ꯑꯃꯠꯇꯁꯨ ꯎꯔꯗ꯭ꯔꯤ꯫ ꯁꯟꯒꯥꯔꯤꯗꯨ ꯍꯥꯇꯦ ꯍꯥꯇꯦ ꯑꯍꯜꯒꯤ ꯃꯇꯝ ꯑꯣꯏꯔꯕ ꯆꯍꯤ 65ꯃꯨꯛ ꯁꯨꯔꯕ ꯅꯤꯄꯥ ꯑꯃꯈꯛ ꯐꯧꯕꯣꯠ ꯀꯌꯥ ꯁꯟꯒꯥꯔꯤꯗꯨꯗ ꯍꯥꯞꯂꯤ ꯍꯥꯏꯔꯒ ꯊꯧꯖꯤꯜꯂꯛꯂꯤ꯫ "ꯑꯩ, ꯔꯣꯅꯦꯍꯦ, ꯔꯣ, ꯈꯥꯝꯃꯨ, ꯑꯁ꯭ꯋꯥꯏꯗ ꯈꯥꯝꯃꯁꯤ꯫ ꯌꯨꯝꯁꯤꯕꯨ ꯀꯅꯥ ꯀꯅꯥ ꯂꯩꯕꯒꯦ? ꯀꯅꯥ ꯀꯅꯥ ꯂꯩꯕꯒꯦꯅꯦ ꯌꯨꯝꯁꯤꯕꯣ? ꯇꯣꯅꯧ, ꯇꯃꯨꯕꯤ, ꯅꯈꯣꯏꯕꯨ ꯑꯃꯠꯇ ꯂꯩꯇꯕ꯭ꯔꯥ?" ꯊꯦꯝꯕꯨꯡ ꯑꯣꯏꯅ ꯆꯦꯟꯊꯣꯔꯛꯏ꯫ "ꯃꯥꯃ, ꯃꯥꯃ, ꯃꯥꯃ ꯏꯊꯟꯗ ꯂꯥꯛꯄꯤꯔꯤꯕ꯭ꯔꯣ?" "ꯑꯧ, ꯑꯩ ꯏꯊꯟꯗ ꯂꯥꯛꯂꯤꯕꯅꯤꯅꯦ ꯏꯕꯨꯡꯉꯣ꯫ ꯉꯁꯤꯁꯦ ꯑꯣꯟꯊꯣꯛꯅꯁꯨ ꯅꯨꯡꯉꯥꯏꯈꯤꯗ꯭ꯔꯦ꯫ ꯂꯝꯕꯤꯗꯨ ꯇꯅꯥꯟ ꯇꯅꯥꯜꯂꯗꯨꯅ, ꯅꯣꯡꯁꯨ ꯀꯨꯝꯕꯤ ꯀꯥꯂꯦꯟ ꯅꯥꯏꯗꯅ ꯆꯨꯔꯛꯄ ꯍꯥꯏꯕꯗꯨ ꯑꯣꯏꯗꯨꯅ ꯍꯧꯖꯤꯛꯁꯨ ꯃꯪꯂꯤꯕꯁꯤꯅꯤ꯫ ꯏꯊꯟꯗ ꯀꯌꯥꯗꯤ ꯋꯥꯅ ꯂꯥꯛꯈ꯭ꯔꯦ꯫ ꯌꯦꯝꯄꯥꯛ ꯇꯨꯝꯁꯠ ꯑꯁꯤꯃ ꯀꯣꯛꯊꯛ ꯑꯁꯤꯗ ꯎꯞꯂꯦ ꯍꯥꯏꯔꯦ꯫ ꯅꯪꯒꯤ ꯏꯃꯥ ꯄꯥꯕꯗꯤ ꯂꯩꯇꯕ꯭ꯔꯥ? ꯀꯔꯥꯏ ꯀꯔꯥꯏ ꯆꯠꯈꯤ?" ꯑꯁꯨꯝꯅ ꯑꯍꯜꯒꯤ ꯃꯇꯝ ꯑꯣꯏꯔꯕ ꯅꯤꯄꯥ ꯑꯃ ꯂꯥꯛꯂꯤꯕꯗꯨꯕꯨ ꯃꯥꯡꯒꯣꯜꯗ ꯀꯥꯈꯠꯍꯜꯂꯦ ꯍꯥꯏꯔꯒ ꯐꯖꯅ ꯋꯥꯔꯤ ꯋꯥꯇꯥꯏ ꯇꯧꯔꯦ꯫ ꯃꯇꯝꯗꯤ ꯑꯗꯨꯃꯛ ꯍꯧꯖꯤꯟꯈꯤ꯫ ꯅꯨꯃꯤꯠ ꯑꯁꯤꯒꯤ ꯅꯨꯡꯊꯤꯜꯒꯤ ꯃꯇꯝ ꯌꯧꯁꯤꯜꯂꯛꯂꯕꯗꯨꯗꯗꯤ ꯊꯦꯝꯕꯨꯡꯒꯤ ꯃꯃꯥ ꯃꯄꯥꯒꯁꯨ ꯂꯥꯛꯂꯔꯤꯕ ꯅꯤꯄꯥ ꯑꯁꯤꯒꯁꯨ ꯋꯥꯔꯤ ꯁꯥꯔꯤ꯫ ꯅꯤꯄꯥ ꯑꯁꯤ ꯑꯇꯩ ꯀꯅꯥꯁꯨ ꯅꯠꯇꯦ, ꯏꯕꯣꯝꯆꯥꯅꯤ꯫ ꯀꯅꯥ? ꯃꯃꯥꯡ ꯆꯍꯤꯗ ꯌꯨꯝ ꯑꯁꯤꯃꯛꯇꯗ ꯂꯩꯈꯤꯗ꯭ꯔꯕ ꯊꯝꯕꯧꯒꯤ ꯑꯄꯣꯛꯄ ꯃꯄꯥꯅꯤ꯫ ꯑꯗꯨꯅ ꯏꯕꯨꯡꯉꯣ, ꯍꯟꯗꯛꯀꯤ ꯑꯁꯤꯗꯤ ꯅꯈꯣꯏꯅ ꯈꯔ ꯌꯦꯡꯕꯤꯔꯣ꯫ ꯐꯧꯁꯦ ꯄꯣꯝꯃ 15ꯗꯒꯤ ꯍꯦꯟꯅ ꯄꯨꯔꯛꯄ ꯉꯝꯗ꯭ꯔꯦ꯫ ꯏꯆꯥ ꯅꯤꯄꯥꯗꯨꯃ ꯂꯩꯔꯤꯉꯩꯗꯗꯤ ꯐꯩꯒꯥꯛ ꯐꯩꯅ ꯍꯣꯠꯅꯕꯅꯤ꯫ ꯅꯠꯇꯦꯅꯦ ꯏꯕꯨꯡꯉꯣ, ꯅꯈꯣꯏꯒꯤꯁꯨ ꯅꯃꯧ ꯅꯨꯄꯤ ꯑꯃ ꯂꯩꯌꯦꯗꯅ ꯑꯗꯨꯛ ꯍꯥꯏ꯫ ꯃꯁꯛꯄꯨ ꯑꯃꯨꯛꯇ ꯌꯦꯡꯒꯦꯗꯅ꯫ ꯀꯨꯏꯔꯦꯅꯦ ꯑꯩꯅ ꯂꯥꯛꯈꯤꯗꯕ, ꯑꯃꯨꯛꯇꯁꯨ ꯎꯔꯗ꯭ꯔꯤ꯫ ꯊꯦꯝꯕꯨꯡꯅ ꯃꯦꯂꯩꯕꯨ ꯀꯧꯊꯣꯔꯛꯂꯝꯃꯤ꯫ ꯃꯦꯂꯩꯗꯨ ꯑꯍꯥꯟꯕꯃꯛꯇꯗ ꯏꯕꯣꯝꯆꯥꯅ ꯎꯕꯗꯗꯤ ꯃꯁꯛ ꯈꯪꯗ꯭ꯔꯦ꯫ ꯑꯍꯟꯒꯤ ꯃꯇꯝꯒ ꯑꯣꯏꯕꯅꯤ꯫ ꯋꯥꯔꯤ ꯋꯥꯇꯥꯏ ꯁꯥꯔꯤ꯫ ꯑꯗꯨꯕꯨ ꯃꯦꯂꯩꯅꯗꯤ ꯂꯥꯛꯂꯤꯕ ꯅꯤꯄꯥ ꯑꯁꯤꯗ ꯃꯃꯤꯠ ꯈꯥꯅ ꯈꯥꯅ ꯌꯦꯡꯂꯤ꯫ ꯇꯣꯅꯧꯅ, "ꯇꯥꯗ, ꯌꯨꯝ ꯑꯁꯤꯗ ꯉꯁꯤꯗꯤ ꯑꯍꯤꯡ ꯂꯦꯛꯈ꯭ꯔꯣ꯫ ꯍꯌꯦꯡ ꯑꯌꯨꯛ ꯌꯦꯟꯗꯥ ꯑꯉꯟꯕꯗ ꯑꯣꯏꯅ ꯍꯜꯂꯁꯤ꯫" ꯏꯕꯣꯝꯆꯥꯅ, "ꯅꯠꯇꯦ, ꯅꯠꯇꯦ ꯏꯕꯨꯡꯉꯣ, ꯑꯩ ꯂꯦꯛꯂꯣꯗꯤ ꯍꯥꯏꯔꯒꯅꯨ꯫ ꯏꯆꯥ ꯅꯤꯄꯥꯃꯛ ꯌꯨꯝ ꯑꯗꯨꯗ ꯂꯩꯕ ꯑꯣꯏꯔꯝꯕ ꯇꯥꯔꯕꯗꯤ ꯑꯩ ꯑꯍꯤꯡ ꯂꯦꯛꯊꯣꯛꯄ ꯌꯥꯕꯅꯤ꯫ ꯑꯗꯨꯕꯨ ꯏꯆꯥ ꯅꯤꯄꯥ ꯑꯗꯨꯁꯨ ꯃꯇꯥꯡ ꯃꯇꯝ ꯆꯥꯗꯅ ꯂꯥꯏꯅ ꯂꯧꯁꯤꯟꯕꯤꯈ꯭ꯔꯦꯗꯣ꯫ ꯌꯨꯝꯗ ꯃꯤꯔꯣꯜꯒ ꯂꯩꯇꯕꯅꯦ, ꯑꯩ ꯑꯗꯨꯃꯛ ꯍꯟꯈ꯭ꯔꯒꯦ꯫" ꯐꯅ ꯐꯖꯅ ꯍꯥꯏꯕꯅꯤ, ꯅꯣꯡꯁꯨ ꯃꯪꯂꯤꯕꯅꯤ꯫ ꯅꯨꯡꯊꯤꯜꯒꯤ ꯃꯇꯝ ꯑꯗꯨꯗ ꯌꯥꯗꯗꯅ ꯀꯔꯤ ꯀꯔꯤꯅꯣ ꯑꯆꯥ ꯑꯊꯛ ꯈꯔ ꯆꯥꯔꯒ ꯏꯕꯣꯝꯆꯥ ꯃꯦꯂꯩꯕꯨꯗꯤ ꯃꯁꯛ ꯈꯪꯗꯅ ꯁꯟꯒꯥꯔꯤꯗꯨ ꯊꯧꯗꯨꯅ ꯊꯣꯛꯈ꯭ꯔꯦ꯫ ꯏꯕꯣꯝꯆꯥ ꯋꯥꯈꯜꯗꯗꯤ ꯃꯣꯟ ꯃꯣꯟ ꯈꯜꯂꯒꯅꯤ ꯂꯥꯛꯂꯤꯕ꯫ "ꯑꯩꯕꯨ ꯃꯈꯣꯏꯒꯤ ꯃꯃꯧ ꯅꯨꯄꯤꯗꯨꯕꯨ ꯑꯃꯨꯛꯇꯪ ꯊꯦꯡꯅꯈꯤꯕ ꯎꯈꯤꯕꯒꯨꯝ ꯃꯃꯥꯡꯒꯤ ꯃꯇꯝꯗ ꯐꯥꯎꯈ꯭ꯔꯦꯗ꯫ ꯅꯣꯡꯁꯤꯁꯨ ꯅꯣꯡꯆꯨꯞ ꯃꯥꯏꯀꯩ ꯑꯁꯣꯝꯗꯒꯤ ꯃꯪꯂꯒ ꯂꯥꯛꯂꯤ꯫ ꯑꯈꯥꯛ ꯑꯔꯥꯎꯁꯨ ꯌꯥꯎꯔꯛꯂꯤꯅꯦ ꯇꯧꯔꯤꯁꯦ꯫ ꯍꯩ, ꯑꯔꯇꯤꯇꯤ, ꯑꯔꯇꯤꯇꯤ!" ꯁꯟꯗꯨꯗ ꯁꯖꯩ ꯊꯥ ꯊꯥꯗꯅ ꯈꯨꯜ ꯑꯁꯤꯒꯤ ꯈꯣꯟꯖꯦꯜ ꯐꯥꯎꯕ ꯊꯣꯔꯛꯂꯤ꯫ ꯃꯇꯝ ꯑꯁꯤꯗ ꯈꯪꯍꯧꯗꯅ ꯃꯍꯥꯛꯀꯤ ꯁꯟ ꯑꯅꯤꯃꯛꯇꯨ ꯂꯝꯕꯤ ꯁꯤꯠ ꯅꯥꯟꯅ ꯂꯩꯔꯤꯕꯗꯨꯗ ꯃꯈꯣꯡ ꯑꯅꯤꯃꯛꯇꯨ ꯍꯦꯛꯇ ꯐꯩꯒꯩ ꯆꯠꯅ ꯄ꯭ꯔꯦꯛ ꯍꯥꯏꯅ ꯃꯃꯥꯡ ꯑꯗꯨꯅ ꯂꯩꯃꯥꯏꯗꯨꯗ ꯒꯤꯠ ꯅꯝꯕꯅꯤ꯫ ꯁꯟ ꯒꯥꯔꯤꯗꯨ ꯃꯃꯥꯡꯂꯣꯝꯗ ꯄꯨꯂꯞꯅ ꯅꯝꯁꯤꯜꯂꯛꯂꯤ꯫ ꯈꯪꯍꯧꯗꯅ ꯃꯍꯥꯛꯀꯤ ꯁꯟ ꯒꯥꯔꯤꯒꯤ ꯀꯥꯡꯈꯣꯡ ꯆꯀꯥ ꯑꯅꯤ ꯑꯗꯨꯁꯨ ꯈꯨꯗꯛꯇ ꯂꯣꯏꯅꯃꯛ ꯄ꯭ꯔꯦꯛ ꯄ꯭ꯔꯦꯛ ꯇꯦꯛꯂꯛꯄꯅꯤ, ꯊꯣꯠ ꯊꯣꯠ ꯂꯥꯎꯕ ꯄꯣꯠꯁꯛ ꯑꯃꯒꯨꯝ꯫ ꯉꯥꯏꯍꯥꯛꯇꯪꯗꯤ ꯃꯥ ꯁꯟ ꯒꯥꯔꯤꯒꯤ ꯚꯝ ꯑꯗꯨꯗ ꯃꯀꯣꯛꯇꯨ ꯌꯩꯁꯤꯟꯗꯨꯅ ꯉꯥꯏꯍꯥꯛꯇꯪ ꯃꯀꯣꯛ ꯉꯥꯎꯏ꯫ ꯊꯪꯅ ꯃꯤꯀꯨꯞꯇ ꯃꯃꯤꯠ ꯃꯁꯦꯟ ꯃꯔꯥꯡ ꯑꯣꯏꯅ ꯄꯥꯡꯂꯛꯄꯗ ꯃꯍꯥꯛꯀꯤ ꯃꯃꯤꯠꯇ ꯅꯨꯄꯤ ꯑꯃ ꯂꯦꯞꯂꯝꯕꯒꯨꯝ ꯎꯈꯤ꯫ ꯃꯃꯤꯠ ꯃꯄꯨꯡ ꯐꯥꯅ ꯄꯥꯡꯂꯛꯄ ꯃꯇꯝꯗꯗꯤ ꯀꯅꯥꯁꯨ ꯂꯩꯔꯝꯗ꯭ꯔꯤ꯫ ꯀꯩꯅꯣꯗ, ꯑꯩꯕꯨ ꯀꯩꯅꯣ ꯑꯩꯅ ꯎꯈꯤꯕꯗꯨꯕꯨ? ꯑꯁ, ꯇꯣꯏꯗꯅ ꯇꯧꯔꯤꯁꯤꯗꯤ꯫ ꯁꯟꯒꯥꯔꯤ, ꯁꯟꯒꯥꯔꯤ ꯑꯁꯤꯁꯨ ꯆꯀꯥ ꯑꯅꯤꯃꯛ ꯇꯦꯛꯂꯕ, ꯃꯥꯟꯅꯔꯨꯝꯕ ꯄꯨꯔꯛꯄꯁꯨ ꯅꯠꯇꯕ, ꯁꯟ ꯂꯥꯕ ꯑꯅꯤ ꯑꯁꯤꯁꯨ ꯃꯀꯣꯛꯅ ꯅꯝꯁꯤꯟꯗꯅ, ꯃꯁꯤꯕꯨ ꯂꯦꯡꯗ꯭ꯔꯦ, ꯂꯣꯏꯅ ꯁꯤꯔꯦꯗꯅ, ꯑꯩ ꯈꯦꯡ ꯏꯃꯣꯏꯅꯔꯦꯗꯅ ꯁꯤꯗꯤ꯫ ꯀꯔꯤꯅꯣ ꯇꯧꯔꯤꯕꯁꯤꯕꯣ? ꯑꯣꯟꯊꯣꯛꯄꯅꯤ꯫ ꯑꯩꯁꯨ ꯀꯣꯛ ꯑꯁꯤ ꯌꯩꯁꯤꯟꯈꯤꯗꯅ ꯑꯣꯟꯊꯣꯛꯅ ꯋꯥꯔꯦ꯫ ꯍꯩ, ꯁꯣꯝꯗꯅ ꯃꯦꯂꯩꯁꯨ ꯃꯍꯥꯛꯀꯤ ꯀꯥꯗꯨꯗ ꯃꯃꯤꯠ ꯑꯗꯨ ꯂꯪꯇ꯭ꯔꯤꯛ ꯂꯪꯅ ꯄꯥꯡꯂꯦ ꯍꯥꯏꯔꯒ ꯀꯔꯤꯒꯨꯝꯕ ꯑꯃꯈꯛ ꯃꯍꯥꯛ ꯃꯪꯂꯒ ꯂꯩꯔꯤꯕꯅꯤ꯫ ꯃꯇꯝ ꯑꯁꯤꯗ ꯃꯈꯣꯏ ꯁꯨꯃꯥꯡ ꯃꯇꯣꯜꯗꯒꯤ ꯃꯌꯨꯝ ꯆꯠꯈ꯭ꯔꯒꯅꯤ ꯍꯥꯏꯗꯨꯅ ꯊꯣꯛꯈ꯭ꯔꯕ ꯏꯕꯣꯝꯆꯥꯅ ꯂꯥꯛ ꯂꯥꯛꯇꯨꯅ ꯀꯧꯔꯛꯄꯒꯤ ꯃꯈꯣꯜ ꯇꯥꯏ꯫ ꯑꯁꯨꯝ ꯇꯧꯅ ꯏꯕꯣꯝꯆꯥꯗ ꯊꯣꯛꯈ꯭ꯔꯤꯕ ꯊꯧꯗꯣꯛꯁꯤꯡ ꯑꯗꯨ ꯍꯥꯏꯕꯗꯒꯤ ꯄꯥꯝꯕꯩꯗꯤ ꯂꯩꯇꯅ ꯉꯁꯤ ꯃꯍꯥꯛ ꯌꯨꯝ ꯑꯁꯤꯗ ꯂꯦꯛꯄ ꯇꯥꯔꯤ꯫ ꯀꯅꯥꯅꯕꯨ ꯃꯍꯥꯛ ꯂꯥꯞꯈ꯭ꯔꯕ ꯈꯨꯜ ꯑꯗꯨ ꯇꯝꯅ ꯊꯤꯜꯂꯨꯒꯅꯤ? ꯏꯕꯣꯝꯆꯥꯒꯤ ꯇꯨꯝꯐꯝ ꯃꯆꯥꯅꯤꯄꯥꯅ ꯃꯃꯥꯡꯒꯤ ꯃꯇꯝꯗ ꯇꯨꯝꯈꯤꯕ ꯀꯥ ꯑꯗꯨꯗ ꯐꯖꯅꯁꯨ ꯁꯦꯝꯕꯤꯔꯝꯃꯤ꯫ ꯅꯨꯃꯤꯗꯥꯡꯒꯤ ꯆꯥꯛꯆꯥ ꯃꯥꯡ ꯐꯨꯡꯒꯥꯒꯤ ꯃꯩ ꯍꯧꯔꯤꯕꯗꯨꯒꯤ ꯑꯀꯣꯏꯕꯗ ꯇꯣꯅꯧ ꯑꯃꯗꯤ ꯏꯕꯣꯝꯆꯥ ꯃꯈꯣꯏꯅꯤ ꯐꯝꯂꯤ꯫ ꯆꯥꯛꯈꯨꯝ ꯑꯗꯨꯗꯅ ꯃꯃꯧ ꯅꯨꯄꯤꯒ ꯇꯃꯨꯕꯤ ꯑꯗꯨꯁꯨ ꯆꯥꯛ ꯏꯟꯁꯥꯡ ꯊꯣꯡꯅꯕ ꯍꯣꯠꯅꯔꯤ꯫ ꯇꯣꯅꯧꯅ, "ꯇꯥꯗ, ꯇꯥꯗꯒꯤ ꯊꯧꯗꯣꯛꯇꯨ ꯑꯣꯟꯊꯣꯛꯅꯁꯨ ꯅꯨꯡꯉꯥꯏꯈꯤꯗ꯭ꯔꯦ꯫ ꯑꯗꯨ ꯁꯟ ꯑꯅꯤꯗꯨꯒꯤ ꯑꯃꯗꯤ ꯁꯟ ꯒꯥꯔꯤꯗꯨꯒꯤ ꯈꯜꯂꯨꯔꯒꯗꯤ ꯅꯨꯡꯉꯥꯏꯇꯦ꯫ ꯑꯗꯨꯕꯨ ꯇꯥꯗ, ꯑꯃꯔꯣꯝꯗꯗꯤ ꯌꯥꯝꯅ ꯐꯔꯕꯅꯤ꯫ ꯌꯦꯡꯉꯨ, ꯍꯧꯖꯤꯛ ꯅꯣꯡꯂꯩ ꯅꯨꯡꯁꯤꯠ ꯇꯧꯒꯗꯕꯒꯤ ꯃꯑꯣꯡꯗ ꯈꯥꯛ ꯂꯥꯎꯗꯨꯅ ꯇꯧꯔꯤꯕꯁꯤ꯫ ꯆꯠꯄꯤꯔꯝꯗꯕ ꯐꯔꯕꯅꯤ꯫ ꯂꯝꯕꯤ ꯂꯝꯈꯥꯡꯗ ꯅꯣꯡꯂꯩ ꯅꯨꯡꯁꯤꯠꯀ ꯍꯨꯝꯂꯛꯂꯕꯗꯤ ꯇꯥꯗ ꯑꯍꯟꯒꯤ ꯃꯇꯝꯒ ꯑꯣꯏꯔꯛꯄꯅꯤ, ꯐꯤꯕꯝ ꯑꯃꯗꯤ ꯆꯥꯔꯝꯂꯣꯏꯗꯧꯅꯤ꯫" ꯉꯁꯥꯏꯗꯒꯤ ꯏꯕꯣꯝꯆꯥꯁꯤ ꯑꯗꯨꯝ ꯃꯦꯂꯩ ꯑꯁꯤꯗ ꯃꯨꯅ ꯃꯨꯅ ꯌꯦꯡꯂꯔꯤꯕꯅꯤ꯫ ꯃꯁꯛ ꯑꯁꯤꯕꯨ ꯈꯪꯈꯤꯕꯒꯨꯝ ꯇꯧꯔꯤ ꯍꯥꯏꯗꯅ ꯂꯥꯛꯁꯤꯟꯅꯕꯒꯨꯝ ꯍꯣꯠꯅꯔꯤꯕꯅꯤ꯫ ꯇꯣꯅꯧꯅ ꯍꯥꯏꯔꯛꯂꯤꯕ ꯋꯥꯐꯝ ꯑꯗꯨꯒ ꯊꯑꯣꯏꯅ ꯇꯥꯗꯦ꯫ "ꯇꯥꯗ, ꯇꯥꯗ, ꯇꯥꯗꯕꯨ ꯆꯥꯛ ꯂꯥꯝꯕꯤꯔꯕ꯭ꯔꯅꯦ?" "ꯂꯥꯝꯗꯦꯗ, ꯏꯕꯨꯡꯉꯣ ꯇꯣꯅꯧ꯫ ꯑꯩꯕꯨ ꯅꯃꯧ ꯅꯨꯄꯤꯁꯤꯕꯨ ꯎꯈꯤꯕꯒꯨꯝꯅ ꯇꯧꯔꯦꯗ꯫ ꯀꯔꯤ ꯂꯝꯗꯒꯤꯅꯣ ꯅꯃꯧ ꯅꯨꯄꯤꯁꯦ? ꯃꯍꯥꯛꯀꯤ ꯀꯣꯂꯣꯏ ꯃꯤꯡꯂꯦꯟꯅ ꯀꯔꯤ ꯀꯧꯕ?" ꯅꯨꯄꯤ ꯃꯆꯥ ꯑꯁꯤꯒꯤ ꯋꯥꯔꯤ ꯋꯥꯈꯣꯡ ꯄꯨꯝꯅꯃꯛ ꯍꯥꯏꯔꯤ꯫ ꯃꯗꯨ ꯇꯥꯔꯨꯕꯗ ꯏꯕꯣꯝꯆꯥꯗꯤ ꯃꯁꯥꯗꯣ ꯁ꯭ꯋꯥꯏ ꯂꯥꯎꯕꯅꯤ꯫ ꯃꯈꯣꯏ ꯑꯅꯤꯅ ꯁꯥꯟꯅꯔꯤꯕ ꯋꯥꯔꯤꯗꯣ ꯃꯦꯂꯩ ꯑꯃꯗꯤ ꯇꯃꯨꯕꯤꯁꯨ ꯈꯔ ꯈꯖꯤꯛꯇꯤ ꯇꯥꯔꯤꯕꯅꯤ꯫ ꯃꯗꯨꯗꯒꯤ ꯃꯁꯥꯗꯣ ꯃꯤꯍꯨꯜ ꯆꯦꯟꯒꯠꯈ꯭ꯔꯦ꯫ ꯑꯀꯤꯕꯅ ꯂꯥꯡꯒꯣꯏ ꯆꯟꯈ꯭ꯔꯦ ꯏꯕꯣꯝꯆꯥ꯫ ꯈꯨꯗꯛꯇ ꯐꯨꯛ ꯍꯧꯒꯠꯂꯒ ꯃꯌꯥꯏ ꯀꯥ ꯑꯁꯣꯝꯗ ꯃꯛꯂꯥꯛꯅꯤ ꯀꯩꯊꯣꯛꯈꯤꯔꯝꯃꯤ꯫ ꯋꯥꯈꯜꯗꯁꯨ ꯃꯆꯥ ꯅꯤꯄꯥꯅ ꯃꯃꯥꯡꯒꯤ ꯃꯇꯝꯗ ꯌꯨꯝ ꯑꯁꯤꯗ ꯂꯩꯈꯤꯗꯕꯗꯣ ꯅꯨꯄꯤ ꯑꯁꯤꯅ ꯃꯔꯝ ꯑꯣꯏꯔꯒꯅꯤ ꯍꯥꯏꯗꯨꯅ ꯈꯪꯂꯛꯂꯦ꯫ ꯇꯣꯅꯧꯁꯨ ꯏꯄꯥ ꯚꯒꯠ ꯀꯩꯗꯧꯔꯕꯖꯥꯠꯅꯣ ꯍꯥꯏꯗꯨꯅ ꯏꯕꯣꯝꯆꯥꯒꯤ ꯃꯇꯨꯡ ꯏꯟꯅꯔꯦ꯫ ꯏꯕꯣꯝꯆꯥꯗꯣ ꯊꯣꯡꯒꯥꯜ ꯑꯁꯣꯝꯗ ꯃꯛꯂꯥꯛꯇꯣ ꯅꯤꯛꯅ ꯅꯤꯛꯅ ꯊꯣꯔꯛꯂꯤ꯫ ꯀꯗꯥꯏꯗꯅꯣ ꯃꯍꯥꯛꯅ ꯂꯥꯛꯂꯤꯕ, ꯀꯔꯣꯝꯗꯅꯣ ꯆꯠꯀꯗꯕ ꯍꯥꯏꯕ ꯃꯁꯥꯅ ꯈꯪꯖꯕ ꯅꯠꯇꯦ꯫ ꯇꯣꯅꯧꯁꯨ ꯏꯕꯣꯝꯆꯥꯕꯨ ꯀꯧ ꯀꯧꯗꯨꯅ ꯇꯥꯟꯅꯔꯛꯂꯤ꯫ "ꯇꯥꯗ! ꯇꯥꯗ, ꯑꯃꯨꯛꯇ ꯉꯥꯏꯕꯤꯈꯣꯅꯦ! ꯀꯗꯥꯏꯗꯅꯣ ꯇꯥꯗꯅ ꯆꯠꯂꯤꯕꯗꯨꯕꯣ?" ꯏꯕꯣꯝꯆꯥ ꯊꯣꯡꯒꯥꯜ ꯑꯗꯨꯗ ꯆꯞ ꯂꯦꯞꯄꯤ꯫ ꯇꯣꯅꯧꯁꯨ ꯑꯗꯨꯃꯛ ꯇꯥꯟꯅꯔꯛꯂꯒ ꯏꯕꯣꯝꯆꯥꯅ ꯁꯣꯔ ꯆꯥꯎꯅ ꯆꯥꯎꯅ ꯍꯣꯜꯂꯤꯕꯗꯨꯒꯤ ꯃꯇꯨꯡꯗ ꯂꯦꯞꯂꯒ, "ꯇꯥꯗ, ꯀꯔꯤ ꯇꯧꯕꯤꯔꯕꯒꯦꯅꯦ ꯇꯥꯗ?" ꯏꯕꯣꯝꯆꯥ ꯃꯃꯤꯠ ꯎꯏꯁꯟꯅ, "ꯇꯣꯅꯧ, ꯅꯃꯧ ꯅꯨꯄꯤ ꯑꯁꯦ ꯅꯈꯣꯏ ꯇꯁꯦꯡꯅ ꯀꯅꯥꯅꯣ ꯍꯥꯏꯕ ꯈꯪꯗꯕ꯭ꯔꯥ? ꯅꯆꯥ ꯅꯤꯄꯥꯅ ꯂꯩꯕꯥꯛ ꯇꯧꯕꯗ ꯌꯥꯎꯔꯛꯏ ꯍꯥꯏꯗꯨꯅ ꯑꯁꯦꯡꯕꯃꯛꯀꯤ ꯅꯈꯣꯏꯗ ꯍꯥꯏꯔꯕ꯭ꯔꯅꯦ?" "ꯇꯥꯗ, ꯃꯃꯥꯡꯒꯤ ꯃꯇꯝꯗꯗꯤ ꯁꯨꯡꯍꯥꯏ ꯍꯥꯏꯗꯕꯅꯤ꯫ ꯉꯁꯤꯗꯒꯤ ꯆꯌꯣꯜ 2ꯃꯨꯛꯀꯤ ꯃꯃꯥꯡꯗ ꯏꯆꯥ ꯅꯤꯄꯥꯅ ꯑꯁꯦꯡꯕꯗꯣ ꯍꯥꯏꯔꯛꯄꯅꯤ꯫ ꯑꯩꯈꯣꯏꯁꯨ ꯋꯥꯔꯤ ꯑꯗꯨꯗ ꯏꯊꯥ ꯊꯥꯖꯗꯅ ꯅꯣꯛꯂꯤꯕꯅꯤ꯫ ꯑꯗꯨꯕꯨ ꯇꯁꯦꯡꯅ ꯏꯃꯧ ꯅꯨꯄꯤꯁꯤ ꯃꯔꯤ ꯃꯈꯣꯡ ꯍꯧꯖꯤꯛ ꯐꯥꯎꯕ ꯑꯩꯈꯣꯏ ꯈꯪꯕ ꯅꯠꯇ꯭ꯔꯤ꯫ ꯑꯗꯨꯕꯨ ꯇꯥꯗ, ꯏꯃꯧ ꯅꯨꯄꯤ ꯑꯁꯤꯒꯤ ꯊꯧꯒꯜ ꯊꯧꯒꯜꯂꯣꯟ ꯕꯦꯕꯥꯔꯗꯗꯤ ꯑꯇꯩ ꯈꯨꯜ ꯑꯁꯤꯗ ꯂꯩꯔꯤꯕ ꯃꯧꯁꯤꯡꯒ ꯆꯥꯡꯗꯝꯅꯕꯗꯤ ꯌꯥꯔꯣꯏ꯫ ꯏꯃꯧꯅ ꯑꯗꯨꯝ ꯃꯍꯦꯟꯅꯤ꯫" ꯏꯕꯣꯝꯆꯥꯅ, "ꯏꯕꯨꯡꯉꯣ ꯇꯣꯅꯧ, ꯂꯣꯏꯔꯦꯗꯀꯣ ꯏꯕꯨꯡꯉꯣ꯫ ꯅꯄꯥ ꯅꯆꯥꯒꯤ ꯅꯔꯥꯏꯕꯛꯇ ꯀꯔꯤꯅꯣ ꯇꯥꯔꯤꯕꯁꯤꯕꯨ?" ꯃꯇꯝ ꯑꯁꯤꯗ ꯅꯣꯡꯁꯨ ꯀꯟꯅ ꯀꯟꯅ ꯈꯥꯛꯂꯤ꯫ ꯏꯕꯣꯝꯆꯥꯗꯤ ꯀꯤꯅ ꯇꯣꯅꯧ ꯍꯣꯏꯒꯤ ꯌꯨꯝ ꯑꯁꯣꯝꯗꯁꯨ ꯌꯦꯡꯁꯤꯜ, ꯃꯌꯥꯏ ꯀꯥꯒꯤ ꯊꯣꯡꯖꯥꯎꯗꯨꯁꯨ ꯃꯌꯥ ꯀꯥꯔꯒ ꯂꯩꯔꯤꯕꯗꯨꯗ ꯏꯕꯣꯝꯆꯥꯅ, "ꯇꯣꯅꯧ, ꯅꯃꯧ ꯅꯨꯄꯤꯁꯦ ꯑꯔꯥꯏꯕ ꯅꯨꯄꯤ ꯅꯠꯇꯦꯅꯦ꯫ ꯅꯈꯣꯏ ꯇꯁꯦꯡꯅ ꯈꯪꯗꯕꯔꯥ?" ꯇꯣꯅꯧꯒꯤ ꯃꯐꯝꯗ ꯏꯕꯣꯝꯆꯥꯅ ꯍꯧꯈ꯭ꯔꯕ ꯋꯥꯔꯤ ꯁꯤꯡꯒꯨꯜ ꯃꯇꯦꯛ ꯑꯃ ꯂꯤꯔꯛꯂꯝꯃꯤ꯫ ꯃꯈꯣꯏꯅ ꯂꯩꯔꯤꯕ ꯈꯨꯟ ꯈꯨꯟꯖꯥꯎ ꯈꯨꯜ, ꯃꯐꯝ ꯑꯁꯤꯗ ꯃꯤꯄꯨꯝ ꯈꯨꯗꯤꯡꯃꯛ ꯅꯨꯡꯁꯤ ꯆꯥꯟꯅꯅ ꯑꯃꯒ ꯑꯃꯒ ꯑꯋꯥꯠ ꯑꯄꯥ ꯍꯪꯅ ꯅꯨꯡꯉꯥꯏꯅ ꯂꯩꯕ ꯈꯨꯜ ꯑꯃꯈꯛ꯫ ꯑꯗꯨꯕꯨ ꯏꯈꯪ ꯈꯪꯍꯧꯗꯅ ꯀꯔꯣꯝꯗꯒꯤ ꯐꯥꯎꯖꯤꯜꯂꯛꯄ ꯅꯨꯡꯁꯤꯠꯅꯣ ꯈꯪꯗꯅ ꯈꯨꯜ ꯑꯁꯤꯗ ꯑꯋꯥ ꯃꯩꯁꯥ ꯂꯥꯡꯕ ꯍꯧꯈꯤ꯫ ꯈꯨꯜ ꯑꯁꯤꯗ ꯂꯩꯔꯤꯕ ꯃꯤꯑꯣꯏ ꯑꯅꯝꯕ ꯏꯟꯈꯠꯂꯛꯄ ꯄꯥꯈꯪ ꯂꯩꯁꯥꯕꯤꯗꯒꯤ ꯍꯧꯔꯒ ꯑꯍꯜꯒꯤ ꯃꯇꯝ ꯑꯣꯏꯔꯕ ꯐꯥꯎꯕ ꯑꯃꯠꯇ ꯐꯤꯕꯝ ꯆꯥꯗ ꯆꯥꯗ ꯁꯤꯕ ꯃꯤꯁꯤ ꯑꯃꯈꯛ ꯃꯇꯣꯏꯅ ꯊꯣꯛꯂꯛꯈꯤ꯫ ꯌꯨꯝꯗꯣꯡꯄꯣꯛ ꯑꯣꯏꯅ ꯂꯩꯕ ꯈꯨꯜ ꯑꯁꯤꯒꯤ ꯈꯨꯟꯗꯥꯏꯗ ꯂꯩꯕ ꯌꯨꯝ ꯑꯃꯈꯛꯅꯤ꯫ ꯁꯝꯖꯥꯏꯅ, "ꯏꯕꯨꯡꯒꯤ ꯏꯕꯦꯝꯃ ꯁꯥꯟꯊꯂꯦꯝꯕꯤ, ꯅꯪꯕꯨ ꯂꯣꯏꯗ꯭ꯔꯤꯕ꯭ꯔꯥꯅꯦ? ꯏꯕꯨꯡꯗꯤ ꯈꯨꯠ ꯊꯥꯗꯣꯛꯄ ꯌꯥꯗ꯭ꯔꯦꯗꯅ, ꯅꯪꯕꯨ ꯑꯃꯨꯛꯇꯗꯤ ꯊꯣꯛꯂꯛꯎꯅꯦ꯫ ꯃꯁꯤꯒꯤ ꯎꯖꯥ ꯎꯔꯦꯜꯁꯦ ꯅꯕꯨꯡꯅ ꯃꯃꯥꯡꯒꯤ ꯃꯇꯝꯗ ꯃꯃꯥꯡ ꯏꯪꯈꯣꯜꯗ ꯍꯧꯗꯨꯅ ꯀꯛꯊꯕ ꯈꯣꯛ ꯄꯥꯝꯕꯤꯗꯨꯅꯤ꯫ ꯃꯁꯤꯕꯨ ꯃꯁꯤ ꯑꯃꯗ ꯏꯟꯁꯟꯃꯤꯟꯅꯁꯤꯗꯣ꯫" "ꯇꯥꯆꯧ, ꯑꯩ ꯈꯨꯠ ꯊꯥꯗꯣꯛꯄ ꯌꯥꯗ꯭ꯔꯤꯌꯦ꯫ ꯑꯦꯟꯁꯥꯡꯁꯤ ꯃꯍꯤ ꯄꯥꯊꯔꯤ, ꯉꯥꯏꯍꯥꯛꯇꯪ ꯉꯥꯏꯕꯤꯔꯝꯃꯨ꯫" ꯇꯧꯔꯗꯕꯅꯤ ꯃꯁꯤꯒꯤ ꯑꯉꯥꯡꯁꯤꯃ꯫ ꯌꯥꯍꯧꯅ ꯊꯦꯡꯉꯤꯗꯤ, ꯍꯧꯖꯤꯛꯇꯒ ꯆꯥꯛ ꯊꯣꯡꯉꯦ꯫ ꯃꯁꯤꯕꯨ ꯑꯍꯤꯡꯗꯒ ꯍꯨꯔꯥꯟꯕ ꯆꯠꯄ ꯖꯥꯠꯂꯅꯦ? ꯏꯅꯥꯎ ꯑꯃ ꯂꯩꯗꯅ, ꯌꯨꯝꯁꯤꯒꯤ ꯃꯤꯔꯣꯜ ꯂꯩꯗꯅ ꯍꯣꯠꯅꯃꯤꯟꯅꯒꯅꯤꯁꯨ ꯅꯠꯇꯦ꯫ ꯑꯩꯗꯤꯀꯣ, ꯑꯩꯗꯤ ꯍꯥꯏꯔꯤꯕꯁꯤꯅꯤ꯫ ꯁꯨꯝꯅ ꯂꯩꯔꯤꯉꯩꯗ ꯅꯤꯄꯥ ꯅꯍꯥ ꯈꯔ ꯃꯈꯨꯠꯇ ꯆꯥꯎꯔ ꯆꯥꯎꯔꯕ ꯋꯥ ꯁꯖꯩ ꯄꯥꯏꯔꯒ ꯆꯪꯉꯛꯏ꯫ ꯁꯝꯖꯥꯏꯅ ꯎ ꯏꯟꯒꯗꯕꯒꯤ ꯃꯅꯥꯛꯇ ꯂꯦꯞꯂꯦ ꯍꯥꯏꯔꯒ, "ꯇꯥ ꯁꯝꯖꯥꯏ!" ꯐꯠ ꯑꯣꯟꯊꯣꯛꯏ ꯁꯝꯖꯥꯏ꯫ "ꯏꯕꯨꯡꯉꯣ, ꯀꯔꯤ ꯂꯩꯔꯦ?" "ꯇꯥ ꯁꯝꯖꯥꯏꯒꯤ ꯏꯆꯜꯅꯨꯄꯤ ꯁꯥꯟꯊꯂꯦꯝꯕꯤ ꯂꯩꯕ꯭ꯔꯥ?" "ꯀꯔꯤꯅꯣꯅꯦ ꯏꯕꯨꯡꯉꯣ?" "ꯑꯣ, ꯏꯆꯟꯅꯨꯄꯤꯕꯨꯗꯤ꯫ ꯑꯗꯣ ꯀꯔꯤꯒꯤꯅꯣ ꯅꯈꯣꯏꯅ ꯁꯧꯔꯥꯡꯅ ꯆꯩꯒ ꯄꯥꯏꯗꯨꯅ ꯂꯥꯛꯂꯤꯕꯗꯨꯕꯣ?" "ꯇꯥꯗ, ꯅꯆꯟꯅꯨꯄꯤꯗꯣ ꯊꯨꯅ ꯀꯧꯊꯣꯔꯛꯑꯣ꯫ ꯅꯆꯟꯅꯨꯄꯤꯗꯣ ꯊꯨꯅ ꯀꯧꯊꯣꯔꯛꯑꯣ꯫ ꯃꯍꯥꯛꯅ ꯉꯔꯥꯡꯅꯦ ꯑꯉꯥꯡ ꯑꯃꯒ ꯁꯥꯟꯅꯃꯤꯟꯅꯔꯝꯕꯅꯤ, ꯑꯩꯈꯣꯏꯒꯤ ꯏꯇꯩꯃꯒꯤ ꯃꯆꯥ ꯇꯣꯅꯨꯗꯣ꯫ ꯃꯍꯥꯛ ꯍꯧꯖꯤꯛ ꯈꯥ ꯑꯋꯥꯡ ꯂꯥꯏ ꯈꯪꯗꯅ ꯐꯩꯒꯩ ꯆꯤꯡꯗꯅ ꯂꯥꯛꯅꯍꯧꯔꯦ꯫ ꯅꯆꯟꯅꯨꯄꯤꯅ ꯄꯣꯠꯁꯦꯝ ꯇꯧꯁꯜꯂꯝꯕ ꯁꯣꯏꯗꯅ ꯑꯣꯏꯒꯅꯤ꯫ ꯌꯥꯝꯅ ꯀꯧꯊꯣꯔꯛꯎ, ꯌꯥꯝꯅ ꯊꯨꯅ ꯀꯧꯊꯣꯔꯛꯎ ꯇꯥ ꯁꯝꯖꯥꯏ꯫ ꯅꯠꯇ꯭ꯔꯕꯗꯤ ꯏꯃꯨꯡꯗ ꯆꯪꯂꯒ ꯆꯤꯡꯊꯣꯛꯂꯒ ꯅꯆꯟꯅꯨꯄꯤꯗꯣ ꯎꯇꯨꯞꯁꯤꯅ ꯐꯨꯒꯗꯧꯔꯤꯕꯅꯤ, ꯋꯥꯁꯨ ꯆꯩꯁꯤꯅ ꯀꯟꯒꯗꯧꯔꯤꯕꯅꯤ꯫" ꯁꯝꯖꯥꯏ ꯐꯨꯛ ꯍꯧꯒꯠꯂꯒ ꯃꯥ ꯀꯣꯛꯁꯦꯠ ꯑꯗꯨ ꯂꯧꯊꯣꯛꯂꯒ ꯈ꯭ꯋꯥꯡꯁꯦ ꯐꯠ ꯆꯦꯠꯁꯤꯟ, "ꯀꯔꯤ ꯍꯥꯏꯕ? ꯅꯈꯣꯏꯅ ꯑꯩꯒꯤ ꯏꯆꯟꯅꯨꯄꯤ ꯁꯥꯟꯊꯂꯦꯝꯕꯤꯕꯨ ꯄꯣꯠꯁꯦꯝ ꯅꯨꯡꯁꯦꯝ ꯇꯧꯏ ꯍꯥꯏꯕ? ꯍꯣꯏ, ꯃꯁꯣꯡ ꯄꯥꯛ ꯅꯥꯏꯗꯕ ꯋꯥ ꯉꯥꯡꯒꯅꯨ꯫ ꯑꯉꯥꯡꯗꯨꯒꯤ ꯁꯥꯔꯩ ꯍꯧꯗꯅ ꯊꯥꯁꯤ ꯆꯠꯅ ꯍꯧꯗꯅ ꯑꯣꯏꯔꯝꯂꯕꯗꯤ? ꯏꯆꯟꯅꯨꯄꯤꯗ ꯅꯈꯣꯏꯅ ꯀꯌꯥꯔꯛꯅꯣ, ꯍꯥ? ꯏꯆꯟꯅꯨꯄꯤꯁꯦ ꯍꯧꯖꯤꯛ ꯌꯨꯝꯁꯤꯗꯒꯤ ꯃꯄꯥꯜ ꯊꯣꯛꯄ ꯉꯝꯗ꯭ꯔꯕꯅꯤ꯫ ꯀꯔꯤꯁꯨ ꯈꯪꯖꯗꯕ, ꯌꯨꯝꯁꯤꯗꯒꯤ ꯃꯆꯤ ꯐꯥꯎꯕ ꯂꯦꯡꯗꯅ ꯂꯩꯕ ꯏꯆꯟꯅꯨꯄꯤꯁꯤꯅ꯫ ꯉꯔꯥꯡꯁꯨꯅꯦ, ꯑꯩꯅ ꯄꯨꯈ꯭ꯔꯤ ꯆꯥꯎꯗꯒꯤ ꯏꯁꯤꯡ ꯈꯔ ꯁꯣꯛꯀꯠꯂꯨꯆꯣ ꯍꯥꯏꯗꯅ ꯅꯝꯐꯨꯅ ꯊꯥꯈꯤꯕꯗꯨꯗ ꯑꯉꯥꯡꯗꯨꯒ ꯊꯦꯡꯅꯔꯛꯇꯅ ꯁꯨꯝ ꯋꯥꯔꯤ ꯋꯥꯇꯥꯏ ꯁꯥꯕ ꯑꯣꯏꯔꯝꯒꯅꯤ꯫ ꯅꯈꯣꯏ ꯌꯥꯝꯅ ꯊꯨꯅ ꯆꯠꯍꯧꯔꯣ, ꯅꯠꯇ꯭ꯔꯕꯗꯤꯅꯦ, ꯑꯩꯅ ꯅꯈꯣꯏ ꯑꯃꯃꯝꯇꯪ ꯑꯣꯏꯅ ꯂꯧꯔꯤ ꯊꯥꯡꯖꯧꯁꯤꯅ ꯇꯥꯟꯅ ꯇꯥꯟꯅꯗꯨꯅ ꯍꯥꯏꯒꯅꯤ꯫" ꯅꯨꯃꯨꯇꯥꯗꯤ ꯃꯆꯤꯟꯗ ꯍꯥꯏꯖꯕꯒꯤ ꯋꯥꯅꯤ꯫ ꯁꯝꯖꯥꯏꯕꯨ ꯂꯥꯛꯂꯔꯤꯕ ꯅꯤꯄꯥ ꯑꯅꯤ ꯑꯍꯨꯝꯗꯨꯅ ꯃꯈꯨꯠ ꯇꯥꯞ ꯇꯥꯞ ꯐꯥꯔꯒ ꯇꯞ ꯇꯥꯏꯅ ꯐꯨꯊꯔꯝꯃꯤ꯫ ꯑꯗꯨꯒ ꯅꯤꯄꯥ ꯑꯃ ꯏꯃꯨꯡꯗ ꯄ꯭ꯔꯞ ꯄ꯭ꯔꯞ ꯆꯪꯂꯦ ꯍꯥꯏꯔꯒ ꯁꯥꯟꯊꯂꯦꯝꯕꯤꯒꯤ ꯃꯈꯨꯠ ꯈꯨꯗꯥꯡ ꯄꯥꯏꯔꯒ ꯆꯤꯡꯊꯣꯔꯛꯂꯤ꯫ ꯁꯥꯟꯊꯂꯦꯝꯕꯤꯅ, "ꯀꯔꯤꯅꯣ ꯅꯈꯣꯏꯅ ꯇꯧꯔꯤꯕꯁꯤꯕꯣ? ꯀꯔꯤꯅꯣ, ꯀꯔꯤꯅꯣ?" ꯍꯥꯏꯗꯅ ꯂꯥꯎꯔꯤ꯫ ꯅꯤꯄꯥꯗꯨꯅ, "ꯍꯣꯏ, ꯂꯝꯆꯠ ꯅꯥꯏꯗꯕꯤ, ꯂꯝꯀꯦꯠ ꯂꯝꯍꯥꯏꯕꯤ, ꯄꯣꯠꯁꯦꯝ ꯍꯩꯕꯤ, ꯂꯩꯁꯥ ꯂꯩꯁꯥꯅ ꯃꯊꯣꯡ ꯍꯨꯛꯇꯕꯤ, ꯌꯥꯝꯅ ꯊꯨꯅ ꯊꯣꯛꯂꯛꯎ ꯅꯪ꯫ ꯅꯪ ꯉꯁꯤꯗꯤ ꯃꯤꯌꯥꯝ ꯃꯥꯡꯗ ꯈꯣꯡꯒꯣꯏꯅꯒꯗꯧꯔꯤꯕꯅꯤ꯫ ꯂꯥꯛꯇ꯭ꯔ ꯆꯤꯡꯊꯣꯏ꯫" ꯁꯥꯟꯊꯂꯦꯝꯕꯤ ꯁꯨꯃꯥꯡ ꯑꯗꯨꯗ ꯏꯟꯊꯨꯕꯅꯤ꯫ ꯃꯕꯨꯡ ꯏ ꯅꯥꯏ ꯇꯥꯅ ꯃꯃꯥꯏ ꯃꯃꯤꯠ ꯀꯥꯏꯅ ꯇꯥꯔꯒ ꯂꯩꯔꯝꯂꯤꯕꯗꯨꯗ ꯃꯕꯨꯡꯒꯤ ꯃꯅꯥꯛ ꯆꯪꯁꯤꯜꯂꯤ꯫ ꯇꯝ ꯑꯁꯤꯗ ꯈꯪꯍꯧꯗꯅ ꯃꯈꯣꯏꯅ ꯄꯥꯏꯔꯛꯂꯤꯕ ꯆꯩꯁꯤꯡꯗꯨꯅ ꯃꯕꯨꯡ ꯃꯧꯄ꯭ꯋꯥꯕꯨ ꯇꯞ ꯇꯥꯉꯩ ꯐꯨꯊꯕ ꯍꯧꯔꯛꯄꯅꯤ꯫ ꯂꯩꯀꯥꯏꯒꯤ ꯅꯨꯄꯤ ꯈꯔꯁꯨ ꯆꯪꯁꯤꯜꯂꯛꯂꯒ ꯃꯁꯤꯕꯨ ꯊꯣꯛꯇꯅꯕ ꯍꯥꯏꯗꯨꯅ ꯈꯥꯝꯃꯤ꯫ ꯑꯗꯨꯒ ꯅꯤꯄꯥ ꯑꯅꯤ ꯑꯍꯨꯝ ꯑꯗꯨꯕꯨ ꯃꯌꯨꯝ ꯃꯌꯨꯝꯗ ꯍꯜꯍꯟꯈꯤ꯫ ꯑꯗꯨꯕꯨ ꯁꯥꯟꯊꯂꯦꯝꯕꯤꯒꯤ ꯃꯕꯨꯡ ꯃꯧꯄ꯭ꯋꯥ ꯑꯁꯤꯒꯤ ꯈꯨꯜ ꯑꯁꯤꯗ ꯃꯤꯆꯪ ꯁꯪꯒ ꯂꯩꯖꯗꯦ꯫ ꯃꯈꯣꯏ ꯈꯛꯇꯃꯛ ꯇꯣꯉꯥꯟꯅ ꯇꯥꯕꯅꯤ꯫ ꯃꯕꯨꯡ ꯁꯣꯛꯂꯕꯗꯨ ꯎꯕꯗ ꯃꯆꯜꯅꯨꯄꯤ ꯃꯍꯥꯛꯁꯨ ꯃꯃꯤꯠꯇꯒꯤ ꯄꯤꯔꯥꯡ ꯇꯥꯔꯤ꯫ ꯉꯁꯥꯏꯒꯤ ꯅꯤꯄꯥꯁꯤꯡ ꯑꯗꯨꯕꯨꯁꯨ ꯃꯃꯤꯠ ꯈꯥꯅ ꯌꯦꯡꯅ ꯃꯍꯥꯛꯀꯤ ꯋꯥꯈꯜꯗ ꯈꯟꯈꯤ, ꯁꯤꯡꯅꯈꯤ꯫ ꯅꯨꯃꯤꯠꯁꯤꯒꯤ ꯅꯨꯃꯤꯗꯥꯡꯒꯤ ꯃꯇꯝꯅꯤ꯫ ꯃꯕꯨꯡꯗꯣ ꯃꯆꯤꯟ ꯀꯥꯗꯣ ꯀꯥꯏꯗꯅ ꯆꯥꯛꯇꯣ ꯆꯥꯕ ꯌꯥꯗ ꯃꯆꯜꯅꯨꯄꯤꯅ ꯏꯁꯤꯡ ꯑꯁꯥꯕ ꯈꯔ ꯍꯤꯒꯥ ꯌꯩꯕꯤꯔꯒ ꯑꯗꯨꯃꯛ ꯄꯣꯊꯥꯍꯟꯈ꯭ꯔꯦ꯫ ꯁꯥꯟꯊꯂꯦꯝꯕꯤ ꯃꯍꯥꯛꯀꯤ ꯀꯥꯒꯤ ꯐꯃꯥꯡꯃꯛꯇꯗ ꯃꯈꯣꯡ ꯁꯥꯡꯅ ꯇꯤꯡꯊꯣꯛꯂꯒ ꯃꯁꯝ ꯃꯔꯨ ꯏꯐꯥ ꯐꯥꯒꯩ ꯐꯝꯂꯤ꯫ ꯁꯛꯇ ꯆꯨꯗ ꯋꯥꯠꯇꯕꯤꯅꯤ, ꯑꯋꯥꯠꯄ ꯑꯃꯠꯇ ꯍꯦꯛ ꯂꯩꯇꯕꯤꯅꯤ, ꯏꯟꯈꯠꯂꯛꯂꯤꯕꯤ ꯂꯩꯁꯥꯅꯤ꯫ ꯃꯆꯤꯜ ꯑꯗꯨꯗ ꯀꯟꯅ ꯀꯔꯤꯒꯨꯝꯕ ꯑꯃꯈꯛꯁꯨ ꯁꯣꯟꯅ ꯉꯥꯡꯂꯤ꯫ "ꯈꯪꯒꯅꯤ, ꯈꯪꯒꯅꯤ, ꯅꯈꯣꯏ ꯈꯪꯒꯅꯤ, ꯅꯈꯣꯏ ꯈꯪꯒꯅꯤ" ꯍꯥꯏꯗꯨꯅꯁꯨ ꯁꯣꯜꯂꯤ꯫ ꯅꯨꯃꯤꯠꯁꯤꯒꯤ ꯑꯍꯤꯡ ꯑꯁꯤꯃꯛꯇꯗ ꯃꯍꯥꯛꯅ ꯀꯔꯤ ꯇꯧꯈꯤ, ꯀꯔꯤ ꯑꯣꯏꯈꯤ ꯍꯥꯏꯕꯗꯨꯗꯤ ꯀꯅꯥꯅ ꯈꯪꯅꯈꯤꯗꯦ꯫ ꯑꯗꯨꯕꯨ ꯅꯣꯡꯉꯥꯜꯂꯛꯄ ꯃꯇꯝꯗ ꯁꯥꯟꯊꯦꯜꯂꯦꯝꯕꯤꯕꯨ ꯉꯔꯥꯡ ꯐꯨꯈꯤꯕ, ꯃꯕꯨꯡꯕꯨ ꯆꯩ ꯊꯥꯈꯤꯕ ꯅꯤꯄꯥ ꯑꯍꯨꯝ ꯑꯗꯨ ꯐꯤꯕꯝ ꯆꯥꯗꯅ ꯐꯩꯒꯩ ꯆꯤꯡ ꯆꯤꯡꯗꯅ ꯈꯨꯜꯒꯤ ꯂꯝꯄꯥꯛ ꯃꯁꯤꯗ ꯈꯔ ꯇꯥꯔꯝꯕ ꯌꯥꯎ, ꯃꯁꯨꯃꯥꯡꯗ ꯈꯔ ꯇꯥꯔꯝꯕ ꯌꯥꯎ, ꯊꯣꯡꯒꯥꯜꯗ ꯈꯔ ꯇꯥꯔꯝꯕ ꯌꯥꯎ ꯇꯧꯈꯤ꯫ ꯃꯃꯤꯠꯁꯨ ꯑꯃꯠꯇ ꯌꯥꯎꯔꯝꯗꯦ꯫ ꯃꯃꯤꯠꯁꯨ ꯂꯣꯏꯅꯃꯛ ꯄꯣꯈꯥꯏ ꯄꯣꯈꯥꯏꯗꯅ ꯁꯤꯈꯤꯕꯒꯤ ꯐꯤꯕꯝꯅꯤ ꯑꯣꯏꯔꯤ꯫ ꯃꯍꯩ ꯃꯍꯩ ꯇꯧꯔꯤꯕ ꯐꯤꯕꯝ ꯑꯁꯤꯗ ꯀꯔꯤꯅꯣ ꯀꯅꯥꯅꯣ ꯍꯥꯏꯕ ꯑꯃꯠꯇ ꯈꯪꯅꯗꯦ꯫ ꯁꯥꯟꯊꯂꯦꯝꯕꯤꯗꯤ ꯄꯥꯎꯗꯨ ꯇꯥꯕꯗ ꯑꯁꯨꯛꯀꯤ ꯃꯇꯤꯛ ꯄꯦꯜꯂꯝꯃꯤ꯫ ꯋꯥꯔꯤ ꯑꯁꯤꯒꯤ ꯃꯔꯛ ꯊꯠꯅ ꯇꯣꯅꯧꯅ, "ꯀꯔꯤ ꯍꯥꯏꯕ? ꯇꯥꯏꯕꯣꯝꯆꯥ? ꯁꯥꯟꯊꯂꯦꯝꯕꯤ ꯍꯥꯏꯕ? ꯑꯩꯒꯤ ꯏꯃꯧ ꯃꯦꯂꯩꯁꯤꯕꯨ ꯁꯥꯟꯊꯂꯦꯝꯕꯤ? ꯇꯥꯗ, ꯇꯥꯗꯒꯤ ꯋꯥꯁꯦꯝ ꯄꯨꯡꯁꯦꯝꯗꯣ ꯅꯅꯥꯎꯗꯗꯤ ꯇꯧꯕꯤꯔꯒꯅꯨ꯫ ꯏꯃꯧ ꯅꯨꯄꯤꯅ ꯑꯗꯨꯒꯨꯝꯕ ꯇꯧꯒꯗꯕ ꯅꯠꯇꯦ꯫" "ꯇꯣꯅꯧ, ꯑꯩꯅ ꯍꯥꯏꯔꯤꯕꯁꯤ ꯑꯁꯦꯡꯕꯅꯤ꯫ ꯅꯃꯧ ꯅꯨꯄꯤꯁꯦ ꯑꯆꯝꯕ ꯅꯨꯄꯤ ꯅꯠꯇꯦ꯫ ꯃꯍꯥꯛ ꯄꯣꯛꯄ ꯃꯇꯝꯗꯁꯨ ꯏ ꯅꯣꯡ ꯇꯥꯈꯤ꯫ ꯂꯩꯔꯛ ꯈꯨꯜꯂꯛꯇ ꯀ꯭ꯋꯥꯛ ꯂꯪꯖꯥꯅꯁꯨ ꯈꯣꯡꯈꯤꯕꯅꯤ꯫ ꯃꯍꯩ ꯃꯍꯩ ꯀꯤꯅꯗꯅ ꯃꯈꯣꯏꯒꯤ ꯌꯨꯝꯗ ꯐꯥꯎꯕ ꯆꯪꯅꯈꯤꯗꯕꯅꯤ꯫ ꯁꯤ ꯈꯛꯇꯁꯨ ꯅꯠꯇꯅ ꯃꯍꯩꯒꯤ ꯄꯣꯠꯁꯦꯝ ꯁꯨꯅ ꯄꯥꯏꯔꯕꯤ, ꯈꯣꯌꯨꯝ ꯂꯥꯏ ꯐꯠꯇꯕ ꯆꯦꯟꯕꯤ ꯅꯃꯧ ꯅꯨꯄꯤꯅꯤꯅꯦ꯫ ꯃꯍꯥꯛ ꯑꯁꯤ ꯀꯅꯥꯅꯣ ꯑꯁꯦꯡꯕ ꯀꯅꯥꯅꯁꯨ ꯈꯪꯗꯕ ꯅꯠꯇꯦ꯫ ꯇꯝꯊꯤꯔꯕ ꯃꯍꯥꯛꯀꯤ ꯌꯥꯔꯧ ꯂꯥꯡꯗ ꯊꯨꯅ ꯑꯩꯈꯣꯏ ꯈꯨꯜꯒꯤ ꯈꯨꯟꯖꯥ ꯇꯪꯈꯥꯏꯃꯨꯛꯀꯤ ꯁꯔꯨꯛꯁꯨ ꯁꯤꯈ꯭ꯔꯕꯅꯤꯅ ꯇꯣꯅꯧ꯫" "ꯇꯥꯗ, ꯌꯥꯔꯦ, ꯌꯥꯔꯦ꯫ ꯋꯥꯔꯤꯗꯣ ꯃꯇꯥꯡ ꯑꯗꯨꯗ ꯂꯦꯞꯄꯤꯔꯣ꯫ ꯇꯥꯗꯒꯤ ꯑꯍꯜꯒꯤ ꯃꯇꯝ ꯑꯣꯏꯁꯤꯜꯂꯛꯄꯒꯤ ꯂꯝꯁꯥꯡꯗ ꯂꯥꯛꯄꯅꯦ꯫ ꯃꯤꯠꯇ ꯃꯁꯦꯟ ꯃꯅꯥꯡ ꯎꯗꯨꯅ ꯇꯧꯔꯤ꯫ ꯏꯃꯧ ꯅꯨꯄꯤ ꯑꯁꯤꯗꯤ ꯇꯁꯦꯡ ꯇꯁꯦꯡꯅ ꯌꯥꯝꯅ ꯇꯔꯨ ꯇꯔꯨꯖꯕꯤ ꯅꯨꯄꯤꯅꯤ꯫ ꯑꯩꯅ ꯄꯪꯍꯥꯏ ꯍꯥꯏꯖꯟꯕꯅꯤꯗ, ꯈꯨꯜ ꯊꯪꯅꯕꯗꯒꯤꯅꯤ ꯏꯃꯧ ꯅꯨꯄꯤꯁꯤ꯫" "ꯍꯥ?" ꯍꯥꯏꯗꯨꯅ ꯏꯕꯣꯝꯆꯥꯁꯨ, "ꯁꯦꯡꯉꯕ꯭ꯔꯅꯦ ꯅꯪꯒꯤꯗꯨꯕꯣ? ꯈꯨꯜ ꯊꯪꯅꯕꯗꯒꯤꯅꯦ? ꯑꯗꯨꯒ ꯀꯔꯤꯒꯤ ꯂꯩꯕꯥꯛ ꯇꯧꯕꯗ ꯌꯥꯎꯔꯛꯄꯅꯤ ꯍꯥꯏꯔꯤꯕ?" "ꯇꯥꯗ, ꯋꯥꯔꯤ ꯅꯨꯡꯉꯥꯏꯅꯕ ꯑꯩꯅ ꯁꯨꯝ ꯍꯥꯏꯕꯅꯤ꯫ ꯆꯪꯉꯁꯤ ꯂꯥꯛꯑꯣ ꯇꯥꯗ꯫ ꯆꯥꯛ ꯂꯣꯏꯔꯝꯂꯒꯅꯤ ꯏꯃꯧꯅ꯫" ꯑꯁꯨꯝꯅ ꯏꯕꯣꯝꯆꯥꯕꯨ ꯄꯨꯁꯤꯜꯂꯒ ꯇꯣꯅꯧ ꯆꯪꯈꯤ꯫ ꯑꯗꯨꯕꯨ ꯇꯣꯅꯧ ꯏꯕꯣꯝꯆꯥꯅ ꯂꯤꯔꯛꯂꯤꯕ ꯋꯥꯔꯤꯗꯣ ꯊꯧꯁꯥꯗꯕꯗꯤ ꯅꯠꯇꯦ꯫ ꯃꯍꯥꯛꯁꯨ ꯃꯄꯨꯛꯅꯤꯡ ꯑꯗꯨꯗ ꯆꯦꯠꯅ ꯇꯥꯈꯤꯕꯅꯤ, ꯈꯟꯈꯤꯕꯅꯤ꯫ ꯑꯗꯨꯕꯨ ꯃꯇꯥꯡ ꯆꯥꯗ꯭ꯔꯤ ꯋꯥꯔꯤ ꯃꯈꯥ ꯁꯥꯡꯊꯔꯨꯕꯒꯤ ꯈꯜꯂꯗꯅ ꯏꯕꯣꯝꯆꯥꯕꯨ ꯊꯦꯝꯂꯒ ꯏꯃꯨꯡꯗ ꯑꯗꯨꯃꯛ ꯄꯨꯁꯤꯟꯈꯤ꯫ ꯀꯔꯤꯕꯨ ꯑꯣꯏꯔꯛꯀꯗꯧꯔꯤ, ꯀꯔꯤꯕꯨ ꯇꯧꯔꯛꯀꯗꯧꯔꯤ? ꯁꯥꯟꯇꯤꯂꯦꯝꯕꯤꯒꯤ ꯑꯁꯦꯡꯕ ꯃꯁꯛ ꯍꯧꯖꯤꯛ ꯐꯥꯎꯕ ꯀꯅꯥꯅꯁꯨ ꯈꯪꯗ꯭ꯔꯤꯕꯅꯤ꯫ ꯃꯍꯥꯛ ꯂꯥꯏ ꯇꯤꯟ ꯁꯥꯟꯅꯩ, ꯃꯍꯥꯛ ꯃꯤꯕꯨ ꯇꯝꯊꯤꯅ ꯍꯥꯠꯄꯤ, ꯃꯑꯣꯡ ꯃꯑꯣꯡ ꯍꯥꯗꯕꯤ ꯂꯩꯁꯥꯅꯤ ꯍꯥꯏꯕꯗꯤ ꯃꯍꯥꯛ ꯃꯁꯥꯃꯛꯀꯤ ꯈꯨꯜ ꯑꯗꯨꯅ ꯐꯥꯎꯕ ꯃꯇꯝ ꯑꯗꯨꯗꯒꯤ ꯈꯪꯅꯈꯤꯕꯅꯤ꯫ ꯀꯔꯝ ꯇꯧꯅ ꯑꯁꯨꯛ ꯂꯥꯞꯈ꯭ꯔꯕ ꯃꯐꯝꯗꯒꯤ ꯁꯥꯟꯇꯤꯂꯦꯝꯕꯤꯕꯨ ꯁꯨꯛꯂꯕ ꯏꯪꯈꯣꯜ ꯑꯗꯨ ꯇꯝꯅ ꯄꯨꯔꯛꯂꯒ ꯐꯨꯝꯈꯤꯕ? ꯏꯕꯣꯝꯆꯥ ꯃꯍꯥꯛ ꯑꯗꯣ ꯅꯨꯡꯁꯥ ꯊꯤꯕꯅ ꯂꯣꯏ꯫ ꯃꯍꯥꯛꯅ ꯉꯥꯡꯂꯤ ꯁꯛꯂꯤꯕ ꯄꯨꯝꯅꯃꯛ ꯌꯨꯝ ꯑꯁꯤꯗ ꯑꯍꯜ ꯑꯣꯏꯅ ꯂꯩꯔꯤꯕ ꯇꯣꯅꯧꯅ ꯐꯥꯎꯕ ꯃꯊꯨꯟꯗ ꯍꯥꯞꯇꯕꯗꯨꯗ ꯀꯔꯤ ꯑꯣꯏꯔꯛꯀꯗꯒꯦ, ꯀꯔꯤ ꯇꯧꯔꯛꯀꯗꯒꯦ, ꯃꯍꯥꯛ ꯈꯟꯐꯝ ꯈꯪꯗꯅ ꯂꯩꯔꯝꯃꯤ꯫ ꯉꯁꯥꯏ ꯉꯜꯂꯤꯉꯩ ꯃꯇꯝ ꯃꯌꯨꯝꯗ ꯍꯟꯅꯅꯕ ꯇꯧꯕꯗ ꯃꯇꯧ ꯀꯔꯝꯅ ꯁꯛꯈꯪꯗꯕ, ꯁꯛꯇꯝ ꯂꯥꯛꯁꯤꯟꯕ ꯉꯝꯗꯕ ꯅꯨꯄꯤ ꯑꯗꯨꯅ ꯃꯃꯥꯡꯗ ꯂꯦꯞꯁꯤꯜꯂꯛꯄꯗꯒꯤ ꯁꯟ ꯑꯅꯤ ꯑꯃꯗꯤ ꯁꯟ ꯒꯥꯔꯤ ꯄꯨꯡꯃꯥꯡ ꯃꯥꯡꯈꯤꯕ꯫ ꯆꯥꯐꯝ ꯊꯣꯛꯄ ꯆꯥ ꯈꯔ ꯆꯥꯔꯦ ꯍꯥꯏꯔꯒ ꯃꯍꯥꯛꯀꯤ ꯂꯦꯛꯅ ꯇꯨꯝꯅꯕ ꯄꯤꯔꯤꯕ ꯃꯐꯝ ꯑꯗꯨꯗ ꯐꯝꯂꯒ ꯐꯛꯂꯥꯡ ꯑꯗꯨꯗ ꯉꯥꯔꯦ ꯍꯥꯏꯔꯒ ꯋꯥꯈꯜ ꯃꯣꯟ ꯃꯣꯟ ꯈꯜꯂꯤ꯫ ꯑꯩꯒꯤ ꯏꯆꯥ ꯅꯤꯄꯥ ꯃꯔꯥꯜ ꯂꯩꯖꯗ꯭ꯔꯕ, ꯌꯥꯝꯅ ꯇꯣꯜꯂ ꯇꯥꯔꯕ ꯑꯃꯒꯨꯝ ꯌꯨꯝ ꯑꯁꯤꯗ ꯊꯋꯥꯏ ꯊꯥꯈꯤꯕꯗꯨꯁꯨ ꯃꯍꯥꯛꯀꯤ ꯃꯃꯧ ꯅꯨꯄꯤ ꯍꯤꯡꯆꯥꯕꯤꯁꯤꯅ ꯍꯥꯠꯄ ꯑꯣꯏꯔꯝꯒꯅꯤ꯫ ꯑꯩꯒꯤ ꯏꯆꯥ ꯅꯤꯄꯥꯗꯣ ꯌꯥꯝꯅ ꯋꯥꯅ ꯁꯤꯔꯝꯒꯅꯤꯗ꯫ ꯑꯩꯅ ꯉꯥꯡꯕ ꯁꯛꯄꯗꯨ ꯊꯥꯖꯗꯕ ꯃꯃꯧ ꯅꯨꯄꯤꯁꯤꯕꯨ ꯊꯪꯅꯕ ꯈꯨꯜꯗꯒꯤꯅꯤ ꯀꯀꯥꯏꯗꯅꯒ ꯑꯩꯉꯣꯟꯗꯁꯨ ꯍꯥꯏꯖꯤꯜꯂꯤ꯫ ꯅꯠꯇꯦ, ꯑꯩꯅ ꯆꯥꯛ ꯆꯥꯕ ꯃꯇꯝꯗ ꯃꯨꯟꯅ ꯌꯦꯡꯉꯤ꯫ ꯃꯥꯒꯤ ꯁꯥꯏꯅꯣꯜ ꯇꯥꯕ ꯁꯝꯂꯥꯡ, ꯐꯤꯕꯝ ꯃꯨꯔꯇꯤ, ꯃꯥꯏꯊꯣꯡꯒꯤ ꯃꯆꯦꯠ ꯃꯀꯥꯏ ꯄꯨꯝꯅꯃꯛ ꯌꯦꯡꯂꯨꯕꯗ ꯑꯗꯨꯉꯩ ꯁꯥꯟꯊꯂꯦꯝꯕꯤꯗꯨꯒ ꯆꯞ ꯃꯥꯟꯅꯩ꯫ ꯃꯇꯝ ꯑꯗꯨꯗ ꯑꯀꯤꯕ ꯊꯧꯗꯣꯛꯁꯤꯡ ꯑꯗꯨꯕꯨ ꯑꯩꯅ ꯃꯇꯧ ꯀꯔꯝꯅ ꯀꯥꯎꯕ ꯉꯝꯒꯗꯕꯅꯣ? ꯍꯧꯈ꯭ꯔꯕ ꯊꯧꯗꯣꯛ ꯋꯥꯔꯤꯁꯤꯡꯕꯨ ꯂꯃꯁꯨ ꯃꯊꯟꯇꯅ ꯅꯤꯡꯁꯤꯡꯖꯔꯛꯏ꯫ ꯁꯥꯟꯊꯂꯦꯟꯕꯤꯗ ꯅꯨꯃꯤꯠ ꯑꯗꯨꯗ ꯐꯨꯈꯤꯕ ꯅꯤꯄꯥ ꯈꯔ ꯑꯃꯗꯤ ꯈꯨꯜ ꯑꯁꯤꯒꯤ ꯅꯤꯄꯥꯁꯤꯡ ꯃꯊꯣꯡ ꯃꯔꯝ ꯈꯪꯗꯅ ꯃꯁꯥꯗꯨ ꯐꯩꯒꯩ ꯆꯤꯡꯗꯨꯅ ꯃꯃꯤꯠ ꯐꯥꯎꯕ ꯆꯣꯡꯊꯣꯛꯅ ꯐꯤꯕꯝ ꯆꯥꯗꯅ ꯁꯤꯈꯤꯕꯁꯤꯡ ꯑꯗꯨ ꯅꯤꯡꯁꯤꯡꯂꯛꯏ꯫ ꯅꯣꯡꯃꯒꯤ ꯅꯨꯃꯤꯗꯥꯡ ꯋꯥꯏꯔꯝ ꯑꯃꯈꯛꯅꯤ꯫ ꯅꯨꯡꯇꯤ ꯅꯨꯃꯤꯠ ꯆꯥꯒꯤ ꯃꯤ ꯃꯁꯤꯡ ꯈꯪꯗꯅ ꯁꯤꯕ ꯀꯌꯥ ꯑꯗꯨꯁꯨ ꯇꯣꯏꯃꯜꯂꯛꯇꯅ ꯂꯩꯔꯛ ꯈꯨꯜꯂꯛꯇꯨ ꯃꯤ ꯏꯇꯥꯛ ꯇꯥꯛꯏ꯫ ꯑꯗꯨꯕꯨ ꯁꯥꯟꯊꯂꯦꯟꯕꯤ ꯃꯍꯥꯛ ꯁꯅꯥꯕꯨꯜ ꯑꯃ ꯃꯈ꯭ꯋꯥꯡꯗ ꯌꯦꯞꯂꯦ ꯍꯥꯏꯔꯒ ꯏꯁꯩ ꯉꯪ ꯉꯪꯗꯅ ꯂꯥꯛꯏ꯫ ꯃꯇꯝ ꯑꯁꯤꯗ ꯏꯕꯣꯝꯆꯥꯁꯨ ꯌꯥꯝꯅ ꯀꯤꯅ ꯀꯤꯅ ꯃꯈꯣꯏꯒꯤ ꯁꯟ ꯑꯗꯣ ꯅꯥꯟꯊꯣꯛꯈ꯭ꯔꯦ ꯁꯪꯒꯣꯜꯗꯒꯤ, ꯃꯗꯨ ꯁꯖꯤꯛ ꯆꯥꯕ ꯂꯝꯄꯥꯛꯇ ꯂꯩꯔꯝꯒꯅꯤ ꯍꯥꯏꯗꯨꯅ ꯍꯣꯏꯖꯤꯟꯕ ꯂꯥꯛꯄꯅꯤ꯫ ꯎꯔꯦ ꯁꯥꯟꯊꯂꯦꯟꯕꯤꯅ ꯃꯣꯟꯗꯥ ꯅꯨꯡꯉꯥꯏꯅ ꯆꯠꯂꯤꯕꯗꯨ꯫ ꯃꯍꯥꯛꯀ ꯍꯦꯛ ꯂꯦꯡꯊꯩꯅꯕꯒꯤ ꯐꯤꯕꯝꯗꯨ ꯌꯧꯔꯛꯂꯦ꯫ ꯑꯗꯨꯕꯨ ꯏꯕꯣꯝꯆꯥ ꯄꯥꯈꯠꯄꯣꯏ ꯀꯩꯕꯣꯏ ꯃꯍꯥꯛꯄꯨ ꯀꯧꯔꯨꯗ꯭ꯔꯕꯗꯤ ꯐꯤꯕꯝ ꯑꯃ ꯆꯥꯔꯔꯣꯏ ꯍꯥꯏꯗꯨꯅ ꯀꯧꯔꯝꯃꯤ꯫ "ꯏꯕꯦꯝꯃ ꯁꯥꯟꯊꯂꯦꯟꯕꯤ, ꯀꯗꯥꯏꯗꯅꯣꯅꯦ ꯏꯕꯦꯝꯃ ꯅꯍꯥꯛꯄꯣ?" "ꯃꯥꯃ, ꯑꯩ ꯏꯁꯤꯡ ꯈꯤꯇꯪ ꯂꯥꯈꯠꯀꯦꯗꯅ ꯂꯥꯛꯄꯅꯤ꯫" "ꯏꯕꯦꯝꯃ, ꯃꯇꯝꯁꯤ ꯃꯇꯝꯗ ꯑꯃ ꯑꯣꯏꯔꯦ꯫ ꯈꯨꯜ ꯑꯁꯤꯒꯤ ꯃꯤꯄꯨꯝ ꯑꯃꯠꯇ ꯃꯌꯨꯝ ꯃꯌꯨꯝꯗꯒꯤ ꯃꯄꯥꯜ ꯊꯣꯛꯅꯗ꯭ꯔꯕꯅꯤꯀꯣ꯫ ꯅꯪꯕꯨ ꯀꯤꯗꯕ꯭ꯔꯥꯅꯦ? ꯃꯤꯁꯤ ꯃꯤꯅꯥ ꯅꯨꯡꯇꯤꯒꯤ ꯌꯥꯎꯔꯤꯕꯁꯤꯕꯣ꯫ ꯂꯥ, ꯂꯥ, ꯂꯥ꯫ ꯅꯪ ꯃꯥꯃꯅꯦ, ꯅꯪꯅ ꯄꯨꯈ꯭ꯔꯤꯗꯒꯤ ꯏꯁꯤꯡ ꯁꯣꯛꯀꯠꯄꯗꯣ ꯍꯦꯛ ꯂꯦꯞꯄꯤꯔꯒꯦ꯫" "ꯃꯥꯃ, ꯀꯔꯤꯕꯨ ꯀꯤꯔꯨꯗꯣꯏꯅꯣꯗ? ꯃꯈꯣꯏꯅ ꯃꯊꯣꯡ ꯆꯥꯖꯔꯨꯗꯕꯒꯤ ꯁꯤꯖꯕ ꯉꯥꯛꯇ ꯑꯣꯏꯔꯤꯅꯤꯗ꯫ ꯑꯗꯨꯒꯤꯗꯤ ꯃꯥꯃ ꯀꯔꯤꯁꯨ ꯀꯤꯅꯤꯡꯉꯥꯏ ꯂꯩꯇꯦ" ꯍꯥꯏꯔꯒ ꯍꯨꯠ ꯂꯥꯎꯅ ꯃꯁꯝꯗꯣ ꯐꯔ ꯐꯔ ꯍꯥꯏꯔꯒ ꯁꯥꯟꯊꯂꯦꯝꯕꯤ ꯄꯨꯈ꯭ꯔꯤ ꯆꯧꯕꯗꯨꯗ ꯏꯁꯤꯡ ꯁꯣꯛꯄ ꯀꯨꯝꯊꯈꯤ꯫ ꯏꯕꯣꯝꯆꯥꯁꯨ ꯍꯥꯏꯗ ꯌꯥꯗꯕꯒꯤ ꯃꯑꯣꯡ ꯌꯦꯡꯉꯦ ꯈꯟꯅ ꯍꯥꯏꯔꯤꯕꯅꯤ꯫ ꯁꯥꯟꯊꯂꯦꯝꯕꯤꯒꯤ ꯃꯁꯛꯇꯪ ꯎꯕꯗ ꯃꯍꯥꯛꯇꯤ ꯁ꯭ꯋꯥꯏ ꯂꯥꯎꯈ꯭ꯔꯕꯅꯤ꯫ ꯈꯨꯜ ꯑꯁꯤꯒꯤ ꯃꯤ ꯑꯌꯥꯝꯕꯅ ꯁꯥꯟꯊꯂꯦꯝꯕꯤꯒꯤ ꯑꯁꯦꯡꯕ ꯃꯁꯛ ꯈꯪꯗ꯭ꯔꯕꯁꯨ ꯏꯕꯣꯝꯆꯥ ꯑꯁꯤꯅꯗꯤ ꯃꯨꯟꯅ ꯈꯪꯏ꯫ ꯁꯥꯟꯊꯂꯦꯝꯕꯤ ꯑꯁꯤꯅ ꯄꯣꯛꯈꯤꯕ ꯃꯇꯝ ꯑꯃꯗꯤ ꯈꯨꯜ ꯑꯁꯤꯗ ꯎ ꯃꯪꯒꯣꯜꯒꯤ ꯃꯁꯛ ꯊꯣꯛꯄ ꯀꯌꯥ ꯑꯃ ꯇꯧꯈꯤꯕꯗꯨ, ꯃꯗꯨ ꯄꯨꯝꯅꯃꯛ ꯏꯕꯣꯝꯆꯥ ꯊꯦꯡꯅꯈꯤꯕꯅꯤ꯫ ꯂꯝꯄꯥꯛꯇ ꯁꯟ ꯆꯥꯔꯒ ꯂꯩꯔꯝꯂꯤꯕꯗꯨ ꯍꯣꯏꯖꯤꯜꯂꯦ ꯍꯥꯏꯔꯒ ꯆꯪꯈꯤ꯫ ꯁꯥꯟꯊꯂꯦꯝꯕꯤꯁꯨ ꯃꯌꯥ ꯏꯍꯤ ꯍꯤꯒꯠꯅ ꯃꯌꯨꯝꯂꯣꯝꯗ ꯆꯪꯈꯤꯔꯝꯃꯤ꯫ ꯅꯨꯃꯤꯠꯁꯤꯒꯤ ꯅꯣꯡꯉꯥꯟꯕꯗ ꯁꯥꯟꯊꯂꯦꯟꯕꯤꯅ ꯃꯈꯣꯏꯒꯤ ꯃꯪꯒꯣꯜꯗ ꯆꯦꯡ ꯈꯩꯗꯨꯅ ꯂꯩꯔꯤꯉꯩ, ꯃꯕꯨꯡ ꯁꯝꯖꯥꯏꯗꯨ ꯑꯌꯣꯟ ꯑꯍꯦꯠ ꯆꯜꯂꯤ ꯍꯥꯏꯗꯨꯅ ꯃꯪꯒꯣꯜꯒꯤ ꯐꯝꯃꯦꯜ ꯐꯛ ꯑꯗꯨꯗ ꯃꯍꯥꯛ ꯐꯩꯖꯨꯞ ꯑꯃꯈꯛ ꯁꯨꯞꯂꯤ ꯍꯥꯏꯔꯒ ꯇꯨꯝꯂꯤ꯫ ꯃꯇꯝ ꯑꯁꯤꯗ ꯊꯣꯡꯒꯥꯜ ꯑꯗꯣꯝꯗ ꯀꯅꯥꯒꯨꯝꯕ ꯑꯃ ꯂꯥꯛꯄꯒꯤ ꯃꯑꯣꯡꯗ ꯁꯥꯟꯊꯂꯦꯝꯕꯤ ꯂꯦꯞꯈꯠꯂꯦ ꯍꯥꯏꯔꯒ ꯃꯣꯟ ꯃꯤꯅꯣꯛ ꯑꯃ ꯇꯧꯅ ꯀꯔꯤꯒꯨꯝꯕ ꯋꯥꯍꯩ ꯈꯔꯁꯨ ꯃꯆꯤꯜꯗ ꯁꯣꯜꯂꯒ ꯁꯨꯃꯥꯡ ꯃꯇꯣꯜ ꯑꯗꯣꯝꯗ ꯃꯥꯡꯒꯣꯜꯗꯒꯤ ꯀꯨꯝꯊꯈꯤ꯫ ꯁꯝꯖꯥꯏꯗꯤ ꯀꯅꯥ ꯂꯥꯛꯂꯤꯕꯅꯣꯒ ꯈꯪꯕ ꯅꯠꯇꯦ, ꯃꯁꯥ ꯅꯨꯡꯉꯥꯏꯇ꯭ꯔꯗꯅ ꯑꯗꯨꯃꯛ ꯏꯔꯤꯔꯒ ꯂꯩꯔꯤ꯫ ꯌꯥꯝꯅ ꯆꯤꯛꯊꯅ ꯋꯥꯔꯤ ꯁꯥꯟꯅꯕꯒꯨꯝ ꯁꯨꯃꯥꯡ ꯃꯇꯣꯜ ꯑꯗꯨꯗ ꯇꯧꯈꯤ꯫ ꯁꯝꯖꯥꯏ ꯃꯃꯥꯏꯗꯤ ꯂꯩꯊꯣꯛꯂꯒ ꯌꯦꯡꯊꯣꯛꯇꯦ꯫ "ꯏꯕꯨꯡꯒꯤ ꯏꯕꯦꯝꯃ ꯁꯥꯟꯊꯂꯦꯝꯕꯤ, ꯏꯕꯨꯡꯕꯨ ꯋꯥꯔꯦꯗ꯫ ꯏꯁꯤꯡꯗꯣ ꯈꯖꯤꯛꯇꯪ ꯀꯜꯍꯧꯅꯤ ꯏꯕꯨꯡꯒꯤ ꯏꯕꯦꯝꯃ꯫" "ꯇꯥꯆꯧ, ꯉꯥꯏꯍꯥꯛꯇꯪ ꯉꯥꯏꯕꯤꯔꯝꯃꯣ, ꯑꯩ ꯁꯨꯡꯁꯣꯏ ꯁꯣꯏꯗꯅ ꯏꯁꯤꯡ ꯀꯟꯖꯔꯛꯀꯦ꯫" ꯋꯥꯍꯩꯗꯨ ꯁꯣꯟꯊꯥꯡꯅꯅ ꯇꯞꯂꯤ ꯇꯞꯂꯤ ꯍꯥꯏꯔꯕ ꯃꯇꯨꯡꯗ ꯃꯍꯥꯛ ꯏꯁꯤꯡ ꯀꯟꯕ ꯏꯃꯨꯡꯗ ꯄꯔꯞ ꯄꯔꯞ ꯆꯪꯈꯤ꯫ ꯑꯁꯨꯝꯅ ꯂꯩꯔꯤꯉꯩ ꯁꯝꯖꯥꯏꯅ ꯁꯨꯃꯥꯡ ꯃꯇꯣꯜ ꯑꯗꯣꯝꯗ ꯌꯦꯡꯂꯨꯕ ꯃꯇꯝꯗ ꯀꯅꯥꯁꯨ ꯂꯩꯕ ꯂꯦꯞꯄ ꯎꯔꯝꯗꯦ꯫ ꯃꯗꯨ ꯎꯕꯗ ꯁꯝꯖꯥꯏ ꯃꯁꯥꯗ ꯁ꯭ꯋꯥꯏ ꯂꯥꯎꯈꯤꯗꯨꯅ, "ꯀꯔꯤꯅꯣꯅꯦ? ꯍꯧꯖꯤꯛ ꯃꯍꯥꯛꯅ ꯉꯥꯏꯍꯥꯛꯇꯪ ꯉꯥꯏꯔꯝꯃꯨ, ꯇꯥꯆꯧꯒꯤ ꯏꯁꯤꯡꯁꯦ ꯑꯃꯨꯛꯇꯪ ꯀꯟꯕꯤꯔꯨꯒꯦꯗꯅ ꯍꯥꯏꯈꯤꯕꯗꯨꯅ ꯀꯅꯥ?" ꯃꯤꯌꯥꯝꯅ ꯅꯤꯡꯐꯨ ꯅꯤꯡꯐꯨ ꯉꯥꯡꯅꯔꯤꯕꯁꯤꯕꯨ ꯑꯩꯒꯤ ꯏꯆꯟꯅꯨꯄꯤꯁꯦ ꯅꯨꯡꯁꯤꯠ ꯁꯤꯠꯇꯅ ꯎꯅꯥ ꯂꯦꯡꯕ ꯍꯧꯅꯗꯦ꯫ ꯃꯍꯥꯛꯅ ꯀꯔꯤ ꯀꯔꯝ ꯇꯧꯔꯨꯗꯨꯅ? ꯁꯤ ꯍꯥꯏꯔꯤꯉꯩ ꯃꯆꯜꯅꯨꯄꯤꯅ ꯏꯁꯤꯡ ꯑꯗꯨ ꯄꯨꯊꯣꯛꯂꯒ ꯃꯉꯣꯟꯗ ꯄꯤꯔꯛꯂꯝꯃꯤ꯫ ꯏꯁꯤꯡ ꯑꯗꯨꯕꯨ ꯂꯧꯔꯒ ꯀꯨꯠ ꯀꯨꯠ ꯊꯛꯏ꯫ "ꯇꯥꯆꯧ, ꯍꯣꯔꯦꯟ ꯅꯨꯃꯤꯗꯥꯡꯗꯤ ꯀꯔꯤ ꯌꯦꯟꯁꯥꯡ ꯊꯣꯡꯁꯤꯒꯦ? ꯑꯩꯗꯤ ꯑꯍꯥꯎꯕ ꯑꯃ ꯆꯥꯅꯤꯡꯏ꯫" "ꯏꯕꯨꯡꯒꯤ ꯏꯕꯦꯝꯃ, ꯑꯌꯨꯛ ꯑꯁꯤꯒꯤ ꯃꯊꯦꯜꯗꯤ ꯀꯔꯤ ꯇꯧꯒꯗꯧꯔꯕ? ꯅꯨꯃꯤꯗꯥꯡꯒꯤ ꯃꯊꯦꯜ ꯅꯍꯥꯛꯅ ꯍꯥꯏꯔꯤꯕꯗꯨꯕꯨ?" "ꯇꯥꯆꯧ, ꯑꯩꯗꯤ ꯑꯌꯨꯛꯁꯤꯒꯤ ꯀꯔꯤꯁꯨ ꯆꯥꯅꯤꯡꯗꯦ꯫ ꯇꯥꯆꯧꯒꯤꯗꯃꯛꯅꯦ ꯑꯩꯅ ꯌꯦꯟꯕꯥ ꯂꯥꯕ ꯑꯃꯈꯛꯇꯤ ꯊꯣꯡꯖꯔꯤꯌꯦ꯫" "ꯅꯍꯥꯛꯇꯤ ꯀꯗꯥꯏꯗꯒꯤ ꯌꯦꯟꯕꯥ ꯂꯥꯕ? ꯏꯕꯨꯡꯒꯤ ꯏꯕꯦꯝꯃ, ꯑꯩꯈꯣꯏꯒꯤꯗꯤ ꯌꯦꯟꯕꯥ ꯑꯃꯠꯇꯁꯨ ꯂꯩꯇꯅ꯫" "ꯇꯥꯆꯧ, ꯑꯩꯈꯣꯏꯒꯤ ꯌꯦꯟꯕꯥ ꯂꯩꯇ꯭ꯔꯕꯁꯨ ꯑꯩꯅ ꯂꯧꯔꯨꯔꯤꯕꯅꯤ ꯃꯤꯒꯤ ꯃꯌꯨꯝꯗꯒꯤ꯫" "ꯏꯕꯨꯡꯒꯤ ꯏꯕꯦꯝꯃ, ꯇꯔꯦꯠ ꯁꯦꯟꯖꯥꯗꯤ ꯀꯌꯥ ꯄꯤꯔꯝꯕ? ꯑꯩꯈꯣꯏ ꯂꯥꯏꯔ ꯗꯣꯜ ꯇꯝꯂꯒ ꯂꯩꯔꯤꯕꯁꯤꯗ ꯌꯦꯟꯕꯥ ꯑꯃꯕꯨ ꯂꯩꯔꯒ ꯆꯥꯕ ꯉꯝꯕꯒꯤ ꯇꯔꯦꯠ ꯁꯦꯟꯖꯥ ꯅꯉꯣꯟꯗꯕꯨ ꯂꯩꯕ꯭ꯔꯣꯅꯦ ꯏꯕꯨꯡꯒꯤ ꯏꯕꯦꯝꯃ?" "ꯇꯥꯆꯧ, ꯂꯩꯕ ꯅꯠꯇꯦ, ꯍꯨꯔꯥꯜꯂꯛꯂꯤꯕꯅꯤ, ꯍꯤ ꯍꯤ" ꯍꯥꯏꯗꯨꯅ ꯅꯣꯛꯂꯒ ꯐꯨꯛ ꯍꯧꯒꯠꯂꯒ ꯆꯦꯡ ꯑꯈꯩꯕꯗꯨ ꯄꯨꯁꯤꯜꯂꯒ ꯏꯃꯨꯡꯗ ꯆꯪꯈꯤ꯫ ꯃꯆꯜꯅꯨꯄꯤꯅ ꯈꯨꯝꯂꯝꯂꯤꯕ ꯄꯥꯎꯈꯨꯝ ꯑꯗꯨꯒ ꯃꯍꯥꯛꯅ ꯍꯪꯈꯤꯕ ꯋꯥꯍꯪ ꯑꯗꯨꯒ ꯏꯆꯥꯟ ꯆꯥꯟꯅꯗꯕꯗꯨꯗ ꯁꯝꯖꯥꯏꯁꯨ ꯈꯖꯤꯛ ꯆꯤꯡꯅꯔꯛꯂꯝꯃꯤ꯫ ꯅꯍꯥꯟ ꯃꯈꯩꯗꯤ ꯈꯨꯜ ꯑꯁꯤꯗ ꯂꯩꯕ ꯃꯤꯄꯨꯝ ꯈꯨꯗꯤꯡꯃꯛꯅ ꯃꯆꯜ ꯅꯨꯄꯤꯁꯤꯕꯨ ꯂꯥꯏ ꯇꯤꯟ, ꯚꯨꯠ ꯄ꯭ꯔꯦꯠ ꯁꯥꯟꯅꯩ, ꯂꯥꯏ ꯇꯤꯟꯒ ꯃꯔꯤ ꯂꯩꯅꯩ ꯐꯅ ꯍꯥꯏꯖꯔꯕꯁꯨ ꯃꯍꯥꯛꯅ ꯊꯥꯖꯈꯤꯗꯦ, ꯃꯋꯥ ꯂꯧꯈꯤꯗꯦ꯫ ꯃꯔꯝꯗꯤ ꯃꯆꯜꯅꯨꯄꯤ ꯑꯁꯤ ꯑꯁꯨꯛꯀꯤ ꯃꯇꯤꯛ ꯃꯍꯥꯛꯅ ꯊꯥꯖꯖꯩ, ꯅꯨꯡꯁꯤꯖꯩ꯫ ꯃꯍꯥꯛꯀꯤꯗꯤ ꯅꯥꯏꯇꯣꯝ ꯌꯥꯎꯖꯕꯤ ꯃꯆꯜꯅꯨꯄꯤꯅꯤ꯫ ꯅꯣꯡꯃꯇꯁꯨ ꯆꯤꯡꯅꯅꯤꯡꯉꯥꯏ ꯑꯣꯏꯕ ꯊꯕꯛ ꯑꯃꯠꯇ ꯐꯪꯈꯤꯗꯕꯅꯤ, ꯎꯈꯤꯗꯕꯅꯤ ꯃꯃꯤ ꯑꯃꯠꯇ꯫ ꯑꯗꯨꯒ ꯉꯁꯤ ꯉꯁꯤꯃꯛ ꯁꯥꯟꯊꯂꯦꯟꯕꯤꯅ ꯇꯧꯔꯛꯂꯤꯕ, ꯇꯧꯈ꯭ꯔꯤꯕ ꯃꯑꯣꯡ ꯑꯗꯨꯗ ꯃꯍꯥꯛ ꯆꯤꯡꯅꯗꯕꯗꯤ ꯉꯝꯗ꯭ꯔꯦꯗꯣ꯫ ꯑꯌꯨꯛ ꯑꯁꯤꯗꯤ ꯁꯝꯖꯥꯏ ꯃꯍꯥꯛ ꯃꯆꯜꯅꯨꯄꯤꯒ ꯇꯧꯅ ꯆꯥꯛ ꯑꯗꯨ ꯉꯝꯕꯣꯏ ꯉꯝꯗꯕꯣꯏ ꯇꯧꯅ ꯆꯥꯔꯝꯃꯤ꯫ ꯑꯗꯨꯕꯨ ꯍꯥꯟꯅꯗꯒꯤ ꯍꯦꯟꯅ ꯍꯧꯖꯤꯛꯇꯤ ꯁꯝꯖꯥꯏ ꯃꯆꯜꯅꯨꯄꯤ ꯁꯥꯟꯊꯂꯦꯝꯕꯤꯁꯤꯅ ꯃꯤꯠꯀꯨꯞ ꯀꯔꯝ ꯀꯔꯝꯕꯗ ꯀꯔꯤ ꯇꯧꯕꯒꯦ ꯍꯥꯏꯕꯗꯨ ꯀꯨꯞꯊꯅ ꯌꯦꯡꯁꯤꯟꯅꯕ ꯍꯣꯠꯅꯩ꯫ ꯃꯆꯜꯅꯨꯄꯤ ꯑꯁꯤꯅ ꯆꯤꯡꯅꯈꯤꯔꯣꯏꯗꯕ ꯃꯑꯣꯡꯗ ꯂꯩꯃꯤꯟꯅꯔꯤꯕ ꯃꯕꯨꯡꯃꯛꯅ ꯊꯥꯖꯗꯕꯒꯤ ꯃꯑꯣꯡ ꯎꯔꯛꯂꯕꯗꯤ ꯁꯥꯟꯊꯂꯦꯝꯕꯤꯅ ꯀꯔꯤ ꯇꯧꯔꯛꯀꯅꯤ ꯍꯥꯏꯕ ꯃꯕꯨꯡ ꯃꯍꯥꯛꯅꯁꯨ ꯈꯪꯗꯕꯗꯤ ꯅꯠꯇꯦ꯫ ꯁꯨꯝꯅ ꯂꯩꯔꯤꯉꯩꯗ ꯋꯥꯈꯜ ꯑꯗꯨ ꯈꯟꯅ ꯈꯟꯅ ꯀꯅꯥꯒꯨꯝꯕ ꯅꯨꯄꯤ ꯑꯃꯅ ꯇꯦꯡꯊꯥꯅ ꯑꯣꯏꯅ ꯀꯞꯂꯛꯄꯒꯤ ꯃꯈꯣꯜ ꯏꯕꯣꯝꯆꯥꯒꯤ ꯅꯥꯄꯗ ꯇꯥꯔꯛ꯫ ꯈꯣꯟꯖꯦꯜ ꯑꯗꯨ ꯈꯖꯤꯛ ꯈꯖꯤꯛ ꯍꯧꯕꯣꯏ ꯍꯧꯗꯕꯣꯏ ꯇꯧꯅ ꯇꯥꯔꯛꯄꯅꯤ꯫ ꯏꯕꯣꯝꯆꯥ ꯈꯜꯂꯝꯂꯤꯕ ꯋꯥꯈꯜ ꯑꯗꯨ ꯂꯦꯞꯈ꯭ꯔꯦ꯫ ꯃꯕꯨꯡꯃꯛꯄꯨ ꯃꯍꯥꯛꯅ ꯅꯨꯃꯤꯠ ꯑꯗꯨꯗ, ꯋꯥꯔꯤ ꯑꯁꯤ ꯑꯩꯒꯤ ꯋꯥꯈꯜꯗ ꯅꯤꯡꯁꯤꯡꯖꯕ ꯅꯠꯇꯅ ꯀꯅꯥꯗ ꯇꯝꯕꯒꯤ ꯃꯇꯤꯛꯁꯨ ꯊꯣꯛꯇ꯭ꯔꯤ꯫ ꯀꯗꯥꯏꯗꯅꯣ ꯃꯈꯣꯜ ꯑꯃꯁꯨ ꯇꯥꯔꯛꯂꯤꯕꯁꯤꯕꯣ? ꯑꯩꯅꯗꯤ ꯈꯪꯏ, ꯍꯤꯡꯆꯥꯕꯤ ꯅꯍꯥꯛꯅ ꯑꯩꯕꯨꯁꯨ ꯌꯨꯝ ꯑꯁꯤꯗꯒꯤ ꯀꯧꯊꯣꯛꯂꯒ ꯊꯋꯥꯏ ꯃꯤꯔꯦꯜ ꯂꯧꯅꯕ ꯍꯣꯠꯅꯔꯤꯕꯅꯤ ꯍꯥꯏꯕꯗꯣ꯫ ꯑꯗꯨꯕꯨ ꯑꯩ ꯊꯣꯛꯂꯣꯏ꯫ ꯅꯪꯅ ꯑꯩꯕꯨ ꯐꯅꯌꯥꯝꯅ ꯅꯍꯥꯛꯀꯤ ꯅꯅꯥꯛꯇ ꯂꯥꯛꯅꯕ ꯀꯧꯔꯕꯁꯨ, ꯑꯩꯅꯗꯤ ꯅꯪꯒꯤ ꯅꯅꯥꯛꯇ ꯀꯩꯗꯧꯅꯨꯡꯗ ꯂꯥꯛꯀꯗꯕ ꯅꯠꯇꯦ꯫ ꯀꯥ ꯑꯁꯤꯗꯒꯤ ꯍꯦꯟꯗꯣꯛꯇꯅ ꯏꯃꯥꯡꯗ ꯃꯩ ꯑꯆꯪꯕꯁꯤꯃ ꯊꯥꯜꯂꯒ ꯂꯩꯔꯔꯕꯗ ꯅꯪꯅ ꯀꯔꯤ ꯍꯦꯟꯖꯟꯕ ꯉꯝꯒꯗꯕꯅꯣ? ꯀꯞꯄꯨ, ꯄꯦꯟꯅ ꯀꯞꯄꯨ꯫ ꯏꯕꯣꯝꯆꯥ ꯃꯆꯤꯜꯗ ꯁꯣꯜꯂꯤ꯫ ꯃꯍꯥꯛꯅ ꯋꯥꯈꯜ ꯑꯗꯨ ꯈꯟꯅ ꯂꯩꯔꯤꯉꯩ ꯃꯇꯝꯗꯤ ꯍꯧꯖꯤꯛ ꯑꯍꯤꯡ ꯅꯣꯡꯌꯥꯏꯒꯤ ꯃꯇꯝ ꯄꯨꯡ 10ꯒ ꯇꯥꯁꯤꯟꯈ꯭ꯔꯕ ꯍꯥꯏꯕꯗꯨ ꯑꯣꯏꯕꯅꯤ꯫ ꯌꯨꯝ ꯑꯁꯤꯗ ꯂꯩꯔꯤꯕ ꯃꯤꯄꯨꯝ ꯈꯨꯗꯤꯡꯃꯛ ꯂꯣꯏꯅꯃꯛ ꯇꯨꯝꯅꯈ꯭ꯔꯕꯅꯤ꯫ ꯑꯗꯨꯕꯨ ꯃꯦꯂꯩꯒꯤ ꯁꯛꯂꯣꯟ ꯂꯧꯗꯨꯅ ꯂꯩꯔꯤꯕ ꯁꯥꯟꯊꯂꯦꯟꯕꯤ, ꯃꯄꯨꯔꯣꯏꯕ ꯊꯦꯝꯕꯨꯡꯒ ꯀꯥꯗꯨꯗ ꯂꯩꯔꯤ꯫ ꯁꯥꯟꯊꯂꯦꯟꯕꯤ ꯃꯃꯤꯠ ꯉꯣꯔꯣꯡ ꯉꯣꯔꯣꯡ ꯑꯣꯟꯈꯠꯂꯒ ꯐꯃꯨꯡ ꯃꯌꯥꯏꯗꯨꯗ ꯐꯝꯂꯤ꯫ ꯑꯗꯨꯒ ꯃꯈꯣꯏ ꯑꯅꯤꯒꯤ ꯀꯥ ꯑꯁꯤꯗ ꯀꯅꯥꯅꯁꯨ ꯃꯁꯛ ꯃꯑꯣꯡ ꯎꯔꯣꯏꯗꯕ ꯃꯑꯣꯡꯗ ꯃꯨꯁꯤꯟ ꯃꯨꯕ ꯑꯃꯈꯛꯁꯨ ꯂꯦꯞꯄꯒ ꯂꯩꯔ ꯂꯩ꯫ ꯃꯦꯂꯩ ꯃꯍꯥꯛꯅ ꯈꯛꯇꯪ ꯎꯔꯤꯕꯅꯤ꯫ ꯐꯃꯨꯡ ꯃꯌꯥꯏ ꯑꯗꯨꯗ ꯐꯝꯂꯤ ꯍꯥꯏꯔꯒ ꯃꯍꯥꯛꯀꯤ ꯃꯥꯏꯊꯣꯡ ꯑꯗꯨꯁꯨ ꯃꯃꯤꯠ ꯉꯣꯔꯣꯡ ꯉꯣꯔꯣꯡ ꯄꯥꯡꯈꯠꯂꯛꯂꯒ ꯂꯩꯔꯤ꯫ ꯃꯄꯥꯟꯂꯣꯝꯗ ꯀꯞꯄꯒꯤ ꯃꯈꯣꯜ ꯇꯥꯍꯜꯂꯛꯂꯤꯕꯁꯤ ꯃꯦꯂꯩꯅꯅꯤ ꯍꯥꯏꯕꯁꯤꯃꯗꯤ ꯁꯅꯥꯃꯍꯤ ꯆꯨꯝꯂꯔꯦ꯫ ꯁꯣꯝꯗꯅ ꯏꯕꯣꯝꯆꯥꯗꯨ ꯃꯁꯥꯗꯨ ꯐꯅ ꯂꯥꯛꯁꯤꯟꯅꯕ ꯍꯣꯠꯅꯔꯕꯁꯨ ꯃꯈꯣꯜ ꯑꯗꯨ ꯇꯥꯔꯤꯈꯩ ꯃꯁꯥꯗꯨ ꯈꯔ ꯈꯔ ꯂꯥꯛꯁꯤꯟꯅ ꯀꯤꯕꯒꯤ ꯃꯑꯣꯡꯗ ꯇꯧꯔꯛꯏ꯫ "ꯅꯠꯇꯦ, ꯅꯠꯇꯦ, ꯑꯩ ꯃꯄꯥꯟꯗ ꯊꯣꯛꯑꯣꯏ, ꯑꯩ ꯃꯄꯥꯟꯗ ꯊꯣꯛꯑꯣꯏ, ꯑꯩ ꯃꯄꯥꯟꯗ ꯊꯣꯛꯑꯣꯏ꯫" ꯈꯣꯟꯖꯦꯜ ꯍꯧꯅ ꯂꯥꯎꯒꯦ ꯍꯥꯏꯗꯅ ꯃꯍꯥꯛ ꯇꯧꯖꯕꯅꯤ, ꯑꯗꯨꯕꯨ ꯈꯪꯍꯧꯗꯅ ꯃꯍꯥꯛꯀꯤ ꯂꯥꯏꯌꯦꯡ ꯄꯨꯝꯅꯃꯛ ꯈꯔ ꯈꯔ ꯂꯥꯛꯁꯤꯟꯅ ꯐꯥꯖꯤꯟꯈ꯭ꯔꯦ꯫ ꯃꯁꯤ ꯂꯦꯡꯗꯅ ꯃꯍꯥꯛ ꯇꯨꯃꯤꯟꯅ ꯂꯩꯔꯦ꯫ ꯅꯥꯀꯜ ꯑꯃꯔꯣꯝꯗꯅ ꯀꯝꯗꯧꯔꯤꯕ? ꯌꯦꯅꯈꯥ ꯑꯁꯤꯗ ꯃꯦꯂꯩꯒ ꯁꯛ ꯆꯞ ꯃꯥꯟꯅꯕꯤ ꯅꯨꯄꯤ ꯑꯃꯈꯛ ꯇꯦꯡꯊꯥꯅ ꯑꯣꯏꯅ ꯀꯞꯅ ꯀꯞꯅ ꯌꯨꯝꯁꯤꯒꯤ ꯑꯀꯣꯏꯕꯗ ꯀꯣꯔꯤ ꯀꯣꯏꯅ ꯆꯠꯂꯒ ꯂꯩꯔꯔꯦ꯫ ꯏꯕꯣꯝꯆꯥꯒꯤ ꯃꯅꯥꯗ ꯈꯛꯇꯪ ꯇꯥꯍꯟꯕꯅꯤ, ꯑꯇꯩ ꯀꯅꯥꯒꯤ ꯃꯅꯥꯀꯣꯡꯗ ꯇꯥꯍꯟꯕ ꯅꯠꯇꯦ꯫ ꯏꯕꯣꯝꯆꯥꯗꯣ ꯃꯅꯥꯀꯣꯡ ꯑꯅꯤꯗꯨ ꯃꯦꯟꯁꯤꯜꯂꯒ ꯐꯩꯖꯨꯞ ꯑꯗꯨ ꯁꯨꯞꯆꯤꯜꯂꯒ ꯃꯍꯥꯛ ꯊꯛ ꯊꯛ ꯅꯤꯛꯈꯩ ꯂꯩꯔꯤ꯫ ꯃꯇꯝ ꯑꯁꯤꯗ ꯈꯪꯍꯧꯗꯅ ꯌꯨꯝꯒꯤ ꯃꯃꯥꯡ ꯊꯣꯡ ꯑꯁꯤ ꯀ꯭ꯔꯦꯛ ꯂꯥꯎꯅ ꯀꯅꯥꯒꯨꯝꯕ ꯑꯃꯈꯛꯅ ꯍꯥꯡꯗꯣꯔꯛꯂꯤ꯫ ꯃꯃꯥꯡ ꯊꯣꯡ ꯑꯗꯨ ꯈꯪꯍꯧꯗꯅ ꯍꯥꯡꯗꯣꯔꯛꯄꯗꯨꯗ ꯏꯕꯣꯝꯆꯥ ꯃꯈꯣꯜ ꯑꯗꯨ ꯃꯉꯣꯟꯗ ꯇꯥꯔꯦ, ꯁꯃꯤꯜ ꯐꯪꯂꯦ꯫ ꯌꯨꯝꯁꯤꯗ ꯂꯩꯕ ꯀꯅꯥ ꯈꯪꯍꯟ ꯎꯍꯟꯕ ꯅꯠꯇꯦ꯫ ꯃꯦꯂꯩꯒ ꯁꯛ ꯃꯥꯟꯅꯕꯤ ꯃꯄꯥꯜꯗ ꯇꯦꯡꯊꯥꯅ ꯑꯣꯏꯅ ꯂꯩꯔꯤꯕꯗꯣ ꯈꯣꯡꯀꯥꯞ ꯅꯥꯎꯔꯤ ꯊꯥꯡꯂꯒ ꯆꯪꯉꯛꯂꯤ꯫ ꯃꯌꯥꯏ ꯀꯥꯗ ꯊꯥꯜꯂꯤꯕ ꯃꯩ ꯑꯗꯨ ꯐꯥꯎꯕ ꯈꯪꯃꯨꯠ ꯈꯪꯃꯨꯠ ꯂꯣꯏꯅꯃꯛ ꯃꯨꯠꯈꯤꯕꯅꯤ ꯃꯗꯨ ꯆꯪꯂꯛꯄꯗ꯫ ꯆꯪꯂꯛꯂꯦ ꯍꯥꯏꯔꯒ ꯀꯗꯥꯏꯋꯥꯏꯗꯅꯣ ꯃꯍꯥꯛꯅ ꯍꯧꯖꯤꯛ ꯂꯩꯔꯤꯕꯁꯤ? ꯏꯕꯣꯝꯆꯥꯅ ꯂꯩꯔꯤꯕ ꯀꯥꯗꯨꯒꯤ ꯊꯣꯡꯖꯤꯟ ꯄꯥꯟꯗꯨꯗ ꯂꯦꯞꯂꯒ ꯂꯩꯔꯔꯤ꯫ ꯎꯔꯦ, ꯏꯕꯣꯝꯆꯥꯅ ꯅꯤꯛꯂꯒ ꯂꯩꯔꯤꯕꯗꯨ꯫ ꯌꯥꯝꯅ ꯃꯣꯡ ꯍꯥꯗꯅ ꯇꯞꯅ ꯇꯞꯅ ꯍꯥꯏꯔꯣꯡ ꯍꯥꯏꯔꯣꯡ ꯆꯪꯁꯤꯟꯈꯤꯔꯝꯃꯤ꯫ ꯃꯇꯝꯗꯤ ꯈꯪꯍꯧꯗꯦ, ꯃꯊꯪꯒꯤ ꯅꯨꯃꯤꯠꯀꯤ ꯑꯌꯨꯛ ꯌꯦꯟꯗꯥ ꯑꯉꯟꯕꯗꯅꯤ꯫ ꯂꯩꯀꯥꯏ ꯈꯨꯜꯗ ꯂꯩꯕ ꯌꯦꯟꯕꯥ ꯂꯥꯕꯅ ꯀ꯭ꯔꯦ ꯀ꯭ꯔꯦ ꯍꯥꯏꯗꯨꯅ ꯈꯣꯡꯅꯗꯨꯅ ꯃꯊꯧꯁꯤꯟꯕ ꯀꯅꯥꯗꯤ ꯂꯣꯏꯅꯃꯛ ꯌꯥꯎꯅꯔꯛꯂꯕ ꯃꯇꯝꯅꯤ꯫ ꯑꯌꯨꯛ ꯉꯟꯇꯥ ꯑꯁꯤꯗ ꯃꯦꯂꯩ ꯍꯧꯒꯠꯆꯔꯒ ꯃꯧ ꯑꯃ ꯑꯣꯏꯕꯒꯤ ꯁꯤꯟꯊꯥ ꯄꯥꯡꯂꯔꯤ꯫ ꯃꯅꯦꯝ ꯏꯕꯦꯝꯃ ꯇꯃꯨꯕꯤꯁꯨ ꯉꯟꯇꯥ ꯍꯧꯔꯛꯂꯦ꯫ ꯃꯊꯪ ꯃꯊꯪ ꯅꯨꯡꯁꯥ ꯃꯍꯥꯛꯅ ꯁꯥꯔꯛꯂꯕ ꯃꯇꯝꯗ ꯍꯧꯅꯔꯛꯂꯦꯗꯣ꯫ ꯑꯗꯨꯕꯨ ꯏꯕꯣꯝꯆꯥ ꯂꯩꯕꯒꯤ ꯃꯃꯤ ꯊꯣꯛꯂꯛꯄꯒꯤ ꯍꯧꯕꯒꯤ ꯃꯃꯤ ꯑꯃꯠꯇ ꯎꯔꯝꯗꯦ꯫ ꯇꯣꯅꯧꯅꯤ ꯃꯌꯥꯝꯁꯤꯗꯒꯤ ꯍꯦꯟꯅ ꯄꯥꯈꯠꯂꯤꯕꯁꯤ꯫ ꯏꯕꯣꯝꯆꯥꯒꯤ ꯀꯥꯗ ꯇꯣꯅꯧꯅ ꯆꯪꯂꯒ ꯌꯦꯡꯂꯨꯕꯗ ꯏꯕꯣꯝꯆꯥ ꯂꯩꯔꯝꯗꯦ꯫ ꯀꯥ ꯑꯗꯨ ꯁꯤꯠ ꯅꯥꯟꯅ ꯐꯖꯅ ꯁꯦꯝꯖꯤꯟ ꯂꯣꯏꯁꯤꯟꯕꯒꯤ ꯃꯑꯣꯡ ꯇꯧꯔꯝꯃꯤ꯫ ꯑꯣ, ꯃꯁꯤꯒꯤ ꯑꯍꯟꯁꯦ ꯀꯌꯥ ꯋꯥꯌꯣꯡ ꯆꯥꯗ꯭ꯔꯤꯕꯅꯣ ꯌꯦꯡꯉꯨꯅꯦ꯫ ꯅꯣꯡꯉꯥꯜꯂꯝꯗꯥꯏ ꯃꯇꯝꯗ ꯍꯧꯒꯠꯂꯒ ꯆꯠꯈ꯭ꯔꯕꯣꯏ꯫ ꯃꯁꯥꯒꯤ ꯁꯟ ꯑꯗꯨꯁꯨ ꯑꯗꯨꯃꯛ ꯃꯥꯡꯂꯒ ꯇꯣꯛꯂꯦꯗꯅ꯫ ꯌꯨꯉꯥꯎ ꯌꯨꯊꯛꯄꯁꯤꯡꯅ ꯃꯆꯤꯟꯖꯥꯛ ꯑꯣꯏꯈ꯭ꯔꯦꯗꯅ꯫ ꯍꯣꯏꯗꯒ ꯍꯣꯏ ꯃꯥꯏ ꯍꯥꯏꯔꯝꯗꯕꯤꯗ ꯃꯍꯥꯛꯇꯤ ꯏꯃꯧ ꯅꯨꯄꯤ ꯑꯁꯤ ꯄꯥꯈꯠꯇꯅ ꯆꯠꯈ꯭ꯔꯕ ꯑꯣꯏꯔꯦ꯫ ꯏꯃꯧ ꯅꯨꯄꯤ ꯀꯔꯤꯁꯨ ꯇꯧꯗꯕꯁꯤꯗ ꯃꯆꯤꯜꯗ ꯍꯥꯏꯖꯕꯒꯤ ꯋꯥꯅꯤꯀꯣ꯫ ꯏꯃꯨꯡꯗꯒꯤ ꯃꯄꯥꯜꯗ ꯊꯣꯔꯛꯂꯦ ꯍꯥꯏꯔꯒ ꯏꯕꯣꯝꯆꯥ ꯆꯠꯈ꯭ꯔꯦꯗꯅ ꯃꯍꯥꯛꯅ ꯋꯥ ꯋꯥ ꯂꯥꯎꯅ ꯍꯥꯏꯔꯤ꯫ ꯃꯦꯂꯩꯗꯤ ꯋꯥꯐꯝꯗꯨ ꯇꯥꯅ ꯃꯄꯨꯛꯅꯤꯡꯗ ꯅꯣꯛꯂꯤ, ꯃꯥꯏꯊꯣꯡꯗꯗꯤ ꯃꯃꯤ ꯇꯝꯗ꯫ ꯅꯨꯃꯤꯠꯁꯤꯒꯤ ꯑꯌꯨꯛꯀꯤ ꯃꯇꯝ ꯑꯁꯤꯗ ꯃꯦꯂꯩ ꯑꯃꯗꯤ ꯃꯄꯨꯔꯣꯏꯕ ꯊꯦꯝꯕꯨꯡ ꯃꯈꯣꯏꯒꯤ ꯑꯋꯥꯡ ꯍꯤꯡꯒꯣꯜꯗꯨꯗ ꯊꯕꯛ ꯁꯨꯕ ꯆꯠꯂꯝꯃꯤ꯫ ꯃꯄꯨꯔꯣꯏꯕ ꯊꯦꯝꯕꯨꯡꯅ, "ꯃꯦꯂꯩ, ꯑꯩ ꯉꯁꯤꯗꯤ ꯏꯁꯥꯁꯦ ꯌꯥꯝꯅ ꯋꯥꯔꯔꯦ꯫ ꯑꯗꯨꯒ ꯑꯩꯈꯣꯏꯒꯤ ꯏꯪꯈꯣꯜꯁꯦ ꯇꯧꯒꯗꯕꯁꯨ ꯑꯣꯟꯊꯣꯛꯅ ꯌꯥꯝꯅ ꯋꯥꯠꯂꯤ ꯇꯧꯔꯤꯁꯦ꯫ ꯇꯪꯈꯥꯏꯃꯨꯛꯀꯤ ꯆꯥꯡꯗꯤ ꯇꯧꯔꯒ ꯑꯩꯈꯣꯏꯅ ꯊꯥꯔꯔꯦꯗꯅ꯫ ꯑꯁ, ꯃꯁꯤꯃ ꯇꯧꯅꯕ ꯍꯣꯠꯅꯕꯗ ꯑꯩ ꯋꯥꯔꯒꯅꯤ꯫ ꯀꯝꯗꯧꯁꯤꯒꯦ ꯅꯨꯄꯤ?" ꯃꯦꯂꯩꯅ, "ꯅꯤꯄꯥ, ꯑꯗꯨꯒꯤꯗꯤ ꯀꯔꯤꯁꯨ ꯈꯟꯕꯤꯒꯅꯨꯁꯦ꯫ ꯑꯩꯁꯨ ꯇꯦꯛ ꯇꯦꯛ ꯇꯧꯕ ꯌꯥꯎꯁꯤꯜꯂꯛꯂꯒ ꯂꯣꯏꯔꯦ꯫ ꯀꯌꯥꯃꯨꯛ ꯀꯨꯏꯔꯨꯅꯤꯒꯦ ꯁꯤꯕꯣ? ꯋꯥꯔꯕꯗꯤꯅꯦ, ꯁꯪꯇꯞ ꯁꯥꯔꯒ ꯂꯩꯔꯤꯕꯁꯤꯗ ꯉꯥꯏꯍꯥꯛ ꯆꯪꯂꯒ ꯄꯣꯊꯥꯕꯤꯔꯝꯃꯨ꯫" "ꯍꯣꯏ ꯅꯨꯄꯤ, ꯑꯩ ꯌꯥꯝꯅ ꯋꯥꯔꯦ꯫ ꯉꯥꯏꯍꯥꯛ ꯄꯣꯊꯥꯕꯤꯔꯝꯃꯨ ꯅꯤꯄꯥ꯫ ꯑꯋꯥꯊꯕꯤ ꯑꯃꯨꯟꯕꯁꯨ ꯄꯨꯔꯛꯄꯗꯣ, ꯃꯗꯨꯕꯨ ꯈꯣꯛꯂꯒ ꯑꯩ ꯁꯣꯏꯗꯅ ꯂꯥꯟꯖꯔꯛꯀꯦ꯫" "ꯍꯣꯏ, ꯍꯣꯏ, ꯑꯩ ꯉꯥꯏꯍꯥꯛ ꯍꯤꯞꯂꯝꯒꯦꯀꯣ꯫" ꯁꯤ ꯍꯥꯏꯔꯒ ꯄ꯭ꯔꯞ ꯄ꯭ꯔꯞ ꯆꯪꯈ꯭ꯔꯦ꯫ ꯃꯦꯂꯩ ꯃꯄꯨꯔꯣꯏꯕꯅ ꯆꯪꯈꯤꯕꯗꯨꯕꯨ ꯅꯣꯛꯃꯤ ꯅꯣꯛꯃꯤ ꯅꯨꯡꯁꯤꯕ ꯃꯤꯠꯌꯦꯡ ꯌꯦꯡꯈꯤ꯫ ꯁꯅꯥꯃꯛꯀꯤ ꯊꯦꯃꯨꯡꯗꯤ ꯆꯪꯈ꯭ꯔꯦ ꯍꯥꯏꯔꯒ ꯈ꯭ꯔꯣꯛ ꯈ꯭ꯔꯣꯛ ꯅꯥꯈꯣꯛꯉꯩ ꯇꯨꯝꯊꯈ꯭ꯔꯕ ꯑꯣꯏꯔꯦ꯫ ꯄꯨꯡꯈꯥꯏꯃꯨꯛꯀꯤ ꯃꯇꯨꯡꯗ ꯃꯦꯂꯩ ꯃꯍꯥꯛꯅ ꯂꯩꯕꯥꯛ ꯇꯧꯈꯤꯕ ꯌꯣꯠꯄꯥꯛ ꯑꯗꯨ ꯂꯦꯡꯕꯥꯟꯅꯅ ꯅꯤꯄꯥꯒꯤ ꯃꯑꯣꯡ ꯃꯇꯧꯒꯨꯝꯅ ꯆꯪꯉꯛꯂꯤ꯫ ꯁꯪ ꯑꯗꯨꯒꯤ ꯃꯆꯤ ꯑꯃꯗ ꯌꯣꯠꯄꯥꯛꯇꯨ ꯊꯝꯃꯤ꯫ ꯂꯩꯔꯔꯤꯕ ꯑꯋꯥꯊꯕꯤ ꯑꯃꯨꯟꯕꯗꯨ ꯃꯍꯥꯛꯅ ꯈꯨꯗꯛ ꯑꯗꯨꯗ ꯈꯣꯛꯂꯤ, ꯃꯁꯨꯡ ꯃꯁꯨꯡ ꯇꯥꯅ꯫ ꯈꯣꯛꯄ ꯂꯣꯏꯔꯦ ꯍꯥꯏꯔꯒ ꯄꯨꯔꯣꯏꯕꯕꯨ ꯃꯁꯥ ꯅꯣꯝꯅ ꯍꯧꯗꯣꯛꯏ꯫ ꯊꯦꯃꯨꯡ ꯃꯍꯥꯛ ꯑꯐꯤꯡ ꯑꯐꯥꯏ ꯑꯣꯏꯅ ꯍꯧꯒꯠꯂꯛꯂꯤ꯫ ꯍꯦꯛ ꯍꯧꯒꯠꯂꯛꯄꯒ ꯃꯍꯥꯛꯀꯤ ꯅꯨꯄꯤ ꯎꯕꯗꯨꯗ ꯈꯪꯄ꯭ꯔꯦꯛ ꯈꯪꯕꯅꯤ꯫ ꯃꯦꯂꯩ ꯃꯁꯝ ꯃꯔꯨꯒ ꯐꯥꯔꯤ ꯐꯥꯔꯤ, ꯃꯃꯥꯏꯒ ꯍꯨꯃꯥꯡ ꯏꯇꯥ ꯇꯥꯅ ꯑꯋꯥꯊꯕꯤ ꯂꯥꯟꯁꯤꯜꯂꯛꯄꯗꯨꯗ, "ꯀꯔꯤꯅꯣ ꯅꯤꯄꯥ, ꯑꯩꯕꯨ ꯎꯕꯗ ꯈꯪꯂꯤꯕꯗꯨꯕꯣ?" "ꯑꯩꯗꯤ ꯃꯪ ꯅꯨꯡꯉꯥꯏꯇꯕ ꯑꯃꯈꯛ ꯃꯪꯂꯨꯔꯦꯗꯅ꯫ ꯅꯪꯕꯨ ꯁꯨꯡꯄꯣ ꯄꯣꯊꯥꯗꯕꯤꯗ ꯂꯩꯕꯥꯛ ꯇꯧꯔꯨꯔꯕ꯭ꯔꯅꯦ? ꯅꯃꯥꯏꯗꯣ ꯍꯨꯃꯥꯡ ꯉꯥꯛꯇ ꯉꯥꯏꯔꯤ꯫ ꯁꯦ, ꯅꯁꯝꯗꯣ ꯑꯃꯨꯛꯇ ꯅꯥꯟꯊꯕꯤꯒꯦ, ꯑꯋꯥꯊꯕꯤꯒ ꯂꯥꯏꯔꯤ꯫" ꯊꯦꯃꯨꯡꯅ ꯃꯦꯂꯩꯒꯤ ꯃꯁꯝ ꯃꯎꯗꯨ ꯅꯥꯟꯊꯕꯤꯔꯒ ꯃꯍꯥꯛꯀꯤ ꯈꯨꯗꯩ ꯃꯆꯤꯗꯨꯅ ꯐꯠ ꯁꯤꯠ ꯅꯥꯟꯅ ꯇꯩꯊꯣꯛꯂꯦꯗꯣ ꯃꯦꯂꯩꯒꯤ ꯃꯃꯥꯏꯗ ꯀꯥꯔꯤꯕ ꯍꯨꯃꯥꯡꯁꯤꯡ ꯑꯗꯨ꯫ "ꯃꯦꯂꯩ, ꯅꯪꯕꯨ ꯌꯥꯝꯅ ꯋꯥꯔꯕ꯭ꯔꯥꯅꯦ? ꯑꯩꯒꯤ ꯐꯝꯗꯗꯤ ꯅꯍꯥꯛꯁꯦ ꯇꯥꯡꯅ ꯐꯪꯖꯕ ꯁꯅꯥ ꯇꯣꯝꯊꯤꯜꯒꯨꯝꯕꯅꯤ꯫ ꯅꯪꯕꯨ ꯈꯖꯤꯛꯇ ꯐꯥꯎꯕ ꯑꯁꯣꯏ ꯑꯉꯥꯝꯗꯤ ꯌꯥꯎꯍꯟꯅꯤꯡꯗꯦ ꯃꯦꯂꯩ꯫ ꯅꯪꯕꯨ ꯀꯌꯥꯝ ꯇꯧꯔꯨꯔꯒꯦ ꯍꯥꯏꯕꯅꯤꯗ ꯂꯩꯕꯥꯛꯇꯣ? ꯏꯪꯈꯣꯜ ꯑꯁꯤ ꯑꯁꯨꯛꯀꯤ ꯃꯇꯤꯛ ꯆꯥꯎ, ꯇꯪꯈꯥꯏ ꯑꯁꯤꯇꯃꯛ ꯇꯧꯔꯒ ꯊꯥꯔꯕꯁꯤꯁꯨ ꯌꯥꯔꯕꯅꯤ꯫ ꯀꯔꯤ ꯍꯦꯟꯅ ꯑꯇꯣꯞꯄ ꯊꯥꯗ꯭ꯔꯕꯁꯨ꯫ ꯑꯗꯨꯕꯨ ꯌꯨꯝꯗ ꯑꯁꯨꯃꯛ ꯑꯍꯥꯡꯕ ꯃꯇꯝꯗ ꯂꯩꯒꯗꯕꯒꯤ ꯁꯔꯨꯛꯄꯨꯗꯤ ꯊꯥꯔꯨꯁꯤ ꯍꯥꯏꯗꯅ ꯅꯪꯅ ꯇꯛꯃꯟꯕꯗꯒꯤ ꯂꯥꯛꯂꯤꯕꯁꯤ꯫ ꯅꯪꯕꯨ ꯀꯌꯥꯝ ꯍꯦꯟꯖꯟꯅ ꯇꯧꯔꯨꯔꯒꯦ ꯍꯥꯏꯕꯅꯤꯗ?" "ꯑꯁ, ꯀꯩꯁꯨ ꯌꯥꯝꯅ ꯇꯧꯗꯦꯕ꯫ ꯑꯗꯣ ꯊꯣꯛꯑꯒ ꯑꯣꯏꯅ ꯌꯦꯡꯉꯨꯔꯣ꯫ ꯑꯉꯛꯄ ꯑꯃꯗꯤ ꯑꯣꯏꯗꯧꯔꯤꯕꯅꯤꯀꯣ ꯅꯤꯄꯥ ꯅꯪ꯫ ꯅꯤꯄꯥ ꯃꯥꯟꯖꯗꯦꯀꯣ, ꯇꯨꯁꯣꯟ ꯃꯥꯟꯁꯣꯜꯂꯤ꯫" "ꯍꯣꯏꯅꯦ, ꯅꯪꯅ ꯀꯌꯥꯝ ꯌꯥꯝꯅ ꯇꯧꯒꯦ ꯍꯥꯏꯕꯗꯨ ꯌꯦꯡꯒꯦꯅꯦ꯫" ꯐꯨꯛ ꯍꯧꯒꯠꯂꯤ ꯃꯄꯥꯟ ꯊꯣꯛꯈꯤꯒꯗꯕꯒꯤ ꯁꯪꯇꯞꯇꯨꯗꯒꯤ ꯃꯦꯂꯩꯅ꯫ "ꯉꯥꯏꯈꯣ ꯅꯤꯄꯥ, ꯑꯋꯥꯊꯕꯤ ꯑꯀꯣꯛꯄꯁꯦ ꯃꯁꯤ ꯑꯃꯇꯪꯗꯤ ꯄꯥꯏꯈꯣꯗꯅ꯫ ꯍꯣꯏꯅꯦ, ꯀꯥꯎꯕꯨ ꯀꯥꯎꯏꯅꯦ꯫ ꯍꯧꯔꯒꯅꯤꯗ꯫ ꯄꯤꯔꯣꯁꯦ ꯃꯁꯨꯡ ꯑꯆꯧꯕꯗꯣ꯫" ꯃꯗꯨ ꯄꯥꯏꯔꯒ ꯁꯪꯇꯞ ꯑꯗꯨꯒꯤ ꯃꯄꯥꯜꯗ ꯊꯣꯛꯂꯨꯕꯗ, ꯑꯋꯥꯊꯕꯤꯗꯨ ꯆꯥꯅ ꯆꯥꯅ ꯌꯦꯡꯂꯨꯕꯗ ꯑꯉꯛꯄꯅ ꯈꯝ ꯊꯦꯡꯈ꯭ꯔꯦ꯫ ꯏꯪꯈꯣꯜ ꯇꯪꯈꯥꯏ ꯑꯗꯨꯛ ꯌꯥꯝꯅ ꯆꯥꯎꯔꯕꯗꯨꯕꯨ ꯂꯣꯏꯅꯃꯛ ꯇꯧꯊꯣꯛꯂꯒ ꯂꯩꯔꯝꯃꯤ꯫ "ꯍꯩꯃꯥ, ꯀꯔꯤ ꯃꯇꯧꯅꯣ ꯑꯩꯅ ꯎꯔꯤꯕꯁꯤꯗꯤ? ꯅꯤꯄꯤ, ꯅꯤꯄꯤ, ꯅꯪꯕꯨ ꯑꯃꯨꯛꯇ ꯊꯣꯛꯂꯛꯎꯅꯦ꯫ ꯀꯔꯤꯅꯣ, ꯇꯁꯦꯡꯅ ꯏꯪꯈꯣꯜ ꯇꯪꯈꯥꯏꯁꯤꯕꯨ ꯅꯪꯅ ꯂꯣꯏꯅ ꯇꯧꯔꯕ꯭ꯔꯅꯦ?" "ꯍꯣ, ꯅꯅꯥꯏ ꯅꯨꯄꯤꯅ ꯇꯧꯖꯔꯕꯅꯦ꯫ ꯌꯦꯡꯉꯨ, ꯇꯧꯗꯕ ꯃꯆꯦꯠ ꯑꯃ ꯐꯥꯎꯕ ꯂꯩꯔꯔꯣꯏ꯫ ꯃꯁꯤꯒꯤ ꯑꯦꯟꯁꯥꯡ ꯅꯥꯄꯤꯁꯤꯁꯨꯅꯦ, ꯅꯅꯥꯏ ꯅꯨꯄꯤꯅ ꯍꯌꯦꯡ ꯊꯥꯖꯔꯒꯗꯕꯅꯤ꯫" ꯊꯣꯔꯛꯂꯒ ꯃꯃꯣꯟ ꯃꯤꯅꯣꯛ ꯇꯝꯂꯒ ꯃꯄꯨꯔꯣꯏꯕꯅ ꯉꯥꯡꯂꯤ꯫ ꯉꯛꯄꯅ ꯂꯣꯏꯈ꯭ꯔꯦ꯫ ꯃꯥꯒꯤ ꯂꯣꯏꯅꯕꯤ ꯑꯁꯤꯒꯤ ꯑꯁꯨꯛ ꯇꯧꯕ ꯉꯝꯕ ꯃꯍꯥꯛ ꯃꯃꯥꯡꯒꯤ ꯃꯇꯝꯗ ꯑꯃꯨꯛꯇ ꯈꯪꯈꯤꯗꯕꯅꯤ꯫ "ꯍꯥꯏ ꯅꯨꯄꯤ ꯅꯪꯕꯣ, ꯂꯥꯏꯔꯦꯝꯕꯤꯅ ꯑꯣꯜꯂꯛꯄ꯭ꯔꯅꯦ ꯅꯪꯕꯣ? ꯑꯁꯨꯛ ꯌꯥꯝꯅ ꯆꯥꯎꯅ ꯍꯤꯡꯒꯣꯜꯁꯤꯕꯨ ꯇꯪꯈꯥꯏ ꯑꯃ ꯇꯧꯔꯕ?" ꯍꯌꯨꯝ ꯍꯌꯨꯝ ꯍꯥꯏꯗꯨꯅ ꯃꯆꯤꯜ ꯑꯗꯨꯗ ꯁꯣꯟꯅ ꯇꯄꯪ ꯇꯄꯪꯕ ꯊꯦꯃꯨꯡ ꯑꯗꯣ ꯇꯧꯔꯤꯕꯗꯨꯒꯤ ꯃꯔꯛꯇ ꯁꯪꯂꯦ ꯍꯥꯏꯔꯒ ꯌꯦꯡꯂꯤ꯫ ꯃꯦꯂꯩ ꯃꯥꯏꯊꯣꯡ ꯑꯗꯣ ꯅꯣꯛꯃꯤ ꯅꯣꯛꯃꯤ ꯃꯄꯨꯔꯣꯏꯕꯁꯤꯕꯨ ꯌꯦꯡꯖꯔꯒ ꯃꯍꯥꯛ ꯋꯥꯈꯜꯗ ꯈꯜꯂꯤ, "ꯅꯪꯅꯗꯤ ꯈꯪꯗ꯭ꯔꯤꯕ ꯑꯩꯁꯤ ꯀꯅꯥꯅꯣ ꯍꯥꯏꯕ꯫ ꯑꯩꯁꯤ ꯑꯆꯝꯕ ꯑꯃ ꯅꯠꯇꯦ ꯍꯥꯏꯕ ꯅꯪꯅ ꯈꯪꯗꯦ꯫ ꯑꯩꯒꯤ ꯍꯧꯈ꯭ꯔꯕ ꯄꯨꯟꯁꯤ ꯋꯥꯔꯤ ꯄꯨꯝꯅꯃꯛ ꯑꯩꯅ ꯍꯧꯖꯤꯛꯇꯤ ꯅꯤꯡꯁꯤꯡꯂꯛꯂꯤ꯫ ꯅꯪꯁꯨ ꯅꯣꯡꯃ ꯅꯠꯇ꯭ꯔꯒ ꯅꯣꯡꯃꯗꯤ ꯁꯣꯏꯗꯅ ꯈꯪꯂꯛꯀꯅꯤ꯫ ꯑꯗꯨꯕꯨ ꯄꯨꯟꯁꯤꯗ ꯑꯃꯨꯛ ꯐꯥꯎꯕ ꯑꯁꯦꯡꯕ ꯅꯨꯡꯁꯤꯕ ꯈꯪꯂꯛꯇ꯭ꯔꯤꯕ ꯑꯩ, ꯅꯪꯕꯨ ꯊꯦꯡꯅꯔꯨꯕ ꯃꯤꯀꯨꯞꯇꯒꯤ ꯑꯩꯅ ꯅꯪꯕꯨ ꯀꯌꯥꯒꯤ ꯃꯇꯤꯛ ꯅꯨꯡꯁꯤꯕ꯫ ꯑꯩꯒꯤ ꯏꯇꯤꯛ ꯏꯌꯥꯏꯁꯤꯅ ꯃꯔꯝ ꯑꯣꯏꯔꯒ ꯅꯪꯕꯨ ꯑꯩꯒꯤ ꯏꯐꯝꯗꯒꯤ ꯃꯥꯡꯈꯤꯒꯗ꯭ꯔꯥ ꯍꯥꯏꯗꯨꯅ ꯑꯩꯅ ꯃꯤꯄꯥꯏꯖꯔꯤꯕꯁꯦ ꯅꯪꯅꯗꯤ ꯈꯪꯕꯤꯗꯦꯀꯣ꯫" ꯃꯦꯂꯩ ꯃꯆꯤꯜꯗ ꯁꯨꯝꯅ ꯁꯣꯜꯂꯤ꯫ ꯍꯨꯃꯥꯡ ꯑꯅꯞꯄꯤ ꯀꯥꯉꯩ ꯀꯣꯏꯆꯦꯟ ꯆꯦꯜꯂꯒ ꯌꯦꯡꯂꯨꯔꯒ ꯆꯪꯉꯛꯏꯗꯣ ꯊꯦꯝꯕꯨꯡꯗꯣ꯫ "ꯅꯤꯄꯤ, ꯑꯁ, ꯑꯣꯟꯊꯣꯛꯅ ꯉꯛꯄꯅꯤ꯫ ꯂꯥꯛꯑꯣ, ꯌꯨꯝꯗ ꯀꯥꯔꯁꯤ ꯂꯥꯛꯑꯣ꯫" ꯃꯦꯂꯩꯒꯤ ꯃꯈꯨꯠ ꯑꯗꯨ ꯇꯥꯞ ꯄꯥꯏꯔꯒ ꯌꯨꯝ ꯇꯝꯅ ꯆꯤꯡꯂꯒ ꯆꯠꯈꯤ꯫ ꯃꯦꯂꯩꯁꯨ, "ꯅꯤꯄꯥ ꯅꯪꯕꯨ ꯉꯥꯏꯈꯣ, ꯅꯤꯄꯥ ꯅꯪꯕꯨ ꯉꯥꯏꯈꯣ" ꯍꯥꯏꯗꯨꯅ ꯍꯥꯏꯔꯤ꯫ ꯑꯗꯨꯃꯛ ꯑꯅꯤꯗꯣ ꯌꯨꯝ ꯇꯝꯅ ꯆꯦꯟꯈ꯭ꯔꯦ꯫ ꯃꯇꯝꯗꯤ ꯂꯦꯞꯄ ꯂꯩꯇꯅ ꯍꯧꯖꯤꯟꯈꯤꯕꯅ ꯍꯧꯖꯤꯛꯇꯤ ꯅꯨꯃꯤꯗꯥꯡꯒꯤ ꯃꯇꯝ ꯍꯥꯏꯕꯗꯨ ꯑꯣꯏꯔꯛꯂꯤ꯫ ꯃꯦꯂꯩꯅ, "ꯏꯃꯥ, ꯉꯁꯤꯗꯤ ꯀꯔꯤ ꯑꯦꯟꯁꯥꯡ ꯊꯣꯡꯁꯤꯒꯦ?" ꯊꯦꯝꯕꯨꯡꯅ ꯐꯨꯡꯒꯥꯗꯨꯗ ꯃꯁꯥꯗꯣ ꯈ꯭ꯋꯥꯡ ꯅꯥꯏ ꯍꯥꯏꯗꯨꯅ ꯃꯩ ꯌꯥꯏꯔꯤꯕꯗꯨꯗ ꯈꯨꯝꯃꯛꯏ, "ꯏꯃꯥꯗ ꯍꯪꯂꯨꯔꯅꯨ꯫ ꯉꯁꯤꯒꯤꯗꯤꯅꯦ ꯃꯦꯂꯩ, ꯑꯩꯗꯤ ꯌꯦꯟ ꯊꯣꯡꯕ ꯑꯗꯨꯝ ꯆꯥꯅꯤꯡꯉꯤꯗ꯫" ꯃꯃꯥꯗꯨꯅ ꯄꯥꯏꯔꯞ ꯌꯦꯡꯉꯛꯏ, "ꯏꯃꯥ, "ꯁꯟ ꯊꯣꯡꯕ ꯍꯥꯏꯕ ꯅꯠꯇꯤꯌꯦ, ꯌꯦꯟ ꯊꯣꯡꯕ ꯍꯥꯏꯕꯅꯤ꯫ ꯌꯦꯟꯗꯤ ꯏꯃꯥꯍꯣꯏꯁꯨ ꯂꯣꯏꯅ ꯆꯥꯔꯤꯕꯗꯨꯗꯤ, ꯁꯟꯕꯧ ꯆꯥꯕꯤꯗꯕꯒꯤ ꯋꯥꯅꯤ ꯀꯩꯅꯣ꯫" "ꯑꯣ, ꯐꯔꯦ, ꯐꯔꯦ꯫ ꯏꯕꯦꯝꯃ, ꯀꯗꯥꯏꯗꯒꯤ ꯌꯦꯟꯅꯣ ꯅꯄꯨꯔꯣꯏꯕꯁꯤꯅ ꯍꯥꯏꯔꯤꯕꯁꯤꯕꯣ? ꯑꯩꯈꯣꯏꯒꯤ ꯌꯦꯟꯕꯥ ꯂꯥꯕ ꯑꯅꯤ ꯑꯍꯨꯝ ꯂꯩꯔꯤꯕꯗꯨꯗꯒꯤ ꯑꯃ ꯀꯣꯛ ꯍꯥꯠꯂꯁꯤ꯫ ꯅꯪ ꯍꯥꯠꯂꯨꯔꯣ ꯆꯠꯂꯣ ꯏꯕꯨꯡꯉꯣ꯫" ꯃꯦꯂꯩꯅ, "ꯌꯥꯔꯅꯤ ꯏꯃꯥ, ꯃꯈ꯭ꯋꯥꯡ ꯅꯥꯔꯤꯕꯁꯤ ꯉꯥꯏꯍꯥꯛ ꯌꯥꯏꯖꯔꯁꯅꯨ꯫ ꯑꯩ ꯑꯗꯨꯝ ꯌꯦꯟꯗꯣ ꯍꯥꯠꯂꯨꯔꯒꯦ꯫ ꯏꯕꯦꯝꯃ ꯅꯪꯕꯣ, ꯅꯁꯥꯗꯨꯕꯨ?" "ꯌꯥꯅꯤꯗ ꯏꯃꯥ, ꯀꯩꯔꯩ ꯌꯦꯟ ꯍꯥꯠꯄꯕꯨ ꯀꯌꯥꯃꯨꯛ ꯀꯨꯏꯔꯨꯅꯤꯒꯦ? ꯑꯩꯗꯤ ꯃꯊꯥꯏ ꯊꯥꯏꯅꯗꯒꯤ ꯑꯗꯨꯃꯛ ꯇꯧꯔꯛꯏ꯫" "ꯀꯩꯅꯣꯅꯦ ꯃꯥꯕꯣ? ꯅꯪꯕꯨ ꯃꯊꯥꯏ ꯊꯥꯏꯅ ꯌꯦꯟ ꯍꯥꯠꯂꯛꯄ꯭ꯔꯅꯦ?" "ꯍꯣꯏ ꯏꯃꯥ꯫" ꯐꯨꯛ ꯍꯧꯒꯠꯈ꯭ꯔꯦ꯫ ꯉꯛꯂꯒ ꯂꯩꯍꯧꯏ꯫ ꯃꯊꯥꯏ ꯊꯥꯏꯅ ꯌꯦꯟ ꯍꯥꯠꯂꯛꯑꯦ ꯍꯥꯏꯔꯤꯕꯁꯤꯕꯨ ꯍꯧꯈ꯭ꯔꯕ ꯑꯣꯏꯈ꯭ꯔꯕ ꯋꯥꯔꯤ ꯄꯨꯝꯅꯃꯛ ꯃꯦꯂꯩ ꯀꯥꯎꯈ꯭ꯔꯦ ꯍꯥꯏꯗꯨꯅ ꯍꯥꯏꯈ꯭ꯔꯤꯕꯗꯣ ꯍꯧꯖꯤꯛꯇꯅ ꯅꯍꯥꯟꯋꯥꯏꯗꯒꯤ ꯌꯦꯟ ꯍꯥꯠꯂꯛꯂꯦ ꯍꯥꯏꯔꯛꯄꯗꯨꯗ ꯉꯛꯂꯦ ꯇꯥꯃꯣꯕꯤꯗꯤ꯫ ꯌꯥꯆꯪꯂꯛꯄ ꯃꯇꯝ ꯑꯗꯨꯗ ꯌꯦꯅꯈꯥ ꯑꯁꯨꯝꯅ ꯆꯪꯈꯤ꯫ ꯀꯥꯏꯔꯩ ꯌꯦꯟꯁꯨ ꯀ꯭ꯔꯣꯛ ꯀ꯭ꯔꯣꯛ ꯍꯥꯏꯗꯨꯅ ꯈꯣꯡꯕꯒꯤ ꯃꯈꯣꯜ ꯇꯥꯈꯤ꯫ ꯉꯥꯏꯍꯥꯛꯀꯤ ꯃꯇꯨꯡꯗ ꯄꯣꯂꯥꯡ ꯑꯃꯃꯨꯛ ꯂꯧꯕ ꯆꯪꯉꯛꯏ ꯏꯃꯨꯡꯗꯒꯤ꯫ ꯄꯣꯂꯥꯡꯗꯨ ꯄꯨꯊꯣꯛꯈ꯭ꯔꯦ꯫ ꯁꯥꯗꯟ ꯊꯥꯡꯁꯨ ꯄꯨꯊꯣꯛꯈ꯭ꯔꯦ꯫ ꯃꯃꯧ ꯅꯨꯄꯤꯒꯤ ꯃꯑꯣꯡ ꯑꯗꯨꯗ ꯀꯥ ꯍꯦꯟꯅꯗꯤ ꯈꯟꯖꯤꯜꯂꯨꯗꯦ꯫ ꯑꯗꯨꯒ ꯃꯤꯠꯀꯨꯞ ꯈꯔ ꯂꯩꯔꯤ ꯍꯥꯏꯔꯒ ꯐꯖꯅ ꯁꯦꯝꯂꯕ ꯌꯦꯟꯒꯤ ꯁꯥꯗꯣꯡꯅꯤ ꯍꯥꯏꯗꯨꯅ ꯄꯨꯁꯤꯜꯂꯛꯏ꯫ "ꯏꯃꯥ, ꯑꯩꯅꯁꯨ ꯁꯦꯝꯃꯛꯑꯕꯅꯤ꯫ ꯑꯗꯨꯒꯅꯤ ꯏꯃꯥ, ꯃꯈꯣꯡꯒꯨꯝꯕ ꯃꯀꯣꯛꯀꯨꯝꯕꯗꯤ ꯏꯃꯨꯡꯁꯤꯒꯤ ꯃꯤꯅꯁꯨ ꯑꯃꯠꯇ ꯆꯥꯟꯅꯗꯦ ꯍꯥꯏꯗꯨꯅ ꯑꯩꯗꯤ ꯂꯣꯏꯅꯃꯛ ꯂꯪꯊꯣꯛꯂꯝꯂꯕꯅꯤ ꯃꯅꯤꯡꯒꯤ ꯂꯨꯈꯥꯀꯣꯝꯗꯨꯗ꯫" "ꯑꯣ, ꯐꯔꯦ, ꯐꯔꯦ ꯏꯕꯦꯝꯃ, ꯃꯈꯣꯡꯒ ꯃꯀꯣꯛꯀ ꯑꯇꯩ ꯃꯊꯤꯕꯣꯡ ꯃꯔꯤꯜꯁꯨ ꯂꯣꯏ ꯂꯪꯊꯣꯛꯂꯝꯂꯕ ꯅꯠꯇ꯭ꯔꯣ?" "ꯂꯪꯊꯣꯛꯂꯝꯂꯦ ꯏꯃꯥ꯫" "ꯀꯔꯤꯅꯣ ꯅꯨꯄꯤ ꯅꯪꯅ ꯍꯥꯏꯔꯤꯕꯗꯨꯕꯣ? ꯑꯩꯗꯤ ꯃꯈꯣꯡꯗꯣ ꯌꯥꯝꯅ ꯍꯥꯎꯅ ꯆꯥꯏꯁꯦ ꯅꯪ ꯈꯪꯂꯤꯕ ꯅꯠꯇ꯭ꯔꯣ? ꯀꯔꯤꯒꯤꯅꯣ ꯅꯪꯅ ꯑꯃꯨꯛ ꯂꯪꯊꯣꯛꯂꯝꯂꯤꯕꯗꯨꯕꯣ?" "ꯍꯣ, ꯃꯇꯨꯡꯗ ꯆꯥꯔꯣ, ꯉꯁꯤꯗꯤ ꯊꯦꯡꯂꯦ ꯍꯥꯏꯗꯅ ꯑꯩꯅ ꯂꯪꯊꯣꯛꯂꯝꯂꯦ꯫" "ꯏꯕꯨꯡꯉꯣ, ꯅꯪꯅ ꯃꯔꯣꯜ ꯑꯃ ꯌꯨꯉꯥꯎ ꯌꯨꯊꯛꯄꯁꯦ ꯃꯉꯥꯏꯔꯦ, ꯃꯈꯣꯡ ꯆꯥꯒꯦ ꯍꯥꯏꯔꯤꯕꯗꯨꯕꯨ꯫ ꯀꯥꯟꯅꯗꯦ ꯏꯕꯦꯝꯃ, ꯂꯥꯎ, ꯆꯥꯛꯇꯣ ꯊꯣꯡꯉꯨ ꯂꯥꯎ꯫" ꯑꯁꯨꯝꯅ ꯅꯨꯃꯤꯗꯥꯡ ꯑꯁꯤꯃ ꯌꯦꯟ ꯊꯣꯡꯂꯤ ꯍꯥꯏꯗꯨꯅ ꯊꯣꯡꯂꯝꯃꯤ꯫ ꯇꯁꯦꯡꯅ ꯃꯁꯤꯕꯨ ꯌꯦꯟ ꯑꯣꯏꯔꯤꯕ꯭ꯔꯥ? ꯅꯠꯇ꯭ꯔꯒꯅ ꯀꯔꯝꯕ ꯁꯥꯗꯣꯡ ꯑꯣꯏꯔꯤꯕꯅꯣ? ꯏꯃꯨꯡ ꯃꯅꯨꯡꯗ ꯆꯥꯔꯤꯕ ꯃꯤꯑꯣꯏ ꯄꯨꯝꯅꯃꯛ ꯍꯦꯛꯇ ꯃꯍꯥꯎ ꯑꯗꯨꯅ ꯍꯥꯎꯕꯗ ꯍꯥꯎꯕꯗ ꯃꯁꯥ ꯄꯨꯝꯅꯃꯛ ꯄꯨꯡꯁꯨꯝ ꯁꯨꯝꯈꯤ, ꯃꯈꯨꯠ ꯃꯁꯥ ꯆꯤꯈꯥꯏꯗꯤ ꯈꯛ ꯉꯥꯏꯕꯅꯤ꯫ ꯇꯣꯅꯧꯅ, "ꯏꯀꯨꯒꯤ ꯏꯕꯦꯝꯃ, ꯉꯁꯤꯒꯤ ꯀꯥꯏꯔꯤ ꯌꯦꯟ ꯈꯨꯊꯣꯡꯁꯤꯗꯤ ꯑꯣꯟꯊꯣꯛꯅ ꯍꯥꯎꯈ꯭ꯔꯦꯗ꯫ ꯏꯃꯥ ꯄꯣꯛꯉꯩ ꯁꯨꯝꯅ ꯊꯣꯡꯕ ꯆꯥꯔꯛꯇ꯭ꯔꯤꯅꯦ꯫" ꯇꯥꯃꯨꯕꯤꯅ, "ꯏꯁ, ꯅꯍꯥꯟꯋꯥꯏ ꯑꯩꯅ ꯊꯣꯡꯉꯤꯉꯩ ꯃꯇꯝꯗꯁꯨ ꯍꯥꯎꯏ ꯍꯥꯎꯏ, ꯑꯩꯉꯣꯟꯗ ꯍꯦꯟꯕ ꯃꯃꯥꯡꯗ ꯆꯥꯔꯛꯇ꯭ꯔꯤ ꯍꯥꯏꯕ꯫ ꯅꯃꯧ ꯅꯨꯄꯤꯅ ꯊꯣꯡꯕ ꯃꯇꯝꯁꯤꯗꯅ, ꯀꯅꯥꯝꯇꯁꯨ ꯃꯃꯧ ꯅꯨꯄꯤ ꯑꯁꯤꯅ ꯊꯣꯡꯕ ꯍꯩꯕꯁꯤꯒꯨꯝ ꯍꯩꯇꯦꯗꯅ ꯍꯥꯏꯕ ꯁꯥꯔꯤ꯫ ꯅꯪꯒꯤꯁꯤꯕꯨ ꯑꯩ ꯅꯣꯛꯅꯔꯤꯕ꯭ꯔꯣ ꯅꯤꯄꯥ?" "ꯅꯠꯇꯦꯗ, ꯏꯃꯧ ꯅꯨꯄꯤꯅꯁꯨ ꯃꯃꯥꯡꯒꯤ ꯃꯇꯝꯗ ꯊꯣꯡꯗꯨꯅ ꯄꯤꯖꯈꯤꯕ ꯀꯌꯥꯗꯣ, ꯃꯗꯨꯗꯒꯤ ꯉꯁꯤ ꯏꯃꯧ ꯅꯨꯄꯤꯅ ꯊꯣꯡꯂꯤꯕꯁꯤꯅ ꯍꯦꯜꯂꯦ ꯍꯥꯏꯕꯅꯤꯗ, ꯅꯨꯄꯤ ꯅꯪꯅ ꯃꯔꯣꯜ ꯑꯃ꯫" ꯃꯦꯂꯩ ꯑꯃꯗꯤ ꯊꯦꯝꯕꯨꯡꯗꯣ ꯌꯦꯡꯅꯔꯒ ꯅꯣꯛꯅꯔꯤ, ꯃꯃꯥꯅ ꯐꯥꯒꯤ ꯑꯣꯏ ꯀꯩ ꯑꯣꯏ ꯇꯧꯅꯕꯗꯨꯗ꯫ ꯃꯇꯝ ꯑꯁꯤꯗ ꯃꯈꯣꯏꯒꯤ ꯌꯨꯝꯒꯤ ꯃꯄꯥꯜꯗꯅꯤ꯫ ꯃꯈꯣꯏꯒꯤ ꯌꯨꯝꯒꯤ ꯁꯥꯏꯖꯤꯜ ꯑꯗꯨꯗ ꯃꯨꯁꯤꯟ ꯃꯨꯔꯕ ꯅꯤꯄꯥꯔ ꯅꯨꯄꯤꯔ ꯈꯪꯗꯕ ꯐꯤꯕꯝ ꯑꯃ ꯇꯣꯡꯂꯒ ꯅꯞꯄꯒ ꯂꯩꯔꯤ꯫ ꯇꯁꯦꯡꯅ ꯍꯥꯏꯔꯕꯗꯤ ꯃꯈꯣꯏꯒꯤ ꯌꯨꯝ ꯑꯁꯤ ꯌꯨꯝꯂꯥꯏ ꯑꯣꯏꯕ ꯃꯍꯥꯛꯁꯨ ꯂꯩꯇꯕ ꯀꯨꯏꯈ꯭ꯔꯕꯅꯤ꯫ ꯅꯨꯄꯤ ꯑꯁꯤꯅ ꯌꯨꯝ ꯑꯁꯤꯗ ꯆꯪꯂꯛꯄꯗꯨꯗꯒꯤ ꯊꯣꯛꯈ꯭ꯔꯕꯅꯤ ꯌꯨꯝꯂꯥꯏ ꯑꯣꯏꯕꯗꯤ꯫ ꯌꯨꯝ ꯑꯁꯤꯒꯤ ꯃꯄꯥꯜꯗ ꯑꯔꯥꯞꯄ ꯃꯐꯝꯗꯒꯤ ꯀꯅꯥꯒꯨꯝꯕ ꯑꯃꯈꯛꯅꯁꯨ ꯌꯨꯝ ꯑꯁꯤꯗ ꯃꯤꯠꯌꯦꯡ ꯇꯝꯂꯛꯄꯒꯨꯝ ꯇꯧꯏ꯫ ꯃꯆꯤꯜ ꯑꯗꯨꯗꯁꯨ ꯉꯔꯪ ꯉꯔꯪ ꯉꯪꯏ꯫ ꯀꯅꯥꯅꯣ ꯃꯁꯤ? ꯃꯦꯂꯩꯅ ꯊꯥꯗꯣꯛꯄ ꯐꯠꯇ꯭ꯔꯕ ꯈꯨꯌꯨꯝꯂꯥꯏ ꯑꯃꯈꯛ꯫ ꯑꯁꯨꯝꯅ ꯅꯨꯃꯤꯠ ꯑꯁꯤꯒꯤ ꯑꯍꯤꯡꯒꯤ ꯃꯇꯝ ꯑꯗꯨ ꯑꯣꯏꯁꯤꯜꯂꯛꯂꯝꯃꯤ꯫ ꯃꯦꯂꯩ ꯉꯁꯤꯗꯤ ꯃꯃꯥꯡꯒꯤ ꯃꯇꯝꯗ ꯍꯧꯈ꯭ꯔꯕ ꯈꯨꯝꯂꯦꯟ ꯃꯪꯂꯥꯟꯆꯥ ꯑꯃꯈꯛ ꯃꯃꯪ ꯑꯣꯏꯅ ꯃꯪꯂꯛꯂꯝꯃꯤ꯫ ꯅꯨꯃꯤꯠꯇꯣ ꯃꯍꯥꯛꯀꯤ ꯃꯕꯨꯡ ꯑꯣꯏꯔꯤꯕ ꯁꯝꯖꯥꯏꯁꯨ ꯑꯌꯣꯟ ꯑꯍꯦꯠ ꯆꯜꯂꯤ ꯍꯥꯏꯗꯅ ꯂꯩꯔꯤꯕ ꯃꯇꯝꯅꯤ꯫ ꯁꯥꯟꯊꯂꯦꯝꯕꯤ ꯃꯍꯥꯛꯀꯤ ꯇꯧꯒꯗꯕ ꯂꯥꯏꯊꯧꯁꯤꯡ ꯑꯗꯨ ꯃꯊꯪ ꯃꯊꯪ ꯑꯍꯤꯡꯒꯤ ꯃꯇꯝꯗꯨꯗ ꯇꯧꯔꯤ꯫ ꯃꯥꯒꯤ ꯇꯨꯝꯐꯝ ꯀꯥꯗꯨꯒꯤ ꯃꯌꯥꯏꯗ ꯐꯝꯂꯤ ꯍꯥꯏꯔꯒ ꯃꯁꯥꯁꯤꯅ ꯃꯂꯪ ꯄꯥꯜ ꯑꯗꯨꯗ ꯇꯥꯎꯅ ꯂꯩꯔꯤ꯫ ꯃꯆꯤꯜ ꯑꯗꯨꯗꯁꯨ ꯀꯔꯤꯒꯨꯝꯕ ꯋꯥꯍꯩ ꯀꯌꯥ ꯁꯣꯜꯂꯤ꯫ ꯇꯁꯦꯡꯅ ꯃꯦꯂꯩ ꯑꯁꯤ ꯇꯥꯏꯕꯪ ꯃꯤꯗ ꯐꯠꯇꯕ ꯃꯍꯩ ꯂꯥꯏ ꯇꯤꯟ ꯁꯥꯟꯅꯕ ꯃꯤꯁꯛ ꯑꯃꯔꯥ? ꯅꯠꯇ꯭ꯔꯒ ꯃꯍꯥꯛꯁꯤ ꯑꯁꯦꯡꯕꯗ ꯀꯅꯥꯕꯨ ꯑꯣꯏꯔꯤꯒꯕ? ꯃꯆꯤꯜ ꯑꯗꯨꯗ ꯉꯔꯪ ꯉꯔꯪ ꯉꯪꯅ ꯃꯦꯂꯩ ꯁꯥꯟꯅꯔꯤ꯫ ꯃꯍꯥꯛꯅ ꯑꯁꯨꯝꯅ ꯂꯥꯏ ꯇꯤꯟ ꯁꯥꯟꯅꯔꯛꯄ ꯃꯇꯝꯗ ꯈꯨꯜ ꯑꯁꯤꯒꯤ ꯅꯨꯡꯇꯤ ꯅꯨꯃꯤꯠꯆꯥꯒꯤ ꯑꯣꯏꯅ ꯃꯤꯑꯣꯏ ꯑꯃꯃꯝꯗꯤ ꯃꯍꯥꯛꯅ ꯈꯜꯂꯝꯃꯤ꯫ ꯉꯁꯤ ꯈꯜꯂꯤꯕꯁꯤꯅ ꯊꯣꯏꯅꯨ ꯀꯧꯕ ꯂꯨꯈ꯭ꯔꯥꯕꯤ ꯅꯨꯄꯤ ꯑꯃꯒꯤ ꯁꯛꯂꯣꯟ ꯁꯕꯥꯡ ꯃꯃꯤꯠ ꯑꯗꯨꯗ ꯎꯅ ꯊꯣꯏꯅꯨꯕꯨ ꯈꯜꯂꯝꯃꯤ꯫ ꯊꯣꯏꯅꯨꯒꯤ ꯃꯆꯥꯅꯤꯄꯥꯁꯨ ꯑꯉꯥꯡ ꯄꯤꯁꯛ ꯑꯣꯏꯅ ꯏꯀꯨꯏ ꯀꯨꯏꯗꯅ ꯃꯤꯁꯤ ꯆꯥꯗꯨꯅ ꯁꯤꯈꯤ꯫ ꯊꯣꯏꯅꯨ ꯂꯨꯈ꯭ꯔꯥꯕꯤ ꯑꯣꯏꯅ ꯃꯌꯨꯝ ꯑꯁꯤꯗ ꯃꯍꯥꯛꯀꯤ ꯃꯅꯦꯝ ꯇꯨꯁꯣꯜꯂꯕꯤꯗꯨꯒ ꯂꯩꯃꯤꯟꯅꯔꯤ꯫ ꯃꯅꯦꯝ ꯇꯨꯁꯣꯜꯂꯕꯤꯗꯣ ꯀꯐꯩ ꯀꯐꯩ ꯃꯈꯣꯡꯗꯨ ꯊꯥꯡꯅ ꯆꯥꯛꯆꯥ ꯇꯣꯛꯄꯒꯤ ꯐꯃꯨꯡꯗ ꯇꯨꯝꯕ ꯆꯪꯈꯤ꯫ ꯊꯣꯏꯅꯨꯁꯨ ꯀꯣꯜ ꯂꯤꯛ ꯋꯥꯏꯔꯝ ꯁꯤꯠ ꯅꯥꯟꯅ ꯂꯣꯏꯁꯤꯜꯂꯦ ꯍꯥꯏꯔꯒ ꯃꯍꯥꯛꯀꯤ ꯀꯥꯗ ꯇꯨꯝꯕ ꯆꯪꯂꯛꯄꯅꯤ꯫ ꯐꯃꯨꯡ ꯑꯗꯨ ꯍꯦꯛ ꯃꯣꯟꯈꯥꯡꯅꯈꯤꯕꯒ ꯈꯪꯍꯧꯗꯅ ꯈꯦ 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 ꯂꯥꯎꯕ ꯌꯥꯝꯅ ꯀꯟꯅ ꯅꯣꯛꯄ ꯃꯈꯣꯜ ꯑꯃ ꯇꯥꯔꯛꯏ꯫ ꯃꯃꯤꯠ ꯈꯪꯄꯥꯡ ꯄꯥꯡꯊꯣꯛꯂꯕ ꯃꯇꯝꯗ ꯇꯨꯁꯣꯜꯂꯕꯤ ꯃꯍꯥꯛꯀꯤ ꯃꯅꯦꯝ ꯁꯣꯜꯂꯕꯤꯗꯣ ꯃꯃꯤꯠ ꯃꯃꯥꯏ ꯉꯣꯔꯣ ꯉꯣꯔꯣ ꯑꯣꯟꯈꯠꯂꯒ ꯃꯍꯥꯛꯀꯤ ꯃꯃꯥꯡꯗ ꯃꯇꯤꯟ ꯑꯣꯔꯣ ꯑꯣꯔꯣ ꯇꯥꯈꯩ ꯅꯣꯛꯂꯒ ꯂꯦꯞꯄꯒ ꯂꯩꯔꯝꯃꯤ꯫ ꯈꯪꯍꯧꯗꯅ ꯍꯅꯨꯕꯤꯒꯤ ꯁꯛꯇꯝ ꯑꯗꯨ ꯐꯟ ꯆꯣꯡꯁꯤꯜꯂꯒ ꯃꯈꯨꯠ ꯈꯨꯗꯣꯝꯕꯤ ꯑꯅꯤꯗꯨꯅ ꯃꯃꯧ ꯂꯨꯈ꯭ꯔꯥꯕꯤ ꯊꯣꯏꯅꯨꯒꯤ ꯃꯃꯤꯠ ꯑꯅꯤꯗꯨ ꯊꯤꯟꯖꯤꯜꯂꯒ ꯈꯨꯗꯛꯇ ꯀ꯭ꯔꯣꯛ ꯂꯥꯎꯅ ꯀꯣꯊꯣꯛꯂꯝꯃꯤ꯫ ꯃꯃꯤꯠ ꯑꯅꯤꯗꯨ ꯀꯣꯊꯣꯔꯛꯂꯕꯗ ꯊꯔꯥꯛ ꯊꯔꯥꯛ ꯐꯃꯨꯡ ꯃꯣꯟ ꯃꯅꯥꯛ ꯑꯗꯨꯗ ꯌꯥꯜꯂꯒ ꯂꯩꯔꯦ꯫ ꯀꯟꯅ ꯊꯣꯏꯅꯨꯗꯨ ꯂꯥꯎꯏ꯫ ꯍꯦꯛ ꯂꯥꯎꯈꯤꯕꯒ ꯊꯣꯏꯅꯨꯒꯤ ꯃꯈꯣꯡ ꯃꯈꯨꯠ ꯄ꯭ꯔꯦꯛ ꯄ꯭ꯔꯦꯛ ꯍꯥꯏꯗꯨꯅ ꯍꯅꯨꯕꯤ ꯑꯁꯤꯅ ꯊꯨꯗꯦꯛꯂꯝꯃꯤ꯫ ꯂꯥꯏ ꯆꯪꯂꯕ ꯍꯅꯨꯕꯤꯅꯤ, ꯑꯗꯨꯅ ꯑꯁꯨꯛꯀꯤ ꯃꯇꯤꯛ ꯀꯜꯂꯤ꯫ ꯑꯁꯨꯝ ꯇꯧꯅ ꯃꯃꯧ ꯅꯨꯄꯤ ꯑꯗꯨꯕꯨ ꯇꯝꯊꯤꯅ ꯍꯥꯠꯂꯔꯕ ꯃꯇꯨꯡꯗ, ꯍꯅꯨꯕꯤꯁꯤꯁꯨ ꯃꯁꯥ ꯃꯊꯟꯇ ꯃꯐꯝ ꯑꯗꯨꯗ ꯃꯈꯨꯠ ꯃꯁꯥ ꯄ꯭ꯔꯦꯛ ꯄ꯭ꯔꯦꯛ ꯂꯩꯊꯦꯛꯂꯒ ꯃꯃꯤꯠꯀꯥꯗꯣ ꯐꯟ ꯆꯣꯡꯊꯣꯛꯂꯒ ꯄꯣꯞ ꯇꯥꯔꯒ ꯁꯤꯈꯤ꯫ ꯃꯦꯂꯩ ꯉꯁꯤꯒꯤ ꯑꯣꯏꯕ ꯊꯧꯔꯝ ꯑꯁꯤ ꯄꯥꯡꯊꯣꯛꯄ ꯍꯦꯛ ꯂꯣꯏꯕꯒ ꯃꯍꯥꯛꯀꯤ ꯃꯕꯨꯡ ꯁꯝꯖꯥꯏ ꯃꯁꯥꯗꯨ ꯌꯥꯝꯅ ꯋꯥꯅ ꯏꯔꯤꯅ ꯃꯍꯥꯛꯀꯤ ꯊꯣꯡꯖꯤꯟ ꯄꯥꯟꯗꯨꯗ ꯂꯦꯞꯂꯒ ꯃꯆꯜ ꯅꯨꯄꯤꯗꯨꯗ ꯁꯥꯎꯅ ꯌꯦꯡꯉꯒ ꯂꯩꯔꯝꯃꯤ꯫ "ꯇꯥꯆꯧ, ꯇꯥꯆꯧ, ꯀꯩꯗꯧꯕꯤꯔꯕꯒꯦ?" ꯁꯝꯖꯥꯏꯅ, "ꯁꯣꯛꯂꯛꯀꯅꯨ, ꯑꯩꯒꯤ ꯏꯁꯥꯗ ꯁꯣꯛꯂꯛꯀꯅꯨ꯫ ꯅꯪꯕꯨ ꯑꯩꯒꯤ ꯏꯆꯜ ꯁꯥꯟꯊꯂꯦꯝꯕꯤꯔꯥ?" ꯃꯦꯂꯩ ꯈꯪꯍꯧꯗꯅ ꯃꯆꯤꯜꯗ, "ꯑꯩꯒꯤ ꯃꯤꯡ ꯃꯦꯂꯩ꯫" ꯃꯆꯤꯜ ꯑꯗꯨꯗ ꯑꯗꯨꯝꯅ ꯍꯦꯛ ꯁꯣꯟꯈꯤꯕꯒ ꯇꯥꯏꯕꯪ ꯃꯪ ꯐꯥꯎꯅꯔꯛꯏ꯫ "ꯑꯩ ꯃꯦꯂꯩꯅꯤ" ꯍꯥꯏꯗꯨꯅ ꯃꯆꯤꯜꯗ ꯍꯥꯏꯗꯣꯛꯈꯤ꯫ ꯃꯥꯒꯤ ꯃꯄꯨꯔꯣꯏꯕ ꯊꯦꯃꯨꯡꯁꯨ ꯍꯧꯒꯠꯂꯛꯂꯒ, "ꯃꯦꯂꯩ, ꯑꯩꯅ ꯃꯤꯀꯞ ꯊꯣꯛꯂꯛꯄꯒ ꯇꯥꯟꯖꯥ ꯆꯥꯟꯅꯔꯨꯔꯦ꯫ ꯀꯔꯤꯅꯣ ꯅꯪꯅ ꯑꯩ ꯃꯦꯂꯩꯅꯦꯗꯅ ꯂꯥꯎꯔꯤꯕꯗꯨꯕꯣ? ꯅꯪꯕꯨ ꯀꯅꯥꯅ ꯃꯦꯂꯩ ꯅꯠꯇꯦ ꯍꯥꯏꯈ꯭ꯔꯒꯦ?" ꯃꯦꯂꯩ ꯁꯣꯔ ꯁꯥꯡꯅ ꯍꯣꯜꯂꯒ, "ꯅꯤꯄꯥ, ꯑꯩ ꯃꯪ ꯑꯣꯟꯊꯣꯛꯄ ꯑꯃ ꯃꯪꯂꯨꯔꯦꯗꯅ꯫ ꯄꯣꯊꯥꯅꯕ ꯇꯧꯔꯁꯤ꯫ ꯑꯩ ꯏꯁꯥꯁꯤ ꯌꯥꯝꯅ ꯋꯥꯔꯦ꯫" ꯊꯦꯃꯨꯡ ꯐꯃꯨꯡꯗꯨꯗꯒꯤ ꯀꯨꯝꯊꯔꯒ ꯅꯥꯀꯜꯗ ꯂꯩꯔꯤꯕ ꯄꯨꯟꯗꯨꯗꯒꯤ ꯏꯁꯤꯡ ꯀꯜꯂꯒ ꯃꯦꯂꯩꯗ ꯄꯤ꯫ "ꯑꯁꯤ ꯏꯁꯤꯡꯁꯦ ꯈꯔ ꯊꯛꯆꯤꯜꯂꯨ, ꯅꯁꯥꯗꯨ ꯈꯔ ꯏꯪꯅꯕ꯫" ꯃꯦꯂꯩ ꯏꯁꯤꯡꯗꯨ ꯊꯛꯆꯤꯜꯂꯤ, ꯑꯗꯨꯒ ꯃꯄꯨꯔꯣꯏꯕꯗ ꯅꯨꯡꯁꯤꯅ ꯌꯦꯡꯂꯒ ꯇꯨꯝꯈ꯭ꯔꯦ꯫ ꯊꯦꯃꯨꯡꯁꯨ ꯃꯥꯒꯤ ꯂꯣꯏꯅꯕꯤ ꯃꯦꯂꯩꯅ ꯇꯨꯝꯈꯤꯕꯗꯨꯕꯨ ꯌꯦꯡꯂꯒ ꯂꯩ꯫ ꯃꯊꯪꯒꯤ ꯑꯌꯨꯛ ꯌꯦꯟꯗꯥ ꯑꯉꯟꯕꯗꯅꯤ꯫ ꯀꯔꯤꯒꯨꯝꯕ ꯅꯝꯊꯤꯕ, ꯄꯨꯝꯂꯤ ꯃꯔꯤꯕ ꯃꯅꯝ ꯑꯃꯁꯨ ꯃꯈꯣꯏꯒꯤ ꯌꯨꯝ ꯑꯁꯤꯒꯤ ꯑꯀꯣꯏꯕꯗ ꯅꯝꯂꯝꯃꯤ꯫ ꯃꯦꯂꯩ ꯑꯌꯨꯛ ꯉꯟꯇꯥꯅ ꯍꯧꯒꯠꯂꯒ ꯋꯥꯏꯁꯤꯠ ꯋꯥꯏꯔꯦꯝ ꯇꯧꯔꯤ꯫ ꯃꯍꯥꯛꯇꯤ ꯃꯅꯝ ꯑꯗꯨ ꯈꯪꯗꯕꯒꯨꯝ ꯇꯧꯔꯤ꯫ ꯇꯣꯅꯧ ꯑꯃꯗꯤ ꯇꯃꯨꯕꯤ ꯍꯧꯒꯠꯂꯛꯂꯦ ꯍꯥꯏꯔꯒ ꯃꯅꯝ ꯅꯝꯊꯤꯕ ꯑꯃ ꯅꯝꯃꯤ, ꯃꯗꯨꯒꯤ ꯂꯤꯈꯨꯜ ꯌꯦꯡꯁꯤ ꯍꯥꯏꯗꯨꯅ ꯌꯦꯡꯂꯛꯄꯗ ꯃꯈꯣꯏꯒꯤ ꯌꯦꯅꯈꯥ ꯂꯨꯈꯥ ꯑꯁꯤꯗ ꯏꯈꯦꯡ ꯑꯣꯔꯣ ꯑꯣꯔꯣ ꯇꯥꯕꯒꯤ ꯃꯑꯣꯡꯗ ꯀꯌꯥ ꯑꯃꯁꯨ ꯎꯏ꯫ ꯑꯗꯨꯕꯨ ꯀꯔꯤꯒꯨꯝꯕ ꯍꯛꯆꯥꯡ ꯑꯄꯨꯛ ꯃꯁꯥ ꯑꯃꯠꯇꯗꯤ ꯊꯦꯡꯅꯔꯝꯗꯦ꯫ ꯇꯃꯨꯕꯤꯅ ꯃꯃꯧ ꯅꯨꯄꯤꯅ ꯋꯥꯏꯁꯤꯠ ꯋꯥꯏꯔꯦꯝ ꯇꯧꯔꯤꯉꯩ, "ꯏꯃꯧ ꯏꯕꯦꯝꯃ, ꯃꯦꯂꯩ, ꯑꯁꯣꯝꯗ ꯑꯝꯇ ꯂꯥꯛꯎꯅꯦ ꯅꯪꯕꯣ꯫" ꯃꯦꯂꯩ ꯌꯦꯅꯈꯥ ꯑꯗꯣꯝꯗ ꯆꯪꯉꯛꯏ꯫ "ꯏꯃꯥ, ꯀꯩꯗꯧꯔꯒꯦ? ꯅꯪꯕꯨ ꯉꯔꯥꯡ ꯀꯩꯔꯩ ꯌꯦꯟ ꯍꯥꯠꯄꯗ ꯏꯁꯤꯡꯁꯤꯕꯨ ꯏꯆꯥꯏ ꯏꯆꯥꯏ ꯆꯥꯏꯔꯒ ꯂꯩꯔꯝꯂꯤꯕꯁꯤꯕꯨ ꯌꯦꯡꯍꯧꯗ꯭ꯔꯕ꯭ꯔꯅꯦ?" ꯃꯦꯂꯩ ꯁ꯭ꯋꯥꯏ ꯂꯥꯎꯏ꯫ ꯋꯥ ꯂꯠꯂꯤ ꯂꯠꯂꯤ꯫ "ꯏꯃꯥ, ꯑꯩꯗꯤ ꯃꯝꯒ ꯃꯝꯕꯗꯨꯗ ꯎꯍꯧꯗ꯭ꯔꯦꯗꯅ, ꯅꯆꯥ ꯃꯁꯤ ꯂꯣꯏꯅꯃꯛ ꯇꯩꯊꯣꯛꯆꯔꯒꯦ꯫" "ꯏꯕꯦꯝꯃ, ꯂꯥꯏ ꯇꯤꯟ ꯐꯠꯇꯕ ꯏꯟꯒꯅꯤꯅꯦ꯫ ꯃꯅꯝꯁꯤꯁꯨ ꯅꯝꯊꯤꯈ꯭ꯔꯦ꯫ ꯌꯦꯟꯗꯨꯁꯨ ꯀꯔꯤ ꯀꯔꯤꯅꯣ ꯌꯥꯝꯅ ꯆꯥꯁꯤꯜꯂꯝꯒꯅꯤ ꯍꯤꯡꯂꯤꯉꯩꯗ꯫ ꯁꯦ, ꯁꯦ, ꯏꯃꯥꯅꯅꯦ ꯏꯁꯤꯡꯁꯤ ꯍꯩ ꯍꯩꯗꯅ ꯇꯩꯊꯣꯛꯄꯤꯔꯒꯦ꯫ ꯃꯇꯨꯡ ꯁꯨꯝꯅ ꯇꯧꯕ ꯐꯠꯇꯦꯀꯣ, ꯏꯃꯧ ꯏꯕꯦꯝꯃ꯫" "ꯍꯣꯏ ꯏꯃꯥ, ꯅꯆꯥ ꯈꯪꯖꯍꯧꯗ꯭ꯔꯦ꯫" ꯁꯨꯝꯅ ꯃꯍꯥꯛ ꯃꯃꯤꯠ ꯑꯗꯨ ꯀꯣꯔꯣ ꯀꯣꯔꯣ ꯑꯣꯜꯂꯒ ꯃꯇꯨꯡ ꯂꯩꯊꯣꯛꯂꯒ ꯇꯧꯒꯗꯕ ꯊꯕꯛ ꯑꯗꯨꯗ ꯃꯈꯥ ꯆꯠꯊꯅ ꯃꯦꯂꯩ ꯇꯧꯔꯝꯃꯤ꯫ ꯅꯨꯃꯤꯠꯁꯤꯒꯤ ꯑꯌꯨꯛ ꯆꯥꯛ ꯇꯣꯛꯂꯕ ꯃꯇꯨꯡꯗ ꯊꯦꯃꯨꯡ ꯑꯃꯗꯤ ꯃꯦꯂꯩ ꯃꯈꯣꯏꯒꯤ ꯆꯥꯎꯔꯕ ꯏꯪꯈꯣꯜ ꯑꯗꯨꯗ ꯂꯥꯛꯂꯝꯃꯤ꯫ ꯉꯁꯤꯁꯨ ꯃꯍꯩ ꯃꯔꯣꯡ ꯈꯔ ꯍꯨꯟꯕ ꯊꯥꯕ ꯍꯧꯕꯒ ꯊꯦꯃꯨꯡ ꯑꯗꯣ ꯆꯥꯛ ꯌꯥꯝꯅ ꯆꯥꯁꯤꯜꯂꯛꯄꯒꯤ ꯃꯁꯥꯗꯣ ꯇꯨꯝꯅꯤꯡꯉꯦ ꯍꯥꯏꯗꯨꯅ ꯁꯪꯇꯞ ꯑꯗꯨꯗ ꯆꯪꯂꯒ ꯉꯥꯏꯍꯥꯛ ꯄꯣꯊꯥꯈ꯭ꯔꯦ꯫ ꯑꯋꯥꯕꯗꯨ ꯀꯣꯛꯅꯅꯕ ꯇꯨꯝꯃꯤ꯫ ꯃꯍꯥꯛꯅ ꯇꯨꯝꯂꯤꯉꯩ ꯃꯤꯠꯀꯨꯞꯇꯨꯗ ꯉꯔꯥꯡꯒꯤ ꯃꯇꯧꯒꯨꯝ ꯃꯦꯂꯩꯅ ꯉꯁꯤ ꯃꯍꯩ ꯃꯔꯣꯡꯁꯤꯡꯗꯨ ꯄꯥꯛꯈ꯭ꯔꯕ ꯆꯥꯎꯈ꯭ꯔꯗꯨꯗ ꯂꯣꯏꯅꯃꯛ ꯊꯥꯕ ꯂꯣꯏꯔꯦ ꯍꯥꯏꯔꯒ ꯍꯩ ꯈꯣꯛꯂꯒ ꯆꯥꯅꯅꯕꯒꯤꯗꯃꯛ ꯃꯄꯨꯔꯣꯏꯕꯕꯨ ꯄꯨꯡꯈꯥꯏ ꯑꯃꯒꯤ ꯃꯇꯨꯡꯗ ꯍꯧꯗꯣꯛꯂꯝꯃꯤ꯫ ꯊꯦꯃꯨꯡ ꯉꯁꯤꯗꯤ ꯀꯥ ꯍꯦꯟꯅ ꯉꯛꯄꯒꯤ ꯐꯤꯕꯝ ꯑꯣꯏꯈ꯭ꯔꯦ, ꯉꯔꯥꯡ ꯃꯍꯥꯛꯀꯤ ꯂꯣꯏꯅꯕꯤꯅ ꯇꯧꯕ ꯉꯝꯈ꯭ꯔꯤꯕꯗꯨ ꯈꯪꯕꯅ꯫ "ꯏꯕꯤꯌꯥ, ꯅꯪꯁꯤ ꯌꯥꯝꯅ ꯐꯩꯀꯣ꯫ ꯀꯔꯤꯒꯤꯅꯣ ꯅꯍꯥꯛꯅ ꯑꯁꯨꯛ ꯌꯥꯝꯅ ꯊꯕꯛ ꯐꯔꯤꯕꯁꯤꯕꯣ? ꯑꯩꯒꯤ ꯅꯨꯄꯤꯒꯨꯝꯅ ꯊꯕꯛ ꯐꯕꯗꯤ ꯂꯩꯀꯥꯏ ꯈꯨꯜ ꯑꯁꯤꯗꯗꯤ ꯂꯥꯏꯔꯗꯅ ꯃꯩꯇ꯭ꯔꯕꯥꯛ ꯑꯁꯤꯗ ꯂꯩꯕꯨ ꯂꯩꯔꯝꯂꯣꯏꯅꯦ꯫ ꯑꯗꯨ ꯅꯪꯕꯨ ꯅꯁꯥꯗꯨꯕꯨ ꯋꯥꯗꯕ꯭ꯔꯥ ꯍꯥꯏꯕꯅꯤ? ꯁꯦ, ꯍꯨꯃꯥꯡꯒꯗꯣ ꯑꯃꯨꯛꯇ ꯇꯩꯊꯣꯛꯄꯤꯒꯦ꯫" "ꯍꯣ, ꯋꯥꯗꯤꯌꯦ꯫ ꯑꯩꯗꯤ ꯀꯩꯗꯧꯕꯩ ꯋꯥꯗꯣꯏꯅꯣ? ꯑꯁꯤꯈꯛ ꯇꯧꯕꯕꯣ? ꯏꯁ, ꯃꯃꯥꯡꯒꯤ ꯃꯇꯝꯗ ꯊꯕꯛ ꯌꯥꯝꯅ ꯇꯧꯔꯛꯄꯒꯁꯨ ꯁꯥꯔꯤ꯫ ꯍꯣꯏ ꯏꯕꯦꯝꯃ, ꯈꯪꯉꯦ꯫ ꯅꯪꯁꯦ ꯌꯥꯝꯅ ꯋꯥꯅ ꯃꯃꯥꯡꯒꯤ ꯃꯇꯝꯗ ꯂꯦꯜꯂꯝꯒꯅꯤ ꯍꯥꯏꯕ꯫ ꯑꯗꯣ ꯑꯩꯒꯤ ꯅꯥꯛꯇ ꯂꯩꯔꯗꯤ ꯅꯪ ꯅꯈꯨꯠꯇ ꯍꯥꯝꯂꯒ ꯄꯤꯖꯒꯗꯣꯔꯤꯕꯅꯤ꯫ ꯃꯁꯤ ꯑꯩꯒꯤ ꯂꯦꯡꯗ꯭ꯔꯕ ꯋꯥꯁꯛꯅꯤ꯫" "ꯑꯗꯨ ꯉꯥꯏꯈꯣꯅꯦ ꯃꯦꯂꯩ ꯅꯪꯕꯣ, ꯅꯣꯡꯃꯇ ꯑꯩꯒ ꯊꯕꯛ ꯁꯨꯃꯤꯟꯅꯔꯤꯉꯩ ꯃꯇꯝꯗꯗꯤ ꯑꯁꯨꯝꯅ ꯊꯨꯅ ꯊꯕꯛ ꯁꯨꯕꯗꯤ ꯊꯦꯡꯅꯗꯦ꯫ ꯑꯗꯨꯒ ꯅꯍꯥꯛꯅ ꯀꯔꯤꯅꯣ ꯍꯟꯗꯛ ꯑꯩꯅ ꯎꯗ꯭ꯔꯤꯉꯩ ꯃꯇꯝꯗ ꯊꯕꯛ ꯌꯥꯝꯅ ꯊꯨꯅ ꯁꯨꯔꯝꯂꯤꯕꯁꯤꯕꯣ?" "ꯑꯗꯨꯒꯤꯔꯣ ꯅꯤꯄꯥ, ꯅꯪꯒꯤ ꯃꯥꯡꯗ ꯁꯨꯔꯕꯗꯤ ꯑꯩꯒꯤ ꯏꯄꯨꯔꯣꯏꯕꯅ ꯑꯩꯒꯤ ꯊꯕꯛ ꯈꯨꯠꯁꯨꯁꯦ ꯌꯥꯝꯅ ꯀꯜꯂꯤ ꯈꯪꯈꯤꯗꯅ ꯃꯇꯨꯡ ꯊꯕꯛ ꯑꯃ ꯑꯣꯏꯔꯕꯁꯨ ꯑꯩꯉꯣꯟꯗ ꯁꯨ ꯍꯥꯏꯔꯒꯅꯤꯅ ꯇꯧꯕ" ꯍꯥꯏꯗꯨꯅ ꯐꯥꯛ ꯐꯥꯛ ꯅꯣꯛꯂꯤ꯫ ꯊꯦꯃꯨꯡꯁꯨ ꯏꯄꯪ ꯄꯪꯈꯩ ꯃꯍꯥꯛꯀꯤ ꯅꯨꯄꯤꯕꯨ ꯊꯕꯛ ꯌꯥꯝꯅ ꯁꯨꯔꯤ ꯍꯥꯏꯗꯨꯅ ꯊꯥꯒꯠꯆꯕꯇꯅ ꯃꯊꯧ꯫ ꯀꯔꯝ ꯇꯧꯅ ꯃꯍꯥꯛꯀꯤ ꯅꯨꯄꯤꯁꯤꯅ ꯊꯕꯛ ꯑꯁꯨꯛ ꯌꯥꯝꯅ ꯊꯨꯅ ꯁꯨꯕ ꯉꯝꯂꯤꯕꯅꯣ? ꯃꯍꯥꯛꯀꯤ ꯅꯨꯄꯤꯁꯤ ꯀꯔꯤꯅꯣ ꯀꯅꯥꯅꯣ ꯍꯥꯏꯕꯗꯤ ꯅꯣꯡꯃꯗ ꯊꯤꯖꯤꯜꯂꯒꯦ ꯍꯥꯏꯕꯒꯤ ꯋꯥꯈꯜ ꯂꯩꯇꯦ꯫ ꯑꯁꯨꯝ ꯇꯧꯅ ꯅꯨꯃꯤꯠ ꯈꯔꯅꯤ ꯑꯃꯁꯨ ꯍꯧꯖꯤꯟꯈꯤꯔꯝꯃꯤ꯫ ꯅꯣꯡꯃꯒꯤ ꯅꯨꯃꯤꯠꯅꯤ꯫ ꯃꯦꯂꯩ ꯃꯍꯥꯛꯀꯤ ꯃꯅꯦꯝꯕꯣꯛꯀ ꯅꯤꯡꯉꯥꯏ ꯁꯪꯗꯥꯅꯔꯝꯃꯤ꯫ "ꯏꯃꯧ ꯏꯕꯦꯝꯃ, ꯏꯃꯥꯅ ꯀꯌꯥꯔꯛ ꯅꯪꯉꯣꯟꯗ ꯍꯥꯏꯕ ꯅꯠꯇ꯭ꯔꯣ? ꯂꯨꯈꯥꯛ ꯆꯒꯨꯝꯁꯦ ꯑꯁꯨꯝꯅ ꯅꯨꯃꯤꯗꯥꯡꯗ ꯐꯦꯡꯕ ꯊꯣꯛꯀꯅꯨ, ꯍꯌꯦꯡ ꯑꯌꯨꯛ ꯌꯦꯟꯗꯥꯗ ꯊꯣꯛꯁꯤ ꯍꯥꯏꯗꯅ꯫ ꯅꯪꯅ ꯍꯦꯛꯇꯃꯛ ꯅꯨꯃꯤꯗꯥꯡꯗ ꯅꯊꯟ ꯅꯊꯟꯅ ꯊꯣꯛꯂꯒ ꯐꯦꯡꯂꯝꯂꯤꯕꯁꯤꯕꯨ ꯀꯔꯤꯒꯤꯅꯣ ꯍꯥꯏꯕꯅꯦ? ꯀꯤꯗꯕ꯭ꯔꯅꯦ ꯅꯪꯕꯣ? ꯂꯨꯈꯥꯛꯀꯨꯝꯅ ꯅꯨꯃꯤꯗꯥꯡ ꯃꯝꯁꯤꯜꯂꯛꯂꯕꯗꯤ ꯂꯥꯏ ꯇꯤꯟ ꯐꯠꯇꯕ ꯏꯜꯂꯦ ꯍꯥꯏꯕꯁꯦ ꯅꯪꯉꯣꯟꯗ ꯀꯌꯥꯔꯛ ꯍꯥꯏꯕ ꯅꯠꯇ꯭ꯔꯣ?" "ꯏꯃꯥ, ꯏꯃꯥꯅ ꯊꯣꯛꯄꯤꯗ꯭ꯔꯒ ꯂꯣꯏꯔꯦ꯫ ꯀꯔꯤ ꯇꯧꯕꯒꯤ ꯏꯃꯥꯅ ꯀꯤꯔꯤꯕꯅꯣ? ꯑꯩ ꯑꯗꯨꯃꯛ ꯊꯣꯛꯂꯒ ꯑꯗꯨꯃꯛ ꯂꯨꯈꯥꯛ ꯆꯒꯨꯝꯁꯤ ꯐꯦꯡꯖꯒꯦ꯫ ꯏꯃꯥꯗ ꯅꯣꯡꯃꯇ ꯑꯩ ꯂꯨꯈꯥꯛ ꯐꯦꯡꯉꯨꯁꯤ ꯍꯥꯏꯕ ꯂꯩꯇꯦ꯫ ꯑꯗꯨꯕꯨ ꯏꯃꯧ ꯏꯕꯦꯝꯃ, ꯐꯠꯇꯦ ꯇꯧꯍꯩꯗꯦ ꯍꯥꯏꯕ ꯊꯕꯛ ꯅꯪ ꯃꯇꯩꯗꯤ ꯇꯧꯗ꯭ꯔꯒ ꯃꯁꯤ ꯍꯦꯛꯇꯃꯛ ꯇꯧꯅꯤꯡꯂꯤꯕꯁꯤ ꯀꯔꯤꯒꯤꯅꯣ? ꯑꯩꯅ ꯁꯥꯎꯅꯤꯡꯉꯛꯇꯅꯅꯦ, ꯉꯁꯤ ꯏꯃꯧ ꯅꯨꯄꯤꯒ ꯆꯥꯏꯅꯤꯁꯦ꯫" ꯁꯤ ꯍꯥꯏꯔꯝꯂꯒ ꯇꯃꯨꯕꯤ ꯍꯨꯠ ꯂꯥꯎꯅ ꯂꯩꯊꯣꯛꯂꯒ ꯆꯪꯈꯤ ꯃꯥꯒꯤ ꯀꯥꯗ꯫ ꯑꯌꯨꯛ ꯆꯥꯛ ꯇꯣꯛꯄꯒꯅꯤ ꯈꯟꯅꯔꯤꯕꯗꯨ꯫ ꯉꯔꯥꯡ ꯅꯨꯃꯤꯗꯥꯡꯁꯨ ꯅꯨꯃꯤꯠ ꯀꯌꯥꯅꯤꯁꯦ ꯃꯊꯟ ꯃꯊꯟ ꯊꯣꯛꯂꯒ ꯀꯣꯜ ꯂꯤꯛ ꯐꯦꯡꯕꯁꯤ ꯇꯧꯔꯛꯂꯤ ꯍꯥꯏꯗꯨꯅ꯫ ꯃꯦꯂꯩ ꯃꯅꯦꯝꯕꯣꯛ ꯑꯗꯨꯗ ꯁꯥꯎꯅ ꯌꯦꯡꯈꯤ꯫ ꯃꯍꯥꯛꯀꯤ ꯃꯤꯠꯌꯦꯡ ꯑꯁꯤꯗ ꯀꯔꯤꯒꯨꯝꯕ ꯃꯔꯧ ꯂꯩꯕ ꯃꯤꯠꯌꯦꯡ ꯑꯃꯗꯤ ꯌꯥꯎꯔꯤ, ꯃꯅꯦꯝꯕꯣꯛꯁꯤꯕꯨ ꯁꯤꯡꯈꯤꯕꯒꯤ ꯃꯑꯣꯡꯗ꯫ ꯐꯅ ꯐꯕ ꯊꯧꯒꯜꯂꯣꯟ ꯕꯦꯕꯥꯔ ꯈꯪꯕ ꯃꯃꯧ ꯑꯃ ꯑꯣꯏꯅꯗꯤ ꯂꯥꯛꯈꯤꯕꯅꯤ꯫ ꯑꯗꯨꯕꯨ ꯃꯍꯥꯛꯀꯤ ꯐꯠꯇ꯭ꯔꯕ ꯂꯝꯆꯠ ꯄꯨꯝꯅꯃꯛ ꯎꯠꯊꯣꯔꯛꯂꯕ ꯃꯇꯝꯗ ꯀꯔꯤ ꯑꯣꯏꯈꯤꯒꯗꯧꯔꯤ ꯍꯥꯏꯕꯗꯤ ꯀꯅꯥꯅꯁꯨ ꯈꯪꯕ ꯅꯠꯇꯦ꯫ ꯅꯥꯀꯜ ꯑꯃꯔꯣꯝꯗꯅ ꯈꯨꯟꯖꯥꯎ ꯈꯣꯜꯗꯅꯤ꯫ ꯃꯆꯥꯅꯤꯄꯥꯁꯨ ꯂꯝꯁꯤ ꯁꯤꯈ꯭ꯔꯦ, ꯐꯕꯣꯠ ꯄꯤꯕ ꯆꯠꯈꯤꯕꯗꯒꯤ꯫ ꯑꯗꯨꯒ ꯏꯕꯣꯝꯆꯥꯁꯨ ꯍꯜꯂꯛꯄ ꯀꯧꯕ ꯃꯔꯩꯗ꯭ꯔꯦ꯫ ꯈꯨꯜ ꯑꯁꯤꯗ ꯂꯩꯔꯤꯕ ꯃꯤꯌꯥꯝꯁꯤꯡꯗꯣ ꯋꯥꯇꯥꯏ ꯁꯪꯗꯥꯏꯅꯔꯝꯃꯤ꯫ "ꯀꯔꯝ ꯇꯧꯕꯅꯣꯅꯦ? ꯃꯄꯥ ꯃꯆꯥꯗꯨꯕꯨ ꯍꯜꯂꯛꯇ꯭ꯔꯦ꯫ ꯌꯨꯝꯁꯤꯗ ꯂꯩꯍꯧꯔꯤꯕꯤ ꯃꯃꯥ ꯑꯣꯏꯕꯤꯁꯤꯅ ꯀꯔꯤꯕꯨ ꯈꯪꯒꯗꯧꯔꯤꯕꯅꯣ?" ꯑꯗꯨꯉꯩ ꯃꯇꯝꯒꯤ ꯁꯥꯟꯊꯂꯦꯟꯕꯤꯒꯤ ꯊꯧꯗꯣꯛꯇꯣ ꯅꯧꯍꯧꯅꯅ ꯑꯃꯨꯛ ꯂꯃꯈꯥꯡꯗ ꯆꯠꯊꯔꯛꯂꯕ ꯖꯥꯠꯂꯥ? "ꯃꯥꯃ, ꯃꯗꯨꯒꯤ ꯋꯥꯐꯝꯗꯣ ꯑꯃꯨꯛ ꯍꯟꯅ ꯄꯟꯕꯤꯔꯛꯀꯅꯨ꯫ ꯁꯥꯟꯊꯂꯦꯟꯕꯤ ꯍꯥꯏꯕꯤ ꯃꯪꯒꯣꯜ ꯑꯣꯏꯔꯣꯏꯗꯧꯕꯤ, ꯃꯗꯨꯒꯤ ꯋꯥꯐꯝ ꯑꯃꯨꯛ ꯍꯟꯅ ꯄꯟꯕꯤꯔꯛꯀꯅꯨ꯫ ꯑꯩꯈꯣꯏ ꯌꯥꯝꯅ ꯀꯤꯖꯩ ꯃꯥꯃ, ꯑꯩꯈꯣꯏꯗ ꯑꯃꯨꯛ ꯍꯟꯅ ꯄꯟꯕꯤꯔꯛꯀꯅꯨꯀꯣ ꯃꯥꯃ꯫" "ꯑꯗꯨꯒꯤ ꯅꯠꯇꯦꯅꯦ ꯏꯕꯨꯡꯉꯣ, ꯅꯈꯣꯏꯅ ꯅꯨꯃꯤꯠꯇꯨꯗ ꯃꯐꯝ ꯑꯁꯤꯗꯒꯤ ꯌꯥꯝꯅ ꯇꯥꯝꯅ ꯁꯥꯟꯊꯂꯦꯟꯕꯤꯕꯨ ꯅꯈꯣꯏ ꯃꯉꯥ ꯇꯔꯨꯛꯅ ꯄꯨꯔꯒ ꯍꯥꯠꯇꯣꯛꯂꯝꯂꯦ ꯍꯥꯏꯔꯤꯕꯗꯨꯕꯨ ꯂꯝꯂꯦꯟ ꯀꯗꯥꯏꯋꯥꯏꯗꯅꯣꯅꯦ? ꯑꯁ, ꯑꯍꯟꯅꯤ ꯍꯥꯏꯗꯨꯅ ꯑꯩꯈꯣꯏꯅ ꯑꯁꯨꯛ ꯐꯖꯅ ꯍꯥꯏꯕꯁꯤ ꯊꯥꯖꯕꯤꯗ꯭ꯔꯕꯗꯤ ꯃꯇꯨꯡꯗꯒꯤꯅꯦ ꯈꯨꯜ ꯑꯁꯤꯒꯤ ꯊꯕꯛ ꯑꯃꯠꯇ ꯑꯩꯈꯣꯏ ꯌꯥꯎꯔꯣꯏꯗꯧ꯫ ꯑꯗꯨꯃꯛ ꯑꯍꯜ ꯅꯪꯅ ꯉꯝꯅ ꯉꯝꯅꯕ ꯇꯧꯖꯧꯀꯣ꯫ ꯑꯩꯈꯣꯏ ꯌꯥꯎꯔꯣꯏꯗꯧꯅꯤ ꯍꯥꯏꯁꯤꯅꯤ꯫" "ꯍꯦꯔꯥ ꯏꯕꯨꯡꯉꯣ, ꯑꯗꯨꯛ ꯌꯥꯝꯅ ꯃꯊꯣꯡ ꯍꯨꯛꯇꯕ ꯇꯧꯅꯨꯗ꯫ ꯀꯗꯥꯏꯋꯥꯏꯗꯅꯣ ꯅꯍꯥꯛꯅ ꯁꯥꯟꯊꯂꯦꯟꯕꯤꯒꯤ ꯍꯛꯆꯥꯡ ꯐꯨꯝꯂꯝꯃꯤ ꯍꯥꯏꯔꯤꯕꯗꯨ? ꯅꯍꯥꯟ ꯑꯩꯈꯣꯏ ꯑꯃꯠꯇꯅ ꯍꯥꯏꯌꯨꯁꯨ ꯌꯥꯗꯦ꯫ ꯅꯈꯣꯏꯅ ꯍꯥꯠꯂꯒ ꯊꯝꯂꯝꯂꯦ ꯍꯥꯏꯔꯤꯕ ꯃꯐꯝ ꯑꯗꯨꯒ ꯃꯄꯥ ꯃꯆꯥꯅ ꯆꯠꯈ꯭ꯔꯤꯕꯗꯨꯒ ꯆꯥꯟꯅꯔꯝꯂꯕꯗꯤ ꯃꯈꯣꯏ ꯈꯨꯗꯣꯡꯊꯤꯕꯗꯨ ꯅꯪꯂꯝꯒꯗꯧꯔꯤꯕꯅꯤꯅꯦ꯫" ꯁꯥꯟꯊꯦꯂꯦꯟꯕꯤ ꯃꯇꯤꯛ ꯃꯌꯥꯏ ꯑꯀꯤꯕ ꯐꯪꯂꯕ ꯀꯅꯥꯅ ꯇꯝꯕ ꯉꯝꯕꯒꯦ? ꯈꯣꯌꯨꯝ ꯂꯥꯏ ꯐꯠꯇꯕ ꯂꯥꯏꯑꯣꯛ ꯇꯤꯟꯑꯣꯛꯄꯗꯒꯤ ꯍꯦꯟꯅ ꯃꯍꯥꯛꯀꯤ ꯃꯇꯤꯛ ꯃꯌꯥꯏꯅ ꯍꯦꯟꯅ ꯇꯝꯊꯤꯕꯅꯤ꯫ ꯃꯍꯥꯛꯅ ꯂꯩꯔꯨ ꯂꯩꯔꯨꯕ ꯃꯐꯝ ꯈꯨꯗꯤꯡꯃꯛꯇ ꯊꯋꯥꯏ ꯄꯥꯟꯕ ꯑꯃ ꯊꯦꯡꯂꯣꯏ ꯍꯥꯏꯕꯁꯤ ꯅꯈꯣꯏ ꯈꯪꯂꯤꯕ ꯅꯠꯇ꯭ꯔꯣ? ꯃꯍꯥꯛ ꯍꯦꯛ ꯄꯣꯛꯂꯛꯄ ꯀꯨꯝꯗꯨꯗꯒꯤ ꯍꯧꯅ ꯉꯁꯤ ꯐꯥꯎꯕ ꯑꯩꯈꯣꯏ ꯈꯨꯟꯖꯥꯎ ꯈꯨꯜ ꯑꯁꯤꯗ ꯂꯥꯏ ꯆꯥꯛꯂꯣꯡ ꯀꯠꯇ꯭ꯔꯤ, ꯂꯥꯏ ꯏꯀꯧ ꯈꯠꯇ꯭ꯔꯤ, ꯂꯥꯏ ꯑꯃꯠꯇ ꯂꯩꯇ꯭ꯔꯦ, ꯂꯣꯏꯅꯃꯛ ꯍꯧ ꯊꯥꯗꯨꯅ ꯆꯦꯟꯅꯈ꯭ꯔꯦ ꯍꯥꯏꯗꯨꯅ ꯃꯥꯏꯕ ꯃꯥꯏꯕꯤꯅ ꯂꯥꯛꯎ ꯐꯥꯎꯕ ꯌꯥꯈꯤꯗꯕ ꯅꯠꯇ꯭ꯔꯣ? ꯃꯊꯪ ꯑꯣꯜꯂꯛꯄ ꯆꯍꯤꯗꯒꯤ ꯂꯥꯏ ꯀꯧꯈꯠꯇꯅ ꯈꯨꯟ ꯀꯣꯟꯕ ꯂꯥꯏ ꯊꯝꯁꯤ ꯍꯥꯏꯗꯨꯅ ꯍꯥꯏꯅꯔꯤꯕꯁꯤ꯫ ꯃꯁꯤ ꯅꯪꯅ ꯈꯪꯐꯝ ꯊꯣꯛꯇ꯭ꯔꯕꯅꯤ, ꯏꯕꯨꯡꯉꯣ꯫ ꯃꯥꯃ, ꯃꯁꯤꯒꯤ ꯋꯥꯐꯝꯁꯤ ꯌꯧꯁꯤꯜꯂꯛꯂꯕꯗꯤ ꯑꯩꯈꯣꯏ ꯅꯍꯥ ꯑꯃꯠꯇ ꯃꯇꯨꯡ ꯌꯥꯎꯖꯔꯔꯣꯏ꯫ ꯍꯦꯔꯥ, ꯑꯩꯈꯣꯏꯅ ꯇꯧꯕ ꯊꯕꯛꯁꯨ ꯊꯥꯖꯕꯤꯗ꯭ꯔꯕꯗꯤ ꯀꯝꯗꯧꯒꯅꯤ? ꯁꯥꯟꯊꯦꯂꯦꯟꯕꯤ, ꯁꯥꯟꯊꯦꯂꯦꯟꯕꯤ, ꯄꯟꯕꯤꯔꯛꯀꯅꯨ, ꯗꯥꯎ ꯌꯥꯔꯣꯏ ꯍꯥꯏꯗꯅ ꯐꯨꯛ ꯍꯧꯒꯠꯂꯒ ꯅꯍꯥ ꯃꯈꯣꯏ ꯃꯉꯥ ꯇꯔꯨꯛ ꯑꯗꯨ ꯆꯠꯈ꯭ꯔꯦ꯫ ꯇꯁꯦꯡꯅ ꯃꯈꯣꯏ ꯃꯉꯥ ꯇꯔꯨꯛꯅ ꯁꯥꯟꯊꯦꯂꯦꯟꯕꯤꯕꯨ ꯐꯨꯝꯂꯒ ꯊꯝꯂꯝꯂꯤꯕ ꯃꯐꯝ ꯑꯗꯨ ꯈꯨꯜ ꯑꯁꯤꯒꯤ ꯃꯤꯑꯣꯏ ꯑꯃꯠꯇꯗ ꯍꯥꯏꯗꯣꯛꯈꯤꯗꯦ, ꯈꯪꯍꯟꯈꯤꯗꯦ꯫ ꯅꯨꯃꯤꯗꯥꯡꯒꯤ ꯃꯇꯝ ꯈꯪꯍꯧꯗꯅ ꯌꯧꯁꯤꯜꯂꯛꯈꯤ꯫ ꯁꯥꯟꯊꯦꯂꯦꯟꯕꯤ ꯃꯍꯥꯛ ꯉꯔꯪ ꯉꯔꯪ ꯉꯪꯂꯤ꯫ ꯂꯥꯏ ꯊꯧꯃꯩ ꯉꯁꯤꯗꯤ ꯊꯥꯎ ꯀꯧꯕ ꯌꯥꯗ꯭ꯔꯦ꯫ ꯃꯅꯦꯝꯕꯣꯛꯅ ꯊꯥꯔꯣ ꯊꯥꯔꯣ ꯐꯅꯌꯥꯝ ꯍꯥꯏꯔꯕꯅꯤ, ꯑꯗꯨꯕꯨ ꯃꯋꯥ ꯂꯧꯕꯤꯗꯦ꯫ ꯅꯍꯥꯟ ꯃꯈꯩ ꯃꯅꯦꯝꯅ ꯇꯥꯊꯤ ꯇꯥꯊꯤ ꯆꯩꯔꯕꯁꯨ ꯀꯔꯤꯁꯨ ꯈꯟꯈꯤꯗꯕꯅꯤ꯫ ꯑꯗꯨꯕꯨ ꯃꯩꯕꯨ ꯐꯤꯅ ꯀꯌꯥꯝ ꯀꯨꯏꯅ ꯀꯨꯞꯂꯒ ꯊꯝꯕ ꯉꯝꯒꯗꯒꯦ? ꯃꯥꯒꯤ ꯑꯁꯦꯡꯕ ꯃꯁꯛ ꯇꯞꯅ ꯇꯞꯅ ꯈꯪꯂꯛꯄꯅ ꯃꯅꯦꯝꯕꯣꯛ ꯑꯁꯤꯕꯨ ꯃꯍꯥꯛꯅ ꯁꯤꯡꯕ ꯍꯧꯈ꯭ꯔꯕꯅꯤ꯫ ꯃꯅꯦꯝꯕꯣꯛꯅ ꯂꯥꯏ ꯊꯧꯃꯩ ꯊꯥꯔꯤꯕꯗꯨꯕꯨ ꯃꯍꯥꯛꯀꯤ ꯀꯥꯗꯨꯗꯒꯤ ꯁꯤꯞꯊꯔꯒ ꯌꯦꯡꯂꯤ꯫ ꯊꯦꯝꯕꯨꯡꯅ, "ꯅꯤꯄꯤꯌꯥ, ꯉꯁꯤꯗꯤ ꯏꯁꯥꯁꯦ ꯑꯩꯁꯨ ꯑꯣꯟꯊꯣꯛꯅ ꯋꯥꯔꯦ꯫ ꯅꯪꯕꯨ ꯀꯔꯤ ꯃꯊꯦꯜ ꯊꯣꯡꯒꯗꯧꯔꯤꯕꯅꯣꯅꯦ? ꯑꯩ ꯉꯁꯤꯗꯤ ꯏꯁꯥꯁꯦ ꯇꯦꯛꯈꯠꯅꯕ ꯃꯊꯦꯜ ꯑꯃꯠꯇꯗꯤ ꯆꯥꯅꯤꯡꯉꯤꯗ꯫ ꯁꯟꯒꯤ ꯁꯦꯕꯥ ꯇꯧꯔꯨꯕꯗ ꯏꯁꯥꯁꯤ ꯋꯥꯔꯤꯅꯤ ꯅꯤꯄꯤ ꯅꯪꯕꯣ꯫ ꯀꯔꯤ ꯊꯣꯡꯕ ꯆꯥꯅꯤꯡꯉꯤ ꯅꯤꯄꯥ ꯅꯪ? ꯅꯍꯥꯟ ꯅꯣꯡꯃ ꯅꯪꯅ ꯀꯩꯔꯩ ꯌꯦꯟ ꯊꯣꯡꯕꯗꯣ, ꯑꯁ, ꯑꯗꯨꯒꯤ ꯃꯍꯥꯎꯗꯣ ꯀꯥꯎ ꯉꯝꯗꯦ꯫ ꯃꯗꯨꯒ ꯄꯤꯖꯔꯕꯗꯤ ꯑꯩꯁꯦ ꯏꯁꯥꯁꯦ ꯈꯪꯇꯦꯛ ꯇꯦꯛꯈꯠꯈꯤꯗꯅ ꯌꯥꯝꯅ ꯀꯟꯈ꯭ꯔꯒꯅꯤꯅꯦ ꯅꯤꯄꯤ꯫ ꯀꯩꯔꯩ ꯌꯦꯟ ꯊꯣꯡꯕ ꯆꯥꯅꯤꯡꯉꯦ꯫ ꯐꯔꯦ, ꯐꯔꯦ, ꯉꯁꯤꯗꯤ ꯃꯃꯥꯡꯒꯤ ꯃꯇꯝꯗ ꯆꯥꯈꯤꯕꯗꯨꯗꯒꯤ ꯍꯦꯟꯅ ꯌꯥꯝꯅ ꯍꯥꯎꯕ ꯀꯩꯔꯤ ꯌꯦꯟ ꯑꯩꯅ ꯊꯣꯡꯂꯒ ꯄꯤꯖꯒꯅꯤ꯫" "ꯑꯁꯦꯡꯕ꯭ꯔꯅꯦ ꯅꯨꯄꯤ? ꯑꯁꯦꯡꯕ꯭ꯔꯥ? ꯑꯗꯨꯗꯤ ꯍꯥꯠꯄꯁꯨ ꯅꯪꯅ ꯍꯥꯠꯄ ꯇꯥꯕꯅꯤꯅꯦ ꯀꯩꯔꯤ ꯌꯦꯟꯗꯣ꯫" "ꯑꯩ ꯄꯨꯝꯅꯃꯛ ꯇꯧꯒꯦ꯫ ꯆꯥꯛ ꯂꯣꯏꯔꯕ ꯀꯥꯟꯗꯇꯪ ꯅꯪ ꯊꯣꯛꯂꯛꯎ꯫ ꯑꯇꯩ ꯃꯇꯝꯗꯗꯤ ꯅꯥꯀꯥ ꯑꯁꯤꯗ ꯂꯦꯡꯗꯅ ꯂꯩꯒꯗꯕꯅꯤ꯫" "ꯍꯣꯏ, ꯐꯔꯦ, ꯑꯩ ꯂꯩꯒꯦ꯫" ꯊꯦꯃꯨꯡꯁꯦ ꯍꯥꯟꯅꯗꯒꯤꯁꯨ ꯃꯇꯟ ꯇꯟꯖꯕꯅꯤ꯫ ꯑꯗꯨꯗꯁꯨ ꯅꯠꯇꯅ ꯄꯪꯁꯨ ꯄꯪꯂꯦ, ꯑꯄꯪ ꯀꯇꯟ ꯍꯥꯏꯕꯗꯨ ꯑꯣꯏꯕꯅꯤ꯫ ꯁꯥꯟꯇꯂꯦꯟꯕꯤ ꯐꯨꯛ ꯍꯧꯒꯠꯂꯒ ꯃꯃꯥꯡ ꯊꯣꯡꯗ ꯊꯣꯛꯈ꯭ꯔꯦ꯫ ꯃꯈꯨꯠꯇ ꯀꯔꯤ ꯄꯥꯏꯔꯤ ꯊꯦꯃꯨꯡꯒ ꯌꯦꯡꯍꯧꯗꯦ꯫ ꯃꯈꯣꯏ ꯀꯥ ꯑꯁꯤꯗ ꯊꯝꯕ ꯂꯤꯒꯤ ꯑꯔꯤꯕ ꯀꯥꯛ ꯀꯥꯛ ꯂꯥꯎꯕ ꯂꯤꯆꯩꯗꯨ ꯄꯥꯏꯔꯒ ꯆꯠꯈꯤ꯫ ꯇꯣꯅꯧꯁꯨ ꯍꯧꯖꯤꯛ ꯐꯥꯎꯕ ꯍꯟꯖꯤꯜꯂꯛꯇ꯭ꯔꯤ, ꯒꯟꯖꯥ ꯊꯛꯄ ꯆꯠꯈꯤꯕꯗꯒꯤ꯫ ꯃꯅꯦꯝꯕꯣꯛ ꯑꯗꯨꯅ ꯌꯦꯅꯈꯥꯗ ꯀꯩꯔꯤ ꯌꯦꯟꯒꯤ ꯌꯦꯡꯒꯣꯜꯁꯤꯡ ꯑꯗꯨ ꯃꯀꯣꯜꯒꯤ ꯊꯣꯡꯗ ꯂꯣꯟꯁꯤꯜꯂꯤꯉꯩ ꯍꯨꯠ ꯂꯥꯎꯅ ꯂꯩꯊꯣꯔꯛꯄꯗ, ꯃꯃꯧ ꯅꯨꯄꯤꯒꯤ ꯀꯤꯔꯕ ꯁꯛꯐꯝꯗ ꯂꯦꯞꯄꯒ ꯂꯩꯔꯝꯂꯤꯕꯗꯨ "ꯏꯃꯥ" ꯍꯥꯏꯗꯨꯅ ꯂꯥꯎꯈꯤ꯫ ꯂꯥꯎꯕꯗꯨ ꯃꯄꯨꯡ ꯐꯥꯗ꯭ꯔꯤꯉꯩ ꯀꯣꯛ ꯍꯥꯏꯅ ꯑꯍꯧꯕ ꯃꯈꯣꯜ ꯑꯃꯈꯛ ꯇꯥꯈꯤ꯫ ꯊꯦꯃꯨꯡꯗꯤ ꯏꯃꯨꯡ ꯑꯗꯨꯗ ꯅꯣꯛꯐꯦꯠ ꯇꯧꯅ, "ꯍꯥꯠꯈ꯭ꯔꯦꯅꯦ ꯀꯩꯔꯤ ꯌꯦꯟ꯫ ꯍꯥꯎꯔꯅꯤꯗ ꯉꯁꯤꯗꯤ꯫ ꯀꯩꯔꯤ ꯌꯦꯟ ꯍꯥꯎꯅ ꯊꯣꯡꯂꯒ ꯆꯥꯒꯦ꯫ ꯍꯥꯎꯔꯅꯤ, ꯍꯥꯎꯔꯅꯤ꯫ ꯀꯩꯔꯤ ꯌꯦꯟ ꯆꯥꯒꯦ꯫" ꯆꯤꯜ ꯑꯗꯨꯗ ꯁꯣꯜꯂꯤ꯫ ꯌꯦꯡꯒꯣꯜ ꯑꯗꯨꯗꯒꯤ ꯏꯈꯦꯡ ꯑꯣꯔꯣ ꯑꯣꯔꯣ ꯇꯥꯅ ꯃꯅꯤꯡ ꯋꯥꯄꯜ ꯑꯁꯣꯝꯗ ꯆꯤꯡꯈꯤ꯫ ꯃꯥꯅ ꯃꯀꯣꯛ ꯂꯋꯥꯏꯗꯨꯗ ꯀꯟꯊꯕꯗ ꯃꯅꯦꯝꯕꯣꯛ ꯇꯃꯨꯕꯤ ꯃꯃꯤꯠ ꯑꯅꯤꯃꯛꯇꯨ ꯐꯟ ꯆꯣꯡꯊꯔꯒ ꯊꯔꯥꯛ ꯊꯔꯥꯛ ꯌꯥꯡ ꯃꯔꯩ ꯁꯥꯡꯅ ꯇꯤꯡꯊꯣꯛꯂꯒ ꯃꯔꯩ ꯆꯤꯛꯏ꯫ ꯃꯉꯛꯇꯨ ꯁꯨꯖꯜꯂꯤ꯫ ꯂꯤꯆꯩ ꯑꯔꯤꯕꯗꯨꯅ ꯃꯀꯣꯛꯇ ꯀꯟꯊꯕꯗꯨꯗ ꯃꯀꯣꯛꯇꯨ ꯆꯔꯦꯠ ꯆꯦꯈꯥꯏꯅ ꯏꯈꯦꯡ ꯑꯣꯔꯣ ꯑꯣꯔꯣ ꯇꯥꯔꯤ꯫ ꯃꯔꯦꯡꯕꯥꯜꯗꯨꯗ ꯄꯥꯏꯔꯒ ꯋꯥꯔꯛ ꯑꯁꯣꯝꯗ ꯆꯤꯡꯁꯤꯟꯈꯤ꯫ ꯃꯥꯅꯤ, ꯃꯃꯥꯡꯒꯤ ꯃꯇꯝꯗ ꯀꯩꯔꯤ ꯌꯦꯟ ꯊꯣꯡꯕꯅꯤ ꯍꯥꯏꯗꯨꯅ ꯄꯤꯖꯔꯤꯕꯗꯨ ꯀꯩꯔꯤ ꯌꯦꯟ ꯅꯠꯇꯦ꯫ ꯑꯍꯤꯡꯒꯤ ꯃꯇꯝꯗ ꯃꯥꯅ ꯍꯥꯠꯈ꯭ꯔꯕ ꯏꯕꯣꯝꯆꯥꯒꯤ ꯁꯥꯗꯣꯡ ꯑꯗꯨꯒꯤ ꯌꯥꯝꯅ ꯍꯥꯎꯔꯒꯗꯕ ꯃꯐꯩꯒꯤ ꯃꯆꯦꯠ ꯑꯃ ꯀꯛꯂꯒ ꯌꯦꯟ ꯊꯣꯡꯕ ꯁꯥꯅ ꯃꯍꯥꯛꯅ ꯐꯖꯅ ꯊꯣꯡꯂꯒ ꯏꯃꯨꯡ ꯃꯅꯨꯡꯒꯤ ꯃꯤꯑꯣꯏ ꯄꯤꯖꯈꯤꯕꯅꯤ꯫ ꯀꯩꯔꯩ ꯌꯦꯟ ꯑꯗꯨꯗꯤ ꯍꯥꯠꯂꯒ ꯆꯥꯈ꯭ꯔꯦ ꯈꯪꯅꯕ ꯃꯁꯤꯡ ꯋꯥꯠꯅꯅꯕ ꯀꯩꯔꯩ ꯌꯦꯟ ꯑꯃ ꯍꯥꯠꯂꯦ ꯍꯥꯏꯔꯒ ꯃꯅꯤꯡꯒꯤ ꯂꯨꯈꯥ ꯀꯣꯝꯅ ꯃꯍꯥꯛꯅ ꯈꯪꯗꯅꯕ ꯂꯪꯁꯤꯟꯈꯤ꯫ ꯉꯁꯤꯅ ꯃꯅꯦꯝꯕꯣꯛ ꯊꯣꯡꯂꯒ ꯃꯄꯨꯔꯣꯏꯕꯗ ꯄꯤꯖꯒꯗꯧꯔꯤ꯫ ꯑꯀꯤꯕ ꯃꯤꯠꯌꯦꯡ ꯃꯤꯅꯣꯛ ꯑꯃ ꯅꯣꯛꯅ ꯃꯅꯦꯝꯕꯣꯛ ꯑꯗꯨꯕꯨ ꯇꯨꯞ ꯇꯨꯞ ꯁꯥꯗꯟ ꯑꯗꯨ ꯄꯨꯊꯣꯛꯅ ꯀꯛꯂꯤ꯫ ꯀꯛꯄ ꯂꯣꯏꯔꯦ ꯍꯥꯏꯔꯒ ꯃꯅꯦꯝꯕꯣꯛꯀꯤ ꯐꯤꯕꯝ ꯆꯥꯗ꯭ꯔꯕ ꯌꯦꯡꯍꯩꯗ꯭ꯔꯕ ꯍꯛꯆꯥꯡ ꯑꯗꯨꯕꯨ ꯃꯃꯥꯡꯒꯤ ꯃꯇꯝꯗꯤ ꯏꯕꯣꯝꯆꯥ ꯐꯨꯝꯈꯤꯕ ꯃꯐꯝ ꯑꯗꯨꯗ ꯐꯖꯅ ꯂꯩꯕꯥꯛ ꯑꯗꯨ ꯍꯣꯠꯇꯣꯛꯂꯒ ꯐꯨꯝꯖꯤꯟꯈꯤ꯫ ꯁꯦꯝꯂꯕꯗꯨ ꯄꯣꯂꯥꯡ ꯑꯗꯨꯗ ꯐꯖꯅ ꯍꯥꯞꯂꯒ ꯄꯨꯈ꯭ꯔꯤ ꯑꯗꯨꯗ ꯀꯨꯝꯊꯅ ꯖꯣꯞ ꯖꯣꯞ ꯆꯥꯝꯂꯒ ꯄꯨꯁꯤꯜꯂꯛꯂꯦꯗꯣ ꯆꯥꯛꯈꯨꯝꯗ꯫ ꯑꯗꯨꯒ ꯊꯣꯡ ꯊꯥꯛꯄ ꯍꯧꯈ꯭ꯔꯦ꯫ ꯊꯥꯎ ꯉꯧꯕꯒꯤ ꯃꯈꯣꯜ ꯇꯥꯕꯗ ꯊꯦꯝꯕꯨꯡ ꯑꯗꯣ ꯃꯁꯥꯗꯨ ꯆꯤꯡ ꯂꯥꯎꯏ꯫ "ꯍꯥꯎꯔꯅꯤꯗ ꯉꯁꯤꯗꯤ, ꯀꯩꯔꯤ ꯌꯦꯟ ꯆꯥꯗꯧꯔꯦ꯫ ꯑꯩꯈꯣꯏ ꯄꯥꯕꯗꯨꯁꯨ ꯍꯟꯖꯤꯜꯂꯛꯇꯦꯅꯤ꯫ ꯒꯟꯖꯥ ꯊꯛꯄꯅꯤ, ꯅꯥꯇꯩ ꯆꯥꯈꯤꯗ꯭ꯔꯕ꯫ ꯃꯃꯥꯡꯒꯤ ꯃꯇꯝꯗ ꯌꯥꯝꯅ ꯀꯨꯏꯅ ꯊꯛꯂꯨꯗ꯭ꯔꯕꯅꯤ ꯍꯥꯏꯕꯅꯤꯗ꯫ ꯉꯁꯤ ꯆꯌꯣꯜ ꯑꯃꯅꯤꯁꯤꯗꯒꯤ ꯃꯥꯡꯅ ꯇꯧꯈꯠꯂꯛꯂꯤꯕꯁꯤ ꯀꯔꯤꯅꯣ ꯍꯥꯏꯕꯅꯤꯗ꯫ ꯍꯌꯦꯡꯗꯤ ꯃꯃꯧ ꯅꯨꯄꯤ ꯑꯁꯤꯅ ꯉꯥꯡꯍꯟꯒꯦ꯫ ꯃꯃꯧ ꯅꯨꯄꯤꯅ ꯉꯥꯡꯂꯔꯕꯗꯤ ꯈꯔ ꯏꯀꯥꯏꯕ ꯈꯪꯗꯅ ꯒꯟꯖꯥꯗꯨ ꯊꯛꯄ ꯂꯦꯞꯀꯅꯤꯗꯅ꯫ ꯑꯩꯈꯣꯏꯒꯤ ꯄꯥꯕꯁꯤꯃꯀꯣ, ꯑꯆꯣꯡ ꯄꯥꯛ ꯅꯥꯏꯈꯤꯗ꯭ꯔꯦꯗ ꯑꯍꯜ ꯑꯣꯏꯔꯒ꯫ ꯍꯣꯏꯗ, ꯑꯩꯅ ꯈꯔ ꯍꯦꯟꯅ ꯌꯥꯝꯅ ꯆꯥꯕ ꯍꯥꯏꯕꯗꯨꯅꯤ" ꯍꯥꯏꯗꯨꯅ ꯃꯃꯥꯏ ꯍꯨꯠ ꯂꯩꯊꯣꯔꯛꯄꯗ ꯃꯥꯒꯤ ꯂꯣꯏꯅꯕꯤ ꯃꯦꯂꯩ ꯊꯣꯡꯖꯤꯟ ꯄꯥꯟꯗꯨꯗ ꯂꯦꯞꯂꯒ ꯃꯉꯣꯟꯗ ꯅꯣꯛꯃꯤ ꯅꯣꯛꯃꯤ ꯌꯦꯡꯂꯒ ꯂꯩꯔꯝꯃꯤ꯫ ꯊꯦꯝꯕꯨꯡ ꯈꯪꯄ꯭ꯔꯦꯛ ꯈꯪꯉꯤ꯫ "ꯀꯩꯅꯣ ꯅꯤꯄꯤꯌꯥ?" "ꯅꯤꯄꯥ꯫" ꯇꯨꯃꯤꯟꯅ ꯂꯩꯕꯗꯨꯗ ꯊꯦꯝꯕꯨꯡꯅ, "ꯀꯔꯤꯅꯣ, ꯊꯣꯡꯕ ꯂꯣꯏꯔꯕ꯭ꯔꯣ? ꯃꯍꯥꯎ ꯇꯪꯕꯒꯤꯔꯥ?" "ꯅꯠꯇꯦ, ꯑꯩ ꯊꯠꯅ ꯆꯥꯛꯈꯨꯝꯗ ꯂꯩꯕꯗꯣ ꯅꯨꯡꯉꯥꯏꯇꯦ꯫ ꯊꯣꯡꯕꯗꯤ ꯍꯧꯔꯝꯂꯕꯅꯤ꯫ ꯅꯍꯥꯛꯁꯨ ꯏꯅꯥꯛꯇ ꯂꯩꯌꯨ ꯂꯥꯎꯗꯅ꯫" "ꯍꯣꯏꯅꯦ, ꯑꯩꯗꯤ ꯉꯁꯥꯏꯗꯒꯤ ꯆꯪꯉꯛꯀꯦ ꯈꯜꯂꯤꯕꯅꯤꯅꯦ꯫ ꯅꯪꯅ ꯊꯣꯡꯕ ꯂꯣꯏꯔꯒ ꯀꯧꯔꯛꯀꯦ ꯍꯥꯏꯗꯨꯗꯅꯦ ꯑꯩ ꯉꯥꯏꯔꯝꯂꯤꯕꯅꯤ꯫ ꯂꯥꯛꯑꯣ꯫" ꯃꯄꯨꯔꯣꯏꯕꯒꯤ ꯃꯈꯨꯠ ꯄꯥꯏꯔꯒ ꯃꯍꯥꯛꯅ ꯄꯨꯁꯤꯜꯂꯛꯂꯦ ꯆꯥꯛꯈꯨꯝ ꯑꯗꯨ꯫ ꯐꯥꯟ ꯑꯃ ꯊꯥꯔꯦ ꯍꯥꯏꯔꯒ ꯐꯝꯍꯜꯂꯤ꯫ ꯑꯀꯛꯄ ꯁꯥꯗꯣꯡꯗꯨ ꯎꯕꯗ ꯃꯔꯝ ꯏꯈꯪ ꯈꯪꯗꯅ ꯊꯦꯝꯕꯨꯡ ꯃꯁꯥꯗꯨ ꯀꯣꯛꯇꯒꯤ ꯇꯣꯟ ꯐꯥꯎꯕ ꯇꯨ ꯆꯨꯡꯈꯤ꯫ ꯀꯔꯝꯅꯗꯤ ꯆꯨꯡꯂꯣꯏ? ꯑꯄꯣꯛꯄꯤ, ꯃꯍꯥꯛꯄꯨ ꯍꯦꯛ ꯄꯣꯛꯄꯤ ꯃꯃꯥꯒꯤ ꯁꯥꯗꯣꯡ ꯁꯦꯝꯂꯒ ꯃꯃꯥꯡꯗ ꯈꯤꯜꯂꯕꯗꯨꯗ ꯃꯃꯥꯒꯤ ꯁꯥꯗꯣꯡꯅꯦꯅ ꯈꯪꯗꯕ ꯇꯥꯔꯕꯁꯨ ꯃꯆꯥ ꯑꯣꯏꯕ ꯃꯍꯥꯛꯅ ꯃꯁꯥꯗ ꯇꯨ ꯆꯨꯡꯕ ꯇꯥꯕꯅꯤ꯫ ꯑꯗꯨꯕꯨ ꯃꯥ ꯆꯥꯅꯤꯡꯕꯒꯤ ꯃꯌꯥꯏꯅ ꯃꯇꯤꯜꯒ ꯌꯣꯠꯂꯤ꯫ "ꯅꯤꯄꯥ, ꯉꯥꯏꯍꯥꯛ ꯂꯩꯌꯨꯀꯣ꯫" "ꯍꯣꯏ, ꯑꯗꯣ ꯄꯥꯕꯁꯨ ꯍꯟꯖꯤꯜꯂꯛꯂꯅꯤ꯫ ꯄꯥꯕꯗꯒꯤꯅꯦ ꯉꯁꯤꯗꯤ ꯑꯩꯅ ꯈꯔ ꯍꯦꯟꯅ ꯌꯥꯝꯅ ꯈꯥꯛꯎꯀꯣ꯫ ꯑꯁ, ꯑꯩ ꯆꯥꯅꯤꯡꯕꯗꯨ ꯂꯣꯏꯔꯕꯅꯤ꯫ ꯅꯪꯉꯣꯟꯗ ꯉꯍꯥꯟꯗꯒꯤꯅꯦ ꯑꯩ ꯅꯪ ꯅꯁꯥꯒ ꯀꯌꯥ ꯊꯕꯛꯀ ꯀꯟꯖꯕꯗꯨꯗ ꯍꯥꯏꯗꯕꯅꯤꯀꯣ꯫ ꯉꯁꯤꯗꯤ ꯈꯔ ꯌꯥꯝꯅ ꯈꯥꯛꯀꯗꯕꯅꯤꯀꯣ ꯑꯩꯒꯤꯗꯃꯛꯇ꯫" "ꯍꯣꯏꯅꯦ ꯅꯤꯄꯥ, ꯅꯪꯒꯤꯗꯤꯅꯦ ꯀꯣꯛꯊꯣꯡ ꯑꯃ ꯍꯥꯞꯀꯗꯧꯔꯤꯕꯅꯤ, ꯑꯣꯛꯇ꯭ꯔꯤꯕ ꯃꯈꯩ ꯆꯥꯗꯣꯏꯅꯤ꯫ ꯑꯃꯨꯛ ꯑꯁꯤꯅ ꯀꯣꯟꯅꯗ꯭ꯔꯒꯁꯨꯅꯦ ꯑꯃꯨꯛ ꯊꯣꯡꯒꯅꯤ꯫ ꯂꯩꯔꯤꯕ꯭ꯔꯅꯦ? ꯃꯌꯥꯝ ꯂꯩꯔꯤꯌꯦ꯫ ꯑꯁ, ꯅꯨꯡꯉꯥꯏꯔꯦꯗ ꯑꯗꯨꯗꯤ꯫ ꯆꯥꯛꯀ ꯏꯟꯊꯤ ꯅꯨꯡꯉꯥꯏ ꯆꯥꯗꯕꯤ ꯁꯥꯗꯣꯡ ꯑꯁꯤꯗ ꯆꯥꯔꯒꯦ ꯑꯩꯗꯤ ꯀꯥꯏꯅꯒ ꯊꯦꯃꯨꯡꯗꯨ ꯏꯁꯩꯒ ꯉꯪꯂꯤ꯫ ꯃꯈꯣꯏꯒꯤ ꯌꯨꯝ ꯑꯁꯤꯒꯤ ꯑꯀꯣꯏꯕꯗ ꯌꯦꯅꯈꯥꯗꯨꯗ ꯏꯀꯦꯡ ꯑꯣꯔꯣ ꯑꯣꯔꯣꯁꯨ ꯇꯥꯔꯒ ꯂꯩ꯫ ꯁꯣꯝꯗꯅ ꯏꯁꯧ ꯂꯥꯡ ꯂꯥꯡꯗꯨꯅ ꯇꯣꯅꯧꯗꯨ ꯆꯪꯉꯛꯏ꯫ ꯃꯍꯥ ꯄꯥꯄꯤꯁꯤꯡꯗꯣ ꯒꯟꯖꯥ ꯊꯛꯃꯤꯟꯅꯔꯦ ꯍꯥꯏꯔꯒ ꯂꯪꯈꯠꯅꯔꯛꯏꯅꯦ꯫ ꯃꯔꯩꯒ ꯁꯪꯗꯥꯅꯔꯛꯏ ꯍꯥꯏꯕꯅꯤꯗ꯫ ꯅꯍꯥꯟ ꯃꯈꯩꯒ ꯇꯧꯅꯗꯕ ꯊꯕꯛ꯫ ꯑꯃꯨꯛꯇ ꯊꯛꯅꯔꯣ꯫ ꯖꯨꯋꯥꯔ ꯁꯥꯟꯅꯕꯁꯤ ꯃꯉꯥꯏꯔꯦꯅꯦ꯫ ꯑꯃꯅ ꯑꯃ ꯃꯔꯩ ꯌꯦꯠꯅꯔꯤ꯫ ꯃꯈꯣꯏꯁꯤꯡꯒꯤ ꯁꯛꯇ ꯌꯣꯡ ꯃꯥꯟꯕꯁꯤꯡꯗꯨꯒ ꯑꯩꯒ ꯂꯝꯕꯥꯅꯗꯅ꯫ ꯐꯖꯈ꯭ꯔꯕ ꯑꯩꯕꯣ꯫ ꯇꯣꯅꯧ ꯁꯛ ꯐꯖꯕ ꯍꯥꯏꯅꯔꯤꯕꯅꯤ꯫ ꯇꯣꯅꯧ ꯇꯣꯅꯥꯟ ꯁꯛ ꯐꯖꯕ ꯍꯥꯏꯗꯅ ꯃꯌꯥꯝꯅ ꯁꯣꯟꯅꯔꯤꯕꯅꯤ ꯑꯩ꯫ ꯀꯔꯤꯅꯣ? ꯏꯪ ꯅꯥꯏꯃꯨꯡ ꯃꯅꯝ ꯅꯝꯃꯤꯗ꯫ ꯌꯦꯅꯈꯥ ꯑꯗꯣꯝꯗ ꯍꯥꯏꯐꯦꯠ ꯊꯣꯛꯑꯒ ꯌꯦꯡ, ꯑꯗꯨꯕꯨ ꯃꯝꯂꯕꯅꯤꯅ ꯎꯗ꯭ꯔꯦ꯫ ꯊꯦꯝꯕꯨꯡ, ꯏꯃꯧ ꯏꯕꯦꯝꯃ ꯃꯦꯂꯩ, ꯀꯧ ꯀꯧꯗꯨꯅ ꯆꯪꯉꯛꯏ꯫ ꯊꯦꯝꯕꯨꯡꯅ, "ꯕꯥꯕꯥ!" ꯆꯥꯛꯈꯨꯝꯗꯒꯤ ꯆꯦꯟꯊꯣꯔꯛꯑꯦ꯫ "ꯀꯔꯤꯅꯣ ꯏꯈꯦꯡ ꯅꯥꯏꯃꯨ ꯃꯅꯝ ꯅꯝꯃꯤꯕꯁꯤꯕꯣ? ꯏꯁ, ꯑꯩꯈꯣꯏ ꯄꯥꯕꯁꯤ ꯈꯪꯒꯟꯈꯤꯗ꯭ꯔꯦ꯫ ꯍꯣ, ꯉꯁꯤꯁꯨꯅꯦ ꯅꯃꯧ ꯅꯨꯄꯤꯅ ꯀꯩꯔꯩ ꯌꯦꯟ ꯊꯣꯡꯉꯤ, ꯀꯩꯔꯩ ꯌꯦꯟ꯫ ꯅꯍꯥꯟꯒꯤ ꯃꯍꯥꯎꯗꯨꯗꯒꯤ ꯍꯦꯟꯗꯣꯏꯕ꯫ ꯑꯗꯨꯒꯤꯅꯤ, ꯌꯦꯟ ꯁꯦꯝꯕꯒꯤꯅꯤ꯫ ꯑꯗꯨ ꯄꯥꯕ, ꯉꯁꯤꯗꯤ ꯄꯥꯕꯁꯨ ꯌꯥꯝ ꯆꯥꯒꯗꯧꯅꯤꯀꯣ꯫ ꯏꯃꯧꯅ ꯊꯣꯡꯉꯤ ꯍꯥꯏꯕ ꯀꯩꯔꯩ ꯌꯦꯟ ꯆꯥꯔꯒ ꯂꯣꯏꯔꯦꯗꯅ꯫ ꯑꯗꯨ ꯉꯥꯏꯈꯣꯅꯦ, ꯅꯃꯥꯗꯤ ꯀꯔꯣꯝꯗ ꯆꯠꯈ꯭ꯔꯕ?" "ꯈꯪꯗꯦꯗ ꯄꯥꯕ, ꯑꯩꯈꯣꯏ ꯃꯥꯅꯕꯨ ꯌꯨꯝꯊꯪꯅꯕꯒꯤ ꯏꯅꯦ ꯇꯣꯝꯕꯤ ꯍꯣꯏꯗ ꯆꯠꯂꯝꯒꯅꯤ꯫ ꯌꯨꯝꯁꯤꯅ ꯅꯛꯅ ꯂꯩꯅꯗꯅ ꯀꯧꯒꯗ꯭ꯔꯁꯨ ꯇꯥꯒꯗ꯭ꯔꯥ ꯍꯥꯏꯁꯨ ꯇꯥꯔꯣꯏ꯫ ꯃꯔꯥꯏ ꯂꯥꯛꯆꯅꯤꯗ ꯄꯥꯕ꯫ ꯍꯣꯏ, ꯃꯝꯃꯦꯅꯦꯍꯦ ꯃꯍꯥꯛꯅ ꯆꯠꯈ꯭ꯔꯤꯕꯗꯨꯕꯨ꯫ ꯏꯁ, ꯄꯥꯕꯅ ꯅꯨꯡꯇꯤꯒꯤ ꯃꯝꯃꯝ ꯂꯥꯛꯄꯗꯤ ꯀꯅꯥꯝꯇꯅ ꯆꯩꯕ ꯉꯥꯡꯕꯗ ꯄꯥꯕꯅ ꯊꯧꯁꯥꯗꯕꯅꯤꯅꯦ꯫ ꯑꯗꯨꯒ ꯏꯃꯥꯅ ꯈꯤꯇꯪ ꯊꯦꯡꯖꯤꯜꯂꯛꯄꯁꯤꯗ ꯍꯜꯂꯛꯇꯕꯗꯤ ꯄꯥꯕꯅꯒ ꯃꯊꯥ ꯁꯥꯕꯤꯒ ꯇꯧꯏ꯫ ꯑꯣ, ꯄꯥꯈꯠꯄꯤꯔꯨꯅꯨ꯫ ꯏꯃꯥꯗꯣ ꯍꯅꯨꯕꯤꯅꯦ, ꯀꯅꯥꯅꯁꯨ ꯂꯧꯕꯤꯔꯣꯏꯌꯦ꯫ ꯉꯁꯤꯒꯤ ꯃꯆꯣꯡ ꯄꯥꯛ ꯅꯥꯏꯗꯕꯁꯤꯗꯤ, ꯍꯩ, ꯍꯩ!" ꯈꯨꯄꯥꯛꯁꯤꯅ ꯊꯥꯖꯤꯟꯕ꯫ ꯃꯄꯥ ꯃꯆꯥꯗꯣ ꯅꯣꯛ ꯅꯣꯛꯇꯅ ꯆꯥꯛꯈꯨꯝ ꯑꯗꯨꯗ ꯆꯪꯂꯒ ꯃꯃꯧ ꯅꯨꯄꯤꯅ ꯊꯣꯡꯂꯤꯕ ꯑꯦꯟꯁꯥꯡ ꯑꯗꯨꯕꯨ ꯃꯍꯥꯎ ꯇꯪꯒꯗꯕꯒꯤ ꯉꯥꯏꯗꯨꯅ ꯂꯩꯔꯦꯗꯣ꯫ ꯑꯁꯨꯝꯅ ꯃꯇꯝꯗꯤ ꯍꯧꯖꯤꯟꯈꯤ꯫ ꯅꯨꯃꯤꯗꯥꯡꯒꯤ ꯆꯥꯛꯆꯥ ꯃꯇꯝ ꯑꯁꯤ ꯐꯥꯎꯕ ꯇꯃꯨꯕꯤ ꯌꯨꯝꯗ ꯂꯥꯛꯄ ꯀꯧꯕ ꯂꯩꯇꯦ꯫ ꯐꯅ ꯍꯥꯏꯖꯕꯒꯤ ꯋꯥꯅꯤ, ꯇꯣꯅꯧ ꯃꯥꯒꯤ ꯅꯨꯄꯤꯕꯨ ꯑꯁꯨꯛꯀꯤ ꯃꯇꯤꯛ ꯅꯨꯡꯁꯤꯖꯩ꯫ ꯑꯗꯨꯅ ꯍꯧꯖꯤꯛ ꯐꯥꯎꯕ ꯇꯥꯃꯣꯕꯤ ꯂꯥꯛꯇ꯭ꯔꯕꯗꯨꯗ ꯃꯍꯥꯛ ꯅꯤꯡꯁꯥ ꯊꯤꯕꯗ ꯂꯣꯏꯔꯦ꯫ "ꯏꯕꯨꯡꯉꯣ, ꯅꯈꯣꯏ ꯑꯅꯤ ꯆꯥꯛꯁꯦ ꯆꯥꯊꯣꯛꯑꯝꯃꯨ꯫ ꯏꯄꯥꯅꯦ, ꯌꯨꯝꯊꯪꯅꯕ ꯅꯅꯦ ꯇꯣꯝꯕꯤ ꯍꯣꯏꯗ ꯆꯠꯂꯒ ꯑꯃꯨꯛꯇ ꯍꯪꯂꯨꯒꯦ꯫ ꯅꯃꯥꯗꯨꯕꯨ꯫" "ꯍꯣꯏ ꯄꯥꯕ ꯁꯤꯃ, ꯍꯣꯏ, ꯍꯣꯏ ꯄꯥꯕ, ꯑꯩ ꯉꯥꯏꯔꯝꯒꯦ꯫ ꯆꯥꯔꯝꯈꯤꯔꯣꯏ ꯄꯥꯕ ꯌꯥꯎꯗ꯭ꯔꯕꯗꯤ꯫ ꯍꯩ ꯆꯥꯔꯝꯃꯣ꯫ ꯑꯩ ꯈꯖꯤꯛ ꯊꯦꯡꯊꯔꯛꯄꯁꯨ ꯌꯥꯏ꯫ ꯃꯈꯣꯏꯗ ꯂꯩꯔꯝꯗ꯭ꯔꯕꯁꯨꯅꯦ, ꯑꯇꯣꯞꯄ ꯉꯥꯌꯣꯟꯕꯤ ꯊꯔꯣ ꯍꯣꯏꯗꯁꯨ ꯆꯪꯂꯒ ꯍꯪꯂꯛꯀꯗꯣꯔꯤꯕꯅꯤ꯫ ꯍꯣꯏ, ꯍꯣꯏ ꯄꯥꯕ, ꯑꯗꯨꯗꯤ ꯅꯃꯧ ꯅꯨꯄꯤ ꯑꯩꯈꯣꯏ ꯑꯅꯤ ꯆꯥꯊꯣꯛꯂꯝꯂꯒꯦꯀꯣ꯫ ꯆꯥꯔꯝꯃꯣ, ꯆꯥꯔꯝꯃꯣ꯫" ꯁꯨꯝꯅ ꯆꯩꯁꯨꯗꯨꯒ ꯃꯈꯨꯠꯇ ꯇꯣꯔꯆ ꯂꯥꯏꯠ ꯑꯃꯒ ꯂꯣꯏꯅꯅ ꯊꯣꯛꯈ꯭ꯔꯤꯗꯣ꯫ ꯃꯆꯤꯟꯗꯁꯨ ꯃꯨꯔꯨꯝ ꯃꯨꯔꯨꯝ ꯁꯣꯜꯂꯤ꯫ ꯁꯨꯝꯅ ꯃꯍꯥꯛꯅ ꯊꯣꯛꯈꯤꯕꯒ ꯅꯤꯡꯉꯝꯗ꯭ꯔꯕ, ꯀꯤꯔꯕ, ꯐꯤꯕꯝ ꯆꯥꯗ꯭ꯔꯕ ꯇꯥꯃꯨꯕꯤꯒꯤ ꯊꯋꯥꯏ ꯃꯤꯔꯦꯜ ꯑꯗꯨ ꯌꯨꯝꯒꯤ ꯁꯥꯏꯖꯦꯜ ꯑꯗꯨꯗ ꯅꯞꯅ ꯃꯄꯤ ꯑꯣꯔꯣ ꯑꯣꯔꯣ ꯇꯥꯅ ꯃꯄꯨꯔꯣꯏꯕꯕꯨ ꯀꯧꯔꯒ ꯂꯩꯍꯧꯔꯤ꯫ ꯑꯗꯨꯕꯨ ꯃꯄꯨꯔꯣꯏꯕ ꯇꯣꯅꯧꯗꯤ ꯇꯥꯗꯦ꯫ ꯑꯃꯝꯕ ꯂꯩꯆꯤꯜꯂꯛ ꯑꯗꯨꯗ ꯑꯗꯨꯃꯛ ꯊꯣꯡꯒꯥꯜ ꯑꯗꯨꯅ ꯊꯣꯛꯈ꯭ꯔꯤ꯫ ꯇꯥꯃꯨꯕꯤꯒꯤ ꯊꯋꯥꯏ ꯃꯤꯔꯦꯜꯁꯤꯒꯤ ꯃꯃꯤꯠꯇ ꯃꯝꯂꯕ ꯅꯨꯃꯤꯗꯥꯡꯒꯤ ꯃꯇꯝꯁꯤ ꯂꯩꯆꯤꯜ ꯌꯥꯝꯅ ꯊꯥꯅ ꯎꯔꯤꯕꯅꯤ꯫ ꯑꯗꯨꯒ ꯃꯈꯣꯏ ꯌꯨꯝ ꯑꯁꯤꯒꯤ ꯑꯀꯣꯏꯕꯗꯁꯨ ꯇꯝꯊꯤꯔꯕ, ꯐꯠꯇ꯭ꯔꯕ ꯂꯥꯏ ꯀꯌꯥꯅ ꯄꯨꯡꯌꯣꯝ ꯌꯣꯝꯅ ꯂꯩꯔꯤꯕꯗꯨ ꯎꯔꯦ꯫ ꯊꯣꯡꯒꯥꯜ ꯋꯥꯡꯃꯗ ꯌꯨꯝꯂꯥꯏ ꯑꯣꯏꯕ ꯂꯥꯏꯅꯤꯡꯊꯧ ꯃꯍꯥꯛꯁꯨ ꯑꯁꯥꯎ ꯈꯝꯕꯤ ꯃꯩꯍꯧꯅ ꯃꯈꯣꯏꯅ ꯀꯧꯁꯤꯟꯕꯤꯔꯛꯇꯕꯗꯒꯤ ꯍꯪꯒꯠ ꯍꯟꯗ ꯆꯠꯂꯒ ꯂꯩꯔꯤꯕꯗꯨ ꯎꯔꯦ꯫ ꯏꯪꯈꯣꯜ ꯑꯁꯤꯗ ꯆꯪꯕ ꯉꯝꯗꯗꯅ꯫ ꯃꯗꯨꯕꯨ ꯎꯔꯒ ꯇꯥꯃꯨꯕꯤꯒꯤ ꯊꯋꯥꯏ ꯃꯤꯔꯦꯜꯗꯨ ꯇꯦꯡꯊꯥꯅ ꯑꯣꯏꯅ ꯀꯞꯂꯝꯃꯤ꯫ ꯏꯃꯨꯡ ꯑꯗꯨꯗ ꯆꯥꯛ ꯍꯨꯞꯂꯝꯕ ꯊꯦꯝꯕꯨꯡ ꯑꯗꯣ ꯆꯥꯛ ꯍꯨꯞꯄꯗꯨ ꯆꯞ ꯂꯦꯞꯄꯤ꯫ "ꯃꯦꯂꯩ, ꯅꯪꯕꯨ ꯇꯥꯕ꯭ꯔꯥ? ꯑꯩꯈꯣꯏꯒꯤ ꯃꯥꯡꯒꯣꯟꯒꯤ ꯀꯩ ꯁꯥꯏꯖꯤꯟꯁꯤꯗ ꯁꯨꯝ ꯆꯥꯕ ꯀ꯭ꯔꯦ ꯀ꯭ꯔꯦ ꯂꯥꯎꯕ ꯃꯈꯣꯜ ꯑꯃ ꯍꯧꯅ ꯇꯥꯔꯤꯕꯁꯤ ꯅꯪ ꯇꯥꯕ꯭ꯔꯥ?" ꯃꯦꯂꯩꯒꯤ ꯃꯅꯥꯀꯣꯡꯗꯗꯤ ꯑꯁꯦꯡꯃꯛ ꯇꯥꯃꯨꯕꯤꯅ ꯀꯞꯄꯒꯤ ꯈꯣꯟꯖꯦꯜꯅꯤ ꯇꯥꯔꯤꯕ, ꯁꯨꯝ ꯆꯥꯕꯒꯤ ꯃꯈꯣꯜ ꯅꯠꯇꯦ꯫ "ꯅꯤꯄꯥ, ꯌꯨꯝ ꯑꯁꯦ ꯎꯅ ꯁꯥꯕ ꯑꯣꯏꯔꯕꯗꯤ ꯁꯨꯝ ꯆꯥꯒꯗꯕꯅꯤ꯫ ꯁꯨꯝ ꯈꯔ ꯆꯥꯖꯕ ꯇꯥꯕꯅꯤ꯫ ꯁꯤ ꯆꯥꯛꯇꯨꯝ ꯁꯥꯎꯁꯤ꯫ ꯄꯥꯕꯁꯨ ꯈꯔ ꯊꯦꯡꯂꯛꯀꯗꯕ ꯃꯥꯜꯂꯦ꯫ ꯍꯣꯏꯗ ꯍꯣꯏ, ꯑꯁꯨꯛ ꯍꯥꯎꯕꯁꯤꯕꯨ ꯀꯤꯠ ꯀꯤꯠ ꯅꯝꯂꯒ ꯃꯃꯥꯒꯤ ꯁꯥꯗꯣꯡ ꯊꯣꯡꯕꯗꯨ ꯍꯥꯎꯅ ꯆꯥꯔꯤ꯫ ꯃꯦꯂꯩ ꯃꯃꯤꯠ ꯑꯗꯨ ꯃꯤꯠꯌꯦꯡ ꯃꯇꯧ ꯃꯄꯨꯔꯣꯏꯕꯗ ꯌꯦꯡꯅ ꯅꯣꯛꯃꯤ ꯅꯣꯛꯃꯤ ꯃꯄꯨꯔꯣꯏꯕꯅ ꯍꯥꯎꯅ ꯆꯥꯔꯤꯕꯗꯨ ꯌꯦꯡꯂꯤ꯫ ꯍꯥꯎꯅ ꯊꯦꯝꯕꯨꯡꯅ ꯆꯥꯕꯗꯨ ꯎꯕꯗ ꯃꯊꯃꯣꯏ ꯄꯦꯟꯖꯕꯒꯨꯝ ꯇꯧꯔꯤ ꯃꯦꯂꯩ ꯃꯍꯥꯛꯁꯨ꯫ ꯅꯨꯃꯤꯗꯥꯡꯒꯤ ꯃꯇꯝ ꯑꯁꯨꯝ ꯑꯣꯏꯁꯤꯜꯂꯛꯏ꯫ ꯄꯨꯡ 9 ꯇꯥꯔ ꯐꯥꯎꯕ ꯃꯍꯥꯛꯀꯤ ꯂꯣꯏꯅꯕꯤ ꯇꯃꯨꯕꯤ ꯍꯪꯂꯨ ꯍꯪꯂꯨꯕꯗ ꯂꯩꯇꯦ ꯂꯥꯛꯇꯦ ꯍꯥꯏꯗꯨꯅ ꯂꯣꯏꯅꯃꯛ ꯍꯥꯏꯅꯔꯛꯏ꯫ ꯃꯀꯣꯛ ꯃꯊꯥ ꯁꯥꯅ ꯇꯣꯅꯧ ꯌꯨꯝꯗ ꯆꯪꯉꯛꯂꯝꯃꯤ꯫ ꯃꯄꯥꯝꯗ ꯆꯠꯂꯝꯒꯅꯤ ꯍꯥꯏꯕꯁꯨ ꯅꯠꯇꯦ꯫ ꯑꯗꯨꯕꯨ ꯃꯍꯥꯛ ꯃꯆꯤꯜꯗ ꯃꯔꯨꯝ ꯃꯔꯨꯝ ꯁꯣꯟꯅ ꯃꯈꯣꯏꯒꯤ ꯊꯣꯡꯒꯥꯜ ꯑꯗꯣꯝ ꯆꯪꯉꯛꯏ꯫ "ꯍꯌꯦꯡꯗꯤ ꯃꯄꯥꯝꯗ ꯍꯥꯏꯐꯦꯠ ꯆꯠꯂꯒ ꯌꯦꯡꯂꯨꯕ ꯇꯥꯕꯅꯤꯗꯅ꯫ ꯑꯩꯅ ꯍꯟꯗꯛ ꯒꯟꯖꯥ ꯊꯛꯇꯅ ꯊꯦꯡꯅ ꯈꯔ ꯍꯟꯖꯤꯜꯂꯛꯄꯁꯤꯗ ꯃꯍꯥꯛ ꯑꯩꯉꯣꯟꯗ ꯋꯥꯔꯧꯔꯤꯕ ꯑꯣꯏꯔꯦꯀꯣ?" ꯃꯍꯥꯛꯅ ꯊꯣꯡꯒꯥꯜ ꯁꯨꯃꯥꯡ ꯃꯇꯣꯜ ꯌꯧꯁꯤꯜꯂꯛꯄꯗ "ꯏꯍꯤ ꯏꯍꯤ ꯏꯍꯤ" ꯍꯥꯏꯗꯨꯅ ꯇꯃꯨꯕꯤꯅ ꯅꯍꯥꯟꯋꯥꯏ ꯃꯆꯥꯅꯤꯄꯥ ꯊꯦꯝꯕꯨꯡ ꯎꯅꯕ ꯃꯇꯝꯗ ꯀꯞꯈꯤꯕꯒꯤ ꯈꯣꯟꯖꯦꯜꯒ ꯆꯞ ꯃꯥꯟꯅꯅ ꯀꯞꯄꯛꯏ꯫ ꯃꯗꯨ ꯇꯥꯕꯗ ꯁ꯭ꯋꯥꯏ ꯂꯥꯎꯅ ꯇꯨ ꯆꯨꯡꯕꯅꯤꯗꯣ ꯇꯣꯅꯧ꯫ "ꯅꯨꯄꯤ" ꯍꯥꯏꯗꯨꯅ ꯀꯧꯔꯒ ꯇꯥꯔꯤꯕ ꯌꯦꯅꯈꯥ ꯑꯗꯣꯝꯗ ꯆꯪꯉꯤ꯫ ꯅꯤꯡꯉꯝꯗ꯭ꯔꯕ ꯃꯁꯝ ꯁꯣꯔꯣ ꯁꯣꯔꯣ ꯁꯥꯡꯅ ꯃꯃꯤꯠ ꯑꯗꯨꯅ ꯏꯔꯥꯎ ꯂꯥꯎꯊꯣꯛꯅ ꯆꯣꯡꯊꯣꯛꯂꯒ ꯊꯔꯥꯛ ꯊꯔꯥꯛ ꯌꯥꯜꯂꯒ ꯂꯩꯔꯤꯕ ꯏꯍꯤꯡ ꯅꯍꯤꯡ ꯁꯥꯔꯕ ꯇꯃꯨꯕꯤꯒꯤ ꯊꯋꯥꯏ ꯃꯤꯔꯦꯜꯗꯤ ꯁꯥꯏꯖꯦꯜ ꯃꯊꯛ ꯑꯗꯨꯗ ꯇꯣꯡꯅ ꯃꯄꯨꯔꯣꯏꯕꯕꯨ ꯌꯦꯡꯂꯒ ꯀꯞꯄꯒ ꯂꯩ꯫ ꯁꯥꯏꯖꯦꯜ ꯑꯗꯨꯒꯤ ꯍꯦꯛ ꯃꯈꯥꯗ ꯃꯄꯨꯔꯣꯏꯕꯅꯤ ꯂꯦꯞꯂꯒ ꯌꯦꯅꯈꯥꯗꯨꯗ ꯌꯦꯡꯂꯤ꯫ ꯑꯍꯤꯡꯒꯤ ꯃꯇꯝꯗꯤ ꯈꯪꯍꯧꯗꯅ ꯑꯣꯏꯁꯤꯟꯈꯤ꯫ ꯁꯥꯟꯊꯤꯂꯦꯟꯕꯤꯒꯤ ꯃꯀꯨꯕꯣꯛ ꯇꯣꯅꯧ ꯑꯗꯣ ꯅꯥꯏꯇꯣꯝ ꯃꯊꯟꯇ ꯃꯍꯥꯛꯀꯤ ꯂꯣꯏꯅꯕꯤ ꯇꯃꯨꯕꯤ ꯑꯗꯨ ꯐꯪꯗ ꯐꯪꯗ ꯅꯨꯡꯉꯥꯏꯇꯅ ꯈꯣꯝꯂꯦꯟ ꯇꯨꯡꯍꯨꯟ ꯇꯥꯜꯂꯤ ꯂꯥꯏꯀꯥꯗꯨꯗ꯫ ꯃꯃꯥꯏ ꯃꯃꯤꯠꯇꯨ ꯍꯨꯃꯥꯡ ꯄꯨꯡꯀꯥ ꯀꯥ ꯃꯈꯩ ꯃꯍꯥꯛ ꯅꯨꯡꯁꯨꯛ ꯅꯨꯡꯖꯥꯅꯕ ꯃꯪꯂꯥꯟ ꯑꯃꯈꯛ ꯃꯪꯂꯝꯃꯤ꯫ ꯃꯪꯂꯥꯟ ꯑꯁꯤꯗ ꯎꯔꯤꯕꯁꯤ ꯃꯍꯥꯛꯀꯤ ꯃꯈꯨꯠꯇ ꯃꯆꯤꯜ ꯇꯨꯝꯂꯕ, ꯊꯥꯡꯁꯨ ꯅꯠꯇꯕ, ꯇꯤꯃꯦꯟ ꯇꯥꯁꯨ ꯅꯠꯇꯕ, ꯈꯨꯠꯀꯤ ꯇꯥꯡꯃꯨꯛꯇꯪ ꯁꯥꯡꯕ ꯀꯔꯤꯒꯨꯝꯕ ꯃꯆꯤꯜ ꯇꯨꯝꯕ ꯌꯣꯠꯆꯩ ꯑꯃ ꯄꯥꯏꯔꯦ ꯍꯥꯏꯔꯒ ꯆꯥꯛ ꯆꯥꯛ ꯇꯃꯨꯕꯤꯒꯤ ꯃꯁꯥ ꯃꯔꯦꯟ ꯃꯦꯟ ꯃꯥꯟ ꯇꯥꯗꯅ ꯊꯤꯜꯂꯒ ꯃꯍꯥꯛꯅ ꯃꯍꯥꯛꯀꯤ ꯂꯣꯏꯅꯕꯤ ꯑꯗꯨꯕꯨ ꯍꯥꯠꯂꯦ ꯍꯥꯏꯗꯨꯅ ꯎꯔꯝꯃꯤ꯫ ꯃꯁꯥ ꯃꯊꯟꯇ ꯃꯈꯨꯠ ꯑꯗꯨꯕꯨ ꯊꯥꯡꯇꯣꯛꯆꯔꯒ ꯑꯃꯨꯛꯁꯨ ꯌꯥꯝꯅ ꯀꯤꯅ ꯊꯛ ꯊꯛ ꯅꯤꯛꯄ ꯑꯀꯤꯕ ꯈꯣꯟꯖꯦꯜ ꯑꯃꯗ ꯍꯥꯏꯔꯤ, ꯂꯥꯎꯔꯤ, "ꯑꯩ ꯃꯤ ꯍꯥꯠꯄ ꯅꯠꯇꯦ, ꯑꯩ ꯃꯤ ꯍꯥꯠꯄ ꯅꯠꯇꯦ" ꯍꯥꯏꯗꯨꯅ ꯃꯪꯂꯥꯟ ꯐꯥꯎꯅ ꯂꯥꯎꯔꯛꯂꯦꯗꯣ꯫ ꯃꯍꯥꯛ ꯃꯪꯐꯥꯎꯅꯔꯛꯂꯦꯗꯣꯅ ꯐꯨꯛ ꯂꯥꯎꯅ ꯍꯧꯒꯠꯂꯤ꯫ ꯃꯃꯥꯏ ꯃꯃꯤꯠ ꯍꯨꯃꯥꯡ ꯏꯀꯥ ꯀꯥꯡꯉꯩ ꯂꯩꯔꯝꯃꯤ꯫ ꯃꯇꯝ ꯑꯁꯤꯗ ꯈꯪꯍꯧꯗꯅ ꯃꯈꯣꯏꯒꯤ ꯂꯥꯏꯀꯥ ꯑꯁꯤꯗ ꯀꯔꯤꯒꯨꯝꯕ ꯈꯣꯡꯒꯤ ꯈꯣꯡꯒꯨꯟ ꯀꯌꯥ ꯑꯃ ꯇꯥꯔꯒ ꯂꯩꯔꯝꯂꯦ꯫ ꯂꯥꯔꯇꯦꯟ ꯊꯥꯎꯃꯩꯗꯨ ꯉꯥꯟꯅ ꯊꯥꯜꯂꯒ ꯇꯨꯝꯕꯅꯤꯅ ꯎꯔꯦ ꯑꯗꯨꯃꯛ꯫ ꯀꯔꯤꯅꯣ? ꯑꯩꯅ ꯃꯪꯈꯤꯕ ꯈꯣꯝꯂꯦꯟ ꯃꯪꯂꯥꯟ ꯆꯥꯗꯨꯕꯨ? ꯑꯦ, ꯉꯥꯏꯈꯣ꯫ ꯑꯩꯒꯤ ꯐꯃꯥꯡ, ꯂꯩꯃꯥꯡ, ꯃꯁꯤ ꯄꯨꯝꯕꯗ ꯏꯒꯤ ꯈꯣꯡꯒꯨꯟ ꯇꯥꯔꯒ ꯂꯩꯔꯤꯕꯁꯤꯅ ꯀꯅꯥ? ꯇꯞꯅ ꯍꯧꯒꯠꯂꯛꯏ꯫ ꯍꯨꯃꯥꯡ ꯀꯥꯔꯤꯕ ꯃꯪ ꯅꯨꯡꯉꯥꯏꯇ꯭ꯔꯤꯕꯗꯨ ꯅꯥꯊꯩꯈ꯭ꯔꯦ꯫ ꯇꯥꯏꯕꯪꯗ ꯇꯁꯦꯡꯅ ꯂꯥꯏꯀꯥ ꯑꯁꯤ ꯁꯤꯟꯕ ꯊꯨꯡꯅ ꯏ ꯇꯩꯔꯕ ꯈꯣꯡꯒꯨꯜ ꯇꯥꯔꯒ ꯂꯩꯔꯝꯕꯗꯨꯗ ꯌꯦꯡꯂꯤ ꯃꯍꯥꯛ ꯃꯗꯨꯕꯨ ꯃꯃꯤꯠ ꯀꯨꯞꯇꯈꯩ꯫ ꯇꯞꯅ ꯇꯞꯅ ꯃꯍꯥꯛꯀꯤ ꯀꯥꯗꯨꯗꯒꯤ ꯊꯣꯛꯂꯛꯂꯤ꯫ ꯈꯣꯡꯒꯨꯜ ꯑꯁꯤ ꯀꯗꯥꯏꯋꯥꯏꯗꯒꯤ ꯍꯧꯔꯛꯄꯅꯣ ꯍꯥꯏꯗꯅ ꯌꯦꯡꯂꯤ꯫ ꯃꯌꯥꯏ ꯀꯥ ꯑꯗꯨꯃ ꯁꯤꯟꯕ ꯊꯨꯡꯅ ꯈꯣꯡꯒꯨꯜ ꯑꯗꯨꯃꯁꯨ ꯇꯥꯔꯝꯃꯤ꯫ ꯃꯗꯨꯗꯒꯤ ꯊꯪꯅꯕ ꯃꯤꯀꯨꯞꯇ ꯈꯣꯡꯒꯨꯜ ꯑꯗꯨ ꯀꯔꯣꯝꯗ ꯆꯪꯈꯤꯒꯦ ꯍꯥꯏꯕꯕꯨ ꯃꯃꯧ ꯅꯨꯄꯤꯒꯤ ꯀꯥ ꯑꯗꯣꯝꯗ ꯆꯪꯈ꯭ꯔꯦ꯫ ꯃꯃꯧ ꯅꯨꯄꯤ ꯀꯥ ꯁꯣꯝꯗ ꯈꯣꯡꯒꯨꯜ ꯑꯗꯨ ꯂꯩꯁꯤꯟꯈꯤꯕꯗꯨꯗ ꯇꯣꯅꯧ ꯃꯍꯥꯛ ꯁ꯭ꯋꯥꯏ ꯂꯥꯎ ꯌꯥꯝꯅ ꯀꯤꯅ ꯌꯦꯡꯂꯤ꯫ ꯀꯔꯤ ꯃꯇꯧꯅꯣ? ꯏ ꯇꯩꯔꯕ ꯈꯣꯡꯒꯨꯜꯁꯤꯕꯨ ꯀꯅꯥꯒꯤ ꯈꯣꯡꯒꯨꯜ ꯑꯣꯏꯔꯕꯖꯥꯠꯅꯣ? ꯑꯗꯨꯒ ꯏꯁꯤꯅ ꯀꯅꯥ? ꯃꯇꯝ ꯑꯁꯤꯗ ꯃꯍꯥꯛꯀꯤ ꯅꯥꯕꯗ ꯇꯥꯔꯛꯂꯤ ꯃꯄꯥꯜꯗ ꯅꯨꯄꯤ ꯑꯃꯅ ꯃꯨꯔꯨꯝ ꯃꯨꯔꯨꯝ ꯁꯣꯟꯕꯒꯤ ꯃꯈꯣꯜꯗꯨ꯫ ꯃꯁꯤ ꯉꯁꯤ ꯉꯔꯥꯡ ꯈꯛꯇ ꯅꯠꯇꯦ ꯇꯣꯅꯧꯅ ꯇꯥꯔꯤꯕ, ꯇꯣꯅꯧꯅ ꯊꯦꯡꯅꯔꯤꯕꯁꯤ꯫ ꯃꯔꯛ ꯃꯔꯛꯇ ꯌꯨꯝ ꯑꯁꯤꯒꯤ ꯃꯄꯥꯜꯗ ꯀꯞꯄ, ꯅꯣꯛꯄ, ꯇꯦꯡꯊꯥꯕ ꯈꯣꯟꯖꯦꯜ ꯀꯌꯥ ꯇꯥꯈ꯭ꯔꯤꯕꯅꯤ꯫ ꯑꯗꯨꯕꯨ ꯃꯍꯥꯛ ꯊꯧꯁꯥꯔꯨꯗꯦ꯫ ꯑꯗꯨꯕꯨ ꯉꯁꯤꯒꯤ ꯃꯇꯥꯡ ꯑꯁꯤꯒ ꯆꯞ ꯆꯥꯅꯈꯩ ꯃꯄꯥꯜ ꯑꯁꯣꯝꯗ ꯉꯪꯕꯒꯤ ꯃꯈꯣꯜ ꯇꯥꯔꯛꯄꯗꯨꯗ ꯃꯃꯥꯡ ꯊꯣꯡ ꯑꯗꯨ ꯍꯥꯡꯗꯣꯛꯂꯦ ꯍꯥꯏꯔꯒ ꯃꯍꯥꯛ ꯊꯣꯛꯂꯛꯂꯤ꯫ ꯀꯗꯥꯏꯋꯥꯏꯗꯅꯣ? ꯑꯦ, ꯌꯦꯅꯈꯥ ꯁꯣꯝꯗ ꯅꯠꯇ꯭ꯔꯅꯦ ꯑꯩꯅ ꯇꯥꯔꯛꯂꯤꯕꯁꯤꯕꯨ?" ꯃꯈꯣꯏꯒꯤ ꯃꯈꯥ ꯊꯪꯕ ꯌꯦꯅꯈꯥ ꯃꯍꯥꯛꯅ ꯉꯁꯥꯏ ꯊꯦꯡꯂꯕ ꯃꯇꯝꯗ ꯃꯌꯨꯝꯗ ꯍꯟꯖꯤꯜꯂꯛꯈꯤꯕꯗꯨꯗ ꯇꯥꯈꯤꯕ ꯁꯣꯝꯗꯅꯤ ꯂꯥꯛꯂꯤ꯫ ꯑꯗꯨꯕꯨ ꯌꯦꯅꯈꯥꯗꯨꯗꯁꯨ ꯀꯅꯥꯁꯨ ꯂꯩꯕ ꯎꯔꯝꯗꯦ꯫ ꯃꯈꯨꯠꯇ ꯃꯩ ꯑꯃꯠꯇ ꯌꯥꯎꯕ ꯅꯠꯇꯦ, ꯊꯥꯕꯜꯒꯤ ꯃꯉꯥꯜꯗꯨꯗ ꯎꯕꯅꯤ꯫ ꯅꯨꯡꯁꯤꯠꯁꯨ ꯂꯤꯔꯤ ꯂꯤꯔꯤ ꯁꯤꯠꯂꯤ꯫ ꯃꯈꯣꯏꯒꯤ ꯃꯅꯤꯡꯒꯤ ꯋꯥꯄꯜꯗ ꯍꯧꯔꯤꯕ ꯋꯥ ꯃꯌꯥꯝꯒꯤ ꯋꯥꯅꯥ ꯐꯥꯎꯕ ꯅꯨꯡꯁꯤꯠꯅ ꯁꯤꯠꯂꯛꯄꯗ ꯈꯔ ꯈꯔ ꯌꯥꯎꯅ ꯄꯥꯏꯔꯛꯂꯤ꯫ ꯑꯗꯨꯒ ꯁꯨꯃꯥꯡ ꯌꯦꯅꯈꯥ ꯃꯁꯤ ꯃꯁꯤꯗ ꯇꯥꯔꯤ꯫ ꯅꯨꯡꯁꯤꯠ ꯑꯏꯪꯕꯗꯨꯅ ꯌꯩꯕꯗ ꯃꯁꯥꯁꯦ ꯈꯖꯤꯛꯇꯪ ꯈꯤꯔꯨꯝ ꯂꯥꯎꯕꯒꯨꯝ ꯇꯧ꯫ ꯁꯨꯃꯥꯡ ꯑꯗꯨꯒꯤ ꯑꯀꯣꯏꯕꯗꯁꯨ ꯁꯤꯟꯕ ꯊꯨꯡꯅ ꯌꯦꯡꯏ, ꯑꯗꯨꯕꯨ ꯎꯗꯦ꯫ ꯃꯍꯥꯛ ꯌꯨꯔꯤ ꯇꯥꯐꯝꯗꯨꯗꯒꯤ ꯃꯥꯡꯒꯣꯜꯗ ꯀꯥꯈꯠꯀꯦ ꯍꯥꯏꯗꯨꯅ ꯈꯣꯡ ꯊꯥꯡꯒꯠꯄ ꯍꯧꯕꯒ ꯈꯣꯟꯖꯦꯜ ꯑꯗꯨ ꯌꯥꯝꯅ ꯅꯛꯅ ꯇꯥꯔꯛꯏ꯫ ꯁ꯭ꯋꯥꯏ ꯂꯥꯎꯏ꯫ ꯑꯗꯨꯒ ꯇꯣꯅꯧ ꯀꯔꯣꯝꯗ ꯇꯥꯔꯤꯕꯅꯣꯅ ꯌꯦꯡꯊꯣꯛꯂꯕ ꯃꯇꯝꯗ ꯃꯈꯥ ꯊꯪꯕ ꯌꯦꯅꯈꯥ ꯁꯣꯝ ꯃꯄꯥꯗꯅꯤ꯫ ꯑꯗꯨꯕꯨ ꯌꯦꯅꯈꯥ ꯁꯣꯝꯗ ꯑꯃꯨꯛ ꯆꯪꯁꯤꯜꯂꯒ ꯌꯦꯡꯕꯗ ꯂꯩꯇꯦ꯫ ꯃꯍꯥꯛ ꯆꯞ ꯆꯥꯅ ꯈꯪꯂꯤ, ꯇꯥꯔꯛꯂꯤꯕ ꯈꯣꯟꯖꯦꯜꯁꯤ ꯃꯍꯥꯛꯀꯤ ꯀꯣꯛꯇꯣꯟ ꯃꯄꯥꯗꯒꯤꯅꯤ ꯍꯥꯏꯕꯗꯨ꯫ ꯃꯀꯣꯛꯇꯨ ꯇꯞꯅ ꯅꯣꯟꯈꯠꯂꯒ ꯌꯦꯡꯕꯗ ꯎꯔꯤ, ꯇꯥꯃꯣꯕꯤꯒꯤ ꯅꯤꯡꯉꯝꯗ꯭ꯔꯕ ꯐꯤꯕꯝ ꯈꯥꯏꯔꯕ ꯏꯈꯦꯡ ꯅꯥꯏꯃꯨ ꯇꯥꯔꯕ ꯁꯛꯇꯝ ꯑꯗꯨ ꯃꯃꯤꯠꯀ ꯊꯔꯥꯛ ꯊꯔꯥꯛ ꯌꯥꯡ ꯃꯈꯩ ꯃꯈꯣꯏꯒꯤ ꯁꯥꯏꯖꯤꯟ ꯑꯗꯨꯗ ꯅꯞꯇꯅ ꯌꯥ ꯍꯥꯏꯗꯅ ꯃꯌꯥ ꯀꯥꯈꯠꯂꯒ ꯂꯩꯔꯝꯂꯤꯕꯗꯨ꯫ ꯃꯗꯨ ꯎꯕꯗ ꯈꯪꯍꯧꯗꯅ ꯇꯣꯅꯧ ꯂꯩꯕꯥꯛꯇ ꯄꯗ꯭ꯔꯥꯛ ꯍꯥꯏꯗꯅ ꯃꯁꯥꯗꯣ ꯂꯣꯡꯈ꯭ꯔꯥꯛ ꯂꯣꯡꯅ ꯇꯥꯁꯤꯜꯂꯤ꯫ ꯅꯤꯁꯥꯁꯨꯔ ꯐꯨꯏꯅ ꯍꯣꯜꯂꯤ꯫ "ꯑꯁꯦꯡꯕ ꯅꯠꯇꯦ, ꯑꯁꯦꯡꯕ ꯅꯠꯇꯦ, ꯑꯁꯦꯡꯕ ꯅꯠꯇꯦ!" ꯃꯃꯤꯠ ꯎꯏꯁꯤꯜꯂꯒ ꯇꯞꯅ ꯄꯥꯡꯊꯣꯛꯄꯗ ꯑꯃꯨꯛ ꯀꯔꯤꯁꯨ ꯂꯩꯔꯝꯗ꯭ꯔꯦ꯫ ꯇꯣꯅꯧ ꯈꯧꯇꯛ ꯆꯥꯔꯤ ꯃꯁꯥꯗꯣ ꯍꯨꯛ ꯂꯥꯎꯅ ꯍꯧꯒꯠꯂꯛꯂꯦ ꯍꯥꯏꯔꯒ ꯃꯍꯥꯛ ꯏꯃꯨꯡ ꯑꯁꯣꯝꯗ ꯄꯔꯞ ꯄꯔꯞ ꯆꯪꯏ꯫ ꯀꯤꯗꯅ ꯐꯃꯨꯡ ꯑꯁꯤꯗ ꯀꯥꯈꯠꯂꯒ ꯇꯨꯝꯒꯗꯕ ꯃꯤꯗꯥ ꯅꯠꯇꯦ꯫ ꯂꯥꯔꯇꯦꯟ ꯊꯥꯎꯃꯩ ꯃꯍꯥꯛꯀꯤ ꯀꯥꯒꯤꯗꯣ ꯄꯥꯏꯔꯦ ꯍꯥꯏꯔꯒ ꯃꯃꯧ ꯅꯨꯄꯤ ꯑꯃꯗꯤ ꯃꯆꯥꯅꯤꯄꯥꯅ ꯇꯨꯝꯂꯤꯕ ꯂꯥꯔꯇꯦꯟ ꯊꯥꯎꯃꯩꯒꯤ ꯃꯩꯉꯥꯜ ꯐꯖꯅ ꯎꯗꯕ ꯃꯗꯨꯗ ꯆꯪꯉꯒꯦꯗꯅ ꯈꯜꯂꯤꯕꯅꯤ꯫ ꯏꯀꯥꯏ ꯍꯪꯒꯣꯏꯅ ꯍꯥꯏꯔꯕꯗ ꯃꯃꯧ ꯅꯨꯄꯤ ꯑꯃꯗꯤ ꯃꯆꯥꯒꯤ ꯀꯥ ꯑꯁꯤ ꯑꯍꯜ ꯑꯣꯏꯕ ꯑꯃꯠꯇꯅ ꯅꯨꯃꯤꯗꯥꯡꯒꯤ ꯃꯇꯝꯗ ꯆꯪꯅꯕ ꯅꯠꯇꯦ꯫ ꯑꯌꯨꯛ ꯅꯨꯡꯊꯤꯜꯒꯤ ꯃꯇꯝꯗ ꯐꯥꯎꯕ ꯆꯪꯅꯍꯩꯗꯦ꯫ ꯑꯗꯨꯕꯨ ꯉꯁꯤ ꯃꯍꯥꯛꯅ ꯆꯪꯒꯦ ꯈꯜꯂꯤꯕꯁꯤ ꯆꯤꯡꯅꯕ ꯑꯃ ꯄꯣꯛꯂꯛꯄꯅꯅꯤ꯫ ꯏꯕꯣꯝꯆꯥꯅ ꯅꯣꯡꯃ ꯅꯨꯃꯤꯗꯥꯡ ꯑꯃ ꯍꯥꯏꯔꯝꯈꯤꯕ ꯑꯃꯗꯤ ꯃꯍꯥꯛꯅ ꯆꯤꯡꯅꯔꯛꯈꯤꯕ ꯀꯌꯥ ꯑꯗꯨ ꯈꯣꯡꯒꯨꯜ ꯑꯁꯤꯒ ꯑꯇꯥꯛꯅꯅ ꯃꯆꯥꯅꯤꯄꯥꯒꯤ ꯀꯥ ꯑꯁꯤꯗ ꯂꯤꯈꯨꯜ ꯁꯣꯏꯗꯅ ꯐꯪꯂꯔꯒꯅꯤ ꯍꯥꯏꯗꯨꯅ ꯃꯍꯥꯛ ꯂꯥꯔꯇꯦꯟ ꯊꯥꯎꯃꯩꯗꯨ ꯉꯥꯟꯅ ꯊꯥꯜꯂꯒ ꯇꯞꯅ ꯇꯞꯅ ꯆꯪꯉꯤ꯫ ꯃꯆꯥꯅꯤꯄꯥꯒꯤ ꯀꯥꯁꯤꯁꯨ ꯂꯥꯔꯇꯦꯟ ꯊꯥꯎꯃꯩ ꯊꯥꯜꯂꯤꯕꯅꯤ꯫ ꯑꯗꯨꯕꯨ ꯇꯣꯅꯧ ꯑꯍꯜꯒꯤ ꯃꯇꯝ ꯑꯣꯏꯁꯤꯜꯂꯛꯄꯅ ꯃꯃꯤꯠꯁꯦ ꯂꯥꯔꯇꯦꯟ ꯊꯥꯎꯃꯩ ꯄꯤꯛꯅ ꯊꯥꯟꯕꯗ ꯃꯌꯦꯛ ꯁꯦꯡꯅ ꯎꯗꯦ꯫ ꯑꯗꯨꯃꯛꯅ ꯃꯍꯥꯛꯀꯤ ꯀꯥꯗ ꯐꯥꯎꯕ ꯉꯥꯟꯅ ꯂꯩꯈꯠꯂꯒ ꯊꯥꯜꯂꯤꯕꯅꯤ꯫ ꯈꯣꯡ ꯊꯥꯡꯖꯤꯜꯂꯛꯄꯒ ꯄꯥꯗꯥꯔ ꯑꯗꯨ ꯈꯖꯤꯛ ꯍꯥꯏꯗꯣꯛꯂꯨꯕꯒ ꯐꯃꯥꯡꯗ ꯃꯁꯝ ꯃꯔꯨ ꯏꯐ ꯐꯕ ꯃꯃꯧ ꯅꯨꯄꯤꯒꯤ ꯁꯛꯇꯝꯁꯨ ꯃꯥꯟꯕ ꯑꯃ ꯂꯦꯞꯂꯝ ꯃꯉꯣꯟꯗ ꯃꯃꯥꯏ ꯑꯣꯟꯁꯤꯜꯂꯒ ꯌꯦꯡꯂꯛꯄꯗꯨꯗ ꯑꯃꯨꯛꯁꯨ ꯈꯪꯄ꯭ꯔꯦꯛ ꯈꯪꯉꯤ꯫ ꯂꯥꯔꯇꯦꯟ ꯊꯥꯎꯃꯩꯗꯨ ꯋꯥꯍꯧ ꯊꯥꯗꯒꯦ ꯍꯥꯏꯗꯨꯅ ꯇꯧ꯫ ꯑꯗꯨꯕꯨ ꯑꯃꯨꯛꯀꯁꯨ ꯃꯃꯤꯠ ꯉꯥꯏꯍꯥꯛ ꯎꯏꯁꯤꯜꯂꯒ ꯌꯦꯡꯂꯨꯕꯗ ꯀꯅꯥꯁꯨ ꯂꯩꯔꯝꯗꯦ꯫ ꯀꯥꯗꯨꯗꯒꯤ ꯈꯣꯡꯊꯥꯡ ꯑꯃꯅꯤꯈꯛ ꯊꯥꯡꯖꯤꯜꯂꯒ ꯂꯥꯔꯇꯦꯟ ꯊꯥꯎꯃꯩꯗꯨ ꯊꯥꯡꯒꯠꯂꯒ ꯌꯦꯡꯂꯨꯕꯗ ꯃꯆꯥꯅꯤꯄꯥ ꯑꯃꯗꯤ ꯃꯃꯧ ꯅꯨꯄꯤꯗꯤ ꯀꯌꯥꯗ ꯅꯨꯡꯉꯥꯏꯅ ꯇꯨꯝꯂꯒ ꯂꯩ꯫ ꯃꯃꯥꯏꯗꯣ ꯐꯠ ꯂꯥꯎꯅ ꯂꯩꯊꯣꯔꯛꯂꯦ ꯇꯣꯅꯧ꯫ ꯑꯗꯨꯒ ꯆꯞ ꯂꯦꯞꯄꯤ꯫ ꯍꯧꯖꯤꯛ ꯑꯩꯅ ꯎꯈ꯭ꯔꯤꯕꯗꯨꯅ ꯀꯅꯥ? ꯑꯃꯨꯛ ꯂꯩꯁꯤꯜꯂꯒ ꯌꯦꯡꯉꯤ, ꯑꯃꯨꯛꯁꯨ ꯂꯩꯔꯝꯗꯦ꯫ ꯑꯩꯒꯤ ꯋꯥꯈꯜꯅ ꯄꯨꯡꯎꯗ ꯎꯔꯤꯕ꯭ꯔꯥ? ꯀꯥꯟꯅꯗꯦ꯫ ꯑꯩ ꯊꯣꯛꯑꯒꯦ꯫ ꯇꯞ ꯇꯞ ꯊꯣꯛꯂꯛꯏ꯫ ꯃꯥꯅ ꯊꯣꯛꯈ꯭ꯔꯤꯕꯗꯨꯕꯨ ꯃꯃꯤꯠ ꯁꯥꯡꯅ ꯌꯦꯡꯂꯤ ꯍꯥꯏꯔꯒ ꯂꯩꯍꯧꯔꯤ꯫ ꯀꯅꯥꯅꯣ ꯀꯔꯤꯅꯣ ꯈꯪꯗꯕ ꯃꯨꯁꯤꯟ ꯃꯨꯔꯕ ꯁꯛꯇꯝ ꯄꯥꯜꯂꯗꯨꯅ ꯃꯆꯥ ꯑꯃꯗꯤ ꯃꯃꯧꯒꯤ ꯐꯃꯨꯡꯒꯤ ꯍꯦꯛ ꯂꯨꯈꯣꯝ ꯃꯄꯥꯗꯨꯗ ꯂꯦꯞꯂꯤ ꯍꯥꯏꯔꯒ꯫ ꯇꯣꯅꯧ ꯅꯤꯡꯁꯥ ꯃꯄꯤ ꯀꯥ꯫ ꯑꯗꯨꯕꯨ ꯃꯍꯥꯛ ꯇꯨꯝꯗꯦ, ꯋꯥꯈꯜ ꯂꯩꯇꯥꯐꯝ ꯈꯪꯗꯦ꯫ ꯏ ꯇꯩꯔꯕ ꯈꯣꯡꯒꯨꯜ ꯀꯌꯥ ꯇꯥꯔꯤꯕꯗꯨꯒꯤ ꯂꯤꯈꯨꯜ ꯃꯍꯥꯛ ꯈꯪꯅꯤꯡꯏ꯫ ꯃꯌꯥꯏ ꯀꯥꯗꯨꯗ ꯉꯥꯏꯍꯥꯛ ꯂꯦꯞꯂꯦ ꯍꯥꯏꯔꯒ ꯈꯥ ꯑꯋꯥꯡ ꯌꯦꯡꯂꯤ꯫ ꯆꯥꯛꯈꯨꯝ ꯑꯁꯣꯝꯗꯁꯨ ꯑꯃꯨꯛ ꯌꯦꯡ꯫ ꯃꯍꯥꯛꯀꯤ ꯀꯥꯗ ꯑꯃꯨꯛ, ꯑꯗꯨꯒ ꯃꯃꯧ ꯃꯆꯥꯒꯤ ꯀꯥꯗ ꯑꯃꯨꯛ꯫ ꯃꯗꯨꯗꯒꯤ ꯃꯍꯥꯛ ꯊꯣꯛꯑꯕ ꯑꯃ ꯂꯥꯛꯂꯒꯅꯤ꯫ ꯃꯄꯥꯟꯗ ꯊꯣꯛꯂꯒ ꯀꯔꯤ ꯀꯔꯝꯕ ꯑꯁꯣꯏꯕ ꯂꯩꯕꯒꯦ ꯍꯥꯏꯕꯗꯨ ꯌꯦꯡꯂꯨꯔꯒꯦ꯫ ꯁꯟꯖꯥꯎ ꯁꯟꯁꯨ ꯂꯣꯏꯔꯤꯕꯅꯤꯅ ꯁꯟꯗꯒ ꯑꯁꯣꯏ ꯑꯉꯥꯝ ꯌꯥꯎꯔꯕ ꯖꯥꯠꯂꯥ ꯈꯜꯂꯗꯨꯅ ꯃꯃꯥꯡ ꯊꯣꯡꯗꯨ ꯑꯃꯨꯛ ꯍꯥꯡꯗꯣꯛꯏ꯫ ꯑꯗꯨꯒ ꯄꯔꯞ ꯄꯔꯞ ꯌꯦꯅꯈꯥ ꯂꯨꯈꯥ ꯍꯟꯅ ꯌꯦꯡꯗꯕꯤ ꯁꯪꯒꯣꯜ ꯇꯝꯅ ꯆꯪꯉꯛꯏ꯫ ꯍꯦꯛ ꯆꯪꯂꯛꯄꯒ ꯃꯍꯥꯛ ꯑꯃꯨꯛꯁꯨ ꯈꯪꯂꯔꯦꯗꯣ꯫ ꯀꯔꯤꯒꯤ ꯈꯪꯂꯔꯤꯕ? ꯃꯍꯥꯛꯀꯤ ꯁꯟ ꯂꯥꯕ ꯑꯃꯗꯤ ꯁꯟ ꯑꯃꯣꯝ ꯃꯃꯤꯠ ꯑꯗꯨ ꯂꯪꯅ ꯄꯥꯡꯂꯒ ꯃꯉꯣꯟꯗ ꯌꯦꯡꯂꯒ ꯂꯩꯔꯝꯃꯤ, ꯃꯃꯩꯒ ꯐꯠ ꯐꯠ ꯍꯥꯏꯗꯅ꯫ ꯏꯃꯥ ꯏꯄꯦꯝꯃ, ꯀꯔꯤ ꯃꯇꯧꯅꯣ? ꯍꯩ, ꯂꯥꯕ! ꯄ꯭ꯔꯞ ꯆꯪꯉꯤ꯫ ꯁꯟ ꯑꯗꯨꯒꯤ ꯃꯃꯥꯏ ꯃꯃꯤꯠꯇ ꯃꯍꯥꯛ ꯅꯥꯟꯕꯗ ꯃꯃꯤꯠ ꯑꯗꯨ ꯈꯞꯂꯒ ꯁꯟꯗꯣ ꯃꯉꯣꯟꯗ ꯍꯥꯏꯐꯦꯠ ꯅꯥꯟꯕꯣꯏ ꯋꯥꯏꯕꯣꯏ ꯇꯧꯔꯛꯏ꯫ ꯂꯥꯕ, ꯅꯈꯣꯏꯕꯨ ꯅꯁꯥ ꯅꯔꯨ ꯁꯣꯛꯄ ꯂꯩꯇꯕ꯭ꯔꯥꯅꯦ? ꯌꯦꯡꯂꯤ ꯁꯟꯁꯤꯡꯗꯨ, ꯑꯗꯨꯕꯨ ꯑꯁꯣꯛ ꯑꯄꯟ ꯑꯃꯠꯇ ꯂꯩꯕ ꯎꯔꯝꯗꯦ꯫ ꯑꯁꯨꯝꯅ ꯂꯩꯔꯤꯉꯩ ꯁꯪꯒꯣꯟꯒꯤ ꯊꯣꯡ ꯑꯗꯨ ꯀꯝ ꯂꯥꯎꯅ ꯀꯅꯥꯒꯨꯝꯕ ꯑꯃꯅ ꯈꯪꯊꯤꯡ ꯊꯤꯡꯖꯤꯟꯈꯤ꯫ ꯃꯃꯥꯏ ꯐꯠ ꯂꯥꯎꯅ ꯑꯣꯟꯊꯣꯛꯄꯅꯤ꯫ ꯊꯣꯡ ꯑꯗꯨ ꯊꯤꯡꯖꯤꯜꯂꯒ ꯂꯩꯔꯝꯂꯦ꯫ ꯄꯔꯞ ꯄꯔꯞ ꯊꯣꯡ ꯑꯗꯨꯗ ꯆꯪꯂꯒ ꯍꯥꯡꯗꯣꯛꯀꯦ ꯍꯥꯏꯗꯨꯅ ꯃꯨꯛꯑꯒ ꯌꯦꯡꯉꯤ꯫ ꯑꯗꯨꯕꯨ ꯀꯟꯅ ꯃꯨꯛꯂꯨꯗ꯭ꯔꯦ꯫ ꯃꯍꯥꯛ ꯆꯤꯡꯅꯕ ꯑꯃꯒ ꯂꯣꯏꯅꯅ ꯅꯛꯁꯤꯜꯂꯛꯏ꯫ ꯁꯟꯗꯨꯒꯤ ꯃꯅꯥꯛꯇ ꯁꯞ ꯇꯤꯡꯅ ꯂꯦꯞꯄꯒ ꯂꯩꯔꯦ꯫ ꯃꯁꯤ ꯃꯤ ꯅꯠꯇꯦ, ꯂꯥꯏꯅꯤ, ꯃꯁꯤ ꯂꯥꯏꯅꯤ꯫ ꯀꯔꯤꯒꯨꯝꯕ ꯇꯥꯏꯕꯣꯝꯆꯥꯗꯨꯅ ꯍꯥꯏꯔꯝꯂꯤꯕꯗꯣ ꯑꯁꯦꯡꯕꯃꯛꯀꯤ ꯆꯨꯝꯂꯝꯂꯕꯗꯤ, ꯑꯩ ꯑꯃꯗꯤ ꯏꯆꯥ ꯅꯤꯄꯥ ꯀꯝꯗꯧꯒꯅꯤ? ꯑꯗꯨꯒ ꯇꯥꯃꯣꯕꯤ, ꯅꯪꯅ ꯀꯔꯝ ꯊꯣꯛꯈ꯭ꯔꯒꯕ? ꯃꯍꯥꯛ ꯆꯞ ꯇꯤꯡꯅ ꯂꯦꯞꯂꯤ꯫ ꯑꯀꯤꯕ ꯑꯃ ꯂꯣꯏꯅꯔꯛꯂꯤꯗꯨ꯫ ꯉꯁꯤꯗꯤ ꯁꯪꯒꯣꯜ ꯑꯁꯤꯗꯒꯤ ꯑꯩ ꯃꯄꯥꯜꯗ ꯂꯦꯛꯂꯔꯣꯏ꯫ ꯁꯟ ꯑꯅꯤꯁꯤꯒꯤ ꯃꯅꯥꯛꯇ ꯑꯩ ꯉꯁꯤꯃ ꯂꯦꯜꯂꯒꯦ꯫ ꯑꯩ ꯂꯥꯕ, ꯑꯩꯕꯨ ꯉꯁꯤꯗꯤ ꯅꯈꯣꯏ ꯅꯥꯀꯣꯟꯕꯤꯌꯨꯀꯣ꯫ ꯃꯇꯝ ꯆꯍꯤ ꯀꯌꯥ ꯅꯈꯣꯏꯕꯨ ꯑꯩꯅ ꯅꯥꯀꯣꯟꯅ ꯌꯣꯛꯂꯛꯄꯒꯤ ꯃꯍꯩ ꯑꯩꯕꯨ ꯉꯁꯤꯗꯤ ꯐꯪꯍꯟꯕꯤꯌꯨꯀꯣ꯫ ꯑꯁꯣꯏ ꯑꯉꯥꯝ ꯌꯥꯎꯍꯟꯕꯤꯒꯅꯨꯀꯣ ꯂꯥꯕ꯫ ꯁꯟ ꯑꯅꯤꯗꯨꯒꯤ ꯃꯅꯥꯛ ꯀꯥꯔꯛ ꯑꯗꯨꯗ ꯆꯪꯁꯤꯜꯂꯒ ꯃꯁꯥ ꯇꯥꯁꯤꯟꯈꯩ ꯐꯝꯂꯤ꯫ ꯂꯥꯔꯇꯦꯟ ꯊꯥꯎꯃꯩꯗꯨꯁꯨ ꯁꯟꯗꯨꯒꯤ ꯃꯃꯥꯡꯗ ꯊꯥꯜꯂꯤ꯫ ꯀꯤꯅ ꯊꯣꯡ ꯑꯗꯣꯝꯗꯁꯨ ꯌꯦꯡꯂꯤ꯫ ꯍꯥꯏꯅꯕ ꯂꯩ, ꯂꯥꯏ ꯇꯤꯟ ꯐꯠꯇꯕꯁꯤ ꯁꯟꯒꯤ ꯃꯅꯥꯛꯇ ꯆꯪꯕ ꯉꯝꯗꯦ ꯍꯥꯏꯗꯅ ꯑꯍꯜ ꯂꯃꯟꯁꯤꯡꯅ꯫ ꯃꯁꯤꯕꯨꯅꯤ ꯇꯣꯅꯧꯅ ꯉꯁꯤ ꯇꯧꯔꯤꯕ꯫ ꯃꯁꯥꯗꯨ ꯊꯛ ꯊꯛ ꯅꯤꯛꯂꯤ꯫ ꯁꯪꯒꯣꯜ ꯃꯅꯨꯡ ꯑꯁꯤꯗ ꯂꯩꯔꯕ ꯀꯥ ꯑꯁꯤꯗ ꯃꯄꯥꯜ ꯑꯁꯣꯝꯗꯒꯤ ꯑꯀꯤꯕ ꯈꯣꯟꯖꯦꯜ ꯀꯌꯥꯅꯤ ꯊꯥꯖꯔꯨꯗꯕ ꯃꯈꯩ ꯇꯥꯔꯛꯂꯦꯕ꯫ ꯑꯃꯨꯛ ꯑꯃꯨꯛꯅ ꯀꯔꯇꯥꯜ ꯈꯤꯡꯕꯒꯤ ꯃꯈꯣꯜꯒꯨꯝꯕ ꯇꯥꯔꯤ꯫ ꯃꯤ ꯑꯁꯤꯕ ꯄꯣꯂꯣꯏꯅꯕꯒꯤ ꯄꯨꯊꯣꯛꯄꯗ ꯑꯃꯗꯤ ꯗꯦꯕ ꯀꯔꯃꯗ ꯈꯤꯡꯕ ꯀꯔꯇꯥꯜ ꯃꯈꯣꯜꯅꯤ ꯀ꯭ꯋꯥꯏ ꯀ꯭ꯋꯥꯏ ꯂꯥꯎꯅ ꯈꯤꯡꯂꯤꯕꯁꯤ꯫ ꯃꯈꯣꯏꯒꯤ ꯃꯈꯥ ꯊꯪꯕ ꯌꯦꯅꯈꯥ ꯑꯗꯣꯝꯗꯒꯤ ꯈꯤꯡꯂꯒ ꯊꯣꯛꯂꯛꯂꯦ ꯍꯥꯏꯔꯒ ꯁꯨꯃꯥꯡ ꯃꯇꯣꯜꯒꯤ ꯈꯥꯡꯉꯦꯟꯐꯝ ꯑꯗꯨꯗ ꯂꯦꯞꯂꯒ ꯑꯃꯨꯛ ꯑꯃꯨꯛꯁꯨ ꯈꯤꯛ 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 ꯍꯥꯏꯗꯨꯅ ꯅꯣꯛꯄꯒꯨꯝ ꯀꯞꯄꯒꯨꯝꯅꯁꯨ ꯇꯧꯔꯤ꯫ ꯃꯇꯝ ꯑꯁꯤꯗ ꯈꯪꯍꯧꯗ ꯃꯈꯣꯏꯒꯤ ꯌꯨꯝꯖꯥꯎꯒꯤ ꯉꯁꯥꯏ ꯃꯍꯥꯛꯅ ꯇꯃꯨꯕꯤꯒꯤ ꯐꯤꯕꯝ ꯆꯥꯗꯅ ꯁꯤꯔꯒ ꯂꯩꯔꯕ ꯁꯛꯇꯝ ꯑꯗꯨꯅ ꯇꯣꯡꯂꯒ ꯂꯩꯈꯤꯕ ꯃꯐꯝ ꯑꯗꯨꯗ ꯁꯨꯝ ꯀꯟꯅ ꯀꯟꯅ ꯆꯥꯔꯛꯂꯤꯕ꯫ ꯃꯁꯥꯗꯨ ꯇꯥꯁꯤꯟꯅ ꯇꯣꯅꯧ ꯂꯩ꯫ ꯑꯣ, ꯑꯩꯒꯤ ꯇꯃꯨꯕꯤ ꯍꯤꯡꯂꯝꯒꯅꯤ ꯍꯥꯏꯗꯨꯅ ꯊꯥꯖꯗ꯭ꯔꯦ꯫ ꯉꯁꯥꯏ ꯑꯩꯅ ꯎꯈ꯭ꯔꯤꯕꯗꯨ ꯁꯨꯡꯁꯣꯏ ꯁꯣꯏꯗꯅ ꯑꯩꯒꯤ ꯇꯃꯨꯕꯤꯒꯤ ꯊꯋꯥꯏ ꯑꯣꯏꯒꯅꯤ꯫ ꯇꯃꯨꯕꯤ, ꯇꯃꯨꯕꯤ, ꯅꯪꯕꯨ ꯀꯔꯝ ꯊꯣꯛꯂꯒꯕ? ꯅꯣꯡ ꯅꯪꯕꯨ ꯈꯔ ꯊꯨꯅ ꯉꯥꯜꯂꯨꯒꯕ? ꯊꯥꯛ ꯊꯛꯅꯤꯡꯉꯩ ꯃꯥ ꯀꯞꯂꯤ꯫ ꯁꯟꯁꯤꯡ ꯑꯗꯨꯁꯨ ꯃꯃꯩꯗꯨ ꯐ꯭ꯔꯪ ꯐ꯭ꯔꯪ ꯍꯥꯏꯔꯒ ꯁꯟ ꯂꯥꯕꯗꯨꯅ ꯃꯣ ꯃꯣ ꯍꯥꯏꯗꯨꯅ ꯀꯧꯕꯒꯨꯝ ꯈꯣꯡꯕꯒꯨꯝ ꯇꯧꯔꯤ꯫ ꯃꯁꯤꯅ ꯀꯔꯤꯒꯨꯝꯕ ꯐꯠꯇ꯭ꯔꯕ ꯈꯨꯗꯝ ꯆꯥꯡꯗꯝ ꯀꯌꯥꯅꯤ ꯇꯥꯛꯂꯤꯕ꯫ ꯈꯪꯍꯧꯗꯦ ꯃꯇꯝꯗꯤ ꯅꯣꯡꯉꯥꯟꯈꯤ꯫ ꯉꯁꯤꯗꯤ ꯈꯖꯤꯛ ꯊꯦꯡꯂꯞꯅ ꯃꯦꯂꯩ ꯃꯍꯧꯁꯥꯒ ꯃꯥꯟꯅꯗꯕ ꯃꯑꯣꯡꯗ ꯌꯥꯍꯧꯔꯤ꯫ ꯉꯟꯅ ꯍꯧꯒꯠꯂꯦ ꯀꯅꯥꯕꯨ ꯊꯦꯝꯕꯨꯡꯗꯤ꯫ ꯑꯗꯨꯒ ꯃꯍꯥꯛꯅ ꯎꯔꯣꯡ ꯁꯨꯝꯆꯤꯠ ꯑꯃ ꯄꯥꯏꯔꯒ ꯁꯤꯠ ꯅꯥꯟꯅ ꯁꯦꯡꯗꯣꯛꯏ꯫ ꯌꯦꯅꯈꯥ ꯂꯨꯈꯥꯁꯨ ꯈꯔ ꯈꯖꯤꯛ ꯆꯥꯏꯔꯒ ꯂꯩꯔꯝꯂꯤꯕꯗꯨ ꯁꯦꯡꯗꯣꯛꯏ꯫ ꯃꯇꯝ ꯑꯗꯨꯗ ꯃꯃꯥꯡꯒꯤ ꯃꯇꯧꯒꯨꯝ ꯏꯈꯦꯡ ꯀꯌꯥꯅꯤ ꯇꯥꯔꯤꯕ꯫ ꯃꯁꯤꯒꯤ ꯅꯨꯄꯤꯁꯤꯅꯕꯀꯣ, ꯃꯃꯥꯡꯒꯤ ꯃꯇꯝꯗꯁꯨ ꯑꯄꯣꯝ ꯑꯁꯥ ꯃꯅꯝ ꯅꯝꯃꯤ ꯍꯥꯏꯗꯨꯅ ꯄꯥꯕ ꯏꯃꯥꯅꯁꯨ ꯍꯥꯏꯈ꯭ꯔꯤꯕꯅꯤ꯫ ꯑꯁꯨꯝꯅ ꯏꯈꯦꯡꯁꯤꯡ ꯑꯁꯤ ꯇꯥꯍꯟꯒꯅꯨ ꯍꯥꯏꯗꯅ ꯉꯁꯤꯁꯨ ꯑꯃꯨꯛ ꯏꯈꯦꯡ ꯀꯌꯥꯅꯤ ꯇꯥꯔꯒ ꯂꯩꯔꯝꯂꯤꯕꯁꯤ꯫ ꯑꯩꯁꯨ ꯏꯃꯥ ꯄꯨꯡꯉꯩ ꯌꯦꯟꯁꯦ ꯀꯌꯥ ꯊꯣꯏꯅ ꯍꯥꯠꯂꯛꯇꯕꯅꯤꯅ ꯈꯪꯗꯦ꯫ ꯌꯦꯟ ꯍꯥꯠꯄꯕꯨ ꯁꯨꯃꯥꯏꯅ ꯇꯧꯅꯕ ꯆꯠꯂꯅꯤ꯫ ꯃꯦꯂꯩ! ꯃꯦꯂꯩ, ꯅꯪꯕꯨ ꯍꯧꯒꯠꯇ꯭ꯔꯤꯕ꯭ꯔꯅꯦ? ꯃꯦꯂꯩ! ꯀꯟꯅ ꯂꯥꯎꯔꯤ꯫ ꯑꯗꯨꯕꯨ ꯃꯍꯥꯛꯀꯤ ꯅꯨꯄꯤꯒꯤ ꯄꯥꯎꯈꯨꯝ ꯐꯪꯗꯦ꯫ ꯃꯈꯣꯏꯒꯤ ꯌꯨꯝ ꯃꯌꯥꯏ ꯀꯥꯒꯤ ꯊꯣꯡ ꯍꯥꯡꯗꯣꯛꯂꯕꯁꯨ ꯏꯁꯨꯛ ꯁꯨꯛꯄ ꯀꯔꯤꯒꯨꯝꯕ ꯏꯃꯪ ꯃꯪꯁꯤꯟꯕꯗꯧꯅ ꯃꯈꯣꯏꯒꯤ ꯌꯨꯝ ꯑꯁꯤ ꯉꯁꯤꯗꯤ ꯃꯔꯥꯁꯤ ꯑꯃ ꯌꯥꯎꯗꯕꯒꯨꯝ ꯇꯧ꯫ ꯃꯍꯥꯛꯅ ꯃꯦꯂꯩ ꯀꯧꯕꯗ ꯁꯪꯒꯣꯜ ꯁꯟ ꯑꯅꯤ ꯀꯥꯔꯛꯇ ꯇꯨꯝꯂꯤꯕ ꯃꯄꯥ ꯇꯣꯅꯧꯁꯨ ꯇꯥ꯫ ꯃꯄꯥ ꯇꯣꯅꯧ ꯁꯪꯒꯣꯜꯒꯤ ꯊꯣꯡ ꯑꯗꯣ ꯇꯞꯅ ꯍꯥꯡꯗꯣꯔꯛꯂꯦ ꯍꯥꯏꯔꯒ ꯅꯣꯡ ꯄꯨꯡ ꯉꯥꯜꯂꯝꯕꯗꯨꯗ ꯑꯀꯤꯕ ꯄꯨꯝꯅꯃꯛ ꯐꯅ ꯊꯣꯛꯂꯛꯏ꯫ ꯃꯆꯥꯅꯤꯄꯥꯗꯨ ꯋꯥ ꯉꯥꯡꯗꯦ꯫ ꯃꯥ ꯍꯥꯏꯔꯞ ꯌꯦꯡꯂꯝꯂꯒ ꯏꯃꯨꯡ ꯇꯝꯅ ꯆꯪꯈꯤ꯫ ꯈꯪꯉꯤ ꯃꯍꯥꯛꯅ ꯃꯆꯥꯅꯤꯄꯥꯗ ꯉꯥꯡꯂꯨꯕ ꯋꯥ ꯑꯃꯠꯇ ꯀꯔꯤꯁꯨ ꯀꯥꯟꯅꯕ ꯐꯪꯂꯣꯏ, ꯅꯨꯡꯗ ꯏꯁꯤꯡ ꯆꯥꯏꯕꯒ ꯄꯥꯡꯈꯛ ꯑꯣꯏꯒꯅꯤ ꯍꯥꯏꯕꯗꯨ꯫ ꯃꯔꯝꯗꯤ ꯃꯍꯥꯛꯀꯤ ꯃꯆꯥꯅꯤꯄꯥꯁꯤ ꯄꯪꯕꯗ ꯅꯠꯇꯅ ꯃꯍꯥꯛꯀꯤ ꯂꯣꯏꯅꯕꯤ ꯃꯦꯂꯩꯒꯤ ꯃꯔꯝꯗ ꯍꯥꯏꯕꯗ ꯊꯥꯖꯔꯣꯏ ꯍꯥꯏꯕ ꯃꯍꯥꯛꯅ ꯈꯜꯂꯤ꯫ ꯄ꯭ꯔꯞ ꯆꯪꯉꯛꯄꯗ ꯃꯌꯥꯏ ꯀꯥ ꯑꯃꯗꯤ ꯃꯍꯥꯛꯀꯤ ꯂꯥꯏ ꯀꯥ ꯀꯔꯤꯁꯨ ꯇꯧꯔꯝꯗꯦ꯫ ꯉꯔꯥꯡ ꯏꯒꯤ ꯈꯣꯡꯒꯨꯟ ꯇꯥꯈꯤꯕꯗꯣ ꯉꯁꯤꯗꯤ ꯇꯥꯔꯝꯗ꯭ꯔꯦꯗꯣ꯫ ꯃꯍꯥꯛꯀꯤ ꯃꯆꯥꯅꯤꯄꯥꯒꯤ ꯀꯥꯗ ꯍꯥꯏꯔꯞ ꯌꯦꯡꯉꯤ꯫ ꯄꯥꯗꯥꯔ ꯑꯗꯨ ꯈꯖꯤꯛ ꯍꯥꯏꯗꯣꯛꯂꯒ ꯂꯩ꯫ ꯇꯨ ꯈꯪꯆꯨꯡ ꯆꯨꯡꯉꯤ ꯀꯥ ꯑꯗꯣꯝꯗ ꯌꯦꯡꯂꯨꯕꯗ꯫ ꯃꯥꯒꯤ ꯀꯥꯗ ꯆꯪꯂꯦ ꯍꯥꯏꯔꯒ ꯇꯣꯅꯧ ꯑꯌꯨꯛ ꯑꯁꯤꯒꯤ ꯇꯧꯒꯗꯕ ꯃꯁꯥ ꯃꯎ ꯁꯦꯡꯗꯣꯛꯀꯗꯕ ꯁꯦꯡꯗꯣꯛꯂꯦ ꯍꯥꯏꯔꯒ ꯃꯆꯥꯅꯤꯄꯥꯗ ꯃꯃꯥꯗꯨꯕꯨ ꯌꯦꯡꯂꯨꯒꯦ ꯍꯥꯏꯔꯝꯂꯒ ꯇꯃꯨꯕꯤꯒꯤ ꯃꯄꯥꯝ ꯇꯝꯅ ꯆꯠꯈ꯭ꯔꯦ꯫ ꯑꯌꯨꯛ ꯉꯉ꯭ꯔꯥꯅꯕ ꯀꯣꯔꯧ ꯃꯍꯥꯛꯅ ꯃꯄꯨꯡ ꯐꯥꯅ ꯈꯤꯡꯒꯥꯔꯛꯂꯕ ꯃꯇꯝ ꯁꯤꯗ ꯃꯦꯂꯩ ꯃꯁꯥ ꯃꯔꯨ ꯏꯐꯥ ꯐꯥ ꯃꯈꯩ, ꯃꯁꯛ ꯃꯑꯣꯡ ꯍꯤꯡꯆꯥꯕꯤ ꯃꯥꯟ ꯃꯈꯩ ꯍꯧꯒꯠꯂꯛꯂꯦ꯫ ꯃꯍꯥꯛꯅ ꯍꯧꯒꯠꯂꯛꯂꯒ ꯇꯤꯡꯂꯤ ꯌꯥꯡꯂꯤꯉꯩꯗꯅ ꯃꯪꯒꯣꯜꯗ ꯇꯧꯕꯗꯣ ꯈꯪꯂꯨꯔꯦ ꯊꯦꯝꯕꯨꯡꯗꯤ꯫ ꯍꯩꯃꯥ, ꯅꯤꯄꯤ! ꯑꯁ, ꯑꯩꯗꯤ ꯃꯤꯍꯨꯜꯒꯁꯦ ꯑꯥ ꯌꯧꯔꯨꯔꯦꯗꯅ꯫ ꯅꯠꯇꯦꯅꯦ, ꯅꯠꯇꯦꯅꯦ ꯅꯪꯕꯣ, ꯉꯁꯤ ꯑꯁꯨꯛ ꯌꯥꯝꯅ ꯊꯦꯡꯂꯤꯕꯁꯤꯕꯨ ꯀꯔꯤꯒꯤꯅꯣ ꯍꯥꯏꯕꯅꯤꯗ꯫ ꯅꯤꯄꯥ, ꯉꯁꯤꯗꯤ ꯏꯁꯥꯁꯦ ꯏꯊꯦꯛ ꯍꯦꯛ ꯇꯦꯛꯏꯗ꯫ ꯉꯔꯥꯡꯅꯦ ꯑꯍꯥꯎꯕ ꯆꯥꯔꯨꯕꯗꯨꯗꯒꯤꯔ ꯈꯪꯗꯦ꯫ ꯑꯍꯥꯎꯕ ꯆꯥꯔꯒ ꯁꯨꯃꯥꯏꯅ ꯊꯦꯡꯂꯕꯗꯤ ꯀꯝꯗꯧꯅꯤ ꯅꯤꯄꯤ? ꯑꯍꯥꯎꯕ ꯆꯥꯔꯒ ꯌꯥꯍꯧ ꯉꯜꯂꯤ ꯍꯥꯏꯕꯗꯤ ꯍꯥꯏꯅꯩ꯫ ꯑꯁ, ꯌꯥꯝꯅ ꯊꯦꯡꯂꯗꯤ ꯎꯇꯤ ꯆꯥꯔꯒ ꯇꯨꯝꯕꯁꯦ ꯃꯉꯥꯏꯔꯦꯅꯦ꯫ ꯄꯥꯕꯁꯨꯅꯦ ꯏꯃꯥ ꯍꯪꯂꯨꯅꯤꯗꯨꯅ ꯆꯠꯈꯤꯕꯅꯤ꯫ ꯑꯩꯈꯣꯏ ꯑꯅꯤ ꯈꯛꯇ ꯌꯨꯝꯗ ꯂꯩꯔꯦ꯫ ꯉꯁꯤ ꯑꯌꯨꯛꯁꯤꯒꯤꯗꯤ ꯀꯔꯤ ꯃꯊꯦꯜ ꯇꯧꯁꯤꯒꯦꯅꯦ ꯅꯤꯄꯤ? ꯑꯁ, ꯉꯔꯥꯡꯒꯤ ꯑꯗꯨꯒꯨꯝꯕ ꯍꯥꯎꯕꯗꯨ ꯆꯥꯕꯨꯗꯤ ꯆꯥꯅꯤꯡꯉꯤ ꯍꯥꯏꯕꯕꯨ, ꯑꯗꯨ ꯑꯌꯨꯛꯁꯤꯗꯗꯤ ꯑꯩ ꯀꯥꯡꯁꯣꯏꯒꯨꯝꯕꯅ ꯐꯒꯗ꯭ꯔꯥ ꯍꯥꯏꯗꯅ ꯈꯜꯂꯤꯕ꯫ ꯍꯣ, ꯉꯔꯥꯡꯒꯤ ꯑꯗꯨꯒꯨꯝꯕ ꯆꯥꯅꯤꯡꯉꯕꯁꯨ ꯊꯣꯡꯒꯦ꯫ ꯃꯌꯥꯝ ꯂꯩꯔꯤ꯫ ꯂꯩꯔꯤꯕ꯭ꯔꯥꯅꯦ? ꯍꯣ, ꯂꯩꯔꯤꯌꯦ, ꯂꯩꯔꯤꯌꯦ꯫ ꯄꯥꯕꯗꯨꯅ ꯀꯔꯤ ꯀꯥꯟꯅꯗꯕꯗ ꯆꯠꯂꯤꯕꯅꯣ? ꯐꯪꯁꯨ ꯐꯪꯉꯣꯏꯗꯧꯗ꯫ ꯁꯤ ꯍꯥꯏꯔꯝꯂꯒ ꯈꯨꯠ ꯂꯩꯔꯒ ꯃꯀꯣꯛ ꯒꯣꯔꯣ ꯒꯣꯔꯣ ꯈꯣꯔ ꯃꯈꯩ ꯆꯪꯈ꯭ꯔꯦ꯫ ꯀꯔꯤꯅꯣ ꯐꯪꯉꯣꯏ ꯍꯥꯏꯔꯤꯕꯁꯤꯕꯨ? ꯄꯥꯕꯅ ꯏꯃꯥ ꯍꯪꯕ ꯆꯠꯂꯨꯔꯤꯕꯁꯤ ꯐꯪꯉꯣꯏ ꯍꯥꯏꯕꯗꯤ ꯃꯥꯗꯤ ꯀꯔꯝꯅ ꯈꯪꯂꯤꯕ? ꯍꯣꯏꯗ ꯍꯩ, ꯑꯩꯒꯤ ꯅꯨꯄꯤꯗꯤ ꯂꯥꯏ ꯌꯥꯎꯕꯤꯅꯤ ꯀꯩꯅꯣ꯫ ꯍꯤꯡꯒꯣꯜ ꯄꯥꯛꯈ꯭ꯔꯕꯗꯣ ꯃꯊꯟꯇ ꯉꯥꯏꯍꯥꯛꯀꯤ ꯃꯇꯝꯗ ꯇꯧꯕ ꯑꯃꯗꯤ ꯄꯣꯠ ꯆꯩ ꯍꯨꯟꯕ ꯊꯥꯕ ꯉꯝꯂꯤꯕꯁꯤꯅꯕꯨ ꯀꯔꯤꯒꯤ ꯈꯪꯂꯣꯏꯗꯧꯔꯤꯕꯅꯣ? ꯃꯥꯏꯕꯤꯒ ꯀꯆꯥꯅꯤ ꯍꯩ, ꯑꯩꯒꯤ ꯃꯦꯂꯩꯗꯤ꯫ ꯎꯝ ꯎꯝ ꯍꯥꯏꯗꯅ ꯏꯁꯩ ꯉꯪ ꯉꯪꯗꯅ ꯁꯨꯃꯥꯡ ꯇꯦꯂꯣꯡ ꯑꯗꯣ ꯂꯣꯏꯁꯤꯜꯂꯤ ꯃꯍꯥꯛꯅ꯫ ꯊꯦꯡꯂꯕ ꯃꯇꯝ ꯑꯁꯤꯗ ꯍꯀꯥꯝꯒ ꯋꯥ ꯋꯥ ꯆꯟ ꯃꯈꯩ ꯃꯦꯂꯩ ꯃꯍꯥꯛ ꯅꯨꯔꯥ ꯆꯐꯨ ꯑꯗꯨ ꯄꯥꯏꯔꯦ ꯍꯥꯏꯔꯒ ꯋꯥꯏ ꯇꯩꯔꯤ꯫ ꯋꯥꯏ ꯇꯩꯔꯤꯕꯅꯤ ꯑꯗꯨꯅ ꯇꯧꯔꯤꯕꯗꯨꯁꯨ ꯅꯍꯥꯟ ꯃꯈꯩꯒ ꯃꯥꯟꯅꯗꯦ꯫ ꯉꯁꯤꯗꯤ ꯃꯍꯤ ꯏꯔꯥꯡ ꯂꯥꯡꯕꯒꯨꯝ ꯇꯧꯔꯤ꯫ ꯅꯨꯃꯤꯠꯁꯤꯒꯤ ꯅꯨꯡꯊꯤꯜꯒꯤ ꯃꯇꯝ ꯈꯪꯍꯧꯗꯅ ꯑꯣꯏꯁꯤꯜꯂꯛꯈꯤ꯫ ꯅꯨꯡꯊꯤꯜꯒꯤ ꯃꯇꯝ ꯌꯧꯁꯤꯜꯂꯛꯂꯕꯁꯤ ꯐꯥꯎꯕ ꯇꯣꯅꯧ ꯃꯌꯨꯝꯗ ꯍꯟꯖꯤꯜꯂꯛꯇ꯭ꯔꯤ꯫ ꯃꯄꯥ ꯍꯟꯖꯤꯜꯂꯛꯇꯕꯗꯨꯗ ꯃꯊꯥ ꯁꯥꯗꯨꯅ ꯂꯩꯔꯤ꯫ ꯑꯌꯨꯛꯀꯤ ꯆꯥꯛ ꯐꯥꯎꯕ ꯆꯥꯈꯤꯗ꯭ꯔꯤꯕꯅꯤ꯫ ꯃꯥꯡꯒꯣꯜ ꯃꯆꯤ ꯑꯃꯗ ꯐꯝꯂꯦ ꯍꯥꯏꯔꯒ ꯊꯦꯝꯕꯨꯡ ꯃꯄꯥꯒꯤ ꯋꯥꯈꯜ ꯈꯜꯂꯤ꯫ ꯃꯃꯥꯒꯤ ꯃꯋꯥꯈꯣꯜ ꯃꯄꯥꯎꯒꯣꯜꯁꯨ ꯇꯥꯗ꯭ꯔꯤꯕꯅꯤ꯫ ꯃꯥꯒꯤ ꯂꯣꯏꯅꯕꯤ ꯃꯦꯂꯩ ꯑꯗꯨ ꯏꯃꯨꯡꯗꯒꯤ ꯊꯣꯔꯛꯂꯒ, "ꯅꯤꯄꯥ, ꯀꯔꯤꯅꯣ ꯅꯍꯥꯛꯅ ꯉꯁꯥꯏꯗꯒꯤ ꯃꯪꯂꯒ ꯂꯩꯔꯤꯕꯗꯨꯕꯣ? ꯑꯩꯉꯣꯟꯗꯁꯨ ꯅꯍꯥꯛꯅ ꯍꯥꯏꯅꯤꯡꯕꯗꯣ ꯍꯥꯏꯌꯨꯗꯅ꯫" "ꯃꯦꯂꯩ, ꯄꯥꯕꯗꯣ ꯍꯧꯖꯤꯛ ꯐꯥꯎꯕ ꯍꯟꯖꯤꯜꯂꯛꯇ꯭ꯔꯤꯅꯤ꯫ ꯏꯃꯥꯕꯨꯗꯤ ꯃꯄꯥꯝꯗ ꯂꯩꯔꯝꯒꯅꯤ ꯍꯥꯏꯕꯁꯤ ꯑꯩꯒꯤ ꯊꯥꯖꯕꯅꯤ꯫ ꯇꯁꯦꯡꯅ ꯄꯥꯕꯗꯨꯕꯨ ꯒꯟꯖꯥ ꯊꯛꯂꯒ ꯃꯍꯥꯛꯀꯤ ꯃꯔꯨꯞꯂꯣꯏꯁꯤꯡꯒ ꯂꯩꯄꯨꯡ ꯐꯝꯕꯗꯨꯗ ꯌꯥꯎꯈ꯭ꯔꯕ ꯖꯥꯠꯂ ꯈꯪꯗꯦ꯫ ꯑꯩꯕꯨ ꯑꯁ꯭ꯋꯥꯏ ꯐꯥꯎꯕꯗꯪ ꯊꯣꯛꯂꯒ ꯌꯦꯡꯂꯨꯕꯅ ꯐꯔꯣꯏꯗ꯭ꯔꯅꯦ?" "ꯑꯁ ꯅꯤꯄꯥ, ꯅꯪꯅ ꯃꯔꯣꯜ ꯑꯃ꯫ ꯃꯍꯧꯁꯥꯒꯤ ꯃꯍꯧꯁꯥ ꯑꯗꯨꯃꯛ ꯀꯣꯏꯆꯠ ꯆꯠꯂꯒꯗ ꯂꯩꯔꯕ ꯅꯄꯥꯗꯨꯒꯤ ꯋꯥꯈꯜ ꯅꯪꯅ ꯑꯃꯨꯛ ꯈꯜꯂꯤꯕꯅꯤꯅꯦ ꯍꯧꯖꯤꯛ꯫ ꯑꯗꯨꯒꯤ ꯋꯥꯈꯜꯒ ꯈꯜꯂꯨꯅꯨ, ꯇꯣꯛꯑꯣ꯫ ꯑꯗꯨꯒꯤ ꯁꯔꯨꯛꯄꯨꯗꯤꯅꯦ, ꯂꯥꯎ, ꯏꯪꯈꯣꯜꯗ ꯑꯗꯨꯝ ꯉꯥꯏꯍꯥꯛ ꯀꯣꯏꯊꯣꯛꯂꯨꯁꯤ꯫" "ꯅꯨꯄꯤ, ꯄꯥꯕꯗꯨ ꯍꯟꯖꯤꯜꯂꯛꯇ꯭ꯔꯤꯕꯅꯤꯅ ꯌꯨꯝꯁꯦ ꯀꯅꯥꯁꯨ ꯂꯩꯍꯟꯗꯅ ꯑꯩꯈꯣꯏ ꯑꯅꯤ ꯊꯥꯗꯣꯛꯄꯗꯨ ꯅꯨꯡꯉꯥꯏꯇ꯭ꯔꯦ꯫ ꯌꯦꯡꯉꯨ ꯍꯩ, ꯅꯪ ꯂꯩꯒꯦꯒ ꯂꯩꯔꯝꯃꯨ꯫ ꯑꯩ ꯄꯥꯕꯁꯨ ꯌꯦꯡꯉꯛꯀꯦ, ꯑꯗꯨꯒ ꯏꯪꯈꯣꯜꯁꯨ ꯆꯪꯉꯛꯀꯦ꯫ ꯏꯃꯥꯅ ꯌꯨꯝꯁꯤꯗ ꯂꯩꯔꯤꯉꯩ ꯃꯇꯝꯗꯗꯤ ꯑꯩꯈꯣꯏꯅ ꯐꯅ ꯆꯠꯊꯣꯛꯂꯁꯨ ꯏꯃꯥ ꯃꯍꯥꯛꯇꯤ ꯌꯨꯝꯂꯩꯃ ꯑꯣꯏꯗꯨꯅ ꯌꯨꯝꯁꯤꯗ ꯑꯗꯨꯃꯛ ꯂꯩꯔꯝꯕꯅꯤ꯫ ꯑꯗꯨꯕꯨ ꯃꯍꯥꯛꯁꯨ ꯀꯔꯥꯏ ꯆꯠꯈ꯭ꯔꯕꯅꯣ ꯍꯥꯏꯕꯗꯨ ꯈꯪꯗ꯭ꯔꯦꯗꯅ꯫" "ꯃꯦꯂꯩ, ꯅꯪ ꯉꯥꯏꯍꯥꯛ ꯂꯩꯔꯝꯃꯨꯀꯣ, ꯑꯩ ꯏꯪꯈꯣꯜꯁꯨ ꯌꯧꯔꯛꯀꯦ꯫" ꯄꯔꯞ ꯄꯔꯞ ꯀꯣꯛꯌꯦꯠ ꯑꯃ ꯌꯦꯠꯂꯒ ꯊꯣꯛꯈ꯭ꯔꯦ꯫ ꯃꯦꯂꯩ ꯃꯆꯤꯜꯗ ꯁꯨꯝꯅ ꯁꯣꯜꯍꯧꯏ, "ꯐꯪꯁꯨ ꯐꯪꯉꯔꯣꯏꯗꯕ ꯃꯃꯥꯗꯨꯕꯨ ꯊꯤꯕ ꯆꯠꯈ꯭ꯔꯤꯅꯤꯅꯦ ꯇꯧꯔꯤꯕꯁꯤ ꯌꯦꯡꯉꯨꯅꯦ꯫ ꯃꯄꯥꯗꯨꯁꯨ ꯑꯗꯨꯃꯛ ꯁꯤꯔꯒ ꯐꯒꯗꯧꯅꯤꯗ, ꯂꯝꯁꯤ ꯁꯤꯔꯝꯂꯅꯤ꯫ ꯑꯩꯅ ꯇꯧꯔꯤꯕ ꯑꯔꯣꯟꯕ ꯄꯨꯝꯅꯃꯛ ꯃꯈꯣꯏ ꯀꯅꯥꯅꯁꯨ ꯈꯪꯗꯦ꯫" ꯃꯪꯒꯣꯜ ꯃꯆꯤ ꯑꯗꯨꯗ ꯐꯝꯅ ꯐꯝꯅ ꯏꯃꯨꯡꯗꯒꯤ ꯀꯅꯥꯒꯨꯝꯕ ꯃꯁꯛ ꯃꯑꯣꯡ ꯃꯦꯟꯃꯥꯟ ꯇꯥꯗꯕ ꯑꯃꯈꯛ ꯊꯣꯛꯂꯛꯂꯤ꯫ ꯃꯦꯂꯩꯒꯤ ꯃꯇꯨꯡ ꯑꯗꯣꯝꯗ ꯂꯦꯞꯈ꯭ꯔꯦ꯫ ꯃꯦꯂꯩ ꯌꯥꯝꯅ ꯈꯪꯅ ꯃꯍꯥꯛꯁꯨ ꯈꯣꯡꯒ꯭ꯔꯥꯏ ꯇꯥꯅ ꯐꯝꯈ꯭ꯔꯦ꯫ ꯊꯪꯅꯕ ꯃꯤꯀꯨꯞꯇ ꯃꯍꯥꯛꯀꯤ ꯃꯇꯨꯡꯗ ꯂꯦꯞꯂꯤꯕ ꯃꯤꯁꯛ ꯑꯗꯨ ꯁꯑꯣꯡ ꯁꯕꯥꯟ ꯃꯦꯟꯃꯥꯟ ꯇꯥꯗꯅ ꯃꯨꯁꯤꯟ ꯃꯨꯔꯒ ꯂꯩꯔꯝꯕꯗꯒꯤ ꯊꯣꯡꯒꯥꯜ ꯑꯁꯣꯝꯅ ꯊꯣꯛꯈ꯭ꯔꯤꯕ ꯊꯦꯝꯕꯨꯡꯒꯤ ꯃꯁꯛ ꯃꯑꯣꯡ ꯖꯔ ꯖꯔ ꯍꯟꯖꯤꯜꯂꯛꯂꯒ ꯊꯦꯝꯕꯨꯡꯒ ꯆꯞ ꯃꯥꯟꯅꯅ ꯑꯣꯟꯊꯣꯛꯈ꯭ꯔꯦꯗꯣ꯫ ꯃꯦꯂꯩꯒꯤ ꯃꯔꯦꯡ ꯃꯗ ꯇꯥꯞ ꯄꯥꯏꯔꯛꯏ꯫ ꯃꯦꯂꯩꯁꯨ ꯐꯨꯛ ꯍꯧꯒꯠꯂꯒ ꯊꯦꯝꯕꯨꯡꯒ ꯁꯪꯃꯥꯟꯅꯅ ꯑꯣꯜꯂꯕꯗꯨꯗ ꯌꯦꯡꯅ ꯅꯣꯛꯈꯤ ꯅꯣꯛꯈꯤ ꯏꯃꯨꯡ ꯑꯗꯣꯝꯗ ꯆꯪꯈꯤꯔꯝꯃꯤ꯫ ꯊꯦꯝꯕꯨꯡꯗꯤ ꯑꯁꯣꯝꯗ ꯁꯟꯒꯤ ꯃꯆꯤꯟꯖꯥꯛꯀ ꯊꯥꯒꯅꯤ ꯈꯪꯗꯈꯩ ꯂꯥꯛꯂꯩ ꯅꯨꯡꯊꯤꯜꯁꯤꯗ꯫ ꯃꯄꯥꯕꯨꯡꯅ ꯍꯦꯛ ꯍꯦꯛ ꯂꯩꯄꯨꯡ ꯐꯝꯕ ꯃꯐꯝ ꯑꯗꯨꯗꯗꯤ ꯒꯟꯖꯥ ꯊꯛꯄ ꯑꯇꯩ ꯀꯌꯥꯗꯤ ꯂꯩꯔꯝꯃꯤ, ꯃꯄꯥꯗꯤ ꯂꯩꯔꯝꯗꯦ꯫ ꯃꯗꯨꯗꯒꯤ ꯃꯍꯥꯛ ꯀꯥꯟꯅꯔꯔꯣꯏ ꯈꯜꯂꯔꯗꯅ ꯍꯣꯔꯦꯜ ꯅꯨꯃꯤꯗꯥꯡ ꯐꯥꯎꯕ ꯍꯟꯖꯤꯜꯂꯛꯄ ꯉꯥꯏꯔꯒꯦ ꯈꯜꯂꯔꯗꯨꯅ ꯏꯪꯈꯣꯜ ꯑꯁꯣꯝꯗ ꯂꯥꯛꯏ꯫ ꯏꯪꯈꯣꯜ ꯌꯧꯔꯛꯄ ꯃꯇꯝꯗ ꯉꯔꯥꯡꯗ ꯍꯨꯟꯈꯤꯕꯗ ꯉꯥꯏꯔꯤꯕ ꯃꯔꯨ ꯃꯔꯥꯡꯁꯤꯡꯗꯣ ꯉꯁꯤ ꯃꯇꯣꯜ ꯆꯣꯡꯂꯒ ꯂꯩꯔꯝꯃꯤ꯫ ꯀꯔꯤ ꯃꯇꯧꯅꯣ ꯑꯁꯨꯛ ꯊꯨꯅ ꯃꯇꯣꯜ ꯆꯣꯡꯕꯁꯤꯕꯣ? ꯍꯣꯏꯗ ꯍꯩ, ꯑꯩꯈꯣꯏ ꯏꯪꯈꯣꯜꯁꯤꯒꯤ ꯂꯩꯍꯥꯎꯁꯦ ꯂꯩꯍꯥꯎ ꯐꯗꯨꯅ ꯆꯣꯡꯂꯤꯕ ꯑꯣꯏꯔꯝꯃꯅꯤ꯫ ꯉꯁꯤꯗꯤ ꯏꯁꯥꯁꯤꯁꯨ ꯈꯔ ꯇꯦꯛꯈꯠꯀꯨꯝ ꯇꯧꯏ꯫ ꯏꯪꯈꯣꯜꯒꯤ ꯃꯇꯥꯏ ꯃꯇꯥꯏꯗ ꯅꯥꯄꯤ ꯍꯧꯔꯤꯕꯁꯤꯡꯁꯦ ꯃꯁꯤ ꯑꯗꯨꯝ ꯁꯦꯡꯗꯣꯛꯀꯦꯗ ꯑꯩ ꯍꯥꯏꯗꯨꯅ ꯁꯦꯡꯗꯣꯛꯏ꯫ ꯅꯥꯀꯜ ꯑꯃꯔꯣꯝꯗꯅ ꯃꯦꯂꯩ ꯃꯈꯣꯏꯒꯤ ꯀꯥꯗꯨꯗ ꯊꯦꯝꯕꯨꯡꯒ ꯁꯛ ꯃꯥꯟꯅꯕꯗꯨꯅ ꯃꯅꯥꯛꯇ ꯂꯦꯞꯂꯦ ꯍꯥꯏꯔꯒ ꯃꯍꯥꯛꯅ ꯀꯔꯤꯒꯨꯝꯕ ꯂꯥꯏꯊꯧ ꯑꯃ ꯇꯧꯅꯅꯕꯒꯤꯗꯃꯛꯇ ꯁꯦꯝꯂꯤ꯫ ꯑꯗꯨꯒ ꯑꯃꯨꯛ ꯑꯃꯨꯛꯁꯨ ꯊꯦꯝꯕꯨꯡꯒ ꯁꯛ ꯃꯥꯟꯅꯅ ꯑꯣꯜꯂꯔꯕꯗꯨꯗ ꯃꯃꯤꯠ ꯑꯗꯣ ꯏꯔꯥꯡ ꯃꯤꯠꯌꯦꯡ ꯌꯦꯡꯂꯤ꯫ ꯑꯃꯗꯨꯁꯨ ꯃꯌꯥ ꯏꯍꯤ ꯍꯤꯒꯠꯈꯩ ꯑꯀꯤꯕ ꯃꯤꯅꯣꯛ ꯑꯃ ꯃꯦꯂꯩꯗ ꯌꯦꯡꯂꯤ꯫ ꯇꯧꯔꯤꯕ ꯂꯥꯏꯊꯧ ꯑꯁꯤꯁꯨ ꯑꯇꯩ ꯂꯥꯏꯊꯧ ꯅꯠꯇꯦ꯫ ꯂꯥꯏ ꯐꯤꯗꯤꯕꯤ ꯅꯤꯄꯥ ꯑꯅꯤ, ꯅꯨꯄꯤ ꯑꯃ ꯆꯞ ꯃꯥꯟꯅꯅ ꯂꯨꯕꯥꯛ ꯑꯗꯨꯗ ꯌꯥꯎꯔꯤ꯫ ꯂꯥꯏ ꯐꯤꯗꯤꯕꯤ ꯅꯨꯄꯤ ꯑꯗꯨꯗꯤ ꯃꯉꯛ ꯊꯗꯠꯈ꯭ꯔꯦ, ꯃꯁꯥ ꯄꯨꯝꯅꯃꯛ ꯁꯦꯒꯥꯏꯈ꯭ꯔꯦ꯫ ꯀꯥ ꯑꯗꯨꯃꯛꯇꯗ ꯃꯩꯈꯦꯠ ꯇꯧꯔꯒ ꯃꯩ ꯒ꯭ꯔꯣꯡ ꯒ꯭ꯔꯣꯡ ꯊꯥꯗꯣꯛꯄꯅꯤ꯫ ꯑꯗꯨꯒ ꯂꯥꯏ ꯐꯤꯗꯤꯕꯤ ꯑꯃꯗꯨꯅ ꯃꯍꯥꯛꯀꯤ ꯃꯌꯥꯡꯂꯦꯟ ꯃꯄꯥ ꯑꯗꯨꯗ ꯇꯨꯝ ꯑꯃꯅ ꯆꯞ ꯂꯥꯎꯅ ꯌꯨꯡꯈꯤ, ꯁꯥꯝꯕ ꯇꯤꯡꯈꯪ ꯑꯃꯅ꯫ ꯑꯗꯨꯒ ꯂꯥꯏ ꯐꯤꯗꯤꯕꯤ ꯑꯃꯅ ꯂꯨꯕꯥꯛ ꯃꯅꯨꯡ ꯑꯗꯨꯗ ꯆꯦꯠꯅ ꯍꯥꯞꯂꯤ ꯍꯥꯏꯔꯒ ꯀꯥꯡꯈ ꯃꯈꯥꯗ ꯏꯟꯁꯤꯟꯈꯤ꯫ ꯁꯥꯝꯕ ꯇꯤꯡꯈꯪꯅ ꯌꯨꯡꯈ꯭ꯔꯕ ꯃꯤꯇꯝ ꯑꯗꯨꯗꯤ ꯃꯍꯥꯛꯅ ꯁꯨꯝ ꯄꯨꯔꯛꯂꯦ ꯍꯥꯏꯔꯒ ꯂꯥꯏ ꯀꯥꯒꯤ ꯇꯣꯅꯧ ꯑꯃꯗꯤ ꯇꯃꯨꯕꯤꯅ ꯇꯨꯝꯂꯤꯕ ꯀꯥꯡꯈ ꯃꯈꯥ ꯑꯗꯨꯗ ꯂꯥꯛꯇꯅ ꯂꯪꯁꯤꯟꯈꯤ꯫ ꯁꯨꯝꯇ꯭ꯔꯤꯡꯅ ꯑꯃꯨꯛ ꯆꯪꯉꯛꯂꯤ ꯃꯍꯥꯛꯀꯤ ꯀꯥ ꯇꯝꯅ꯫ ꯑꯗꯨꯒ ꯊꯦꯝꯕꯨꯡꯒ ꯁꯛꯃꯥꯟꯅꯅ ꯑꯣꯜꯂꯔꯕ ꯚꯨꯠ ꯄ꯭ꯔꯦꯠ ꯂꯥꯏꯗꯅ ꯈꯪꯗꯕꯗꯣ ꯃꯗꯨꯒꯤ ꯈꯨꯗꯥꯡ ꯄꯥꯏꯔꯤ ꯍꯥꯏꯔꯒ ꯐꯝ ꯇꯝꯅ ꯃꯦꯂꯩꯅ ꯆꯤꯡꯁꯤꯟꯈ꯭ꯔꯦꯗꯣ꯫ ꯑꯁꯣꯝꯗꯅ ꯊꯦꯝꯕꯨꯡ ꯃꯌꯥ ꯍꯥ ꯀꯥ ꯂꯥꯎꯅ ꯅꯤꯡꯁꯥ ꯍꯥꯏꯊꯔꯛꯄꯗꯨ ꯐꯥꯎꯕ ꯅꯥꯄꯤꯁꯤꯡꯗꯨ ꯁꯦꯡꯕ ꯂꯣꯏꯔꯕ ꯃꯇꯨꯡꯗ ꯃꯇꯟꯅꯒ ꯃꯇꯟ ꯈꯔ ꯇꯟꯖꯕꯅꯦ ꯃꯍꯥꯛ ꯆꯪꯉꯛꯏ ꯈꯥꯡꯄꯣꯛ ꯁꯪ ꯑꯗꯨꯗ꯫ ꯑꯗꯨ ꯉꯥꯏꯍꯥꯛ ꯄꯣꯊꯥꯔꯦ ꯍꯥꯏꯔꯒ ꯊꯪꯅꯕ ꯃꯤꯀꯨꯞꯇ ꯌꯨꯝꯗ ꯃꯦꯂꯩ ꯃꯊꯟꯗ ꯂꯩꯍꯧꯕꯗꯣ ꯅꯤꯡꯁꯤꯡꯂꯛꯂꯝꯃꯤ꯫ ꯅꯨꯄꯤꯗꯣ ꯃꯊꯟꯇ ꯌꯨꯝꯗ ꯂꯩꯍꯧꯕꯅꯤꯀꯣ꯫ ꯅꯨꯄꯤ ꯑꯉꯥꯡ ꯌꯨꯝꯗ ꯅꯥꯏꯇꯣꯝ ꯃꯊꯟꯇ ꯊꯝꯂꯝꯕ ꯍꯥꯏꯕꯁꯦ ꯑꯐꯕ ꯊꯕꯛ ꯅꯠꯇꯦ꯫ ꯑꯩ ꯆꯠꯍꯧꯕꯅ ꯐꯒꯅꯤ꯫ ꯍꯣꯏꯗ, ꯌꯣꯠꯄꯥꯛꯁꯤꯃ ꯂꯦꯡꯕꯥꯜ ꯑꯁꯤꯗ ꯂꯦꯡꯊꯣꯡꯅꯔꯒ ꯆꯠꯂꯒꯦ꯫ ꯑꯃꯨꯛꯀꯁꯨ ꯈꯃꯟ ꯆꯥꯎꯕꯤꯒ ꯇꯧꯔꯤ ꯃꯇꯨ ꯍꯤꯡꯆꯥꯕꯤꯁꯤꯗ꯫ ꯌꯨꯝ ꯑꯗꯨꯗ ꯂꯥꯛꯄ ꯃꯇꯝꯗ ꯃꯍꯥꯛ ꯊꯣꯡꯒꯥꯜ ꯑꯗꯨꯗꯒꯤ ꯌꯦꯡꯕꯗ ꯃꯈꯣꯏꯒꯤ ꯌꯨꯝꯁꯦ ꯌꯥꯝꯅ ꯀꯤꯔꯕ ꯚꯨꯠ ꯄ꯭ꯔꯦꯠꯀ ꯂꯩꯒꯗꯕ ꯌꯨꯝ ꯍꯥꯏꯔꯞ ꯃꯥꯜꯂꯨꯏ꯫ ꯁꯨꯝ ꯁꯨꯝ ꯆꯪꯉꯛꯂꯕ ꯀꯥꯟꯗ, "ꯍꯩꯁ, ꯑꯩꯗꯤ ꯌꯨꯝ ꯑꯣꯟꯅꯔꯕꯣꯏ ꯈꯜꯂꯨꯔꯦ, ꯑꯩꯈꯣꯏꯒꯤ ꯌꯨꯝ ꯑꯣꯏꯔꯒ ꯂꯩꯔꯝꯂꯤꯗꯅ꯫ ꯌꯨꯝꯁꯤꯁꯨ ꯊꯣꯡ ꯁꯕꯥꯛ ꯐꯥꯎꯉꯩ ꯍꯥꯡꯇꯣꯛꯏꯅꯦ꯫ ꯃꯦꯂꯩ! ꯃꯦꯂꯩ! ꯑꯩ ꯍꯜꯂꯛꯂꯦꯅꯦ꯫ ꯏꯁꯤꯡꯗꯣ ꯈꯨꯖꯥꯏ ꯑꯃꯇ ꯀꯜꯂꯛꯎ ꯍꯩ!" ꯑꯍꯥꯟꯕ ꯀꯧꯕꯗ ꯇꯥꯗꯦ꯫ ꯀꯅꯥꯁꯨ ꯃꯋꯥꯈꯣꯜ ꯃꯄꯥꯎꯈꯣꯜ ꯇꯥꯗꯦ, ꯃꯤꯅꯤꯜ ꯐꯥꯎꯕ ꯐꯪꯗꯦ꯫ ꯑꯃꯨꯛꯀꯁꯨ, "ꯃꯦꯂꯩ, ꯏꯁꯤꯡꯗꯣ ꯈꯔ ꯀꯜꯂꯛꯎꯅꯦ ꯅꯪꯕꯣ꯫ ꯑꯩꯕꯨ ꯏꯁꯤꯡ ꯈꯧꯔꯥꯡꯕꯅ ꯌꯥꯗ꯭ꯔꯦ꯫" ꯃꯦꯂꯩ ꯏꯁꯤꯡ ꯈꯨꯖꯥꯏ ꯑꯃ ꯄꯤꯛ ꯊꯟꯅ ꯀꯜꯂꯒ ꯊꯣꯛꯂꯛꯏ꯫ ꯃꯦꯂꯩꯒꯤ ꯁꯛꯇꯝ ꯑꯗꯨꯗꯗꯤ ꯌꯦꯡꯂꯨꯗꯦ, ꯏꯁꯤꯡ ꯑꯗꯨꯕꯨ ꯂꯧꯔꯦ ꯍꯥꯏꯔꯒ ꯈꯔ ꯈꯔ ꯊꯛꯏ꯫ ꯏꯁꯤꯡ ꯑꯗꯨ ꯊꯛꯄ ꯂꯣꯏꯔꯒ ꯈꯨꯖꯥꯏꯗꯨ ꯄꯤꯕ ꯑꯣꯏꯅ ꯃꯍꯥꯛꯀꯤ ꯂꯣꯏꯅꯕꯤ ꯃꯦꯂꯩꯗ ꯌꯦꯡꯈꯠꯂꯛꯄꯗ ꯃꯦꯂꯩꯒꯤ ꯃꯃꯥꯏ ꯃꯥꯏꯊꯣꯡ ꯑꯗꯣ ꯀꯔꯤꯅꯣ ꯈꯪꯗꯕ ꯏꯈꯦꯡꯒꯨꯝꯕ ꯀꯌꯥ ꯇꯩꯔꯒ ꯂꯩꯔꯝꯃꯤ꯫ ꯊꯦꯃꯨꯡ ꯑꯃꯨꯛꯀꯁꯨ ꯈꯪꯉꯤ꯫ "ꯍꯩ, ꯅꯨꯄꯤ, ꯀꯔꯤꯅꯣ ꯅꯪ ꯅꯃꯥꯏꯗ ꯇꯩꯔꯤꯕ ꯃꯌꯥꯝꯗꯨꯗꯤ?" ꯃꯦꯂꯩ ꯇꯞꯅ ꯐꯝꯊꯔꯛꯂꯦ ꯍꯥꯏꯔꯒ, "ꯑꯁ, ꯑꯇꯩ ꯀꯔꯤꯁꯨ ꯅꯠꯇꯦꯗ ꯅꯤꯄꯥ꯫ ꯑꯩꯁꯦ ꯉꯁꯥꯏ ꯉꯥꯏꯍꯥꯛ ꯇꯨꯝꯂꯨꯕꯅꯤ, ꯑꯗꯨꯗ ꯅꯍꯤ ꯇꯥꯔꯒ ꯂꯩꯔꯝꯂꯤ꯫ ꯑꯩꯗꯤ ꯒ꯭ꯌꯥꯟ ꯇꯥꯗꯅ ꯇꯨꯝꯂꯤꯉꯩꯗ ꯃꯥꯏꯁꯤꯗ ꯅꯍꯤꯁꯦ ꯄꯨꯡꯇꯩ ꯇꯩꯔꯒ ꯂꯩꯔꯝꯂꯤ, ꯑꯗꯨꯒꯤꯅꯤ꯫" ꯁꯨꯝꯅ ꯃꯥꯒꯤ ꯂꯣꯏꯅꯕꯤꯗ ꯌꯦꯡꯅ ꯋꯥ ꯉꯥꯡꯅꯔꯤꯉꯩ, ꯃꯈꯣꯏꯒꯤ ꯀꯥ ꯁꯣꯝꯗꯒꯤ ꯂꯥꯏ ꯀꯥ ꯁꯣꯝꯗ ꯀꯅꯥꯒꯨꯝꯕ ꯐꯠ ꯁꯝꯂꯒ ꯆꯪꯈꯤꯕꯗꯨ ꯎꯍꯧ꯫ ꯊꯦꯃꯨꯡꯅ, "ꯃꯦꯂꯩ, ꯍꯧꯖꯤꯛꯀꯤꯗꯨ ꯀꯅꯥꯅꯣ?" ꯐꯨꯛ ꯍꯧꯒꯠꯂꯤ, ꯆꯪꯒꯦ ꯍꯥꯏꯗꯅ ꯇꯧꯏ꯫ ꯃꯦꯂꯩꯅ ꯃꯈꯨꯗꯥꯡ ꯇꯥꯞ ꯄꯥꯏꯔꯒ, "ꯀꯔꯤꯅꯣ ꯅꯤꯄꯥ? ꯀꯔꯤꯅꯣ ꯅꯪ ꯍꯥꯏꯔꯤꯕꯗꯨꯕꯣ? ꯀꯅꯥꯅꯣ ꯂꯥꯏ ꯀꯥ ꯁꯣꯝꯗ ꯍꯧꯖꯤꯛꯇ ꯆꯪꯈ꯭ꯔꯤꯕꯗꯨꯕꯣ? ꯑꯩꯈꯣꯏ ꯄꯥꯕꯕꯨ ꯂꯥꯛꯂꯕ꯭ꯔꯣ?" "ꯑꯁ, ꯅꯤꯄꯥ, ꯅꯪꯅ ꯃꯔꯣꯜ ꯑꯃ, ꯑꯃꯨꯛꯇ ꯐꯝꯊꯧꯁꯤ꯫ ꯀꯅꯥꯕꯨ ꯌꯨꯝꯁꯤꯗ ꯂꯩꯗꯧꯔꯤꯕꯅꯣ ꯑꯩ ꯏꯊꯟꯗ ꯅꯠꯇꯅ? ꯑꯁ, ꯅꯄꯥꯗꯨꯁꯨ ꯍꯜꯂꯛꯇꯦ ꯍꯧꯖꯤꯛ ꯐꯥꯎꯕ꯫ ꯀꯗꯥꯏꯗ ꯂꯩꯈ꯭ꯔꯕꯅꯣ ꯈꯪꯗꯦ꯫ ꯌꯥꯆꯪꯂꯛꯄꯒꯤ ꯃꯇꯝꯗꯤ ꯑꯣꯏꯁꯤꯜꯂꯛꯂꯤ꯫ ꯍꯣꯔꯦꯟ ꯆꯥꯛꯆꯥꯔꯝꯗꯥꯏꯗꯒꯤ ꯍꯟꯖꯤꯜꯂꯛꯀꯗꯧꯔꯤꯕ꯭ꯔꯣ ꯑꯗꯨꯕꯣ? ꯁꯥ ꯑꯃ ꯇꯤꯡꯈꯪꯅ ꯌꯨꯕꯁꯤ ꯃꯉꯥꯏꯔꯦ ꯑꯍꯜ ꯑꯣꯏꯕ ꯃꯈꯣꯏꯅ ꯑꯩꯈꯣꯏ ꯑꯅꯤꯗ ꯌꯨꯔꯤꯕꯁꯤ꯫ ꯁꯨꯡꯍꯟꯕꯨ ꯍꯟꯖꯤꯜꯂꯛꯇ꯭ꯔꯗꯤ ꯐꯅꯤ꯫ ꯑꯩꯈꯣꯏ ꯑꯅꯤ ꯈꯛꯇ ꯅꯨꯡꯉꯥꯏꯅꯕꯨ ꯇꯦꯛ ꯇꯦꯛꯅ ꯂꯩꯍꯧꯒꯦ ꯏꯅꯤꯡ ꯇꯝꯅ꯫" ꯀꯔꯤꯅꯣ ꯃꯁꯤ ꯅꯨꯄꯤꯁꯤꯅ ꯉꯥꯡꯂꯤꯕꯁꯤꯕꯣ? "ꯃꯦꯂꯩ, ꯅꯪ ꯉꯁꯤ ꯉꯔꯥꯡꯁꯤ ꯀꯩꯅꯣꯝ ꯏꯇꯧ ꯇꯧꯏꯀꯣ꯫ ꯅꯑꯣꯡ ꯅꯇꯧ ꯋꯥꯉꯥꯡ ꯁꯉꯥꯡ ꯅꯍꯥꯟ ꯃꯈꯩꯒꯤ ꯏꯃꯥꯟ ꯃꯥꯟꯅꯗꯦꯀꯣ꯫ ꯀꯔꯤ ꯇꯧꯔꯒꯦ ꯍꯥꯏꯕꯅꯤꯅ?" "ꯑꯣ, ꯑꯩꯕꯨ ꯀꯔꯤ ꯇꯧꯖꯔꯒꯦ? ꯅꯃꯥꯁꯨ ꯅꯍꯥꯟꯗꯤ ꯌꯦꯡꯉꯨꯅꯦ, ꯑꯩꯅ ꯀꯣꯜ ꯂꯤꯛ ꯋꯥꯏꯔꯝ ꯅꯨꯃꯤꯗꯥꯡꯗ ꯐꯦꯡꯕ ꯊꯣꯛꯂꯨꯕꯗꯨꯗ ꯃꯍꯥꯛꯅ ꯑꯩꯉꯣꯟꯗ ꯉꯥꯡꯂꯤꯕꯗꯣ꯫ ꯅꯨꯃꯤꯠꯇꯨꯗꯒꯤ ꯅꯠꯇ꯭ꯔꯣ ꯃꯥ ꯌꯨꯝꯁꯤꯗ ꯍꯟꯖꯤꯜꯂꯛꯇ꯭ꯔꯤꯕꯗꯣ? ꯑꯩꯒ ꯈꯠꯅꯩ ꯁꯥꯎꯅꯩ ꯍꯥꯏꯗꯨꯅ ꯍꯨꯠ ꯂꯩꯔꯒ ꯆꯠꯈ꯭ꯔꯤꯕ ꯅꯠꯇ꯭ꯔꯣ? ꯑꯩꯅ ꯍꯥꯏꯕꯗꯤ, ꯃꯃꯧ ꯅꯨꯄꯤꯁꯤ ꯃꯍꯥꯛꯅ ꯋꯥꯔꯛ ꯋꯥꯇꯦꯝꯗꯅ ꯂꯣꯏꯅꯕ ꯌꯥꯏ ꯍꯥꯏꯕꯅꯤ, ꯑꯗꯨꯁꯨ ꯅꯠꯇꯦ꯫" ꯊꯦꯃꯨꯡ ꯇꯨꯃꯤꯟꯅ ꯂꯩ꯫ ꯃꯍꯥꯛꯀꯤ ꯅꯨꯄꯤꯒꯤ ꯑꯍꯣꯡꯕꯁꯤ ꯃꯍꯥꯛꯁꯨ ꯈꯪꯗ ꯎꯗꯕꯗꯤ ꯅꯠꯇꯦ꯫" ꯃꯦꯂꯩ ꯋꯥ ꯀꯌꯥꯗꯨ ꯉꯥꯡꯂꯝꯂꯒ ꯃꯄꯨꯔꯣꯏꯕꯅ ꯃꯪꯂꯒ ꯐꯝꯂꯤꯕꯗꯨꯗ ꯑꯈꯥ ꯃꯤꯠꯌꯦꯡ ꯑꯃ ꯌꯦꯡꯂꯝꯂꯦ ꯍꯥꯏꯔꯒ ꯏꯃꯨꯡ ꯑꯗꯣꯝꯗ ꯄꯔꯞ ꯄꯔꯞ ꯆꯪꯈ꯭ꯔꯦ꯫ ꯊꯦꯃꯨꯡ ꯋꯥꯆꯤꯜꯗ ꯑꯁꯨꯝꯅ ꯁꯣꯜꯂꯤ, "ꯍꯥꯏꯁꯨ ꯍꯥꯏꯕꯅꯤ, ꯑꯩꯈꯣꯏ ꯏꯃꯥꯁꯦ ꯃꯃꯧ ꯅꯨꯄꯤꯁꯤꯗ ꯈꯥꯡ ꯉꯝꯂꯣꯏꯗꯕ ꯆꯀ꯭ꯔꯤ ꯌꯥꯝꯅ ꯇꯧꯃꯟꯈ꯭ꯔꯦ꯫ ꯍꯣꯏꯗ, ꯃꯔꯥꯏꯅ ꯍꯟꯖꯟꯖꯔꯛꯁꯅꯤꯗ꯫ ꯃꯈꯣꯏꯕꯨ ꯁꯥꯔꯅꯤ, ꯃꯤꯅꯤ, ꯋꯥꯈꯜ ꯆꯦꯟꯕ ꯉꯝꯕ ꯃꯤꯅꯤ꯫ ꯁꯥ ꯐꯥꯎꯕ ꯅꯨꯃꯤꯗꯥꯡ ꯌꯧꯔꯕꯗꯤ ꯃꯌꯨꯝꯗ ꯍꯟꯖꯤꯜꯂꯛꯀꯅꯤ ꯈꯪꯏ꯫ ꯃꯔꯥꯏꯅ ꯍꯟꯖꯔꯛꯁꯅꯤ꯫ ꯏꯃꯥꯗꯨꯅ ꯁꯥꯎꯗꯨꯅ ꯃꯄꯥꯝꯗ ꯂꯩꯊꯣꯛꯂꯤꯕꯗꯨꯕꯨ ꯀꯌꯥꯝ ꯀꯨꯏꯅ ꯂꯩꯊꯣꯛꯀꯅꯤꯒꯦ? ꯃꯔꯥꯏꯅ ꯁꯥꯎ ꯐꯔꯒ ꯍꯟꯖꯔꯛꯀꯅꯤ꯫ ꯄꯥꯕꯗꯁꯨ ꯃꯉꯥꯏꯔꯦ꯫ ꯈꯪꯗꯦꯗ ꯑꯋꯣꯏꯕ꯫ ꯃꯦꯂꯩ, ꯃꯦꯂꯩ" ꯍꯥꯏꯗꯨꯅ ꯀꯧꯔꯒ ꯏꯃꯨꯡꯗ ꯊꯦꯃꯨꯡ ꯆꯪꯈꯤ꯫ ꯃꯇꯝꯗꯤ ꯍꯧꯖꯤꯟꯈꯤ꯫ ꯅꯨꯃꯤꯗꯥꯡꯒꯤ ꯆꯥꯛꯆꯥ ꯃꯇꯝꯗꯨ ꯌꯧꯁꯤꯜꯂꯛꯂꯦ꯫ ꯊꯦꯃꯨꯡ ꯑꯃꯗꯤ ꯃꯦꯂꯩ ꯃꯈꯣꯏ ꯑꯅꯤ ꯆꯥꯛ ꯆꯥꯔꯤ꯫ ꯑꯗꯨꯕꯨ ꯊꯦꯃꯨꯡ ꯃꯃꯥꯏꯗꯨ ꯑꯣꯟꯊꯣꯛ ꯑꯣꯟꯊꯣꯛꯇꯅ ꯃꯇꯨꯡ ꯑꯁꯣꯝꯗ ꯃꯌꯥꯏ ꯀꯥꯒ ꯃꯈꯣꯏꯒꯤ ꯆꯥꯛꯈꯨꯝꯒ ꯇꯥꯏꯅꯐꯝꯗ ꯐꯥꯠꯂꯤꯕ ꯊꯣꯡꯖꯤꯟ ꯄꯥꯟꯁꯤꯗ ꯀꯅꯥꯒꯨꯝꯕ ꯑꯃꯅ ꯂꯦꯞꯂꯒ ꯃꯉꯣꯟꯗ ꯌꯦꯡꯂꯛꯄꯒꯤ ꯃꯑꯣꯡꯗ ꯃꯁꯥꯗ ꯏꯊꯤꯜ ꯇꯣꯏꯅ ꯐꯥꯎꯔꯛꯄꯗꯨꯗ ꯉꯥꯏꯍꯥꯛ ꯂꯩꯇ ꯑꯣꯟꯊꯣꯛ ꯑꯣꯟꯊꯣꯛꯇꯅ ꯌꯦꯡꯉꯤ꯫ ꯃꯦꯂꯩ ꯑꯗꯨꯗꯤ ꯃꯄꯨꯔꯣꯏꯕꯒꯤ ꯃꯑꯣꯡ ꯑꯗꯨꯗ ꯃꯄꯨꯛꯅꯤꯡꯗ ꯑꯈꯥꯕ ꯃꯤꯅꯣꯛ ꯑꯃ ꯅꯣꯛꯆꯔꯦ꯫ "ꯅꯤꯄꯥ, ꯅꯪꯕꯨ ꯀꯔꯤ ꯇꯧꯔꯕꯒꯦꯅꯦ? ꯉꯥꯏꯍꯥꯛ ꯂꯩꯇ ꯑꯣꯟꯊꯣꯛꯂꯒ ꯌꯦꯡꯂꯤꯕꯗꯨꯕꯣ?" "ꯅꯠꯇꯦꯗ ꯃꯦꯂꯩ, ꯑꯩꯈꯣꯏ ꯄꯥꯕꯗꯣ ꯍꯜꯂꯛꯂꯕ ꯖꯥꯠꯂꯥ ꯍꯥꯏꯗꯨꯅ ꯌꯦꯡꯕꯅꯤ꯫ ꯄꯥꯕꯅ ꯑꯁꯨꯛ ꯊꯦꯡꯂ ꯐꯥꯎꯕ ꯍꯜꯂꯛꯇꯕꯁꯦ ꯑꯩ ꯋꯥꯈꯜ ꯌꯥꯝꯅ ꯅꯨꯡꯉꯥꯏꯇꯦ꯫ ꯅꯣꯡꯃꯇ ꯏꯃꯥ ꯄꯥꯕ ꯂꯩꯇꯅ ꯌꯨꯝ ꯑꯁꯤꯗ ꯏꯊꯟꯗ ꯂꯩꯔꯛꯄ ꯑꯩ ꯉꯁꯤ ꯐꯥꯎꯕ ꯌꯥꯎꯗ꯭ꯔꯤꯕꯅꯤ꯫ ꯑꯗꯨꯕꯨ ꯉꯁꯤꯗꯤ ꯑꯩ, ꯅꯤꯄꯥ, ꯅꯪꯒꯤꯁꯤ ꯀꯔꯤꯅꯣ? ꯑꯩꯕꯨ ꯃꯤ ꯑꯣꯏꯅ ꯊꯥꯗꯕꯒꯤ ꯃꯑꯣꯡꯂꯣ?" ꯃꯄꯨꯔꯣꯏꯕꯒ ꯆꯞ ꯃꯥꯟꯅꯕ ꯑꯃ ꯂꯦꯞꯂꯒ ꯃꯈꯣꯏ ꯑꯅꯤꯗ ꯌꯦꯡꯂꯤꯕꯗꯨꯗꯤ ꯃꯦꯂꯩꯅ ꯎꯔꯤ꯫ ꯑꯗꯨꯕꯨ ꯃꯄꯨꯔꯣꯏꯕ ꯊꯦꯃꯨꯡꯁꯤꯅꯗꯤ ꯎꯔꯝꯗꯦ꯫ ꯑꯗꯨꯕꯨ ꯇꯥꯏꯕꯪ ꯃꯤꯑꯣꯏꯕꯅꯤ, ꯀꯔꯤꯒꯨꯝꯕ ꯈꯔ ꯏꯊꯤꯜ ꯑꯃꯗꯤ ꯑꯗꯨꯃꯛ ꯐꯥꯎꯕ ꯍꯧꯅ ꯁꯥꯅꯤ꯫ ꯑꯁꯨꯝꯅ ꯅꯨꯃꯤꯗꯥꯡꯒꯤ ꯃꯇꯝ ꯌꯧꯁꯤꯜꯂꯛꯂꯦ꯫ ꯊꯦꯃꯨꯡ ꯍꯧꯖꯤꯛ ꯐꯥꯎꯕ ꯃꯍꯥꯛ ꯇꯨꯝꯗꯦ꯫ ꯃꯌꯥꯏ ꯀꯥꯗꯨꯗ ꯐꯝꯗꯨꯅ ꯂꯩ꯫ ꯃꯦꯂꯩꯗꯤ ꯇꯨꯝꯅꯅꯕ ꯍꯥꯏꯗꯨꯅ ꯐꯝ ꯁꯦꯝꯕ ꯀꯥꯗ ꯆꯪꯈ꯭ꯔꯦ꯫ ꯑꯗꯨꯕꯨ ꯀꯥꯗꯨꯗ ꯃꯍꯥꯛꯅ ꯐꯝ ꯁꯦꯝꯂꯤꯕꯅꯤ ꯍꯥꯏꯗꯨꯅ ꯇꯧꯔꯤꯕꯗꯣ ꯑꯃꯨꯛ ꯑꯃꯨꯛ ꯈꯤ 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 ꯅꯣꯛꯄꯒꯨꯝ ꯇꯧꯔꯤ꯫ ꯊꯦꯃꯨꯡ ꯉꯁꯥꯏ ꯃꯈꯩꯗꯤ ꯃꯍꯥꯛ ꯊꯣꯏꯅ ꯋꯥꯈꯜ ꯑꯗꯨ ꯆꯪꯂꯨꯗꯕꯅꯤ, ꯃꯄꯥꯒꯤ ꯋꯥꯈꯜ ꯈꯜꯂꯨꯗꯅ꯫ ꯑꯗꯨꯕꯨ ꯍꯧꯖꯤꯛꯇꯤ ꯃꯍꯥꯛꯀꯤ ꯅꯨꯄꯤꯅ ꯈꯤ ꯈꯤ ꯅꯣꯛꯂꯤꯕꯗꯨꯗ ꯆꯥꯅꯕꯒꯤ ꯃꯍꯥꯛ ꯆꯪꯁꯤꯜꯂꯛꯏ꯫ ꯍꯦꯛ ꯆꯪꯁꯤꯜꯂꯛꯄꯒ ꯃꯍꯥꯛꯀꯤ ꯅꯨꯄꯤꯗꯤ ꯀꯔꯤꯁꯨ ꯇꯧꯗꯅ ꯐꯝ ꯑꯗꯨꯃꯛ ꯁꯦꯝꯃꯒ ꯂꯩꯔꯝꯃꯤ꯫ ꯃꯦꯂꯩ, ꯍꯧꯖꯤꯛ ꯅꯪꯅ ꯅꯣꯛꯂꯤꯕꯗꯨꯕꯨ ꯀꯔꯤꯒꯤꯅꯣ? ꯑꯦ, ꯉꯝꯂꯦꯗ, ꯑꯩ ꯀꯔꯤꯗ ꯅꯣꯛꯇꯅ ꯅꯤꯄꯥ? ꯑꯩꯁꯨ ꯄꯥꯕ ꯏꯃꯥ ꯍꯟꯖꯔꯛꯇꯕꯒꯤ ꯋꯥꯈꯜꯁꯦ ꯅꯨꯡꯉꯥꯏꯇ꯭ꯔꯤꯕꯅꯤ꯫ ꯅꯅꯥ ꯁꯦꯔꯥꯟ ꯇꯨꯔꯥꯟ ꯇꯥꯔꯒ ꯑꯩꯉꯣꯟꯗ ꯇꯥꯏꯅꯔꯛꯀꯅꯨꯀꯣ꯫ ꯑꯩꯅꯒ ꯋꯥꯈꯜ ꯅꯨꯡꯉꯥꯏꯇꯕꯅꯦ꯫ ꯑꯗꯣ, ꯑꯁ꯭ꯋꯥꯏ ꯐꯥꯎꯕ ꯑꯩꯈꯣꯏ ꯑꯅꯤ ꯊꯣꯛꯂꯒ ꯌꯦꯡꯂꯨꯁꯤ ꯍꯥꯏꯕ꯭ꯔꯣ? ꯏꯃꯥ ꯄꯥꯕꯗꯨꯕꯨ, ꯍꯥꯏꯕꯗꯤ ꯏꯃꯥꯗꯨꯅ ꯁꯥꯎꯗꯨꯅ ꯃꯄꯥꯝꯗ ꯂꯩꯔꯕꯁꯨ ꯄꯥꯕꯗꯨ ꯍꯟꯖꯤꯜꯂꯛꯄ ꯃꯌꯥꯔꯦ ꯍꯥꯏꯕꯅꯤꯗ꯫ ꯍꯧꯖꯤꯛ ꯐꯥꯎꯕ ꯍꯟꯖꯤꯜꯂꯛꯇ꯭ꯔꯤꯕꯁꯤ ꯒꯟꯖꯥꯒ ꯌꯨꯒ ꯄꯥꯔꯒ ꯉꯥꯎꯗꯨꯅ ꯁꯣꯔꯣꯛ ꯃꯆꯤ ꯑꯃꯗ ꯇꯥꯔꯒ ꯂꯩꯔꯝꯂꯕꯗꯤ ꯍꯌꯦꯡ ꯅꯣꯡꯉꯥꯜꯂꯛꯄꯗ ꯃꯁꯥꯗꯨ ꯏꯪꯁꯟꯗꯨꯅ ꯁꯤꯕ ꯇꯥꯔꯦꯕꯅꯦ ꯅꯪꯕꯣ꯫ ꯍꯣ, ꯀꯔꯤꯁꯨ ꯇꯧꯔꯣꯏ, ꯑꯩꯅ ꯈꯪꯉꯤ꯫ ꯅꯄꯥꯗꯨꯁꯨꯅꯦ, ꯁꯥꯐꯒꯗꯕ ꯃꯐꯝ ꯑꯃꯗ ꯂꯩ꯫ ꯑꯩꯅ ꯂꯣꯏꯅꯃꯛ ꯈꯪꯉꯤ꯫ ꯇꯧꯔꯤꯁꯤ ꯌꯦꯡꯉꯨꯅꯦ, ꯍꯩ ꯂꯥꯏꯉꯝꯕꯤ꯫ ꯂꯥꯏꯉꯝꯕꯤ ꯍꯥꯏꯕꯗꯨꯗ ꯃꯍꯥꯛꯀꯤ ꯅꯨꯄꯤ ꯃꯦꯂꯩꯗꯣ ꯑꯃꯨꯛꯇ ꯎꯗꯕ ꯁꯛꯇꯝ ꯑꯃꯗ ꯃꯍꯥꯛꯀꯤ ꯃꯁꯝ ꯂꯨꯃꯥꯡ ꯊꯥꯗꯔꯤꯕ ꯁꯥꯏꯗꯨꯒꯤ ꯃꯔꯛꯇꯒꯤ ꯃꯃꯤꯠ ꯂꯥꯎꯊꯣꯛꯅ ꯃꯉꯣꯟꯗ ꯈꯪꯌꯦꯡ ꯌꯦꯡꯉꯛꯏ꯫ ꯈꯪꯄ꯭ꯔꯦꯛ ꯈꯪꯉꯤ ꯊꯦꯝꯃꯨ꯫ ꯀꯔꯤ ꯃꯤꯠꯌꯦꯡꯅꯣ ꯅꯪꯕꯣ? ꯉꯥꯏꯍꯥꯛꯇꯪ ꯌꯦꯡꯉꯝꯂꯦ ꯍꯥꯏꯔꯒ ꯁꯣꯔ ꯁꯥꯡꯅ ꯍꯣꯟꯊꯔꯒ ꯃꯦꯂꯩꯅ, "ꯑꯗꯨꯒꯤ ꯋꯥꯐꯝꯗꯣ ꯑꯩꯉꯣꯟꯗ ꯑꯅꯤꯔꯛ ꯁꯨꯅ ꯍꯥꯏꯔꯛꯀꯅꯨ꯫" "ꯃꯦꯂꯩ, ꯁꯥꯎꯔꯤꯔꯣ ꯅꯪꯕꯣ? ꯑꯩꯅ ꯁꯨꯝ ꯐꯥꯒꯤ ꯇꯧꯕꯅꯤ꯫ ꯁꯦ, ꯁꯥꯎꯔꯅꯨꯕ꯫ ꯑꯩ ꯑꯃꯨꯛ ꯍꯟꯅ ꯍꯥꯏꯔꯔꯣꯏ꯫ ꯑꯩꯅ ꯅꯪꯉꯣꯟꯗ ꯐꯥꯒꯤ ꯇꯧꯗꯗꯅ ꯀꯅꯥꯗ ꯇꯧꯗꯣꯏꯅꯣ? ꯍꯥꯏꯕꯗꯤ, ꯃꯤꯒꯤ ꯃꯇꯨꯗ ꯂꯩꯁꯥꯕꯤꯗꯒ ꯐꯥꯒꯤ ꯇꯧꯔꯨ ꯌꯥꯕ꯭ꯔꯥ ꯍꯥꯏꯕꯅꯤꯗ꯫" ꯃꯦꯂꯩ ꯅꯣꯛꯊꯣꯔꯛꯏ, ꯃꯄꯨꯔꯣꯏꯕꯗ ꯀꯣꯟꯁꯤꯟꯁꯦ꯫ ꯑꯗꯨꯒ ꯃꯄꯨꯔꯣꯏꯕꯒꯤ ꯃꯇꯨꯡ ꯑꯗꯣꯝꯗ ꯀꯅꯥꯒꯨꯝꯕ ꯑꯃꯗ ꯏꯪꯒꯤꯠ ꯇꯧꯈꯤꯕꯒꯨꯝꯅ ꯃꯉꯛ ꯑꯗꯨ ꯂꯩꯔꯒ ꯏꯪꯒꯤꯠ ꯇꯧꯈꯤ꯫ ꯃꯄꯨꯔꯣꯏꯕ ꯊꯦꯝꯃꯨꯒ ꯁꯛꯃꯥꯟꯅꯔꯕ ꯑꯣꯜꯂꯒ ꯂꯩꯔꯝꯂꯤꯕꯗꯨꯁꯨ ꯁꯨꯝ ꯇ꯭ꯔꯤꯡꯅ ꯃꯄꯥ ꯇꯣꯅꯧꯒꯤ ꯀꯥ ꯑꯁꯣꯝꯗ ꯆꯪꯈ꯭ꯔꯦꯗꯣ, ꯑꯀꯤꯕ ꯃꯑꯣꯡ ꯃꯇꯧ ꯑꯃꯗ꯫ ꯑꯍꯤꯡ ꯆꯕꯨꯛꯀꯤ ꯃꯇꯝꯗꯣ ꯑꯣꯏꯁꯤꯜꯂꯛꯂꯝꯃꯤ꯫ ꯅꯥꯀꯜ ꯑꯃꯔꯣꯝꯗꯅ ꯂꯥꯛꯂꯤ ꯇꯣꯅꯧꯗꯣ ꯀꯗꯥꯏꯋꯥꯏꯗ? ꯈꯨꯟꯖꯥꯎ ꯈꯨꯜꯇꯪ꯫ ꯑꯁꯦꯡꯕ ꯑꯆꯨꯝꯕ ꯑꯗꯨꯗꯪꯗꯤ ꯈꯪꯗꯣꯛꯂꯨꯔꯒꯦ ꯍꯥꯏꯗꯅ ꯃꯆꯥ ꯃꯃꯧ ꯀꯅꯥꯁꯨ ꯍꯥꯏꯔꯝ ꯇꯥꯛꯂꯝꯗꯅ ꯂꯥꯛꯂꯤꯕꯅꯤ꯫ ꯑꯍꯥꯟꯕꯗꯗꯤ ꯃꯍꯥꯛꯀꯤ ꯂꯣꯏꯅꯕꯤ ꯇꯥꯃꯨꯕꯤꯒꯤ ꯃꯄꯥꯝꯗ ꯆꯪꯂꯒ ꯍꯪꯂꯨꯏ꯫ ꯑꯗꯨꯗꯁꯨ ꯂꯩꯔꯝꯗꯕꯗꯨꯗ ꯇꯥꯃꯨꯕꯤ ꯍꯤꯡꯂꯝꯒꯅꯤ ꯍꯥꯏꯕ ꯊꯥꯖꯔꯛꯇꯕꯗꯒꯤ ꯃꯃꯥꯡꯒꯤ ꯃꯇꯝꯗ ꯏꯕꯣꯝꯆꯥꯒꯤ ꯃꯄꯥ ꯃꯆꯥꯁꯨ ꯃꯔꯤ ꯃꯈꯣꯡ ꯈꯪꯗꯅ ꯃꯥꯡꯈꯤꯕꯗꯨ ꯃꯗꯨ ꯄꯨꯝꯅꯃꯛ ꯃꯔꯤ ꯂꯩꯅꯔꯝꯂꯒꯗ꯭ꯔꯥ ꯍꯥꯏꯗꯨꯅ ꯆꯤꯡꯅꯗꯨꯅ ꯈꯨꯟꯖꯥꯎ ꯈꯨꯜ ꯇꯝꯅ ꯂꯥꯛꯂꯤꯕꯅꯤ꯫ ꯌꯧꯗꯤ ꯌꯧꯁꯤꯜꯂꯛꯀꯗꯧꯔꯦꯗ ꯅꯁꯦ꯫ ꯀꯨꯏꯔꯦꯗ ꯃꯈꯣꯏꯒꯤ ꯈꯨꯜ ꯑꯁꯣꯝꯗ ꯑꯩꯕꯨ ꯂꯥꯛꯈꯤꯗꯕ꯫ ꯑꯣꯟꯊꯣꯛꯅ ꯀꯨꯏ꯫ ꯇꯥ ꯏꯕꯣꯝꯆꯥ, ꯅꯄꯥ ꯃꯆꯥꯅ ꯂꯩꯔꯤꯉꯩ ꯃꯇꯝꯗꯗꯤ ꯀꯌꯥꯗꯗꯤ ꯅꯛꯁꯤꯟꯅ ꯂꯣꯏꯅꯔꯝꯕꯅꯣ꯫ ꯂꯧ ꯏꯪꯈꯣꯜ ꯌꯥꯝꯅ ꯂꯩꯖꯩ ꯍꯥꯏꯗꯅ ꯇꯣꯟꯅꯥꯅ ꯀꯇꯜ ꯑꯣꯏꯅ ꯍꯤꯡꯂꯨꯕꯒꯤ ꯄꯨꯟꯁꯤ ꯉꯁꯤꯗꯤ ꯀꯔꯤ ꯁꯥꯔꯦ? ꯑꯩꯒꯤ ꯂꯣꯏꯅꯕꯤꯁꯨ ꯃꯃꯧ ꯍꯤꯡꯆꯥꯕꯤꯒꯤ ꯀꯌꯥꯠꯇ ꯇꯥꯈ꯭ꯔ ꯃꯥꯜꯂꯤ꯫ ꯇꯥꯈ꯭ꯔꯦ꯫ ꯑꯗꯨꯒ ꯑꯩꯒꯤ ꯏꯆꯥꯁꯨ ꯍꯤꯡꯆꯥꯕꯤꯗꯨꯅ ꯆꯥꯍꯧꯔꯤ꯫ ꯃꯁꯤꯒꯤ ꯑꯁꯦꯡꯕ ꯂꯪꯂꯥ ꯂꯪꯖꯤꯟ ꯑꯩ ꯈꯪꯗꯕ ꯌꯥꯗꯕꯅꯤ꯫ ꯑꯁ, ꯑꯩꯒꯤ ꯂꯦꯡꯖꯨꯝ ꯂꯦꯡꯕꯥꯟ ꯊꯛ ꯑꯁꯤꯗꯅ ꯉꯁꯥꯏꯗꯒꯤ ꯂꯦꯡꯈꯠꯂꯛꯂꯤꯕꯁꯦ ꯆꯩꯅꯥꯈꯣꯜ ꯈꯥꯡꯕ ꯉꯝꯁꯤꯜꯂꯛꯇ꯭ꯔꯦꯗ꯫ ꯍꯣꯏꯗ, ꯃꯁꯤꯗ ꯃꯁꯥ ꯃꯔꯦꯜ ꯄꯨꯡꯕ ꯀꯔꯤ ꯄꯥꯝꯕꯤꯅꯣ? ꯃꯁꯤꯒꯤ ꯃꯈꯣꯡꯁꯤꯗ ꯉꯥꯏꯍꯥꯛ ꯄꯣꯊꯥꯒꯦ꯫ ꯍꯩꯕꯤ ꯄꯥꯝꯕꯤ ꯑꯃ ꯂꯝꯂꯩ ꯂꯝꯍꯥꯡ ꯑꯗꯨꯗ ꯅꯥꯏꯇꯣꯝ ꯍꯧꯔꯤꯕꯗꯨꯒꯤ ꯃꯈꯣꯡꯗ ꯆꯪꯁꯤꯜꯂꯒ ꯄꯣꯊꯥꯔꯝꯃꯤ ꯇꯣꯅꯧꯗꯨ꯫ ꯑꯍꯤꯡꯒꯤ ꯃꯇꯝꯅꯤ꯫ ꯅꯥꯀꯜ ꯑꯃꯔꯣꯝꯗꯅ ꯀꯝꯗꯧꯔꯤ? ꯊꯦꯃꯨꯡꯗꯤ ꯀꯌꯥꯗ ꯅꯨꯡꯉꯥꯏꯅ ꯇꯨꯝꯂꯔꯤꯕ꯫ ꯑꯗꯨꯕꯨ ꯃꯦꯂꯩꯗꯤ ꯇꯨꯝꯕ ꯅꯠꯇꯦ꯫ ꯑꯍꯤꯡ ꯑꯁꯤ ꯍꯧꯒꯠꯂꯦ ꯍꯥꯏꯔꯒ ꯃꯁꯝ ꯃꯔꯨ ꯏꯐꯥ ꯐꯥ ꯃꯈꯩ ꯂꯥꯏꯈꯥꯗꯨꯗ ꯆꯪꯂꯒ ꯊꯦꯃꯨꯡꯒ ꯁꯛꯃꯥꯟꯅꯕꯗꯨꯒ ꯃꯍꯥꯛ ꯂꯩꯃꯤꯟꯅꯔꯤ꯫ ꯊꯦꯃꯨꯡꯒ ꯁꯛꯃꯥꯟꯅꯕꯗꯨꯅ ꯃꯇꯨꯡ ꯑꯗꯨꯗ ꯂꯦꯞꯂꯤ ꯍꯥꯏꯔꯒ ꯃꯈꯣꯏ ꯑꯅꯤ ꯀꯔꯤꯒꯨꯝꯕ ꯃꯑꯣꯡ ꯃꯔꯤꯜ ꯇꯥꯗꯕ ꯊꯕꯛ ꯑꯃꯈꯛ ꯀꯟꯅ ꯆꯠꯊꯔꯤ꯫ ꯊꯦꯃꯨꯡꯒ ꯁꯛꯃꯥꯟꯅꯔꯤꯕꯁꯤ ꯃꯤꯔꯥ? ꯅꯠꯇꯦ, ꯇꯝꯊꯤꯔꯕ ꯊꯋꯥꯏ ꯃꯤꯔꯦꯜ ꯑꯃꯈꯛꯅꯤ꯫ ꯃꯁꯤ ꯃꯦꯂꯩꯅ ꯁꯥꯟꯅꯔꯤꯕꯔꯥ? ꯃꯗꯨꯁꯨ ꯅꯠꯇꯦ꯫ ꯃꯦꯂꯩꯒ ꯃꯈꯣꯏ ꯑꯅꯤꯒꯤ ꯃꯔꯛꯇ ꯀꯔꯤꯒꯨꯝꯕ ꯑꯔꯣꯠꯄ ꯃꯔꯤ ꯑꯃꯗꯤ ꯅꯍꯥꯟꯋꯥꯏ ꯃꯇꯝꯗꯒꯤ ꯂꯩꯔꯛꯂꯕꯅꯤ꯫ ꯃꯁꯤ ꯄꯨꯝꯅꯃꯛ ꯃꯦꯂꯩꯒꯤ ꯑꯔꯣꯠꯄꯅꯤ꯫ ꯀꯅꯥꯅꯕꯨ ꯈꯪꯒꯅꯤꯒꯦ? ꯃꯦꯂꯩꯅ ꯊꯦꯃꯨꯡꯒꯤ ꯂꯥꯏ ꯀꯥꯒꯤ ꯃꯌꯥꯏ ꯋꯥꯏꯗꯨꯗ ꯐꯖꯅ ꯌꯣꯠꯄꯥꯛꯅ ꯀꯨꯠꯅ ꯇꯧꯊꯣꯛꯂꯦ ꯍꯥꯏꯔꯒ ꯀꯔꯤꯒꯨꯝꯕ ꯑꯃꯈꯛ ꯇꯥꯜꯂꯤ꯫ ꯌꯨꯝ ꯑꯁꯤꯒꯤ ꯁꯥꯖꯤꯟ ꯁꯌꯥꯗ ꯁꯨꯝꯅ ꯀ꯭ꯔꯦ ꯀ꯭ꯔꯦ ꯍꯥꯏꯗꯨꯅ ꯆꯥꯔꯤ꯫ ꯁꯨꯝ ꯀꯟꯅ ꯆꯥꯔꯤꯕꯁꯤꯁꯨ ꯑꯇꯩ ꯅꯠꯇꯦ, ꯁꯤꯈ꯭ꯔꯕ ꯊꯋꯥꯏ ꯃꯤꯔꯦꯜꯁꯤꯡ ꯑꯗꯨꯅ ꯁꯥꯖꯤꯟ ꯑꯁꯤꯗ ꯇꯣꯡꯅ ꯀꯞ ꯂꯥꯎꯕꯗꯨ ꯇꯥꯏꯕꯪ ꯃꯤꯑꯣꯏꯕ ꯑꯩꯈꯣꯏꯒꯤ ꯅꯥꯀꯣꯡꯗ ꯁꯨꯝ ꯆꯥꯕ ꯑꯣꯏꯅ ꯇꯥꯍꯜꯂꯤꯕꯅꯤ꯫ ꯊꯦꯃꯨꯡꯗꯤ ꯃꯈꯣꯜꯁꯤꯡ ꯑꯗꯨ ꯇꯥꯗꯈꯩ ꯀꯌꯥ ꯅꯨꯡꯉꯥꯏꯅ ꯑꯄꯪ ꯄꯨꯡꯖꯥꯎ ꯊꯤꯟꯅ ꯇꯨꯝꯂꯔꯤꯕ ꯈ꯭ꯔꯣꯛ ꯈ꯭ꯔꯣꯛ ꯅꯥꯈꯣꯛ ꯃꯈꯩ꯫ ꯂꯥꯏꯀꯥꯏꯒꯤ ꯃꯌꯥꯏꯗꯨ ꯂꯨꯅ ꯇꯧꯊꯔꯦ ꯍꯥꯏꯔꯒ ꯀꯔꯤꯒꯨꯝꯕ ꯑꯃꯈꯛ ꯃꯍꯥꯛꯅ ꯐꯨꯝꯂꯤ ꯃꯌꯥꯏꯃꯛꯇꯗ꯫ ꯀꯔꯤꯕꯅꯣ ꯃꯍꯥꯛꯅ ꯂꯥꯏꯀꯥꯒꯤ ꯃꯌꯥꯏꯁꯤꯗ ꯇꯧꯊꯣꯛꯂꯒ ꯐꯨꯝꯂꯤꯕꯁꯤ? ꯃꯩꯇꯥꯜ ꯑꯁꯤꯕ ꯈꯔꯅꯤ꯫ ꯀꯔꯤꯒꯤꯗꯃꯛ ꯃꯩꯇꯥꯜ ꯑꯁꯤꯕ ꯂꯥꯏꯀꯥ ꯑꯁꯤꯗ ꯐꯨꯝꯂꯤꯕꯅꯣ ꯍꯥꯏꯕ ꯃꯇꯝꯗ, ꯌꯨꯝ ꯑꯁꯤꯗ ꯂꯩꯔꯤꯕ ꯅꯤꯄꯥ ꯈꯨꯗꯤꯡꯃꯛ ꯑꯅꯝ ꯑꯍꯥ ꯁꯨꯅ ꯃꯀꯣꯛ ꯃꯔꯤꯜ ꯉꯥꯎꯅꯅꯕꯒꯤꯗꯃꯛꯇꯅꯤ꯫ ꯅꯨꯃꯤꯗꯥꯡ ꯆꯥꯛ ꯊꯣꯡꯕ ꯃꯇꯝꯗ ꯂꯦꯝꯍꯧꯕ ꯃꯩꯇꯥꯟ ꯈꯤꯕꯤꯛ ꯑꯃꯨꯕꯗꯨꯕꯨ ꯂꯥꯏꯀꯥꯏꯒꯤ ꯃꯌꯥꯏꯁꯤꯗ ꯇꯧꯊꯣꯛꯂꯒ ꯐꯨꯝꯂꯤꯕꯅꯤ꯫ ꯏꯆꯝ ꯆꯝꯅ ꯐꯨꯝꯕ ꯅꯠꯇꯦ, ꯃꯄꯨꯔꯣꯏꯕꯒꯤ ꯊꯋꯥꯏ ꯃꯤꯔꯦꯜ ꯃꯍꯥꯛꯅ ꯁꯨꯝꯖꯤꯟꯅ ꯑꯃꯗꯤ ꯃꯍꯥꯛꯀꯤ ꯃꯀꯨ ꯇꯣꯅꯧꯒꯤ ꯃꯤꯇꯝ ꯑꯃ ꯁꯥꯅ ꯁꯥꯃ ꯇꯤꯡꯈꯪꯅ ꯌꯨꯡꯈꯤꯕꯗꯣ ꯃꯗꯨꯁꯨ ꯌꯥꯎꯅ ꯐꯨꯝꯖꯤꯜꯂꯤꯕꯅꯤ꯫ ꯃꯄꯨꯔꯣꯏꯕꯒꯤ ꯃꯤꯇꯝ ꯑꯗꯨꯕꯨꯗꯤ ꯃꯁꯤꯗ ꯐꯨꯝꯗꯦ, ꯂꯨꯕꯥꯛ ꯃꯅꯨꯡꯗ ꯍꯥꯞꯂꯒ ꯊꯝꯃꯤ꯫ ꯑꯗꯨꯕꯨ ꯑꯅꯝ ꯑꯍꯥ ꯆꯨꯅꯕꯒꯤꯗꯃꯛ ꯊꯋꯥꯏ ꯃꯤꯔꯦꯜꯗꯤ ꯃꯩꯇꯥꯜ ꯑꯁꯤꯕꯗꯨꯗ ꯁꯤꯅꯅ ꯐꯨꯝꯖꯤꯜꯂꯤꯕꯅꯤ꯫ ꯗꯨꯛ ꯗꯨꯛ ꯍꯥꯏꯗꯅ ꯂꯩꯕꯥꯛ ꯇꯧꯕꯒꯤ ꯃꯈꯣꯜꯁꯨ ꯇꯥꯔꯤ꯫ ꯑꯗꯨꯕꯨ ꯊꯦꯝꯕꯨꯡꯗꯤ ꯈꯪꯗꯦ꯫ ꯂꯣꯏꯔꯦ ꯍꯥꯏꯔꯒ ꯐꯨꯛ ꯂꯥꯎꯅ ꯍꯧꯒꯠꯂꯒ ꯃꯦꯂꯩ ꯃꯍꯥꯛꯀꯤ ꯃꯅꯥꯛꯇ ꯂꯦꯞꯂꯤꯕ ꯁꯛꯇꯝ ꯑꯗꯨꯗꯤ ꯃꯍꯥꯛꯅ ꯃꯨꯟꯅ ꯌꯦꯡꯁꯤꯟ ꯃꯇꯝꯗ ꯊꯦꯝꯕꯨꯡꯒꯤ ꯃꯁꯛ ꯃꯑꯣꯡ ꯑꯗꯨ ꯍꯣꯡꯈ꯭ꯔꯦ ꯍꯥꯏꯔꯒ ꯃꯨꯁꯤꯟ ꯃꯨꯕ ꯃꯨꯔꯪ ꯂꯪꯅ ꯋꯥꯡꯕ ꯐꯤꯕꯝ ꯑꯃꯃꯨꯛ ꯑꯣꯜꯂꯛꯂꯤ ꯍꯥꯟꯅꯒꯤ ꯃꯑꯣꯡꯒꯨꯝ꯫ ꯃꯦꯂꯩ ꯃꯆꯤꯜꯗ ꯀꯔꯤꯒꯨꯝꯕ ꯂꯣꯟꯗ꯭ꯔꯩ ꯄꯨꯇ꯭ꯔꯩ ꯑꯃ ꯁꯣꯜꯂꯤ꯫ ꯃꯍꯥꯛꯅ ꯁꯣꯜꯂꯤꯕ ꯂꯣꯟꯗ꯭ꯔꯩ ꯑꯁꯤ ꯃꯤꯑꯣꯏꯕꯒꯤ ꯂꯣꯟ ꯅꯠꯇꯦ꯫ ꯇꯥꯕꯗꯁꯨ ꯂꯧꯁꯤꯟꯐꯝ ꯈꯪꯂꯔꯣꯏꯗꯕ ꯑꯀꯤꯕ ꯃꯑꯣꯡꯅꯤ ꯍꯥꯏꯕꯗꯤ ꯃꯤ ꯑꯇꯥꯕ ꯑꯃꯅ ꯑꯗꯨꯃꯛ ꯈꯪꯒꯅꯤ꯫ ꯑꯗꯨꯒ ꯃꯃꯥꯡ ꯊꯣꯡꯗꯨ ꯍꯥꯡꯗꯣꯛꯂꯒ ꯊꯣꯔꯛꯂꯦ ꯍꯥꯏꯔꯒ ꯁꯪꯒꯣꯜ ꯑꯗꯨꯗ ꯌꯦꯡꯂꯤ꯫ ꯁꯟ ꯑꯁꯤꯁꯨ ꯃꯆꯤꯟꯖꯥꯛ ꯆꯥꯗ꯭ꯔꯕꯅꯤꯅ ꯀꯟꯅ ꯀꯟꯅ ꯈꯣꯡꯂꯛꯂꯤ ꯑꯍꯤꯡꯒꯤ ꯃꯇꯝ ꯑꯁꯤ꯫ ꯁꯪꯒꯣꯜ ꯑꯗꯨ ꯇꯝꯅ ꯆꯨꯝꯗ꯭ꯔꯤꯡꯅ ꯆꯪꯈ꯭ꯔꯦ꯫ ꯁꯟꯁꯤꯡ ꯑꯁꯤꯗ ꯀꯔꯤꯕꯨꯅꯣ ꯃꯍꯥꯛꯅ ꯇꯧꯒꯗꯧꯔꯤꯕ? ꯀꯟꯅ ꯀꯟꯅ ꯈꯣꯡꯂꯝꯕꯗꯣ ꯃꯍꯥꯛ ꯍꯦꯛ ꯆꯪꯈꯤꯕꯒ ꯇꯨꯃꯤꯟ ꯂꯦꯞꯈꯤꯔꯝꯃꯤ꯫ ꯃꯇꯝꯗꯤ ꯍꯧꯖꯤꯟꯈꯤ꯫ ꯅꯨꯃꯤꯠ ꯅꯤꯅꯤ ꯍꯨꯝꯅꯤ ꯑꯃꯁꯨ ꯍꯧꯖꯤꯟꯈ꯭ꯔꯦꯗꯣ꯫ ꯊꯦꯃꯨꯡ ꯑꯃꯗꯤ ꯃꯦꯂꯩꯈꯛ ꯂꯩꯕꯗ ꯌꯨꯝ ꯑꯁꯤ ꯃꯆꯨ ꯃꯃꯦꯜ ꯑꯃ ꯇꯥꯗ꯭ꯔꯦ꯫ ꯊꯦꯃꯨꯡꯅ ꯅꯥꯄꯪ ꯄꯪꯕꯒꯤ ꯈꯪꯖꯗꯕꯒꯤ ꯋꯥꯅꯤ꯫ ꯃꯍꯥꯛꯀꯤ ꯅꯨꯄꯤ ꯑꯁꯤꯅ ꯊꯦꯃꯨꯡꯒꯤ ꯃꯃꯥꯡꯃꯛꯇ ꯐꯥꯎꯕ ꯑꯇꯥꯛ ꯑꯐꯣꯡꯅꯅ ꯊꯕꯛ ꯀꯌꯥ ꯑꯃ ꯇꯧꯔꯕꯅꯤ꯫ ꯑꯗꯨꯕꯨ ꯊꯦꯃꯨꯡꯒꯤ ꯃꯊ꯭ꯋꯥꯏ ꯃꯃꯤ ꯁꯨꯡꯈꯤꯕ ꯑꯅꯝ ꯑꯍꯥ ꯁꯣꯟꯕꯗ ꯅꯠꯇꯅ ꯃꯍꯧꯁꯥꯗꯒꯤ ꯅꯥꯄꯪ ꯄꯪꯂꯒ ꯂꯩꯕ ꯅꯤꯄꯥ ꯑꯃ ꯑꯣꯏꯕꯅꯤꯅ ꯃꯥ ꯀꯔꯤꯁꯨ ꯅꯥꯆꯨꯡꯂꯨꯗꯦ꯫ ꯃꯍꯥꯛꯀꯤ ꯅꯨꯄꯤꯁꯤꯅ ꯍꯩꯁꯤꯡꯕꯒꯤ ꯐꯔꯤꯕꯅꯤ ꯍꯥꯏꯕꯇꯪ ꯈꯟꯖꯔꯒ ꯂꯩꯔꯤ꯫ ꯃꯄꯥ ꯃꯃꯥ ꯃꯥꯡꯈꯤꯕꯒꯤ ꯌꯨꯝꯁꯤꯗ ꯍꯜꯂꯛꯇꯕꯒꯤ ꯅꯨꯡꯅꯥꯡꯗꯤ꯫ ꯅꯥꯀꯜ ꯑꯃꯔꯣꯝꯗꯅ ꯍꯧꯖꯤꯛꯇꯤ ꯈꯨꯟꯖꯥꯎ ꯈꯨꯜ ꯌꯧꯈ꯭ꯔꯤꯗꯣ ꯇꯣꯅꯣꯛꯁꯨ꯫ ꯃꯁꯥꯗꯣ ꯃꯔꯦꯡꯕꯥꯜ ꯃꯔꯦꯡꯖꯨꯝ ꯂꯦꯡꯖꯟ ꯂꯦꯡꯖꯟꯅ ꯂꯥꯛꯄꯅ ꯌꯧꯈ꯭ꯔꯤꯕꯅꯤ꯫ ꯈꯨꯟꯖꯥꯎ ꯈꯨꯜ ꯑꯗꯨꯗ ꯃꯍꯥꯛꯅ ꯃꯤꯌꯥꯝ ꯑꯗꯨ ꯁꯤꯟꯕ ꯊꯨꯡꯅ ꯀꯧꯔꯒ ꯃꯤꯐꯝ ꯑꯃꯈꯛ ꯐꯝꯂꯝꯃꯤ꯫ ꯑꯗꯨꯒ ꯏꯕꯣꯝꯆꯥꯒꯤ ꯃꯄꯥ ꯃꯆꯥꯗ ꯇꯧꯈ꯭ꯔꯤꯕ ꯋꯥꯔꯤꯁꯤꯡꯕꯨ ꯂꯤꯔꯝꯃꯤ, ꯃꯃꯧ ꯅꯨꯄꯤꯗꯨꯒꯤ ꯃꯇꯥꯡꯗꯁꯨ ꯂꯤꯔꯝꯃꯤ꯫ ꯃꯆꯥ ꯅꯤꯄꯥꯅ ꯏꯪꯈꯣꯜ ꯇꯧꯕꯗ ꯌꯥꯎꯔꯛꯄꯅꯤ ꯍꯥꯏꯕꯒꯤ ꯃꯔꯝꯁꯨ ꯂꯤꯔꯝꯃꯤ꯫ ꯃꯗꯨ ꯇꯥꯕꯗ ꯈꯨꯜ ꯑꯁꯤꯗ ꯂꯩꯔꯤꯕ ꯃꯤꯐꯝ ꯑꯁꯤꯗ ꯌꯥꯎꯔꯤꯕ ꯃꯤꯄꯨꯝ ꯈꯨꯗꯤꯡꯃꯛ ꯃꯛꯂꯥꯛ ꯅꯤꯛꯇꯕ ꯑꯃꯠꯇ ꯌꯥꯎꯅꯗꯦ꯫ ꯇꯣꯅꯧꯒꯤ ꯃꯅꯥꯛꯇ ꯐꯥꯎꯕ ꯅꯛꯁꯤꯟꯅꯗꯕꯅꯤ, ꯂꯣꯏꯅꯃꯛ ꯍꯦꯛ ꯂꯥꯞꯊꯣꯛꯅꯈꯤꯕꯅꯤ꯫ ꯃꯤꯁꯤꯡ ꯑꯗꯣ ꯃꯤꯐꯝ ꯑꯗꯨ ꯇꯧꯔꯝꯕꯗꯒꯤ ꯀꯥꯏ ꯀꯥꯏꯗꯅꯣ ꯃꯌꯨꯝꯗ ꯂꯣꯏꯅꯃꯛ ꯆꯦꯟꯅꯔꯛꯂꯤꯗꯣ꯫ ꯇꯣꯅꯧꯅ ꯂꯥꯎꯖ ꯈꯣꯡꯖꯕ ꯑꯃꯠꯇ ꯇꯥꯗ꯭ꯔꯤ꯫ ꯂꯧ ꯌꯥꯝ ꯆꯥꯕ, ꯃꯍꯥꯛꯀꯤ ꯃꯔꯜ ꯃꯊꯨꯝ ꯌꯥꯝꯅ ꯂꯩꯕ ꯃꯤꯁꯛꯅꯤ ꯍꯥꯏꯔꯕꯁꯨ, ꯂꯥꯛꯂꯤꯕ ꯈꯨꯟꯖꯥꯎ ꯈꯨꯜ ꯑꯁꯤꯗꯗꯤ ꯃꯍꯥꯛ ꯊꯣꯏꯅ ꯃꯤꯅ ꯃꯁꯛ ꯈꯪꯅꯕ ꯅꯠꯇꯦ꯫ ꯏꯕꯣꯝꯆꯥꯍꯣꯏꯒꯤ ꯏꯃꯨꯡꯒꯗꯗ ꯇꯣꯔꯣꯠ ꯈꯣꯟꯗꯥꯅꯅ ꯃꯃꯥꯡꯒꯤ ꯃꯇꯝꯗ ꯈꯪꯅꯔꯝꯕ ꯈꯛꯇꯅꯤ꯫ ꯀꯅꯥꯅꯁꯨ ꯃꯍꯥꯛꯀꯤ ꯃꯅꯥꯛꯁꯤ ꯅꯛꯁꯟꯕꯤꯌꯨ ꯍꯥꯏꯕ ꯌꯥꯗ꯭ꯔꯦ, ꯂꯣꯏꯅꯃꯛ ꯆꯦꯟꯅꯈ꯭ꯔꯦ꯫ ꯃꯃꯩꯊꯪꯗ ꯃꯤꯐꯝ ꯑꯗꯨꯗ ꯍꯅꯨꯕꯤ ꯑꯃꯈꯛ ꯃꯉꯣꯟꯗ ꯃꯨꯅ ꯌꯦꯡꯅ ꯃꯃꯤꯠꯁꯨ ꯃꯄꯤ ꯏꯔꯥ ꯆꯦꯟꯅ ꯐꯝꯃꯒ ꯂꯩꯔꯤ ꯃꯃꯥꯡ ꯑꯗꯨꯗ꯫ ꯀꯅꯥꯅꯣ ꯑꯩꯒꯤ ꯏꯃꯥꯡꯗ ꯐꯝꯂꯒ ꯂꯩꯔꯤꯕꯁꯤꯅ? ꯑꯇꯩꯗꯤ ꯂꯣꯏꯅꯃꯛ ꯑꯩꯅ ꯏꯃꯧ ꯅꯨꯄꯤꯒꯤ ꯃꯇꯥꯡꯗ ꯋꯥꯔꯤ ꯂꯤꯕꯗ ꯂꯣꯏꯅꯃꯛ ꯆꯦꯟꯅꯈ꯭ꯔꯦ꯫ ꯃꯁꯤꯅ ꯇꯥꯛꯄꯗꯤ ꯇꯥ ꯏꯕꯣꯝꯆꯥꯅ ꯍꯥꯏꯔꯝꯕꯗꯣ ꯑꯁꯦꯡꯕꯃꯛ ꯑꯣꯏꯒꯅꯤ꯫ ꯑꯍꯜꯒꯤ ꯃꯇꯝ ꯑꯣꯏꯔꯕꯤ, ꯀꯅꯥꯅꯣ ꯑꯩꯒꯤ ꯋꯥꯔꯤ ꯁꯤꯡꯕꯣꯜꯁꯤꯕꯨ ꯇꯥꯅꯅꯕꯒꯤꯗꯃꯛ ꯅꯍꯥꯛ ꯑꯩꯒꯤ ꯏꯃꯥꯡꯗ ꯂꯦꯡꯗꯅ ꯂꯩꯕꯤꯔꯤꯕ ꯅꯍꯥꯛ ꯀꯅꯥꯅꯣ? ꯍꯥꯏꯕꯤꯌꯨ, ꯅꯍꯥꯛ ꯀꯅꯥꯅꯣ? ꯑꯩꯉꯣꯟꯗ ꯃꯃꯨꯠ ꯁꯦꯡꯅ ꯍꯥꯏꯕꯤꯌꯨ꯫" ꯍꯅꯨꯕꯤꯗꯣ ꯍꯤꯛꯅ ꯍꯤꯛꯅ ꯀꯞꯊꯣꯔꯛꯂꯤꯗꯣ꯫ ꯑꯇꯩ ꯀꯅꯥ ꯅꯠꯇꯦ ꯍꯅꯨꯕꯤꯁꯤ, ꯃꯃꯥꯡꯒꯤ ꯃꯇꯝꯗ ꯁꯤꯈ꯭ꯔꯕ ꯏꯕꯣꯝꯆꯥꯒꯤ ꯂꯣꯏꯅꯕꯤ꯫ ꯂꯨꯈ꯭ꯔꯥꯕꯤ ꯑꯣꯏꯅ ꯍꯧꯖꯤꯛꯇꯤ ꯃꯆꯥꯁꯨ ꯃꯋꯥꯁꯨ ꯀꯥꯏꯅꯅ ꯋꯥꯅ ꯂꯦꯜꯂꯛꯂꯤꯕꯅꯤ꯫ "ꯏꯕꯨꯡꯉꯣ, ꯑꯩ ꯃꯁꯛ ꯈꯪꯗ꯭ꯔꯕꯔꯅꯦ?" "ꯀꯅꯥ? ꯑꯣ, ꯑꯩꯕꯨ ꯎꯈꯤꯕꯒꯨꯝꯅ ꯇꯧꯔꯦꯗ, ꯅꯤꯡꯁꯤꯡꯐꯝꯁꯦ ꯈꯪꯗ꯭ꯔꯦ꯫" "ꯑꯩ ꯅꯪꯅ ꯇꯥ ꯏꯕꯣꯝꯆꯥ ꯍꯥꯏꯗꯨꯅ ꯀꯧꯔꯤꯕꯗꯨꯒꯤ ꯂꯣꯏꯅꯕꯤꯅꯤ꯫ ꯑꯩꯒꯤ ꯃꯤꯡ ꯂꯩꯕꯥꯛꯂꯩ ꯀꯧꯏ꯫" "ꯑꯣ, ꯏꯇꯩꯃ ꯂꯩꯕꯥꯛꯂꯩ꯫ ꯑꯣ, ꯎꯗꯕ ꯀꯨꯏꯔꯕꯅꯤꯅ ꯏꯇꯩꯃꯒꯤ ꯃꯁꯛ ꯑꯩꯗꯤ ꯀꯥꯎꯔꯨꯔꯦꯗ꯫ ꯏꯇꯩꯃ, ꯅꯅꯥꯎꯅ ꯍꯥꯏꯖꯔꯤꯕꯁꯤ ꯑꯁꯦꯡꯕꯅꯤ꯫ ꯇꯥ ꯏꯕꯣꯝꯆꯥꯁꯨ, ꯏꯕꯨꯡꯉꯣ ꯑꯗꯨꯁꯨ ꯑꯩꯒꯤ ꯏꯃꯧ ꯅꯨꯄꯤꯗꯨꯅ ꯆꯥꯕ ꯁꯣꯏꯗꯅ ꯑꯣꯏꯒꯅꯤ꯫ ꯏꯇꯩꯃꯅ ꯍꯤꯔꯝ ꯈꯪꯕꯤꯔꯕꯗꯤ ꯃꯦꯂꯩ ꯍꯥꯏꯔꯤꯕ ꯅꯨꯄꯤ ꯑꯁꯤ ꯀꯅꯥꯅꯣ? ꯃꯍꯥꯛ ꯈꯨꯜ ꯑꯁꯤꯗꯒꯤ ꯁꯥꯟꯊꯂꯦꯝꯕꯤ ꯍꯥꯏꯕ ꯅꯨꯄꯤ ꯑꯗꯨ ꯇꯁꯦꯡꯅꯃꯛꯀꯤ ꯆꯨꯝꯂꯒꯗ꯭ꯔꯥ? ꯃꯍꯥꯛꯀꯤ ꯄꯨꯟꯁꯤꯗ ꯍꯧꯈ꯭ꯔꯕ ꯑꯃꯗꯤ ꯀꯔꯝ ꯇꯧꯅ ꯃꯍꯥꯛꯅ ꯐꯤꯕꯝ ꯑꯁꯤ ꯑꯣꯏꯔꯛꯈꯤꯕꯅꯣ ꯍꯥꯏꯕꯒꯤ ꯋꯥꯔꯤꯁꯤꯡꯕꯨ ꯑꯩꯒꯤ ꯏꯐꯝꯗ ꯂꯤꯕꯤꯌꯨꯗꯣ ꯏꯇꯩꯃ꯫ ꯑꯩ ꯌꯥꯝꯅ ꯈꯪꯅꯤꯡꯏ꯫" ꯑꯁꯨꯝꯅ ꯂꯩꯕꯥꯛꯂꯩꯅ ꯇꯣꯅꯧꯕꯨ ꯃꯥꯒꯤ ꯃꯌꯨꯝ ꯇꯝꯅ ꯄꯨꯔꯛꯂꯤ꯫ ꯐꯤꯗꯥ ꯊꯥꯅ ꯃꯥꯡꯒꯣꯜ ꯃꯆꯤ ꯑꯃꯗ ꯐꯝꯍꯜꯂꯦ ꯍꯥꯏꯔꯒ ꯃꯥꯂꯤꯌꯥ ꯅꯨꯡꯁꯤꯠꯅ ꯂꯤꯔꯤ ꯂꯤꯔꯤ ꯁꯤꯠꯂꯕ ꯅꯨꯡꯊꯤꯜꯒꯤ ꯃꯇꯝ ꯑꯁꯤꯗ ꯋꯥꯔꯤ ꯁꯤꯡꯕꯨꯜ ꯀꯌꯥ ꯍꯧꯈ꯭ꯔꯕꯁꯤꯡ ꯑꯗꯨ ꯂꯤꯕ ꯍꯧꯔꯛꯏ꯫ ꯃꯊꯪ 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 ꯁꯨꯝ ꯂꯤꯔꯛꯄ ꯃꯇꯝꯗ ꯏꯕꯣꯝꯆꯥ ꯃꯗꯨ ꯇꯥꯔꯨꯕꯗ ꯇꯨ ꯆꯨꯡꯏ꯫ ꯅꯨꯃꯤꯠꯇꯣ ꯅꯨꯃꯤꯗꯥꯡꯒꯤ ꯃꯝꯂꯕ ꯂꯝꯇꯥ ꯊꯥꯡꯖꯒꯤ ꯅꯨꯃꯤꯠꯅꯤ꯫ ꯁꯔꯣꯏ ꯈꯥꯡꯕ ꯈꯥꯡꯕꯤ ꯀꯌꯥꯁꯨ ꯁꯔꯣꯏ ꯈꯥꯡꯅꯕ ꯃꯇꯝꯅꯤ꯫ ꯑꯉꯥꯡ ꯅꯨꯄꯤ ꯎꯅꯅꯤꯡꯉꯥꯏꯒꯤ ꯃꯥꯌꯣꯛꯅꯕ ꯑꯃꯥꯏꯕꯤ ꯀꯧꯕ ꯂꯥꯛꯈꯤ꯫ ꯑꯍꯜꯒꯤ ꯃꯇꯝ ꯑꯣꯏꯔꯕ ꯅꯤꯄꯥ ꯑꯃꯈꯛ, ꯇꯨꯝꯃꯝꯗꯥꯏ ꯄꯥꯜꯍꯧꯕ ꯍꯥꯏꯕꯗꯨꯅꯤ ꯅꯤꯄꯥ ꯑꯁꯤ꯫ "ꯏꯃꯥ ꯃꯥꯏꯕꯤꯌꯥ, ꯏꯃꯥ ꯃꯥꯏꯕꯤ ꯂꯩꯕ꯭ꯔꯣ? ꯏꯃꯥ ꯃꯥꯏꯕꯤꯌꯥ!" "ꯀꯅꯥꯅꯣ ꯃꯄꯥꯜꯗ ꯂꯥꯛꯂꯤꯕꯁꯤꯕꯣ? ꯀꯅꯥꯅꯣꯅꯦ? ꯁꯔꯣꯏ ꯈꯥꯡꯕ ꯑꯩ ꯉꯁꯤꯗꯤ ꯌꯥꯎꯕ ꯉꯝꯂꯔꯣꯏ ꯍꯥꯏꯈꯤꯕꯗꯥꯏꯅꯦ?" "ꯍꯣ, ꯁꯔꯣꯏ ꯈꯥꯡꯕꯒꯤ ꯂꯥꯎ ꯈꯣꯡꯕꯒ ꯉꯝꯂꯔꯣꯏ꯫ ꯑꯩ ꯉꯁꯤꯗꯤ ꯏꯁꯥꯁꯤ ꯅꯨꯡꯉꯥꯏꯇꯦ ꯍꯥꯏꯕꯅꯦ꯫" "ꯏꯃꯥ ꯃꯥꯏꯕꯤ, ꯊꯣꯡꯁꯤ ꯑꯃꯨꯛꯇ ꯍꯥꯡꯗꯣꯛꯄꯤꯌꯨ꯫ ꯑꯩꯅꯦ ꯀꯦꯁꯣꯅꯤ, ꯊꯣꯡꯁꯤ ꯑꯃꯨꯛꯇ ꯍꯥꯡꯗꯣꯛꯄꯤꯌꯨ꯫" ꯊꯣꯡꯗꯣ ꯍꯥꯡꯗꯣꯔꯛꯄ ꯃꯇꯝꯗ ꯀꯦꯁꯣ ꯂꯦꯞꯄꯒ ꯂꯩꯔꯝꯂꯤꯕꯗꯨ ꯎꯏ꯫ "ꯏꯕꯨꯡꯉꯣ ꯀꯦꯁꯣ, ꯀꯔꯤ ꯂꯩꯔꯦ? ꯅꯪꯅ ꯅꯨꯃꯤꯗꯥꯡ ꯃꯇꯝ ꯑꯁꯤꯗ ꯂꯥꯛꯄꯗꯤ?" "ꯏꯃꯥ, ꯑꯩꯒꯤ ꯅꯨꯄꯤꯗꯣ ꯐꯝꯁꯦꯟꯅꯗꯨꯅ ꯂꯩꯍꯧꯔꯦ꯫" "ꯍꯥ? ꯅꯪꯒꯤ ꯅꯨꯄꯤꯕꯨ ꯀꯔꯤ ꯂꯥꯏꯅꯥ ꯅꯥꯔꯤꯕꯅꯣꯅꯦ?" "ꯏꯃꯥ, ꯁꯣꯏꯔꯦ꯫ ꯏꯃꯥ, ꯏꯁꯥ ꯉꯝꯗꯕ ꯅꯠꯇꯦ꯫ ꯑꯉꯥꯡ ꯎꯅꯒꯗꯕꯒꯤ ꯊꯥ ꯂꯦꯞꯂꯕꯅꯤ꯫ ꯏꯃꯥ ꯃꯥꯏꯕꯤ, ꯑꯩꯈꯣꯏꯕꯨ ꯍꯦꯛ ꯍꯦꯛ ꯊꯥꯕꯨꯡ ꯈꯨꯗꯤꯡꯒꯤ ꯑꯗꯨꯃꯛ ꯏꯇꯠ ꯇꯠꯇꯅ ꯌꯦꯡꯁꯤꯟꯕꯤꯕ ꯃꯥꯏꯕꯤꯗꯨꯁꯨ ꯃꯃꯥꯡꯒꯤ ꯆꯌꯣꯜꯗ ꯅꯥꯗꯨꯅ ꯑꯗꯨꯃꯛ ꯁꯤꯈ꯭ꯔꯦꯗꯣ꯫ ꯏꯃꯥ ꯃꯥꯏꯕꯤ, ꯏꯃꯥ ꯃꯥꯏꯕꯤꯅ ꯑꯃꯨꯛꯇꯪꯗꯤ ꯃꯁꯤꯕꯨ꯫" "ꯏꯕꯨꯡꯉꯣ, ꯂꯝꯇꯥ ꯊꯥꯡꯖ ꯅꯨꯃꯤꯠꯅꯤꯅꯦ꯫ ꯅꯣꯡꯁꯨ ꯃꯪꯂꯤ, ꯂꯥꯏ ꯃꯊꯤ ꯌꯥꯝꯅ ꯐꯣꯡꯒꯗꯕ ꯃꯇꯝꯅꯤꯅꯦ꯫ ꯑꯩ ꯆꯠꯄ ꯉꯝꯂꯣꯏ ꯏꯕꯨꯡꯉꯣ꯫ ꯑꯩ ꯉꯝꯂꯣꯏ꯫" "ꯏꯃꯥ ꯃꯥꯏꯕꯤ, ꯑꯩ ꯅꯈꯣꯡ ꯁꯣꯛꯂꯒ ꯍꯥꯏꯖꯔꯤ, ꯑꯃꯨꯛꯇꯪꯗꯤ ꯆꯠꯁꯤ꯫" ꯑꯁꯨꯝꯅ ꯑꯃꯥꯏꯕꯤ ꯑꯃꯗꯤ ꯑꯃꯥꯏꯕꯤꯗꯨꯒꯤ ꯃꯄꯨꯔꯣꯏꯕꯒ ꯂꯣꯏꯅꯅ ꯂꯥꯛꯂꯝꯃꯤ꯫ ꯃꯄꯨꯔꯣꯏꯕꯁꯤꯁꯨ ꯑꯃꯥꯏꯕꯅꯤ꯫ ꯃꯍꯥꯛꯀꯤ ꯂꯣꯏꯅꯕꯤ ꯃꯁꯥ ꯉꯝꯗꯕꯗꯨꯗ ꯃꯍꯥꯛꯁꯨ ꯉꯁꯤ ꯁꯔꯣꯏ ꯈꯥꯡꯕꯒꯤ ꯊꯣꯛꯈꯤꯗꯦ꯫ ꯃꯈꯣꯏ ꯑꯅꯤ ꯀꯦꯁꯣꯒꯤ ꯃꯌꯨꯝ ꯇꯝꯅ ꯂꯥꯛꯂꯝꯃꯤ꯫ ꯑꯗꯨꯕꯨ ꯃꯥꯏꯕꯤ ꯃꯇꯩ ꯃꯅꯥꯎ ꯑꯁꯤꯅ ꯈꯪꯗꯦ ꯀꯦꯁꯣꯒꯤ ꯃꯁꯥ ꯑꯁꯤ ꯀꯔꯝ ꯇꯧꯅ ꯄꯣꯛꯀꯗꯧꯔꯤꯒꯦ ꯍꯥꯏꯕꯁꯤ꯫ ꯌꯨꯝ ꯌꯧꯔꯛꯄ ꯃꯇꯝꯗ ꯃꯆꯥꯅꯤꯄꯥ ꯁꯝꯖꯥꯏ ꯑꯗꯨꯅ ꯃꯍꯥꯛꯀꯤ ꯂꯣꯏꯅꯕꯤ ꯑꯗꯨꯕꯨ ꯁꯦꯟꯅꯗꯨꯅ ꯂꯩꯔꯝꯃꯤ꯫ "ꯏꯃꯥ ꯃꯥꯏꯕꯤ, ꯑꯃꯨꯛꯇ ꯌꯦꯡꯕꯤꯌꯨ꯫" "ꯏꯕꯨꯡꯉꯣ, ꯅꯪ ꯃꯄꯥꯜꯗ ꯂꯩꯌꯨ꯫" ꯃꯥꯏꯕꯗꯨꯒ ꯃꯄꯥꯜꯗ ꯊꯣꯛꯈ꯭ꯔꯦ꯫ ꯅꯨꯄꯤ ꯃꯍꯥꯛ ꯃꯊꯟꯗ ꯇꯧꯔꯒꯦ ꯍꯥꯏꯗꯅ ꯏꯁꯤꯡꯁꯨ ꯁꯝꯖꯥꯏꯅ ꯁꯥꯍꯜꯂꯒ ꯂꯩꯔꯝꯃꯤ꯫ ꯑꯉꯥꯡ ꯎꯅꯒꯗꯕꯒꯤ ꯀꯌꯥ ꯀꯟꯅ ꯁꯪꯕ ꯃꯨꯛꯄ ꯇꯧꯔꯝꯃꯤ꯫ ꯑꯗꯨꯕꯨ ꯄꯥꯛ ꯍꯦꯛ ꯑꯉꯥꯡꯁꯦ ꯇꯥꯏꯕꯪ ꯈꯣꯡꯗꯥꯔꯛꯎ ꯍꯥꯏꯕ ꯌꯥꯗꯦ꯫ ꯆꯞꯄꯒ ꯄꯜꯂꯒ ꯂꯩꯕ ꯌꯥꯎ, ꯁꯨꯖꯜꯂꯒ ꯂꯩꯕ ꯌꯥꯎ ꯌꯥꯝꯅ ꯇꯧꯔꯝꯃꯤ꯫ ꯃꯇꯝ ꯑꯁꯤꯗ ꯅꯣꯡꯁꯨ ꯈꯤꯛꯄ ꯍꯧꯔꯛꯂꯤ꯫ ꯁꯨꯃꯥꯡ ꯑꯗꯨꯗ ꯇꯥꯔꯤꯕ ꯅꯣꯡꯒꯤ ꯃꯆꯨꯗꯣ ꯈꯪꯕ ꯅꯠꯇꯦ꯫ ꯈꯖꯤꯛ ꯉꯥꯡꯂꯩꯅꯕ ꯃꯆꯨꯒꯨꯝ ꯇꯧꯏ, ꯇꯁꯦꯡꯅ ꯏꯒꯤ ꯅꯣꯡ ꯍꯩꯊꯔꯤꯕꯅꯤ꯫ ꯈꯖꯤꯛ ꯂꯥꯞꯊꯣꯛꯈ꯭ꯔꯒꯅ ꯀ꯭ꯋꯥꯛ ꯂꯪꯖꯥ ꯀꯌꯥꯅ ꯀꯟꯅ ꯀꯟꯅ ꯈꯣꯡꯕꯒꯤ ꯃꯈꯣꯜꯁꯨ ꯇꯥꯔꯤ꯫ ꯑꯁꯨꯝ ꯇꯧꯅ ꯂꯩꯕꯥꯛꯂꯩ ꯋꯥꯔꯤ ꯂꯤꯅ ꯂꯤꯅ ꯃꯃꯤꯠꯇꯒꯤ ꯃꯄꯤꯁꯨ ꯇꯥꯔꯤ꯫ ꯇꯣꯅꯧꯅ, "ꯏꯇꯩꯃ, ꯋꯥꯔꯤ ꯃꯈꯥ ꯇꯥꯊꯕꯤꯌꯨ꯫" "ꯏꯕꯨꯡꯉꯣ, ꯑꯗꯨꯝ ꯇꯧꯅ ꯇꯝꯊꯤꯔꯕ ꯑꯍꯤꯡꯗꯨꯗ ꯑꯉꯥꯡ ꯎꯅꯈꯤ꯫ ꯑꯉꯥꯡ ꯎꯅꯕ ꯃꯇꯝꯗꯁꯨ ꯃꯃꯥꯗꯣ ꯑꯗꯨꯃꯛ ꯂꯩꯈꯤꯗꯦ꯫ ꯋꯥꯔꯤ ꯑꯗꯣ ꯑꯃꯥꯏꯕꯤꯗꯨꯅ ꯑꯩꯉꯣꯟꯗ ꯂꯤꯕꯤꯔꯝꯕꯗꯒꯤ ꯑꯩꯁꯨ ꯈꯪꯍꯧꯕꯅꯤ꯫ ꯏꯀꯨꯏ ꯀꯨꯏꯗꯦ ꯑꯃꯥꯏꯕꯤ ꯃꯇꯩ ꯃꯅꯥꯎꯁꯨ ꯃꯔꯝ ꯈꯪꯗꯅ ꯑꯗꯨꯃꯛ ꯃꯤꯁꯤ ꯆꯥꯗꯨꯅ ꯁꯤꯈꯤ꯫" ꯑꯁꯨꯝ ꯇꯧꯅ ꯁꯥꯟꯇꯤꯂꯦꯝꯕꯤ ꯍꯥꯏꯔꯤꯕ ꯅꯨꯄꯤ ꯃꯆꯥꯁꯦ ꯃꯕꯨꯡ ꯃꯈꯣꯏ ꯑꯅꯤ ꯈꯛꯇꯃꯛ ꯇꯔꯛ ꯇꯔꯛ ꯂꯩꯖꯈꯤ꯫ ꯃꯄꯥꯁꯨ ꯃꯍꯥꯛꯅ ꯆꯥꯎꯔꯛꯂꯕ ꯃꯇꯝꯗ ꯑꯗꯨꯃꯛ ꯂꯝꯁꯤ ꯁꯤꯈ꯭ꯔꯦꯗꯣ꯫ ꯅꯣꯡꯃꯒꯤ ꯅꯨꯃꯤꯠꯅꯤ꯫ "ꯁꯥꯟꯇꯂꯦꯝꯕꯤ, ꯑꯩ ꯆꯥꯛ ꯌꯥꯝꯅ ꯂꯥꯝꯃꯤꯅꯤ꯫ ꯁꯦ, ꯇꯥꯆꯧꯅꯦ ꯆꯥꯛꯁꯤ ꯊꯣꯡꯒꯠꯂꯛꯀꯦ꯫ ꯅꯪꯅꯦ, ꯃꯁꯤꯗ ꯐꯝꯃꯒ ꯂꯩꯌꯨꯀꯣ꯫" "ꯇꯥꯆꯧ, ꯑꯩ ꯆꯥꯛ ꯆꯥꯅꯤꯡꯗꯦ꯫" "ꯑꯗꯨꯗꯤ ꯅꯪ ꯀꯔꯤ ꯆꯥꯅꯤꯡꯉꯤꯅꯣ?" "ꯇꯥꯆꯧ, ꯇꯨ, ꯑꯥꯗꯒꯤꯁꯦ ꯆꯥꯅꯤꯡꯉꯤ꯫" ꯃꯈꯨꯗꯣꯝꯕꯤꯗꯨ ꯊꯤꯜꯂꯤ꯫ "ꯍꯩ, ꯀꯔꯤꯅꯣ ꯇꯧꯍꯩꯗꯦꯅꯦ ꯅꯪꯕꯣ? ꯃꯁꯤꯕꯨ ꯀꯝꯗꯧꯅ ꯆꯥꯒꯗꯣꯔꯤꯕꯅꯣ?" "ꯇꯥꯆꯧ, ꯇꯨ, ꯑꯥꯗꯒꯤꯁꯦ ꯆꯥꯅꯤꯡꯉꯤ꯫" ꯃꯈꯣꯏꯒꯤ ꯂꯩꯀꯥꯏꯒꯤ ꯃꯤ ꯑꯃ ꯁꯤꯕꯒꯤ ꯀꯨꯗ ꯍꯥꯞꯂꯒ ꯊꯥꯡꯇꯣꯔꯛꯂꯤꯕꯗꯣ ꯃꯗꯣꯝ ꯇꯝꯅꯅꯤ ꯁꯥꯟꯇꯂꯦꯝꯕꯤꯅ ꯃꯈꯨꯗꯣꯝꯕꯤ ꯊꯤꯜꯂꯤꯕꯗꯣ꯫ ꯃꯆꯤꯜ ꯃꯅꯥꯎ ꯁꯨꯃꯥꯡ ꯑꯗꯨꯗ ꯐꯝꯅ ꯃꯈꯣꯏꯒꯤ ꯊꯣꯡꯒꯥꯜ ꯃꯄꯥ ꯂꯥꯟꯅ ꯃꯪ ꯂꯩꯕꯗꯣꯝꯗ ꯑꯁꯤꯕ ꯍꯥꯞꯄ ꯀꯨꯗꯣ ꯄꯨꯈꯤꯕꯗꯣ ꯃꯆꯤꯜ ꯃꯅꯥꯎꯅ ꯎꯏ꯫ ꯑꯉꯥꯡꯅꯤ ꯈꯪꯖꯗꯗꯅ ꯍꯥꯏꯔꯤꯕꯅꯤ ꯈꯟ, ꯐꯠꯇꯦ ꯇꯧꯍꯩꯗꯦ ꯍꯥꯏꯕ ꯅꯠꯇꯅ ꯁꯝꯖꯥꯏ ꯑꯇꯩ ꯀꯔꯤꯁꯨ ꯍꯥꯏꯔꯝꯗꯦ꯫ ꯑꯁꯨꯝ ꯇꯧꯅ ꯅꯨꯃꯤꯠꯇꯨꯒꯤ ꯑꯌꯨꯛꯀꯤ ꯆꯥꯛ ꯑꯗꯣ ꯊꯣꯡꯂꯝꯃꯤ꯫ ꯅꯨꯃꯤꯠꯁꯤꯅ ꯑꯍꯥꯟꯕ ꯁꯥꯟꯇꯂꯦꯝꯕꯤꯒꯤ ꯃꯊꯤ ꯐꯣꯡꯕ ꯅꯨꯃꯤꯠ ꯑꯣꯏꯔꯝꯃꯤ꯫ ꯆꯥꯛ ꯆꯥꯔꯕ ꯃꯇꯨꯡꯗ ꯁꯥꯟꯇꯂꯦꯝꯕꯤ ꯃꯥꯡꯒꯣꯜ ꯑꯗꯨꯗ ꯀꯣꯏꯆꯦꯟ ꯆꯦꯟꯗꯨꯅ ꯃꯊꯟꯗ ꯁꯥꯟꯅꯔꯝꯃꯤ꯫ ꯃꯕꯨꯡꯅ ꯆꯥꯛꯈꯨꯝꯒꯤ ꯋꯥꯏꯁꯤꯠ ꯂꯝꯁꯦꯡ ꯇꯧꯔꯤ꯫ ꯃꯁꯤꯗ ꯈꯪꯍꯧꯗꯅ ꯃꯈꯣꯏꯒꯤ ꯌꯦꯅꯈꯥꯗꯒꯤ ꯀꯔꯤꯅꯣ ꯀꯅꯥꯅꯣ ꯈꯪꯗꯕ ꯑꯃ ꯄꯔꯞ ꯄꯔꯞ ꯈꯣꯡꯊꯥꯡ ꯊꯨꯅ ꯒꯝ ꯒꯝ ꯂꯥꯛꯂꯦ ꯍꯥꯏꯔꯒ ꯁꯥꯟꯇꯂꯦꯝꯕꯤꯒꯤ ꯃꯃꯥꯡꯗ ꯆꯞ ꯂꯦꯞꯄꯤ꯫ ꯅꯨꯡꯊꯤꯜꯒꯤ ꯃꯇꯝ ꯑꯁꯤꯗ꯫ ꯁꯥꯟꯊꯂꯦꯝꯕꯤ ꯍꯪꯀꯠꯅ ꯌꯦꯡꯂꯨꯕ ꯃꯇꯝꯗ, "ꯏꯃꯥ!" ꯍꯥꯏꯗꯅ ꯃꯌꯥ ꯀꯥꯊꯣꯛꯂꯒ ꯂꯥꯎꯈꯤ꯫ ꯁꯝꯖꯥꯏ ꯄꯔꯞ ꯄꯔꯞ ꯆꯦꯟꯊꯣꯔꯛꯏ꯫ "ꯏꯕꯦꯝꯃ, ꯀꯔꯤ ꯇꯧꯔꯦ?" ꯁꯥꯟꯊꯂꯦꯝꯕꯤ ꯇꯨꯃꯤꯟꯅ ꯃꯥ ꯑꯌꯦꯡꯕ ꯑꯃꯗ ꯌꯦꯡꯗꯨꯅ ꯂꯩꯔꯝꯃꯤ꯫ "ꯏꯕꯨꯡꯒꯤ ꯏꯕꯦꯝꯃ, ꯀꯔꯤ ꯇꯧꯔꯒꯦ?" ꯃꯆꯜ ꯅꯨꯄꯤꯁꯦ ꯄꯥꯡꯈꯠꯂꯤ꯫ "ꯍꯥꯟꯅꯗꯒꯤ ꯀꯥ ꯍꯦꯟꯅ ꯍꯛꯄꯒꯨꯝ ꯇꯧ꯫ ꯑꯦ, ꯍꯥꯏꯗꯅ ꯏꯆꯟꯁꯤꯗꯤ꯫ ꯍꯥ? ꯏꯆꯟꯕꯨ ꯀꯔꯤ ꯀꯔꯤ ꯑꯃꯨꯛ ꯆꯥꯁꯤꯜꯂꯨꯔꯕꯒꯦꯅꯦ? ꯆꯥꯛ ꯌꯥꯝꯅ ꯆꯥꯈ꯭ꯔꯕꯅꯤ꯫" "ꯇꯥꯆꯧ, ꯑꯩ ꯀꯩꯁꯨ ꯇꯧꯗꯦ꯫ ꯑꯩꯅ ꯆꯥꯅꯤꯡꯉꯤ ꯍꯥꯏꯕꯗꯤ ꯉꯁꯥꯏ ꯇꯥꯆꯧꯅ ꯄꯤꯖꯗꯦ꯫" "ꯀꯔꯤꯅꯣ ꯃꯁꯤ ꯑꯉꯥꯡꯁꯤꯕꯨ? ꯅꯍꯥꯟ ꯃꯈꯩꯒ ꯃꯥꯟꯅꯗꯦ ꯉꯁꯥꯏ ꯑꯌꯨꯛꯇꯒꯤ ꯃꯥꯅ ꯇꯧꯔꯤꯕꯁꯤ꯫ ꯅꯪꯕꯨ ꯀꯔꯤ ꯇꯧꯔꯒꯦ ꯍꯥꯏꯕꯅꯤꯅꯦ?" "ꯀꯩꯁꯨ ꯇꯧꯗꯦ ꯇꯥꯆꯧ꯫ ꯑꯩꯗꯤ ꯇꯥꯆꯧꯅ ꯄꯤꯖꯗ꯭ꯔꯁꯨ ꯆꯥꯔꯦ꯫ ꯍꯤ ꯍꯤ ꯍꯤ" ꯍꯥꯏꯗꯅ꯫ "ꯃꯁꯤ ꯑꯉꯥꯡꯁꯤꯕꯨ ꯀꯩꯅꯣꯅꯦ? ꯏꯕꯨꯡꯒꯤ ꯏꯕꯦꯝꯃ, ꯇꯧꯍꯩꯗꯦꯅꯦ꯫ ꯏꯃꯥ ꯄꯥꯕꯅꯁꯨ ꯑꯩꯈꯣꯏ ꯑꯅꯤꯕꯨ ꯂꯪꯊꯣꯛꯂꯝꯂꯤ꯫ ꯇꯥꯆꯧꯗꯤꯅꯦ, ꯏꯆꯟ ꯅꯍꯥꯛꯅ ꯍꯌꯦꯡꯋꯥꯏ ꯆꯥꯎꯗ꯭ꯔꯤ ꯐꯥꯎꯕꯗꯤ ꯇꯥꯆꯧꯅ ꯌꯣꯛꯀꯗꯧꯔꯤꯕꯅꯤ꯫ ꯏꯃꯥ ꯄꯥꯕꯗꯨ ꯂꯩꯖꯔꯝꯂꯕꯗꯤ ꯀꯌꯥꯗ ꯅꯨꯡꯉꯥꯏꯒꯗꯕ" ꯍꯥꯏꯗꯅ ꯃꯆꯜ ꯅꯨꯄꯤꯒꯤ ꯃꯔꯥꯏꯕꯛ ꯑꯗꯨꯗ ꯆꯨꯞꯄꯤꯔꯝꯃꯤ꯫ ꯃꯆꯜ ꯅꯨꯄꯤ ꯑꯁꯤꯕꯨ ꯁꯝꯖꯥꯏꯅ ꯑꯁꯨꯛꯀꯤ ꯃꯇꯤꯛ ꯅꯨꯡꯁꯤꯖꯩ, ꯂꯨꯅ ꯇꯧꯁꯤ꯫ ꯁꯝꯖꯥꯏꯅ ꯆꯍꯤ 21 ꯁꯨꯔꯛꯂꯕ ꯃꯇꯝꯗ ꯃꯆꯟꯅꯨꯄꯤ ꯁꯥꯟꯊꯂꯦꯝꯕꯤꯁꯤ ꯄꯣꯛꯈꯤꯕꯅꯤ꯫ ꯇꯨꯝꯂꯝꯗꯥꯏ ꯄꯥꯜꯍꯧꯕ ꯍꯥꯏꯕꯗꯨꯅꯤ ꯑꯅꯤꯁꯤ ꯀꯌꯥꯗ ꯀꯥꯟꯅꯔꯤꯕꯅꯣ꯫ ꯁꯥꯟꯊꯂꯦꯝꯕꯤꯁꯦ ꯀꯔꯝ ꯇꯧꯅ ꯑꯣꯏꯔꯛꯈꯤꯕꯅꯣ ꯍꯥꯏꯕ ꯁꯝꯖꯥꯏꯒꯤ ꯃꯃꯥ ꯃꯄꯥ ꯀꯦꯁꯣ ꯑꯃꯗꯤ ꯃꯇꯩ ꯃꯅꯥꯎꯗꯨꯁꯨ ꯍꯤꯡꯂꯤꯉꯩ ꯃꯇꯝꯗ ꯉꯛꯈꯤꯕꯅꯤ꯫ ꯃꯈꯣꯏ ꯑꯅꯤ ꯊꯥꯖꯈꯤꯗꯕꯅꯤ ꯃꯤꯔꯣꯜꯂꯒ ꯂꯩꯔꯝꯈꯤꯕꯗꯨ꯫ ꯃꯇꯝ ꯑꯗꯨꯗ ꯃꯇꯩ ꯃꯅꯥꯎ ꯑꯅꯤꯃꯛ ꯆꯍꯤ ꯇꯥꯟꯐꯝ ꯍꯥꯏꯕꯗꯨ ꯑꯣꯏꯈꯤꯕꯅꯤ꯫ ꯑꯗꯨꯃꯛꯄꯨ ꯃꯤꯔꯣꯜꯂꯕ ꯑꯉꯥꯡ ꯑꯁꯤ ꯀꯥꯏꯍꯟꯗꯅ ꯊꯥꯕꯨꯝ 10 ꯅꯧ ꯄꯨꯔꯦ ꯍꯥꯏꯔꯒ ꯇꯥꯏꯕꯪ ꯐꯥꯎꯔꯛꯈꯤ ꯁꯥꯟꯊꯂꯦꯝꯕꯤ ꯑꯣꯏ꯫ ꯑꯁꯨꯝꯅ ꯃꯕꯨꯡ ꯃꯆꯜ ꯑꯅꯤꯃꯛꯇꯨ ꯂꯩꯃꯤꯟꯅꯔꯕ ꯃꯇꯨꯡꯗ ꯅꯣꯡꯃ ꯅꯣꯡꯃꯒꯤ ꯈꯨꯜ ꯑꯁꯤꯗ ꯃꯤꯁꯤ ꯆꯥꯗꯅ ꯁꯤꯕ, ꯐꯤꯕꯝ ꯊꯤꯅ ꯁꯣꯛꯄ ꯃꯤꯄꯨꯝ ꯃꯁꯤꯡ ꯍꯦꯟꯒꯠꯂꯛꯂꯝꯃꯤ꯫ ꯈꯨꯟꯖꯥꯎ ꯈꯨꯜ ꯍꯥꯏꯔꯤꯕ ꯈꯨꯜ ꯑꯁꯤ ꯑꯁꯨꯛꯀꯤ ꯃꯇꯤꯛ ꯆꯥꯎꯕ ꯃꯤꯌꯥꯝ ꯂꯩꯕꯒꯤꯗꯃꯛꯇ ꯈꯨꯟꯖꯥꯎ ꯈꯨꯜ ꯍꯥꯏꯗꯅ ꯃꯃꯥꯡꯒꯤ ꯃꯇꯝꯗ ꯈꯪꯅꯈꯤꯕꯅꯤ꯫ ꯑꯗꯨꯕꯨ ꯃꯤꯁꯤ ꯃꯤꯅꯥ ꯃꯔꯤ ꯃꯔꯤ ꯊꯣꯛꯅꯔꯛꯂꯕꯗ ꯀꯅꯥꯅꯕꯨ ꯀꯤꯔꯣꯏꯗꯧꯔꯤꯕꯅꯣ? ꯃꯃꯥ ꯃꯄꯥ ꯂꯩꯇ꯭ꯔꯕꯅꯤꯅ ꯃꯕꯨꯡ ꯑꯁꯤꯅꯁꯨ ꯊꯕꯛ ꯏꯪꯈꯥꯡ ꯇꯧꯔꯤꯉꯩ ꯃꯆꯜꯅ ꯊꯣꯡꯒꯥꯜꯗ ꯊꯣꯛꯂꯒ ꯁꯥꯟꯅꯕ, ꯂꯝꯕꯤ ꯂꯝꯍꯥꯡꯗ ꯁꯥꯟꯅꯔꯝꯕ ꯀꯣꯡꯒꯥꯏꯅꯤ꯫ ꯑꯉꯥꯡꯒ ꯑꯣꯏꯕꯅꯤ, ꯈꯔ ꯊꯣꯛꯄ ꯇꯥꯕꯅꯤ꯫ ꯑꯗꯨꯕꯨ ꯁꯥꯟꯊꯂꯦꯝꯕꯤꯅ ꯁꯥꯟꯅꯕ ꯊꯣꯛꯄ ꯃꯇꯝꯗ ꯃꯍꯥꯛꯅ ꯃꯃꯤꯠꯅ ꯈꯥꯅ ꯌꯦꯡꯈꯤꯕ, ꯃꯍꯥꯛꯅ ꯎꯈꯤꯕ, ꯃꯍꯥꯛꯅ ꯄꯥꯝꯈꯤꯕ ꯃꯤꯗꯤ ꯂꯦꯝꯅ ꯇꯣꯛꯇꯦ꯫ ꯅꯨꯃꯤꯠꯇꯨꯒꯤ ꯅꯨꯃꯤꯗꯥꯡꯒꯤ ꯃꯇꯝꯗ ꯐꯩꯒꯩꯁꯤꯡ ꯃꯃꯤꯠ ꯃꯅꯥ ꯆꯣꯡꯊꯣꯛꯇꯅ ꯍꯦꯛꯇꯃꯛ ꯃꯁꯤ ꯀꯔꯝ ꯇꯧꯔꯤꯕꯅꯣ ꯀꯅꯥꯅꯁꯨ ꯈꯪꯅꯕ ꯅꯠꯇꯦ꯫ ꯑꯗꯨꯕꯨ ꯑꯁꯨꯝ ꯑꯁꯨꯝ ꯑꯉꯥꯡ ꯃꯆꯥ ꯑꯁꯤꯒꯤ ꯃꯑꯣꯡ ꯃꯇꯧꯁꯤ ꯂꯩꯀꯥꯏ ꯈꯨꯜ ꯑꯁꯤꯒ ꯃꯥꯟꯅꯔꯛꯇꯕꯗꯒꯤ ꯃꯤꯌꯥꯝꯅ ꯁꯝꯖꯥꯏꯗ ꯆꯩ ꯊꯥꯡꯈꯤ, "ꯅꯆꯜ ꯅꯨꯄꯤ ꯃꯄꯥꯜ ꯊꯣꯛꯍꯜꯂꯛꯀꯅꯨ" ꯍꯥꯏꯗꯅ꯫ ꯑꯁꯨꯝ ꯇꯧꯅ ꯌꯥꯝꯅ ꯋꯥꯅ ꯃꯆꯤꯜ ꯃꯅꯥꯎꯁꯦ ꯂꯣꯏꯅꯔꯛꯈꯤ꯫ ꯀꯔꯤꯒꯨꯝꯕ ꯃꯇꯝꯗ ꯁꯥꯟꯊꯂꯦꯟꯕꯤ ꯏꯃꯨꯡꯗ ꯂꯩꯅ ꯂꯩꯅ ꯀꯅꯥꯒꯨꯝꯕ ꯑꯃꯒ ꯅꯣꯛꯈꯤꯗꯅ ꯋꯥꯔꯤ ꯁꯥꯟꯅꯕꯒꯤ ꯃꯇꯧ ꯀꯣꯡꯒꯥꯏꯅꯤ ꯎꯈꯤꯕ, ꯊꯦꯡꯅꯈꯤꯕ ꯁꯝꯖꯥꯏ꯫ ꯑꯗꯨꯕꯨ ꯑꯉꯥꯡꯅ ꯃꯊꯟꯇ ꯃꯆꯤꯜꯗ ꯆꯣꯏꯔꯣꯜ ꯂꯣꯔꯒ ꯂꯥꯏ ꯐꯤꯗꯤꯕꯤ ꯁꯥꯟꯅꯖꯔꯤꯕꯣꯏ ꯃꯊꯟꯇ ꯅꯤꯡꯗꯨꯅ ꯑꯗꯨꯃꯛ ꯍꯧꯔꯛꯈꯤꯕꯅꯤ꯫ ꯁꯥꯟꯊꯂꯦꯟꯕꯤ ꯆꯥꯎꯔꯛ ꯁꯥꯡꯉꯛꯂꯕ, ꯂꯩꯁꯥꯕꯤ ꯃꯄꯨꯡ ꯃꯔꯩ ꯐꯥꯔꯛꯂꯕ ꯃꯇꯝꯗ ꯊꯣꯏꯗꯣꯛ ꯍꯦꯟꯗꯣꯛꯅ ꯑꯇꯩ ꯈꯨꯜꯁꯤꯒꯤ ꯅꯨꯄꯤ ꯃꯆꯥꯁꯤꯡꯗꯒꯤ ꯃꯁꯛ ꯃꯇꯧ ꯆꯪꯈꯣꯜꯅ ꯐꯖꯈꯤ, ꯁꯨꯝꯍꯠꯅꯤꯡꯉꯥꯏ ꯑꯣꯏꯈꯤ꯫ ꯆꯨꯡ ꯐꯤꯔꯥꯜ ꯆꯞ ꯆꯥꯈꯤ꯫ ꯃꯁꯝ ꯆꯞꯇꯤꯡ ꯇꯤꯡꯅ ꯖ꯭ꯋꯥꯏ ꯖ꯭ꯋꯥꯏ ꯇꯥꯈꯤ꯫ ꯐꯤꯕꯝ ꯃꯨꯔꯇꯤ ꯐꯖꯕꯗ ꯁꯥꯟꯊꯂꯦꯟꯕꯤ ꯍꯥꯏꯗꯅ ꯑꯎꯕ ꯄꯥꯈꯪ ꯈꯨꯗꯤꯡꯃꯛꯅꯁꯨ ꯁꯣꯟꯅꯈꯤꯕꯅꯤ꯫ ꯑꯗꯨꯕꯨ ꯃꯍꯥꯛꯄꯨ ꯂꯨꯝꯕ ꯂꯥꯛꯈꯤꯕ, ꯃꯍꯥꯛꯄꯨ ꯄꯥꯝꯖꯈꯤꯕ ꯄꯥꯈꯪ ꯑꯃꯠꯇ ꯂꯦꯝꯅ ꯃꯥꯡꯈꯤꯗꯦ꯫ ꯍꯥꯏꯕꯗꯤ ꯄꯥꯈꯪ ꯑꯃꯠꯇ ꯑꯐꯕ ꯑꯣꯏꯈꯤꯗꯦ꯫ ꯍꯥꯏꯕꯗꯤ ꯁꯥꯟꯊꯂꯦꯟꯕꯤꯅ ꯂꯣꯏꯅꯃꯛ ꯆꯥꯈꯤꯕꯒ ꯄꯥꯡꯈꯛꯅꯤ꯫ ꯅꯣꯡꯃꯒꯤ ꯅꯨꯃꯤꯠꯅꯤ꯫ ꯄꯥꯈꯪ ꯃꯆꯥ ꯑꯃꯈꯛ ꯁꯥꯟꯇꯂꯦꯟꯕꯤꯕꯨ ꯅꯨꯡꯁꯤꯃꯟꯕꯒꯤ ꯃꯌꯥꯏꯅ ꯁꯨꯃꯥꯡ ꯐꯥꯎꯕ ꯆꯪꯂꯛꯈꯤ꯫ ꯁꯥꯟꯇꯂꯦꯟꯕꯤ ꯏꯃꯨꯡꯗꯒꯤ ꯊꯣꯛꯂꯛꯂꯦ ꯍꯥꯏꯔꯒ ꯅꯤꯄꯥ ꯑꯁꯤꯗ ꯃꯃꯤꯠ ꯈꯥꯅ ꯌꯦꯡꯈꯤ꯫ "ꯅꯪ ꯆꯠꯈ꯭ꯔꯣ ꯆꯠꯂꯣ, ꯅꯪ ꯆꯠꯈ꯭ꯔꯣ ꯆꯠꯂꯣ" ꯍꯥꯏꯕ ꯋꯥꯍꯩ ꯑꯍꯨꯝꯂꯛꯇꯪ ꯍꯥꯏꯔꯒ ꯏꯃꯨꯡꯗ ꯆꯪꯈꯤ꯫ ꯑꯗꯨꯕꯨ ꯅꯤꯄꯥ ꯑꯗꯣ ꯃꯌꯨꯝ ꯍꯦꯛ ꯌꯧꯈꯤꯕꯒ ꯅꯨꯃꯤꯗꯥꯡꯒꯤ ꯃꯇꯝꯗ ꯑꯁꯤꯕꯒꯤ ꯈꯌꯥꯠꯇ ꯇꯥꯈꯤ꯫ ꯃꯁꯤꯅꯤ ꯁꯥꯟꯊꯂꯦꯟꯕꯤꯒꯤ ꯋꯥꯔꯤꯁꯤꯡꯕꯨ꯫ ꯂꯩꯄꯥꯛ ꯂꯩꯅ꯫ ꯏꯕꯨꯡꯉꯣ ꯇꯣꯅꯥꯎ, ꯑꯁꯤꯅꯤ꯫ ꯑꯩꯈꯣꯏꯁꯨ ꯅꯨꯄꯤ ꯃꯆꯥꯁꯦ ꯇꯪ ꯇꯥꯕ ꯑꯃꯠꯇ ꯈꯪꯈꯤꯗꯦ꯫ ꯅꯈꯣꯏꯔꯣꯝꯗ ꯆꯠꯈꯤꯕꯗꯒꯤ ꯍꯜꯂꯛꯇ꯭ꯔꯕ ꯏꯄꯨꯔꯣꯏꯕꯗꯣ ꯁꯥꯟ ꯊꯤꯜꯍꯟꯕꯤꯒꯤ ꯃꯔꯝ ꯃꯍꯥꯛꯅ ꯁꯤꯠ ꯅꯥꯟꯅ ꯈꯪꯕꯅꯤ꯫ ꯑꯩꯉꯣꯟꯗꯁꯨ ꯃꯍꯥꯛꯅ ꯇꯝꯕꯗꯒꯤ ꯑꯩꯁꯨ ꯈꯪꯕꯅꯤ꯫ ꯑꯗꯨꯕꯨ ꯅꯣꯡꯃꯇ ꯂꯩꯀꯥꯏ ꯈꯨꯜ ꯑꯁꯤꯒꯤ ꯃꯤꯗ ꯃꯁꯤ ꯏꯆꯤꯜ ꯀꯥꯡꯊꯣꯛꯈꯤꯗꯦ, ꯏꯆꯤꯜ ꯊꯣꯛꯈꯤꯗꯦ꯫ ꯃꯔꯝꯗꯤ ꯃꯍꯥꯛꯄꯨ ꯀꯤꯕꯅ꯫ ꯏꯆꯤꯜ ꯂꯣꯠꯅ ꯂꯣꯠꯅ ꯈꯥꯡꯗ ꯈꯥꯡꯗꯅ ꯏꯄꯨꯔꯣꯏꯕꯁꯨ ꯂꯩꯈꯤꯗ꯭ꯔꯦ꯫ ꯑꯩꯁꯨ ꯑꯁꯦꯡꯕ ꯏꯄꯨꯔꯣꯏꯕꯅ ꯇꯝꯍꯧꯕ ꯋꯥꯔꯤꯁꯤꯡꯕꯨ ꯑꯁꯤ ꯑꯩꯒꯤ ꯊꯋꯥꯏ ꯊꯥꯔꯕꯁꯨ ꯊꯥꯖꯈ꯭ꯔꯁꯅꯨ, ꯅꯪꯒꯤ ꯅꯐꯝꯗ ꯈꯪꯍꯜꯂꯝꯂꯒꯦ ꯍꯥꯏꯗꯅ ꯂꯤꯊꯣꯛꯂꯤꯕꯁꯤꯅꯤ, ꯏꯕꯨꯡꯉꯣ ꯇꯣꯅꯧ꯫ ꯏꯇꯩꯃ, ꯅꯨꯄꯤ ꯃꯆꯥꯁꯤ ꯀꯔꯤꯅꯣ, ꯀꯔꯝ ꯇꯧꯔꯤꯕꯅꯣ ꯍꯥꯏꯕꯁꯤ ꯈꯨꯜꯁꯤꯒꯤ ꯃꯤꯑꯣꯏ ꯀꯅꯥꯝꯇꯅ ꯍꯦꯛ ꯈꯪꯈꯤꯗꯕ꯭ꯔꯥ? ꯈꯪꯗꯦ ꯏꯕꯨꯡꯉꯣ, ꯑꯩ ꯏꯁꯥꯃꯛꯅꯁꯨ ꯃꯍꯥꯛꯅ ꯇꯧꯈꯤꯕꯁꯤꯡ ꯑꯗꯨ ꯈꯪꯕꯒꯤ ꯋꯥꯅꯤ꯫ ꯂꯥꯏꯕꯨ ꯁꯥꯟꯅꯔꯤꯕ꯭ꯔꯥ, ꯂꯥꯏ ꯐꯠꯇꯕꯕꯨ ꯆꯦꯜꯂꯤꯕ꯭ꯔꯥ, ꯅꯨꯄꯤ ꯃꯆꯥꯁꯤ ꯑꯩꯃꯛꯅ ꯐꯥꯎꯕ ꯈꯪꯗꯦ꯫ ꯃꯥꯒꯤ ꯑꯁꯦꯡꯕ ꯂꯪꯂꯥ ꯂꯪꯖꯤꯟ ꯈꯪꯕ ꯇꯥꯏꯕꯪ ꯑꯁꯤꯗ ꯀꯅꯥꯁꯨ ꯂꯩꯇꯦ꯫ ꯇꯣꯅꯧ ꯉꯛꯄꯅ ꯈꯝ ꯊꯦꯡꯂꯤ꯫ ꯑꯗꯨꯗꯤ ꯏꯇꯩꯃ, ꯃꯍꯥꯛꯀꯤ ꯃꯕꯨꯡ ꯁꯝꯖꯥꯏ ꯍꯥꯏꯔꯤꯕꯗꯨ ꯉꯁꯤ ꯉꯁꯤꯁꯨ ꯂꯩꯔꯤꯕ꯭ꯔꯥ? ꯑꯩ ꯁꯝꯖꯥꯏꯒ ꯑꯃꯨꯛꯇꯪ ꯎꯅꯖꯒꯦ, ꯏꯇꯩꯃ꯫ ꯏꯕꯨꯡꯉꯣ, ꯍꯥꯏꯔꯒ ꯀꯞꯄ ꯍꯧꯔꯛꯂꯦ ꯂꯩꯕꯥꯛꯂꯩ꯫ ꯁꯥꯟꯊꯂꯦꯝꯕꯤꯒꯤ ꯃꯕꯨꯡ ꯁꯝꯖꯥꯏ ꯀꯔꯤ ꯑꯣꯏꯈ꯭ꯔꯕ, ꯀꯔꯤ ꯊꯣꯛꯈ꯭ꯔꯕ, ꯅꯠꯇ꯭ꯔꯒꯅ ꯍꯧꯖꯤꯛ ꯍꯧꯖꯤꯛ ꯍꯤꯡꯂꯤꯕ꯭ꯔꯥ, ꯂꯩꯔꯤꯕ꯭ꯔꯥ? ꯈꯨꯟꯖꯥꯎ ꯈꯨꯜ ꯑꯗꯨꯗ ꯇꯣꯅꯧ ꯃꯀꯣꯛ ꯀꯣꯛꯆꯥꯎꯕꯤ ꯄꯥꯏꯕ ꯍꯥꯏꯕꯗꯨ ꯑꯣꯏꯔꯝꯃꯤ꯫ ꯀꯔꯤ ꯍꯥꯏꯕ? ꯏꯇꯩꯃ, ꯃꯕꯨꯡ ꯑꯗꯨꯕꯨ ꯑꯗꯣꯝꯅ ꯍꯦꯛ? ꯃꯥꯅꯤ ꯏꯕꯨꯡꯉꯣ ꯇꯣꯅꯧ, ꯃꯕꯨꯡ ꯑꯗꯨꯁꯨ ꯃꯍꯥꯛꯅ ꯑꯗꯨꯝ꯫ ꯑꯁꯨꯝꯅ ꯋꯥꯔꯤꯗꯨ ꯃꯌꯦꯛ ꯁꯦꯡꯅ ꯂꯤꯕ ꯍꯧꯔꯛꯂꯤ ꯂꯩꯕꯥꯛꯂꯩꯅ꯫ ꯏꯕꯦꯝꯃ, ꯏꯕꯨꯡꯒꯤ ꯏꯕꯦꯝꯃ ꯁꯥꯟꯊꯂꯦꯟꯕꯤ, ꯅꯪꯅ ꯇꯧꯔꯝꯂꯤꯕꯁꯤꯕꯨ ꯀꯔꯤꯅꯣ? ꯑꯍꯤꯡꯒꯤ ꯃꯇꯝ ꯑꯁꯤꯗ ꯈꯨꯟꯖꯥ ꯃꯤꯌꯥꯝꯁꯤꯡꯅ ꯍꯥꯏꯅꯕꯗ ꯑꯩꯅ ꯊꯥꯖꯈꯤꯗꯕꯅꯤ, ꯑꯗꯨꯒ ꯅꯍꯥꯛꯅ ꯉꯁꯤ ꯇꯧꯔꯝꯂꯤꯕꯁꯤꯕꯨ ꯀꯔꯤꯅꯣ? ꯐꯨꯛ ꯂꯥꯎꯅ ꯍꯧꯒꯠꯂꯛꯏ ꯁꯥꯟꯊꯂꯦꯟꯕꯤ ꯃꯍꯥꯛꯀꯤ ꯀꯥꯒꯤ ꯃꯌꯥꯏ ꯑꯗꯨꯗ ꯂꯥꯏ ꯇꯤꯟꯒꯤ ꯃꯔꯝꯗ ꯐꯠꯇꯕ ꯇꯤꯟꯃꯨ ꯂꯥꯏꯃꯨ ꯀꯌꯥ ꯊꯥꯗꯣꯛꯅ ꯈꯨꯜꯁꯤꯒꯤ ꯃꯤꯑꯣꯏ ꯀꯌꯥ ꯆꯥꯕ ꯁꯨꯝꯕ ꯌꯥꯕ ꯁꯨꯝꯂꯨꯔꯕ ꯃꯇꯨꯡꯗ ꯁꯥꯟꯊꯂꯦꯟꯕꯤꯅ ꯍꯧꯒꯠꯄꯒ ꯃꯇꯝ ꯑꯁꯤꯗ ꯈꯪꯍꯧꯗ ꯃꯍꯥꯛꯀꯤ ꯀꯥꯡꯊꯣꯜ ꯑꯗꯨꯒꯤ ꯍꯦꯛ ꯂꯨꯈꯣꯝ ꯃꯄꯥ ꯑꯗꯨꯗꯒꯤ ꯃꯨꯁꯤꯟ ꯃꯨꯕ ꯃꯁꯥ ꯃꯎ ꯐꯟꯅ ꯋꯥꯡꯕ ꯑꯃꯈꯛ ꯇꯞꯅ ꯇꯞꯅ ꯍꯧꯒꯠꯂꯛꯂꯝꯃꯤ꯫ ꯃꯁꯥꯗꯣ ꯃꯀ꯭ꯂꯥꯛ ꯊꯛ ꯊꯛ ꯅꯤꯛꯏ꯫ ꯁꯝꯖꯥꯏꯗꯣ, ꯏꯕꯨꯡꯒꯤ ꯏꯕꯦꯝꯃ ꯁꯥꯟꯇꯂꯦꯝꯕꯤ, ꯅꯪꯅ ꯇꯧꯔꯤꯕꯁꯤꯕꯨ ꯀꯔꯤꯅꯣ? ꯅꯪꯅ ꯇꯧꯔꯤꯕꯁꯤꯕꯨ ꯀꯔꯤꯅꯣ ꯍꯥꯏꯕꯅꯤ? ꯂꯩꯀꯥꯏ ꯈꯨꯟꯖꯥ ꯃꯤꯌꯥꯝꯅ ꯍꯥꯏꯕꯗ ꯑꯩꯅ ꯏꯆꯜ ꯅꯨꯄꯤꯕꯨ ꯀꯜꯂꯤꯕꯅꯤ ꯍꯥꯏꯗꯅ ꯑꯃꯠꯇ ꯌꯥꯈꯤꯗꯦ꯫ ꯀꯅꯥ, ꯀꯅꯥ, ꯀꯅꯥꯅꯣ ꯏꯕꯨꯡꯒꯤ ꯏꯕꯦꯝꯃ? ꯅꯪꯒꯤ ꯅꯇꯨꯡꯗ ꯂꯦꯞꯂꯛꯂꯤꯕꯗꯨꯕꯨ ꯀꯅꯥꯅꯣ? ꯃꯁꯛ ꯃꯁꯥꯁꯨ ꯑꯩꯅ ꯁꯦꯡꯅ ꯎꯕ ꯉꯝꯗ꯭ꯔꯦ꯫ ꯁꯥꯟꯇꯂꯦꯝꯕꯤ ꯋꯥ ꯉꯥꯡꯗꯦ꯫ ꯃꯃꯤꯠ ꯑꯗꯨ ꯉꯣꯔꯣꯡ ꯉꯣꯔꯣꯡ ꯄꯥꯡꯂꯒ ꯃꯌꯥ ꯏꯍꯤ ꯍꯤꯒꯠꯄ ꯃꯈꯩ ꯃꯕꯨꯡꯒꯤ ꯃꯅꯥꯛꯇ ꯆꯪꯉꯛꯏ꯫ ꯃꯈꯨꯠ ꯑꯗꯨꯗꯁꯨ ꯀꯔꯤꯒꯨꯝꯕ ꯇꯨꯝꯒꯨꯝꯂꯕ ꯑꯃꯁꯨ ꯄꯥꯏꯔꯤ, ꯌꯣꯠꯀꯤ꯫ ꯃꯕꯨꯡ ꯑꯗꯨ ꯈꯪꯍꯧꯗꯅ ꯄꯥꯈꯠꯄꯣꯏ ꯀꯩꯕꯣꯏ ꯊꯣꯡꯖꯤꯟ ꯄꯥꯟꯗꯨꯗ ꯂꯣꯡꯅ ꯍꯥꯏꯊꯈꯤ꯫ ꯊꯪꯅꯕ ꯃꯤꯀꯨꯞꯇ ꯃꯤꯠ ꯀꯛꯂꯥ ꯑꯃꯈꯛ ꯈꯨꯞꯂꯨꯔꯕ ꯃꯇꯨꯡꯗ ꯍꯧꯖꯤꯛꯇꯤ ꯁꯥꯟꯇꯂꯦꯝꯕꯤꯗꯨ ꯃꯍꯥꯛꯀꯤ ꯃꯅꯥꯛꯇ ꯂꯩꯔꯝꯂꯦ꯫ ꯈꯨꯜ ꯂꯩꯀꯥꯏ ꯁꯤꯟꯕ ꯊꯨꯡꯅ ꯁꯝꯖꯥꯏꯅ ꯑꯃꯨꯛꯇꯪ ꯀꯟꯅ ꯂꯥꯎꯈꯤꯕꯒꯤ ꯈꯣꯟꯖꯦꯜ ꯇꯥꯈꯤ꯫ ꯁꯝꯖꯥꯏꯒꯤ ꯈꯣꯟꯖꯦꯜ ꯑꯗꯨ ꯆꯞ ꯂꯦꯞꯈꯤꯕꯒ ꯌꯨꯝ ꯑꯁꯤ ꯈꯥ ꯋꯥꯡ ꯈꯪꯗꯅ ꯆꯤꯡꯕ ꯍꯧꯔꯛꯏ꯫ ꯑꯗꯨꯒ ꯁꯥꯟꯇꯂꯦꯝꯕꯤꯒꯤ ꯑꯌꯥꯛꯄ ꯈꯣꯟꯖꯦꯜꯗ ꯀꯟꯅ ꯅꯣꯛ ꯍꯦꯟꯅ ꯂꯥꯎꯅ ꯅꯣꯛꯂꯤ꯫ ꯃꯇꯝ ꯑꯁꯤꯗ ꯈꯪꯍꯧꯗ ꯃꯍꯥꯛꯀꯤ ꯃꯕꯨꯡꯃꯛꯀꯤ ꯃꯊꯕꯥꯛ ꯃꯌꯥꯏ ꯆꯞ ꯆꯥꯅ ꯃꯗꯨꯗꯒꯤ ꯍꯧꯔꯒ ꯃꯆꯤꯜ ꯇꯨꯝꯂꯕ ꯌꯣꯠ ꯑꯗꯨꯅ ꯈꯣꯏꯗꯧ ꯃꯈꯥꯗꯨ ꯐꯥꯎꯕ ꯖꯦꯔꯦ ꯖꯦꯔꯦ ꯂꯣꯏꯅ ꯆꯤꯡꯈꯥꯏꯔꯒ ꯂꯦꯟꯊꯠꯂꯤ ꯍꯥꯏꯔꯒ ꯃꯊꯤꯕꯣꯡ ꯃꯔꯤꯜ ꯊꯥꯕꯣꯝꯕꯤꯅꯆꯤꯡꯕ ꯂꯣꯏꯅꯃꯛ ꯀꯣꯊꯣꯛꯂꯒ ꯃꯁꯥ ꯃꯔꯨ ꯄꯨꯝꯅꯃꯛꯇ ꯏꯈꯦꯡ ꯅꯩꯃꯨ ꯇꯩꯁꯤꯟꯖꯔꯤ꯫ ꯑꯗꯨꯒ ꯁꯥꯟꯇꯂꯦꯝꯕꯤ ꯑꯍꯧꯕ ꯈꯣꯟꯖꯦꯜꯗꯁꯨ ꯀꯟꯅ ꯀꯟꯅ ꯅꯣꯛꯂꯤ꯫ ꯃꯤꯀꯨꯞ ꯈꯔꯒꯤ ꯃꯇꯨꯡꯗ ꯈꯨꯟꯖꯥ ꯃꯤꯌꯥꯝꯁꯤꯡꯁꯨ ꯃꯇꯝ ꯀꯨꯏꯅꯗꯒꯤ ꯑꯁꯦꯡꯕ ꯇꯥꯟꯖꯥ ꯑꯁꯤꯕꯨ ꯉꯥꯏꯅ ꯁꯦꯟꯅꯅꯕꯒꯤꯗꯃꯛ ꯂꯥꯛꯈꯤꯕꯁꯤꯡ ꯑꯗꯨ ꯁꯥꯟꯇꯂꯦꯝꯕꯤꯒꯤ ꯃꯌꯨꯝꯗ ꯃꯩꯔꯥ ꯄꯥꯏꯔ ꯄꯥꯏꯔꯒ ꯆꯪꯅꯔꯛꯏ꯫ ꯑꯀꯤ ꯇꯨꯖꯨꯡꯕ ꯑꯃꯠꯇ ꯂꯩꯔꯗ꯭ꯔꯕꯅꯤ ꯈꯨꯟꯖꯥꯎ ꯈꯨꯜꯒꯤ ꯈꯨꯟꯖꯥꯁꯤꯡꯗꯨ, ꯃꯔꯝꯗꯤ ꯃꯈꯣꯏꯒꯤ ꯃꯁꯥꯗ ꯏꯃꯨꯡꯒꯤ ꯃꯤꯑꯣꯏꯁꯤꯡ ꯀꯥꯏꯅꯈꯤꯕ, ꯁꯤꯈꯤꯕꯅ ꯃꯁꯤꯡ ꯈꯪꯗꯅ ꯊꯣꯛꯈ꯭ꯔꯕꯅꯤꯅ ꯑꯀꯤꯕ ꯍꯥꯏꯕꯗꯨ ꯃꯈꯣꯏꯒꯤ ꯃꯁꯥꯗ ꯂꯩꯔꯗ꯭ꯔꯦ꯫ ꯌꯨꯝ ꯑꯗꯨꯗ ꯒ꯭ꯔꯪ ꯒ꯭ꯔꯪ ꯆꯪꯁꯤꯜꯂꯛꯏ꯫ ꯈꯨꯟꯖꯥ ꯃꯤꯌꯥꯝꯅ ꯊꯣꯡꯖꯥꯎ ꯑꯗꯨ ꯐꯛꯀꯥꯏꯔꯒ ꯆꯪꯂꯛꯄ ꯃꯇꯝꯗ ꯁꯥꯟꯇꯂꯦꯝꯕꯤ ꯃꯕꯨꯡꯒꯤ ꯑꯁꯤꯕ ꯍꯛꯆꯥꯡꯗꯨꯒ ꯂꯩꯔꯝꯂꯤꯕ ꯐꯤꯕꯝ ꯑꯗꯨ ꯎꯕꯗ ꯃꯍꯩ ꯃꯍꯩ ꯈꯣꯡ ꯊꯥꯡꯖꯤꯟꯕ ꯉꯝꯗꯕꯅꯤ, ꯈꯣꯡꯀꯥꯞꯅ ꯑꯣꯏ ꯊꯥꯡꯗꯣꯛꯄꯅꯤ꯫ ꯃꯤꯌꯥꯝ ꯆꯪꯁꯤꯜꯂꯛꯄ ꯎꯕꯒ ꯁꯥꯟꯇꯂꯦꯝꯕꯤ ꯈꯪꯍꯧꯗꯅ ꯃꯍꯥꯛ ꯇꯥꯏꯕꯪ ꯋꯥꯈꯜ ꯂꯥꯛꯄꯒꯨꯝꯅ ꯃꯃꯥꯡꯗ ꯃꯕꯨꯡꯒꯤ ꯑꯁꯤꯕ ꯍꯛꯆꯥꯡ ꯑꯗꯨ ꯎꯕꯗ "ꯀꯔꯤꯅꯣ ꯇꯧꯔꯤꯕꯁꯤꯕꯨ?" ꯍꯥꯏꯗꯅ ꯃꯁꯥ ꯃꯊꯟꯇ ꯃꯪ ꯃꯪ ꯇꯧꯏ꯫ ꯑꯃꯨꯛꯁꯨ ꯆꯪꯁꯤꯟꯖꯔꯒ ꯃꯕꯨꯡꯒꯤ ꯃꯀꯣꯛ ꯑꯗꯨꯕꯨ ꯏꯈꯦꯡ ꯅꯥꯏꯃꯨ ꯇꯥꯔꯕ ꯃꯈꯨꯠ ꯑꯗꯨꯅ ꯀꯣꯜꯂꯦ ꯍꯥꯏꯔꯒ ꯍꯧꯅ ꯍꯧꯅ ꯀꯞꯄꯛꯏ꯫ ꯃꯇꯝ ꯑꯁꯤꯗ ꯌꯨꯉꯥꯎ ꯌꯨꯔꯦꯝ ꯊꯛꯄ ꯂꯩꯀꯥꯏꯁꯤꯒꯤ ꯅꯍꯥ ꯀꯌꯥ ꯆꯪꯂꯒ ꯁꯥꯟꯇꯂꯩꯃꯒꯤ ꯃꯁꯝ ꯑꯗꯨ ꯄꯥꯏꯔ ꯂꯥꯛꯇꯅ ꯏꯃꯨꯡꯗꯒꯤ ꯁꯣꯔꯣ ꯁꯣꯔꯣ ꯆꯤꯡꯈꯤꯕꯅꯤ꯫ ꯃꯤꯌꯥꯝ ꯇꯤꯜꯂꯔꯕꯅꯤꯅ ꯃꯍꯥꯛꯀꯤ ꯃꯇꯨꯡꯗ ꯀꯣꯏꯏꯟ ꯏꯟꯅꯔꯝꯕ ꯐꯠꯇ꯭ꯔꯕ ꯂꯥꯏ ꯑꯗꯨꯁꯨ ꯈꯪꯍꯧꯗꯅ ꯃꯐꯝ ꯑꯁꯤꯗꯒꯤ ꯆꯤꯛꯃꯥꯡ ꯃꯥꯡꯈ꯭ꯔꯦꯗꯣ꯫ ꯁꯥꯟꯇꯂꯦꯝꯕꯤꯒꯤ ꯁꯨꯃꯥꯡ ꯇꯝꯅ ꯆꯤꯡꯂꯒ ꯄꯨꯊꯣꯔꯛꯂꯦ꯫ ꯅꯨꯄꯤ ꯅꯨꯄꯥ ꯈꯪꯗꯅ ꯁꯥꯟꯇꯂꯦꯝꯕꯤꯁꯤꯕꯨ ꯀꯥꯎꯁꯤꯟꯕꯨ ꯊꯤꯟꯖꯤꯟꯕꯨ ꯑꯃꯨꯛ ꯇꯧꯕ ꯐꯤꯕꯝ ꯑꯃꯅꯤ ꯇꯧꯔꯤꯕ꯫ ꯑꯗꯨꯕꯨ ꯂꯥꯏ ꯐꯠꯇꯕꯅ ꯆꯦꯟꯕ ꯃꯤ ꯍꯥꯏꯒꯗ꯭ꯔꯥ? ꯐꯠꯇꯕ ꯃꯤꯗꯤ ꯂꯥꯏꯅ ꯄꯥꯝꯗꯦ ꯑꯗꯨ ꯑꯣꯏꯒꯗ꯭ꯔꯥ? ꯃꯍꯥꯛ ꯑꯁꯤꯕ ꯍꯥꯏꯕꯗꯨꯗꯤ ꯑꯣꯏꯗꯦ꯫ ꯃꯁꯥ ꯃꯆꯤ ꯃꯆꯤ ꯈꯨꯗꯤꯡꯃꯛꯇ ꯏꯉꯥꯡ ꯄꯥꯛꯇꯛꯅꯔꯦ, ꯏꯃꯨ ꯄꯟ ꯊꯦꯡꯅꯔꯤꯗꯣ꯫ ꯃꯌꯥꯗꯒꯤ ꯏꯈꯦꯡꯒ ꯑꯣꯈꯩ ꯋꯥꯈꯜ ꯇꯥꯗꯨꯅ ꯄꯗ꯭ꯔꯥꯛ ꯇꯥꯔꯒ ꯂꯩ꯫ ꯃꯇꯝ ꯑꯁꯤꯗ ꯃꯩꯅꯝ ꯄꯥꯏꯗꯨꯅ ꯂꯥꯛꯂꯤꯕ ꯈꯨꯜꯒꯤ ꯑꯍꯜ ꯑꯃꯅ, "ꯌꯥ, ꯃꯁꯣꯡ ꯄꯥꯛ ꯅꯥꯏꯗꯕ, ꯉꯁꯤꯗꯤ ꯐꯥꯔꯦꯗ ꯀꯔꯤ ꯁꯥꯔꯦ? ꯅꯍꯥꯟ ꯃꯈꯩ ꯈꯨꯜꯒꯤ ꯅꯤꯄꯥ ꯅꯍꯥꯁꯤꯡꯅ ꯆꯤꯡꯅꯔꯛꯄ, ꯃꯤꯄꯨꯝ ꯈꯨꯗꯤꯡꯃꯛꯅ ꯆꯤꯡꯅꯔꯛꯄ, ꯃꯕꯨꯡꯅ ꯃꯀꯟ ꯊꯣꯛꯅ ꯀꯟꯊꯣꯛꯄꯤꯈꯤꯕ ꯑꯃꯗꯤ ꯈꯨꯜ ꯑꯁꯤꯒꯤ ꯃꯤꯌꯥꯝꯁꯨ ꯃꯍꯥꯛꯅ ꯃꯁꯤꯡ ꯊꯤꯉꯝꯗꯅ ꯍꯥꯠꯈ꯭ꯔꯕ ꯀꯩ ꯃꯆꯥ ꯆꯥꯎꯅꯕ ꯌꯣꯛꯂꯦ ꯍꯥꯏꯔꯒ ꯃꯕꯨꯡꯕꯨꯁꯨ ꯍꯧꯖꯤꯛ ꯆꯥꯈ꯭ꯔꯦꯗꯅ ꯃꯍꯥꯛꯅ꯫ ꯅꯈꯣꯏ ꯀꯅꯥ ꯀꯅꯥꯅꯣ ꯅꯤꯄꯥ ꯅꯍꯥꯁꯤꯡ? ꯃꯍꯥꯛꯀꯤ ꯑꯁꯤꯕ ꯍꯛꯆꯥꯡ ꯑꯁꯤꯕꯨ ꯈꯨꯜ ꯑꯁꯤꯗꯒꯤ ꯇꯥꯝꯅ, ꯌꯥꯝꯅ ꯇꯥꯝꯅ ꯄꯨꯔꯦ ꯍꯥꯏꯔꯒ ꯃꯐꯝ ꯑꯃꯗ ꯅꯈꯣꯏꯅ ꯊꯣꯛꯄ ꯂꯪꯊꯣꯛꯀꯦꯔꯥ, ꯃꯩ ꯊꯥꯒꯦꯔꯥ, ꯐꯨꯝꯖꯤꯟꯒꯦꯔꯥ ꯇꯧꯔꯨꯔꯣ ꯆꯠꯂꯣ꯫ ꯑꯃꯥꯡꯕ ꯐꯠꯇ꯭ꯔꯕ ꯇꯤꯟꯃꯨ ꯂꯥꯏꯃꯨꯒꯨꯝꯂꯕ ꯃꯍꯥꯛꯇꯤ ꯈꯨꯜ ꯑꯁꯤꯗ ꯄꯣꯠꯂꯣꯏꯕꯁꯨ ꯌꯥꯔꯣꯏ꯫" ꯁꯨꯝꯅ ꯍꯥꯏꯈꯤꯕꯒ ꯅꯨꯄꯤ ꯈꯔꯅ ꯆꯪꯁꯤꯜꯂꯒ ꯁꯥꯟꯇꯤꯂꯦꯝꯕꯤꯒꯤ ꯃꯁꯥꯗꯣ ꯄꯥꯏꯔꯒ ꯊꯦꯡꯂꯨꯕ ꯃꯇꯝꯗ ꯃꯤꯍꯨꯜ ꯂꯩꯔꯝꯗꯦ꯫ ꯁꯤꯗ꯭ꯔꯤ ꯍꯥꯏꯕꯗꯨ ꯈꯪꯂꯦ꯫ ꯃꯗꯨꯗꯒꯤ ꯅꯣꯡ ꯃꯃꯤꯠ ꯈꯥꯛꯇꯅ ꯈꯨꯜ ꯑꯁꯤ ꯃꯑꯣꯡ ꯃꯇꯧ ꯑꯃ ꯇꯧꯔꯛꯄꯗꯒꯤ ꯈꯨꯜꯒꯤ ꯅꯤꯄꯥ ꯅꯍꯥ ꯃꯈꯣꯏ ꯇꯔꯨꯛ ꯇꯔꯦꯠꯃꯨꯛ ꯃꯈꯨꯠꯇ ꯀꯔꯤꯒꯨꯝꯕ ꯐꯤ ꯑꯉꯧꯕ ꯑꯃꯨꯕ ꯀꯌꯥꯅ ꯁꯥꯟꯇꯤꯂꯦꯝꯕꯤꯒꯤ ꯃꯁꯥꯗꯨ ꯌꯣꯝꯁꯤꯜꯂꯤ ꯍꯥꯏꯔꯒ ꯁꯒꯣꯜ ꯒꯥꯔꯤꯗ ꯍꯥꯞꯂꯒ ꯈꯨꯜꯁꯤꯗꯒꯤ ꯋꯥꯡꯃ ꯂꯥꯟꯅ ꯐꯅꯌꯥꯝ ꯊꯥꯞꯅ ꯃꯍꯥꯛ ꯑꯁꯤꯕꯨ ꯂꯣꯏꯁꯤꯜꯂꯨꯔꯒꯦ ꯈꯟꯅ ꯄꯨꯔꯒ ꯆꯠꯈꯤꯕꯅꯤ꯫ ꯋꯥꯔꯤꯁꯤ ꯂꯤꯔꯛꯄꯗ ꯇꯣꯅꯧ ꯃꯁꯥꯗꯨ ꯇꯤꯡ ꯄꯥꯜꯂꯤ꯫ "ꯀꯔꯤ ꯍꯥꯏꯕ ꯏꯇꯩꯃ? ꯑꯗꯨꯝꯅ ꯑꯣꯏꯈꯤꯕꯗꯒꯤ ꯑꯩꯒꯤ ꯆꯥꯎꯔꯕ ꯑꯋꯥꯡ ꯍꯤꯡꯒꯣꯜ ꯑꯗꯨꯗ ꯅꯤꯄꯥ ꯅꯍꯥꯁꯤꯡ ꯑꯗꯨꯅ ꯂꯥꯛꯂꯒ ꯐꯨꯝꯂꯝꯕ ꯑꯣꯏꯕ ꯇꯥꯏ꯫ ꯃꯗꯨꯗꯒꯤ ꯑꯩꯒꯤ ꯏꯆꯥꯅꯤꯄꯥ ꯏꯄꯪ ꯀꯇꯟꯅꯗꯨꯅ ꯐꯪꯂꯒ ꯏꯃꯧ ꯑꯣꯏꯅ ꯁꯛꯅ ꯌꯨꯝꯗ ꯄꯨꯁꯤꯜꯂꯛꯈꯤꯕ꯫ ꯏꯕꯨꯡꯉꯣ, ꯃꯗꯨ ꯁꯣꯏꯗꯅ ꯑꯣꯏꯒꯅꯤ꯫ ꯐꯨꯕ ꯆꯩꯕ ꯀꯌꯥꯗꯨꯅ ꯃꯍꯥꯛ ꯍꯧꯈ꯭ꯔꯕ ꯄꯨꯟꯁꯤ ꯋꯥꯈꯜ ꯀꯥꯎꯗꯨꯅ ꯅꯈꯣꯏꯒꯤ ꯌꯨꯝ ꯑꯗꯨꯗ ꯂꯩꯔꯛꯄ ꯑꯣꯏꯒꯅꯤ꯫ ꯅꯈꯣꯏꯅ ꯃꯃꯥꯡꯒꯤ ꯃꯇꯝꯗ ꯍꯪꯕꯗ ꯈꯨꯝꯗ꯭ꯔꯤꯕ ꯑꯃꯗꯤ ꯅꯥꯠꯄꯨ ꯇꯥꯅ ꯌꯨꯝ ꯑꯃꯗ ꯃꯧ ꯑꯃ ꯃꯇꯤꯛ ꯆꯥꯅ ꯂꯩꯕ ꯑꯃꯒꯨꯝ ꯑꯣꯏꯈ꯭ꯔꯤꯕꯗꯣ, ꯃꯇꯤꯛ ꯆꯥꯕꯤ ꯃꯧ ꯑꯣꯏꯔꯛꯈꯤꯕꯗꯣ꯫ ꯑꯗꯨꯕꯨ ꯏꯕꯨꯡꯉꯣ, ꯅꯍꯥꯛꯀꯤ ꯂꯣꯏꯅꯕꯤ ꯑꯃꯗꯤ ꯑꯩꯒꯤ ꯏꯄꯨꯔꯣꯏꯕ ꯏꯆꯥꯁꯨ ꯃꯐꯝ ꯃꯔꯥꯡ ꯈꯪꯗ꯭ꯔꯤꯕꯗꯣ, ꯃꯍꯥꯛꯀꯤ ꯍꯧꯈ꯭ꯔꯕ ꯄꯨꯟꯁꯤ ꯑꯗꯨ ꯅꯤꯡꯁꯤꯡꯂꯛꯇꯨꯅ ꯎꯆꯤꯅ ꯃꯈꯨꯜꯗ ꯍꯟꯖꯤꯟꯈꯤꯕꯒꯨꯝꯅ, ꯁꯛꯈꯤꯕ ꯏꯁꯩ ꯉꯪꯂꯛꯄꯒꯨꯝꯅ, ꯍꯧꯖꯤꯛ ꯔꯥꯒ ꯄꯥꯜꯂꯔꯗꯅ ꯅꯈꯣꯏꯒꯤ ꯈꯨꯜ ꯑꯗꯨꯁꯨ ꯀꯅꯥꯅꯁꯨ ꯀꯟꯕ ꯉꯝꯂꯔꯣꯏ ꯏꯕꯨꯡꯉꯣ꯫ ꯅꯆꯥ ꯅꯤꯄꯥꯗꯨꯁꯨ ꯍꯧꯖꯤꯛ ꯍꯤꯡꯂꯝꯒꯅꯤ ꯍꯥꯏꯕ ꯊꯥꯖꯗ꯭ꯔꯦ꯫ ꯀꯔꯤ ꯍꯥꯏꯕ ꯏꯇꯩꯃ? ꯑꯩꯒꯤ ꯅꯨꯄꯤ ꯑꯃꯗꯤ ꯊꯥꯗ, ꯑꯗꯨꯒ ꯏꯇꯩꯃꯒꯤ ꯏꯆꯥ ꯅꯤꯄꯥꯁꯨ ꯑꯩꯒꯤ ꯏꯃꯧ ꯅꯨꯄꯤꯗꯨꯅ ꯆꯥꯕꯅꯤ ꯍꯥꯏꯕ? ꯑꯗꯨꯗꯤ ꯏꯇꯩꯃ, ꯏꯇꯩꯃꯅ ꯋꯥꯐꯝ ꯑꯃꯠꯇ ꯂꯣꯠꯄꯤꯗꯕꯤꯗ ꯑꯩꯉꯣꯟꯗ ꯍꯥꯏꯕꯤꯌꯨ꯫ ꯁꯥꯟꯇꯤꯂꯦꯟꯕꯤ ꯍꯥꯏꯔꯤꯕ ꯅꯨꯄꯤ ꯃꯆꯥꯁꯤ ꯇꯁꯦꯡꯅꯃꯛꯀꯤ ꯃꯤꯔꯥ ꯂꯥꯏꯔꯥ, ꯅꯠꯇ꯭ꯔꯒꯅ ꯃꯍꯥꯛ ꯑꯁꯤ ꯀꯔꯝꯕ ꯃꯈꯜꯒꯤ ꯃꯤꯁꯛꯅꯣ ꯍꯥꯏꯕꯗꯣ ꯑꯩꯉꯣꯟꯗ ꯃꯌꯦꯛ ꯁꯦꯡꯅ ꯇꯝꯕꯤꯌꯨ ꯏꯇꯩꯃ꯫ ꯂꯩꯕꯥꯛꯂꯩ ꯃꯀꯣꯛ ꯇꯔꯪ ꯆꯠꯅ ꯇꯨꯃꯤꯟꯅ ꯐꯝꯃꯤ꯫ ꯑꯗꯨꯒ ꯌꯦꯡꯂꯤ ꯇꯣꯅꯧꯗ꯫ ꯇꯣꯅꯧꯅ, "ꯏꯇꯩꯃ, ꯍꯥꯏꯕꯤꯌꯨ꯫ ꯇꯁꯦꯡꯅꯃꯛ ꯏꯇꯩꯃꯅ ꯈꯪꯕ ꯃꯈꯩ ꯍꯥꯏꯕꯤꯌꯨ꯫ ꯏꯇꯩꯃꯒꯤ ꯃꯥꯏꯊꯣꯡ ꯑꯗꯨꯗ ꯇꯥꯔꯤꯕꯗꯤ ꯃꯐꯝ ꯈꯔꯗꯤ ꯂꯣꯠꯂꯤ ꯍꯥꯏꯕꯁꯤꯅꯤ꯫" "ꯏꯕꯨꯡꯉꯣ, ꯏꯕꯨꯡꯉꯣ ꯇꯅꯧ, ꯑꯩꯕꯨ ꯋꯥꯔꯧꯕꯤꯒꯅꯨ꯫ ꯑꯩꯅ ꯀꯔꯤꯒꯨꯝꯕ ꯂꯣꯠꯂꯤꯕ ꯋꯥꯐꯝ ꯈꯔꯁꯤ ꯍꯥꯏꯗꯣꯛꯇꯕ ꯇꯥꯔꯕꯗꯤ, ꯈꯨꯜ ꯑꯁꯤꯗ ꯑꯃꯨꯛ ꯍꯟꯖꯤꯜꯂꯛꯇꯨꯅ ꯑꯋꯥꯕꯒꯤ ꯐꯤꯕꯝ ꯑꯣꯏꯔꯛꯂꯒꯅꯤ꯫ ꯑꯩ ꯑꯃ ꯁꯤꯈꯤꯕꯗꯤ ꯑꯩ ꯀꯔꯤꯁꯨ ꯈꯟꯗꯦ, ꯑꯗꯨꯕꯨ ꯂꯩꯔꯤꯕ ꯈꯨꯟꯖꯥꯁꯤꯡ ꯑꯁꯤꯗꯤ ꯑꯃꯨꯛ ꯍꯟꯅ ꯑꯋꯥꯕ ꯇꯥꯍꯟꯕꯗꯤ ꯑꯩ ꯄꯥꯝꯗꯦ꯫" "ꯀꯔꯤ ꯍꯥꯏꯕ ꯏꯇꯩꯃ? ꯐꯔꯦ, ꯑꯗꯨ ꯑꯣꯏꯔꯕꯗꯤ ꯑꯩꯅ ꯍꯧꯖꯤꯛ ꯀꯩꯗꯧꯒꯗꯕꯅꯣ ꯍꯥꯏꯕꯗꯣ ꯑꯩ ꯈꯪꯖꯤꯜꯂꯛꯇ꯭ꯔꯦ꯫ ꯏꯌꯥ, ꯏꯌꯥ" ꯍꯥꯏꯗꯅ ꯃꯥꯒꯤ ꯃꯔꯦꯡꯕꯥꯜ ꯃꯁꯥꯗ ꯂꯦꯡꯁꯟꯕꯒꯨꯝ ꯊꯤꯟꯖꯟꯕꯒꯨꯝ ꯇꯧꯔꯛꯂꯤꯕꯗꯣ ꯆꯩꯅꯥ ꯈꯪꯐꯥꯎ ꯐꯥꯎꯔꯛꯇꯨꯅ ꯂꯩꯃꯥꯏꯗꯨꯗ ꯎꯞꯁꯤꯜꯂꯒ ꯃꯅꯝꯗꯣ ꯊꯦꯛꯇꯣꯛꯂꯒ ꯂꯩ꯫ ꯂꯩꯕꯥꯛꯂꯩꯁꯨ ꯃꯀꯣꯛ ꯃꯔꯨ ꯏꯉꯥꯎ ꯉꯥꯎ ꯀꯔꯤꯅꯣ ꯇꯧꯔꯤꯕꯁꯤꯕꯨ ꯍꯥꯏꯗꯅ ꯃꯍꯥꯛꯁꯨ ꯇꯔꯪ ꯑꯃ ꯏꯆꯠ ꯆꯠꯂꯦꯗꯣ꯫ "ꯏꯕꯨꯡꯉꯣ ꯇꯥꯅꯧ, ꯏꯕꯨꯡꯉꯣ ꯇꯥꯅꯧ, ꯅꯪꯅ ꯇꯧꯔꯤꯕꯗꯨꯕꯨ ꯀꯔꯤꯅꯣ? ꯍꯧꯒꯠꯂꯣ, ꯍꯧꯒꯠꯂꯣ꯫" ꯑꯁꯨꯝꯅ ꯋꯥꯔꯤ ꯋꯥꯇꯥꯏ ꯁꯥꯈꯤꯕꯅ ꯍꯧꯖꯤꯛ ꯌꯥꯆꯪꯂꯛꯄꯒꯤ ꯃꯇꯝꯗ ꯑꯣꯏꯔꯛꯂꯕꯅꯤ꯫ ꯂꯩꯕꯥꯛꯂꯩꯅ ꯈꯨꯜ ꯑꯁꯤ ꯅꯤꯄꯥ ꯅꯍꯥ ꯈꯔ ꯀꯧꯔꯨꯔꯦ ꯍꯥꯏꯔꯒ ꯇꯣꯅꯧ ꯑꯁꯤꯕꯨ ꯐꯖꯅ ꯁꯦꯟꯅꯗꯅ ꯐꯝꯆꯦꯟꯍꯟꯗꯨꯅ ꯄꯣꯊꯥꯔꯝꯃꯤ꯫ ꯃꯆꯥꯅꯤꯄꯥ ꯀꯟꯅꯕꯒꯤꯗꯃꯛ ꯍꯜꯂꯛꯄꯗꯤ ꯂꯥꯏꯔꯤ, ꯃꯁꯥ ꯐꯥꯎꯕ ꯃꯤꯍꯨꯜ ꯈꯪꯇꯛꯇ ꯆꯣꯡꯈ꯭ꯔꯦꯗꯣ꯫ ꯅꯥꯀꯜ ꯑꯃꯔꯣꯝꯗꯅ ꯀꯝꯗꯧꯔꯤꯕ? ꯅꯨꯃꯤꯗꯥꯡꯒꯤ ꯃꯇꯝ ꯑꯁꯤꯗ ꯊꯦꯝꯕꯨꯡꯒꯤ ꯃꯌꯨꯝꯗꯅꯤ꯫ ꯑꯄꯪꯕ ꯊꯦꯝꯕꯨꯡꯗꯤ ꯍꯧꯖꯤꯛ ꯐꯥꯎꯕ ꯀꯔꯤꯁꯨ ꯈꯟꯗ꯭ꯔꯤ꯫ ꯃꯑꯣꯡ ꯃꯇꯧꯗꯨꯅ ꯈ꯭ꯋꯥꯏꯗꯒꯤ ꯄꯁꯤꯡ ꯊꯣꯛꯅ ꯁꯤꯡꯕ ꯃꯤꯁꯛꯅꯤ ꯃꯥꯜꯂꯤꯕ, ꯑꯗꯨꯒ ꯇꯄꯪ ꯇꯄꯪꯕ ꯅꯤꯄꯥ ꯑꯃꯅꯤ ꯑꯣꯏꯔꯤꯕ꯫ ꯃꯍꯥꯛꯀꯤ ꯂꯣꯏꯅꯕꯤ, ꯃꯍꯥꯛꯅ ꯃꯦꯂꯩ ꯍꯥꯏꯗꯨꯅ ꯊꯣꯜꯂꯤꯕꯁꯤꯅ ꯆꯥꯛꯈꯨꯝ ꯑꯗꯨꯗ ꯆꯥꯛ ꯊꯣꯡꯂꯤꯕꯅꯤꯗꯨꯅ ꯇꯧꯔꯤꯕꯗꯣ ꯀꯅꯥꯒꯨꯝꯕ ꯑꯃꯒ ꯋꯥꯔꯤ ꯆꯤꯛꯊꯅꯕꯒꯨꯝꯅ ꯈꯤ ꯈꯤ ꯈꯤꯗꯨ ꯑꯃꯨꯛ ꯅꯣꯛꯏ꯫ ꯑꯗꯨꯒ ꯑꯃꯨꯛꯁꯨ ꯆꯥꯛꯈꯨꯝꯁꯤꯗ ꯇꯨꯡ ꯇꯨꯡ ꯍꯪꯒꯠ ꯍꯟꯗ ꯆꯦꯟꯕꯒꯨꯝꯅꯁꯨ ꯇꯧꯔꯤ꯫ ꯃꯍꯥꯛꯅ ꯀꯗꯥꯏꯗ ꯂꯩꯔꯤ? ꯃꯈꯣꯏꯒꯤ ꯀꯥꯗꯨꯗ ꯐꯃꯨꯡ ꯑꯗꯨꯗ ꯍꯤꯞꯄꯒ ꯂꯩꯔꯤ꯫ ꯃꯁꯥ ꯏꯊꯤꯟ ꯊꯤꯟꯗꯣꯛꯏ ꯍꯥꯏꯗꯅ ꯀꯔꯝꯅꯗꯤ ꯊꯤꯟꯗꯣꯛꯂꯦ? ꯃꯍꯥꯛꯀꯤ ꯅꯨꯄꯤꯁꯤꯅ ꯃꯍꯥꯛꯄꯨ ꯊꯃꯥꯏ ꯁꯟꯈ꯭ꯔꯕꯅꯤ, ꯑꯅꯝ ꯑꯍꯥ ꯁꯣꯟꯈ꯭ꯔꯕꯅꯤ꯫ ꯃꯇꯝ ꯑꯁꯤꯗ ꯅꯣꯛꯂꯝꯕ, ꯇꯨꯡ ꯇꯨꯡ ꯆꯦꯜꯂꯝꯕꯗꯨ ꯆꯞ ꯂꯦꯞꯈ꯭ꯔꯦ꯫ ꯆꯦꯛꯃꯨꯛ ꯂꯥꯎꯗꯦ꯫ ꯆꯥꯛꯈꯨꯝ ꯑꯁꯣꯝꯗ ꯃꯩꯅ ꯉꯔꯪ ꯉꯔꯪ ꯆꯥꯛꯄꯒꯤ ꯃꯈꯣꯜ ꯑꯗꯨ ꯐꯥꯎꯕ ꯊꯦꯝꯕꯨꯡꯒꯤ ꯀꯥ ꯑꯁꯤꯗ ꯇꯥꯕꯅꯤ꯫ ꯇꯞꯅ ꯃꯆꯤꯜꯗꯁꯨ ꯁꯣꯜꯂꯤ ꯊꯦꯝꯕꯨꯡ꯫ "ꯀꯔꯤꯅꯣꯗ? ꯃꯦꯂꯩ! ꯑꯣ ꯃꯦꯂꯩ! ꯀꯗꯥꯏ ꯆꯠꯈ꯭ꯔꯕꯖꯥꯠꯅꯣ? ꯈꯨꯝꯗꯦꯅ꯫ ꯑꯩ ꯏꯁꯥ ꯏꯔꯨꯁꯤꯁꯨ ꯏꯇꯦꯛ ꯇꯦꯛꯏ꯫ ꯃꯊꯟꯇꯁꯨ ꯄꯨꯛꯅꯣꯛꯇꯨ ꯅꯣꯛꯏ꯫ ꯆꯥꯛ ꯊꯣꯡꯉꯤꯕꯅꯦꯗꯅ ꯆꯥꯛꯈꯨꯝꯁꯤꯗ ꯆꯦꯟ ꯆꯣꯡ ꯁꯥꯟꯅꯩ꯫ ꯍꯥꯏꯔꯨꯔꯒꯅ ꯁꯥꯖꯦꯟ ꯇꯧꯕꯅꯤ ꯍꯥꯏꯒꯅꯤ꯫ ꯍꯣꯏꯗ, ꯂꯥꯏ ꯉꯝꯕꯤ ꯑꯩꯒꯤ ꯅꯨꯄꯤꯅꯤ꯫" ꯁꯤ ꯍꯦꯛ ꯄꯜꯂꯛꯄꯒ ꯆꯥꯛꯈꯨꯝꯗ ꯀꯣꯝꯄꯥꯛ ꯈ꯭ꯔꯦꯡ ꯍꯥꯏꯗꯅ ꯊꯥꯗꯈꯤꯕꯒꯤ ꯃꯈꯣꯜ ꯑꯃ ꯇꯥꯏ꯫ "ꯑꯦ, ꯁꯣꯏꯔꯦ, ꯁꯣꯏꯔꯦ꯫ ꯂꯥꯏ ꯉꯝꯕ ꯍꯥꯏꯕ ꯌꯥꯗꯦꯀꯣ ꯑꯩ ꯅꯨꯄꯤꯁꯦ꯫ ꯃꯍꯥꯛ ꯁꯥꯎꯔꯛꯀꯅꯤ꯫ ꯑꯗꯨ ꯑꯣꯏꯕ ꯇꯥꯔꯕꯗꯤ ꯑꯩ ꯍꯧꯒꯠꯂꯒ ꯌꯦꯡꯂꯨꯕꯅ ꯐꯒꯗ꯭ꯔꯥ?" ꯑꯩ ꯐꯃꯨꯡꯗꯨꯗꯒꯤ ꯃꯁꯥꯗꯨ ꯍꯧꯒꯠꯂꯛꯏ꯫ ꯍꯦꯛ ꯍꯧꯒꯠꯄꯒ ꯉꯁꯤꯗꯤ ꯏꯈꯪ ꯈꯪꯍꯧꯗꯅ ꯃꯈꯣꯏꯒꯤ ꯃꯄꯥꯜꯒꯤ ꯈꯥ ꯊꯪꯕ ꯁꯥꯏꯖꯤꯜ ꯑꯗꯨꯗ ꯁꯨꯝ ꯀ꯭ꯔꯦ ꯀ꯭ꯔꯦ ꯆꯥꯕꯗꯨꯗꯒꯤ ꯍꯦꯟꯗꯣꯛꯇꯅ ꯂꯥꯏ ꯀꯥ ꯑꯁꯤꯗꯁꯨ ꯃꯄꯥ ꯃꯃꯥꯅ ꯇꯨꯝꯂꯝꯕ ꯐꯃꯨꯡ ꯑꯗꯨ ꯁꯨꯝ ꯆꯥꯕꯒꯨꯝꯅ ꯀ꯭ꯔꯦꯛ ꯀ꯭ꯔꯦꯛ ꯍꯥꯏꯗꯨꯅ ꯁꯨꯝꯅ ꯀꯟꯅ ꯂꯩꯈꯠꯂꯒ ꯆꯥꯕꯒꯤ ꯃꯑꯣꯡ ꯇꯧꯔꯤ꯫ ꯃꯁꯥꯗꯣ ꯈꯖꯤꯛꯇꯪ ꯇꯨꯗꯤ ꯆꯨꯡꯉꯤ, ꯑꯀꯤꯕꯗꯤ ꯄꯣꯛꯂꯨꯕ ꯅꯠꯇꯦ꯫ ꯃꯈꯣꯏꯒꯤ ꯀꯥꯗꯨꯗꯒꯤ ꯊꯣꯛꯂꯛꯏ꯫ ꯃꯈꯣꯏꯒꯤ ꯀꯥꯒꯤ ꯄꯗꯥꯔꯗꯨꯁꯨ ꯐꯔ ꯐꯔ ꯍꯥꯏꯔꯒ ꯂꯩꯔꯝꯂꯤꯕꯅꯤ꯫ ꯃꯌꯥꯏ ꯀꯥꯗꯨꯗ ꯊꯥꯜꯂꯤꯕ ꯂꯥꯔꯇꯦꯟ ꯊꯥꯎꯃꯩꯗꯨ ꯐꯥꯎꯕ ꯆꯦꯄ꯭ꯔꯩꯅꯅ ꯇꯨꯔꯒ ꯂꯩꯔꯝꯃꯤ꯫ ꯇꯧꯔꯤꯁꯤ ꯌꯦꯡꯉꯨꯅꯦ, ꯂꯥꯔꯇꯦꯟ ꯊꯥꯎꯃꯩꯒꯁꯤ ꯂꯣꯏꯅ ꯇꯨꯔꯦ꯫ ꯂꯥꯔꯇꯦꯟꯗꯨ ꯇꯥꯞ ꯍꯦꯛ ꯄꯥꯏꯈꯠꯄꯒꯅꯤ꯫ ꯃꯈꯣꯏꯒꯤ ꯂꯥꯏ ꯀꯥ ꯂꯩꯔꯤꯕꯁꯤꯗ ꯀꯔꯤꯒꯨꯝꯕ ꯑꯉꯥꯡ ꯃꯆꯥ ꯑꯃꯅ ꯃꯈꯣꯡ ꯅꯥꯝꯃꯗ ꯈꯣꯡꯁꯤ ꯄꯨꯛꯂꯥꯎꯕꯤ ꯑꯃ ꯁꯤꯔꯒ ꯍꯪꯒꯠ ꯍꯟꯗ ꯆꯣꯡ ꯆꯣꯡꯗꯨꯅ ꯁꯥꯟꯅꯕꯒꯤ ꯃꯈꯣꯜꯒꯨꯝ ꯇꯥꯔꯤ꯫ ꯎꯆꯤ ꯐꯥꯎꯕ ꯑꯩꯈꯣꯏꯒꯤ ꯄꯥꯕꯒꯤ ꯀꯥꯁꯤꯗ ꯆꯣꯡꯐꯟꯗꯨꯅ ꯁꯥꯟꯅ ꯂꯩꯔꯕ꯭ꯔꯥ ꯀꯩꯅꯣ ꯇꯧꯏꯅꯦ꯫ ꯍꯩꯅꯦ ꯍꯩ, ꯍꯩ! ꯎꯆꯤꯅꯤ ꯀꯥꯏꯗꯅ ꯃꯍꯥꯛꯀꯤ ꯋꯥꯈꯜꯗꯗꯤ ꯑꯀꯤꯕꯗꯨ ꯐꯥꯎꯔꯤꯕ ꯅꯠꯇꯦ꯫ ꯃꯇꯝ ꯑꯁꯤꯗ ꯈꯪꯍꯧꯗꯅ ꯃꯈꯣꯏꯒꯤ ꯐꯃꯨꯡꯗꯨꯗꯒꯤ ꯑꯦ ꯑꯦ ꯍꯥꯏꯗꯨꯅ ꯅꯥꯍꯦꯕꯒꯤ ꯃꯈꯣꯜ ꯇꯥꯔꯛꯏ꯫ ꯃꯁꯝ ꯃꯅꯥ ꯆꯞ ꯌꯨꯡꯏ꯫ ꯍꯧꯖꯤꯛꯇꯤ ꯑꯃꯨꯛ ꯑꯀꯤꯕ ꯍꯥꯏꯕꯗꯨ ꯄꯣꯛꯂꯛꯄꯒꯨꯝ ꯇꯧꯏ꯫ ꯊꯪꯅꯕ ꯃꯤꯀꯨꯞꯇ ꯒ꯭ꯔꯦ ꯒ꯭ꯔꯦ ꯍꯥꯏꯗꯅ ꯅꯥꯈꯣꯛꯂꯒ ꯇꯨꯝꯕꯒꯤ ꯃꯑꯣꯡꯁꯨ ꯑꯃꯨꯛ ꯇꯧꯔꯤ ꯃꯃꯥ ꯃꯄꯥꯒꯤ ꯀꯥꯗꯨꯗꯒꯤ꯫ ꯇꯁꯦꯡꯅ ꯀꯥꯗꯨꯗ ꯆꯪꯂꯒꯗꯤ ꯌꯦꯡꯅꯤꯡꯏ꯫ ꯑꯄꯪꯕ ꯃꯤ ꯑꯁꯤꯃꯨꯛ ꯀꯤꯕ ꯑꯅꯤ ꯁꯨꯗꯦ ꯍꯥꯏꯅꯔꯤꯕꯅꯤ꯫ ꯇꯁꯦꯡꯅ ꯑꯃꯨꯛꯁꯨ ꯀꯤꯔꯦꯗꯣ꯫ ꯀꯔꯤꯅꯣ ꯇꯧꯔꯤꯕꯁꯤꯅ? ꯄꯥꯕ ꯏꯃꯥꯁꯨ ꯀꯥꯁꯤꯗ ꯂꯩꯕ ꯅꯠꯇꯦ꯫ ꯅꯥꯍꯦꯕꯒꯨꯝꯅ ꯇꯧꯔꯤꯕꯁꯤꯕꯣ? ꯁꯨꯝꯅ ꯇꯧꯔꯤꯉꯩꯗ ꯈꯪꯍꯧꯗꯅ ꯐꯃꯨꯡꯗꯨꯗꯒꯤ ꯙꯝ ꯍꯥꯏꯗꯨꯅ ꯐꯃꯥꯡꯗ ꯆꯣꯡꯊꯔꯒ ꯇꯥꯈꯤꯕꯒꯤ ꯃꯈꯣꯜ ꯑꯃ ꯇꯥꯏ꯫ ꯈꯪꯄ꯭ꯔꯦꯛ ꯈꯪꯉꯤ ꯃꯍꯥꯛ ꯃꯅꯤꯡ ꯍꯜꯂꯤ꯫ ꯃꯍꯥꯛꯀꯤ ꯀꯥꯒꯤ ꯊꯣꯡꯖꯤꯟ ꯄꯥꯟꯗꯨꯗ ꯁꯨꯖꯜꯂꯤ꯫ ꯃꯈꯣꯏꯒꯤ ꯃꯃꯥ ꯃꯄꯥꯒꯤ ꯀꯥꯗꯨꯗꯁꯨ ꯃꯨꯟꯅ ꯌꯦꯡꯂꯤ꯫ ꯂꯥꯔꯇꯦꯟ ꯄꯨꯗꯣꯜ ꯑꯃꯗ ꯊꯥꯟꯕ ꯅꯠꯇꯦ, ꯃꯝꯂꯤ ꯃꯝꯂꯤ ꯇꯧꯔꯒ ꯂꯩꯔꯤꯕꯅꯤ꯫ ꯑꯁꯨꯝꯅ ꯃꯍꯥꯛꯅ ꯀꯤꯅ ꯂꯩꯔꯤꯉꯩ ꯈꯪꯍꯧꯗꯅ ꯃꯃꯥꯒꯤ ꯈꯣꯟꯖꯦꯜꯗ, "ꯏꯃꯥꯒꯤ ꯏꯕꯨꯡꯉꯣ ꯊꯦꯝꯕꯨꯡ" ꯃꯈꯣꯜ ꯑꯁꯤ ꯇꯥꯔꯛꯄꯅꯤ꯫ ꯀꯧꯔꯛꯂꯤꯕꯁꯤꯁꯨ ꯀꯗꯥꯏꯋꯥꯏꯗꯒꯤꯅꯣ, ꯃꯄꯥꯜꯗꯒꯤꯔ ꯂꯥꯏ ꯀꯥ ꯑꯁꯤꯗꯒꯤꯔ ꯍꯥꯏꯕꯗꯨ ꯈꯪꯗꯦ꯫ ꯊꯦꯝꯕꯨꯡ ꯍꯦꯟꯅ ꯍꯦꯟꯅ ꯃꯤꯍꯨꯜ ꯊꯥꯡꯒꯠꯈ꯭ꯔꯦ꯫ ꯃꯃꯥ ꯍꯜꯂꯛꯀꯅꯤ ꯍꯥꯏꯕꯒꯤ ꯋꯥꯈꯜꯒ ꯂꯩꯕ ꯅꯠꯇꯦ꯫ ꯑꯀꯤꯕꯁꯤꯅ ꯃꯥꯡ ꯊꯥꯈ꯭ꯔꯦ꯫ ꯃꯇꯝ ꯑꯁꯤꯗ ꯈꯪꯍꯧꯗꯅ ꯃꯈꯣꯏꯒꯤ ꯃꯌꯥꯏ ꯀꯥ ꯑꯁꯤꯗ ꯂꯩꯔꯤꯕ ꯄꯣꯠꯂꯝ ꯆꯩꯔꯝ ꯈꯨꯗꯤꯡꯃꯛ ꯃꯊꯟꯗ ꯃꯆꯤ ꯂꯦꯡꯗꯅ ꯍꯥꯏ ꯍꯨꯝꯗꯅ ꯂꯩꯕꯒꯨꯝꯅ ꯊꯦꯃꯨꯡꯒꯤ ꯃꯃꯤꯠꯇ ꯎꯔꯛꯂꯤꯗꯣ꯫ ꯃꯅꯥꯀꯣꯡ ꯑꯅꯤꯗꯨ ꯃꯦꯟꯁꯤꯜꯂꯒ ꯃꯃꯤꯠꯇꯨ ꯑꯀꯣꯏꯕꯗꯨꯗ ꯈꯣꯏꯅ ꯂꯩꯔ ꯂꯩꯔꯒ ꯌꯦꯡꯂꯒ ꯂꯩ꯫ ꯑꯁꯨꯝꯅ ꯂꯩꯔꯤꯉꯩ ꯆꯩꯔꯛꯇ ꯆꯥꯛꯈꯨꯝ ꯑꯁꯣꯝꯗ ꯍꯧꯗꯣꯡ ꯑꯅꯤ ꯆꯤꯈꯥꯏꯅꯕꯒꯤ ꯃꯈꯣꯜꯒꯨꯝꯕ ꯑꯃ ꯇꯥꯔꯛꯏ꯫ ꯊꯦꯃꯨꯡ ꯆꯥꯛꯈꯨꯝ ꯑꯗꯣꯝꯗ ꯃꯃꯥꯏ ꯊꯝꯂꯛꯂꯤ꯫ ꯃꯥꯒꯤ ꯂꯣꯏꯅꯕꯤ ꯃꯦꯂꯩ ꯂꯩꯈꯤꯕꯅꯤ ꯍꯥꯏꯕꯗꯨ ꯅꯤꯡꯁꯤꯡꯂꯛꯇꯨꯅ ꯆꯥꯛꯈꯨꯝ ꯑꯗꯨꯗ ꯄꯔꯞ ꯄꯔꯞ ꯆꯪꯂꯛꯄꯗ ꯎꯔꯤ꯫ ꯆꯥꯛꯈꯨꯝꯒꯤ ꯆꯥꯛ ꯊꯣꯡꯅꯕ ꯃꯩ ꯏꯟꯁꯤꯜꯂꯤꯕꯗꯨꯅ ꯄꯨꯡꯆꯥꯏ ꯆꯥꯏꯔꯒ ꯂꯝꯌꯥꯏꯗꯨꯗ ꯉꯣꯔꯣꯡ ꯉꯣꯔꯣꯡ ꯆꯥꯛꯇꯨꯅ ꯂꯩꯔꯝꯂꯤꯕ꯫ ꯍꯧꯗꯣꯡ ꯆꯤꯛꯅꯕꯒꯤ ꯃꯈꯣꯜ ꯅꯠꯂꯝꯗ꯭ꯔꯦ꯫ ꯁꯤꯡꯁꯤꯡꯗꯣ ꯒꯔꯪ ꯒꯔꯪ ꯆꯥꯛꯄꯒꯤ ꯃꯈꯣꯜ ꯊꯣꯛꯄ ꯑꯣꯏꯔꯝꯂꯤ꯫ ꯀꯔꯤꯅꯣ? ꯃꯦꯂꯩ! ꯃꯦꯂꯩ! ꯃꯅꯤꯡ ꯊꯣꯡ ꯑꯗꯨ ꯀꯥꯔꯨꯝ ꯀꯥꯔꯨꯝ ꯂꯩꯔꯝꯂꯤꯕꯗꯨ ꯎꯔꯦ꯫ ꯃꯅꯤꯡ ꯊꯣꯡꯗꯨ ꯍꯦꯛ ꯍꯥꯡꯗꯣꯛꯄꯒ ꯃꯄꯥꯜ ꯑꯗꯨꯗ ꯀꯔꯤꯒꯨꯝꯕ ꯅꯝꯃꯤꯕ ꯅꯨꯡꯁꯤꯠ ꯂꯤꯔꯤ ꯂꯤꯔꯤ ꯁꯤꯠꯄꯗꯨꯅ ꯃꯁꯥꯗ ꯌꯩꯁꯤꯜꯂꯛꯄꯗꯨ ꯐꯥꯎꯕ ꯊꯦꯃꯨꯡ ꯈꯪꯕꯅꯤ꯫ ꯃꯈꯨꯠ ꯑꯗꯨꯗ ꯃꯌꯥꯏ ꯀꯥꯒꯤ ꯂꯥꯔꯇꯦꯟ ꯑꯗꯨꯁꯨ ꯄꯥꯏꯔꯛꯂꯤ꯫ "ꯃꯦꯂꯩ! ꯃꯦꯂꯩ!" ꯀꯟꯅ ꯀꯟꯅ ꯀꯧꯔꯤ꯫ ꯃꯇꯝ ꯑꯁꯤꯗ ꯈꯪꯍꯧꯗꯅ ꯁꯪꯒꯣꯜꯗꯒꯤ ꯁꯟꯅ ꯆꯩꯅꯥꯈꯣꯜ ꯐꯪꯅ ꯈꯣꯡꯈꯤꯕꯒꯤ ꯃꯈꯣꯜ ꯑꯃꯈꯛ ꯇꯥꯏ꯫ ꯌꯦꯅꯈꯥ ꯑꯗꯨꯗꯒꯤ ꯁꯪꯒꯣꯜ ꯑꯗꯨ ꯑꯃꯨꯛ ꯇꯝꯅ ꯆꯦꯟꯁꯤꯜꯂꯛꯏ꯫ ꯁꯪꯒꯣꯜ ꯑꯗꯨꯗ ꯁꯟ ꯑꯃ ꯃꯈꯣꯡꯗꯨ ꯏ ꯊꯣꯛꯂꯒ ꯂꯩꯔꯝꯃꯤ꯫ ꯐꯔꯞ ꯐꯔꯞ ꯆꯪꯁꯤꯜꯂꯒ ꯌꯦꯡꯂꯨꯕꯗ ꯃꯈꯣꯡꯒꯤ ꯇꯣꯡꯁꯥ ꯃꯄꯥ ꯈꯔ ꯐꯛꯂꯒ ꯂꯩꯔꯝꯂꯤ꯫ ꯇꯣꯡꯁꯥ ꯑꯃꯠꯇ ꯌꯥꯎꯔꯝꯗ꯭ꯔꯦ꯫ ꯊꯦꯃꯨꯡ ꯁ꯭ꯋꯥꯏ ꯂꯥꯎꯕꯅꯤ꯫ "ꯀꯩ, ꯂꯝꯂꯛꯀꯤ ꯁꯥ ꯀꯩꯅꯤ ꯁꯤꯡꯅꯒ ꯑꯩꯈꯣꯏꯒꯤ ꯁꯟ ꯂꯥꯕꯁꯤꯒꯤ ꯃꯈꯣꯡꯁꯤ ꯐꯛꯅ ꯆꯥꯈ꯭ꯔꯕ ꯖꯥꯠꯂꯥ? ꯅꯠꯇꯦ", ꯅꯤꯡꯁꯤꯡꯂꯛꯂꯤ ꯉꯁꯥꯏ ꯇꯥꯈꯤꯕ ꯑꯀꯤꯕꯒꯤ ꯃꯑꯣꯡ ꯃꯇꯧꯗꯨ꯫ ꯁꯟ ꯑꯗꯨꯒꯤ ꯃꯅꯥꯛꯇ ꯆꯪꯁꯤꯟꯒꯦ ꯇꯧꯔꯝꯕꯗꯒꯤ ꯍꯨꯠ ꯂꯩꯊꯣꯔꯛꯂꯒ ꯁꯪꯒꯣꯜꯗꯨꯗꯒꯤ ꯄꯔꯞ ꯄꯔꯞ ꯍꯦꯛ ꯊꯣꯛꯂꯛꯄꯒ ꯃꯄꯥ ꯆꯅꯈꯩ ꯎꯔꯤ꯫ ꯃꯈꯣꯏꯒꯤ ꯌꯨꯝꯒꯤ ꯁꯥꯏꯖꯤꯜ ꯑꯗꯨꯗ ꯑꯀꯤꯕ ꯐꯪꯂꯕ, ꯃꯁꯝ ꯃꯔꯨ ꯏꯊꯥ ꯊꯥꯗꯣꯛꯂꯕ, ꯃꯃꯥꯏ ꯃꯃꯤꯠ ꯏꯈꯦꯡꯅ ꯄꯨꯡꯇꯩ ꯇꯩꯔꯕ, ꯃꯃꯤꯠꯅ ꯇꯔꯥꯎ ꯇꯔꯥꯎ ꯄꯥꯡꯂꯒ ꯈꯤ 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 ꯈꯤꯒꯠꯅ ꯃꯉꯣꯟ ꯇꯝꯅ ꯌꯦꯡꯂꯛꯂꯤꯕꯗꯣ꯫ ꯃꯈ꯭ꯋꯥꯡꯒꯤ ꯃꯈꯥꯒꯤ ꯁꯔꯨꯛꯇꯤ ꯑꯃꯠꯇ ꯌꯥꯎꯗꯦ, ꯃꯊꯛꯀꯤ ꯁꯔꯨꯛ ꯉꯥꯛꯇꯅꯤ꯫ ꯃꯈꯨꯠ ꯑꯗꯨꯅ ꯂꯝꯃꯨꯛ ꯁꯥꯡꯒꯩ ꯐ꯭ꯔꯪ ꯐ꯭ꯔꯪ ꯍꯥꯏꯔꯒ ꯂꯩ꯫ ꯊꯦꯝꯕꯨꯡ ꯈꯪꯄ꯭ꯔꯦꯛ ꯈꯪꯅ ꯑꯀꯤꯕ ꯑꯃꯒ ꯂꯣꯏꯅꯅ ꯂꯥꯎꯗꯅ ꯃꯌꯥꯏ ꯀꯥꯗꯨꯒꯤ ꯊꯣꯡꯗꯣ ꯒ꯭ꯔꯝ ꯂꯥꯎꯅ ꯏꯟꯈꯥꯏꯔꯒ ꯆꯪꯂꯛꯄꯅꯤ꯫ ꯊꯣꯡ ꯑꯗꯨꯁꯨ ꯉꯥꯛꯁꯤꯜꯂꯒ ꯑꯗꯨꯃꯛ ꯂꯩꯔꯝꯃꯤ꯫ ꯃꯌꯥꯏ ꯀꯥ ꯍꯦꯛ ꯌꯧꯔꯛꯄꯒ ꯃꯍꯥꯛꯀꯤ ꯃꯁꯥꯗ ꯑꯀꯤꯕ ꯂꯩꯔꯝꯕꯗꯨ ꯈꯪꯐ ꯐꯈꯤꯕꯒꯨꯝ ꯇꯧꯏ꯫ ꯄ꯭ꯔꯞ ꯄ꯭ꯔꯞ ꯂꯥꯏ ꯀꯥꯗꯨꯗ ꯆꯪꯁꯤꯜꯂꯒ ꯌꯦꯡꯉꯤ꯫ ꯂꯥꯏ ꯀꯥꯗꯨꯁꯨ ꯍꯥꯟꯅꯒꯤ ꯃꯑꯣꯡꯒꯨꯝ ꯀꯔꯤꯁꯨ ꯑꯃꯨꯛ ꯂꯩꯔꯝꯗ꯭ꯔꯦ꯫ ꯊꯦꯝꯕꯨꯡ ꯆꯥꯛꯈꯨꯝꯗ ꯏꯁꯩ ꯉꯪꯕꯒꯨꯝ ꯃꯈꯣꯜ ꯑꯃ ꯇꯥꯏ ꯍꯥꯏꯗꯨꯅ ꯆꯥꯛꯈꯨꯝ ꯑꯗꯨꯗ ꯆꯪꯂꯛꯄ ꯃꯇꯝꯗꯗꯤ ꯃꯍꯧꯁꯥꯒꯤ ꯃꯍꯧꯁꯥ ꯃꯦꯂꯩꯗꯨ ꯆꯥꯛ ꯊꯣꯡꯂꯒ ꯂꯩꯔꯝꯂꯤ꯫ ꯃꯆꯤꯜꯗꯁꯨ ꯏꯁꯩ ꯉꯪꯂꯒ ꯃꯣꯟꯗꯥ ꯅꯨꯡꯉꯥꯏꯅꯅꯤ ꯉꯪꯂꯤꯕ ꯃꯔꯧꯅ ꯂꯩꯕ ꯃꯤꯅꯣꯛ ꯑꯃꯗꯤ ꯅꯣꯛꯂꯤ꯫ ꯉꯁꯥꯏ ꯁꯤꯡꯒ ꯄꯨꯡꯆꯥꯏ ꯆꯥꯏꯔꯒ ꯂꯩꯍꯧꯕꯗꯨꯁꯨ ꯂꯩꯔꯝꯗ꯭ꯔꯦ꯫ "ꯃꯦꯂꯩ, ꯃꯦꯂꯩ!" ꯆꯪꯁꯤꯜꯂꯛꯏ꯫ "ꯀꯔꯤ ꯇꯧꯔꯒꯦ ꯅꯤꯄꯥ? ꯅꯪꯕꯨ ꯉꯁꯥꯏꯉꯩ ꯀꯥꯏ ꯆꯠꯂꯨꯒꯦ? ꯁꯤꯡꯒꯁꯤ ꯂꯝꯌꯥꯏꯁꯤꯗ ꯆꯥꯏꯔꯒ ꯂꯩꯍꯧꯕꯅꯤ꯫" "ꯑꯁ, ꯅꯤꯄꯥ ꯅꯪꯅ ꯃꯔꯣꯜ ꯑꯃ꯫ ꯑꯩ ꯉꯁꯥꯏꯗꯒꯤ ꯆꯥꯛꯈꯨꯝꯁꯤꯗ ꯆꯥꯛ ꯊꯣꯡꯂꯤꯕꯁꯤꯗꯤ ꯀꯗꯥꯏꯗꯁꯨ ꯊꯣꯛꯂꯨꯗꯦꯀꯣ꯫" "ꯀꯩꯅꯣꯅꯦ ꯍꯥꯏꯔꯤꯕꯁꯤꯕꯣ?" "ꯑꯣ, ꯅꯍꯥꯛ ꯀꯌꯥꯝ ꯀꯨꯏꯅ ꯇꯨꯝꯊꯔꯨꯔꯒꯦ? ꯅꯃꯪ ꯅꯍꯥꯒ ꯑꯣꯏꯔꯝꯒꯅꯤ꯫" "ꯅꯠꯇꯦ ꯃꯦꯂꯩ, ꯑꯩ ꯆꯥꯛꯈꯨꯝꯁꯤꯗ ꯆꯪꯉꯛꯑꯒ꯫" "ꯍꯣ, ꯌꯥꯔꯦ, ꯌꯥꯔꯦ꯫ ꯁꯤ, ꯏꯅꯥꯛꯁꯤꯗ ꯍꯦꯛ ꯐꯝꯃꯣ꯫ ꯆꯥꯛꯁꯨ ꯂꯣꯏꯁꯤꯜꯂꯛꯂꯒꯗꯕꯅꯦ꯫ ꯆꯥꯛꯇꯣ ꯆꯥꯔꯒꯅꯦ, ꯉꯟꯇꯥꯅ ꯇꯨꯝꯃꯁꯤ꯫ ꯆꯣꯏꯔꯣ ꯄꯥꯔꯣ ꯉꯥꯡꯒꯅꯨꯀꯣ ꯅꯤꯄꯥ꯫ ꯑꯩꯈꯣꯏ ꯑꯅꯤ ꯈꯛꯇꯅꯤ ꯌꯨꯝꯁꯤꯗ ꯂꯩꯔꯤꯁꯤ꯫ ꯏꯃꯥ ꯄꯥꯕꯁꯨ ꯂꯩꯇ꯭ꯔꯦ꯫ ꯅꯃꯥꯗꯨꯁꯨꯅꯦ, ꯂꯝꯁꯤ ꯁꯤꯈ꯭ꯔꯕ꯭ꯔꯥ ꯈꯪꯗꯦ꯫" "ꯃꯦꯂꯩ, ꯏꯃꯥ ꯄꯥꯕꯒꯤ ꯍꯥꯏꯔꯨꯔꯕꯗꯤ ꯑꯩ ꯌꯥꯝꯅ ꯅꯨꯡꯉꯥꯏꯇꯦ꯫ ꯃꯆꯥ ꯑꯩꯕꯨ ꯊꯥꯗꯣꯛ ꯅꯥꯊꯩꯔꯝꯂꯒ ꯆꯠꯈ꯭ꯔꯦ꯫ ꯑꯗꯨꯒ ꯃꯦꯂꯩ, ꯑꯩ ꯏꯁꯥꯁꯦ ꯍꯧꯖꯤꯛ ꯀꯤꯕ ꯍꯟꯗ꯭ꯔꯤꯕꯅꯤꯀꯣ꯫ ꯑꯩꯈꯣꯏꯒꯤ ꯁꯥꯏꯖꯤꯟꯗꯨꯗ ꯚꯨꯠꯂ ꯀꯩꯅꯣ ꯈꯪꯗꯕ, ꯃꯈ꯭ꯋꯥꯡ ꯌꯥꯎꯗꯕ ꯐ꯭ꯔꯦ ꯐ꯭ꯔꯦ ꯍꯥꯏꯔꯒ ꯌꯥꯜꯂꯒ ꯂꯩꯍꯧꯏ꯫" ꯃꯦꯂꯩ ꯊꯤꯃꯨꯡꯗ ꯃꯨꯟꯅ ꯌꯦꯡꯉꯛꯏ, ꯑꯗꯨꯒ ꯅꯣꯛꯐꯦꯠ ꯇꯧꯅ, "ꯏꯁ, ꯑꯩꯕꯨ ꯀꯤꯔꯅꯤ ꯀꯥꯏꯅ ꯍꯥꯏꯔꯨꯔꯣ ꯅꯤꯄꯥ ꯅꯪꯒꯤꯗꯣ? ꯀꯅꯥꯅꯣꯅꯦ ꯂꯩꯔꯝꯖꯅꯨꯅꯦ? ꯑꯩ ꯇꯧꯒꯦꯅꯦ꯫ ꯂꯥꯎ, ꯊꯣꯛꯑꯒ ꯌꯦꯡꯉꯨꯁꯤ ꯂꯥꯎ꯫" ꯁꯤ ꯍꯥꯏꯔꯒ ꯃꯦꯂꯩ ꯈ꯭ꯋꯥꯡꯆꯦꯠ ꯁꯤꯠꯆꯤꯜꯂꯒ ꯃꯍꯥꯛ ꯃꯊꯧꯅꯥ ꯐꯕꯤ ꯁꯥꯗꯨꯅ ꯄꯔꯞ ꯄꯔꯞ ꯊꯣꯛꯂꯛꯏ꯫ ꯃꯥꯡꯒꯣꯜꯗꯨꯗ ꯂꯦꯞꯄꯤ꯫ "ꯀꯗꯥꯏꯗꯅꯣ ꯅꯤꯄꯥ ꯍꯧꯖꯤꯛ ꯂꯩꯍꯧꯏ ꯍꯥꯏꯔꯤꯕꯗꯣ?" "ꯂꯩꯔꯝꯗ꯭ꯔꯦ꯫ ꯍꯧꯖꯤꯛ ꯑꯁꯤꯒꯤ ꯁꯥꯖꯤꯟꯁꯤꯗ ꯌꯥꯜꯂꯒ ꯂꯩꯍꯧꯕꯅꯤ꯫ ꯑꯩ ꯈꯪꯉꯒ ꯆꯦꯟꯁꯤꯜꯂꯛꯏꯅꯤ ꯍꯥꯏꯕꯅꯤ꯫" "ꯅꯤꯄꯥ ꯀꯗꯥꯏꯗꯒꯤꯅꯣ ꯏꯀꯣꯛ ꯀꯣꯛꯂꯒ ꯂꯩꯔꯤꯕꯁꯤꯗꯤ? ꯅꯪꯅ ꯅꯃꯪ ꯅꯍꯥꯗ ꯄꯨꯡꯎꯗ ꯎꯕꯗꯣ ꯑꯩꯉꯣꯟꯗ ꯑꯃꯨꯛ ꯑꯁꯦꯡꯕ ꯁꯥꯉꯩ ꯇꯝꯃꯤꯅꯤꯅꯦꯀꯣ꯫ ꯂꯥꯛꯑꯣ, ꯆꯪꯉꯁꯤ ꯂꯥꯛꯑꯣ, ꯀꯥꯟꯅꯗꯦ꯫ ꯌꯨꯝ ꯊꯪꯅꯕꯅꯅꯦ, ꯅꯛꯅ ꯅꯛꯅ ꯂꯩꯅꯗꯅ ꯑꯣꯏꯕ ꯑꯣꯏꯗꯤ ꯅꯪꯅ ꯇꯧꯔꯝꯂꯤꯕꯁꯦ ꯑꯩꯗꯤ ꯅꯍꯥꯟꯅ ꯏꯀꯥꯏꯕ ꯅꯪꯂꯒꯅꯤ꯫ ꯌꯨꯝꯊꯪꯅꯕ ꯂꯟꯅ ꯇꯥꯕꯒꯤꯅꯦ, ꯅꯪꯅ ꯉꯥꯡꯕꯗꯨ ꯇꯥꯔꯣꯏ ꯍꯥꯏꯗꯅ ꯑꯩ ꯇꯨꯃꯤꯟ ꯂꯩꯖꯔꯕꯅꯤ꯫ ꯂꯥꯛꯑꯣ, ꯆꯪꯁꯤ ꯂꯥꯛꯑꯣ꯫" ꯃꯄꯨꯔꯣꯏꯕꯒꯤ ꯈꯨꯗꯥꯡꯗꯨ ꯇꯥ ꯄꯥꯏꯔꯒ ꯈꯪꯆꯤꯡꯁꯤꯡ ꯃꯈꯨꯠꯇꯨ ꯈꯪꯅꯥ ꯅꯥꯕꯗꯨꯗ ꯊꯤꯃꯨꯡ ꯑꯃꯨꯛꯀꯁꯨ ꯃꯥꯒꯤ ꯂꯣꯏꯅꯕꯤꯒꯤ ꯃꯈꯨꯠꯇ ꯌꯦꯡꯂꯨꯕꯗ ꯃꯇꯨꯒ ꯖꯣꯝ ꯖꯣꯝ ꯆꯣꯝꯕ ꯈꯨꯠ ꯑꯃ ꯑꯣꯏꯅ ꯎꯔꯦ꯫ ꯐ꯭ꯔꯪ ꯀꯟꯊꯣꯛꯏ, "ꯏꯃꯥ!" ꯍꯥꯏꯗꯅ꯫ ꯃꯇꯝ ꯑꯁꯤꯗ ꯃꯥꯒꯤ ꯂꯣꯏꯅꯕꯤꯗꯣ ꯃꯆꯤꯟ ꯃꯌꯥ ꯍꯦꯛꯇ ꯁꯦꯒꯥꯏꯕ ꯃꯈꯩ, ꯃꯁꯝꯒ ꯃꯔꯨ ꯑꯃꯅꯤꯈꯛ ꯍꯧꯉꯩ ꯃꯉꯣꯟꯗ ꯌꯦꯡꯂꯒ "ꯅꯤꯄꯥ" ꯍꯥꯏꯗꯅ ꯈꯣꯟꯖꯦꯜ ꯑꯅꯤ ꯑꯍꯨꯝ ꯊꯣꯛꯅ ꯀꯧꯔꯦ꯫ ꯊꯦꯃꯨꯡ ꯃꯃꯤꯠ ꯎꯏꯁꯤꯜꯂꯒ ꯀꯨꯜꯂꯒ ꯂꯩꯈ꯭ꯔꯦ꯫ "ꯑꯩ ꯀꯤꯔꯦ, ꯑꯩꯕꯨ ꯑꯃꯨꯛꯇ ꯀꯟꯕꯤꯌꯨ꯫" ꯃꯦꯂꯩꯅ, "ꯅꯤꯄꯥ, ꯅꯪꯕꯨ ꯀꯩꯗꯧꯔꯒꯦ? ꯁꯤ, ꯍꯧꯒꯠꯂꯣ ꯁꯤ, ꯏꯃꯨꯡꯗ ꯆꯪꯁꯤꯜꯂꯛꯑꯣ ꯁꯤ꯫" ꯃꯈꯨꯠꯅ ꯃꯃꯤꯠ ꯈꯨꯝꯂꯤꯕꯗꯨ ꯂꯧꯊꯣꯛꯂꯕ ꯀꯥꯟꯗ ꯊꯦꯃꯨꯡ ꯃꯥꯒꯤ ꯂꯣꯏꯅꯕꯤ ꯃꯦꯂꯩ ꯑꯣꯏꯗꯨꯅ ꯑꯗꯨꯃꯛ ꯂꯩꯔꯝꯃꯤ꯫ ꯏꯃꯨꯡ ꯇꯝꯅ ꯃꯍꯥꯛꯅ ꯃꯥꯡ ꯊꯥꯔꯒ ꯆꯦꯟꯁꯤꯟꯈ꯭ꯔꯦ꯫ "ꯇꯧꯖ ꯁꯥꯔꯤꯕꯁꯤ ꯌꯦꯡꯉꯨ," ꯃꯆꯤꯜꯗ ꯁꯣꯜꯍꯧ꯫ "ꯈꯪꯉꯅꯤꯗꯅ ꯅꯪ ꯍꯥꯏꯕꯒꯤ ꯃꯑꯣꯡꯗ꯫" ꯑꯗꯨꯒ ꯃꯍꯥꯛꯁꯨ ꯒꯝ ꯒꯝ ꯆꯪꯈꯤ꯫ ꯃꯌꯥꯏ ꯀꯥꯒꯤ ꯊꯣꯡꯗꯣ ꯈꯖꯤꯛꯇꯪ ꯐꯥꯛꯅ ꯂꯣꯟꯁꯤꯜꯂꯝꯗꯥꯏꯒꯤ ꯃꯤꯀꯨꯞꯇꯨꯗ ꯃꯄꯥꯜꯗ ꯃꯍꯥꯛꯅ ꯌꯦꯡꯕꯗ, ꯇꯥꯃꯨꯕꯤꯒꯤ ꯅꯤꯡꯉꯝꯗꯨꯅ ꯁꯤꯈ꯭ꯔꯕ ꯊꯋꯥꯏ ꯃꯤꯔꯦꯜꯗꯣ ꯖꯨꯔꯤ ꯃꯈꯥꯗ ꯂꯦꯞꯂꯒ "ꯂꯥꯛꯂꯣ, ꯂꯥꯛꯂꯣ" ꯍꯥꯏꯗꯨꯅ ꯀꯧꯕꯒꯨꯝꯅ ꯃꯄꯤꯔꯥ ꯆꯦꯠꯅ ꯌꯦꯡꯂꯒ ꯂꯩꯔꯝꯃꯤ꯫ ꯊꯣꯡꯗꯣ ꯒꯝ ꯂꯥꯎꯅ ꯂꯣꯟꯁꯤꯟꯈꯤ꯫ ꯊꯦꯃꯨꯡ ꯃꯌꯥꯏ ꯀꯥꯒꯤ ꯐꯛꯂꯥꯡꯗꯨꯗ ꯉꯥꯊꯔꯒ ꯅꯤꯡꯁꯥꯁꯨ ꯃꯄꯤ ꯍꯣꯜꯂꯒ ꯂꯩꯔꯝꯃꯤ꯫ ꯃꯦꯂꯩ ꯄ꯭ꯔꯞ ꯄ꯭ꯔꯞ ꯆꯪꯁꯤꯜꯂꯒ, "ꯅꯤꯄꯥ, ꯅꯪꯕꯨ ꯀꯩꯗꯧꯔꯒꯦ ꯍꯥꯏꯕꯅꯦ? ꯑꯗꯨꯛ ꯌꯥꯝꯅ ꯃꯤꯍꯨꯜ ꯁꯨꯗ꯭ꯔꯤꯕꯗꯨꯕꯨ ꯀꯔꯤꯒꯤꯅꯣ? ꯁꯤ, ꯆꯥꯛꯈꯨꯝꯗ ꯂꯥꯛꯑꯣ꯫ ꯅꯪ ꯅꯊꯟꯗ ꯂꯩꯕ ꯅꯨꯡꯉꯥꯏꯔꯔꯣꯏ꯫ ꯆꯥꯛꯈꯨꯝꯗ ꯑꯣꯏꯅ ꯂꯩꯁꯤ ꯂꯥꯛꯑꯣ꯫" "ꯃꯦꯂꯩ, ꯑꯩ ꯉꯁꯤꯁꯦ ꯏꯁꯥꯁꯤ ꯀꯔꯤꯅꯣꯃ ꯏꯇꯧ ꯇꯧꯏ꯫ ꯅꯪꯗꯤ ꯀꯔꯤꯁꯨ ꯈꯪꯗꯕ꯭ꯔꯥ? ꯚꯨꯠ ꯄ꯭ꯔꯦꯠ, ꯊꯋꯥꯏ ꯃꯤꯔꯦꯜꯒꯨꯝꯕ ꯌꯥꯝꯅ ꯎꯏ꯫ ꯑꯗꯨꯒ ꯑꯩꯈꯣꯏꯒꯤ ꯁꯪꯒꯣꯜꯒꯤ ꯁꯟ ꯂꯥꯕꯗꯨꯁꯨ꯫" "ꯍꯣ, ꯑꯗꯨꯒꯤꯗꯤ ꯀꯔꯤꯁꯨ ꯈꯜꯂꯨꯅꯨꯁꯦ꯫ ꯅꯪꯒꯤ ꯋꯥꯈꯜꯅ ꯄꯨꯡꯎꯗ ꯎꯕ ꯑꯣꯏꯔꯝꯒꯅꯤ꯫ ꯁꯟꯗꯨꯕꯨꯗꯤꯅꯦ, ꯈꯪꯗꯦ, ꯉꯁꯥꯏ ꯂꯝꯍꯨꯏꯒ ꯂꯥꯛꯂꯝꯕ꯭ꯔꯥ ꯈꯪꯗꯦ꯫ ꯉꯁꯥꯏꯗꯒꯤ ꯑꯗꯨꯃꯛ ꯇꯧꯍꯧꯔꯕꯅꯤ꯫ ꯑꯩꯅꯁꯨ ꯍꯤꯗꯥꯛ ꯊꯣꯡꯒꯦ ꯇꯧꯕꯗ ꯃꯥꯒꯤ ꯈꯣꯡꯃꯥꯡꯗꯨꯅ ꯀꯥꯎꯔꯛꯀꯦ ꯇꯧꯕꯗꯒꯤ ꯑꯩ ꯀꯤꯗꯨꯅ ꯍꯥꯏꯖꯗ꯭ꯔꯕ꯫ ꯅꯪꯁꯨ ꯅꯨꯡꯉꯥꯏꯅ ꯄꯣꯊꯥꯕꯗꯨꯗꯅꯦ ꯍꯧꯒꯠꯂꯒ ꯍꯥꯏꯔꯒꯦꯅ ꯍꯥꯏꯗ꯭ꯔꯕꯅꯤ꯫" "ꯀꯅꯥꯒꯤ ꯁꯥ ꯆꯪꯉꯛꯇꯨꯅ ꯇꯧꯔꯤꯕꯅꯣ ꯃꯦꯂꯩꯗꯨꯕꯣ?" "ꯈꯪꯗꯦ ꯅꯤꯄꯥ, ꯂꯝꯍꯨꯏꯒ ꯆꯪꯉꯛꯂꯤꯕ꯭ꯔꯥ ꯈꯪꯗꯦ꯫ ꯅꯈꯣꯏꯒꯤꯁꯦ ꯆꯤꯡ ꯃꯥꯟꯒꯁꯨ ꯄꯪꯂꯥꯞ ꯂꯥꯞꯅꯗ꯭ꯔꯦꯗꯅ꯫ ꯑꯗꯨꯒꯤ ꯋꯥꯒ ꯇꯣꯛꯁꯤꯁꯤ꯫ ꯂꯥꯛꯑꯣ, ꯉꯁꯤꯗꯤ ꯍꯦꯟꯖꯥꯡ ꯍꯥꯎꯅ ꯊꯣꯡꯕꯅꯤꯀꯣ꯫" "ꯀꯔꯤ ꯍꯦꯟꯖꯥꯡ ꯊꯣꯡꯉꯤꯅꯣ ꯃꯦꯂꯩ?" ꯃꯦꯂꯩꯗꯨ ꯃꯉꯣꯟꯗ ꯌꯦꯡꯕꯗ ꯃꯦꯂꯩ ꯑꯃꯨꯛꯀꯁꯨ ꯉꯁꯥꯏꯒꯤ ꯑꯀꯤꯕ ꯃꯑꯣꯡꯗꯣ ꯑꯣꯟꯊꯣꯔꯛꯂꯦ ꯍꯥꯏꯔꯒ, "ꯃꯤ, ꯃꯤ ꯊꯣꯡꯉꯤ ꯃꯤ" ꯍꯥꯏꯗꯅ ꯈꯣꯟꯖꯦꯜ 7-10 ꯊꯣꯛꯅ ꯂꯥꯎꯁꯤꯜꯂꯛꯏ꯫ ꯊꯦꯝꯃꯨ "ꯏꯃꯥ" ꯍꯥꯏꯗꯨꯅ ꯂꯥꯎꯔꯒ ꯑꯃꯨꯛ ꯇꯥꯁꯤꯜꯂꯒ ꯂꯩ꯫ ꯑꯗꯨꯒ ꯉꯥꯏꯍꯥꯛꯀꯤ ꯃꯤꯀꯨꯞꯇ ꯃꯃꯤꯠ ꯇꯞꯅ ꯄꯥꯡꯂꯛꯄ ꯃꯇꯝꯗ ꯃꯥꯒꯤ ꯃꯅꯥꯛꯇ ꯀꯅꯥꯁꯨ ꯑꯃꯨꯛ ꯂꯩꯔꯝꯗ꯭ꯔꯦ꯫ "ꯃꯦꯂꯩ, ꯃꯦꯂꯩ, ꯏꯃꯥ, ꯕꯥꯕꯥ, ꯏꯃꯥ ꯕꯥꯕꯥ, ꯏꯃꯥ ꯕꯥꯕꯥ" ꯍꯥꯏꯗꯨꯅ ꯀꯧꯔꯒ ꯇꯞꯅ ꯍꯧꯒꯠꯂꯛꯏ꯫ ꯃꯍꯥꯛ ꯇꯁꯦꯡꯅ ꯀꯪꯉꯥꯎꯅꯕ ꯍꯥꯏꯕꯗꯨ ꯑꯣꯏ꯫ ꯏꯁꯩ ꯉꯪꯕꯒꯤ ꯈꯣꯟꯖꯦꯜ ꯑꯃꯃꯨꯛ ꯇꯥꯔꯛꯂꯝꯃꯤ꯫ ꯄꯦꯡ ꯆꯣꯏꯕ ꯃꯤꯅ ꯏꯁꯩ ꯉꯪꯕꯒꯨꯝꯅ ꯃꯆꯤꯡ ꯃꯁꯣꯜ ꯅꯥꯏꯅ "ꯎꯝ, ꯎꯝ, ꯎꯝ" ꯍꯥꯏꯗꯅ ꯁꯪꯕꯒꯨꯝꯅꯁꯨ ꯇꯧꯔꯤ꯫ ꯊꯦꯝꯃꯨ ꯇꯞꯅ ꯍꯧꯒꯠꯂꯛꯂꯦ ꯍꯥꯏꯔꯒ ꯃꯍꯥꯛ ꯄꯤꯛꯂꯤꯉꯩꯗ ꯃꯃꯥ ꯃꯄꯥꯅ ꯍꯥꯏꯕꯤꯈꯤꯕ ꯋꯥꯐꯝꯗꯨ ꯅꯤꯡꯁꯤꯡꯂꯤ꯫ "ꯏꯃꯨꯡꯗ ꯀꯤꯔꯕꯗꯤ ꯂꯝꯁꯤ ꯁꯤꯕꯅꯤ, ꯏꯃꯨꯡꯗ ꯀꯤꯕ ꯌꯥꯗꯦ, ꯏꯃꯨꯡꯗ ꯀꯤꯔꯣꯏꯗꯕꯅꯤ" ꯍꯥꯏꯕꯗꯨ, ꯋꯥꯐꯝ ꯑꯗꯨ ꯅꯤꯡꯁꯤꯡꯂꯛꯇꯨꯅ ꯆꯥꯛꯈꯨꯝ ꯑꯗꯣꯝꯗ ꯇꯞꯅ ꯇꯞꯅ ꯆꯪꯉꯛꯏ꯫ ꯊꯣꯡꯖꯤꯟ ꯄꯥꯟꯗꯣ ꯍꯦꯛ ꯃꯉꯛꯇꯨ ꯂꯤꯁꯟꯕꯒ ꯎꯔꯦ꯫ ꯃꯨꯁꯤꯟ ꯃꯨꯕ ꯃꯤꯒꯤ ꯁꯕꯥꯟ ꯃꯥꯟꯕ ꯑꯃ ꯆꯥꯛꯈꯨꯝꯒꯤ ꯎꯒꯤ ꯐꯥꯟꯗꯨꯗ ꯐꯝꯂꯒ ꯆꯥꯛ ꯊꯣꯡꯂꯤꯕꯗꯨ ꯃꯥꯏ ꯑꯣꯟꯁꯤꯜꯂꯒ ꯃꯀꯣꯛꯀ ꯅꯤꯡ ꯃꯥꯡ ꯍꯥꯏꯗꯅ ꯉꯪꯂꯒ ꯂꯩꯔꯤꯕꯗꯨ꯫ ꯊꯦꯝꯃꯨ ꯆꯥꯅꯕꯒꯤ ꯍꯟꯗꯛꯇꯤ ꯃꯃꯤꯠꯃꯛꯅ ꯎꯔꯕꯣꯏ ꯈꯜꯂꯗꯨꯅ ꯃꯃꯤꯠꯇꯨ ꯑꯃꯨꯛ ꯅꯣꯏꯔꯒ ꯌꯦꯡꯉꯤ꯫ ꯍꯟꯗꯛꯁꯨ ꯑꯃꯨꯛ ꯂꯩꯔꯝꯃꯤ꯫ "ꯅꯪ ꯀꯅꯥꯅꯣ? ꯅꯪ ꯀꯅꯥꯅꯣ ꯆꯥꯛꯈꯨꯝꯗ ꯂꯩꯔꯤꯕꯗꯣ? ꯅꯪ ꯀꯅꯥꯅꯣ?" ꯈꯨꯝꯗꯦ꯫ ꯑꯗꯨꯕꯨ ꯉꯪꯂꯝꯂꯤꯕ ꯏꯁꯩꯗꯨ ꯂꯦꯞꯂꯒ ꯇꯨꯃꯤꯟꯅ ꯂꯩꯈꯤ꯫ ꯃꯇꯝ ꯑꯁꯤꯗ ꯈꯪꯍꯧꯗꯅ ꯈꯣꯟꯖꯦꯜ ꯑꯅꯤ ꯑꯍꯨꯝ ꯊꯣꯛꯅ ꯃꯦꯂꯩꯒꯤ ꯃꯈꯣꯜꯁꯨ ꯌꯥꯎꯅ ꯃꯈꯣꯏꯒꯤ ꯀꯥ ꯁꯣꯝꯗꯒꯤ "ꯅꯤꯄꯥ! ꯅꯤꯄꯥ!" ꯍꯥꯏꯗꯅ ꯂꯥꯛ ꯂꯥꯛꯇꯨꯅ ꯀꯧꯔꯛꯏ꯫ ꯊꯦꯝꯃꯨ ꯃꯔꯦꯡ ꯕꯥꯜꯀꯥꯗꯣ ꯇꯥꯈꯠꯅꯤ ꯈꯪꯕꯅꯤ꯫ "ꯀꯔꯤꯅꯣ? ꯀꯔꯤꯅꯣ ꯑꯩꯅ ꯇꯧꯔꯤꯕꯁꯤꯕꯨ? ꯃꯦꯂꯩ! ꯃꯦꯂꯩ!" ꯑꯩ ꯌꯥꯝꯅ ꯀꯤꯔꯦ꯫ ꯅꯪꯅ ꯇꯧꯔꯤꯕꯁꯤꯕꯨ ꯀꯔꯤꯅꯣ, ꯃꯦꯂꯩ? ꯅꯤꯄꯥ, ꯅꯤꯄꯥ, ꯑꯩꯕꯨ ꯑꯃꯨꯛꯇ ꯀꯟꯕꯤꯌꯣ, ꯅꯤꯄꯥ ꯍꯥꯏꯗꯨꯅ ꯈꯣꯟꯖꯦꯜ ꯑꯅꯤ ꯑꯍꯨꯝ ꯊꯣꯛꯅ ꯂꯥꯎꯔꯛꯂꯤ꯫ ꯃꯃꯥꯏꯗꯨ ꯃꯈꯣꯏꯒꯤ ꯀꯥ ꯑꯁꯣꯝꯗ ꯂꯩꯁꯤꯜꯂꯛꯂꯒ ꯊꯣꯡꯖꯤꯟꯄꯥ ꯌꯧꯔꯛꯄ ꯃꯇꯝ ꯑꯁꯤꯗ ꯃꯈꯣꯏꯒꯤ ꯁꯛꯈꯣꯝ ꯑꯗꯣꯝꯗꯒꯤ ꯇꯣꯡ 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 ꯍꯥꯏꯗꯨꯅ ꯀꯔꯤꯒꯨꯝꯕ ꯑꯃꯈꯛꯅ ꯆꯣꯡ ꯆꯣꯡꯂꯒ ꯂꯥꯛꯄꯒꯤ ꯃꯈꯣꯜ ꯑꯃꯈꯛ ꯇꯥꯏ꯫ ꯑꯗꯨꯒ ꯃꯍꯥꯛꯀꯤ ꯃꯇꯨꯡ ꯃꯄꯥꯁꯤꯗ ꯆꯞ ꯂꯦꯞꯈ꯭ꯔꯦꯗꯣ꯫ ꯊꯦꯃꯨꯡ ꯃꯁꯥꯒꯤ ꯇꯨ ꯄꯨꯝꯅꯃꯛ ꯍꯥꯏ ꯀꯥꯟꯅꯗꯦ ꯆꯞ ꯆꯞ ꯌꯨꯡꯕꯅꯤ꯫ ꯃꯃꯥꯏꯗꯨ ꯇꯞꯅ ꯂꯩꯊꯣꯔꯛꯂꯒ ꯈꯪꯌꯦꯡ ꯌꯦꯡꯊꯣꯔꯛꯏ꯫ ꯎꯔꯦ, ꯃꯍꯥꯛꯀꯤ ꯂꯣꯏꯅꯕꯤ ꯃꯦꯂꯩ ꯃꯃꯥꯏ ꯃꯃꯤꯠꯇꯣ ꯂꯪꯈꯠꯂꯒ ꯅꯣꯛꯐꯦꯠ ꯇꯧꯅ ꯃꯉꯣꯟꯗ ꯌꯦꯡꯂꯒ ꯂꯩꯔꯝꯂꯤꯕꯗꯨ꯫ ꯑꯃꯨꯛꯀꯁꯨ ꯊꯦꯃꯨꯡ ꯈꯪꯄ꯭ꯔꯦꯛ ꯈꯪꯅ ꯀꯞꯄꯤ꯫ ꯑꯗꯨꯕꯨ ꯍꯟꯗꯛꯃꯨꯛꯇꯤ ꯃꯍꯥꯛꯅ ꯑꯣꯏꯅ ꯃꯦꯂꯩ ꯑꯗꯨꯕꯨ ꯇꯥꯞ ꯀꯣꯟꯁꯤꯟꯈ꯭ꯔꯦ꯫ ꯍꯦꯛ ꯀꯣꯟꯁꯤꯟꯈꯤꯕꯒ ꯃꯦꯂꯩ ꯃꯃꯤꯠ ꯇꯞꯅ ꯎꯏꯁꯤꯜꯂꯒ ꯊꯦꯃꯨꯡꯗ ꯇꯞꯅ ꯈꯣꯠꯂꯛꯏ꯫ "ꯃꯦꯂꯩ, ꯃꯦꯂꯩ, ꯑꯩ ꯌꯥꯝꯅ ꯀꯤꯔꯦ꯫ ꯑꯩꯅ ꯎꯔꯤꯕꯁꯤꯕꯨ ꯀꯔꯤꯅꯣ, ꯃꯦꯂꯩ?" ꯃꯦꯂꯩꯅ ꯃꯍꯧꯁꯥꯒꯤ ꯃꯍꯧꯁꯥꯒꯨꯝ, "ꯅꯤꯄꯥ, ꯀꯔꯤꯁꯨ ꯇꯧꯔꯣꯏꯌꯦ꯫ ꯁꯦ, ꯆꯥꯛꯈꯨꯝꯗ ꯆꯪꯉꯁꯤ ꯂꯥꯛꯑꯣ꯫ ꯆꯥꯛ ꯊꯤꯕ ꯂꯣꯏꯔꯦ꯫ ꯆꯥꯛ ꯆꯥꯔꯁꯤ꯫" "ꯍꯥ? ꯆꯥꯛ ꯊꯤꯕ ꯂꯣꯏꯔꯦꯕ? ꯀꯔꯤ ꯏꯟꯖꯥꯡ?" ꯍꯥꯏꯒꯦ ꯇꯧꯕꯒ ꯉꯁꯥꯏ ꯃꯤ ꯊꯣꯡꯕ ꯍꯥꯏꯔꯛꯈꯤꯕꯗꯨ ꯅꯤꯡꯁꯤꯡꯂꯛꯇꯨꯅ ꯑꯃꯨꯛꯀ ꯇꯧꯔꯛꯀꯗ꯭ꯔꯥ ꯈꯟꯗꯨꯅ ꯊꯦꯃꯨꯡ ꯇꯨꯃꯤꯟ ꯂꯩ꯫ ꯃꯦꯂꯩꯁꯨ ꯅꯣꯛꯐꯦꯠ ꯇꯧꯔꯒ ꯆꯥꯛꯈꯨꯝ ꯆꯥꯛꯃꯥꯡ ꯑꯗꯨꯗ ꯆꯪꯂꯒ ꯐꯝꯈ꯭ꯔꯦ꯫ ꯊꯦꯃꯨꯡꯁꯨ ꯄꯪꯂꯤ ꯃꯥꯡꯂꯤ, ꯇꯁꯦꯡꯅ ꯃꯍꯥꯛꯅ ꯎꯔꯤꯕꯁꯤ ꯃꯍꯥꯛꯀꯤ ꯂꯣꯏꯅꯕꯤꯃꯛꯅꯤ ꯈꯜꯂꯗꯨꯅ ꯆꯪꯉꯛꯂꯦ ꯍꯥꯏꯔꯒ ꯆꯥꯛꯃꯥꯡ ꯑꯗꯨꯗ ꯐꯝꯃꯤ꯫ ꯑꯗꯨꯒ ꯆꯥꯛꯇꯣ ꯃꯍꯥꯛꯇꯤ ꯉꯁꯥꯏꯗꯒꯤ ꯂꯥꯝꯃꯒ ꯂꯩꯔꯝꯃꯕ ꯖꯥꯠꯅꯤ꯫ ꯑꯀꯤꯕꯒ ꯈꯨꯗꯛ ꯑꯁꯤꯗ ꯈꯪꯒꯥꯎꯅꯗꯨꯅ ꯃꯥ ꯆꯥꯛꯇꯣ ꯀꯣꯊꯔꯒ ꯃꯍꯤꯗꯣ ꯍꯩꯔꯒ ꯖꯣꯔꯣ ꯖꯣꯔꯣ ꯍꯦꯛ ꯇꯣꯠꯄ ꯍꯧꯕꯒ, ꯈꯪꯍꯧꯗꯅ ꯊꯣꯡꯖꯤꯟ ꯄꯥꯟꯗꯨꯗꯒꯤ, "ꯅꯤꯄꯥ, ꯅꯍꯥꯛ ꯆꯥꯛ ꯆꯥꯔꯕ꯭ꯔꯣ?" ꯍꯥꯏꯗꯨꯅ ꯀꯧꯔꯛꯏ꯫ ꯃꯃꯥꯏꯗꯨ ꯈꯪꯂꯩ ꯂꯩꯊꯣꯔꯛꯄ ꯃꯇꯝꯗ ꯃꯦꯂꯩ ꯊꯣꯡꯖꯤꯟ ꯄꯥꯟꯗꯨꯗ ꯂꯦꯞꯂꯒ ꯃꯁꯝ ꯃꯔꯨꯀꯥꯗꯣ ꯐꯥꯔꯤ ꯐꯥꯔꯤ ꯂꯩꯔꯝꯃꯤ꯫ ꯃꯅꯥꯛꯇ ꯐꯝꯈꯤꯕ ꯃꯦꯂꯩꯗꯨꯅ ꯀꯗꯥꯏꯗꯅꯣ ꯍꯥꯏꯅ ꯌꯦꯡꯕ ꯃꯇꯝꯗ ꯀꯅꯥꯁꯨ ꯂꯩꯔꯝꯗ꯭ꯔꯦ꯫ ꯆꯥꯛꯂꯨꯛꯇꯨꯗꯃꯛ ꯈꯤꯜꯂꯒ ꯂꯩꯔꯝꯃꯤ꯫ "ꯃꯦꯂꯩ, ꯀꯔꯤꯅꯣ? ꯑꯩꯅ ꯎꯔꯤꯕꯁꯤꯕꯨ ꯀꯔꯤꯅꯣ? ꯍꯧꯖꯤꯛꯇ ꯁꯤꯗ ꯐꯝꯈꯤꯕꯗꯥꯏꯅꯦ?" "ꯅꯤꯄꯥ!" ꯍꯥꯏꯗꯨꯅ ꯃꯦꯂꯩ ꯈꯪꯂꯥꯎ ꯂꯥꯎꯔꯛꯏ꯫ ꯃꯦꯂꯩ, ꯑꯩ꯫" ꯋꯥꯗꯨ ꯂꯠꯂꯤ ꯂꯠꯂꯤ ꯇꯧꯔꯒ ꯁꯣꯔ ꯁꯥꯡꯅ ꯍꯣꯜꯂꯤꯉꯩ ꯃꯦꯂꯩ ꯄꯔꯞ ꯆꯪꯁꯤꯜꯂꯒ ꯆꯥꯛꯂꯥꯡꯗꯨꯗ ꯐꯝꯂꯤ ꯍꯥꯏꯔꯒ ꯆꯥꯛ ꯆꯥꯕ ꯍꯧꯈ꯭ꯔꯦ꯫ ꯄꯪꯂꯕꯁꯨ ꯊꯦꯝꯕꯨꯡ ꯇꯥꯏꯕꯪ ꯃꯤꯑꯣꯏꯕ ꯍꯥꯏꯕꯗꯨ ꯑꯣꯏꯕꯅꯤꯅ ꯅꯍꯥꯟ ꯃꯈꯩ ꯐꯅ ꯃꯍꯥꯛ ꯑꯅꯝ ꯑꯍꯥ ꯆꯨꯅ ꯋꯥꯈꯜ ꯐꯛꯁꯤꯡꯅ ꯈꯜꯂꯨꯗꯕ ꯇꯥꯔꯒꯁꯨ ꯉꯁꯤꯒꯤ ꯅꯨꯃꯤꯗꯥꯡ ꯑꯁꯤꯗ ꯃꯍꯥꯛ ꯈꯜꯂꯛꯂꯤ꯫ ꯃꯍꯥꯛꯀꯤ ꯂꯣꯏꯅꯕꯤꯅꯤ ꯍꯥꯏꯗꯨꯅ ꯃꯦꯂꯩ ꯊꯣꯟꯅ ꯂꯩꯔꯤꯕꯁꯤ ꯑꯆꯝꯕ ꯑꯃꯗꯤ ꯅꯠꯇ꯭ꯔꯦ, ꯃꯤꯔ ꯂꯥꯏꯔ ꯈꯪꯗ꯭ꯔꯦ ꯍꯥꯏꯕꯗꯨ꯫ ꯑꯗꯨꯕꯨ ꯃꯗꯨ ꯄꯨꯝꯅꯃꯛ ꯌꯥꯝꯅ ꯍꯩꯅ ꯁꯤꯡꯅ ꯂꯣꯠꯁꯤꯟꯗꯨꯅ ꯆꯥꯛ ꯑꯗꯨ ꯆꯥꯔꯝꯃꯤ꯫ ꯆꯥꯛ ꯆꯥꯕ ꯂꯣꯏꯕꯒ ꯃꯦꯂꯩꯅ, "ꯏꯄꯥ, ꯅꯪ ꯀꯥꯗ ꯆꯪꯉꯒ ꯇꯨꯝꯃꯝꯃꯣ꯫ ꯑꯩ ꯀꯣꯜ ꯂꯤꯛꯁꯤꯡꯁꯦ ꯂꯣꯏꯁꯤꯜꯂꯒ ꯃꯅꯤꯡꯗ ꯐꯦꯡꯂꯨꯈꯤꯒꯦ, ꯑꯗꯨꯒ ꯑꯩꯁꯨ ꯆꯪꯉꯛꯈꯤ꯫" ꯊꯦꯝꯕꯨꯡꯅ, "ꯃꯦꯂꯩ, ꯅꯪ ꯉꯁꯤꯗꯤ ꯀꯣꯜ ꯂꯤꯛ ꯐꯦꯡꯂꯒꯅꯨ꯫ ꯑꯩ ꯏꯁꯥꯁꯤ ꯌꯥꯝꯅ ꯀꯤꯔꯦ꯫ ꯑꯩ ꯅꯪꯅ ꯂꯩꯕ ꯃꯐꯝꯗ ꯑꯗꯨꯃꯛ ꯂꯩꯖꯒꯦ꯫ ꯑꯩꯅ ꯉꯁꯥꯏꯗꯒꯤ ꯎꯔꯤꯕꯁꯦ, ꯃꯁꯤꯕꯨ ꯀꯔꯤꯅꯣ? ꯅꯪ ꯑꯩꯉꯣꯟꯗ ꯑꯁꯦꯡꯕꯗꯨꯗꯤ ꯍꯥꯏꯌꯣ ꯅꯨꯄꯤ꯫ ꯑꯩ ꯌꯥꯝꯅ ꯀꯤꯔꯦ꯫" ꯃꯦꯂꯩ ꯅꯣꯛꯃꯤ ꯅꯣꯛꯃꯤ ꯇꯧꯅ, "ꯏꯄꯥ, ꯅꯪꯅ ꯀꯤꯔꯤꯕꯨ ꯀꯔꯤꯅꯣ? ꯌꯨꯝ ꯑꯁꯦ ꯁꯣꯔꯥꯠ ꯂꯣꯏꯗ꯭ꯔꯤꯕ ꯌꯨꯝ ꯑꯃꯅꯤ꯫ ꯑꯗꯨꯅ ꯑꯀꯤ ꯇꯨꯖꯨꯡꯕꯗꯤ ꯑꯁꯨꯃꯛ ꯊꯣꯛꯂꯛꯀꯅꯤ꯫" ꯃꯁꯥꯗꯣ ꯑꯃꯨꯛ ꯁ꯭ꯋꯥꯏ ꯂꯥꯎꯈ꯭ꯔꯦ꯫ "ꯀꯅꯥꯒꯤ ꯁꯣꯔꯥꯠ? ꯀꯅꯥꯒꯤ ꯁꯣꯔꯥꯠꯅꯣ ꯃꯦꯂꯩ? ꯀꯅꯥꯒꯤ ꯁꯣꯔꯥꯠꯅꯣ?" ꯃꯦꯂꯩꯅ ꯃꯀꯣꯛꯇꯣ ꯐꯠ ꯐꯠ ꯍꯥꯏꯔꯒ ꯑꯃꯨꯛ, "ꯅꯈꯣꯏ ꯏꯃꯥꯒꯤ ꯁꯣꯔꯥꯠ" ꯍꯥꯏꯔꯛꯑꯒ ꯈꯤ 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 ꯅꯣꯛꯏ꯫ ꯊꯦꯝꯕꯨꯡ ꯍꯟꯗꯛꯇꯤ ꯈꯥꯡꯗꯨꯅ ꯂꯩꯕ ꯉꯝꯂꯗ꯭ꯔꯗꯨꯅ ꯃꯃꯥꯡ ꯊꯣꯡ ꯇꯝꯅ ꯊꯣꯡꯗꯣ ꯍꯥꯡꯗꯣꯛꯂꯦ ꯍꯥꯏꯔꯒ ꯆꯦꯟꯊꯣꯔꯛꯂꯦ꯫ ꯆꯥꯛꯈꯨꯝ ꯑꯗꯨꯗ ꯈꯤ ꯈꯤ ꯅꯣꯛꯍꯧꯕꯗꯣ ꯃꯈꯣꯏꯒꯤ ꯃꯄꯥꯜ ꯐꯥꯎꯕ ꯇꯥꯔꯤ꯫ ꯊꯣꯡꯒꯥꯜ ꯇꯝꯅ ꯃꯍꯥꯛ ꯌꯥꯝꯅ ꯀꯟꯅ ꯍꯥꯟꯅ ꯆꯦꯟꯊꯣꯔꯛꯄꯅꯤ꯫ ꯌꯨꯝ ꯑꯗꯨꯗ ꯑꯃꯨꯛꯁꯨ ꯍꯟꯅ ꯍꯟꯅ ꯌꯦꯡꯉꯤ꯫ ꯃꯌꯥꯏ ꯀꯥꯗꯨ ꯍꯦꯛꯇ ꯁꯕꯥꯛ ꯐꯥꯛꯂꯒ ꯍꯥꯡꯗꯣꯛꯂꯒ ꯂꯩꯔꯤꯕꯗꯨ ꯎꯔꯦ꯫ ꯀꯤꯕꯣꯏ ꯀꯩꯕꯣꯏ ꯄꯥꯈꯠꯅ ꯀꯞꯇꯅ ꯆꯦꯜꯂꯛꯄꯅ ꯅꯤꯡꯁꯥ ꯁꯣꯔ ꯑꯗꯨ ꯐꯥꯎꯕ ꯏꯛ ꯏꯛ ꯇꯧꯅ ꯍꯣꯜꯂꯤ꯫ ꯐꯅ ꯌꯥꯝ ꯁꯥꯡꯅ ꯀꯅꯥꯒꯤ ꯃꯌꯨꯝꯗꯁꯨ ꯆꯪꯗꯅ ꯂꯝꯕꯤ ꯀꯛꯉꯥꯎꯅꯗꯅ ꯃꯍꯥꯛ ꯆꯦꯜꯂꯛꯄꯅꯤ꯫ ꯃꯃꯩ ꯊꯪꯗ ꯑꯍꯜ ꯅꯤꯄꯥ ꯑꯃꯒ ꯂꯥꯔꯇꯦꯟ ꯊꯥꯎꯃꯩ ꯄꯥꯏꯔꯒ ꯂꯥꯛꯂꯤꯕꯗꯨꯒ ꯀꯣꯛ ꯊꯦꯡꯖꯤꯟꯅꯩ꯫ "ꯏ, ꯃꯩ, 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 ꯀꯅꯥꯒꯤ ꯃꯆꯥꯅꯣꯅꯦ? ꯑꯩꯅ ꯐꯅꯗꯤ ꯂꯥꯎꯖꯕꯅꯤ, ꯂꯦꯞꯄꯨ, ꯂꯦꯞꯄꯨ ꯍꯥꯏꯗꯨꯅ ꯆꯦꯟꯁꯤꯜꯂꯒ ꯁꯨꯖꯜꯂꯛꯂꯤꯕꯁꯤꯕꯨ?" ꯊꯤꯃꯨꯡꯗꯤ ꯂꯣꯡꯈ꯭ꯔꯥꯛ ꯂꯣꯡꯅ ꯇꯥꯔꯕꯁꯨ, "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯃꯆꯤꯜꯗꯨ ꯁꯣꯜꯂꯒ ꯂꯩꯔꯤ꯫ ꯑꯍꯜꯒꯤ ꯃꯇꯝ ꯑꯣꯏꯔꯕ ꯅꯤꯄꯥꯗꯨ ꯆꯪꯁꯤꯜꯂꯒ, "ꯏꯕꯨꯡꯉꯣ, ꯊꯤꯃꯨꯡ ꯅꯠꯇ꯭ꯔꯅꯤ ꯁꯤꯕꯣ? ꯍꯩ, ꯅꯪꯒꯤ ꯃꯥꯃ ꯃꯪꯒꯤꯖꯥꯎꯅꯤꯅꯦ꯫ ꯀꯔꯤꯅꯣ ꯅꯪꯅ ꯇꯧꯔꯤꯕꯁꯤꯕꯨ, ꯏꯕꯨꯡꯉꯣ?" "ꯃꯥꯃ, ꯃꯥꯃ, ꯃꯥꯃ ꯑꯁꯦꯡꯕ꯭ꯔꯥ ꯅꯪ? ꯃꯥꯃ ꯑꯁꯦꯡꯕ꯭ꯔꯥ?" "ꯀꯔꯤꯅꯣꯅꯦ ꯃꯁꯤꯒꯤ ꯑꯉꯥꯡꯁꯤꯕꯣ? ꯍꯩ, ꯅꯪꯒꯤ ꯃꯥꯃ ꯃꯪꯒꯤꯖꯥꯎꯅꯤꯅꯦ꯫ ꯅꯅꯦ ꯇꯣꯝꯕꯤ ꯅꯈꯣꯏꯒꯤ ꯌꯨꯝꯊꯪꯅꯕꯗꯨꯗ ꯂꯥꯛꯂꯤꯕꯅꯤꯅꯦ ꯑꯩꯁꯨ꯫ ꯍꯌꯦꯡꯒꯤꯅꯦ, ꯀꯩꯊꯦꯜꯗ ꯌꯣꯟꯒꯗꯕ ꯄꯣꯠꯂꯝ ꯆꯩꯔꯝ ꯈꯔ ꯑꯩꯅ ꯄꯤꯕꯤꯒꯦ ꯍꯥꯏꯗꯅ꯫" "ꯃꯥꯃ, ꯅꯨꯃꯤꯗꯥꯡꯁꯤꯗꯕꯨ ꯅꯪ ꯑꯩꯒꯤ ꯃꯥꯃ ꯅꯠꯇꯦ, ꯅꯪ ꯃꯥꯃ ꯃꯪꯒꯤꯖꯥꯎ ꯅꯠꯇꯦ" ꯍꯥꯏꯔꯒ ꯍꯧ ꯊꯥꯗꯅ ꯆꯤꯡꯈꯤꯒꯦ ꯇꯧꯏ꯫ ꯃꯪꯒꯤꯖꯥꯎꯅ ꯈꯨꯗꯥꯡ ꯇꯥꯞ ꯄꯥꯏꯔꯒ, "ꯏꯕꯨꯡꯉꯣ ꯊꯦꯝꯃꯨ, ꯅꯪꯒꯤ ꯃꯥꯃꯅꯤꯅꯦ, ꯌꯦꯡꯉꯨ ꯇꯨ, ꯉꯥꯔꯨꯕꯥꯛꯇ ꯌꯥꯎꯔꯤꯕꯁꯤ ꯌꯦꯡꯉꯨ꯫ ꯉꯥ ꯑꯌꯥꯏꯕ ꯉꯥꯛꯇꯅꯤꯅꯦ꯫" ꯉꯥꯔꯨꯕꯥꯛ ꯑꯗꯨ ꯐꯥꯛꯂꯒ ꯌꯦꯡꯍꯟꯕ ꯃꯇꯝꯗ ꯇꯥꯏꯕꯪ ꯃꯤꯑꯣꯏꯕꯒꯤ ꯈꯨꯠꯁꯥ ꯈꯨꯗꯣꯝꯕꯤ, ꯈꯣꯡꯕꯤ ꯈꯨꯠꯄꯤ ꯂꯣꯏꯅꯃꯛ ꯌꯥꯎꯔꯤ, ꯈꯣꯡ ꯈꯨꯠꯀꯤ꯫ ꯃꯗꯨ ꯃꯔꯦꯡ ꯃꯔꯦꯡ ꯆꯠꯂꯒ ꯂꯩꯔꯝꯃꯤ꯫ ꯃꯗꯨ ꯎꯕꯗ ꯈꯨꯗꯛꯇ ꯄꯨꯝꯅꯃꯛ ꯚꯥꯔꯗꯨ ꯄꯨꯕ ꯉꯝꯗꯕꯗꯒꯤ ꯃꯌꯥ ꯀꯥꯊꯣꯛꯂꯒ ꯕꯝ ꯂꯥꯎꯅ ꯇꯥꯅ ꯂꯦꯛꯊꯈ꯭ꯔꯤꯗꯣ ꯀꯅꯥꯕꯨ? ꯊꯦꯝꯕꯨꯡꯗꯣ꯫ ꯊꯦꯝꯕꯨꯡꯒꯤ ꯃꯁꯥꯗꯨꯕꯨ ꯊꯥꯡꯒꯠꯂꯦ ꯍꯥꯏꯔꯒ ꯉꯥꯔꯨꯕꯥꯛ ꯑꯗꯨꯕꯨ ꯃꯐꯝ ꯑꯗꯨꯗ ꯊꯅꯝꯂꯒ ꯄꯨꯈ꯭ꯔꯤ꯫ ꯀꯔꯣꯝ ꯃꯥꯏꯀꯩꯗ? ꯃꯇꯝꯗꯤ ꯍꯧꯈꯤꯕ ꯈꯪꯍꯧꯗꯦ꯫ ꯃꯊꯪꯒꯤ ꯑꯌꯨꯛ ꯌꯦꯟꯗꯥ ꯑꯉꯟꯕꯗꯅꯤ꯫ ꯑꯌꯨꯛ ꯑꯁꯤꯗ ꯃꯃꯤꯠ ꯀꯛꯂꯥ ꯄꯥꯡꯂꯛꯂꯤꯗꯣ꯫ ꯃꯃꯤꯠ ꯑꯗꯨ ꯄꯥꯡꯂꯛꯄ ꯃꯇꯝꯗ ꯃꯍꯥꯛꯅ ꯂꯩꯔꯤꯕꯁꯤ ꯀꯗꯥꯏꯗꯅꯣ ꯍꯥꯏꯗꯨꯅ ꯌꯦꯡꯂꯛꯄꯗ, ꯐꯨꯛ ꯂꯥꯎꯅ ꯍꯧꯒꯠꯂꯛ ꯃꯍꯥꯛꯀꯤ ꯐꯃꯨꯡ ꯃꯊꯛꯇ ꯂꯩꯔꯝꯃꯤ ꯊꯦꯝꯕꯨꯡ꯫ ꯑꯀꯣꯏꯕꯗꯨꯗ ꯌꯦꯡꯉꯤ꯫ ꯀꯥꯗꯨ ꯁꯤꯠ ꯅꯥꯟꯅ ꯃꯁꯤ ꯃꯁꯤꯗ ꯊꯝꯒꯗꯕ ꯄꯣꯠꯂꯝ ꯆꯩꯔꯝ ꯊꯝꯃꯒ ꯂꯩꯔꯝꯃꯤ꯫ ꯍꯧꯒꯠꯄꯒ ꯃꯀꯣꯛ ꯏꯉꯥꯎ ꯉꯥꯎꯏ꯫ ꯅꯥꯀꯜꯗ ꯌꯦꯡꯕꯗ ꯃꯦꯂꯩꯁꯨ ꯂꯩꯔꯝꯗꯦ꯫ ꯉꯔꯥꯡꯒꯤ ꯊꯧꯗꯣꯛꯁꯤꯡ ꯑꯗꯨ ꯅꯤꯡꯁꯤꯡꯉꯛꯏ꯫ ꯃꯁꯥ ꯃꯊꯟꯇ ꯑꯀꯤꯕ ꯄꯣꯛꯏ꯫ ꯃꯇꯧ ꯀꯔꯝꯅ ꯌꯨꯝ ꯑꯁꯤꯗ ꯂꯩꯔꯝꯂꯤꯕꯅꯣ ꯍꯥꯏꯗꯅ ꯈꯟꯕ꯫ ꯃꯇꯝ ꯑꯁꯤꯗ ꯃꯀꯣꯛ ꯂꯨꯖꯔꯨꯕꯒꯤ ꯃꯦꯂꯩ ꯃꯀꯣꯛꯇ ꯐꯤ ꯑꯉꯧꯕ ꯑꯃꯅ ꯇꯩꯊꯣꯛ ꯇꯩꯊꯣꯛꯅ ꯆꯪꯉꯛꯏ꯫ ꯃꯦꯂꯩ ꯎꯕꯗ ꯊꯦꯝꯕꯨꯡꯗꯤ ꯈꯪꯄ꯭ꯔꯦꯛ ꯈꯪ ꯐꯃꯨꯡ ꯑꯗꯨꯒꯤ ꯀꯥꯆꯤꯜꯗ ꯆꯪꯁꯤꯜꯂꯒ ꯃꯁꯥ ꯇꯥꯁꯤꯜꯂꯒ ꯂꯩꯈ꯭ꯔꯦ꯫ ꯊꯛ ꯊꯛꯁꯨ ꯅꯤꯛꯂꯤ꯫ ꯃꯦꯂꯩꯅ, "ꯍꯩꯃꯥ, ꯅꯤꯄꯥ, ꯀꯩꯗꯧꯔꯒꯦ ꯅꯪꯕꯣ? ꯇꯧꯔꯤꯁꯤ ꯌꯦꯡꯉꯨꯅꯦ꯫" ꯐꯃꯨꯡ ꯃꯆꯤ ꯑꯃꯗ ꯐꯝꯂꯒ ꯃꯁꯝ ꯑꯗꯨ ꯇꯩꯊꯣꯛꯂꯤ꯫ "ꯉꯔꯥꯡ ꯅꯪꯗꯤ ꯀꯥꯏ ꯆꯠꯂꯨꯕ ꯍꯥ?" "ꯃꯥꯃ ꯃꯪꯒꯤꯖꯥꯎꯅꯅꯦ, ꯅꯪꯁꯤ ꯊꯥꯡꯉꯒ ꯄꯨꯔꯛꯂꯤꯕꯅꯤ꯫ ꯃꯍꯥꯛꯅ ꯏꯅꯦ ꯇꯣꯝꯕꯤ ꯍꯣꯏꯗ ꯉꯥ ꯊꯤꯟꯕ ꯂꯥꯛꯄꯗ ꯉꯥꯒꯗꯣ ꯂꯣꯏꯅꯃꯛ ꯂꯪꯊꯣꯛꯂꯝꯂꯒ ꯅꯪꯕꯨ ꯌꯨꯝ ꯑꯁꯤ ꯇꯥꯟꯅ ꯊꯤꯜꯂꯛꯂꯝꯂꯤꯕꯅꯤꯅꯦ꯫" ꯈꯨꯝꯗꯦ꯫ ꯃꯨꯟꯅ ꯃꯦꯂꯩꯗ ꯌꯦꯡꯂꯒ ꯃꯁꯥ ꯅꯤꯛꯂꯒ ꯂꯩꯔꯤ ꯊꯦꯝꯕꯨꯡꯗꯣ꯫ "ꯅꯪꯕꯨ ꯂꯥꯏꯒ ꯑꯣꯛꯅꯔꯛꯂꯕ꯭ꯔꯣ? ꯁꯦ, ꯅꯤꯄꯥꯁꯤꯗ ꯑꯝꯇ ꯆꯪꯁꯤꯜꯂꯛꯎꯁꯤ꯫ ꯅꯁꯥꯒ ꯁꯥꯒꯠꯄ꯭ꯔꯥ ꯑꯝꯇ ꯌꯦꯡꯒꯦ꯫ ꯂꯥꯏ ꯑꯣꯛꯄꯒ ꯌꯥꯎꯕ꯭ꯔꯥꯗꯣ?" ꯃꯦꯂꯩꯅ ꯍꯥꯏ, ꯊꯦꯝꯕꯨꯡ ꯆꯪꯁꯤꯜꯂꯨ ꯌꯥꯗꯦ꯫ ꯃꯦꯂꯩ ꯊꯦꯝꯕꯨꯡꯒꯤ ꯃꯁꯥ ꯁꯒꯅꯨ ꯇꯥ ꯄꯥꯏꯔꯒ ꯈꯪꯆꯤꯡ ꯆꯤꯡꯂꯒ ꯃꯔꯥꯏꯕꯛ ꯑꯗꯨꯗ ꯌꯦꯡꯉꯤ꯫ "ꯑꯉꯥꯡ ꯃꯆꯥꯁꯤ ꯃꯉꯥꯏꯔꯦꯅꯦ꯫ ꯃꯆꯥ ꯐꯥꯎꯕ ꯌꯥꯎꯗ꯭ꯔꯤ, ꯃꯍꯥꯛꯅ ꯑꯩꯉꯣꯟꯗ ꯃꯃꯥꯗꯧꯅ ꯅꯤꯡꯉꯥꯏ ꯇꯧ ꯂꯩꯔꯦ ꯍꯥꯏꯕꯅꯤ꯫ ꯀꯔꯤꯁꯨ ꯇꯧꯗꯦ, ꯅꯤꯄꯥ ꯀꯥꯟꯅꯗꯕꯗꯅꯦ꯫ ꯑꯗꯨꯒꯤ ꯁꯔꯨꯛꯄꯨꯗꯤꯅꯦ, ꯁꯨꯃꯥꯡꯀꯁꯦ ꯑꯩꯅ ꯂꯣꯏꯅꯃꯛ ꯇꯩꯊꯣꯛꯂꯕꯅꯤ꯫ ꯅꯁꯥ ꯁꯥꯖꯦꯜ ꯑꯗꯨꯝ ꯇꯧꯔꯨ ꯂꯥꯎ꯫ ꯍꯛꯆꯥꯡꯗꯣ ꯂꯣꯏꯔꯅꯤ꯫ ꯁꯟꯁꯨ ꯉꯁꯥꯏꯗꯒꯤ ꯈꯣꯡꯕꯗ ꯂꯣꯏꯔꯦ꯫ ꯁꯖꯤꯛꯑꯣ ꯀꯩꯌꯣ ꯈꯔ ꯍꯥꯞꯄꯣ꯫ ꯑꯩꯁꯨ ꯏꯃꯨꯡꯒꯤ ꯃꯀꯨꯞ ꯃꯇꯥ ꯁꯦꯟꯅꯅꯕ ꯍꯣꯠꯅꯕꯗꯅꯦ, ꯏꯁꯥꯁꯦ ꯄꯣꯞ ꯇꯥꯒꯗꯧꯔꯦ꯫ ꯏꯔꯨ ꯂꯨꯖꯔꯦ, ꯆꯥꯛ ꯑꯃꯨꯛ ꯊꯣꯡꯂꯅꯤ ꯇꯧꯔꯤꯁꯦ꯫" ꯃꯥꯒꯤ ꯉꯥꯡꯐꯝ ꯊꯣꯛꯄ ꯉꯥꯡꯂꯒ ꯃꯦꯂꯩ ꯊꯣꯛꯈꯤ꯫ ꯃꯍꯧꯁꯥꯒꯤ ꯃꯍꯧꯁꯥꯒꯨꯝꯅ ꯑꯗꯨꯃꯛ ꯃꯦꯂꯩꯒꯤ ꯃꯑꯣꯡꯗꯨ ꯎꯕꯗ ꯊꯦꯝꯕꯨꯡ ꯉꯛꯆꯥꯅꯩ꯫ ꯉꯔꯥꯡ ꯊꯣꯛꯈꯤꯕꯁꯤꯡ ꯑꯗꯨ ꯈꯟꯕꯗ ꯃꯍꯥꯛꯀꯤ ꯀꯥ ꯑꯁꯤꯗꯒꯤ ꯍꯦꯟꯗꯣꯛꯀꯗꯕ ꯐꯥꯎꯕ ꯀꯤ꯫ ꯀꯥꯅꯨꯡꯁꯤꯗꯁꯨ ꯉꯔꯥꯡ ꯎꯈꯤꯕ ꯇꯥꯈꯤꯕꯗꯨꯅꯤ ꯃꯍꯥꯛꯅ ꯍꯦꯟꯅ ꯀꯤꯔꯤꯕꯁꯦ꯫ ꯑꯗꯨꯕꯨ ꯅꯣꯡ ꯐꯨꯡ ꯉꯥꯜꯂꯛꯂꯕꯅꯤꯅ ꯃꯥ ꯊꯣꯏꯅꯗꯤ ꯑꯀꯤꯕ ꯄꯣꯛꯂꯨꯗ꯭ꯔꯤ꯫ ꯌꯨꯝꯗꯨꯒꯤ ꯃꯄꯥꯜꯗ ꯍꯦꯛ ꯊꯣꯛꯂꯛꯄꯒ ꯅꯨꯡꯁꯥ ꯃꯉꯥꯜꯅ ꯃꯁꯥꯗ ꯌꯩꯕꯗ ꯑꯀꯤꯕ ꯄꯨꯡꯐ ꯐꯈ꯭ꯔꯦ꯫ ꯍꯣꯏꯗ, ꯑꯩꯒꯤ ꯋꯥꯈꯜꯅ ꯑꯣꯏꯔꯝꯕꯁꯨ ꯌꯥꯏꯗ ꯉꯔꯥꯡꯒꯤꯗꯣ꯫ ꯑꯗꯨ ꯋꯥꯈꯜꯗꯤ ꯃꯥꯟꯗꯦꯗ, ꯑꯁꯦꯡꯕ ꯉꯥꯛꯇꯅꯤꯗ ꯑꯩꯅ ꯎꯈ꯭ꯔꯤꯕꯗꯣ꯫ ꯑꯁ, ꯀꯥ ꯍꯦꯟꯅ ꯈꯟꯖꯤꯜꯂꯒ ꯀꯩꯗꯧꯅꯤ? ꯁꯟꯁꯤꯕꯨ ꯁꯖꯤꯛ ꯑꯃꯨꯛꯇ ꯍꯥꯞꯈꯤ꯫ "ꯅꯨꯄꯤ, ꯑꯩ ꯁꯟ ꯁꯖꯤꯛꯁꯦ ꯍꯥꯞꯀꯦꯀꯣ꯫" "ꯍꯣꯏ, ꯍꯣꯏ, ꯍꯥꯞꯄꯨ ꯅꯤꯄꯥ, ꯑꯩ ꯆꯥꯛ ꯃꯩ ꯊꯥꯒꯠꯅꯕ ꯇꯧꯔꯒꯦ꯫" ꯊꯦꯝꯕꯨꯡꯅ, "ꯑꯗꯨ ꯉꯁꯤꯗꯤ ꯅꯊꯟꯗꯒ ꯃꯨꯔꯨꯝ ꯃꯨꯔꯨꯝ ꯁꯣꯜꯂꯅꯨꯀꯣ꯫ ꯆꯥꯛꯈꯨꯝꯗꯒ ꯀꯣꯏꯆꯦꯟ ꯆꯦꯟ ꯁꯥꯟꯅꯕꯗꯣ, ꯑꯗꯨꯒ ꯏꯁꯩꯒ ꯉꯪꯗꯅ ꯇꯧꯕꯗꯣ ꯇꯧꯒꯅꯨꯀꯣ꯫ ꯑꯩ ꯉꯔꯥꯡ ꯀꯌꯥꯝ ꯀꯤ ꯈꯪꯕ꯭ꯔꯥ? ꯅꯪꯒꯤ ꯅꯁꯛꯀꯗꯣ ꯑꯀꯤꯕꯒꯤ ꯃꯁꯛꯅꯦ ꯑꯩꯉꯣꯟꯗ ꯎꯍꯟꯈ꯭ꯔꯤꯕꯗꯣ꯫" ꯃꯦꯂꯩ ꯆꯥꯛꯈꯨꯝ ꯑꯗꯨꯗ ꯅꯣꯛꯂꯤ꯫ "ꯃꯁꯤꯒꯤ ꯅꯤꯄꯥꯁꯤꯕꯨꯀꯣ" ꯍꯥꯏꯗꯅ꯫ ꯊꯦꯝꯕꯨꯡ ꯃꯆꯤꯜ ꯃꯌꯥꯒ ꯁꯦꯡꯗꯕꯤ ꯁꯪꯒꯣꯜ ꯆꯪꯂꯛꯂꯦ ꯍꯥꯏꯔꯒ ꯆꯔꯨ ꯍꯥꯞꯇꯨꯅ ꯁꯟꯗꯣ ꯄꯤꯖꯔꯤ꯫ ꯁꯟꯒꯤ ꯃꯈꯣꯡꯗꯨ ꯌꯦꯡꯂꯨꯕꯗ ꯑꯗꯨꯃꯛ ꯏꯁꯣꯛ ꯁꯣꯛꯅ ꯂꯩꯔꯝꯃꯤ꯫ ꯃꯁꯤꯗꯤ ꯍꯌꯤꯡꯒ ꯂꯣꯏꯅꯃꯛ ꯏꯟꯕ ꯇꯥꯔꯦ꯫ ꯀꯗꯥꯏꯗꯒꯤ ꯂꯝꯒꯤ ꯁꯥꯅꯣ ꯍꯥꯏꯕꯅꯤꯗ, ꯁꯟꯒꯤ ꯃꯈꯣꯡ ꯁꯥꯗꯣꯡ ꯑꯁꯤꯕꯨ ꯐꯛꯂꯤꯕꯁꯤꯕꯣ? ꯍꯣꯏꯗ, ꯑꯁꯤꯗ ꯁꯟꯒꯤ ꯎꯔꯅꯥ ꯂꯩꯔꯤꯕꯁꯦ, ꯑꯁꯤꯅ ꯍꯦꯛꯇ ꯃꯈꯣꯡꯗ ꯌꯦꯠꯁꯤꯜꯂꯒꯦ꯫ ꯃꯍꯥꯛꯅ ꯃꯄꯨ ꯃꯁꯛ ꯈꯪꯕ ꯑꯣꯏꯕꯅꯤꯅ ꯁꯟꯗꯨ ꯏꯇꯦ ꯏꯇꯦ ꯎꯔꯅꯥꯗꯨꯅ ꯌꯦꯠꯁꯤꯟꯈ꯭ꯔꯦ꯫ ꯑꯗꯨꯒ ꯐꯖꯅ ꯃꯍꯥꯛꯅ ꯁꯨꯇꯔꯤ ꯇꯧꯔꯒ ꯀꯤꯁꯜꯂꯝꯃꯤ꯫ ꯑꯁꯨꯝꯅ ꯃꯍꯧꯁꯥꯒꯤ ꯃꯍꯧꯁꯥꯒꯨꯝ ꯑꯌꯨꯛ ꯑꯁꯤꯃꯗꯤ ꯃꯇꯩ ꯃꯅꯥꯎꯗꯣ ꯆꯥꯛ ꯑꯗꯨ ꯍꯥꯎꯅ ꯆꯥꯊꯣꯛꯂꯒ ꯂꯩꯔꯔꯦ꯫ ꯃꯄꯥꯁꯨ ꯍꯜꯂꯛꯄ ꯀꯧꯕ ꯂꯩꯇꯦ, ꯑꯗꯨꯕꯨ ꯃꯍꯥꯛꯀꯤ ꯂꯣꯏꯅꯕꯤ ꯃꯦꯂꯩꯅ ꯃꯔꯥꯏꯅ ꯍꯟꯖꯔꯛꯁꯤꯅꯤ ꯍꯥꯏꯕꯗꯒꯤ ꯃꯍꯥꯛꯁꯨ ꯊꯣꯏꯅ ꯅꯨꯡꯁꯥ ꯊꯤꯔꯨꯗ꯭ꯔꯦ꯫ ꯃꯇꯩ ꯃꯅꯥꯎ ꯑꯗꯣ ꯏꯪꯈꯣꯜ ꯑꯁꯣꯝꯗ ꯌꯦꯡꯂꯨꯁꯤ ꯍꯥꯏꯗꯨꯅ ꯂꯥꯛꯂꯝꯃꯤ꯫ ꯂꯩꯔꯛꯇ ꯊꯣꯛꯂꯛꯄꯒ ꯃꯍꯥꯛꯀꯤ ꯂꯣꯏꯅꯕꯤ ꯑꯃꯗꯤ ꯃꯉꯣꯟꯗ ꯊꯦꯡꯅꯕ ꯃꯤꯄꯨꯝꯁꯤꯡꯅ ꯅꯤꯡꯀꯣꯛ ꯅꯤꯡꯀꯣꯛ ꯌꯦꯡꯅꯕꯗꯣ ꯎꯗꯕꯗꯤ ꯅꯠꯇꯦ ꯊꯤꯃꯨ꯫ ꯑꯗꯨꯕꯨ ꯃꯦꯂꯩꯁꯨ ꯁꯛꯇ ꯁꯨꯗ ꯋꯥꯠꯇꯕꯤ ꯑꯋꯥꯠꯄ ꯑꯃꯠꯇ ꯂꯩꯇꯅ ꯐꯖꯕꯁꯤꯗ ꯂꯩꯀꯥꯏꯒꯤ ꯃꯤꯁꯤꯡꯁꯤꯅ ꯑꯗꯨꯃꯛ ꯅꯨꯡꯁꯤꯗꯅ ꯌꯦꯡꯕꯤꯔꯤꯕꯣꯏꯗ ꯈꯜꯂꯤ꯫ ꯃꯈꯣꯏꯒꯤ ꯏꯪꯈꯣꯜ ꯑꯗꯨ ꯌꯧꯈꯤ꯫ ꯏꯪꯈꯣꯜꯁꯤ ꯌꯧꯔꯛꯄꯒ ꯊꯤꯃꯨ ꯈꯪꯍꯧꯗꯅ ꯃꯁꯥ ꯑꯁꯤ ꯈꯪꯆꯣꯛ ꯆꯣꯛꯊꯔꯛꯈꯤꯕꯅꯤ꯫ ꯀꯔꯤꯅꯣꯗ ꯑꯩꯕꯣ? ꯆꯥꯛꯁꯨ ꯑꯣꯟꯊꯣꯛꯅ ꯌꯥꯝꯅ ꯆꯥꯔꯛꯈꯤꯕꯅꯤ꯫ ꯏꯁꯥꯁꯤꯅ ꯈꯪꯆꯣꯛ ꯆꯣꯛꯊꯔꯤꯕꯁꯤꯅ ꯀꯔꯤꯒꯤ? ꯈꯪꯗ꯭ꯔꯦꯗ꯫ ꯃꯦꯂꯩ, ꯑꯩ ꯏꯁꯥꯁꯤ ꯌꯥꯝꯅ ꯋꯥꯔꯦ꯫ ꯑꯩ ꯁꯪꯇꯞ ꯃꯆꯥ ꯑꯁꯤꯗꯅꯦ ꯉꯥꯏꯍꯥꯛ ꯆꯪꯂꯒ ꯄꯣꯊꯥꯒꯦ꯫ ꯇꯧꯔꯛꯑꯗꯕꯅꯤ ꯅꯤꯄꯥ ꯅꯪꯅ ꯃꯔꯣꯜ ꯑꯃ꯫ ꯂꯝ ꯏꯇꯦꯟ ꯇꯦꯟꯕꯁꯤꯗ ꯂꯥꯛꯂꯕꯗꯨꯗ ꯑꯗꯨ ꯌꯥꯝ ꯋꯥꯔꯕꯗꯤ ꯀꯝꯗꯧꯅꯤ? ꯑꯩꯗꯤ ꯍꯨꯃꯥꯡ ꯃꯔꯤꯛ ꯑꯃ ꯐꯥꯎꯕ ꯇꯥꯗꯦꯅꯦ꯫ ꯑꯣ, ꯐꯔꯦ, ꯉꯥꯏꯍꯥꯛꯇꯪ ꯄꯣꯊꯥꯔꯣ꯫ ꯑꯩꯁꯨ ꯃꯄꯥꯜꯁꯤꯗꯅꯦ ꯀꯔꯤ ꯀꯔꯤ ꯃꯍꯩ ꯃꯔꯣꯡꯁꯤꯡꯁꯦ ꯍꯧꯔꯛꯂꯕ꯭ꯔꯥ ꯍꯥꯏꯕꯗꯣ ꯑꯩ ꯌꯦꯡꯒꯦ꯫ ꯊꯦꯃꯨꯡ ꯆꯪꯂꯦ ꯍꯥꯏꯔꯒ ꯀꯥꯡꯄꯣꯛ ꯑꯗꯨꯗ ꯇꯨꯝꯐꯝ ꯐꯖꯅ ꯋꯥꯅ ꯈꯝꯕ꯭ꯔꯥꯡꯅꯅ ꯆꯜꯂꯒ ꯊꯝꯂꯤꯕꯗꯨꯗ ꯍꯤꯞꯊꯈ꯭ꯔꯦ꯫ ꯍꯦꯛ ꯍꯤꯞꯊꯕꯒ ꯊꯦꯃꯨꯡ ꯇꯨꯝꯊꯈ꯭ꯔꯕ ꯑꯣꯏ꯫ ꯇꯨꯝꯊꯈꯤꯕꯒ ꯃꯍꯥꯛ ꯈꯣꯝꯂꯦꯟ ꯃꯪꯂꯥꯟ ꯆꯥ ꯑꯃꯈꯛ ꯃꯪꯂꯝꯃꯤ꯫ ꯍꯦꯛ ꯇꯨꯝꯊꯈꯤꯕꯒ ꯃꯪ ꯃꯪꯕ ꯀꯔꯝꯕ ꯑꯉꯛꯄ ꯈꯣꯝꯂꯦꯟ ꯃꯪꯂꯥꯟ ꯆꯥꯅꯣ? ꯅꯨꯡꯊꯤꯜꯒꯤ ꯃꯪ ꯑꯁꯤꯗ ꯃꯍꯥꯛꯅ ꯂꯩꯔꯤꯕꯁꯤ ꯀꯗꯥꯏꯗꯅꯣ? ꯀꯛꯉꯥꯎꯅꯔꯕ, ꯃꯐꯝ ꯈꯪꯗ꯭ꯔꯕ ꯀꯥꯆꯤꯜ ꯑꯃꯗꯅꯤ ꯂꯩꯔꯤꯕ꯫ ꯃꯇꯝ ꯑꯁꯤꯗ ꯃꯃꯥ ꯇꯃꯨꯕꯤꯅ ꯃꯍꯥꯛꯄꯨ ꯌꯥꯝꯅ ꯋꯥꯅ ꯁꯣꯟꯅ ꯀꯧꯕꯒꯤ ꯃꯈꯣꯜ ꯇꯥꯔꯛꯏ꯫ ꯊꯦꯝꯕꯨꯡ ꯀꯥꯆꯦꯜꯗꯨꯗꯒꯤ ꯊꯣꯛꯂꯛꯂꯤ꯫ "ꯀꯗꯥꯏꯗꯅꯣ ꯑꯩꯅ ꯂꯩꯔꯤꯕꯁꯤꯕꯨ? ꯄꯨꯡꯃꯝ ꯃꯝꯃꯤꯅ!" ꯁꯨꯝ ꯁꯨꯝ ꯊꯣꯛꯂꯛꯄꯗ ꯃꯍꯥꯛꯅ ꯉꯁꯥꯏꯈꯩ ꯂꯩꯔꯝꯂꯤꯕꯁꯤ ꯂꯥꯏꯅꯤꯡꯊꯧ ꯂꯩꯕ ꯃꯈꯣꯏꯒꯤ ꯀꯥꯒꯤ ꯀꯥꯆꯤꯜ ꯑꯗꯨꯗ ꯑꯣꯏꯔꯝꯃꯤ꯫ ꯃꯌꯥꯏ ꯀꯥ ꯌꯧꯔꯛꯄꯗ ꯎꯔꯤ, ꯃꯈꯣꯏꯒꯤ ꯌꯨꯝ ꯐꯛꯂꯥꯡꯁꯨ ꯀꯔꯤꯁꯨ ꯏꯈꯦꯡꯅ ꯄꯨꯡꯇꯩ ꯇꯩ ꯂꯩꯔꯝꯂꯤꯕ꯫ ꯏꯒꯤ ꯈꯣꯡꯒꯨꯜꯁꯨ ꯃꯁꯤꯡ ꯊꯤꯉꯝꯗꯅ ꯌꯨꯝꯒꯤ ꯂꯝꯌꯥꯏ ꯈꯨꯗꯤꯡꯃꯛ ꯇꯥꯔꯤ꯫ ꯃꯃꯥꯅ ꯀꯧꯔꯤꯕꯗꯨꯒꯤ ꯂꯩꯈꯨꯜ ꯊꯤꯔꯛꯄꯗ ꯃꯃꯥꯡ ꯊꯣꯡ ꯑꯗꯨ ꯍꯥꯡꯗꯣꯛꯂꯒ ꯊꯣꯛꯂꯛꯄꯗꯨ ꯃꯍꯥꯛꯀꯤ ꯃꯃꯥ ꯇꯃꯨꯕꯤ ꯌꯥꯝꯅ ꯋꯥꯅ ꯃꯈꯨꯠ ꯇꯤꯡꯊꯣꯛꯅ ꯌꯨꯔꯤ ꯃꯈꯥꯗ ꯂꯦꯞꯄꯒ ꯂꯩꯔꯝꯂꯤꯕꯗꯨ꯫ ꯃꯃꯤꯠꯇꯨꯁꯨ ꯇꯔꯥꯎ ꯇꯔꯥꯎꯅ ꯄꯥꯡꯉꯤ꯫ "ꯏꯃꯥ! ꯏꯃꯥ!" ꯆꯦꯟꯁꯤꯜꯂꯤ꯫ ꯃꯃꯥꯒꯤ ꯃꯁꯥ ꯁꯣꯛꯀꯦ ꯇꯧꯏ꯫ ꯑꯗꯨꯕꯨ ꯃꯃꯥ ꯇꯃꯨꯕꯤꯅ, "ꯏꯃꯥꯒꯤ ꯏꯕꯨꯡꯉꯣ, ꯏꯃꯥꯒꯤ ꯅꯥꯛ ꯆꯪꯁꯤꯜꯂꯛꯀꯅꯨ, ꯏꯃꯥꯒꯤ ꯅꯥꯛ ꯆꯪꯁꯤꯜꯂꯛꯀꯅꯨ꯫" "ꯀꯩꯗꯧꯔꯒꯦ ꯏꯃꯥ?" ꯆꯪꯁꯤꯟꯒꯦ ꯇꯧꯕꯒ ꯇꯃꯨꯕꯤ ꯇꯨꯡꯂꯣꯝꯗ ꯈꯣꯡꯐꯝ ꯍꯜꯂꯤ꯫ "ꯏꯃꯥꯒꯤ ꯏꯕꯨꯡꯉꯣ ꯊꯦꯝꯕꯨꯡ, ꯏꯆꯥꯗꯤ ꯃꯥꯡꯂꯤꯗꯀꯣ, ꯏꯆꯥꯗꯤ ꯃꯥꯡꯂꯤ꯫ ꯏꯃꯥꯗꯤ ꯌꯥꯝꯅ ꯋꯥꯔꯤꯗꯣ ꯏꯃꯥꯒꯤ ꯏꯕꯨꯡꯉꯣ꯫ ꯏꯃꯥꯕꯨ ꯀꯔꯝ ꯄꯥꯎꯗꯝꯂꯁꯤꯒꯦ? ꯏꯃꯥꯗꯤ ꯌꯥꯝꯅ ꯋꯥꯔꯦ꯫" "ꯏꯃꯥꯗ ꯀꯅꯥꯅ ꯀꯔꯤ ꯍꯥꯏꯅꯣ? ꯅꯆꯥ ꯊꯤꯛ ꯇꯧꯒꯦꯅꯦ꯫ ꯄꯥꯕꯗꯤ ꯏꯃꯥ?" "ꯏꯃꯥꯒꯤ ꯏꯕꯨꯡꯉꯣ, ꯅꯄꯥꯗꯤ ꯈꯨꯅꯤꯡ ꯂꯩꯅ ꯀꯥꯡ, ꯈꯨꯕꯥꯛ ꯂꯩꯈꯟ ꯊꯥꯅ ꯌꯦꯡꯕꯗ ꯅꯃꯥ ꯑꯩꯅ ꯎꯕ ꯐꯪꯗ꯭ꯔꯦ꯫ ꯏꯃꯥꯒꯤ ꯏꯕꯨꯡꯉꯣ, ꯅꯃꯥ ꯌꯥꯝꯅ ꯋꯥꯔꯦ꯫ ꯏꯁꯤꯡ ꯈꯤꯇ ꯊꯛꯀꯦꯕ ꯏꯃꯥꯒꯤ ꯏꯕꯨꯡꯉꯣ꯫" ꯊꯦꯝꯕꯨꯡ ꯍꯨꯠ ꯂꯥꯎꯅ ꯂꯩꯁꯤꯜꯂꯒ, "ꯂꯩꯔꯝꯃꯨꯀꯣ ꯏꯃꯥ, ꯑꯩ ꯏꯁꯤꯡ ꯄꯨꯊꯣꯔꯛꯀꯦ꯫" ꯆꯥꯛꯈꯨꯝꯗ ꯆꯦꯟꯁꯤꯟꯈꯤ꯫ ꯏꯁꯤꯡ ꯍꯥꯞꯄ ꯄꯥꯇ꯭ꯔꯁꯤꯡꯗꯨ ꯌꯦꯡꯉꯤ, ꯀꯣꯛꯐꯥꯏ ꯆꯨꯖꯥ ꯀꯥꯔꯒ ꯂꯩꯔꯝꯃꯤ꯫ ꯑꯗꯨꯕꯨ ꯃꯈꯣꯏꯅ ꯍꯦꯛ ꯍꯦꯛ ꯊꯛꯄ ꯄꯨꯟ ꯏꯁꯤꯡ ꯄꯤꯛ ꯊꯟꯅ ꯍꯥꯞꯂꯒ ꯊꯝꯕ ꯃꯗꯨꯗ ꯏꯁꯤꯡ ꯌꯥꯎꯔꯝꯃꯤ꯫ ꯏꯁꯪ ꯀꯥꯔꯕ ꯈꯨꯖꯥꯏꯗꯨꯗ ꯀꯜꯂꯦ ꯍꯥꯏꯔꯒ ꯄꯨꯊꯣꯔꯛꯏ꯫ ꯑꯗꯨꯒ ꯃꯃꯥꯗ ꯏꯁꯤꯡꯗꯣ ꯄꯤ꯫ "ꯏꯃꯥꯒꯤ ꯏꯕꯨꯡꯉꯣ, ꯏꯁꯤꯡꯗꯣ ꯗꯥꯔꯤꯁꯤꯗ ꯊꯝꯃꯣ, ꯏꯃꯥꯗ ꯄꯤꯔꯛꯀꯅꯨ꯫" ꯃꯃꯥꯅ ꯏꯁꯤꯡꯗꯣ ꯂꯧꯁꯤꯜꯂꯒ ꯀꯨꯔꯨ ꯀꯨꯔꯨ ꯍꯥꯏꯗꯅ ꯊꯛꯄꯒ ꯖꯣꯔꯣ ꯖꯣꯔꯣ ꯃꯕꯨꯛꯇꯨꯗꯒꯤ ꯏꯁꯤꯡ ꯑꯗꯨ ꯍꯣꯔꯒ ꯂꯣꯏꯅꯃꯛ ꯃꯈꯥꯗ ꯑꯣꯔꯣ ꯑꯣꯔꯣ ꯆꯦꯟꯊꯈ꯭ꯔꯦ꯫ ꯊꯦꯝꯕꯨꯡ "ꯏꯃꯥ" ꯍꯥꯏꯗꯅ ꯂꯥꯎꯔꯒ ꯃꯍꯥꯛ ꯉꯛꯅ ꯃꯃꯥꯗ ꯌꯦꯡꯂꯒ ꯂꯩꯔꯤ꯫ ꯃꯃꯥ ꯇꯃꯨꯕꯤꯒꯤ ꯃꯕꯨꯛꯇꯣ ꯏꯁꯦ ꯁꯦꯒꯥꯏꯔꯤ꯫ ꯃꯌꯥꯗꯒꯤꯁꯨ ꯏꯈꯦꯡ ꯊꯣꯛꯂꯛꯂꯤ ꯇꯃꯨ꯫ ꯏꯃꯥꯒꯤ ꯏꯕꯨꯡꯉꯣ, ꯑꯀꯣꯏꯕꯁꯤ ꯌꯦꯡꯉꯨ꯫ ꯅꯍꯥꯛ ꯄꯪꯒꯅꯨ, ꯅꯍꯥꯛ ꯋꯥꯈꯜ ꯂꯧꯁꯤꯡ ꯂꯩꯌꯨ, ꯏꯃꯥꯒꯤ ꯏꯕꯨꯡꯉꯣ, ꯏꯃꯥꯒꯤ ꯏꯕꯨꯡꯉꯣ" ꯍꯥꯏꯗꯅ ꯇꯃꯨꯕꯤꯗꯨ ꯂꯥꯎꯔꯒ ꯃꯃꯤꯠ ꯑꯅꯤꯃꯛꯇꯨ ꯐꯟ ꯆꯣꯡꯊꯣꯛꯂꯒ ꯊꯔꯥꯛ ꯊꯔꯥꯛ ꯌꯥꯜꯂꯒ ꯂꯩ꯫ ꯊꯦꯃꯨꯡꯁꯨ "ꯏꯃꯥ" ꯍꯥꯏꯗꯅ ꯂꯥꯎꯔꯒ ꯃꯍꯥꯛ ꯍꯨꯛ ꯂꯥꯎꯅ ꯍꯧꯒꯠꯂꯛꯏ꯫ ꯍꯦꯛ ꯍꯧꯒꯠꯂꯛꯄꯒ ꯃꯉꯣꯟꯗ ꯃꯦꯂꯩ ꯃꯨꯟꯅ ꯌꯦꯡꯂꯒ ꯂꯩꯔꯝꯃꯤ꯫ ꯃꯅꯥꯛꯇ ꯐꯝꯂꯤ ꯍꯥꯏꯔꯒ ꯃꯦꯂꯩ ꯑꯃꯨꯛ ꯃꯉꯣꯟꯗ ꯃꯨꯟꯅ ꯌꯦꯡꯂꯝꯕꯗꯨꯗ ꯃꯪꯅꯒ ꯅꯨꯡꯉꯥꯏꯇꯅ ꯃꯪꯕꯒ ꯈꯪꯄ꯭ꯔꯦꯛ ꯑꯃꯨꯛ ꯈꯪꯂꯦ ꯊꯦꯃꯨꯡ꯫ ꯃꯦꯂꯩꯅ, "ꯀꯩꯗꯧꯔꯒꯦ ꯅꯤꯄꯥ? ꯅꯪꯕꯨ ꯀꯔꯤꯅꯣ ꯏꯃꯥ ꯍꯥꯏꯗꯅ ꯀꯟꯅ ꯂꯥꯎꯔꯤꯕꯗꯨꯕꯣ?" "ꯃꯦꯂꯩ, ꯑꯩꯒꯤ ꯃꯪꯗ ꯏꯃꯥ ꯂꯥꯛꯂꯝꯃꯤ, ꯏꯃꯥ ꯎꯔꯝꯃꯤ꯫" "ꯑꯁ, ꯅꯨꯡꯊꯤꯜ ꯉꯥꯏꯍꯥꯛ ꯎꯏꯔꯒ ꯄꯣꯊꯥꯕꯁꯤꯗ ꯐꯥꯎꯕ ꯅꯃꯥꯗꯨ ꯎꯔꯕꯅꯤꯅꯦꯀꯣ꯫ ꯅꯃꯥꯗꯨ ꯀꯌꯥꯝ ꯌꯥꯝ ꯅꯨꯡꯁꯤꯔꯒꯦ ꯅꯪꯕꯣ?" "ꯃꯦꯂꯩ, ꯏꯃꯥꯗꯣ ꯌꯥꯝꯅ ꯑꯋꯥꯕ ꯁꯛꯐꯝꯗ ꯎꯔꯝꯃꯤ꯫ ꯑꯩ ꯏꯃꯥꯕꯨ ꯊꯤꯕ ꯆꯠꯀꯅꯤ꯫ ꯑꯩ ꯏꯃꯥꯕꯨ ꯁꯣꯏꯗꯅ ꯊꯤꯒꯅꯤ꯫ ꯏꯃꯥ ꯀꯔꯥꯏꯋꯥꯏꯗ ꯂꯩꯌꯦ ꯍꯥꯏꯕꯗꯣ ꯑꯩ ꯁꯣꯏꯗꯅ ꯍꯪꯒꯅꯤ, ꯃꯦꯂꯩ꯫" "ꯇꯧꯖ ꯁꯥꯔꯤꯁꯤ ꯌꯦꯡꯉꯨ", ꯃꯃꯥꯏ ꯍꯨꯠ ꯂꯩꯊꯣꯛꯈ꯭ꯔꯦ꯫ ꯑꯗꯨꯒ ꯃꯦꯂꯩꯅ ꯀꯗꯥꯏꯗꯅꯣ ꯈꯪꯗꯦ, ꯎꯍꯩ ꯐꯖꯔꯕ ꯊꯩꯕꯣꯡ ꯑꯃꯨꯟꯕ ꯑꯃ ꯄꯨꯊꯣꯔꯛꯂꯦ ꯍꯥꯏꯔꯒ ꯊꯩꯕꯣꯡꯗꯨꯕꯨ ꯈꯣꯛꯄ ꯍꯧꯔꯛꯏ꯫ ꯊꯩꯕꯣꯡꯗꯨ ꯁꯦꯒꯥꯏꯔꯛꯄꯒꯤ, ꯈꯣꯛꯂꯛꯄꯒꯤ ꯃꯅꯝꯗꯨꯅ ꯊꯦꯝꯕꯨꯡ ꯃꯃꯥꯒꯤ ꯋꯥꯈꯜꯒ ꯄꯨꯡꯀꯥꯎ ꯀꯥꯎꯈ꯭ꯔꯦ꯫ ꯊꯩꯕꯣꯡꯗꯨꯒꯤ ꯃꯅꯝꯗꯨꯅ ꯃꯍꯥꯛ ꯁꯨꯝꯍꯠꯈ꯭ꯔꯦꯗꯣ꯫ ꯊꯩꯕꯣꯡ ꯑꯗꯨ ꯄꯨꯊꯣꯔꯛꯂꯦ ꯍꯥꯏꯔꯒ ꯃꯦꯂꯩꯅ ꯊꯦꯝꯕꯨꯡꯗ ꯇꯪꯈꯥꯏꯗꯨꯃ ꯐꯥꯛꯇꯣꯛꯂꯒ ꯄꯤꯖꯔꯤ꯫ ꯊꯦꯝꯕꯨꯡꯁꯨ ꯄꯨꯝꯅꯃꯛ ꯀꯥꯎꯊꯣꯛꯂꯒ ꯊꯩꯕꯣꯡ ꯑꯗꯨꯕꯨ ꯑꯉꯥꯎꯕ ꯃꯊꯤꯕꯣꯡ ꯌꯥꯝꯅ ꯂꯥꯎꯕ ꯃꯤ ꯑꯃꯒꯨꯝꯅ ꯃꯈꯨꯠ ꯑꯗꯨꯅ ꯂꯥꯝ ꯂꯥꯝꯗꯨꯅ ꯆꯥꯔꯛꯏ꯫ ꯁꯨꯝꯅ ꯇꯧꯔꯛꯄ ꯃꯇꯝ ꯑꯁꯤꯗ ꯃꯦꯂꯩ ꯑꯃꯨꯛꯇ ꯇꯥꯗ꯭ꯔꯤꯕ ꯃꯃꯤ ꯑꯃ ꯇꯥꯅ ꯊꯦꯝꯕꯨꯡꯕꯨ ꯆꯥꯗꯣꯏꯈꯩ ꯃꯨꯟꯅ ꯌꯦꯡꯂꯤ꯫ ꯅꯥꯀꯜ ꯑꯃꯔꯣꯝꯗꯅ ꯅꯨꯡꯊꯤꯜꯒꯤ ꯃꯇꯝ ꯌꯧꯁꯤꯜꯂꯛꯄꯗ ꯃꯃꯤꯠ ꯀꯛꯂꯥ ꯃꯍꯥꯛꯄꯨ ꯄꯥꯡꯂꯛꯂꯤꯗꯣ ꯀꯅꯥꯕꯨ? ꯇꯣꯅꯧ ꯑꯗꯨ꯫ ꯃꯍꯥꯛꯅ ꯃꯃꯤꯠ ꯄꯥꯡꯂꯛꯄꯒ ꯂꯝꯌꯥꯏꯗ ꯃꯍꯥꯛ ꯍꯤꯞꯄꯒ ꯂꯩꯔꯝꯃꯤ꯫ ꯑꯗꯨꯒ ꯃꯥꯡꯒꯣꯜ ꯑꯗꯨꯗꯅ ꯑꯍꯜꯒꯤ ꯃꯇꯝ ꯑꯣꯏꯔꯕꯤ ꯂꯩꯄꯥꯛꯂꯩꯒ ꯅꯤꯄꯥ ꯅꯍꯥ ꯈꯔꯒ ꯋꯥꯔꯤ ꯁꯥꯟꯅꯔꯝꯃꯤ꯫ ꯇꯣꯅꯧꯅ, "ꯀꯗꯥꯏꯗꯅꯣ? ꯑꯩꯅ ꯂꯩꯔꯤꯕ ꯀꯗꯥꯏꯗꯅꯣ?" ꯈꯣꯟꯖꯦꯜ ꯑꯗꯨ ꯇꯥꯔꯛꯄꯒ ꯅꯤꯄꯥ ꯅꯍꯥ ꯈꯔꯗꯨ ꯌꯥꯝꯅ ꯄꯥꯈꯠꯅ ꯊꯣꯡꯒꯥꯜ ꯑꯗꯨꯗ ꯒꯝ ꯒꯝ ꯊꯣꯛꯈ꯭ꯔꯦ꯫ ꯂꯩꯄꯥꯛꯂꯩꯁꯨ ꯅꯤꯡꯉꯝꯗꯅ ꯊꯣꯛꯈ꯭ꯔꯤꯕ ꯅꯤꯄꯥꯁꯤꯡ ꯑꯗꯨꯗ ꯌꯦꯡꯅ ꯏꯃꯨꯡꯗ ꯆꯪꯉꯛꯏ꯫ "ꯏꯕꯨꯡꯉꯣ ꯇꯣꯟꯅꯧ, ꯋꯥꯈꯜ ꯂꯥꯛꯂꯕ꯭ꯔꯥ ꯅꯪꯕꯣ?" "ꯏꯆꯦ, ꯑꯩꯅ ꯂꯩꯔꯤꯕꯁꯤꯕꯨ?" "ꯍꯣ, ꯑꯩꯒꯤ ꯌꯨꯝꯗꯅꯤ, ꯑꯩꯒꯤ ꯌꯨꯝꯗꯅꯤ, ꯀꯔꯤꯁꯨ ꯄꯥꯈꯠꯀꯅꯨ꯫" "ꯏꯆꯦ, ꯑꯩ ꯀꯩꯗꯧꯈ꯭ꯔꯕꯒꯦ? ꯑꯩꯅ ꯃꯇꯧ ꯀꯔꯝꯅ ꯁꯤꯗ ꯂꯩꯔꯝꯂꯤꯕꯅꯣ, ꯏꯆꯦ?" "ꯏꯕꯨꯡꯉꯣ ꯇꯣꯟꯅꯧ, ꯏꯅꯥꯎꯗꯤ ꯋꯥꯈꯜ ꯃꯥꯡꯗꯅ ꯉꯔꯥꯡ ꯂꯥꯛꯅꯈ꯭ꯔꯦꯗꯅ꯫" "ꯏꯆꯦ, ꯑꯩ ꯀꯩꯗꯧꯈ꯭ꯔꯕꯒꯦ? ꯑꯩ ꯀꯩꯗꯧꯈ꯭ꯔꯕꯒꯦ?" ꯉꯔꯥꯡ ꯊꯣꯛꯈꯤꯕꯁꯤꯡ ꯑꯗꯨ ꯂꯣꯏꯅꯃꯛ ꯇꯝꯃꯤ꯫ ꯑꯁꯨꯛꯀꯤ ꯃꯇꯤꯛ ꯌꯥꯝꯅ ꯋꯥꯅ ꯇꯣꯟꯅꯧꯁꯤꯕꯨ ꯂꯥꯛꯅꯈꯤ꯫ ꯃꯈꯣꯏ ꯈꯨꯜ ꯑꯁꯤꯗ ꯂꯩꯕ ꯑꯃꯥꯏꯕ ꯈꯔ ꯈꯔ ꯆꯠꯆꯕ ꯅꯤꯄꯥ ꯅꯍꯥ ꯑꯍꯨꯝ ꯂꯥꯛꯂꯦ ꯍꯥꯏꯔꯒ ꯀꯌꯥꯗ ꯋꯥꯅ ꯇꯣꯟꯅꯧꯒꯤ ꯃꯁꯥꯗ ꯌꯨꯔꯒ ꯂꯩꯔꯝꯕ ꯁꯥ ꯃꯇꯤꯡꯒꯪꯗꯨ ꯂꯧꯊꯣꯛꯈꯤ꯫ ꯃꯗꯨ ꯂꯧꯊꯣꯛꯈꯤꯕꯒ ꯇꯣꯟꯅꯧ ꯍꯧꯖꯤꯛꯇꯗ ꯋꯥꯈꯜ ꯂꯥꯛꯈꯤꯕꯅꯤ꯫ ꯑꯗꯨꯕꯨ ꯃꯍꯥꯛꯅ ꯋꯥꯈꯜ ꯂꯥꯛꯂꯦ ꯈꯣꯟꯖꯦꯜ ꯇꯥꯔꯛꯄꯗ ꯑꯀꯤꯕ ꯑꯃꯒ ꯂꯣꯏꯅꯅ ꯃꯥꯏꯕ ꯈꯔ ꯈꯔ ꯆꯠꯆꯕ ꯌꯥꯝꯅ ꯀꯟꯅ ꯍꯩꯕꯗꯤ ꯅꯠꯇ꯭ꯔꯤꯕ ꯅꯤꯄꯥ ꯅꯍꯥ ꯑꯍꯨꯝ ꯑꯗꯨ ꯊꯨꯅ ꯆꯠꯈꯤꯕꯅꯤ꯫ ꯃꯗꯨ ꯇꯥꯕꯗ ꯇꯣꯟꯅꯧ ꯃꯍꯥꯛ ꯂꯩꯕ ꯌꯥꯗ꯭ꯔꯦ, ꯐꯨꯛ ꯍꯧꯒꯠꯂꯤ꯫ ꯈꯨꯗꯛꯇ ꯈ꯭ꯋꯥꯡꯆꯦꯠ ꯁꯦꯠꯆꯟꯈꯤ꯫ ꯑꯗꯨꯒ, "ꯏꯇꯩꯃ, ꯑꯩ ꯌꯨꯝ ꯑꯁꯤꯗ ꯀꯨꯏꯊꯅ ꯂꯩꯕ ꯌꯥꯗ꯭ꯔꯦ꯫ ꯃꯐꯝ ꯑꯁꯤꯗ ꯑꯩꯒꯤ ꯌꯨꯝꯗ ꯂꯩꯍꯧꯔꯤꯕ ꯏꯆꯥ ꯅꯤꯄꯥ ꯑꯄꯪꯕꯗꯣ ꯀꯜꯂꯨꯗꯕ ꯌꯥꯗꯦ꯫ ꯑꯩ ꯌꯨꯝ ꯇꯝꯅ ꯆꯠꯂꯒꯦ, ꯏꯇꯩꯃ꯫" ꯂꯩꯄꯥꯛꯂꯩꯅ, "ꯏꯕꯨꯡꯉꯣ ꯇꯣꯟꯅꯧ, ꯑꯃꯨꯛꯇ ꯉꯥꯏꯈꯣ, ꯑꯃꯨꯛꯇ ꯉꯥꯏꯈꯣ꯫ ꯅꯪꯅ ꯁꯥꯟꯇ ꯂꯦꯝꯕꯤꯕꯨ ꯂꯥꯛꯅꯕ ꯃꯥꯌꯣꯛꯅꯕ ꯉꯝꯂꯔꯣꯏ꯫ ꯅꯪꯒꯤ ꯅꯆꯥꯅꯤꯄꯥꯁꯨ ꯀꯟꯕ ꯉꯝꯒꯅꯤ ꯊꯥꯖꯗꯦ꯫ ꯃꯍꯥꯛꯅ ꯂꯩꯗꯅ ꯑꯗꯨꯃꯛ ꯂꯩꯈ꯭ꯔꯒꯅꯤ꯫ ꯃꯃꯩꯊꯪꯗ ꯁꯣꯏꯗꯅ ꯆꯥꯈꯤꯒꯗꯧꯔꯤꯕꯅꯤ꯫ ꯑꯗꯨꯒ ꯅꯈꯣꯏꯒꯤ ꯈꯨꯜꯒꯤ ꯈꯨꯟꯃꯤꯁꯤꯡꯁꯨ ꯃꯍꯥꯛꯅ ꯂꯣꯏꯅꯃꯛ ꯁꯨꯝꯈ꯭ꯔꯒꯅꯤ꯫ ꯅꯪꯅ ꯆꯪꯂꯨꯕ ꯆꯠꯂꯨꯕ ꯊꯣꯛꯂꯕꯗꯤ ꯅꯪꯕꯨꯁꯨ ꯊꯣꯛꯂꯛꯄ ꯉꯝꯗꯅ ꯑꯗꯨꯃꯛ ꯃꯍꯥꯛꯀꯤ ꯃꯈꯨꯕꯥꯛꯇ ꯇꯥꯈ꯭ꯔꯒꯅꯤ, ꯏꯕꯨꯡꯉꯣ ꯇꯣꯟꯅꯧ꯫ ꯄꯨꯝꯅꯃꯛ ꯑꯁꯤ ꯅꯇꯩꯃ ꯑꯩꯅ ꯈꯪꯕ ꯀꯌꯥ ꯂꯩꯕꯗꯒꯤ ꯍꯥꯏꯕꯅꯤ꯫ ꯅꯪꯕꯨ ꯆꯠꯈ꯭ꯔꯒꯅꯨ, ꯏꯕꯨꯡꯉꯣ ꯇꯣꯟꯅꯧ꯫ ꯈꯨꯜ ꯑꯁꯤꯗ ꯂꯩꯔꯣ꯫ ꯅꯆꯥꯒꯤ ꯈꯜꯂꯨꯔꯒꯅꯨ꯫ ꯅꯆꯥ ꯃꯍꯥꯛ ꯅꯍꯥꯛꯅ ꯀꯟꯕ ꯉꯝꯂꯔꯣꯏ, ꯏꯕꯨꯡꯉꯣ ꯇꯣꯟꯅꯧ꯫ ꯁꯥꯟꯊꯂꯦꯟꯕꯤꯁꯦ ꯀꯌꯥꯒꯤ ꯃꯇꯤꯛ ꯃꯌꯥꯏ ꯆꯥꯎꯕꯒꯦ ꯍꯥꯏꯕꯗꯣ ꯅꯪꯅ ꯈꯪꯗ꯭ꯔꯤ, ꯏꯕꯨꯡꯉꯣ ꯇꯣꯟꯅꯧ꯫" "ꯏꯇꯩꯃ, ꯑꯩꯒꯤ ꯊꯋꯥꯏ ꯊꯥꯔꯕꯁꯨ ꯏꯆꯥꯗꯨꯒꯤ ꯊꯋꯥꯏꯗꯤ ꯑꯩ ꯀꯟꯗꯕ ꯌꯥꯗꯦ꯫" "ꯏꯕꯨꯡꯉꯣ ꯇꯣꯟꯅꯧ, ꯅꯪꯕꯨ ꯆꯠꯈꯤꯅꯨꯅꯦ, ꯏꯕꯨꯡꯉꯣ꯫" ꯁꯥꯟꯇꯤꯂꯦꯟꯕꯤꯅ ꯁꯨꯡꯈꯤꯕ ꯅꯆꯥꯅꯤꯄꯥꯅ ꯑꯍꯥꯟꯕ ꯅꯠꯇꯦ꯫ ꯃꯃꯥꯡꯒꯤ ꯃꯇꯝꯗ ꯅꯤꯄꯥ ꯀꯌꯥ ꯁꯨꯝꯗꯅ ꯂꯩꯕ ꯌꯥꯕ ꯂꯩꯔꯒ ꯃꯍꯥꯛꯅ ꯃꯃꯩ ꯊꯪꯗ ꯍꯥꯠꯈꯤꯕ, ꯊꯋꯥꯏ ꯂꯧꯈꯤꯕ ꯉꯥꯛꯇꯅꯤ꯫ ꯅꯍꯥꯛ ꯆꯠꯈ꯭ꯔꯒꯅꯨ ꯏꯕꯨꯡꯉꯣ ꯇꯣꯅꯧ꯫ ꯅꯉꯣꯟꯗ ꯍꯥꯏꯗꯣꯛꯄ ꯌꯥꯗꯕ, ꯂꯤꯊꯣꯛ ꯐꯗ꯭ꯔꯕ ꯋꯥꯔꯤ ꯀꯌꯥ ꯑꯩꯅ ꯈꯪꯕꯗꯒꯤ ꯅꯉꯣꯟꯗ ꯍꯥꯏꯕꯅꯤ꯫ ꯅꯪꯕꯨ ꯆꯠꯈ꯭ꯔꯒꯅꯨꯅꯦ ꯏꯕꯨꯡꯉꯣ ꯇꯣꯅꯧ꯫" ꯑꯗꯨꯕꯨ ꯇꯣꯅꯧ ꯐꯅ ꯀꯟꯅ ꯂꯩꯄꯥꯛ ꯂꯩꯅ ꯈꯥꯝꯂꯕꯁꯨ ꯌꯥꯗꯦ꯫ ꯄꯣꯌꯣꯝ ꯊꯥꯌꯣꯝ ꯇꯧꯔꯒ ꯊꯣꯛꯂꯛꯏ꯫ ꯑꯗꯨꯕꯨ ꯂꯩꯄꯥꯛ ꯂꯩꯅ ꯈꯥꯝꯕ ꯌꯥꯔꯣꯏ ꯈꯪꯕꯗꯒꯤ ꯇꯣꯅꯧꯕꯨ ꯊꯣꯡꯒꯥꯜ ꯑꯗꯨꯝ ꯊꯣꯛꯈ꯭ꯔꯤꯕꯗꯨꯕꯨ ꯌꯦꯡꯅ, "ꯏꯕꯨꯡꯉꯣ ꯇꯣꯅꯧ, ꯉꯥꯏꯈꯣ꯫ ꯆꯠꯀꯦ ꯍꯥꯏꯔꯕꯗꯤ ꯅꯍꯥꯛ ꯑꯩꯒꯤ ꯁꯒꯣꯜ ꯁꯪꯗ ꯄꯨꯜꯂꯤꯕ ꯁꯒꯣꯜ ꯑꯃ ꯄꯨꯈꯣ꯫ ꯁꯒꯣꯜ ꯊꯛꯇ ꯇꯣꯡꯂꯦ ꯍꯥꯏꯔꯒ ꯈꯣꯡꯂꯦꯡꯉꯨ ꯏꯕꯨꯡꯉꯣ, ꯃꯗꯨꯅ ꯈꯔ ꯁꯥꯐꯒꯅꯤ꯫" ꯃꯃꯥꯏ ꯂꯩꯁꯤꯜꯂꯔꯒ ꯇꯣꯅꯧ ꯍꯟꯖꯤꯜꯂꯛꯂꯦ ꯍꯥꯏꯔꯒ ꯃꯍꯥꯛꯅ ꯉꯔꯥꯡ ꯂꯥꯛꯄꯗ ꯐꯥꯎ ꯎꯗꯕ ꯁꯒꯣꯜ ꯁꯪꯗꯨꯗꯒꯤ ꯃꯍꯥꯛꯅ ꯄꯥꯝꯖꯕ ꯁꯒꯣꯜ ꯑꯃ ꯈꯜꯂꯦ ꯍꯥꯏꯔꯒ ꯇꯣꯅꯧ ꯃꯈꯣꯏꯒꯤ ꯈꯨꯜꯒꯤ ꯃꯥꯏꯀꯩ ꯇꯝꯅ ꯆꯠꯈ꯭ꯔꯦ꯫ ꯑꯗꯨꯕꯨ ꯂꯩꯄꯥꯛꯂꯩ ꯅꯤꯡꯉꯝꯗꯕ ꯑꯃꯒ ꯂꯣꯏꯅꯅ ꯇꯣꯅꯧꯅ ꯆꯠꯈ꯭ꯔꯤꯕꯗꯨꯕꯨ ꯌꯦꯡꯉꯒ ꯂꯩꯍꯧꯔꯤ꯫ ꯃꯄꯨꯔꯣꯏꯕ ꯑꯃꯗꯤ ꯃꯆꯥꯁꯨ ꯇꯣꯅꯧꯍꯣꯏꯒꯤ ꯈꯨꯜꯗꯨꯗ ꯁꯨꯡꯁꯣꯏ ꯁꯣꯏꯗꯅ ꯁꯥꯟꯊꯂꯦꯝꯕꯤꯅ ꯍꯥꯠꯂꯝꯂꯒꯅꯤ ꯍꯥꯏꯕꯗꯨ ꯃꯍꯥꯛꯅ ꯈꯪꯏ꯫ ꯇꯣꯅꯧ ꯅꯤꯡꯁꯥ ꯁꯣꯔ ꯃꯄꯤ ꯍꯣꯟꯅ ꯁꯒꯣꯜ ꯑꯗꯨ ꯊꯧꯅ ꯊꯧꯅ ꯆꯠꯈ꯭ꯔꯤꯕꯗꯨ ꯈꯨꯜ ꯑꯗꯨꯗ ꯂꯩꯔꯤꯕ ꯃꯤꯁꯤꯡ ꯑꯗꯨꯅ ꯀꯤꯔꯨꯛ ꯀꯤꯔꯨꯛ ꯌꯦꯡꯉꯒ ꯂꯩꯍꯧꯏ꯫ ꯅꯥꯀꯜ ꯑꯃꯔꯣꯝꯗꯅ ꯀꯝꯗꯧꯔꯤ ꯁꯥꯟꯊꯂꯦꯝꯕꯤ? ꯅꯨꯡꯊꯤꯜꯒꯤ ꯃꯇꯝ ꯑꯁꯤꯗ ꯃꯄꯨꯔꯣꯏꯕꯅ ꯃꯥꯡ ꯊꯥꯔꯦ ꯍꯥꯏꯔꯒ ꯃꯍꯥꯛꯅ ꯇꯨꯡ ꯊꯪꯂꯒ ꯏꯪꯈꯣꯜ ꯑꯗꯨꯗꯒꯤ ꯊꯣꯛꯂꯛꯂꯤ꯫ ꯊꯦꯝꯕꯨꯡꯁꯤ ꯇꯨꯡꯁꯨ ꯃꯥꯡꯁꯨ ꯏꯊꯠ ꯊꯠꯄꯒꯨꯝ ꯇꯧꯏ꯫ ꯀꯔꯤ ꯇꯧꯒꯗꯕꯅꯣꯗꯨ ꯃꯍꯥꯛ ꯈꯪꯗꯦ꯫ ꯁꯥꯟꯊꯂꯦꯝꯕꯤꯒꯤ ꯃꯐꯝꯗ ꯀꯔꯤ ꯍꯥꯏꯒꯗꯕꯅꯣ, ꯀꯔꯝꯅ ꯅꯥꯟꯊꯣꯛꯇꯨꯅ ꯆꯠꯀꯗꯕꯅꯣ ꯍꯥꯏꯁꯨ ꯉꯥꯏꯍꯥꯛ ꯉꯝꯂꯝꯗꯦ꯫ ꯄꯪꯅꯁꯨ ꯄꯪꯕꯅꯤ, ꯑꯗꯨꯒꯤꯁꯨ ꯃꯊꯛꯇ ꯃꯔꯤꯜꯁꯨ ꯌꯥꯝꯅ ꯇꯟꯕ ꯃꯤꯁꯛ ꯑꯃ ꯑꯣꯏꯕꯅꯤ꯫ ꯃꯈꯣꯏ ꯏꯪꯈꯣꯜ ꯑꯗꯨꯗꯒꯤ ꯍꯦꯛ ꯊꯣꯛꯂꯛꯄꯒ ꯂꯝꯕꯤꯗ ꯃꯪꯒꯤꯖꯥꯎꯗꯨ ꯊꯦꯡꯅꯩ꯫ ꯊꯦꯝꯕꯨꯡꯒꯤ ꯅꯨꯄꯤ ꯃꯦꯂꯩꯗ ꯃꯨꯅ ꯀꯤꯔꯨꯞ ꯌꯦꯡꯂꯤ꯫ ꯊꯦꯝꯕꯨꯡꯅ, "ꯃꯥꯃ, ꯀꯔꯥꯏ ꯆꯠꯄꯤꯔꯨꯕꯅꯣ ꯃꯥꯃ?" ꯃꯪꯒꯤꯖꯥꯎ ꯂꯠꯂꯤ ꯂꯠꯂꯤ ꯃꯦꯂꯩꯗ ꯑꯃꯨꯛ ꯌꯦꯡ, ꯊꯦꯝꯕꯨꯡꯗ ꯑꯃꯨꯛ ꯌꯦꯡ ꯇꯧꯔꯒ, "ꯏꯕꯨꯡꯉꯣ, ꯑꯩ ꯑꯁꯣꯝꯗ ꯆꯠꯂꯨꯒꯦ ꯇꯧꯕꯅꯤꯅꯦ꯫ ꯅꯈꯣꯏꯕꯨ ꯁꯤꯗ ꯂꯥꯛꯂꯝꯂꯤꯕ꯭ꯔꯥ?" "ꯑꯧ ꯃꯥꯃ," ꯍꯥꯏꯕꯒ ꯅꯪꯗꯦ, ꯄ꯭ꯔꯞ ꯄ꯭ꯔꯞ ꯆꯠꯈ꯭ꯔꯦ ꯃꯪꯒꯤꯖꯥꯎꯗꯨ꯫ ꯊꯦꯝꯕꯨꯡꯅ, "ꯃꯥꯃ!" ꯃꯥꯃ ꯑꯩꯕꯨ ꯉꯔꯥꯡ ꯌꯨꯝꯗ ꯊꯤꯟꯕꯤꯔꯝꯕꯒꯤꯗꯃꯛ ꯃꯥꯃꯕꯨ ꯊꯥꯒꯠꯆꯔꯤ꯫" ꯃꯪꯒꯤꯖꯥꯎ ꯑꯗꯨ ꯑꯉꯛꯄ ꯃꯥꯏꯊꯣꯡ ꯑꯃ ꯇꯧꯅ ꯃꯈꯣꯏꯗ ꯌꯦꯡꯂꯝꯂꯒ ꯀꯩꯁꯨ ꯈꯨꯝꯃꯝꯗꯅ ꯆꯠꯈ꯭ꯔꯦ꯫ "ꯀꯔꯤꯅꯣ ꯃꯥ ꯉꯥꯡꯉꯤꯁꯤꯕꯨ?" ꯍꯥꯏꯗꯅ ꯃꯆꯤꯜꯗ ꯁꯣꯟꯈꯤ꯫ ꯊꯦꯃꯨꯡ ꯍꯥꯏꯔꯞꯇꯤ ꯇꯥꯍꯧꯏ꯫ "ꯀꯔꯤꯅꯣꯅꯦ? ꯅꯤꯄꯥ, ꯌꯨꯝ ꯆꯪꯉꯁꯤ ꯂꯥꯛꯑꯣ, ꯌꯨꯝ ꯌꯧꯒꯗꯧꯔꯦ꯫" ꯃꯈꯣꯏ ꯑꯅꯤ ꯇꯨꯡꯗ ꯃꯥꯡꯗ ꯆꯠꯈꯤ꯫ ꯊꯦꯃꯨꯡꯁꯦ ꯌꯨꯝ ꯑꯁꯤꯗ ꯆꯪꯒꯗꯕ ꯃꯍꯥꯛ ꯇꯁꯦꯡꯅ ꯑꯀꯤꯕ ꯑꯃ ꯄꯣꯛꯂꯔꯕꯅꯤ꯫ ꯌꯨꯝ ꯌꯧꯕꯒ ꯃꯦꯂꯩ ꯍꯥꯟꯅ ꯒꯝ ꯒꯝ ꯏꯃꯨꯡꯗ ꯆꯪꯈ꯭ꯔꯦ꯫ ꯊꯦꯃꯨꯡ ꯃꯄꯥꯜꯗ ꯂꯩꯍꯧꯏ꯫ ꯏꯃꯨꯡꯗꯒꯤ, "ꯅꯤꯄꯥ, ꯌꯥꯝꯅ ꯊꯨꯅ ꯆꯪꯉꯛꯑꯣ!" ꯊꯦꯃꯨꯡ ꯄ꯭ꯔꯞ ꯄ꯭ꯔꯞ ꯆꯪꯈ꯭ꯔꯦ꯫ ꯍꯦꯛ ꯆꯪꯈꯤꯕꯒ ꯃꯃꯥꯡ ꯊꯣꯡꯗꯨ ꯒꯝ ꯂꯣꯟꯁꯤꯟꯈꯤ꯫ ꯃꯦꯂꯩꯅ ꯃꯈꯨꯠ ꯈꯨꯗꯥꯡꯗꯨ ꯊꯦꯃꯨꯡꯒꯤ ꯇꯥ ꯄꯥꯏꯔꯒ ꯃꯈꯣꯏ ꯀꯥ ꯁꯣꯝꯗ ꯆꯤꯡꯁꯤꯟꯈ꯭ꯔꯦ꯫ ꯉꯥꯏꯍꯥꯛꯀꯤ ꯃꯇꯨꯡꯗ ꯊꯦꯃꯨꯡ ꯑꯃꯗꯤ ꯃꯦꯂꯩ ꯀꯔꯤꯒꯨꯝꯕ ꯃꯣꯟ ꯃꯤꯅꯣꯛ ꯇꯝꯅ ꯅꯣꯛꯄꯒꯤ ꯃꯈꯣꯜ ꯇꯥꯈꯤ꯫ ꯃꯇꯩ ꯃꯅꯥꯎ ꯑꯃ ꯑꯣꯏꯕꯒꯤ ꯑꯃꯅ ꯑꯃ ꯑꯣꯏꯅꯖꯗꯨꯅ ꯅꯣꯛꯈꯤꯕꯒꯤ ꯃꯈꯣꯜ꯫ ꯃꯇꯝꯗꯤ ꯈꯪꯍꯧꯗꯦ, ꯌꯥꯆꯪꯂꯛꯄꯒꯤ ꯃꯇꯝ ꯑꯣꯏ꯫ ꯊꯦꯃꯨꯡ ꯑꯗꯣ ꯃꯍꯥꯛꯇꯤ ꯇꯨꯝꯊꯔꯨꯔꯕ ꯑꯣꯏꯔꯦ꯫ ꯃꯀꯣꯛꯀ ꯏꯐꯥ ꯐꯥꯃꯈꯩ ꯍꯧꯒꯠꯂꯛꯂꯦ ꯍꯥꯏꯔꯒ ꯃꯦꯂꯩꯕꯨ ꯊꯤꯔꯦ꯫ "ꯃꯦꯂꯩ! ꯃꯦꯂꯩ!" ꯂꯥꯏꯀꯥ ꯆꯪꯉꯤ, ꯁꯨꯃꯥꯡ ꯑꯁꯣꯝꯗ ꯌꯦꯡꯉꯤ꯫ ꯆꯥꯛꯈꯨꯝ ꯑꯁꯣꯝꯗ ꯆꯪꯉꯤ, ꯂꯩꯇꯦ꯫ ꯃꯅꯤꯡ ꯊꯣꯡ ꯑꯗꯣꯝ ꯊꯣꯛꯂꯛꯀꯥꯟꯗ ꯃꯦꯂꯩ ꯋꯥꯔꯛ ꯑꯁꯣꯝꯗ ꯂꯩꯔꯤꯕꯗꯨ ꯎꯔꯦ꯫ "ꯃꯦꯂꯩ!" ꯃꯦꯂꯩ ꯃꯃꯥꯏ ꯐꯠ ꯂꯩꯊꯣꯔꯛꯏ꯫ "ꯅꯤꯄꯥ, ꯅꯪ ꯍꯧꯒꯠꯂꯕ꯭ꯔꯣ? ꯌꯥꯆꯪꯕꯗꯨꯗ ꯅꯪꯗꯤ ꯋꯥꯔꯛꯇ ꯀꯩꯗꯧꯔꯤꯕꯅꯣ? ꯌꯥꯝꯅ ꯊꯨꯅ ꯂꯥꯎꯀꯣ꯫ ꯉꯔꯥꯡꯁꯨ ꯑꯩ ꯑꯀꯤꯕ ꯀꯌꯥꯅꯤ ꯊꯦꯡꯅꯔꯤꯕ꯫ ꯉꯁꯤꯗꯤꯅꯦ, ꯑꯩꯕꯨ ꯑꯃꯨꯛ ꯀꯤꯍꯜꯂꯒꯅꯨꯀꯣ꯫" ꯃꯦꯂꯩ ꯅꯣꯛꯃꯤ ꯅꯣꯛꯃꯤ ꯇꯧꯅ ꯆꯪꯉꯛꯏ꯫ "ꯅꯠꯇꯦ, ꯅꯪꯕꯨ ꯋꯥꯔꯛꯇꯨꯗ ꯀꯩꯗꯧꯔꯤꯕꯅꯣ ꯍꯥꯏꯕꯅꯤꯗ꯫" ꯃꯦꯂꯩꯅ, "ꯅꯤꯄꯥ, ꯅꯪꯕꯨ ꯅꯆꯥ ꯗꯥꯔꯥ ꯄꯥꯝꯗꯕ꯭ꯔꯅꯦ?" ꯊꯦꯝꯕꯨꯡꯅ, "ꯏ, ꯀꯔꯤꯅꯣꯅꯦ? ꯋꯥꯔꯛꯇ ꯂꯩꯔꯝꯂꯤꯕꯗꯨꯒ ꯃꯗꯨꯒ ꯀꯔꯤ ꯃꯔꯤ ꯂꯩꯅꯒꯦ?" "ꯑꯩꯅ ꯍꯪꯂꯤꯕꯁꯤꯗ ꯈꯨꯝꯃꯨ ꯅꯤꯄꯥ, ꯅꯪꯕꯨ ꯅꯆꯥ ꯄꯥꯝꯗꯕ꯭ꯔꯣ?" "ꯄꯥꯝꯃꯤ ꯀꯩꯅꯣ꯫ ꯑꯩꯁꯨ ꯃꯄꯥ ꯑꯣꯏꯕꯒꯗꯣ ꯄꯥꯝꯃꯤꯕꯅꯤ꯫ ꯑꯗꯣ, ꯑꯁꯨꯝꯅ ꯃꯝꯁꯤꯜꯂꯛꯄ ꯃꯇꯝꯗꯅꯦ, ꯃꯅꯤꯡ ꯃꯌꯥꯗ ꯆꯪꯒꯅꯨꯀꯣ꯫ ꯋꯥꯔꯛ ꯋꯥꯄꯜ ꯃꯅꯤꯡ ꯃꯌꯥ ꯍꯥꯏꯕꯁꯤꯗꯗꯤ ꯐꯠꯇꯕ ꯇꯤꯟꯃꯨ ꯂꯩꯃꯨ ꯁꯤꯂꯦ ꯍꯥꯏꯅꯔꯤꯕꯅꯤ꯫" ꯑꯩꯈꯣꯏꯒꯤ ꯃꯥ ꯂꯩꯔꯤꯉꯩꯗ ꯃꯝꯃꯨ ꯃꯝꯁꯤꯜꯂꯛꯂꯕꯗꯤꯅꯦ, ꯃꯅꯤꯡ ꯊꯣꯡꯁꯤ ꯍꯥꯡꯗꯣꯛꯂꯒ ꯀꯅꯥꯁꯨ ꯆꯪꯅꯗꯦ꯫ ꯁꯨꯛꯁꯨ ꯌꯥꯝꯅ ꯁꯨꯛꯄꯅꯦ ꯑꯩꯈꯣꯏ ꯃꯅꯤꯡꯁꯤ꯫ ꯂꯥꯛꯑꯣ, ꯏꯃꯨꯡꯗ ꯆꯪꯉꯁꯤ꯫" ꯃꯦꯂꯩꯒ ꯇꯨꯡꯗ ꯃꯥꯡꯗ ꯆꯪꯉꯛꯏ꯫ ꯃꯈꯣꯏꯒꯤ ꯆꯥꯛꯁꯪꯒꯤ ꯃꯅꯤꯡ ꯊꯣꯡ ꯑꯗꯨꯁꯨ ꯁꯤꯠꯅ ꯊꯦꯃꯨꯡꯅ ꯂꯣꯟꯁꯤꯜꯂꯤ꯫ ꯃꯦꯂꯩꯅ, "ꯅꯤꯄꯥ, ꯍꯟꯗꯛꯇꯤ ꯑꯩ ꯏꯆꯥ ꯆꯥꯔꯔꯣꯏ꯫" "ꯀꯔꯤ ꯍꯥꯏꯕ ꯅꯨꯄꯤ? ꯀꯔꯤ ꯅꯪꯅ ꯍꯥꯏꯔꯤꯕꯗꯨꯕꯣ?" "ꯀꯩꯁꯨ ꯅꯠꯇꯦꯗ, ꯑꯩꯁꯨ ꯏꯆꯥ ꯄꯥꯝꯃꯤ ꯍꯥꯏꯕꯅꯤ꯫" ꯋꯥꯍꯩ ꯀꯌꯥꯁꯤ ꯍꯥꯏꯔꯝꯂꯒ ꯆꯨꯝꯗ꯭ꯔꯤꯡ ꯊꯣꯛꯈ꯭ꯔꯦ ꯃꯦꯂꯩ꯫ ꯊꯦꯃꯨꯡꯁꯨ, "ꯀꯔꯤꯅꯣꯅꯦ ꯅꯨꯄꯤꯁꯤꯅ ꯍꯥꯏꯔꯤꯕꯁꯤꯕꯣ? ꯑꯁ, ꯈꯪꯗ꯭ꯔꯦꯗ꯫" ꯃꯀꯣꯛꯀ ꯒꯣꯔꯣ ꯒꯣꯔꯣ ꯍꯣꯠꯂꯒ ꯃꯍꯥꯛ ꯑꯃꯨꯛ ꯊꯣꯛꯂꯛꯏ꯫ ꯃꯁꯥꯁꯤ ꯑꯅꯝ ꯑꯍꯥ ꯆꯨꯕ, ꯅꯧꯁꯨꯝꯈꯤꯕ ꯍꯥꯏꯔꯦꯗꯅ ꯊꯦꯃꯨꯡ꯫ ꯃꯦꯂꯩꯗꯣ ꯁꯨꯃꯥꯡ ꯃꯌꯥꯏꯗꯨꯗ ꯑꯃꯨꯛ ꯂꯦꯞꯄꯒ ꯂꯩꯔꯝꯃꯤ꯫ ꯃꯈꯨꯠꯇ ꯀꯔꯤꯒꯨꯝꯕ ꯀꯣꯟ ꯑꯃꯈꯛꯁꯨ ꯄꯥꯏꯔꯤ꯫ ꯊꯦꯃꯨꯡꯅ ꯃꯥꯡꯒꯣꯜꯗ ꯂꯦꯞꯂꯒ, "ꯅꯨꯄꯤ, ꯅꯪꯕꯨ ꯑꯗꯨꯗ ꯑꯃꯨꯛ ꯆꯨꯝ ꯁꯥꯔꯒ ꯂꯦꯞꯄꯒ ꯂꯩꯔꯤꯕꯗꯨꯕꯨ ꯀꯔꯤꯅꯣ? ꯍꯥ? ꯀꯔꯤꯅꯣ ꯍꯥꯏꯕꯅꯤꯗ?" "ꯌꯥꯆꯪꯂꯛꯄꯒꯤ ꯂꯥꯏ ꯊꯥꯎꯃꯩ ꯊꯥꯟꯕꯒꯤ ꯋꯥꯏ ꯇꯩꯒꯦ ꯇꯧꯅꯤꯗ꯫" "ꯑꯣ, ꯑꯗꯨꯗꯤ ꯇꯩꯔꯣ꯫ ꯑꯩ ꯉꯁꯤꯗꯤꯅꯦ ꯅꯪꯒꯤ ꯅꯅꯥꯛꯇ ꯑꯗꯨꯝ ꯂꯩꯗꯣꯔꯤꯕꯅꯤ꯫ ꯅꯪꯅ ꯑꯩꯉꯣꯟꯗꯒꯤ ꯍꯦꯟ ꯈꯪꯍꯟꯕ ꯎꯍꯟꯕ ꯌꯥꯔꯣꯏꯀꯣ꯫" ꯆꯨꯝꯗ꯭ꯔꯤꯡꯅ ꯃꯦꯂꯩ ꯐꯝꯊꯔꯒ ꯁꯨꯃꯥꯡꯗꯣ ꯋꯥꯏ ꯀꯣꯔꯤ ꯀꯣꯏꯅ ꯇꯩꯔꯤ꯫ ꯃꯈꯨꯠ ꯑꯗꯨꯅꯅꯤ, ꯅꯨꯔꯥꯒ ꯌꯥꯎꯕ ꯅꯠꯇꯦ꯫ ꯑꯗꯨꯒ ꯏꯃꯨꯡꯗ ꯑꯃꯨꯛ ꯒꯝ ꯒꯝ ꯆꯪꯈ꯭ꯔꯦ꯫ ꯂꯥꯏ ꯀꯥ ꯁꯣꯝꯗ ꯆꯪꯈꯤ꯫ ꯊꯦꯃꯨꯡꯗꯤ ꯃꯌꯥꯏ ꯀꯥꯗꯨꯗ ꯂꯦꯞꯄꯒ ꯂꯩꯔꯤ꯫ ꯉꯥꯏꯍꯥꯛꯀꯤ ꯃꯇꯨꯡꯗ ꯀꯝꯕꯤ ꯑꯗꯨꯗ ꯃꯩꯔꯥ ꯈꯔ ꯄꯨꯊꯣꯛꯂꯒ, ꯃꯩꯀ꯭ꯔꯨꯞ ꯈꯔ ꯄꯨꯊꯣꯛꯂꯒ ꯊꯥꯜꯂꯤꯕꯅꯤ ꯍꯥꯏꯗꯨꯅ ꯎꯔꯤ꯫ ꯊꯦꯃꯨꯡꯒꯤ ꯃꯃꯤꯠꯇ ꯎꯕꯒꯤ ꯋꯥꯅꯤ꯫ ꯇꯁꯦꯡꯕꯗꯤ ꯀꯝꯕꯤ ꯑꯗꯨꯗ ꯃꯩꯇꯥꯜ ꯑꯁꯤꯕꯅꯤ ꯍꯥꯞꯂꯒ ꯂꯥꯏ ꯊꯥꯎꯃꯩ ꯊꯥꯜꯂꯤꯕꯗꯨ꯫ ꯃꯗꯨꯒꯤ ꯃꯇꯨꯡꯗ ꯆꯥꯛꯈꯨꯝꯗ ꯑꯃꯨꯛ ꯄ꯭ꯔꯞ ꯄ꯭ꯔꯞ ꯆꯪꯈ꯭ꯔꯦ꯫ ꯃꯄꯨꯔꯣꯏꯕꯁꯤꯕꯨ ꯃꯍꯥꯛꯅ ꯇꯧꯔꯤꯕꯁꯤ ꯀꯔꯤꯅꯣ? ꯆꯥꯛꯈꯨꯝ ꯑꯗꯨꯗ ꯆꯪꯂꯦ ꯍꯥꯏꯔꯒ ꯆꯥꯛ ꯃꯩ ꯊꯥꯒꯠꯂꯤ꯫ ꯊꯦꯃꯨꯡꯁꯨ ꯉꯁꯤꯗꯤ ꯃꯄꯨꯛꯅꯤꯡꯗ ꯂꯣꯠꯂꯤꯕꯗꯨ ꯃꯥꯒꯤ ꯅꯨꯄꯤꯁꯤ ꯀꯩꯅꯣꯝꯅꯤ ꯍꯥꯏꯗꯨꯅ ꯉꯁꯤꯅ ꯍꯦꯟꯅ ꯆꯤꯡꯅꯕꯒꯤ ꯃꯑꯣꯡꯁꯨ ꯎꯔꯝꯃꯤ꯫ ꯃꯁꯤꯃꯛ ꯈꯪꯗꯨꯅꯁꯨ ꯃꯁꯤꯗꯒꯤꯗꯤ ꯃꯍꯥꯛ ꯅꯥꯟꯊꯣꯛꯄꯗꯤ ꯉꯝꯂꯝꯗꯦ꯫ ꯊꯦꯝꯕꯨꯡꯅ, "ꯅꯨꯄꯤ, ꯑꯩ ꯉꯁꯤꯗꯤꯅꯦ ꯏꯅꯦ ꯇꯣꯝꯕꯤ ꯍꯣꯏꯗꯒꯤ ꯉꯥꯔꯧ ꯈꯔ ꯂꯧꯔꯨꯒꯦ꯫ ꯉꯥꯔꯧ ꯌꯥꯝꯅ ꯆꯥꯅꯤꯡꯉꯤ꯫ ꯉꯥ ꯆꯥꯗꯕ ꯀꯨꯏꯔꯦ꯫" "ꯅꯤꯄꯥ, ꯀꯩꯔ ꯌꯦꯟ ꯊꯣꯡꯁꯤꯔꯥ?" "ꯆꯥꯅꯤꯡꯗ꯭ꯔꯦ ꯅꯨꯄꯤ, ꯀꯩꯔ ꯌꯦꯟꯁꯦ ꯊꯝꯈ꯭ꯔꯁꯤ꯫ ꯑꯩ ꯆꯥꯅꯤꯡꯗ꯭ꯔꯦ, ꯉꯥꯔꯧ ꯑꯣꯏꯅ ꯆꯥꯅꯤꯡꯉꯤ꯫" "ꯑꯗꯨꯗꯤ ꯅꯤꯄꯥ, ꯅꯪ ꯂꯦꯝꯂꯩ ꯉꯥ ꯆꯥꯅꯤꯡꯂꯕꯗꯤ ꯑꯩ ꯑꯣꯏꯅ ꯂꯧꯔꯨꯒꯦ, ꯅꯍꯥꯛ ꯌꯨꯝꯁꯤꯗ ꯂꯩꯔꯝꯃꯨ꯫" "ꯇꯜꯂꯤ, ꯑꯩ ꯌꯨꯝꯁꯤꯗ ꯏꯊꯟꯗ ꯂꯩꯕ ꯉꯝꯃꯣꯏ ꯃꯦꯂꯩ꯫ ꯅꯪ ꯂꯩꯔꯝꯃꯨ, ꯊꯣꯡꯁꯦ ꯆꯦꯠꯅ ꯂꯣꯟꯁꯤꯜꯂꯝꯃꯨ꯫ ꯅꯪꯗꯤ ꯀꯤꯕꯁꯨ ꯈꯔ ꯈꯪꯗꯦꯗꯅ꯫ ꯑꯩ ꯏꯅꯦ ꯇꯣꯝꯕꯤ ꯍꯣꯏꯗ ꯆꯠꯂꯨꯒꯦ꯫" "ꯅꯤꯄꯥ, ꯌꯨꯝꯁꯤꯗ ꯂꯩꯕ ꯀꯤꯔꯒ ꯀꯔꯝꯅ ꯃꯈꯣꯏꯗ ꯆꯠꯀꯗꯣꯔꯤꯕ? ꯑꯩꯉꯣꯟꯗ ꯃꯤꯅꯝꯒꯅꯨ, ꯑꯩꯉꯣꯟꯗ ꯑꯣꯏꯗꯕ ꯋꯥ ꯉꯥꯡꯒꯅꯨ, ꯑꯩꯉꯣꯟꯗ ꯃꯤꯅꯝꯒꯅꯨ꯫" ꯃꯃꯥꯏꯗꯨ ꯂꯩꯊꯣꯛꯂꯒ ꯊꯦꯃꯨꯡꯗ ꯃꯃꯤꯠ ꯈꯥꯅ ꯌꯦꯡ꯫ ꯊꯦꯃꯨꯡ ꯄ꯭ꯔꯞ ꯄ꯭ꯔꯞ ꯆꯪꯁꯤꯜꯂꯒ ꯃꯁꯤꯗꯤ ꯃꯑꯣꯡ ꯑꯃꯅꯤ ꯍꯥꯏꯗꯅ ꯃꯦꯂꯩꯒꯤ ꯃꯔꯦꯡꯕꯥꯟꯗꯨ ꯄꯥꯏꯔꯒ, "ꯃꯦꯂꯩ, ꯑꯩꯒꯤ ꯏꯐꯝꯗ ꯀꯔꯤꯒꯤꯅꯣ ꯑꯁꯨꯛ ꯌꯥꯝꯅ ꯅꯍꯥꯛꯅ ꯀꯤꯍꯜꯂꯤꯕꯁꯤ? ꯅꯪꯅꯁꯨ ꯈꯪꯂꯤꯕ ꯅꯠꯇ꯭ꯔꯥ? ꯑꯩ ꯅꯪꯕꯨ ꯊꯃꯣꯏ ꯁꯦꯡꯅ ꯅꯨꯡꯁꯤ ꯃꯦꯂꯩ꯫ ꯑꯩ ꯅꯪꯕꯨ ꯌꯨꯝꯁꯤꯗ ꯀꯔꯝꯅ ꯄꯨꯁꯤꯜꯂꯛꯈꯤꯒꯦ ꯍꯥꯏꯕꯗꯣ ꯅꯪꯁꯨ ꯈꯪꯉꯨ꯫ ꯑꯩꯅ ꯅꯪꯕꯨ ꯑꯁꯨꯛ ꯌꯥꯝꯅ ꯅꯨꯡꯁꯤꯔꯤꯕꯃꯛꯇꯗ ꯅꯪꯅ ꯀꯔꯤꯒꯤꯅꯣ ꯑꯩꯕꯨ ꯀꯤꯍꯟ ꯈꯪꯍꯜꯂꯤꯕꯁꯤ?" ꯊꯦꯃꯨꯡꯅ ꯃꯑꯣꯡ ꯃꯥꯟꯅ ꯈꯪꯅ ꯍꯥꯏꯔꯛꯄꯗꯨꯗ ꯃꯦꯂꯩ ꯑꯉꯛꯄ ꯑꯃꯗꯤ ꯄꯣꯛꯏ꯫ ꯑꯗꯨꯕꯨ ꯋꯥ ꯉꯥꯡꯗꯦ, ꯊꯦꯃꯨꯡꯗ ꯆꯦꯠꯅ ꯀꯣꯟꯁꯤꯜꯂꯤ꯫ ꯃꯦꯂꯩꯒꯤ ꯃꯑꯣꯡ ꯃꯇꯧꯁꯤ ꯊꯦꯃꯨꯡ ꯐꯥꯎ ꯃꯀꯣꯛ ꯉꯥꯎꯔꯤ꯫ ꯑꯃꯨꯛꯅ ꯅꯨꯡꯁꯤꯔꯕꯤ ꯃꯍꯥꯛꯀꯤ ꯅꯨꯄꯤꯒꯤ ꯁꯛꯂꯣꯟꯁꯨ ꯑꯃꯨꯛ ꯂꯧꯏ꯫ ꯑꯗꯨꯒ ꯑꯃꯨꯛꯅ ꯇꯝꯊꯤꯔꯕ, ꯃꯆꯤꯡ ꯌꯥꯝꯅ ꯊꯤꯕꯤ ꯅꯨꯄꯤ ꯑꯃꯒꯤ ꯃꯁꯛꯁꯨ ꯂꯧꯏ꯫ ꯑꯗꯨꯒ ꯑꯃꯨꯛꯅ ꯌꯥꯝꯅ ꯀꯤꯔꯕ ꯚꯨꯠ ꯄ꯭ꯔꯦꯠ ꯊꯋꯥꯏ ꯃꯤꯔꯦꯜꯒꯤ ꯃꯑꯣꯡꯁꯨ ꯑꯃꯨꯛ ꯂꯧꯅ ꯎꯍꯜꯂꯤ꯫ ꯁꯛꯂꯣꯟ ꯀꯌꯥ ꯂꯣꯡꯕ ꯃꯦꯂꯩꯒꯤ ꯃꯑꯣꯡꯅꯤ꯫ ꯃꯦꯂꯩꯅ ꯍꯧꯖꯤꯛ ꯁꯣꯟꯊꯥꯡꯅꯅ ꯊꯦꯃꯨꯡꯒꯤ ꯃꯊꯥꯗꯒꯤ ꯈꯖꯤꯛ ꯃꯈꯨꯠꯇꯨꯅ ꯏꯟꯊꯣꯛꯂꯦ ꯍꯥꯏꯔꯒ ꯍꯥꯏꯔꯛꯏ, "ꯅꯤꯄꯥ, ꯑꯩꯒꯤ ꯃꯤꯡ ꯉꯁꯤꯗꯒꯤ ꯃꯦꯂꯩ ꯍꯥꯏꯗꯅ ꯀꯧꯔꯒꯅꯨ꯫" "ꯀꯔꯤ ꯍꯥꯏꯕ? ꯑꯩꯅ ꯅꯨꯡꯁꯤꯅ ꯊꯣꯟꯖꯕ ꯃꯦꯂꯩ ꯀꯧꯔꯒꯅꯨ ꯍꯥꯏꯕ?" "ꯑꯁꯦꯡꯕꯅꯤ ꯅꯤꯄꯥ, ꯑꯩꯒꯤ ꯃꯤꯡ ꯁꯥꯟꯊꯂꯦꯝꯕꯤ ꯀꯧꯏ꯫ ꯁꯥꯟꯊꯂꯦꯝꯕꯤ ꯍꯥꯏꯗꯨꯅ ꯀꯧꯔꯣ, ꯅꯠꯇ꯭ꯔꯕꯗꯤ ꯑꯩ ꯐꯥꯊꯗꯨꯅ ꯂꯩꯕ ꯉꯝꯂꯣꯏ꯫ ꯑꯩ ꯌꯥꯝꯅ ꯁꯥꯎꯒꯅꯤ ꯅꯤꯄꯥ꯫" ꯊꯦꯝꯕꯨꯡꯅ, "ꯐꯔꯦꯅꯦ, ꯅꯪꯅꯕꯨ ꯄꯥꯝꯂꯕꯗꯤꯅꯦ, ꯁꯥꯎꯔꯣꯏ ꯍꯥꯏꯔꯕꯗꯤ ꯉꯁꯤꯗꯒꯤ, ꯍꯧꯖꯤꯛꯁꯤꯗꯒꯤ ꯁꯥꯟꯊꯂꯦꯝꯕꯤ ꯀꯧꯔꯒꯦ꯫ ꯑꯩꯒꯤ ꯁꯥꯟꯊꯂꯦꯝꯕꯤ, ꯁꯤ ꯍꯦꯛ ꯀꯧꯔꯛꯄꯒ ꯃꯦꯂꯩ ꯊꯤꯃꯨꯡꯗ ꯅꯨꯡꯁꯤꯕ ꯃꯤꯠꯌꯦꯡ ꯌꯦꯡꯂꯒ ꯃꯃꯤꯠꯇ ꯄꯤꯔꯥ ꯏꯔꯥ ꯆꯦꯜꯂꯤ꯫ ꯃꯍꯥꯛꯀꯤ ꯃꯥꯏꯊꯣꯡ ꯃꯤꯠꯁꯤꯅꯥꯗꯨꯗ ꯇꯥꯔꯤꯕ ꯃꯃꯤ ꯆꯤꯜꯗ ꯉꯥꯡꯊꯣꯔꯛꯂꯤꯕꯗꯨꯒꯗꯤ ꯀꯌꯥꯗ ꯈꯦꯠꯅꯔꯤꯕꯅꯣ? ꯇꯁꯦꯡꯅ ꯊꯦꯃꯨꯡ ꯃꯍꯥꯛꯀꯤ ꯂꯣꯏꯅꯕꯤ ꯃꯦꯂꯩ ꯑꯁꯤ ꯑꯀꯤꯕ ꯇꯣꯉꯥꯟꯕ ꯁꯑꯣꯡ ꯑꯃ ꯂꯥꯡꯏ ꯍꯥꯏꯗꯅ ꯈꯪꯂꯕꯁꯨ ꯃꯍꯥꯛꯅ ꯊꯃꯣꯏ ꯁꯦꯡꯅꯗꯤ ꯅꯨꯡꯁꯤꯖꯩ꯫ ꯀꯅꯥꯒꯨꯝꯕ ꯅꯤꯄꯥ ꯑꯃ ꯑꯣꯏꯔꯝꯕ ꯇꯥꯔꯕꯗꯤ ꯊꯦꯃꯨꯡꯁꯦ ꯑꯗꯨꯃꯛ ꯅꯍꯥꯟꯅ ꯁꯨꯝꯗꯨꯅ ꯁꯤꯈ꯭ꯔꯒꯅꯤ꯫ ꯃꯍꯥꯛꯀꯤ ꯊꯃꯣꯏ ꯁꯦꯡꯅ ꯅꯨꯡꯁꯤꯕꯁꯤꯅ ꯁꯥꯟꯊꯂꯦꯝꯕꯤ ꯑꯁꯤꯕꯨ ꯆꯦꯠꯅ ꯄꯨꯟꯈꯤꯗꯨꯅ ꯊꯦꯃꯨꯡꯒꯤ ꯃꯊ꯭ꯋꯥꯏꯃꯛ ꯁꯥꯟꯊꯂꯦꯝꯕꯤꯅ ꯂꯧꯕ ꯉꯝꯗꯕꯅꯤ꯫ ꯇꯁꯦꯡꯅꯃꯛꯅꯤ, ꯁꯥꯟꯊꯂꯦꯝꯕꯤ ꯃꯃꯥꯡꯒꯤ ꯃꯇꯝꯗ ꯄꯥꯈꯪ ꯀꯌꯥꯕꯨ ꯅꯥꯎꯁꯨꯝꯗꯨꯅ ꯅꯨꯡꯁꯤ ꯂꯥꯡ ꯊꯥꯛꯂꯒ ꯃꯍꯥꯛꯅ ꯁꯨꯝꯗꯅ ꯊꯋꯥꯏ ꯂꯧꯈꯤꯕ ꯀꯣꯡꯒꯥꯏꯅꯤ꯫ ꯑꯗꯨꯕꯨ ꯊꯦꯃꯨꯡ ꯑꯁꯤ ꯊꯦꯡꯅꯔꯨꯕ, ꯎꯅꯔꯨꯕ ꯃꯤꯀꯨꯞꯇꯒꯤ ꯄꯥꯈꯪꯒꯤ ꯐꯝ ꯍꯥꯏꯗꯣꯛꯂꯒ ꯃꯍꯥꯛꯀꯤ ꯃꯄꯨꯔꯣꯏꯕ ꯑꯣꯏꯔꯕꯅꯤꯅ, ꯑꯃꯗꯤ ꯊꯦꯃꯨꯡꯅꯁꯨ ꯃꯍꯥꯛꯄꯨ ꯅꯨꯡꯁꯤꯖꯕꯁꯤ ꯎꯕꯗ ꯊꯦꯃꯨꯡꯕꯨ ꯃꯍꯥꯛꯅ ꯊꯋꯥꯏ ꯆꯥꯕ ꯉꯝꯗꯦ, ꯂꯧꯕ ꯉꯝꯗꯦ꯫ ꯅꯨꯡꯁꯤꯕ ꯍꯥꯏꯕ ꯅꯨꯡꯁꯤꯕꯁꯤꯅ ꯀꯌꯥꯗ ꯆꯦꯠꯅ ꯄꯨꯜꯂꯔꯤꯕ, ꯀꯌꯥꯗ ꯀꯟꯈ꯭ꯔꯕ ꯃꯔꯤꯅꯣ꯫ ꯉꯥꯏꯍꯥꯛꯀꯤ ꯃꯇꯨꯡꯗ ꯉꯁꯤꯗꯤ ꯊꯦꯃꯨꯡꯗ ꯑꯀꯤ ꯇꯨꯖꯨꯡꯕ ꯀꯔꯤꯁꯨ ꯅꯪꯍꯟꯗꯅ ꯁꯥꯟꯊꯂꯦꯝꯕꯤꯅ ꯆꯥꯛ ꯑꯗꯨ ꯊꯣꯡꯂꯔꯤ꯫ ꯆꯥꯛ ꯑꯗꯨ ꯆꯥꯔꯕ ꯃꯇꯨꯡꯗ ꯀꯥꯗ ꯄꯨꯟꯅ ꯆꯪꯉꯛꯏ꯫ ꯁꯥꯟꯊꯂꯦꯝꯕꯤꯅ ꯊꯦꯃꯨꯡꯒꯤ ꯃꯐꯝꯗ ꯀꯔꯤꯒꯨꯝꯕ ꯋꯥꯍꯩ ꯈꯔ ꯍꯥꯏꯅꯤꯡꯕꯒꯨꯝꯅꯁꯨ ꯇꯧꯔꯤ꯫ ꯊꯦꯃꯨꯡꯁꯨ ꯈꯪꯏ, ꯐꯅ ꯄꯪꯖꯔꯕꯁꯨ ꯃꯍꯥꯛ ꯃꯍꯥꯛꯀꯤ ꯅꯨꯄꯤ ꯑꯁꯤꯒꯤ ꯃꯑꯣꯡ ꯃꯇꯧꯗꯤ ꯈꯪꯕꯗꯤ ꯉꯝꯂꯤꯕꯅꯤ꯫ ꯐꯃꯨꯡ ꯑꯗꯨꯗ ꯆꯪꯂꯦ ꯍꯥꯏꯔꯒ ꯊꯦꯃꯨꯡꯅ ꯃꯇꯥꯏ ꯊꯪꯕ ꯀꯤ ꯍꯥꯏꯕꯗꯒꯤ ꯃꯍꯥꯛꯅ ꯑꯣꯏꯅ ꯃꯇꯥꯏ ꯊꯪꯂꯦ ꯁꯥꯟꯊꯂꯦꯝꯕꯤ꯫ ꯑꯗꯨꯒ ꯊꯦꯃꯨꯡꯒ ꯃꯈꯣꯏ ꯑꯅꯤ ꯋꯥꯔꯤ ꯁꯥꯟꯅꯕ ꯍꯧꯔꯦ꯫ ꯁꯥꯟꯊꯂꯦꯝꯕꯤꯁꯤ ꯑꯃꯨꯛ ꯑꯃꯨꯛ ꯃꯈꯣꯏꯅ ꯇꯨꯝꯂꯤꯕ ꯐꯃꯨꯡꯒꯤ ꯂꯨꯈꯨꯝ ꯑꯗꯨꯗꯁꯨ ꯌꯦꯡꯂꯤ꯫ ꯉꯍꯥꯟ ꯃꯈꯩ ꯌꯦꯡꯕ ꯃꯤꯠꯌꯦꯡꯒ ꯉꯁꯤ ꯌꯦꯡꯂꯤꯕꯁꯤꯒꯗꯤ ꯃꯥꯟꯅꯗꯦ꯫ ꯏꯪꯒꯤꯠ ꯑꯃꯁꯨ ꯇꯧꯔꯤ, ꯆꯠꯈ꯭ꯔꯣ ꯍꯥꯏꯕꯒꯤ ꯃꯇꯧꯒꯨꯝ꯫ ꯑꯗꯨꯕꯨ ꯍꯟꯗꯦ, ꯆꯠꯇꯦ꯫ ꯃꯨꯁꯤꯟ ꯃꯨꯔꯕ, ꯀꯤꯔꯕ ꯐꯤꯕꯝ ꯑꯗꯨ ꯃꯈꯣꯏꯒꯤ ꯂꯨꯈꯣꯝ ꯑꯗꯨꯗ ꯁꯛꯇꯤꯡ ꯇꯤꯡꯅ ꯂꯦꯞꯄꯒ ꯂꯩꯔꯤ꯫ ꯃꯈꯣꯏ ꯑꯅꯤꯅ ꯁꯥꯟꯅꯕ ꯋꯥꯔꯤ, ꯃꯈꯣꯏ ꯑꯅꯤꯅ ꯍꯥꯏꯅꯕ ꯄꯨꯝꯕ, ꯀꯤꯔꯕ, ꯑꯀꯤꯕ ꯐꯪꯂꯕ ꯂꯥꯏ ꯑꯁꯤꯅ ꯇꯥꯕꯒꯨꯝ ꯁꯦꯟꯅꯕꯒꯨꯝꯅꯁꯨ ꯇꯧꯔꯤ꯫ ꯀꯥꯡꯈꯜꯁꯨ ꯆꯦꯠꯅ ꯊꯥꯔꯒꯅꯤ ꯃꯈꯣꯏ ꯑꯅꯤ ꯇꯨꯝꯂꯤꯕꯁꯤ꯫ ꯁꯥꯟꯊꯂꯦꯝꯕꯤꯅ, "ꯅꯤꯄꯥ, ꯅꯪ ꯌꯥꯝꯅ ꯇꯨꯝꯅꯤꯡꯂꯕ꯭ꯔꯥ?" "ꯀꯩꯗꯧꯔꯒꯦ ꯅꯨꯄꯤ?" "ꯍꯣꯏ, ꯑꯩꯁꯦ ꯀꯔꯤꯒꯤꯅꯣ ꯈꯪꯗꯦ, ꯍꯟꯗꯛꯁꯦ ꯏꯁꯥꯁꯦ ꯄꯨꯡꯁꯨꯝꯗ ꯁꯨꯝꯃꯤ, ꯄꯨꯡꯇꯨꯝꯗ ꯇꯨꯝꯅꯤꯡꯉꯤ꯫" "ꯉꯥꯏꯈꯣ, ꯋꯥꯔꯤ ꯈꯔ ꯁꯥꯟꯅꯈꯤꯁꯤ ꯍꯥꯏꯕꯕꯨ ꯀꯔꯤ ꯀꯥꯏꯕꯒꯦ?" "ꯁꯥꯁꯤ ꯅꯨꯄꯤ, ꯀꯔꯤ ꯋꯥꯔꯤꯅꯣ? ꯍꯦꯛꯇꯃꯛ ꯍꯥꯏꯌꯨ꯫" "ꯅꯤꯄꯥ, ꯅꯪ ꯑꯩꯕꯨ ꯊꯃꯣꯏ ꯁꯦꯡꯅ ꯅꯨꯡꯁꯤꯔꯕꯗꯤ ꯑꯩꯅ ꯍꯥꯏꯕ ꯋꯥꯐꯝ ꯈꯔꯁꯤ ꯊꯥꯖꯕꯤꯌꯨ꯫ ꯑꯩꯁꯨ ꯅꯈꯣꯏꯒꯨꯝꯅ ꯂꯩꯅꯤꯡꯏ, ꯍꯤꯡꯅꯤꯡꯏ꯫ ꯑꯗꯨꯕꯨ ꯑꯩ ꯉꯝꯗꯦ, ꯑꯩ ꯉꯝꯗꯦ, ꯑꯩ ꯉꯝꯗꯦ ꯅꯤꯄꯥ," ꯍꯥꯏꯔꯒ ꯃꯁꯥ ꯊꯛ ꯊꯛꯅꯤꯡꯕ ꯃꯈꯩ ꯊꯤꯃꯨꯡꯗ ꯀꯣꯜꯂꯒ ꯀꯞꯄꯤ꯫ ꯊꯤꯃꯨꯡꯅ, "ꯀꯔꯤꯅꯣ ꯅꯨꯄꯤ? ꯅꯪꯅ ꯉꯁꯤ ꯍꯥꯏꯔꯤꯕꯁꯤꯕꯨ? ꯅꯍꯥꯟ ꯃꯈꯩꯒꯁꯨ ꯅꯍꯥꯛ ꯍꯟꯗꯛꯁꯦ ꯃꯑꯣꯡ ꯃꯔꯤꯜ ꯑꯃ ꯏꯃꯥꯟ ꯃꯥꯟꯅꯗꯦ꯫ ꯍꯥꯏꯌꯨ, ꯅꯪꯒꯤꯗꯃꯛꯇ ꯑꯩ ꯂꯩꯔꯤꯕꯁꯤꯗꯤ꯫ ꯀꯅꯥꯅꯕꯨ ꯑꯩꯒꯤ ꯅꯨꯄꯤꯗ ꯂꯥꯛꯆꯕ ꯉꯝꯒꯗꯕꯅꯣ? ꯍꯥꯏꯌꯨ꯫" ꯊꯤꯃꯨꯡꯁꯨ ꯉꯁꯤ ꯉꯔꯥꯡ ꯈꯛꯇ ꯁꯥꯟꯇꯔꯦꯝꯕꯤ ꯂꯣꯏꯅꯔꯛꯄ ꯅꯠꯇꯕꯅꯤꯅ ꯈꯪꯏ, ꯃꯈꯣꯏꯒꯤ ꯀꯥ ꯑꯁꯤꯗ ꯀꯔꯤꯒꯨꯝꯕ ꯑꯃ ꯍꯦꯛ ꯃꯍꯥꯛꯅ ꯎꯔꯤꯕꯗꯨ꯫ ꯁꯥꯟꯇꯔꯦꯝꯕꯤꯅ ꯉꯁꯥꯏꯗꯒꯤ ꯂꯨꯈꯣꯝ ꯑꯁꯤꯗ ꯌꯦꯡꯂꯤꯕꯁꯤꯅ ꯂꯨꯈꯣꯝꯗ ꯂꯩꯔꯤ ꯄꯣꯠꯁꯛ ꯑꯗꯨ ꯍꯥꯏꯕꯗꯨ꯫ ꯑꯗꯨꯅ ꯃꯍꯥꯛ ꯂꯨꯈꯣꯝ ꯑꯁꯣꯝꯗꯁꯨ ꯌꯦꯡꯗꯦ꯫ ꯐꯅ ꯀꯤꯔꯕꯁꯨ ꯀꯤꯅ ꯁꯥꯟꯇꯔꯦꯝꯕꯤꯕꯨ ꯃꯍꯥꯛꯅ ꯃꯅꯨꯡꯗ ꯍꯤꯞꯍꯜꯂꯤ꯫ ꯃꯍꯥꯛꯅ ꯃꯇꯥꯏꯗ ꯑꯃꯨꯛ ꯍꯤꯞꯂꯤ꯫ "ꯅꯨꯄꯤ, ꯑꯁꯦꯡꯕꯗꯨ ꯍꯥꯏꯌꯨ꯫ ꯇꯁꯦꯡꯅ ꯑꯩꯅ ꯅꯍꯥꯛꯄꯨ ꯊꯃꯣꯏ ꯁꯦꯡꯅ ꯅꯨꯡꯁꯤꯕꯃꯛꯇ ꯑꯣꯏꯔꯕꯗꯤ, ꯅꯉꯣꯟꯗ ꯃꯤ ꯂꯥꯏ ꯀꯅꯥꯅꯁꯨ ꯌꯦꯠꯇꯕ ꯊꯦꯡꯗꯕ ꯉꯝꯕ ꯑꯣꯏꯔꯁꯅꯨ ꯃꯤꯀꯨꯞ ꯑꯁꯤꯃꯗꯤ꯫ ꯍꯥꯏꯌꯨ, ꯅꯪꯅ ꯍꯥꯏꯅꯤꯡꯕ ꯋꯥꯐꯝꯗꯨ ꯍꯥꯏꯌꯨ꯫" ꯁꯥꯟꯇꯔꯦꯝꯕꯤ ꯍꯤꯛꯅ ꯍꯤꯛꯅ ꯀꯞꯂꯒ ꯊꯤꯃꯨꯡꯒꯤ ꯃꯊꯥꯗ ꯆꯦꯠꯅ ꯀꯣꯟꯅ ꯃꯍꯥꯛ ꯅꯥꯁꯣꯜꯅꯅ ꯃꯈꯣꯜ ꯊꯛ ꯊꯛꯅꯤꯈꯩ ꯋꯥꯔꯤ ꯀꯌꯥ ꯇꯞꯅ ꯇꯞꯅ ꯂꯤꯕ ꯍꯧꯔꯛꯂꯤ꯫ ꯃꯗꯨ ꯇꯥꯕ ꯍꯧꯔꯛꯄꯗ ꯊꯤꯃꯨꯡ ꯃꯁꯥꯗꯨ ꯁ꯭ꯋꯥꯏ ꯂꯥꯎꯕꯅꯤ꯫ "ꯅꯤꯄꯥ, ꯑꯩꯒꯤ ꯏꯇꯨꯡꯗ, ꯑꯩꯒꯤ ꯏꯇꯨꯡꯗ ꯃꯍꯥꯛꯅ ꯑꯗꯨꯃꯛ ꯁꯦꯟꯅꯗꯨꯅ ꯂꯩꯔꯤ꯫ ꯑꯩꯅ ꯍꯦꯛ ꯈꯪꯂꯛꯄꯗꯒꯤ ꯃꯍꯥꯛꯅ ꯑꯩꯕꯨ ꯅꯥꯎꯀꯣꯟꯗꯨꯅ ꯁꯦꯟꯅꯗꯨꯅ ꯂꯥꯛꯈꯤ ꯅꯤꯄꯥ꯫ ꯑꯩ ꯌꯥꯝꯅ ꯋꯥꯔꯦ꯫ ꯑꯩ ꯌꯥꯝꯅ ꯋꯥꯔꯦ ꯅꯤꯄꯥ꯫ ꯑꯩ ꯌꯥꯝꯅ ꯋꯥꯔꯦ꯫ ꯏꯁꯥꯅ ꯇꯧꯅꯤꯡꯕ, ꯏꯁꯥꯅ ꯇꯝꯅꯤꯡꯕ ꯊꯕꯛ, ꯏꯁꯥꯅ ꯍꯩꯅꯤꯡꯕ, ꯏꯁꯥꯅ ꯇꯧꯒꯦ ꯈꯟꯕ ꯊꯕꯛ ꯑꯃꯠꯇ ꯉꯁꯤ ꯐꯥꯎꯕ ꯑꯩ ꯇꯧꯔꯛꯇ꯭ꯔꯤ꯫ ꯃꯍꯥꯛꯅ ꯁꯦꯟꯅꯗꯨꯅꯇ ꯂꯩ꯫ ꯑꯩꯒꯤ ꯏꯈꯨꯠꯃꯛꯅ ꯏꯕꯨꯡꯕꯨꯁꯨ ꯍꯥꯠꯍꯟꯈꯤ ꯃꯍꯥꯛꯅ꯫ ꯑꯗꯨꯒ ꯅꯤꯄꯥ, ꯑꯩꯅ ꯐꯠꯇꯕ ꯃꯍꯩ ꯀꯌꯥꯁꯨ ꯁꯥꯟꯅꯗꯨꯅ ꯃꯤꯄꯨꯝ ꯀꯌꯥꯁꯨ ꯋꯥꯍꯟꯈꯤ, ꯑꯁꯤ ꯑꯅꯥ ꯀꯌꯥꯁꯨ ꯅꯪꯍꯟꯈꯤ꯫ ꯃꯗꯨ ꯄꯨꯝꯅꯃꯛ ꯃꯍꯥꯛꯅ ꯏꯟꯁꯤꯟꯕꯅꯤ, ꯃꯍꯥꯛꯅ ꯇꯝꯕꯤꯕꯅꯤ ꯑꯩꯒꯤ ꯏꯐꯝꯗ꯫ ꯑꯩꯒꯤ ꯋꯥꯈꯜ, ꯑꯩꯅ ꯇꯧꯊꯣꯔꯛꯄ ꯏꯍꯣꯡ ꯏꯇꯧ ꯐꯥꯎꯕ ꯑꯩꯅ ꯁꯦꯟꯅꯖꯕ ꯉꯝꯗ꯭ꯔꯤ꯫ ꯑꯩ ꯌꯥꯝꯅ ꯋꯥꯔꯦ꯫ ꯑꯩ ꯌꯥꯝꯅ ꯋꯥꯔꯦ꯫ ꯊꯤꯟꯕꯨꯡꯅ, "ꯅꯨꯄꯤ, ꯍꯧꯖꯤꯛ ꯅꯪꯒꯤ ꯅꯅꯥꯛꯇ ꯃꯍꯥꯛ ꯂꯩꯔꯤꯕ꯭ꯔꯥ?" ꯊꯤꯟꯕꯨꯡꯁꯨ ꯈꯪꯅ ꯋꯥꯍꯩꯗꯣ ꯀꯣꯏꯊꯣꯛꯇꯅ ꯍꯪꯂꯛꯂꯤꯕꯅꯤ꯫ ꯁꯥꯟꯊꯂꯦꯝꯕꯤ ꯂꯩ ꯍꯥꯏꯕ ꯐꯥꯎꯕ ꯀꯤꯗꯅ ꯃꯃꯤꯠ ꯑꯗꯨꯅ ꯏꯪꯒꯤꯠ ꯑꯣꯏꯅ ꯇꯧꯏ, ꯃꯀꯣꯛ ꯐꯥꯎꯕ ꯅꯣꯝꯗꯅ꯫ ꯊꯦꯝꯕꯨꯡꯅ, "ꯐꯔꯦ ꯅꯨꯄꯤ, ꯈꯣꯌꯨꯝ ꯂꯥꯏ ꯃꯍꯥꯛꯅ ꯈꯪꯁꯅꯨ꯫ ꯑꯩꯒꯤ ꯊꯋꯥꯏ ꯊꯥꯔꯕꯁꯨ ꯊꯥꯅ ꯅꯪꯕꯨꯗꯤ ꯃꯍꯥꯛꯀꯤ ꯃꯐꯝꯗꯒꯤ ꯑꯩꯅ ꯀꯟꯒꯅꯤ꯫ ꯑꯩꯅ ꯁꯥꯔꯤ ꯋꯥꯁꯛꯂꯤꯕꯁꯤꯅꯤ꯫ ꯌꯨꯝꯂꯥꯏ ꯑꯣꯏꯕ ꯃꯍꯥꯛꯅꯁꯨ ꯈꯪꯁꯅꯨ꯫ ꯍꯦꯛ ꯄꯟꯕꯒ ꯌꯨꯝ ꯑꯁꯤ ꯀ꯭ꯔꯦ ꯀ꯭ꯔꯦ ꯂꯥꯎꯅ ꯍꯦꯛꯇꯃꯛ ꯃꯐꯝ ꯃꯔꯥꯡ ꯈꯪꯗꯅ ꯇꯦꯛꯀꯗꯕꯒꯤ ꯃꯑꯣꯡꯗ ꯉꯝꯁꯜꯂꯛꯄꯅꯤ꯫ ꯈꯥ ꯋꯥꯡ ꯆꯤꯡꯂꯛꯄꯅꯤ꯫ ꯇꯨꯡ ꯃꯥꯡꯁꯨ ꯆꯤꯡ꯫ ꯑꯗꯨꯒ ꯁꯞꯇ꯭ꯔ ꯀꯌꯥꯅꯤ ꯇꯧꯔꯤꯕ ꯆꯥꯛꯈꯨꯝ, ꯌꯨꯝ ꯀꯥ, ꯃꯈꯣꯏꯒꯤ ꯀꯥ ꯑꯁꯤ ꯐꯥꯎꯕ ꯌꯥꯎꯅ ꯀꯥꯡꯈꯜ ꯑꯁꯤ ꯐꯥꯎꯕ ꯁꯦꯒꯥꯏꯔꯒꯦ ꯍꯥꯏꯕꯒꯤ ꯃꯇꯥꯒꯨꯝ, ꯐꯣꯏꯗꯠꯂꯒꯦ ꯍꯥꯏꯕꯒꯤ ꯃꯇꯥꯒꯨꯝ ꯁꯞꯇ꯭ꯔ ꯇꯧꯔꯛꯏ꯫ ꯑꯗꯨꯕꯨ ꯊꯦꯝꯕꯨꯡ ꯑꯄꯪ ꯊꯧꯅꯥ ꯐꯨꯗꯣꯛꯅ ꯃꯍꯥꯛꯀꯤ ꯂꯣꯏꯅꯕꯤ ꯑꯁꯤꯒꯤ ꯅꯨꯡꯁꯤ ꯃꯔꯤꯁꯤꯅ ꯄꯨꯟꯈꯤꯗꯨꯅ ꯑꯀꯤꯕ ꯍꯥꯏꯕꯗꯨ ꯇꯨꯡꯑꯣꯏꯅꯔꯤ꯫ "ꯅꯨꯄꯤ, ꯀꯤꯒꯅꯨ꯫ ꯅꯪꯒꯤꯗꯃꯛ ꯑꯩ ꯂꯩꯔꯤꯕꯁꯤꯗꯤ꯫ ꯇꯧꯁꯅꯨ, ꯇꯧꯁꯅꯨ, ꯃꯍꯥꯛꯅ ꯇꯧꯁꯅꯨ꯫ ꯑꯩ ꯂꯩꯔꯤ꯫" ꯁꯥꯟꯇꯂꯦꯝꯕꯤꯗꯤ ꯂꯣꯏꯔꯦ, ꯀꯤꯕꯅ ꯃꯍꯥꯛ ꯑꯃꯨꯛꯇ ꯑꯣꯏꯕ ꯐꯤꯕꯝ ꯊꯤꯔꯦ꯫ ꯊꯦꯝꯕꯨꯡꯒꯤ ꯃꯊꯥꯗ ꯂꯩꯖꯕꯅ ꯃꯍꯥꯛ ꯈꯥꯡꯕ ꯉꯝꯖꯔꯤꯕꯅꯤ꯫ ꯉꯁꯤ ꯐꯥꯎ ꯃꯍꯥꯛꯅ ꯀꯅꯥꯒꯤ ꯃꯐꯝꯗꯁꯨ ꯑꯁꯨꯝꯅ ꯀꯤ ꯃꯧꯗꯅ ꯂꯣꯏꯅꯖꯔꯛꯇꯦ꯫ ꯁꯥꯟꯇꯂꯦꯝꯕꯤꯅ, "ꯅꯤꯄꯥ, ꯅꯪ ꯑꯩꯒꯤ ꯏꯆꯥꯅ ꯍꯥꯟꯅ ꯌꯥꯎꯕ ꯌꯥꯔꯦ, ꯑꯗꯨꯕꯨ ꯑꯩꯒꯤ ꯃꯤꯄꯨꯛꯅꯨꯡꯗꯒꯤ ꯏꯆꯥꯕꯨ ꯃꯍꯥꯛꯅ ꯃꯨꯟꯗꯨꯅ, ꯃꯍꯥꯛꯅ ꯃꯨꯟꯗꯨꯅ ꯑꯗꯨꯃꯛ ꯃꯇꯣꯏꯅ ꯆꯥꯕꯅꯤ꯫ ꯑꯩ ꯉꯁꯤꯗꯤ ꯁꯤꯔꯕꯁꯨ ꯌꯥꯔꯦ, ꯅꯤꯄꯥ꯫ ꯅꯪꯅ ꯀꯟꯕꯤꯕ ꯉꯝꯂꯕꯗꯤ ꯑꯩꯕꯨ ꯀꯟꯕꯤꯌꯨ꯫ ꯉꯝꯗ꯭ꯔꯕꯁꯨ ꯅꯪꯒꯤ ꯊꯋꯥꯏꯗꯗꯤ ꯑꯩꯅ ꯀꯜꯂꯝꯂꯒꯦ ꯅꯤꯄꯥ꯫" ꯋꯥꯍꯩ ꯀꯌꯥ ꯑꯁꯤ ꯁꯥꯟꯇꯂꯦꯝꯕꯤ ꯍꯥꯏꯔꯒ ꯁꯨꯝꯅꯒꯤ ꯏꯆꯝ ꯆꯝꯖꯕꯤ ꯅꯨꯄꯤ ꯃꯆꯥ ꯑꯃꯒꯨꯝ ꯃꯉꯣꯟꯗ ꯀꯣꯜꯂꯒ ꯀꯞꯂꯤ ꯃꯄꯨꯔꯣꯏꯕꯗ꯫ ꯊꯤꯃꯨꯡ ꯏꯄꯪ ꯄꯪꯈꯩ ꯃꯍꯥꯛ ꯑꯁꯥꯎꯕ ꯈꯝꯕꯤ ꯃꯩꯍꯧꯔꯤ, ꯑꯗꯨꯕꯨ ꯀꯔꯤꯗꯤ ꯄꯥꯡꯒꯜ ꯊꯣꯛꯀꯅꯤ? ꯇꯁꯦꯡꯅ ꯁꯥꯟꯇꯂꯦꯝꯕꯤ ꯃꯕꯨꯡ ꯁꯝꯖꯥꯏꯒ ꯂꯩꯃꯤꯟꯅꯔꯤꯉꯩ ꯃꯇꯝꯗꯁꯨ ꯃꯕꯨꯡꯗ ꯇꯝꯅꯤꯡꯈꯤ ꯍꯥꯏꯅꯤꯡꯈꯤ, ꯑꯗꯨꯕꯨ ꯃꯍꯥꯛ ꯉꯝꯈꯤꯗꯦ ꯅꯣꯡꯃꯗ ꯐꯥꯎꯕ꯫ ꯃꯕꯨꯡ ꯑꯁꯤꯗ ꯃꯍꯥꯛꯅ ꯇꯝꯊꯣꯛꯄ ꯃꯤꯀꯨꯞꯇ ꯃꯕꯨꯡꯕꯨꯁꯨ ꯍꯥꯠꯀꯅꯤ ꯍꯥꯏꯗꯅ ꯇꯝꯊꯤꯔꯕ ꯐꯠꯇ꯭ꯔꯕ ꯈꯣꯌꯨꯝ ꯃꯍꯥꯛꯅ ꯁꯥꯟꯇꯂꯦꯝꯕꯤꯗ ꯑꯀꯤꯕ ꯄꯤꯈꯤ꯫ ꯃꯔꯝ ꯑꯗꯨꯅ ꯃꯍꯥꯛꯅ ꯃꯕꯨꯡ ꯁꯝꯖꯥꯏꯒꯤ ꯃꯐꯝꯗꯁꯨ ꯈꯪꯍꯟꯈꯤꯗꯕꯅꯤ꯫ ꯃꯕꯨꯡ ꯁꯝꯖꯥꯏꯅ ꯈꯪꯂꯛꯄ ꯃꯤꯀꯨꯞꯇ ꯁꯝꯖꯥꯏꯒꯤꯁꯨ ꯑꯔꯣꯏꯕ ꯑꯣꯏꯍꯟꯈꯤꯕꯅꯤ꯫ ꯃꯍꯥꯛ ꯃꯁꯥꯃꯛꯅꯁꯨ ꯇꯧꯈꯤꯕ, ꯃꯕꯨꯡꯕꯨ ꯍꯥꯠꯈꯤꯕꯗꯨ ꯈꯪꯖꯈꯤꯕ ꯅꯠꯇꯦ ꯁꯥꯟꯇꯂꯦꯝꯕꯤ꯫ ꯅꯤꯄꯥ ꯀꯌꯥꯒ ꯅꯨꯡꯁꯤ ꯃꯔꯤ ꯊꯝꯈꯤꯕꯗ ꯐꯠꯇ꯭ꯔꯕ ꯈꯣꯌꯨꯝ ꯂꯥꯏꯁꯤꯅ ꯁꯥꯟꯇꯂꯦꯝꯕꯤꯕꯨ ꯌꯨꯝꯕꯥ ꯂꯝꯕꯤ ꯊꯝꯈ꯭ꯔꯕꯗꯤ ꯑꯀꯥꯏ ꯑꯇꯣꯏ ꯊꯣꯛ ꯄꯨꯝꯅꯃꯛ ꯁꯣꯏꯔꯒꯅꯤ ꯈꯜꯂꯗꯅ ꯅꯤꯄꯥꯁꯤꯡꯕꯨ ꯁꯥꯟꯇꯂꯦꯝꯕꯤꯗꯤ ꯏꯟꯁꯤꯜꯂꯒ ꯍꯥꯠꯍꯟꯈꯤ꯫ ꯑꯗꯨꯕꯨ ꯁꯥꯟꯇꯂꯦꯝꯕꯤꯒꯤ ꯋꯥꯈꯜ ꯄꯨꯛꯅꯤꯡ ꯄꯨꯝꯅꯃꯛ ꯃꯥꯡꯗꯅ ꯂꯩꯔꯤꯉꯩ ꯃꯇꯝꯗ ꯊꯦꯃꯨꯡꯒ ꯊꯦꯡꯅꯈꯤꯗꯨꯅ ꯊꯦꯃꯨꯡꯒ ꯃꯔꯥꯜ ꯂꯨꯍꯣꯡꯕꯅ ꯍꯥꯟꯈꯤꯕꯅ ꯊꯦꯃꯨꯡꯗ ꯀꯔꯤꯁꯨ ꯇꯥꯏꯅꯕ ꯉꯝꯈꯤꯗꯦ ꯐꯠꯇ꯭ꯔꯕ ꯈꯣꯌꯨꯝ ꯂꯥꯏ ꯃꯍꯥꯛꯅ꯫ ꯃꯗꯨꯒꯤ ꯃꯍꯨꯠꯇ ꯊꯦꯃꯨꯡꯒꯤ ꯃꯃꯥ ꯑꯃꯗꯤ ꯌꯨꯝ ꯑꯁꯤꯗ ꯂꯥꯛꯂꯤꯕ ꯃꯤꯑꯣꯏꯁꯤꯡꯗ ꯇꯥꯏꯅꯈꯤ꯫ ꯊꯦꯃꯨꯡꯒꯤ ꯅꯨꯡꯁꯤꯕꯅ ꯁꯦꯠꯅ ꯄꯨꯟꯈꯤꯕꯅ ꯄꯣꯛꯂꯛꯄꯗꯒꯤ, ꯈꯪꯂꯛꯄꯗꯒꯤ, ꯃꯍꯥꯛꯅ ꯋꯥꯈꯜ ꯇꯥꯔꯛꯄꯗꯒꯤ ꯀꯅꯥꯒꯤ ꯃꯐꯝꯗꯁꯨ ꯅꯥꯎꯊꯤ ꯁꯥꯅ ꯍꯥꯏꯔꯛꯇ꯭ꯔꯤꯕ ꯋꯥꯐꯝ ꯊꯦꯃꯨꯡꯅ ꯃꯌꯦꯛ ꯁꯦꯡꯅ ꯉꯁꯤꯗꯤ ꯁꯥꯟꯇꯂꯦꯝꯕꯤꯅ ꯂꯤꯔꯔꯕꯅꯤ꯫ ꯑꯀꯤꯕ ꯃꯔꯛ ꯑꯗꯨꯗ ꯊꯦꯃꯨꯡꯁꯨ ꯃꯍꯥꯛ ꯃꯍꯥꯛꯀꯤ ꯂꯣꯏꯅꯕꯤꯕꯨ ꯁꯦꯠꯅ ꯃꯊꯥꯅꯨꯡꯗ ꯀꯣꯟꯅ ꯃꯈ꯭ꯌꯥ ꯀ꯭ꯔꯛ ꯀ꯭ꯔꯛ ꯆꯤꯛꯅ ꯀꯥꯡꯈꯜꯒꯤ ꯑꯀꯣꯏꯕꯗꯨꯗ ꯌꯦꯡꯂꯤ꯫ ꯑꯣꯔꯣꯡ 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 ꯉꯪꯅ ꯑꯃꯨꯛꯅ ꯃꯃꯥꯒꯤ ꯈꯣꯟꯖꯦꯜ ꯁꯥ, ꯏꯕꯣꯝꯆꯥꯒꯤ ꯈꯣꯟꯖꯦꯜ ꯁꯥ, ꯃꯈꯜ ꯃꯈꯜ ꯈꯣꯟꯖꯦꯜ ꯀꯌꯥ ꯑꯣꯟꯅ ꯀꯥꯡꯈꯜꯒꯤ ꯋꯥꯡꯃꯗꯨꯗ ꯃꯩꯈꯨ ꯑꯣꯏ ꯀꯩ ꯑꯣꯏ ꯇꯧꯅ ꯄꯥꯏꯔꯒ ꯂꯩꯔꯔꯦ꯫ ꯑꯗꯨꯒ ꯃꯈꯣꯏꯒꯤ ꯊꯣꯡꯒꯤ ꯊꯣꯡꯖꯤꯜꯗꯁꯨ ꯃꯃꯥꯒꯤ ꯑꯀꯤꯕ ꯐꯪꯂꯕ ꯁꯛꯇꯝ ꯃꯌꯥ ꯏꯍꯤ ꯍꯤꯒꯠꯈꯩ, "ꯏꯃꯥꯒꯤ ꯏꯕꯨꯡꯉꯣ, ꯏꯃꯥꯒꯤ ꯏꯕꯨꯡꯉꯣ" ꯍꯥꯏꯗꯨꯅ ꯁꯛꯇ꯭ꯔ ꯇꯧꯅ ꯂꯥꯎ ꯈꯣꯡꯂꯒ ꯂꯩꯔꯤꯕꯗꯨ ꯎꯏ꯫ ꯊꯦꯝꯃꯨ ꯈꯥꯡꯗꯨꯅ ꯂꯩꯕ ꯉꯝꯗꯦ꯫ ꯄꯨꯝꯅꯃꯛ ꯑꯗꯨꯗ ꯌꯦꯡꯗ ꯃꯍꯥꯛꯀꯤ ꯂꯣꯏꯅꯕꯤꯗꯨꯕꯨ ꯁꯦꯠꯅ ꯀꯣꯟꯅ ꯃꯃꯤꯠ ꯎꯏꯁꯤꯜꯂꯒ ꯂꯩ꯫ ꯑꯁꯨꯝꯅ ꯑꯀꯤꯕ ꯁꯞꯇ꯭ꯔ ꯀꯌꯥ ꯑꯗꯨ ꯄꯨꯡꯖꯥ ꯀꯌꯥ ꯑꯍꯤꯡ ꯑꯁꯤꯃ ꯑꯣꯠꯂꯔꯒꯦ, ꯇꯨꯝꯍꯜꯂꯔꯒꯦ, ꯍꯥꯠꯂꯔꯒꯦ ꯍꯥꯏꯕꯒꯤ ꯃꯇꯥꯒꯨꯝ ꯅꯪꯍꯜꯂꯕ ꯃꯇꯨꯡꯗ, ꯀꯔꯤꯁꯨ ꯃꯇꯨ ꯅꯥꯝꯃ ꯐꯥꯎꯕꯗꯤ ꯁꯣꯛꯄ ꯉꯝꯗꯅ ꯆꯞ ꯂꯦꯞꯈ꯭ꯔꯦ꯫ ꯏꯃꯨꯡꯒꯤ ꯀꯥꯈꯜ ꯈꯨꯗꯤꯡꯃꯛ ꯃꯩ ꯄꯨꯡꯃꯝ ꯃꯝꯃꯤ, ꯃꯩ ꯑꯁꯦꯡꯕ ꯑꯃꯠꯇ ꯉꯥꯜꯂꯗ꯭ꯔꯦ꯫ ꯁꯥꯟꯊꯂꯦꯟꯕꯤꯕꯨ ꯊꯤꯃꯨꯡꯒꯤ ꯃꯊꯥꯗ ꯆꯦꯠꯅꯗꯤ ꯀꯣꯜꯂꯤ꯫ ꯁꯥꯟꯊꯂꯦꯟꯕꯤ ꯃꯁꯥꯗꯨ ꯅꯤꯛꯄ ꯑꯁꯨꯝ ꯑꯁꯨꯝ ꯍꯦꯟꯒꯠꯂꯛꯏ꯫ ꯊꯤꯃꯨꯡꯅ ꯀꯟꯅ ꯃꯍꯥꯛ ꯆꯦꯠꯅ ꯀꯣꯜꯂꯤ꯫ ꯃꯇꯝ ꯑꯁꯤꯗ ꯁꯥꯟꯊꯂꯦꯟꯕꯤꯒꯤ ꯃꯁꯥ ꯑꯁꯤ ꯃꯁꯥ ꯈꯪꯖꯗ ꯐꯃꯨꯡ ꯑꯁꯤꯗꯒꯤ ꯀꯨꯝꯊꯒꯗꯕꯒꯤ, ꯊꯣꯛꯀꯗꯕꯒꯤ ꯇꯧꯔꯤ꯫ ꯑꯗꯨꯕꯨ ꯊꯤꯃꯨꯡ ꯃꯍꯥꯛꯅ ꯀꯟꯅ ꯃꯍꯥꯛꯀꯤ ꯂꯣꯏꯅꯕꯤꯁꯤꯕꯨ ꯆꯦꯠꯅ ꯀꯣꯟꯅ ꯐꯃꯨꯡꯁꯤꯗꯒꯤ ꯀꯨꯝꯊꯍꯟꯗꯅꯕ ꯑꯃꯝꯕꯁꯤꯗ ꯃꯨꯛꯅ ꯀꯣꯜꯂꯒ ꯂꯩ꯫ ꯁꯥꯟꯊꯂꯦꯟꯕꯤꯅ, "ꯅꯤꯄꯥ, ꯑꯩꯕꯨ ꯐꯥꯕꯤꯌꯨ, ꯑꯩꯕꯨ ꯐꯥꯕꯤꯌꯨ, ꯑꯩ ꯐꯃꯨꯡꯁꯤꯗꯒꯤ ꯀꯨꯝꯊꯍꯟꯈꯤꯅꯨ ꯅꯤꯄꯥ, ꯑꯩ ꯌꯥꯝꯅ ꯀꯤꯔꯦ, ꯑꯩꯕꯨ ꯃꯍꯥꯛꯅ ꯄꯨꯈꯤꯗꯧꯔꯦ" ꯍꯥꯏꯗꯨꯅ ꯀꯞꯄꯤ꯫ ꯊꯤꯃꯨꯡꯁꯨ ꯅꯤꯄꯥꯅꯤ꯫ ꯅꯨꯄꯤ ꯖꯥꯠꯁꯤꯒ ꯃꯥꯒꯗꯤ ꯄꯥꯡꯒꯜ ꯀꯗꯥꯏꯗꯒꯤ ꯃꯥꯟꯅꯔꯨꯒꯅꯤ ꯍꯥꯏꯕꯒꯤ ꯃꯍꯥꯛꯅ ꯉꯝꯗꯅ ꯅꯝꯁꯤꯟꯗꯨꯅ ꯁꯥꯟꯊꯂꯦꯟꯕꯤꯁꯤꯕꯨ ꯐꯃꯨꯡꯁꯤꯗꯒꯤ ꯍꯦꯟꯗꯣꯛꯍꯜꯂꯤ꯫ ꯃꯄꯥꯟꯂꯣꯝꯗ ꯍꯦꯛꯇ ꯑꯀꯤꯕ ꯈꯣꯟꯖꯦꯜ 7-10 ꯊꯣꯛꯅ ꯁꯥꯟꯊꯂꯦꯟꯕꯤꯕꯨ ꯀꯧꯔꯤ, "ꯂꯥꯛꯎ, ꯂꯥꯛꯎ" ꯍꯥꯏꯗꯨꯅ ꯑꯀꯤꯕ ꯈꯣꯟꯖꯦꯜ ꯀꯌꯥ ꯇꯥꯍꯜꯂꯤꯕꯅꯤ꯫ ꯃꯍꯥꯛꯀꯤ ꯃꯕꯨꯡꯒꯤ ꯁꯝꯖꯥꯏꯒꯤ ꯈꯣꯟꯖꯦꯜꯗ ꯑꯃꯨꯛ ꯇꯥꯍꯟ, ꯂꯩꯈꯤꯗ꯭ꯔꯕ ꯃꯃꯥ ꯃꯄꯥꯒꯤ ꯈꯣꯟꯖꯦꯜ ꯑꯃꯨꯛ ꯇꯥꯍꯟ, ꯑꯗꯨꯒ ꯅꯨꯃꯤꯠ ꯑꯗꯨꯒꯤ ꯑꯍꯤꯡꯗ ꯃꯍꯥꯛꯄꯨ ꯁꯤꯔꯕꯅꯤ ꯍꯥꯏꯗꯅ ꯐꯨꯝꯖꯤꯜꯂꯝꯈꯤꯕ ꯅꯤꯄꯥ ꯇꯔꯨꯛ ꯑꯗꯨꯒꯤ ꯈꯣꯟꯖꯦꯜ, ꯋꯥꯔꯤ ꯁꯥꯟꯅꯈꯤꯕꯒꯤ ꯈꯣꯟꯖꯦꯜ ꯑꯃꯨꯛ ꯇꯥꯍꯟ, ꯁꯥꯟꯊꯂꯦꯟꯕꯤꯁꯤ ꯍꯦꯛꯇ ꯋꯥꯈꯜ ꯄꯨꯛꯅꯤꯡ ꯄꯨꯝꯅꯃꯛ ꯁꯨꯝꯅ ꯑꯀꯤꯕꯅꯤ ꯐꯪꯍꯜꯂꯤꯕ꯫ ꯅꯥꯀꯜ ꯑꯃꯔꯣꯝꯗꯅ ꯁꯒꯣꯜ ꯈꯣꯡꯅꯤꯡ ꯈꯣꯡꯕ ꯋꯥꯡꯅ ꯊꯥꯡꯒꯠꯂꯒ ꯂꯥꯛꯄꯅ ꯇꯣꯅꯨ ꯃꯈꯣꯏꯒꯤ ꯈꯨꯜ ꯌꯧꯁꯤꯜꯂꯛꯀꯗꯕ ꯄꯪꯂꯥꯞ ꯂꯥꯞꯇ꯭ꯔꯕꯅꯤ꯫ "ꯌꯥ, ꯆꯠꯂꯨ, ꯆꯠꯂꯨ, ꯋꯥꯔꯕꯁꯨ ꯋꯥꯅ ꯈꯨꯜꯗꯗꯤ ꯌꯧꯁꯤꯜꯂꯨ ꯍꯦ ꯁꯒꯣꯜ, ꯈꯨꯜꯗꯗꯤ ꯌꯧꯁꯤꯜꯂꯨ꯫" ꯅꯨꯃꯤꯠ ꯑꯗꯨꯒꯤ ꯆꯥꯛꯆꯥ ꯌꯨꯊꯛ ꯃꯇꯝ ꯌꯧꯁꯤꯜꯂꯛꯂꯤꯗꯣ, ꯀꯣꯔꯧꯍꯟꯕ ꯃꯍꯥꯛꯅ ꯀꯣꯛꯇꯣꯜ ꯋꯥꯏꯔꯛꯀꯗꯕ ꯃꯇꯝ ꯌꯧꯁꯤꯜꯂꯛꯂꯕꯅꯤ꯫ ꯁꯦꯛꯃꯨꯛ ꯂꯥꯎꯗꯦ꯫ ꯇꯣꯅꯧ ꯁꯒꯣꯜ ꯑꯗꯨꯒ ꯂꯣꯏꯅꯗꯨꯅ ꯃꯈꯨꯜ ꯆꯪꯁꯤꯜꯂꯛꯈꯤ꯫ ꯁꯒꯣꯜꯅ ꯊꯨꯅ ꯂꯥꯛꯈꯤꯕ ꯑꯣꯏꯕꯅ ꯑꯌꯥꯡꯕ ꯃꯇꯝꯗ ꯈꯨꯜ ꯑꯁꯤ ꯌꯧꯔꯛꯈꯤꯕꯅꯤ꯫ ꯇꯣꯅꯧ ꯃꯆꯤꯜꯗꯁꯨ ꯍꯌꯨꯝ ꯁꯤꯗꯕ ꯍꯥꯏꯗꯨꯅ ꯁꯣꯜꯂꯤ꯫ ꯀꯔꯤ ꯃꯇꯧꯅꯣ? ꯑꯩꯅ ꯈꯨꯜ ꯑꯁꯤꯐꯥꯎ ꯆꯪꯂꯛꯄꯗ ꯑꯍꯤꯡꯕ ꯊꯋꯥꯏ ꯄꯥꯟꯕ ꯃꯤꯗꯤ ꯂꯥꯏꯔꯤ ꯇꯨꯃꯤꯠ ꯀꯥꯡꯕ ꯍꯦꯛ ꯊꯦꯡꯅꯗꯕ꯫ ꯊꯣꯡꯒꯥꯜꯗ ꯌꯧꯁꯤꯜꯂꯛꯂꯤ꯫ ꯍꯩ, ꯑꯃꯨꯕꯤ, ꯆꯪꯉꯨ ꯑꯥꯗ꯫ ꯌꯨꯝ ꯑꯁꯤ ꯆꯪꯁꯤꯜꯂꯛꯄꯗ ꯏꯁꯥꯁꯦ ꯇꯨꯕꯨ ꯆꯨꯡꯉꯤꯗ꯫ ꯆꯪꯉꯨ, ꯆꯪꯉꯨ꯫ ꯁꯒꯣꯜ ꯑꯁꯤ ꯆꯪꯉꯨ ꯍꯥꯏꯕ ꯌꯥꯗ꯭ꯔꯦ, ꯊꯣꯡꯒꯥꯜ ꯑꯗꯨꯗꯒꯤ ꯍꯦꯟꯖꯜꯂꯨ ꯍꯥꯏꯕ ꯌꯥꯗꯦ꯫ ꯑꯃꯨꯕꯤ, ꯅꯪꯕꯨ ꯌꯨꯝ ꯑꯁꯣꯝꯗ ꯆꯪꯉꯨꯅꯤ꯫ ꯑꯩꯅ ꯍꯥꯏꯕ, ꯑꯩꯅ ꯄꯥꯎꯈꯣꯟ ꯁꯤꯕ ꯌꯥꯗꯨꯅꯇ ꯂꯥꯛꯂꯤꯕ ꯅꯍꯥꯛꯅ ꯍꯧꯖꯤꯛ ꯇꯧꯔꯤꯕꯁꯤꯕꯨ ꯀꯔꯤꯅꯣ, ꯑꯃꯨꯕꯤ? ꯆꯪꯉꯨꯅꯦ ꯅꯪꯕꯣ꯫ ꯆꯪꯉꯨ ꯍꯥꯏꯔꯒ ꯃꯁꯤ ꯌꯥꯗꯦꯅꯦ ꯃꯁꯤ꯫ ꯑꯗꯨꯕꯨ ꯁꯒꯣꯜ ꯑꯗꯨꯗ ꯃꯍꯥꯛꯅ ꯐꯅ ꯃꯅꯝ ꯑꯗꯨꯗ ꯆꯩ ꯊꯥꯔꯕꯁꯨ ꯁꯨꯛꯂꯤ ꯃꯍꯥꯛꯄꯨ ꯄꯥꯏꯅ ꯆꯤꯡꯂꯕꯁꯨ ꯌꯥꯔꯗ꯭ꯔꯦ꯫ ꯃꯗꯨꯗꯒꯤ ꯁꯒꯣꯜ ꯊꯛ ꯑꯗꯨꯗꯒꯤ ꯐꯜ ꯂꯥꯎꯅ ꯆꯣꯡꯊꯔꯒ ꯀꯨꯝꯊꯔꯦ ꯇꯣꯅꯧ꯫ ꯅꯪꯅ ꯆꯪꯂꯣ ꯍꯥꯏꯕ ꯌꯥꯗ꯭ꯔꯕꯅꯤꯅꯅꯦ, ꯊꯣꯡꯒꯥꯜ ꯑꯁꯤꯗ ꯂꯩꯔꯝꯃꯨꯀꯣ꯫ ꯑꯩ ꯅꯪꯕꯨ ꯊꯧꯔꯤ ꯂꯤꯁꯥꯡ ꯊꯥꯔꯝꯂꯔꯣꯏꯒꯦ꯫ ꯑꯗꯨꯃꯛ ꯅꯁꯥꯁꯦ ꯅꯅꯤꯡ ꯇꯝꯅ ꯂꯩꯔꯝꯃꯨ꯫ ꯑꯩꯕꯨ ꯊꯥꯗꯣꯛꯇꯨꯅꯗꯤ ꯅꯪ ꯆꯠꯈꯤꯅꯨꯀꯣ, ꯑꯃꯨꯕꯤ꯫ ꯁꯒꯣꯜ ꯑꯗꯣ ꯑꯁꯨꯝꯅ ꯍꯥꯏꯔꯝꯃꯒ ꯃꯃꯥꯏꯗꯨ ꯅꯥꯜꯂꯒ ꯃꯍꯥꯛ ꯌꯨꯝ ꯑꯁꯣꯝꯗ ꯆꯪꯁꯤꯟꯈꯤ꯫ ꯈꯨꯔꯨꯛ ꯈꯨꯔꯨꯛ ꯂꯥꯎꯕ ꯃꯈꯣꯜ ꯑꯃꯈꯛ ꯇꯥꯈꯤ꯫ ꯍꯟꯅ ꯂꯩꯊꯣꯔꯛꯄꯗ ꯁꯒꯣꯜ ꯑꯗꯨ ꯃꯊꯨꯟ ꯊꯥꯡꯒꯠ ꯃꯈꯩ ꯈꯨꯜꯒꯤ ꯈꯣꯟꯖꯦꯜ ꯑꯁꯣꯝꯗ ꯆꯦꯟꯈ꯭ꯔꯦ꯫ ꯇꯣꯅꯧ ꯄ꯭ꯔꯞ ꯊꯣꯛꯂꯛꯄꯅꯤ, ꯑꯗꯨꯕꯨ ꯁꯒꯣꯜꯅ ꯌꯥꯡꯅ ꯆꯦꯟꯈ꯭ꯔꯤꯕꯗꯨ ꯎꯏ꯫ ꯃꯁꯥꯗꯨ ꯇꯨ ꯆꯨꯡꯈꯤꯕ ꯈꯪꯍꯧꯗꯦ, ꯁꯒꯣꯜꯒꯤ ꯆꯦꯜꯂꯤꯕ ꯈꯨꯆꯦꯜ ꯑꯗꯨ ꯃꯍꯥꯛꯅ ꯎꯕꯗ꯫ ꯁꯥ ꯁꯟ ꯍꯥꯏꯕꯁꯤꯗꯤ ꯃꯃꯤꯠꯇ ꯂꯥꯏ ꯎꯔꯤꯕꯅꯤ꯫ ꯃꯔꯝ ꯑꯁꯤꯅ ꯈꯨꯜ ꯑꯁꯤ ꯐꯥꯎꯕ ꯃꯍꯥꯛ ꯆꯪꯅꯤꯡꯈꯤꯕ ꯅꯠꯇꯦ꯫ ꯈꯨꯜ ꯑꯁꯤ ꯐꯥꯎꯕ ꯅꯝꯐꯨꯗ ꯆꯪꯂꯛꯂꯒ ꯌꯨꯝ ꯑꯁꯤꯗ ꯃꯍꯥꯛ ꯆꯪꯉꯨ ꯍꯥꯏꯕ ꯌꯥꯗ꯭ꯔꯤꯕꯅꯤ꯫ ꯀꯔꯤ ꯃꯇꯧꯅꯣ ꯑꯩꯅ ꯉꯁꯤ ꯎꯔꯤꯕꯁꯤꯕꯣ? ꯌꯨꯝꯁꯤꯁꯨ ꯁꯨꯃꯥꯡ ꯃꯥꯡꯒꯣꯜꯒꯁꯤ ꯄꯨꯡꯆꯥꯏ ꯆꯥꯏꯗꯅ꯫ ꯁꯨꯃꯥꯡ ꯃꯇꯣꯜ ꯌꯧꯁꯤꯜꯂꯛꯂꯦ꯫ ꯃꯗꯨꯗꯒꯤ ꯍꯧꯅ ꯃꯆꯥꯅꯤꯄꯥ ꯊꯦꯝꯕꯨꯡꯕꯨ ꯀꯧꯏ꯫ "ꯏꯄꯥꯒꯤ ꯏꯕꯨꯡꯉꯣ ꯊꯦꯝꯕꯨꯡ, ꯅꯪꯕꯨ ꯇꯥꯕ꯭ꯔꯣ? ꯅꯪꯕꯨ ꯇꯥꯔꯕꯗꯤ ꯃꯄꯥꯜꯗ ꯊꯣꯛꯂꯛꯎꯅꯦ꯫" ꯇꯥꯗꯦ, ꯈꯨꯝꯗꯦ꯫ ꯃꯌꯥꯏ ꯀꯥꯒꯤ ꯊꯣꯡ ꯑꯗꯨꯁꯨ ꯁꯕꯥꯛ ꯐꯥꯡꯉꯩ ꯍꯥꯡꯗꯣꯛꯂꯒ ꯂꯩ꯫ ꯏꯃꯨꯡ ꯑꯁꯤꯗ ꯆꯪꯒꯗꯕ ꯃꯁꯥꯗꯨ ꯈꯧꯇꯛ ꯆꯥꯗꯅ ꯃꯍꯥꯛ ꯆꯪꯗ꯭ꯔꯤꯕꯅꯤ꯫ ꯐꯅꯌꯥꯝ ꯀꯟꯅ ꯍꯟꯖꯤꯟ ꯍꯟꯖꯤꯟ ꯀꯧꯔꯕꯁꯨ ꯈꯨꯝꯂꯛꯄꯒꯤ ꯀꯔꯤꯁꯨ ꯄꯥꯎꯈꯨꯝ ꯐꯪꯂꯝꯗꯦ꯫ ꯃꯗꯨꯗꯒꯤ ꯇꯣꯅꯧ ꯑꯗꯨ ꯑꯀꯤ ꯄꯥꯈꯠꯄ ꯑꯃꯒ ꯂꯣꯏꯅꯅ ꯃꯍꯥꯛ ꯄꯔꯞ ꯄꯔꯞ ꯃꯆꯥꯅꯤꯄꯥꯒꯤ ꯅꯨꯡꯁꯤꯕꯒꯤ ꯃꯌꯥꯏꯅ ꯉꯥꯎꯔꯗꯨꯅ ꯆꯪꯉꯛꯏ꯫ ꯈꯪꯍꯧꯗꯦ, ꯃꯌꯥꯏ ꯀꯥꯗꯨ ꯍꯦꯛ ꯂꯦꯞꯄꯒ ꯀꯔꯤꯒꯨꯝꯕ ꯍꯥꯏꯐꯝ ꯈꯪꯗꯕ ꯃꯅꯝ ꯑꯃ ꯅꯝꯂꯛꯄ꯫ ꯅꯝꯊꯤꯕ ꯃꯅꯝꯁꯨ ꯅꯠꯇꯦ, ꯍꯤꯡꯒꯥꯏ ꯃꯅꯝꯒꯨꯝꯕꯁꯨ ꯅꯠꯇꯦ, ꯑꯗꯨꯕꯨ ꯃꯅꯝ ꯑꯁꯦ ꯃꯃꯥꯅ ꯄꯣꯡꯉꯩ ꯑꯃꯨꯛꯇ ꯇꯣꯅꯧ ꯅꯝꯗ꯭ꯔꯤ꯫ ꯃꯁꯥꯗꯨ ꯍꯩꯅꯗꯕꯅ ꯂꯣꯏꯔꯦ꯫ "ꯏꯄꯥꯒꯤ ꯏꯕꯨꯡꯉꯣ ꯊꯦꯝꯕꯨꯡ, ꯊꯦꯝꯕꯨꯡ" ꯍꯥꯏꯗꯨꯅ ꯂꯥꯎꯏ꯫ ꯃꯁꯤꯗ ꯃꯆꯥꯅꯤꯄꯥꯒꯤ ꯀꯥ ꯑꯗꯣꯝꯗ ꯌꯦꯡꯂꯨꯕꯗ ꯐꯛꯂꯥꯡ ꯍꯣꯊ꯭ꯔꯣꯡ ꯍꯣꯅ ꯍꯦꯛꯇꯃꯛ ꯅꯨꯡꯁꯥ ꯃꯉꯥꯜ ꯂꯤꯁꯤꯜꯂꯛꯂꯤꯕꯗꯨ ꯎꯏ꯫ ꯄꯔꯞ ꯆꯪꯁꯤꯜ ꯃꯆꯥꯅꯤꯄꯥꯒꯤ ꯐꯃꯨꯡ ꯊꯥꯔꯤꯕ ꯃꯄꯥꯒꯤ ꯐꯛꯂꯥꯡ ꯑꯗꯨꯅꯤ ꯍꯣꯒꯥꯏꯔꯒ ꯂꯩꯔꯤꯕ꯫ "ꯀꯔꯤꯅꯣ ꯇꯧꯔꯤꯕꯁꯤꯕꯨ? ꯏꯄꯥꯒꯤ ꯏꯕꯨꯡꯉꯣ ꯊꯦꯝꯕꯨꯡ!" ꯀꯥꯡꯈꯜ ꯆꯩꯈꯣꯛꯇꯒꯤ ꯀꯥꯡꯈꯜ ꯑꯗꯨꯁꯨ ꯀꯦꯅ ꯄꯨꯂꯞ ꯅꯟꯁꯤꯜꯂꯒ ꯐꯛꯂꯥꯡ ꯅꯤꯡꯈꯥꯏꯈꯤꯕꯒꯤ ꯍꯦꯛꯇꯃꯛ ꯐꯛꯂꯥꯡ ꯃꯆꯦꯠ ꯃꯆꯦꯠꯁꯤꯡꯗꯨꯅ ꯅꯟꯁꯤꯜꯂꯒ ꯂꯩꯔꯝꯃꯤ꯫ ꯃꯗꯨ ꯍꯣꯠꯇꯣꯛꯂꯨꯕ ꯃꯇꯝꯗ ꯃꯆꯥꯅꯤꯄꯥ ꯊꯦꯝꯕꯨꯡ ꯑꯗꯣ ꯑꯁꯤꯕꯒꯨꯝꯅ ꯇꯥꯗꯨꯅ ꯂꯩꯔꯝꯃꯤ꯫ "ꯏꯄꯥꯒꯤ ꯏꯕꯨꯡꯉꯣ ꯊꯦꯝꯕꯨꯡ!" ꯀꯥꯡꯈꯜ ꯑꯗꯨ ꯂꯧꯊꯣꯛꯂꯒ ꯃꯆꯥꯅꯤꯄꯥꯗꯨ ꯃꯍꯥꯛꯅ ꯀꯣꯟꯈꯠꯂꯤ꯫ ꯑꯗꯨꯕꯨ ꯃꯁꯥꯗꯨ ꯄꯗ꯭ꯔꯥꯛ ꯄꯗ꯭ꯔꯥꯛ ꯊꯥꯔꯤ꯫ "ꯀꯔꯤꯅꯣ, ꯀꯔꯤꯅꯣ ꯅꯍꯥꯛꯅ ꯇꯧꯔꯤꯕꯁꯤꯕꯨ, ꯏꯄꯥꯒꯤ ꯏꯕꯨꯡꯉꯣ ꯊꯦꯝꯕꯨꯡ? ꯀꯔꯤꯅꯣ? ꯃꯁꯥꯁꯤꯗꯤ ꯃꯤꯍꯨꯜ ꯂꯩꯔꯤ꯫" ꯀꯣꯜꯂꯦ ꯍꯥꯏꯔꯒ ꯃꯄꯥꯜ ꯄꯨꯊꯣꯔꯛꯂꯤ꯫ ꯃꯥꯡꯒꯣꯜꯒꯤ ꯃꯆꯤ ꯑꯃꯗ ꯐꯖꯅ ꯐꯩꯅ ꯍꯤꯞꯍꯜꯂꯤ꯫ ꯏꯃꯨꯡꯗ ꯄꯔꯞ ꯄꯔꯞ ꯆꯪꯉꯤ꯫ ꯏꯁꯤꯡ ꯈꯨꯖꯥꯏ ꯑꯃꯗ ꯀꯜꯂꯒ ꯄꯨꯊꯣꯔꯛꯂꯦ ꯍꯥꯏꯔꯒ ꯃꯆꯥꯅꯤꯄꯥꯒꯤ ꯃꯀꯣꯛ ꯑꯗꯨꯗ ꯏꯁꯤꯡ ꯊꯥꯕꯤꯕꯗꯒꯤ ꯋꯥꯈꯜ ꯈꯔ ꯈꯔ ꯂꯥꯛꯂꯤ꯫ ꯃꯁꯥꯗꯨ ꯅꯦꯅꯥ ꯍꯦꯛ ꯇꯥꯏ꯫ ꯃꯃꯧ ꯅꯨꯄꯤꯒꯤ ꯋꯥꯈꯜ ꯑꯣꯏꯔꯨꯗ꯭ꯔꯦ꯫ ꯃꯃꯧ ꯅꯨꯄꯤ ꯁꯥꯟꯊꯂꯦꯟꯕꯤꯁꯨ ꯐꯃꯨꯡ ꯑꯗꯨꯗ ꯂꯩꯔꯝꯗꯦ꯫ ꯀꯔꯝ ꯇꯧꯈ꯭ꯔꯕ, ꯀꯔꯝ ꯊꯣꯛꯈ꯭ꯔꯕ, ꯀꯅꯥꯅꯕꯨ ꯈꯪꯂꯨꯒꯅꯤ? ꯇꯣꯅꯧ ꯊꯣꯡꯒꯥꯜ ꯑꯗꯣꯝꯁꯨ ꯀꯤꯔꯨꯞ ꯀꯤꯔꯨꯞ ꯃꯍꯥꯛ ꯌꯦꯡꯂꯤ꯫ ꯀꯅꯥ ꯀꯅꯥꯒ ꯆꯪꯉꯛꯄꯒꯦ, ꯀꯅꯥ ꯀꯅꯥꯒ ꯂꯥꯛꯄꯒꯦ ꯍꯥꯏꯗꯅ꯫ ꯃꯍꯥꯛꯀꯤ ꯃꯁꯥ ꯑꯁꯤꯗ ꯀꯅꯥꯒꯨꯝꯕ ꯃꯤ ꯑꯃꯈꯛꯅ ꯃꯈꯣꯏꯁꯤꯗ ꯃꯤꯇꯥꯅ ꯌꯦꯡꯕꯒꯤ ꯃꯃꯤ ꯑꯃꯁꯨ ꯇꯥꯔꯝꯃꯤ꯫ ꯃꯁꯤꯅꯕꯨꯅꯤ ꯃꯍꯥꯛꯅ ꯑꯗꯨꯃꯛ ꯀꯅꯥ ꯀꯅꯥ ꯆꯪꯂꯛꯄꯒꯦ ꯌꯦꯡꯂꯤꯕ꯫ ꯃꯆꯥꯅꯤꯄꯥ ꯑꯗꯨ ꯋꯥꯈꯜ ꯇꯥꯔꯛꯂꯒ ꯃꯆꯤꯜ ꯑꯗꯨꯗ ꯆꯩꯅꯥꯈꯣꯜ ꯐꯪꯅ ꯅꯥꯍꯦꯕꯒꯨꯝ ꯇꯧ꯫ ꯑꯗꯨꯕꯨ ꯅꯥꯠꯄꯨ ꯇꯥꯅ ꯋꯥꯔꯤ ꯁꯥꯟꯅꯕꯗꯤ ꯌꯥꯗ꯭ꯔꯦ꯫ ꯇꯣꯅꯧꯁꯨ ꯀꯔꯤ ꯇꯧꯒꯗꯕꯅꯣ ꯈꯪꯗꯦ꯫ ꯅꯤꯄꯥ ꯑꯣꯏꯖꯔꯕꯁꯨ ꯏꯃꯨꯡ ꯑꯁꯤꯗ ꯆꯪꯕꯗ ꯃꯍꯥꯛ ꯈꯔ ꯈꯧꯖꯤꯛ ꯈꯧꯇꯛ ꯆꯥꯔꯤꯗꯣ꯫ ꯀꯔꯤ ꯃꯇꯧꯅ ꯇꯧꯒꯗꯧꯔꯤꯕꯁꯤꯕꯨ? ꯑꯩꯒꯤ ꯏꯆꯥꯅꯤꯄꯥ ꯊꯤꯃꯨꯡꯁꯦ ꯇꯥꯏꯕꯪ ꯋꯥꯈꯜꯕꯨꯗꯤ ꯇꯥꯔꯛꯂꯦ ꯍꯥꯏꯔꯒ ꯋꯥ ꯉꯥꯡꯅꯕꯁꯨ ꯌꯥꯗꯦ꯫ ꯏꯄꯥꯒꯤ ꯏꯕꯨꯡꯉꯣ ꯊꯤꯃꯨꯡ, ꯏꯄꯥꯒꯤ ꯏꯕꯨꯡꯉꯣ ꯊꯤꯃꯨꯡ꯫ ꯃꯆꯥꯅꯤꯄꯥꯒꯤ ꯃꯔꯦꯡꯕꯥꯟꯗꯨ ꯄꯥꯏꯔꯒ ꯇꯧꯐꯝ ꯈꯪꯗꯅ ꯇꯣꯅꯧ ꯊꯛ ꯊꯛ ꯍꯥꯏꯔꯤ ꯅꯤꯛꯂꯤ꯫ ꯃꯃꯩ ꯊꯪꯗ ꯊꯤꯃꯨꯡ ꯑꯗꯣ ꯋꯥꯈꯜ ꯈꯔ ꯈꯖꯤꯛ ꯂꯥꯛꯂꯦ꯫ ꯃꯍꯥꯛꯅ ꯋꯥꯈꯜ ꯂꯥꯛꯄꯗꯨ ꯎꯕꯗ ꯇꯣꯅꯧ ꯃꯍꯥꯛ ꯋꯥꯈꯜ ꯑꯁꯨꯛꯀꯤ ꯃꯇꯤꯛ ꯅꯨꯡꯉꯥꯏꯖꯔꯝꯃꯤ꯫ ꯃꯍꯥꯛꯀꯤ ꯋꯥꯈꯜꯗꯗꯤ ꯃꯆꯥꯅꯤꯄꯥ ꯊꯤꯃꯨꯡꯁꯤꯕꯨ ꯄꯨꯔꯒ ꯈꯨꯜ ꯑꯁꯤ ꯊꯥꯗꯣꯛꯇꯨꯅ ꯆꯠꯈꯤꯕ ꯄꯥꯝꯂꯝꯕꯅꯤ꯫ ꯈꯨꯜ ꯑꯁꯤꯃꯗꯤ ꯃꯍꯥꯛꯅ ꯀꯟꯕ ꯉꯝꯂꯣꯏ ꯍꯥꯏꯕꯁꯤ ꯃꯃꯥꯡꯒꯤ ꯃꯇꯝꯗꯒꯤ ꯈꯪꯂꯕꯅꯤ꯫ ꯂꯩꯄꯥꯛ ꯂꯩꯅꯗꯨ ꯍꯥꯏꯔꯛꯈꯤꯕꯒꯤ ꯃꯇꯨꯡ ꯏꯟꯅ ꯃꯆꯥꯅꯤꯄꯥ ꯑꯁꯤꯕꯨꯇꯪ ꯀꯜꯂꯕꯗꯤ ꯍꯥꯏꯕꯒꯤ ꯋꯥꯈꯜꯗ ꯂꯥꯛꯈꯤꯕꯅꯤ ꯇꯣꯅꯧꯁꯨ꯫ ꯑꯗꯨꯕꯨ ꯃꯆꯥꯅꯤꯄꯥꯁꯨ ꯍꯧꯖꯤꯛ ꯀꯟꯕ ꯉꯝꯂꯣꯏꯗꯧꯔꯤꯕ꯭ꯔꯥ ꯈꯜꯂꯝꯕꯗꯒꯤ ꯋꯥꯈꯜ ꯇꯥꯔꯛꯄꯁꯤꯗ ꯃꯍꯥꯛ ꯑꯁꯨꯛꯀꯤ ꯃꯇꯤꯛ ꯋꯥꯈꯜ ꯅꯨꯡꯉꯥꯏꯔꯝꯃꯤ꯫ "ꯄꯥꯕ, ꯑꯩꯅ ꯂꯩꯔꯤꯕꯁꯤꯕꯨ ꯀꯗꯥꯏꯗꯅꯣ ꯄꯥꯕ? ꯑꯩꯅ ꯂꯩꯔꯤꯕꯁꯤꯕꯨ ꯀꯗꯥꯏꯗꯅꯣ?" "ꯏꯄꯥꯒꯤ ꯏꯕꯨꯡꯉꯣ ꯊꯤꯃꯨꯡ, ꯅꯪ ꯏꯄꯥꯒꯤ ꯅꯥꯛꯇ ꯂꯩꯔꯤꯕꯅꯤꯅꯦ꯫" "ꯄꯥꯕ, ꯑꯩꯒꯤ ꯁꯥꯟꯊꯂꯦꯝꯕꯤꯗꯤ, ꯑꯩꯒꯤ ꯁꯥꯟꯊꯂꯦꯝꯕꯤꯗꯤ?" ꯃꯃꯤꯡ ꯑꯗꯨ ꯄꯜꯂꯛꯄꯗꯅꯤ ꯇꯣꯅꯧ ꯇꯨ ꯈ꯭ꯌꯥꯎ ꯆꯨꯡꯈꯤꯕ꯫ "ꯀꯔꯤ ꯍꯥꯏꯕ ꯏꯄꯥꯒꯤ ꯏꯕꯨꯡꯉꯣ? ꯀꯅꯥꯒꯤ ꯁꯥꯟꯊꯂꯦꯝꯕꯤ?" "ꯄꯥꯕ, ꯑꯩꯒꯤ ꯁꯥꯟꯊꯂꯦꯝꯕꯤꯗꯤ?" ꯊꯤꯃꯨꯡ ꯀꯞꯉꯥꯡ ꯇꯧꯔꯤ꯫ ꯇꯣꯅꯧ ꯃꯁꯥꯗꯨ ꯁ꯭ꯋꯥꯏ ꯂꯥꯎꯈꯤꯗꯨꯅ ꯋꯥ ꯀꯔꯤꯁꯨ ꯃꯈꯥ ꯇꯥꯔꯨꯕ ꯇꯧꯗ ꯋꯥ ꯊꯩꯗꯣꯛꯂꯒ, "ꯏꯄꯥꯒꯤ ꯏꯕꯨꯡꯉꯣ ꯊꯤꯃꯨꯡ, ꯂꯥꯎ, ꯆꯠꯂꯁꯤ꯫ ꯍꯧꯖꯤꯛꯃꯛ ꯑꯩꯈꯣꯏ ꯑꯅꯤ ꯁꯥꯐꯒꯗꯕ ꯃꯐꯝ ꯍꯥꯟꯅ ꯊꯤꯔꯁꯤ꯫ ꯂꯥꯎ, ꯆꯠꯂꯁꯤ ꯂꯥꯎ꯫" ꯇꯣꯅꯧ ꯃꯆꯥꯅꯤꯄꯥꯒꯤ ꯈꯨꯗꯥꯡ ꯄꯥꯏꯔꯒ ꯆꯤꯡꯈꯠꯂꯤ꯫ ꯊꯤꯃꯨꯡꯅ, "ꯄꯥꯕ, ꯑꯩꯒꯤ ꯁꯥꯟꯊꯂꯦꯝꯕꯤꯗꯤ? ꯑꯩ ꯃꯍꯥꯛ ꯌꯥꯎꯗꯅ ꯆꯠꯄ ꯉꯝꯂꯣꯏ ꯄꯥꯕ꯫ ꯑꯩꯒꯤ ꯁꯥꯟꯊꯂꯦꯝꯕꯤꯗꯤ? ꯑꯩ ꯃꯍꯥꯛ ꯌꯥꯎꯗꯅ ꯆꯠꯄ ꯉꯝꯂꯣꯏꯌꯦ ꯄꯥꯕ꯫ ꯀꯗꯥꯏꯗꯅꯣ ꯆꯠꯀꯗꯧꯔꯤꯕꯁꯤ? ꯑꯩꯕꯨ ꯑꯃꯨꯛꯇ ꯑꯩꯒꯤ ꯁꯥꯟꯊꯂꯦꯝꯕꯤ ꯎꯅꯍꯟꯕꯤꯌꯨ ꯄꯥꯕ꯫" ꯃꯆꯥꯅꯨꯄꯥꯅ ꯉꯥꯡꯂꯤꯕꯗꯨ ꯇꯥꯕꯗ ꯃꯍꯥꯛꯀꯤꯗꯤ ꯍꯦꯟꯅ ꯍꯦꯟꯅ ꯑꯀꯤꯕ ꯍꯥꯏꯕꯗꯨ ꯄꯣꯛꯂꯔꯦꯗꯣ ꯇꯣꯅꯧꯗꯤ꯫ "ꯏꯄꯥꯒꯤ ꯏꯕꯨꯡꯉꯣ ꯊꯦꯝꯕꯨꯡ, ꯅꯪꯅ ꯍꯥꯏꯔꯤꯕꯁꯤꯕꯨ ꯀꯔꯤꯅꯣ? ꯂꯥꯎꯅꯦ, ꯈꯨꯜ ꯑꯁꯤ ꯊꯥꯗꯣꯛꯂꯒ ꯆꯠꯍꯧꯔꯁꯤꯅꯦ꯫ ꯅꯠꯇ꯭ꯔꯕꯗꯤ ꯏꯄꯥ ꯏꯆꯥ ꯁꯣꯏꯗꯅ ꯑꯁꯤꯕꯒꯤ ꯀꯌꯥꯠꯇ ꯇꯥꯈꯤꯕ ꯇꯥꯔꯦ꯫ ꯀꯅꯥꯅꯁꯨ ꯏꯄꯥ ꯏꯆꯥꯕꯨ ꯀꯟꯕ ꯉꯝꯂꯔꯣꯏ꯫ ꯂꯥꯎꯅꯦ ꯅꯪꯕꯨ, ꯂꯥꯎꯅꯦ ꯏꯄꯥꯒꯤ ꯏꯕꯨꯡꯉꯣ ꯊꯦꯝꯕꯨꯡ꯫" ꯃꯍꯥꯛꯅ ꯐꯅ ꯆꯤꯡꯕꯅꯤ, ꯑꯗꯨꯕꯨ ꯃꯆꯥꯅꯤꯄꯥꯒꯤ ꯄꯥꯡꯒꯜꯅ ꯀꯟꯈꯤꯕꯅ ꯍꯧꯒꯠꯂꯣ ꯍꯥꯏꯕ ꯐꯥꯎꯕ ꯌꯥꯗꯦ꯫ ꯇꯣꯅꯧ ꯈꯪꯂꯤ, ꯃꯆꯥꯅꯤꯄꯥꯁꯤ ꯍꯧꯖꯤꯛ ꯍꯧꯖꯤꯛ ꯆꯠꯁꯦ ꯌꯥꯔꯔꯣꯏ ꯍꯥꯏꯕꯗꯣ꯫ ꯑꯗꯨꯃꯛꯅ ꯃꯍꯥꯛ ꯃꯐꯝ ꯑꯁꯤꯗ ꯂꯩꯊꯅꯤꯡꯗꯕ ꯇꯥꯔꯒꯁꯨ ꯂꯩꯊꯗꯕꯗꯤ ꯌꯥꯔꯔꯣꯏ꯫ ꯃꯆꯥꯅꯤꯄꯥꯁꯤ ꯄꯨꯗ꯭ꯔꯕꯗꯤ ꯃꯍꯥꯛꯁꯨ ꯍꯟꯗꯗꯤ ꯍꯜꯂꯔꯣꯏꯒꯦ ꯍꯥꯏꯗꯨꯅ ꯆꯞ ꯌꯨꯡꯅ ꯂꯦꯞꯈ꯭ꯔꯦ꯫ ꯑꯗꯨꯅ ꯋꯥꯈꯜ ꯇꯥꯅ, ꯅꯦꯅꯥ ꯇꯥꯅ ꯃꯆꯥꯅꯤꯄꯥꯁꯤꯒ ꯋꯥꯔꯤ ꯁꯥꯟꯅꯅꯕꯒꯤꯗꯃꯛꯇ ꯇꯣꯅꯧ ꯍꯣꯠꯅꯔꯛꯂꯝꯃꯤ꯫ "ꯏꯄꯥꯒꯤ ꯏꯕꯨꯡꯉꯣ ꯊꯦꯝꯕꯨꯡ, ꯅꯪꯅ ꯁꯥꯟꯊꯂꯦꯝꯕꯤ ꯍꯥꯏꯔꯤꯕꯁꯤꯕꯨ?" "ꯄꯥꯕ, ꯅꯃꯧ ꯅꯨꯄꯤꯗꯨꯅꯦ ꯁꯥꯟꯊꯂꯦꯝꯕꯤ ꯍꯥꯏꯔꯤꯕꯁꯤ꯫ ꯃꯥꯒꯤ ꯃꯃꯤꯡ ꯁꯥꯟꯊꯂꯦꯝꯕꯤ ꯀꯧ ꯍꯥꯏꯗꯅ ꯃꯥꯅꯁꯨ ꯍꯥꯏ꯫ ꯑꯩꯒꯤ ꯁꯥꯟꯊꯂꯦꯝꯕꯤꯗꯣ ꯄꯥꯕ, ꯀꯗꯥꯏꯗ ꯆꯠꯈ꯭ꯔꯕꯒꯦ?" ꯇꯣꯅꯧ ꯈꯪꯂꯤ, ꯍꯧꯖꯤꯛ ꯍꯧꯖꯤꯛ ꯑꯣꯟꯁꯤꯟꯅꯔꯒ ꯋꯥꯔꯤ ꯁꯥꯟꯅꯕ ꯌꯥꯔꯔꯣꯏ ꯍꯥꯏꯕꯁꯤ꯫ ꯃꯗꯨꯃꯛꯅ ꯁꯪꯒꯣꯜ ꯑꯁꯣꯝꯗꯒꯤ ꯁꯟꯅ ꯈꯣꯡꯂꯛꯂꯤꯕꯗꯨ ꯇꯥꯔꯗꯨꯅ ꯁꯪꯒꯣꯜ ꯑꯁꯣꯝꯗ ꯆꯪꯁꯤꯜꯂꯒ ꯁꯖꯤꯛ ꯈꯔ ꯂꯩꯔꯤꯕꯗꯨ ꯑꯗꯨꯕꯨ ꯊꯥꯕꯤꯔꯝꯃꯤ꯫ ꯊꯦꯝꯕꯨꯡꯁꯨ "ꯑꯩꯒꯤ ꯁꯥꯟꯊꯂꯦꯝꯕꯤ, ꯑꯩꯒꯤ ꯁꯥꯟꯊꯂꯦꯝꯕꯤ" ꯍꯥꯏꯗꯨꯅ ꯀꯣꯏꯔꯥꯎ ꯂꯥꯎꯔꯤ, ꯀꯣꯏꯀꯧ ꯀꯧꯔꯤ ꯃꯥꯡꯒꯣꯜ ꯑꯗꯨꯗ꯫ ꯇꯣꯅꯧ ꯑꯁꯨꯝ ꯁꯖꯤꯛ ꯑꯗꯨ ꯍꯥꯞꯅ ꯍꯥꯞꯅ ꯀꯔꯤ ꯇꯧꯁꯤꯒꯦ ꯋꯥꯈꯜ ꯈꯜꯂꯛꯄ ꯃꯇꯝꯗ, ꯃꯆꯥꯅꯤꯄꯥꯁꯤ ꯊꯧꯔꯤꯅ ꯆꯦꯠꯅ ꯄꯨꯟꯁꯤꯜꯂꯦ ꯍꯥꯏꯔꯒ ꯅꯝꯐꯨꯗ ꯈꯣꯟꯖꯦꯜ ꯑꯁꯣꯝ ꯐꯥꯎꯕꯗꯪ ꯄꯨꯊꯣꯛꯂꯕꯗꯤ ꯁꯣꯏꯗꯅ ꯐꯔꯒꯅꯤ ꯍꯥꯏꯗꯅ ꯈꯜꯂꯤ꯫ ꯈꯨꯗꯛꯇ ꯃꯍꯥꯛ ꯁꯟꯒꯤ ꯊꯧꯔꯤ ꯂꯤꯁꯥꯡ ꯂꯩꯔꯤꯕꯗꯨ ꯂꯧꯊꯣꯛꯂꯦ꯫ "ꯂꯥꯕ, ꯅꯍꯥꯛꯅ ꯂꯤꯁꯤꯡꯂꯒꯅꯦ, ꯁꯟ ꯑꯃꯣꯝꯁꯤꯒ ꯂꯣꯏꯅꯅ ꯅꯈꯣꯏꯒꯤꯁꯨ ꯅꯈꯣꯏꯒꯤ ꯆꯠꯅꯤꯡꯕ ꯃꯥꯏꯀꯩꯗ ꯆꯠꯈ꯭ꯔꯣ꯫ ꯁꯪꯒꯣꯜ ꯑꯁꯤꯗꯒꯤ ꯉꯁꯤꯗꯤ ꯅꯅꯤꯡꯇꯝꯅ ꯊꯥꯔꯔꯕꯅꯤꯀꯣ꯫ ꯅꯊ꯭ꯋꯥꯏ ꯍꯤꯡꯅꯕ ꯈꯨꯜ ꯑꯁꯤꯗꯒꯤ ꯂꯥꯞꯅ ꯆꯠꯈ꯭ꯔꯣꯀꯣ, ꯁꯟ ꯂꯥꯕ꯫" ꯁꯤ ꯍꯥꯏꯔꯒ ꯊꯧꯔꯤꯗꯨ ꯄꯨꯊꯣꯔꯛꯂꯒ ꯁꯪꯒꯣꯜꯒꯤ ꯊꯣꯡ ꯑꯗꯨ ꯁꯕꯥꯛ ꯐꯥꯉꯩ ꯍꯥꯡꯗꯣꯛꯂꯒ ꯂꯩꯔꯝꯃꯤ꯫ ꯃꯆꯥꯅꯤꯄꯥꯗꯨ ꯃꯥꯡꯒꯣꯜ ꯑꯗꯨꯗ ꯂꯩꯔꯝꯗ꯭ꯔꯦ꯫ ꯀꯗꯥꯏꯗꯅꯣ ꯍꯥꯏꯗꯨꯅ ꯀꯣꯏꯌꯦꯡ ꯌꯦꯡꯉꯤ꯫ ꯏꯃꯨꯡ ꯁꯤꯟꯕ ꯊꯨꯡꯅ ꯆꯪꯂꯒ ꯌꯦꯡꯉꯤ, ꯑꯗꯨꯕꯨ ꯊꯦꯝꯕꯨꯡ ꯂꯩꯔꯗ꯭ꯔꯦ꯫ ꯃꯅꯤꯡ ꯃꯌꯥꯗ ꯐꯥꯎꯕ ꯌꯦꯡꯉꯤ, ꯑꯗꯨꯕꯨ ꯊꯦꯝꯕꯨꯡ ꯂꯩꯕꯒꯤ ꯃꯃꯤ ꯎꯗꯦ꯫ ꯉꯛꯄꯅ ꯈꯝ ꯊꯦꯡꯈ꯭ꯔꯦ꯫ "ꯏꯄꯥꯒꯤ ꯏꯕꯨꯡꯉꯣ, ꯏꯄꯥꯒꯤ ꯏꯕꯨꯡꯉꯣ" ꯀꯧꯅ ꯄꯥꯝꯕꯩ ꯂꯩꯇ꯭ꯔꯕꯅ ꯃꯍꯥꯛ ꯊꯣꯡꯒꯥꯜ ꯑꯁꯣꯝꯗ ꯆꯦꯟꯊꯣꯛꯏ꯫ ꯎꯔꯤ ꯃꯆꯥꯅꯤꯄꯥ ꯊꯤꯃꯨꯡꯅ ꯃꯁꯥ ꯃꯔꯨ ꯏꯐ ꯐꯥ ꯃꯈꯩ ꯆꯦꯟꯈ꯭ꯔꯤꯕꯗꯨ꯫ ꯃꯇꯨꯡꯗ ꯇꯥꯟꯅꯔꯛꯏ꯫ ꯊꯤꯃꯨꯡꯅ ꯆꯦꯜꯂꯛꯂꯤꯕꯁꯤ ꯀꯗꯥꯏꯗꯅꯣ? ꯃꯈꯣꯏꯒꯤ ꯑꯋꯥꯡ ꯍꯤꯡꯈꯣꯜ ꯁꯥꯟꯊꯂꯦꯝꯕꯤ ꯃꯈꯣꯏ ꯑꯅꯤꯅ ꯇꯧꯗꯨꯅ ꯃꯅꯥ ꯃꯁꯤꯡ ꯊꯥꯈꯤꯕ ꯃꯐꯝ ꯑꯗꯣꯝꯗ ꯆꯦꯟꯁꯤꯟꯈꯤ꯫ ꯇꯣꯅꯧꯁꯨ ꯇꯨ ꯆꯨꯡꯉꯤ ꯃꯐꯝ ꯑꯁꯣꯝꯗ ꯃꯆꯥꯅꯤꯄꯥꯅ ꯆꯦꯟꯁꯤꯟꯈꯤꯕꯗꯨ ꯎꯕꯗ꯫ ꯑꯗꯨꯕꯨ ꯃꯍꯥꯛ ꯊꯪꯅꯕ ꯃꯤꯀꯨꯞꯇ ꯃꯆꯥꯅꯤꯄꯥꯕꯨ ꯀꯜꯍꯧꯗꯕ ꯌꯥꯗꯦ ꯈꯟꯗꯨꯅ ꯆꯦꯟꯁꯤꯜꯂꯛꯄꯅꯤ꯫ ꯃꯆꯥꯅꯤꯄꯥꯗꯨ ꯃꯃꯥꯡꯒꯤ ꯃꯇꯝꯗ ꯁꯥꯟꯊꯂꯦꯝꯕꯤ ꯃꯍꯥꯛꯅ ꯌꯣꯠꯄꯥꯛꯅ ꯇꯧꯗꯨꯅ ꯇꯥꯜꯂꯛꯈꯤꯕ ꯃꯐꯝ ꯑꯗꯨꯗ ꯃꯈꯨꯠ ꯑꯗꯨꯅ ꯂꯩꯕꯥꯛꯇꯨ ꯒꯣꯔꯣ ꯒꯣꯔꯣ ꯈꯣꯠꯂꯒ ꯂꯩꯔꯝꯃꯦ ꯑꯦꯟꯁꯥꯡ ꯅꯥꯄꯤ ꯊꯥꯔꯤꯕꯗꯨꯗ꯫ ꯇꯣꯅꯧ ꯄ꯭ꯔꯞ ꯄ꯭ꯔꯞ ꯆꯪꯁꯤꯜꯂꯒ ꯃꯆꯥꯅꯤꯄꯥꯒꯤ ꯁꯥꯒꯟꯗꯨ ꯇꯥꯞ ꯄꯥꯏꯔꯒ ꯆꯤꯡꯊꯣꯛꯏ꯫ "ꯏꯕꯨꯡꯉꯣ, ꯅꯪꯅ ꯇꯧꯔꯤꯕꯁꯤꯕꯨ ꯀꯔꯤꯅꯣ? ꯀꯔꯤꯅꯣ ꯅꯪ ꯇꯧꯔꯤꯕꯁꯤꯕꯨ?" "ꯕꯥꯕꯥ, ꯑꯩꯒꯤ ꯁꯥꯟꯊꯂꯦꯝꯕꯤꯗꯣ ꯑꯩꯅ ꯑꯁꯤꯗꯒꯤ ꯐꯪꯖꯈꯤꯕꯅꯤ꯫ ꯃꯍꯥꯛ ꯑꯁꯤꯗ ꯂꯩꯔꯝꯒꯅꯤ꯫ ꯑꯩꯕꯨ ꯊꯥꯗꯣꯛꯎ ꯄꯥꯕ꯫ ꯑꯩꯒꯤ ꯁꯥꯟꯊꯂꯦꯝꯕꯤ ꯇꯥꯟꯒꯦ꯫ ꯑꯩꯒꯤ ꯁꯥꯟꯊꯂꯦꯝꯕꯤ ꯇꯥꯟꯒꯦ ꯄꯥꯕ" ꯍꯥꯏꯗꯅ ꯊꯤꯃꯨꯡ ꯎꯔꯥꯎ ꯊꯔꯥꯎꯅ ꯀꯞꯂꯤ꯫ ꯇꯣꯅꯧꯕꯨ ꯏꯟꯊꯣꯛꯂꯝꯂꯒ ꯆꯦꯟꯁꯤꯟꯈ꯭ꯔꯒ ꯂꯩꯕꯥꯛ ꯑꯗꯨꯕꯨ ꯍꯣꯠꯂꯤ꯫ ꯇꯣꯅꯧꯁꯨ ꯄꯥꯝꯕꯩ ꯂꯩꯇ ꯃꯆꯥꯅꯤꯄꯥꯒꯤ ꯃꯑꯣꯡ ꯃꯇꯧꯗꯨꯕꯨ ꯌꯦꯡꯅ ꯍꯤꯛ ꯍꯤꯛ ꯂꯥꯎꯅ ꯀꯞꯊꯣꯔꯛꯂꯤꯗꯨ꯫ ꯃꯇꯝ ꯑꯁꯤꯗ ꯈꯪꯍꯧꯗꯦ, ꯑꯇꯤꯌꯥ ꯄꯨꯝꯕ ꯀꯔꯥꯏꯋꯥꯏꯗꯒꯤꯅꯣ ꯈꯪꯗꯦ, ꯅꯣꯡꯒꯤ ꯃꯄꯩ ꯀꯌꯥꯅ ꯃꯪꯁꯤꯜꯂꯛꯈꯤꯕ ꯖꯔ ꯖꯔ ꯈꯪꯍꯧꯗꯕꯅꯤ꯫ ꯑꯗꯨꯒ ꯃꯈꯣꯏꯒꯤ ꯈꯨꯜ ꯑꯁꯤꯗ ꯃꯤꯑꯣꯏ ꯃꯤꯅꯤꯜꯈꯣꯜ ꯑꯃꯠꯇ ꯃꯃꯥꯡꯒꯤ ꯃꯇꯝꯗ ꯇꯥꯈꯤꯗꯕꯗꯨ ꯍꯧꯖꯤꯛꯅ ꯃꯁꯤ ꯃꯁꯤꯗ ꯀꯞꯅ ꯂꯥꯎꯅꯕꯒꯤ ꯃꯈꯣꯜ ꯇꯥꯝꯅ ꯇꯥꯝꯅ ꯇꯥꯔꯛꯂꯤ꯫ ꯇꯣꯅꯧ ꯈꯪꯂꯦ, ꯑꯐꯕꯒꯤ ꯈꯨꯗꯝ ꯅꯠꯇꯦ, ꯎ ꯃꯪꯒꯣꯜꯒꯤ ꯃꯁꯛꯅꯤ ꯍꯥꯏꯕꯗꯨ ꯃꯆꯥꯅꯤꯄꯥꯁꯨ ꯈꯥꯝꯕꯒꯤ ꯄꯥꯡꯒꯜ ꯃꯉꯣꯟꯗ ꯂꯩꯔꯗ꯭ꯔꯦ꯫ ꯑꯗꯨꯒ ꯈꯨꯜꯒꯤ ꯑꯣꯏꯔꯛꯂꯤꯕ ꯃꯑꯣꯡ ꯃꯇꯧ ꯑꯁꯤꯅ ꯀꯔꯤꯕꯨ ꯑꯃꯨꯛ ꯇꯥꯛꯂꯤꯕ? ꯀꯔꯤꯅꯣ ꯑꯩꯅ ꯍꯧꯖꯤꯛ ꯇꯧꯒꯗꯧꯔꯤꯕꯁꯤꯕꯨ? ꯃꯍꯥꯛꯅ ꯂꯩꯕꯥꯛ ꯑꯁꯤ ꯇꯧꯊꯣꯛꯂꯒ ꯀꯔꯤ ꯐꯪꯕꯒꯦ ꯍꯥꯏꯕꯗꯣ ꯑꯩ ꯃꯁꯤꯁꯤꯗ ꯐꯝꯂꯒ ꯌꯦꯡꯂꯒꯦ꯫ ꯅꯥꯀꯜ ꯑꯃꯗ ꯇꯣꯅꯧꯗꯣ ꯐꯝꯃꯒ ꯌꯦꯡꯂꯒ ꯂꯩꯔꯤ꯫ ꯇꯁꯦꯡꯅ ꯃꯈꯣꯏꯒꯤ ꯈꯨꯜ ꯑꯁꯤꯗ ꯃꯤ ꯑꯃꯠꯇ ꯂꯩꯔꯗ꯭ꯔꯕꯔꯥ? ꯀꯔꯥꯏ ꯀꯔꯥꯏꯗ ꯆꯠꯈ꯭ꯔꯦ? ꯂꯩ꯫ ꯈꯨꯜ ꯑꯁꯤꯗ ꯈꯨꯟꯒꯤ ꯈꯨꯟꯖꯥꯁꯤꯡ ꯂꯣꯏꯅꯃꯛ ꯂꯩ꯫ ꯑꯗꯨꯕꯨ ꯃꯌꯨꯝ ꯃꯌꯨꯝꯗꯒꯤ ꯃꯄꯥꯜ ꯑꯃꯗ ꯊꯣꯛꯅꯗꯦ꯫ ꯃꯔꯝꯗꯤ ꯊꯤꯃꯨꯡꯒꯤ ꯏꯃꯨꯡꯗ ꯑꯀꯤ ꯇꯨꯖꯨꯡꯕ ꯅꯪꯍꯟꯈ꯭ꯔꯤꯕ, ꯎꯈ꯭ꯔꯤꯕ ꯑꯗꯨꯒꯨꯝꯅ ꯈꯨꯜꯒꯤ ꯈꯨꯟꯖꯥꯁꯤꯡꯒꯤ ꯃꯃꯤꯠꯇꯁꯨ ꯑꯃꯗꯤ ꯅꯨꯃꯤꯗꯥꯡꯒꯤ ꯃꯇꯝꯗ ꯁꯨꯃꯥꯡ ꯊꯦꯂꯣꯡꯗ ꯑꯀꯤꯕꯒꯤ ꯃꯁꯛ ꯌꯦꯅꯈꯥ ꯂꯨꯈꯥꯗ ꯃꯑꯣꯡ ꯃꯔꯤꯜ ꯇꯥꯔꯛꯇꯕꯗꯒꯤ ꯃꯤꯄꯨꯝ ꯑꯃꯠꯇ ꯌꯨꯝꯗꯒꯤ ꯃꯄꯥꯜ ꯊꯣꯛꯅꯔꯛꯇꯕꯅꯤ꯫ ꯇꯣꯅꯧ ꯉꯥꯏꯔꯤ, ꯃꯆꯥꯅꯤꯄꯥꯅ ꯈꯣꯠꯂꯤꯕꯗꯨꯕꯨ ꯌꯦꯡꯂꯤ꯫ ꯑꯍꯜꯒꯤ ꯃꯇꯝ ꯑꯣꯏꯔꯕꯅꯤꯅ ꯃꯄꯥꯡꯒꯜ ꯁꯣꯟꯁꯤꯜꯂꯛꯂꯕꯅꯤ꯫ ꯃꯇꯝ ꯑꯁꯤꯗ ꯈꯪꯍꯧꯗ ꯇꯣꯅꯧꯒꯤ ꯃꯅꯥꯛꯇ ꯂꯩꯔꯤꯕ ꯁꯪꯇꯞ ꯃꯆꯥ ꯑꯗꯨꯒꯤ ꯃꯅꯨꯡꯗꯒꯤ ꯀꯅꯥꯒꯨꯝꯕ ꯃꯤꯑꯣꯏ ꯑꯃ ꯂꯩꯕꯒꯨꯝꯅ ꯃꯈꯣꯜ ꯑꯃꯈꯛ ꯇꯥꯔꯤ꯫ ꯃꯆꯥꯅꯤꯄꯥꯅ ꯈꯣꯠꯂꯤꯕꯗꯨ ꯌꯦꯡꯂꯝꯕꯗꯒꯤ ꯁꯪꯇꯞ ꯃꯅꯨꯡ ꯑꯁꯣꯝꯗ ꯃꯃꯥꯏꯗꯨ ꯈꯪꯊꯩ ꯊꯩꯖꯤꯜꯂꯛꯏ꯫ ꯎꯔꯦ, ꯀꯔꯤꯒꯨꯝꯕ ꯃꯤꯠꯁꯅꯥ ꯑꯅꯤꯈꯛ ꯀꯨꯐꯦꯠ ꯀꯥꯐꯦꯠ ꯐꯥꯡꯅ ꯃꯉꯣꯜ ꯃꯥꯏꯀꯩ ꯇꯝꯅ ꯌꯦꯡꯂꯛꯂꯤꯕꯗꯨ꯫ ꯅꯣꯡꯅꯒ ꯃꯝꯁꯤꯜꯂꯛꯄꯅꯤ, ꯁꯪꯒꯤ ꯃꯅꯨꯡ ꯑꯗꯨꯁꯨ ꯄꯨꯡꯃꯝꯅꯤ ꯃꯝꯂꯤꯕꯗꯨ꯫ ꯀꯅꯥꯅꯣ ꯁꯪꯁꯤꯒꯤ ꯃꯅꯨꯡꯗ ꯂꯩꯔꯤꯕꯁꯤꯕꯨ? ꯀꯅꯥꯅꯣ ꯁꯪ ꯃꯅꯨꯡꯗ ꯂꯩꯔꯤꯕꯗꯣ? ꯌꯥꯝꯅ ꯊꯨꯅ ꯊꯣꯛꯂꯛꯎ, ꯅꯠꯇ꯭ꯔꯕꯗꯤ, ꯅꯠꯇ꯭ꯔꯕꯗꯤ꯫ ꯃꯈꯥ ꯇꯥꯗꯦ꯫ ꯀꯔꯤ ꯇꯧꯒꯗꯕꯅꯣ ꯃꯍꯥꯛ ꯑꯀꯣꯏꯕꯗꯨꯗꯤ ꯂꯩꯕꯥꯛ ꯂꯩꯇꯨꯝ ꯈꯔ ꯆꯥꯎꯕ ꯑꯃ ꯃꯈꯨꯠꯇ ꯇꯥꯞ ꯄꯥꯏ꯫ ꯃꯇꯝ ꯑꯁꯤꯗ ꯈꯪꯍꯧꯗꯅ ꯁꯪ ꯑꯗꯨꯒꯤ ꯃꯅꯨꯡꯗꯒꯤ ꯀꯔꯤꯒꯨꯝꯕ ꯑꯃꯈꯛ ꯚꯨꯛ ꯂꯥꯎꯅ ꯍꯦꯛꯇꯃꯛ ꯂꯦꯞꯈꯠꯂꯛꯄꯅꯤ꯫ ꯃꯨꯁꯤꯟ ꯃꯨꯅ ꯋꯥꯡꯊ꯭ꯔꯪ ꯋꯥꯡꯅ ꯂꯦꯞꯈꯠꯂꯛꯄꯅꯤ꯫ ꯁꯪꯇꯞ ꯑꯗꯨꯒꯗꯣ ꯊꯥꯡꯒꯠꯈ꯭ꯔꯦ꯫ ꯃꯨꯁꯤꯟ ꯃꯨꯕꯗꯨꯒꯤ ꯃꯀꯣꯛ ꯂꯋꯥꯏ ꯂꯦꯝꯐꯨꯗꯨꯗ ꯁꯪꯇꯞ ꯃꯆꯥꯗꯨ ꯊꯥꯡꯒꯠꯂꯒ ꯂꯩꯈ꯭ꯔꯦ꯫ ꯌꯦꯡꯈꯠꯂꯤ ꯇꯣꯅꯧ ꯋꯥꯡꯅ, ꯀꯔꯤꯅꯣ ꯍꯥꯏꯗꯅ ꯃꯌꯥ ꯀꯥꯔꯤ꯫ ꯃꯁꯤꯕꯨ ꯚꯨꯠꯂ ꯂꯥꯏꯔ ꯍꯥꯏꯗꯅ꯫ ꯃꯇꯝ ꯑꯁꯤꯗ ꯈꯪꯍꯧꯗ ꯃꯆꯥꯅꯤꯄꯥꯅ ꯃꯔꯦꯡꯕꯥꯅ ꯇꯥꯞ ꯄꯥꯏꯔꯒ "ꯄꯥꯕ" ꯍꯥꯏꯗꯅ ꯈꯪꯀꯧ ꯀꯧꯔꯤ꯫ ꯈꯪꯄ꯭ꯔꯦꯛ ꯈꯪ ꯃꯆꯥꯅꯤꯄꯥꯗꯤ ꯌꯦꯡꯉꯤ꯫ "ꯏꯕꯨꯡꯉꯣ!" ꯁꯪ ꯑꯗꯣꯝꯗ ꯑꯃꯨꯛ ꯌꯦꯡꯊꯣꯔꯛꯄꯗ ꯁꯪꯇꯞꯇꯣ ꯍꯥꯟꯅꯒꯤ ꯃꯑꯣꯡꯒꯨꯝꯅ ꯇꯧꯔꯛꯏ꯫ "ꯄꯥꯕ, ꯑꯁꯤꯗ ꯁꯥꯟꯇꯂꯦꯝꯕꯤ ꯂꯩꯔꯝꯗ꯭ꯔꯤ꯫ ꯉꯔꯥꯡꯇ ꯑꯩꯒ ꯃꯥꯒ ꯂꯩꯃꯤꯟꯅꯔꯝꯂꯤꯕꯅꯤ꯫ ꯃꯥꯅ ꯑꯩꯉꯣꯟꯗ ꯃꯥꯕꯨ ꯊꯥꯗꯣꯛꯀꯅꯨ ꯍꯥꯏꯗꯅ ꯍꯥꯏꯔꯝꯂꯤꯕꯅꯤ ꯄꯥꯕ꯫ ꯑꯩ ꯃꯍꯥꯛꯄꯨ ꯐꯪꯗꯅꯗꯤ ꯃꯐꯝ ꯑꯁꯤꯗꯒꯤ ꯆꯠꯂꯔꯣꯏ ꯄꯥꯕ꯫ ꯅꯃꯧ ꯅꯨꯄꯤꯕꯨ ꯊꯤꯕꯗ ꯄꯥꯕꯅ ꯃꯇꯦꯡ ꯄꯥꯡꯕꯤꯌꯨ꯫ ꯌꯨꯝꯗ ꯍꯜꯂꯁꯤ ꯂꯥꯛꯑꯣ ꯄꯥꯕ, ꯌꯨꯝꯗ ꯍꯜꯂꯁꯤ꯫" "ꯏꯕꯨꯡꯉꯣ, ꯑꯃꯨꯛꯇ ꯉꯥꯏꯈꯣ꯫ ꯃꯁꯤꯒꯤ ꯈꯥꯡꯄꯣꯛꯁꯤꯒꯤ ꯃꯅꯨꯡꯗ ꯀꯅꯥꯒꯨꯝꯕ ꯑꯃ ꯂꯩꯕ ꯃꯥꯜꯂꯤ꯫" "ꯀꯔꯤ ꯍꯥꯏꯕ ꯄꯥꯕ?" ꯑꯀꯤꯕꯒ ꯌꯥꯎꯗꯈꯩ ꯊꯦꯃꯨꯡ ꯄ꯭ꯔꯞ ꯄ꯭ꯔꯞ ꯆꯪꯈꯤ꯫ ꯑꯗꯨꯕꯨ ꯁꯪ ꯑꯗꯨꯒꯤ ꯃꯅꯨꯡꯗ ꯀꯔꯤꯁꯨ ꯂꯩꯇꯦ꯫ ꯄꯥꯕ ꯀꯅꯥꯁꯨ ꯂꯩꯇꯦ꯫ ꯏꯕꯨꯡꯉꯣ, ꯑꯩꯅ ꯍꯧꯖꯤꯛꯇ ꯎꯈꯤꯕꯗꯨꯕꯨ꯫ ꯄꯥꯕ, ꯆꯠꯂꯁꯤ ꯂꯥꯛꯑꯣ, ꯌꯨꯝꯗ ꯆꯠꯂꯁꯤ, ꯅꯣꯡꯁꯨ ꯃꯪꯁꯤꯜꯂꯛꯂꯤ꯫ ꯃꯄꯥ ꯃꯆꯥꯗꯨ ꯇꯨꯡꯗ ꯃꯥꯡꯗ ꯂꯥꯛꯏ꯫ ꯇꯣꯅꯧꯗꯤ ꯀꯣꯛ ꯏꯉꯥꯎ ꯉꯥꯎꯔꯤ, ꯃꯆꯥꯅꯤꯄꯥꯒꯤ ꯍꯥꯏꯐꯝ ꯈꯪꯗ꯭ꯔꯕ ꯃꯑꯣꯡ ꯃꯇꯧꯁꯤ ꯎꯕꯗ꯫ ꯌꯨꯝ ꯑꯗꯨ ꯌꯧꯁꯤꯜꯂꯛꯄꯗ ꯁꯨꯃꯥꯡ ꯑꯗꯨꯗ ꯇꯣꯅꯧ ꯂꯦꯞꯄꯒ ꯂꯩꯔꯤ꯫ ꯊꯤꯃꯨꯡꯗꯤ ꯏꯃꯨꯡꯗ ꯄꯔꯞ ꯄꯔꯞ ꯑꯀꯤꯕꯒ ꯌꯥꯎꯗꯈꯩ ꯆꯪꯂꯒ "ꯁꯥꯟꯊꯂꯦꯝꯕꯤ ꯃꯦꯂꯩ, ꯁꯥꯟꯊꯂꯦꯝꯕꯤ ꯃꯦꯂꯩ" ꯍꯥꯏꯗꯨꯅ ꯀꯧꯔꯤ꯫ ꯑꯗꯨꯕꯨ ꯀꯅꯥꯅꯁꯨ ꯂꯤꯈꯨꯜ ꯄꯤꯔꯛꯇꯦ, ꯄꯥꯎꯈꯨꯝ ꯐꯪꯂꯝꯗꯦ꯫ ꯃꯗꯨꯗꯒꯤ ꯇꯣꯅꯧꯁꯨ ꯑꯣꯏꯔꯔꯣꯏ ꯈꯪꯂꯛꯂꯗꯨꯅ ꯅꯣꯡ ꯃꯀꯨꯞ ꯃꯀꯨꯞ ꯇꯥꯕ ꯍꯧꯔꯛꯄꯗꯨꯗ ꯏꯃꯨꯡꯗ ꯃꯍꯥꯛꯁꯨ ꯆꯪꯁꯤꯜꯂꯛꯂꯤ꯫ ꯃꯆꯥꯅꯨꯄꯥꯕꯨ ꯊꯦꯝꯅꯧꯔꯒ ꯋꯥꯈꯜ ꯏꯪꯊ ꯇꯞꯊꯅꯕ ꯍꯥꯏꯔꯝꯃꯤ꯫ ꯃꯌꯥꯏ ꯀꯥꯒꯤ ꯃꯆꯤ ꯑꯃꯗ ꯃꯆꯥꯅꯤꯄꯥꯗꯨ ꯃꯍꯥꯛꯅ ꯃꯔꯦꯡꯕꯥꯜꯗꯨ ꯐꯥꯔꯒ ꯄꯥꯏꯔꯦ ꯍꯥꯏꯔꯒ, "ꯏꯄꯥꯒꯤ ꯏꯕꯨꯡꯉꯣ ꯊꯦꯝꯃꯨ꯫ ꯏꯄꯥꯅ ꯍꯥꯏꯔꯤꯕꯁꯦ ꯅꯍꯥꯛ ꯃꯨꯟꯅ ꯇꯥꯔꯣ꯫ ꯃꯐꯝ ꯑꯁꯤꯗ ꯅꯪꯒꯤ ꯁꯥꯟꯊꯂꯦꯝꯕꯤ ꯂꯩꯇꯦ꯫ ꯃꯍꯥꯛ ꯇꯥꯏꯕꯪ ꯃꯤꯑꯣꯏꯕ ꯅꯠꯇꯦ ꯏꯄꯥꯒꯤ ꯏꯕꯨꯡꯉꯣ꯫ ꯈꯣꯌꯨꯝ ꯐꯠꯇ꯭ꯔꯕꯅ ꯆꯦꯟꯕ ꯇꯥꯏꯕꯪ ꯍꯛꯆꯥꯡ ꯑꯃꯈꯛꯅꯤ꯫ ꯃꯍꯥꯛꯀꯤ ꯋꯥꯈꯜ ꯊꯥꯗꯣꯛꯂꯨ꯫ ꯑꯊꯨꯕ ꯃꯇꯝꯗ ꯑꯩꯈꯣꯏ ꯃꯐꯝ ꯑꯁꯤꯗꯒꯤ ꯅꯥꯟꯊꯣꯛꯂꯒ ꯆꯠꯍꯧꯕ ꯅꯠꯇ꯭ꯔꯕꯗꯤ ꯏꯄꯥ ꯏꯆꯥ ꯁꯣꯏꯗꯅ ꯁꯤꯔꯒꯅꯤ ꯏꯄꯥꯒꯤ ꯏꯕꯨꯡꯉꯣ꯫" ꯃꯗꯨꯒ ꯇꯥꯗꯦ ꯊꯤꯃꯨꯡ꯫ "ꯄꯥꯕ, ꯃꯥꯅ ꯀꯟꯕꯤꯌꯨ ꯍꯥꯏꯗꯨꯅ ꯍꯥꯏꯔꯝꯂꯤꯕꯅꯤ꯫ ꯑꯩꯒ ꯊꯦꯡꯅꯍꯧꯔꯤꯕꯅꯤ꯫ ꯃꯍꯥꯛꯀꯤ ꯃꯇꯨꯡꯗ ꯃꯍꯥꯛꯀꯤ ꯃꯁꯥꯗ ꯇꯝꯊꯤꯔꯕ ꯀꯅꯥꯒꯨꯝꯕ ꯑꯃꯅ ꯀꯣꯏ ꯌꯦꯠꯇꯨꯅ ꯀꯣꯏꯏꯟ ꯏꯟꯅꯗꯨꯅ ꯂꯩ ꯍꯥꯏꯕ ꯄꯥꯕ ꯑꯩꯒꯤ ꯏꯃꯤꯠꯃꯛꯅ ꯎꯈ꯭ꯔꯕꯅꯤ꯫ ꯑꯩꯒꯤ ꯁꯥꯟꯊꯂꯦꯝꯕꯤꯕꯨ ꯀꯟꯗ꯭ꯔꯕꯗꯤ ꯄꯥꯕ, ꯑꯩ ꯃꯐꯝꯁꯤꯗꯒꯤ ꯆꯠꯂꯣꯏ꯫ ꯄꯥꯕ ꯆꯠꯀꯦ ꯍꯥꯏꯔꯕꯁꯨ ꯆꯠꯄꯤꯈ꯭ꯔꯣ, ꯑꯩꯕꯨ ꯃꯐꯝꯁꯤꯗ ꯊꯝꯕꯤꯔꯝꯃꯨ꯫" ꯋꯥꯍꯩ ꯑꯗꯨ ꯇꯥꯔꯛꯄꯗ ꯇꯣꯅꯧ ꯃꯆꯥꯅꯤꯄꯥꯒꯤ ꯃꯔꯦꯡꯕꯥꯜ ꯑꯗꯨꯗꯒꯤ ꯊꯥꯗꯣꯛꯂꯒ ꯃꯇꯨꯡ ꯍꯜꯂꯤ꯫ ꯃꯇꯝ ꯑꯁꯤꯗ ꯃꯄꯥꯜ ꯑꯁꯣꯝꯗ ꯅꯣꯡ ꯀꯟꯅ ꯀꯟꯅ ꯈꯥꯛꯄꯒꯤ ꯃꯈꯣꯜꯁꯨ ꯇꯥꯔꯛꯂꯤ꯫ ꯊꯦꯃꯨꯡꯁꯨ ꯃꯥꯡꯒꯣꯜ ꯑꯗꯣꯝꯗ ꯄꯔꯞ ꯄꯔꯞ ꯊꯣꯛꯈ꯭ꯔꯤ꯫ ꯅꯨꯃꯤꯗꯥꯡꯒꯤ ꯃꯇꯝ ꯑꯣꯏꯁꯤꯜꯂꯛꯂꯕꯅꯤ ꯍꯧꯖꯤꯛꯇꯤ꯫ ꯅꯣꯡꯅꯒ ꯃꯪꯁꯤꯜꯂꯛꯄꯅꯤ, ꯄꯨꯡꯃꯝ ꯃꯥꯏꯀꯩ ꯃꯔꯤ ꯁꯨꯡꯗꯥꯏꯅꯤ ꯄꯥ꯫ ꯇꯣꯅꯧꯅ ꯂꯥꯔꯇꯦꯟ ꯊꯥꯎꯃꯩ ꯑꯃ ꯃꯩ ꯆꯝꯈꯠꯂꯒ ꯃꯄꯥꯜ ꯑꯁꯣꯝꯗ ꯊꯥꯡꯀꯠꯂꯒ ꯄꯨꯊꯣꯔꯛꯏ꯫ ꯃꯇꯝ ꯑꯁꯤꯗ ꯁꯪꯒꯣꯜꯗꯒꯤ ꯁꯟ ꯂꯥꯕꯗꯨ ꯊꯣꯔꯛꯂꯒ ꯃꯣ ꯍꯥꯏꯗꯨꯅ ꯃꯄꯥ ꯃꯆꯥꯗ ꯑꯣꯟꯁꯤꯜꯂꯒ ꯈꯪꯈꯣꯡ ꯈꯣꯡꯂꯛꯄꯗ ꯃꯄꯥ ꯃꯆꯥ ꯑꯅꯤꯃꯛ ꯈꯪꯄ꯭ꯔꯦꯛ ꯈꯪꯕꯅꯤ꯫ ꯃꯈꯣꯡ ꯌꯦꯠ ꯊꯪꯕꯗꯨꯗ ꯎꯔꯅꯥꯗꯨꯅꯁꯨ ꯌꯦꯠꯁꯜꯂꯤ꯫ ꯊꯦꯝꯕꯨꯡꯅ, "ꯄꯥꯕ ꯎꯔꯕ꯭ꯔꯥ? ꯁꯟꯒꯤ ꯃꯈꯣꯡ ꯅꯥꯝꯃꯁꯤꯁꯨ ꯁꯣꯛꯈ꯭ꯔꯕꯅꯤ꯫ ꯑꯗꯨꯅ ꯑꯩꯅ ꯎꯔꯅꯥ ꯌꯦꯠꯁꯟꯈꯤꯕꯅꯤ꯫ ꯁꯟꯁꯤ ꯅꯥꯟꯊꯣꯔꯛꯂ ꯃꯥꯜꯂꯦ ꯄꯥꯕ꯫ ꯑꯩ ꯑꯃꯨꯛꯇ ꯁꯟꯁꯦ ꯄꯨꯜꯂꯨꯈꯤꯒꯦ꯫" ꯃꯄꯥꯅ ꯃꯈꯨꯗꯥꯡ ꯇꯥꯞ ꯄꯥꯏꯔꯒ, "ꯏꯕꯨꯡꯉꯣ, ꯅꯍꯥꯛ ꯆꯪꯈꯤꯅꯨ꯫ ꯁꯟꯁꯦ ꯑꯩꯅ ꯊꯥꯗꯣꯛꯄꯅꯤ꯫" "ꯀꯔꯤꯒꯤꯅꯣ ꯄꯥꯕ, ꯁꯟ ꯊꯥꯗꯣꯛꯂꯤꯕꯗꯤ? ꯑꯍꯤꯡ ꯑꯁꯤꯗ ꯁꯟꯁꯤ ꯉꯥꯎꯗꯨꯅ ꯆꯠꯈ꯭ꯔꯕꯗꯤ ꯑꯩꯈꯣꯏꯅ ꯀꯅꯥꯅ ꯊꯥꯅꯅ ꯐꯥꯒꯗꯧꯔꯤꯕꯅꯣ?" "ꯏꯕꯨꯡꯉꯣ, ꯅꯪ ꯑꯩꯅ ꯍꯥꯏꯕꯁꯤ ꯑꯃꯨꯛꯇ ꯌꯥꯎ ꯀꯩꯗꯧꯔꯕꯒꯦ? ꯁꯟꯁꯤꯁꯨ ꯃꯅꯤꯡ ꯇꯝꯅ ꯃꯊ꯭ꯋꯥꯏ ꯍꯤꯡꯖꯅꯕ ꯃꯐꯝꯁꯤꯗꯒꯤ ꯆꯠꯆꯈ꯭ꯔꯁꯅꯨ꯫ ꯏꯄꯥ ꯏꯆꯥꯗꯤ ꯃꯐꯝ ꯑꯁꯤꯗ ꯉꯧꯔꯒ ꯂꯦꯜꯍꯧꯔꯕꯁꯨ ꯀꯔꯤꯁꯨ ꯈꯪꯖꯗꯕ ꯖꯤꯕ ꯄꯥꯅ ꯃꯈꯣꯏꯗꯤ ꯍꯤꯡꯍꯟꯕꯗꯨ ꯅꯄꯥ ꯑꯩꯅ ꯄꯥꯝꯃꯤ꯫" ꯁꯨꯝꯅ ꯍꯦꯛ ꯍꯥꯏꯕꯒ ꯁꯟ ꯑꯅꯤꯃꯛꯇꯨ ꯃꯔꯤ ꯃꯔꯤ ꯁꯪꯒꯣꯜꯗꯨꯗꯒꯤ ꯊꯣꯔꯛꯂꯦ ꯍꯥꯏꯔꯒ ꯁꯨꯃꯥꯡ ꯃꯇꯣꯜꯗ ꯅꯣꯡꯂꯛ ꯑꯗꯨꯗ ꯂꯦꯞꯂꯒ ꯂꯝꯍꯨꯏꯅ ꯈꯣꯡꯕꯒꯨꯝꯅ ꯅꯣꯡꯃꯗꯣꯜ ꯑꯇꯤꯌꯥꯗꯪꯗ ꯃꯆꯤꯟ ꯎꯪꯈꯠꯂꯒ ꯍꯧꯅ ꯍꯧꯅ ꯈꯣꯡꯂꯦ꯫ ꯃꯇꯝ ꯑꯁꯤꯗ ꯈꯪꯍꯧꯗꯦ, ꯀꯔꯤꯒꯨꯝꯕ ꯍꯥꯏꯐꯝ ꯈꯪꯗ꯭ꯔꯕ ꯈꯣꯟꯖꯦꯜ ꯑꯃꯈꯛ ꯏꯃꯨꯡ ꯑꯁꯣꯝꯗꯒꯤ ꯇꯥꯔꯛꯂꯤ꯫ ꯊꯦꯝꯕꯨꯡ ꯄ꯭ꯔꯞ ꯄ꯭ꯔꯞ ꯆꯦꯟꯁꯤꯟꯈꯤ꯫ ꯇꯣꯅꯧꯁꯨ ꯃꯆꯥꯅꯤꯄꯥꯒꯤ ꯃꯇꯨꯡ ꯏꯟꯅꯔꯛꯏ꯫ ꯇꯥꯔꯛꯂꯤꯕ ꯈꯣꯟꯖꯦꯜ ꯑꯗꯨ ꯉꯔꯥꯡꯒꯤ ꯅꯨꯃꯤꯠꯇ ꯁꯥꯟꯊꯂꯦꯝꯕꯤꯅ ꯆꯥꯛꯈꯨꯝꯗ ꯏꯁꯩ ꯉꯪꯈꯤꯕꯒꯤ ꯈꯣꯟꯖꯦꯜ꯫ "ꯁꯥꯟꯊꯂꯦꯝꯕꯤ, ꯁꯥꯟꯊꯂꯦꯝꯕꯤ" ꯀꯧꯔꯒ ꯆꯥꯛꯈꯨꯝ ꯑꯁꯣꯝꯗ ꯆꯦꯟꯁꯤꯜꯂꯛꯄꯗ ꯃꯅꯤꯡ ꯊꯣꯡ ꯑꯗꯣ ꯐ꯭ꯔꯦ ꯐ꯭ꯔꯦ ꯍꯥꯏꯔꯒ ꯂꯩꯔꯝꯃꯤ꯫ ꯊꯦꯝꯕꯨꯡ ꯊꯣꯡ ꯑꯗꯨꯒꯤ ꯃꯅꯥꯛꯇ ꯆꯪꯁꯤꯜꯂꯤ꯫ ꯎꯔꯦ, ꯃꯈꯣꯏꯒꯤ ꯃꯅꯤꯡꯒꯤ ꯋꯥꯄꯜꯗ ꯁꯥꯟꯊꯂꯦꯝꯕꯤꯒꯤ ꯁꯑꯣꯡ ꯁꯕꯥꯟ ꯃꯥꯟꯅꯕ ꯑꯃ ꯃꯇꯨꯡ ꯑꯣꯟꯊꯣꯛꯂꯒ ꯂꯦꯞꯄꯒ ꯂꯩꯔꯤꯕꯗꯨ ꯅꯣꯡꯂꯛꯇꯨꯗ꯫ ꯃꯐꯝ ꯑꯗꯨ ꯇꯝꯅ ꯆꯦꯟꯁꯤꯟꯒꯦ ꯇꯧꯕꯒ ꯈꯨꯗꯥꯡ ꯑꯗꯨ ꯇꯥꯞ ꯐꯥꯔꯛꯏ꯫ ꯇꯣꯅꯧꯅ ꯂꯥꯛꯇꯨꯅ ꯃꯆꯥꯅꯤꯄꯥꯗꯨ ꯆꯤꯡꯁꯤꯜꯂꯒ ꯃꯅꯤꯡ ꯊꯣꯡꯗꯨ ꯐꯣꯅꯥ ꯊꯥꯖꯤꯟꯈꯤ꯫ "ꯏꯄꯥꯒꯤ ꯃꯧ, ꯅꯪꯅ ꯇꯧꯔꯤꯕꯁꯤ ꯀꯔꯤꯅꯣ? ꯄꯥꯕ, ꯁꯥꯟꯊꯂꯦꯝꯕꯤ ꯋꯥꯔꯛꯇ ꯂꯩꯔꯦ, ꯋꯥꯔꯛꯇ ꯂꯩꯔꯦ, ꯁꯥꯟꯊꯂꯦꯝꯕꯤ ꯄꯥꯕ, ꯋꯥꯈꯣꯡꯗ ꯂꯦꯞꯄꯒ ꯂꯩꯔꯦ꯫ ꯑꯩ ꯃꯍꯥꯛꯄꯨ ꯑꯃꯨꯛꯇ ꯂꯧꯁꯤꯜꯂꯨꯒꯦ ꯄꯥꯕ꯫" "ꯏꯄꯥꯒꯤ ꯏꯕꯨꯡꯉꯣ, ꯅꯪ ꯀꯔꯤꯁꯨ ꯈꯪꯗ꯭ꯔꯤꯕ ꯑꯗꯨꯛ ꯌꯥꯝꯅ ꯄꯪꯂꯤꯕꯗꯨ ꯀꯔꯤꯒꯤꯅꯣ? ꯂꯥꯏꯅꯤ, ꯐꯠꯇ꯭ꯔꯕ ꯂꯥꯏꯅꯤ, ꯁꯥꯟꯊꯂꯦꯝꯕꯤ ꯅꯠꯇꯦ ꯅꯤꯄꯥꯒꯤ ꯏꯕꯨꯡꯉꯣ꯫" ꯇꯣꯅꯧꯅ ꯐꯅ ꯀꯟꯅ ꯍꯥꯏꯖꯔꯕꯁꯨ ꯃꯗꯨ ꯄꯨꯝꯅꯃꯛ ꯊꯤꯃꯨꯡꯒꯤ ꯃꯁꯥꯗ ꯋꯥꯈꯜꯗ ꯀꯔꯤꯁꯨ ꯆꯪꯂꯝꯗꯦ꯫ ꯃꯗꯨꯃꯨꯛꯅ ꯇꯣꯅꯧ ꯃꯊꯥ ꯌꯥꯝꯅ ꯁꯥꯕ ꯍꯥꯏꯕꯗꯨ ꯑꯣꯏꯔꯝꯃꯤ꯫ "ꯄꯥꯕ, ꯄꯥꯕ, ꯁꯥꯟꯊꯂꯦꯝꯕꯤ, ꯁꯥꯟꯊꯂꯦꯝꯕꯤ" ꯍꯥꯏꯗꯅ ꯂꯥꯎꯔꯒ ꯃꯈꯨꯗꯣꯝꯕꯤꯗꯣ ꯃꯄꯥꯒꯤ ꯃꯇꯨꯡ ꯑꯗꯣꯝꯗ ꯊꯤꯜꯂꯤ꯫ ꯇꯣꯅꯧ ꯈꯪꯄ꯭ꯔꯦꯛ ꯈꯪꯕꯅꯤ꯫ ꯃꯇꯨꯡ ꯑꯗꯣꯝꯗ ꯑꯣꯟꯊꯣꯛꯂꯨꯕꯗꯗꯤ ꯃꯅꯤꯡ ꯊꯣꯡ ꯑꯗꯨꯃꯨꯛ ꯁꯕꯥꯛ ꯐꯛꯂꯒ ꯍꯥꯡꯗꯣꯛꯂꯒ ꯂꯩꯔꯝꯂꯦ꯫ ꯍꯧꯖꯤꯛꯇ ꯂꯣꯟꯁꯤꯟꯈꯤꯕꯗꯨ ꯄꯔꯞ ꯄꯔꯞ ꯆꯪꯁꯤꯜꯂꯒ ꯑꯃꯨꯛꯀꯁꯨ ꯄꯣꯅꯥ ꯊꯥꯖꯤꯜꯂꯤ꯫ ꯑꯗꯨ ꯈꯛꯇꯁꯨ ꯅꯠꯇꯅ ꯃꯅꯤꯡ ꯊꯣꯡ ꯑꯗꯨꯕꯨ ꯍꯥꯡꯗꯣꯔꯛꯄ ꯌꯥꯗꯅꯕ ꯆꯩꯇꯨꯞ ꯑꯃ ꯁꯤꯡꯒꯩꯕꯥꯛ ꯂꯩꯔꯤꯕꯗꯨ ꯃꯗꯨꯅꯁꯨ ꯐꯖꯅ ꯁꯧꯖꯤꯜꯂꯒ ꯊꯝꯈ꯭ꯔꯦ꯫ "ꯏꯄꯥꯒꯤ ꯏꯕꯨꯡꯉꯣ, ꯅꯪ ꯑꯃꯨꯛꯇꯗꯤ ꯏꯪꯊ ꯇꯞꯊꯧ ꯀꯩꯗꯧꯔꯕꯒꯦ? ꯅꯄꯥ ꯑꯩꯍꯥꯛ ꯃꯤꯍꯨꯜ ꯆꯦꯟꯈꯠꯇꯨꯅ ꯁꯣꯏꯗꯅ ꯁꯤꯕ ꯇꯥꯔꯦ꯫" ꯃꯆꯥꯅꯤꯄꯥꯒꯤ ꯃꯅꯥꯛ ꯆꯪꯁꯤꯜꯂꯒ ꯋꯥꯈꯜ ꯐꯥꯊꯅꯕ ꯍꯣꯠꯅꯔꯤ꯫ ꯑꯗꯨꯕꯨ ꯊꯦꯃꯨꯡ ꯃꯄꯥꯅ ꯍꯥꯏꯔꯤ ꯉꯥꯡꯂꯤꯕꯒꯁꯤ ꯇꯥꯗꯈꯩ ꯍꯧꯖꯤꯛ ꯅꯨꯃꯤꯗꯥꯡꯒꯤ ꯃꯇꯝꯁꯤꯗ ꯃꯍꯥꯛꯅ ꯎꯔꯤꯕ ꯃꯄꯥꯒꯤ ꯁꯛꯇꯝ ꯑꯁꯤ ꯐꯥꯎꯕ ꯃꯍꯥꯛ ꯊꯥꯖꯔꯛꯇ꯭ꯔꯦ꯫ ꯉꯔꯥꯡ ꯑꯀꯤꯕ ꯐꯪꯕ ꯁꯛꯇꯝ ꯀꯌꯥ ꯎꯈꯤꯕꯗꯨꯅ, "ꯅꯪ ꯑꯩꯒꯤ ꯏꯄꯥ ꯅꯠꯇꯦ, ꯅꯪ ꯑꯩꯒꯤ ꯏꯄꯥ ꯅꯠꯇꯦ" ꯌꯥ ꯍꯥꯏꯗꯅ ꯃꯌꯥ ꯀꯥꯈꯠꯂꯒ ꯃꯈꯣꯏꯒꯤ ꯆꯥꯛꯈꯨꯝ ꯑꯁꯤꯒꯤ ꯃꯆꯤꯗ ꯉꯥꯗꯨꯅ ꯂꯩꯔꯤꯕ ꯁꯤꯡꯖꯪ ꯑꯗꯨ ꯄꯥꯏꯈꯠꯂꯒ ꯃꯄꯥꯒꯤ ꯂꯋꯥꯏ ꯂꯤꯟꯐꯨꯁꯤꯗ ꯌꯥꯟꯒꯦ ꯍꯥꯏꯗꯅ ꯊꯥꯡꯒꯠꯂꯛꯄꯅꯤ꯫ ꯇꯣꯅꯧ ꯐꯠ ꯂꯩꯊꯣꯛꯏ꯫ ꯃꯥꯡꯗ ꯂꯦꯞꯂꯝꯕ ꯃꯄꯥ ꯑꯗꯨꯗ ꯁꯤꯡꯖꯪ ꯑꯗꯨ ꯌꯥꯟꯊꯔꯛꯄꯅꯤ꯫ ꯇꯣꯅꯧꯅ ꯃꯆꯥꯅꯤꯄꯥꯒꯤ ꯈꯨꯗꯥꯡꯗ ꯇꯥꯞ ꯄꯥꯏꯔꯒ ꯁꯤꯡꯖꯪ ꯑꯗꯨ ꯃꯨꯜꯂꯒ ꯂꯥꯛꯇꯅ ꯂꯪꯊꯣꯛꯈꯤ꯫ "ꯏꯄꯥꯒꯤ ꯏꯕꯨꯡꯉꯣ!" ꯁꯨꯝꯅ ꯃꯄꯥ ꯃꯆꯥ ꯑꯗꯣ ꯑꯃꯅ ꯑꯃ ꯋꯥꯈꯜ ꯇꯥꯅꯗ ꯂꯧꯍꯠꯅꯗꯨꯅ ꯂꯩꯔꯤꯉꯩ ꯃꯤꯀꯨꯞꯇ, "ꯅꯤꯄꯥ" ꯍꯥꯏꯗꯅ ꯁꯥꯟꯇꯂꯦꯝꯕꯒꯤ ꯈꯣꯟꯖꯦꯜꯗ ꯃꯄꯥꯂꯣꯝꯗꯒꯤ ꯀꯧꯔꯛꯏ꯫ ꯅꯤꯡꯕ ꯀꯥꯏꯔꯕ ꯃꯥꯏꯊꯣꯡ ꯑꯃꯗ ꯇꯣꯅꯧ ꯀꯝꯗꯧꯒꯅꯤ ꯑꯁꯤꯗꯤ ꯈꯜꯂꯒ ꯃꯆꯥꯅꯤꯄꯥꯗ ꯌꯦꯡꯂꯤ꯫ ꯃꯥꯁꯨ ꯇꯥꯏ ꯃꯃꯧ ꯅꯨꯄꯤꯒꯤ ꯈꯣꯟꯖꯦꯜꯅꯤ ꯍꯥꯏꯕꯗꯨ꯫ ꯊꯦꯃꯨꯡ ꯃꯃꯥꯏꯗꯣ ꯂꯩꯊꯣꯛꯂꯒ ꯌꯦꯡ ꯃꯇꯝꯗ ꯃꯃꯥꯡ ꯊꯣꯡꯒꯤ ꯊꯣꯡ ꯑꯗꯨ ꯐ꯭ꯔꯪ ꯐ꯭ꯔꯪ ꯍꯥꯏꯔꯒ ꯃꯪꯒꯣꯜ ꯃꯌꯥꯏ ꯆꯞ ꯆꯥꯅ ꯂꯨꯃꯥꯡꯗ ꯃꯁꯝ ꯄꯨꯂꯞ ꯊꯥꯊꯔꯒ ꯀꯔꯤꯒꯨꯝꯕ ꯐꯅꯦꯛ ꯈꯣꯡꯗ꯭ꯔꯥꯏ ꯑꯃ ꯁꯦꯠꯂꯒ ꯃꯁꯥꯗꯨ ꯅꯣꯡꯗ ꯄꯨꯡꯂꯨꯞ ꯂꯨꯞꯅ ꯂꯦꯞꯄꯒ ꯂꯩꯔꯝꯂꯤꯕꯗꯨ ꯎꯏ꯫ ꯃꯄꯥꯅ ꯃꯈꯨꯗꯥꯡꯗꯨ ꯄꯥꯏꯔꯒ ꯆꯠꯈꯤꯕ ꯌꯥꯔꯣꯏ ꯍꯥꯏꯗꯅ ꯈꯥꯝꯃꯤ꯫ ꯃꯗꯨꯗꯒꯤ ꯇꯣꯅꯧ ꯀꯔꯤ ꯄꯥꯝꯕꯩ ꯇꯧꯁꯤꯒꯦ ꯈꯜꯂꯛꯄꯗ ꯄꯥꯝꯕꯩ ꯂꯩꯔꯗ꯭ꯔꯤ꯫ ꯍꯧꯖꯤꯛꯇꯗ ꯂꯪꯊꯣꯛꯈꯤꯕ ꯁꯤꯡꯖꯪ ꯑꯗꯨ ꯃꯆꯥꯅꯤꯄꯥꯒꯤ ꯃꯈꯨꯠꯇꯨ ꯊꯥꯗꯣꯛꯂꯦ, ꯑꯗꯨꯒ ꯁꯤꯡꯖꯪ ꯑꯗꯨ ꯇꯥꯞ ꯂꯧꯈꯠꯂꯛꯄꯒ ꯁꯤꯡꯖꯪꯈꯣꯛ ꯑꯗꯨꯅ ꯃꯆꯥꯅꯤꯄꯥ ꯊꯦꯝꯕꯨꯡꯒꯤ ꯂꯋꯥꯏ ꯂꯤꯟꯄꯨꯗ ꯄꯣꯞ ꯍꯥꯏꯗꯨꯅ ꯊꯥꯕꯅꯤ꯫ ꯈꯪꯍꯧꯗꯅ ꯊꯦꯝꯕꯨꯡ ꯋꯥꯈꯜ ꯃꯥꯡꯗꯨꯅ ꯈꯨꯗꯛꯇ ꯃꯔꯩ ꯁꯤꯈꯩ ꯇꯥꯈ꯭ꯔꯦ꯫ ꯃꯍꯥꯛꯅ ꯌꯦꯡꯕꯗꯗꯤ ꯃꯃꯥꯡ ꯊꯣꯡ ꯍꯥꯡꯗꯣꯛꯂꯒ ꯂꯩꯕ ꯈꯛꯇꯃꯛ ꯎꯏ꯫ ꯎꯗꯦ ꯍꯧꯖꯤꯛꯇ ꯂꯦꯞꯂꯝꯕꯗꯣ ꯑꯃꯨꯛ꯫ ꯄ꯭ꯔꯞ ꯄ꯭ꯔꯞ ꯆꯦꯟꯁꯤꯜꯂꯒ ꯃꯃꯥꯡ ꯊꯣꯡꯗꯨꯁꯨ ꯁꯤꯡꯖꯪ ꯑꯗꯨꯅ ꯁꯧ ꯁꯥꯔꯒ ꯐꯖꯅ ꯄꯣꯔꯣꯟꯒꯤ ꯃꯑꯣꯡꯗ ꯉꯥꯛꯈ꯭ꯔꯦ꯫ ꯊꯣꯡ ꯑꯃꯨꯛ ꯍꯟꯅ ꯍꯥꯡꯗꯣꯔꯛꯄ ꯌꯥꯗ꯭ꯔꯕꯒꯤ ꯃꯑꯣꯡꯗ꯫ ꯃꯃꯧ ꯅꯨꯄꯤ ꯍꯣꯏꯒꯤ ꯀꯥꯒꯤ ꯄꯗꯥꯔ ꯐꯔꯪ ꯐꯔꯪ ꯍꯥꯏꯔꯤꯕꯗꯨꯁꯨ ꯃꯍꯥꯛꯅ ꯐꯖꯅ ꯄꯗꯥꯔ ꯑꯗꯨ ꯉꯥꯛꯁꯤꯜꯂꯝꯃꯤ꯫ ꯃꯆꯥꯅꯤꯄꯥꯒꯤ ꯃꯅꯥꯛꯇ ꯑꯃꯨꯛ ꯆꯪꯁꯤꯜꯂꯒ ꯂꯋꯥꯏ ꯂꯤꯟꯐꯨꯗ ꯏꯁꯤꯡ ꯊꯥꯔꯤ꯫ ꯑꯗꯨꯕꯨ ꯏꯈꯦꯡ ꯑꯣꯔꯣ ꯑꯣꯔꯣ ꯇꯥꯔꯛꯂꯦ ꯊꯦꯝꯕꯨꯡ ꯑꯗꯨ꯫ ꯄꯨꯅꯧ ꯃꯆꯥꯅꯤꯄꯥ ꯑꯁꯤꯕꯨ ꯑꯔꯣꯏꯕ ꯑꯣꯏꯔꯒꯗ꯭ꯔꯥ ꯍꯥꯏꯗꯨꯅ ꯈꯜꯂꯛꯂꯤ꯫ ꯀꯔꯤ ꯄꯥꯝꯕꯩ ꯇꯧꯁꯤꯒꯦ ꯈꯜꯂꯛꯄꯗ ꯄꯥꯝꯕꯩ ꯑꯃꯠꯇ ꯂꯩꯔꯗ꯭ꯔꯦ꯫ ꯑꯗꯨꯅ ꯃꯇꯝꯕꯥꯛꯇ ꯃꯆꯥꯅꯤꯄꯥꯗꯨ ꯃꯣꯟꯈꯥꯡꯅꯍꯜꯂꯒ ꯇꯣꯅꯧ ꯑꯣ ꯈꯣꯡꯉꯩ ꯅꯨꯃꯤꯗꯥꯡꯁꯤꯗ ꯆꯥꯛꯈꯨꯝ ꯑꯗꯨꯗ ꯀꯞꯂꯤ꯫ ꯃꯇꯥꯡ ꯑꯁꯤꯗ ꯇꯣꯅꯧ ꯀꯔꯤꯒꯨꯝꯕ ꯋꯥꯈꯜ ꯑꯃꯈꯛ ꯂꯥꯛꯂꯝꯃꯤ꯫ ꯃꯍꯥꯛ ꯆꯥꯛꯈꯨꯝ ꯑꯗꯨꯗ ꯌꯦꯡꯕ ꯃꯇꯝꯗ ꯃꯍꯥꯛꯅ ꯄꯥꯝꯂꯤꯕ ꯄꯣꯠꯁꯛ ꯑꯗꯨ ꯂꯩꯕ ꯎꯔꯝꯗꯦ꯫ ꯃꯆꯥꯅꯤꯄꯥ ꯊꯤꯃꯨꯡ ꯑꯗꯨ ꯃꯤꯍꯨꯜ ꯌꯦꯡꯉꯤ꯫ ꯃꯤꯍꯨꯜꯗꯤ ꯌꯥꯎꯔꯤ꯫ "ꯅꯪꯁꯨ ꯅꯤꯄꯥꯅꯤ꯫ ꯅꯄꯪ ꯄꯪꯖꯕꯗꯒꯤ ꯊꯣꯛꯄ ꯉꯥꯛꯇꯅꯤ꯫ ꯅꯍꯥꯛ ꯈꯛꯇ ꯅꯠꯇꯦ, ꯑꯩꯁꯨ ꯄꯪꯈꯤ, ꯑꯩꯁꯨ ꯏꯔꯤꯜ ꯇꯥꯟꯈꯤ꯫ ꯃꯁꯤꯗꯒꯤ ꯄꯨꯝꯅꯃꯛ ꯑꯣꯏꯔꯛꯄ ꯊꯣꯛꯂꯛꯄ ꯉꯥꯛꯇꯅꯤ꯫ ꯀꯗꯥꯏꯗ ꯆꯠꯈ꯭ꯔꯕꯒꯦ ꯌꯣꯠꯄꯥꯛ ꯃꯍꯥꯛꯇꯣ? ꯌꯣꯠꯄꯥꯛ ꯑꯗꯨ ꯄꯥꯏꯔꯒ ꯑꯩꯒꯤ ꯇꯧꯒꯗꯕ ꯁꯤꯟ ꯌꯥꯝꯅ ꯂꯩꯔꯤ꯫ ꯄꯣꯛꯆꯕ ꯏꯆꯥ ꯅꯨꯄꯥ ꯅꯍꯥꯛꯅꯤ, ꯅꯤꯄꯤ ꯅꯠꯇꯦ꯫ ꯋꯥꯈꯜ ꯇꯥꯗꯅ ꯂꯦꯛꯊꯔꯒ ꯂꯩꯔꯕ ꯅꯍꯥꯛ, ꯅꯁꯥꯒꯤ ꯅꯔꯣꯝꯗꯣꯝ ꯅꯄꯥꯡꯒꯜ ꯌꯥꯎꯖꯔꯕꯗꯤ ꯇꯥꯏꯕꯪ ꯋꯥꯈꯜ ꯂꯥꯛꯆꯧ꯫ ꯌꯥꯎꯖꯗ꯭ꯔꯒꯅ ꯑꯗꯨꯃꯛ ꯁꯤꯒꯦ ꯍꯥꯏꯔꯕꯁꯨ ꯁꯤꯖꯈ꯭ꯔꯣ꯫ ꯑꯩꯒꯤꯗꯤ ꯏꯆꯥ ꯀꯟꯕ ꯉꯝꯍꯧꯗ꯭ꯔꯕꯁꯨ ꯈꯨꯟꯒꯤ ꯈꯨꯟꯖꯥꯁꯤꯡꯁꯤꯗꯤ ꯀꯜꯂꯔꯒꯅꯤ꯫ ꯁꯥꯟꯊꯂꯦꯝꯕꯤ, ꯅꯪꯅ ꯉꯝꯂꯕꯗꯤ ꯑꯩ ꯑꯃꯗꯤ ꯏꯆꯥ ꯅꯤꯄꯥꯁꯤꯕꯨ ꯊꯋꯥꯏ ꯂꯧ꯫ ꯑꯩꯅ ꯉꯝꯂꯔꯕꯗꯤ ꯅꯪꯕꯨꯁꯨ ꯑꯩꯅ ꯂꯥꯛꯅꯒꯦ ꯈꯪꯒꯅꯤ꯫" ꯇꯣꯅꯧ ꯃꯁꯥꯗ ꯑꯄꯪ ꯊꯧꯅꯥ ꯑꯃꯈꯛ ꯂꯥꯛꯂꯔꯗꯨꯅ ꯈꯨꯗꯛꯇ ꯃꯆꯥꯅꯤꯄꯥ ꯊꯤꯃꯨꯡꯗꯣ ꯊꯝꯂꯝꯂꯤ ꯆꯥꯛꯈꯨꯝ꯫ ꯑꯗꯨꯒ ꯀꯥ ꯈꯨꯗꯤꯡ ꯆꯪ ꯆꯪꯗꯅ ꯀꯣꯏꯊꯤ ꯊꯤ꯫ ꯃꯃꯩ ꯊꯪꯅ ꯐꯪꯂꯤ꯫ ꯃꯈꯣꯏꯒꯤ ꯃꯌꯥꯏ ꯀꯥꯒꯤ ꯀꯥꯆꯤꯜꯗꯨꯗ ꯅꯞꯇꯨꯅ ꯂꯩꯔꯝꯂꯤꯕ ꯌꯣꯠꯄꯥꯛ ꯑꯗꯨ ꯇꯥꯞ ꯂꯧꯈ꯭ꯔꯦ꯫ ꯑꯗꯨꯒ ꯃꯍꯥꯛ ꯃꯅꯤꯡ ꯊꯣꯡ ꯑꯗꯨ ꯄꯣꯞ ꯂꯥꯎꯅ ꯉꯥꯛꯂꯤꯕ ꯆꯤꯡꯒꯩꯕꯥꯛꯇꯨ ꯀꯧꯈꯥꯏꯔꯦ ꯍꯥꯏꯔꯒ ꯊꯣꯛꯂꯛꯏ꯫ ꯌꯦꯅꯈꯥꯗꯨꯗ ꯂꯦꯞꯂꯒ ꯀꯟꯅ ꯀꯟꯅꯁꯨ ꯂꯥꯎꯔꯤ, "ꯁꯥꯟꯊꯂꯦꯝꯕꯤ, ꯁꯥꯟꯊꯂꯦꯝꯕꯤ" ꯍꯥꯏꯗꯅ꯫ ꯑꯗꯨꯕꯨ ꯀꯅꯥꯒꯤ ꯃꯋꯥꯈꯣꯜ ꯃꯄꯥꯎꯈꯣꯜꯁꯨ ꯇꯥꯗꯦ꯫ ꯌꯣꯠꯄꯥꯛ ꯑꯁꯤ ꯄꯥꯏꯔꯦ ꯍꯥꯏꯔꯒ ꯀꯔꯤ ꯇꯧꯅꯕꯒꯤꯗꯃꯛꯇꯅꯣ ꯃꯍꯥꯛꯅ ꯃꯅꯤꯡ ꯊꯣꯡ ꯑꯁꯣꯝꯗ ꯊꯣꯔꯛꯂꯤꯕꯁꯤ? ꯈꯪꯒꯅꯤꯗꯅ ꯉꯁꯤꯗꯤ꯫ ꯀꯣꯏꯊꯤ ꯊꯤꯔꯦ ꯍꯥꯏꯔꯒ ꯌꯣꯠꯄꯥꯛꯁꯤꯅ ꯌꯥꯜꯂꯒ ꯅꯪꯕꯨ ꯍꯥꯠꯀꯗꯕꯅꯤ꯫ ꯅꯪꯕꯨ ꯁꯤꯈ꯭ꯔꯕꯗꯤ, ꯅꯪꯕꯨ ꯍꯥꯠꯈ꯭ꯔꯕꯗꯤ ꯄꯨꯝꯅꯃꯛꯁꯤ ꯐꯒꯅꯤ ꯍꯥꯏꯗꯅ ꯏꯇꯩꯃ ꯂꯩꯕꯥꯛꯂꯩꯅꯁꯨ ꯑꯩꯒꯤ ꯏꯐꯝꯗ ꯍꯥꯏꯔꯛꯂꯕꯅꯤ꯫ ꯅꯪꯕꯨ ꯍꯥꯠꯂꯒꯅꯤ, ꯅꯪꯕꯨ ꯍꯥꯠꯂꯒꯅꯤ, ꯑꯩꯅ ꯅꯪꯕꯨ ꯁꯨꯡꯁꯣꯏ ꯁꯣꯏꯗꯅ ꯍꯥꯠꯂꯒꯅꯤ꯫ ꯈꯥꯡꯅ ꯈꯥꯡꯅ ꯅꯣꯛꯂꯤ꯫ ꯅꯨꯃꯤꯗꯥꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ ꯇꯥꯝꯂꯕ ꯈꯨꯟꯖꯥꯎ ꯈꯨꯜ ꯑꯗꯨꯗ? ꯂꯩꯄꯥꯛꯂꯩ ꯅꯥꯏꯇꯣꯝ ꯃꯊꯟꯇ ꯃꯌꯨꯝ ꯑꯗꯨꯗ ꯂꯩ꯫ ꯅꯨꯃꯤꯗꯥꯡꯒꯤ ꯆꯥꯛ ꯑꯗꯣ ꯊꯣꯡꯅ ꯊꯣꯡꯅ ꯄꯨꯗꯣꯜꯒꯤ ꯃꯩꯉꯥꯜ ꯑꯗꯨꯗ ꯃꯃꯤꯠꯇꯨ ꯀꯨꯞꯇꯈꯩ ꯌꯦꯡꯂꯒ ꯁꯨꯃꯛ ꯂꯩꯔꯝꯕꯅꯤ, ꯃꯄꯨꯔꯣꯏꯕꯒꯤ ꯋꯥꯈꯜ ꯈꯟꯅ ꯈꯟꯅ꯫ ꯄꯨꯗꯣꯜꯒꯤ ꯃꯩꯉꯥꯜ ꯑꯗꯨꯗ ꯃꯨꯟꯅ ꯌꯦꯡꯁꯤꯟꯕꯗ ꯄꯨꯗꯣꯜꯒꯤ ꯃꯩꯉꯥꯜ ꯑꯗꯨꯅ ꯑꯀꯣꯏꯕꯗ ꯉꯥꯜꯂꯤꯕꯗꯨꯗꯤ ꯃꯍꯥꯛ ꯃꯃꯤꯠ ꯑꯗꯨꯅ ꯎꯔꯨꯗꯦ꯫ ꯃꯇꯝ ꯑꯁꯤꯗ ꯄꯨꯗꯣꯜ ꯑꯗꯨꯒꯤ ꯃꯅꯤꯡꯗ ꯏꯔꯥꯎ ꯂꯥꯎꯔꯕ ꯃꯤꯠ ꯑꯅꯤꯈꯛ ꯐꯠ ꯊꯥꯡꯖꯤꯜꯂꯛꯂꯒ "ꯂꯩꯄꯥꯛꯂꯩ" ꯍꯥꯏꯗꯅ ꯈꯪꯀꯧ ꯀꯧꯔꯛꯄꯅꯤ꯫ ꯂꯩꯄꯥꯛꯂꯩ ꯈꯪꯄ꯭ꯔꯦꯛ ꯈꯪꯏ꯫ "ꯏꯃꯥꯏ" ꯍꯥꯏꯗꯅ ꯃꯍꯥꯛ ꯃꯇꯨꯡ ꯑꯗꯣꯝꯗ ꯑꯣꯟꯊꯣꯛꯂꯒ ꯆꯣꯡꯈꯠꯄꯅꯤ꯫ ꯀꯔꯤꯅꯣ ꯍꯧꯖꯤꯛ ꯑꯩꯅ ꯎꯈ꯭ꯔꯤꯕꯗꯨꯕꯨ? ꯃꯣꯏ ꯃꯄꯥ? ꯅꯠꯇꯦ꯫ ꯃꯍꯥꯛ ꯍꯜꯂꯛꯂꯔꯣꯏ꯫ ꯀꯅꯥꯅꯣ? ꯄꯨꯗꯣꯜ ꯃꯅꯥꯛ ꯑꯗꯨꯗ ꯆꯪꯁꯤꯜꯂꯤ꯫ ꯄꯨꯗꯣꯜ ꯃꯩꯉꯥꯜ ꯑꯗꯨꯗ ꯌꯦꯡꯂꯨꯗ꯭ꯔꯕ ꯃꯇꯝ ꯑꯁꯤꯗꯗꯤ ꯆꯥꯛꯈꯨꯝꯒꯤ ꯑꯉꯥꯟꯕꯗꯨ ꯃꯩꯉꯥꯜ ꯑꯗꯨꯅ ꯎꯔꯤ꯫ ꯀꯅꯥꯁꯨ ꯂꯩꯕ ꯎꯗꯦ꯫ ꯀꯔꯤꯅꯣ? ꯍꯧꯖꯤꯛꯇ ꯑꯩꯅ ꯎꯈꯤꯕꯗꯨꯕꯨ ꯀꯔꯤꯅꯣ? ꯍꯌꯨꯝꯁꯤꯗꯕ ꯂꯥꯏꯅꯤꯡꯊꯧ ꯁꯅꯥꯃꯍꯤ, ꯅꯍꯥꯛꯅ ꯅꯥꯎꯀꯣꯟꯕꯤꯌꯨꯀꯣ ꯅꯅꯥꯏ ꯑꯣꯏꯕꯤ ꯑꯩꯕꯨ꯫ ꯁꯨꯝꯅ ꯍꯥꯏꯕꯒ ꯑꯃꯨꯛ ꯈꯪꯍꯧꯗꯅ ꯃꯄꯨꯔꯣꯏꯕꯅ ꯂꯩꯔꯤꯉꯩ ꯃꯇꯝꯗ ꯒꯟꯖꯥ ꯉꯥꯟꯊꯛ ꯍꯦꯛ ꯍꯦꯛ ꯁꯤꯡꯕ ꯃꯈꯣꯏꯒꯤ ꯃꯌꯥꯏ ꯀꯥꯗ ꯐꯛ ꯃꯆꯥ ꯑꯃ ꯊꯥ ꯊꯥꯗꯨꯅ ꯊꯝꯕ, ꯍꯧꯖꯤꯛꯅ ꯀꯣꯟꯁꯤꯜꯂꯒ ꯊꯝꯂꯤꯕ ꯐꯛ ꯑꯗꯨ ꯀꯅꯥꯒꯨꯝꯕ ꯃꯤ ꯑꯃꯅ ꯊꯣꯛ ꯂꯧꯊꯣꯛꯂꯒ ꯖꯔ ꯖꯔ ꯁꯥꯡꯇꯣꯛꯅ ꯊꯥꯈꯤꯕꯒꯤ ꯃꯈꯣꯜ ꯑꯃꯈꯛ ꯇꯥꯏ꯫ ꯃꯄꯨꯔꯣꯏꯕ ꯏꯕꯣꯝꯆꯥꯗꯣ ꯅꯍꯥꯟꯋꯥꯏ ꯂꯩꯔꯤꯉꯩ ꯃꯇꯝꯗ ꯒꯟꯖꯥ ꯌꯥꯝꯅ ꯊꯛꯏ꯫ ꯃꯍꯥꯛꯁꯨ ꯇꯣꯅꯧꯒꯨꯝꯕꯅꯤ꯫ ꯒꯟꯖꯥ ꯊꯛꯂꯝꯗꯥꯏꯒꯤ ꯃꯌꯥꯏ ꯀꯥ ꯑꯁꯤꯗ ꯅꯨꯃꯤꯗꯥꯡꯒꯤ ꯃꯇꯝꯗ ꯐꯛ ꯑꯗꯨ ꯊꯥꯈꯤꯕꯒꯤ ꯃꯈꯣꯜꯅꯤ ꯇꯥꯔꯤ꯫ ꯇꯞꯅ ꯄꯨꯇꯣꯜꯒꯤ ꯃꯩꯉꯥꯜ ꯑꯗꯨꯗ ꯊꯣꯛꯂꯛꯄ ꯃꯇꯝꯗ ꯐꯛꯇꯨ ꯏꯁꯥꯡ ꯁꯥꯡꯅ ꯑꯗꯨꯃꯛ ꯊꯥꯔꯒ ꯑꯃꯨꯛ ꯂꯩꯔꯝꯂꯦ꯫ ꯀꯅꯥꯁꯨ ꯂꯩꯕꯗꯤ ꯎꯗꯦ꯫ ꯄꯔꯞ ꯄꯔꯞ ꯆꯪꯁꯤꯜꯂꯤ꯫ "ꯀꯅꯥꯅ ꯇꯧꯔꯤꯕꯅꯣ ꯁꯤꯗꯤ? ꯉꯁꯥꯏ ꯀꯩ ꯍꯨꯒꯠꯂꯒ ꯂꯩꯍꯧꯕꯗꯨꯕꯣ?" ꯑꯃꯨꯛ ꯀꯣꯟꯁꯤꯜꯂꯒ ꯀꯥꯆꯤꯜ ꯑꯗꯨꯗ ꯑꯃꯨꯛ ꯊꯝꯃꯤ, ꯉꯥꯁꯤꯜꯂꯒ꯫ ꯆꯥꯛꯈꯨꯝ ꯑꯁꯣꯝꯗ ꯆꯐꯨ ꯃꯍꯤ ꯄꯥꯊꯕꯒꯤ ꯃꯈꯣꯜ ꯇꯥꯔꯛꯏ꯫ ꯄꯔꯞ ꯄꯔꯞ ꯆꯦꯟꯁꯤꯜꯂꯤ꯫ ꯑꯗꯨꯕꯨ ꯆꯐꯨ ꯑꯗꯨꯗꯤ ꯃꯍꯤ ꯄꯥꯊꯕꯗꯤ ꯂꯥꯏꯔꯗꯅ ꯃꯩ ꯄꯨꯡꯃꯨꯠ ꯃꯨꯠꯂꯒ ꯂꯩꯔꯝꯂꯦ꯫ ꯄꯔꯞ ꯆꯦꯟꯁꯤꯜꯂꯒ ꯌꯦꯡꯂꯨꯕꯗ ꯃꯩ ꯑꯗꯨ ꯃꯨꯠꯂꯤꯕꯗꯨꯁꯨ ꯏꯁꯤꯡꯒꯨꯝꯕ ꯑꯃꯅ ꯍꯩꯖꯤꯜꯂꯒ ꯃꯨꯊꯠꯄꯒꯨꯝꯅ ꯃꯩꯗꯣ ꯃꯩꯈꯨ ꯈꯖꯤꯛ ꯈꯖꯤꯛ ꯀꯥꯔꯒ ꯂꯩꯔꯝꯃꯤ, ꯁꯤꯡꯁꯤꯡꯗꯨ ꯄꯨꯡꯆꯣꯠ ꯆꯣꯠꯂꯒ꯫ ꯃꯩꯈꯨ ꯀꯥꯔꯒ ꯂꯩꯔꯦꯅꯦ꯫ ꯃꯁꯤꯗꯒꯤ ꯀꯦꯔꯣꯁꯤꯟ ꯈꯔꯁꯦ ꯂꯧꯊꯣꯛꯂꯒ ꯍꯩꯖꯤꯟꯒꯦꯗ꯫ ꯄꯨꯗꯣꯟꯗꯨꯗꯒꯤ ꯀꯦꯔꯣꯁꯤꯟ ꯈꯔ ꯂꯧꯊꯣꯛꯂꯦ ꯍꯥꯏꯔꯒ ꯁꯤꯡ ꯑꯗꯨꯗ ꯍꯩꯖꯤꯜꯂꯤ꯫ ꯑꯗꯨꯒ ꯄꯨꯗꯣꯟꯒꯤ ꯃꯩꯔꯤ ꯑꯗꯨꯅ ꯆꯨꯕ ꯃꯇꯝꯗ ꯃꯩꯗꯣ ꯕ꯭ꯔꯪ ꯍꯧꯒꯠꯂꯒ ꯃꯌꯥ ꯁꯤꯡꯖꯪꯃꯨꯛ ꯆꯥꯎꯕ ꯀꯔꯤꯒꯨꯝꯕ ꯃꯥꯏꯊꯣꯡ ꯑꯃꯈꯛ ꯃꯩ ꯑꯗꯨꯗ ꯁꯛꯇꯝ ꯂꯥꯡꯅ ꯎꯍꯜꯂꯛꯏ꯫ ꯈꯪꯄ꯭ꯔꯦꯛ ꯈꯪꯕꯅꯤ ꯃꯥ꯫ ꯈꯪꯍꯧꯗꯅ ꯃꯈꯨꯠꯇ ꯄꯥꯏꯔꯝꯂꯤ ꯄꯨꯗꯣꯟ ꯑꯗꯨ ꯂꯥꯛꯇꯅ ꯂꯪꯈꯤ꯫ ꯁꯤꯡ ꯑꯗꯨ ꯉꯣꯔꯣꯡ ꯉꯣꯔꯣꯡ ꯆꯥꯛꯈꯠꯂꯒ ꯆꯐꯨ ꯑꯗꯨ ꯃꯍꯤ ꯑꯃꯨꯛ ꯄꯥꯊꯔꯛꯂꯦ꯫ ꯄꯨꯗꯣꯜꯗꯤ ꯃꯨꯠꯇꯦ, ꯑꯗꯨꯃꯛ ꯄꯩꯔꯒ ꯇꯥꯔꯒ ꯉꯥꯜꯂꯒ ꯂꯩ꯫ ꯄꯨꯗꯣꯜ ꯑꯃꯨꯛ ꯇꯥꯞ ꯃꯍꯥꯛꯅ ꯄꯥꯏꯈꯠꯄ ꯃꯇꯝꯗ ꯀꯔꯤꯁꯨ ꯇꯧꯔꯝꯗꯦ, ꯍꯥꯟꯅꯒꯤ ꯍꯥꯃꯨ ꯍꯥꯃꯨ ꯂꯩꯔꯝꯃꯤ꯫ ꯃꯇꯝ ꯑꯁꯤꯗ ꯈꯪꯍꯧꯗꯦ, ꯃꯈꯣꯏꯒꯤ ꯆꯥꯛꯈꯨꯝ ꯑꯁꯤꯒꯤ ꯃꯅꯤꯡꯒꯤ ꯐꯛꯂꯥꯡ ꯃꯄꯥ ꯑꯁꯤꯗ ꯒ꯭ꯔꯣ ꯒ꯭ꯔꯣ ꯍꯥꯏꯗꯅ ꯈꯨꯖꯤꯟꯒꯨꯝꯕꯅ ꯈꯣꯠꯄꯒꯤ ꯃꯈꯣꯜ ꯇꯥꯔꯛꯂꯤꯕꯅꯤ꯫ "ꯍꯥꯏ ꯑꯃꯨꯕꯤ, ꯇꯧꯔꯤꯕꯁꯤ ꯌꯦꯡꯉꯨ, ꯃꯁꯤꯒꯤ ꯍꯧꯗꯣꯡꯁꯤ ꯐꯛꯂꯥꯡꯁꯤꯗ ꯅꯨꯃꯤꯗꯥꯡ ꯈꯨꯗꯤꯡꯒꯤ ꯍꯦꯛ ꯈꯣꯠꯄꯅꯤ꯫ ꯉꯁꯤꯗꯤꯅꯦ, ꯃꯇꯥꯡ ꯌꯥꯝꯅ ꯆꯥꯗꯦ ꯈꯣꯠꯂꯛꯀꯅꯨꯀꯣ꯫ ꯊꯣꯛꯂꯛꯂꯒ ꯁꯨꯝꯁꯤꯠꯁꯤꯅ ꯍꯦꯛ ꯀꯟꯁꯅꯤ꯫" ꯈꯨꯝꯃꯛꯇꯦ, ꯇꯨꯃꯤꯟꯅ ꯂꯩꯈꯤ꯫ ꯍꯧꯗꯣꯡ ꯃꯈꯣꯏꯒꯤ ꯑꯃꯨꯕꯤ ꯑꯃ ꯂꯩꯕꯗꯣ ꯍꯦꯛ ꯍꯦꯛ ꯐꯛꯂꯥꯡ ꯑꯁꯤꯗ ꯈꯣꯠꯄꯅꯤ꯫ ꯃꯈꯨꯠꯆꯤꯜ ꯑꯗꯣ ꯍꯥꯒꯠꯆꯕꯒꯤꯔ ꯈꯪꯗꯦ꯫ ꯍꯧꯖꯤꯛ ꯐꯥꯎꯕꯒꯤꯗꯤ ꯃꯁꯥꯗ ꯀꯔꯤꯁꯨ ꯅꯥꯆꯨꯡꯗ꯭ꯔꯤꯀꯣ ꯂꯩꯄꯥꯛꯂꯩꯁꯤ꯫ ꯃꯆꯤꯜ ꯑꯗꯨꯗ ꯀꯔꯤꯒꯨꯝꯕ ꯂꯩꯋꯥ ꯑꯃꯈꯛꯁꯨ ꯑꯀꯤꯕ ꯄꯣꯛꯂꯛꯂꯕꯗꯤ ꯁꯣꯟꯅꯤꯡꯉꯥꯏ ꯁꯣꯜꯂꯤ꯫ ꯃꯄꯨꯔꯣꯏꯕ ꯑꯃꯗꯤ ꯃꯆꯥ ꯂꯩꯈꯤꯗꯕꯗꯒꯤ ꯈꯔ ꯈꯖꯤꯛꯇꯤ ꯌꯨꯝꯁꯤꯒꯤ ꯑꯀꯣꯏꯕꯗ ꯇꯝꯅꯅꯤꯡꯉꯥꯏ ꯃꯁꯛ ꯑꯣꯏꯔꯛꯂꯤꯕꯅꯤ꯫ ꯑꯗꯨ ꯃꯍꯥꯛ ꯀꯤꯔꯨꯗꯦ꯫ ꯂꯩꯋꯥ ꯇꯤꯟꯋꯥ ꯈꯔ ꯑꯃꯗꯤ ꯍꯩꯖꯕꯖꯥꯠꯅꯤ ꯂꯩꯕꯥꯛꯂꯩꯁꯤ꯫ ꯃꯇꯝ ꯑꯁꯤꯗꯅꯤ ꯏꯈꯪ ꯈꯪꯍꯧꯗꯅ ꯉꯁꯥꯏꯒꯤ ꯃꯑꯣꯡꯒꯨꯝꯅ ꯃꯈꯣꯏꯒꯤ ꯃꯌꯥꯏ ꯀꯥꯒꯤ ꯐꯛ ꯑꯗꯣ ꯄꯗ꯭ꯔꯥꯛ ꯍꯥꯏꯗꯨꯅ ꯑꯃꯨꯛ ꯊꯥꯈꯤ꯫ ꯍꯟꯗꯛꯃꯨꯛꯇꯤ ꯈꯪꯄ꯭ꯔꯦꯛ ꯈꯪꯕꯅꯤ ꯂꯩꯕꯥꯛꯂꯩ꯫ ꯑꯅꯤꯔꯛ ꯁꯨꯅ ꯇꯧꯁꯤꯜꯂꯛꯄꯁꯤꯗꯗꯤ ꯃꯍꯥꯛ ꯇꯁꯦꯡꯅ ꯆꯤꯡꯅꯔꯛꯂꯤ꯫ ꯃꯤꯍꯨꯜ ꯗꯪ ꯗꯪ ꯆꯣꯡꯕ ꯍꯧꯔꯛꯏ꯫ ꯀꯔꯤꯅꯣ ꯑꯩꯅ ꯍꯧꯖꯤꯛ ꯎꯈ꯭ꯔꯤꯕꯗꯨꯕꯨ? ꯐꯛꯇꯣ ꯊꯥꯔꯒ ꯂꯩꯔꯝꯈꯤꯕꯅꯤ, ꯍꯧꯖꯤꯛ ꯑꯃꯨꯛ ꯇꯥꯈ꯭ꯔꯤꯕꯗꯨꯅ ꯀꯔꯤ? ꯄꯔꯞ ꯄꯔꯞ ꯃꯍꯥꯛ ꯃꯌꯥꯏ ꯀꯥꯗꯨꯗ ꯂꯥꯛꯄ ꯃꯇꯝꯗ ꯍꯜꯂꯛꯈꯤꯗ꯭ꯔꯕ ꯃꯄꯨꯔꯣꯏꯕ ꯏꯕꯣꯝꯆꯥꯗꯣ ꯒꯟꯖꯥ ꯉꯟꯊꯛ ꯑꯗꯨ ꯊꯥꯡꯒꯠꯂꯒ ꯐꯝꯗꯅ ꯈꯣꯡꯒ꯭ꯔꯥꯏ ꯆꯟꯗꯅ ꯒꯟꯖꯥꯗꯨ ꯈꯨꯔꯨ ꯈꯨꯔꯨ ꯆꯤꯡꯂꯒ ꯂꯩꯔꯝꯃꯤ꯫ ꯃꯗꯨ ꯎꯕꯗ ꯃꯍꯥꯛ ꯂꯋꯥꯏ ꯂꯤꯟꯐꯨꯒꯤ ꯁꯝ ꯆꯞ ꯆꯞ ꯌꯨꯡꯈ꯭ꯔꯦ꯫ ꯈꯪꯍꯧꯗꯅ ꯃꯍꯥꯛ ꯃꯆꯤꯜ ꯑꯗꯨꯗ ꯂꯩꯋꯥ ꯁꯣꯜꯂꯝꯕꯒꯗꯨ ꯂꯦꯞꯈ꯭ꯔꯒ "ꯅꯤꯄꯥ" ꯍꯥꯏꯗꯨꯅ ꯀꯧꯈꯤ꯫ ꯏꯕꯣꯝꯆꯥ ꯒꯟꯖꯥ ꯆꯤꯡꯂꯝꯂꯤꯕꯗꯨ ꯆꯞ ꯂꯦꯞꯂꯒ ꯃꯃꯥꯏ ꯇꯞꯅ ꯂꯩꯊꯣꯔꯛꯏ꯫ ꯃꯍꯥꯛꯅ ꯃꯃꯥꯏ ꯂꯩꯊꯣꯔꯛꯄ ꯃꯇꯝꯗꯗꯤ ꯏꯕꯣꯝꯆꯥꯒꯤ ꯃꯥꯏꯊꯣꯡꯗꯨ ꯑꯣꯏꯔꯝꯗ꯭ꯔꯦ꯫ ꯁꯥꯟꯊꯂꯦꯝꯕꯤꯒꯤ ꯑꯀꯤꯕ ꯐꯪꯂꯕ ꯁꯛꯇꯝꯗꯣ ꯂꯥꯡꯂꯒ ꯂꯩꯔꯝꯃꯤ꯫ ꯃꯈꯨꯠꯇ ꯄꯥꯏꯔꯛꯂꯤꯕ ꯄꯨꯗꯣꯟ ꯈꯪꯍꯧꯗꯅ ꯂꯩꯃꯥꯏꯗ ꯊꯥꯗꯈꯤ꯫ ꯑꯗꯨꯒ ꯂꯩꯄꯥꯛꯂꯩ ꯏꯃꯨꯡ ꯑꯗꯨꯗ ꯀꯟꯅ ꯑꯍꯧꯕ ꯈꯣꯟꯖꯦꯜ ꯑꯃꯗ ꯂꯥꯎꯈꯤ꯫ ꯃꯈꯣꯡꯁꯨ ꯗꯝ ꯗꯝ ꯊꯤꯟ꯫ ꯄꯨꯡꯖꯥꯃꯨꯛꯀꯤ ꯃꯇꯨꯡꯗ ꯃꯈꯣꯏꯒꯤ ꯌꯨꯝꯁꯦ ꯃꯩ ꯒ꯭ꯔꯪ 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 ꯆꯥꯛꯂꯛꯂꯦ ꯍꯥꯏꯗꯅ ꯂꯩꯀꯥꯏ ꯃꯤꯌꯥꯝ ꯆꯪꯗꯅ ꯏꯁꯤꯡ ꯕꯥꯜꯇꯤꯟ ꯕꯥꯜꯇꯤꯟ ꯄꯥꯏꯅꯔꯒ ꯏꯁꯤꯡ ꯍꯩꯖꯤꯟꯅ ꯃꯨꯊꯠꯅꯕ ꯍꯣꯠꯅꯔꯤ꯫ ꯂꯥꯏ ꯍꯥꯏꯕꯁꯤꯗꯤ ꯃꯐꯝ ꯈꯨꯗꯤꯡꯃꯛꯇ ꯃꯤꯠꯅ ꯀꯨꯞꯄꯗ ꯆꯠꯅꯤꯡꯕ ꯃꯥꯏꯀꯩ ꯆꯠꯄ ꯉꯝꯃꯤ ꯍꯥꯏꯕꯗꯨꯔꯥ? ꯇꯣꯅꯧꯍꯣꯏꯒꯤ ꯈꯨꯜꯗ ꯑꯀꯤ ꯇꯝꯅꯔꯝꯕꯗꯒꯤ ꯈꯨꯟꯖꯥꯎ ꯈꯨꯜ ꯃꯤꯠꯅ ꯀꯨꯞꯄꯗ ꯌꯧꯈ꯭ꯔꯤꯕ꯫ ꯅꯥꯀꯜ ꯑꯃꯔꯣꯝꯗꯅ ꯀꯝꯗꯧꯔꯤꯕ ꯇꯣꯅꯧ? ꯃꯍꯥꯛ ꯌꯣꯠꯄꯥꯛ ꯑꯗꯨ ꯄꯥꯏꯔꯒ ꯆꯪꯂꯛꯂꯤ꯫ ꯉꯁꯥꯏ ꯃꯆꯥꯅꯤꯄꯥꯅ ꯎꯈꯤ ꯍꯥꯏꯔꯤꯕ ꯁꯥꯟꯇꯤ ꯂꯩꯃꯤꯅ ꯂꯦꯞꯍꯧꯏ ꯍꯥꯏꯕ ꯋꯥꯄꯜ ꯑꯗꯨꯗ꯫ ꯀꯗꯥꯏꯗ? ꯑꯁ꯭ꯋꯥꯏꯗꯅꯤ ꯃꯍꯥꯛꯅ ꯂꯦꯞꯍꯧꯏ ꯍꯥꯏꯔꯤꯕꯗꯣ꯫ ꯂꯩꯇꯦꯅ ꯁꯤꯗꯤ꯫ ꯅꯣꯡ ꯃꯃꯤꯠꯁꯨ ꯑꯃꯨꯛ ꯑꯃꯨꯛ ꯈꯪꯈꯥ ꯈꯪꯈꯥ ꯈꯥꯛꯂꯛꯂꯤ꯫ ꯅꯣꯡ ꯃꯃꯤꯠ ꯑꯃꯨꯛ ꯑꯃꯨꯛ ꯈꯥꯛꯂꯛꯄ ꯃꯇꯝ ꯑꯁꯤꯗ ꯎꯔꯤ, ꯃꯈꯣꯏꯒꯤ ꯋꯥꯄꯜ ꯑꯁꯤꯒꯤ ꯃꯅꯥꯛ ꯈꯔ ꯆꯪꯁꯤꯜꯂꯒ ꯀꯔꯤꯒꯨꯝꯕ ꯅꯧꯅ ꯂꯩꯕꯥꯛ ꯇꯧꯊꯣꯛꯂꯒ ꯈꯖꯤꯛ ꯊꯣꯡꯒꯠꯄꯤꯈꯤꯕ ꯃꯥꯟꯕ ꯇꯣꯡꯇꯛ ꯇꯣꯡꯇꯛ ꯇꯧꯕ ꯃꯐꯝ ꯑꯅꯤ ꯊꯣꯛꯅ ꯂꯩꯔꯝꯂꯤꯕꯗꯣ꯫ ꯃꯁꯥꯗꯨ ꯁ꯭ꯋꯥꯏ ꯂꯥꯎꯕꯅꯤ꯫ ꯍꯦꯛ ꯌꯦꯡꯕꯗ ꯃꯤ ꯑꯃ ꯍꯤꯞꯂꯒ ꯂꯩꯄꯥꯛ ꯁꯤꯖꯤꯟꯈꯤꯕꯗꯨ ꯃꯥꯜꯂꯤ꯫ ꯃꯔꯦꯡꯕꯥꯜꯗꯨ ꯌꯣꯠꯄꯥꯛ ꯑꯗꯨ ꯊꯥꯡꯒꯠꯂꯒ ꯃꯐꯝ ꯑꯗꯨ ꯇꯝꯅ ꯆꯪꯉꯛꯏ꯫ ꯍꯦꯛ ꯌꯧꯕꯒ ꯌꯣꯠꯄꯥꯛ ꯑꯗꯨ ꯋꯥꯡꯅ ꯊꯥꯡꯒꯠꯂꯦ ꯍꯥꯏꯔꯒ ꯃꯍꯥꯛ ꯑꯀꯤ ꯇꯨꯖꯨꯡꯕꯒ ꯀꯔꯤꯒ ꯋꯥꯈꯜꯗꯣ ꯐꯥꯊꯕ ꯉꯝꯗ ꯆꯣꯞ ꯍꯥꯏꯗꯨꯅ ꯌꯥꯟꯈꯤꯕꯅꯤ꯫ ꯌꯣꯠꯄꯥꯛ ꯑꯗꯨ ꯑꯃꯨꯛ ꯆꯤꯡꯈꯠꯄ ꯃꯇꯝꯗ ꯏ ꯕ꯭ꯔꯨ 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 ꯊꯣꯛꯂꯛꯏ꯫ ꯌꯣꯠꯇꯨꯗꯁꯨ ꯏꯒꯤ ꯏ ꯉꯥꯛꯇ ꯉꯥꯏꯔꯦ꯫ ꯃꯆꯤꯜ ꯑꯗꯨꯗ ꯁꯣꯜꯂꯤ, "ꯅꯪ ꯈꯪꯕ꯭ꯔꯥ ꯅꯪ? ꯑꯀꯤ ꯇꯝꯅꯕ ꯄꯤ ꯈꯣꯗꯅ ꯑꯩꯒꯤ ꯏꯆꯥ ꯅꯤꯄꯥꯕꯨꯁꯨ ꯅꯪꯅ ꯂꯥꯛꯅ ꯈꯣꯗꯅ ꯑꯩꯒꯤ ꯅꯨꯄꯤꯕꯨꯁꯨ, ꯑꯩꯒꯤ ꯅꯨꯄꯤꯕꯨꯁꯨ!" ꯆꯦꯜ ꯑꯗꯨꯗ ꯁꯣꯜꯂꯤ꯫ ꯃꯗꯨꯗꯒꯤ ꯃꯍꯥꯛ ꯑꯉꯥꯎꯕ ꯑꯃꯒꯨꯝ ꯌꯣꯠꯇꯨ ꯂꯪꯊꯣꯛꯂꯦ ꯍꯥꯏꯔꯒ ꯄ꯭ꯔꯞ ꯄ꯭ꯔꯞ ꯆꯦꯟꯁꯤꯜꯂꯒ ꯌꯦꯡꯂꯨꯕ ꯃꯇꯝꯗ ꯂꯩꯕꯥꯛ ꯑꯗꯨ ꯈꯣꯠꯇꯣꯛꯂꯒ ꯎꯔꯦ, ꯃꯔꯩ ꯁꯥꯡꯅ ꯇꯤꯡꯊꯣꯛꯂꯒ ꯃꯃꯤꯠꯀ ꯆꯣꯡꯊꯣꯛꯄ ꯃꯈꯩ ꯏꯕꯣꯝꯆꯥꯒꯤ ꯃꯀꯣꯛꯀ ꯃꯁꯥꯒ ꯇꯣꯉꯥꯟ ꯇꯣꯉꯥꯟ ꯇꯥꯔꯒ ꯂꯩꯔꯕ꯫ ꯍꯦꯛ ꯅꯥꯀꯜꯗ ꯁꯤꯈ꯭ꯔꯕ ꯃꯆꯥꯅꯤꯄꯥꯒꯤ ꯄꯠꯊ ꯄꯨꯝꯊꯔꯕ ꯍꯛꯆꯥꯡ ꯑꯗꯨꯁꯨ ꯊꯨꯞꯆꯤꯜꯂꯒ ꯂꯩꯔꯤ꯫ ꯃꯗꯨ ꯎꯕꯗ ꯈꯪꯄ꯭ꯔꯦꯛ ꯈꯪꯏ, "ꯏꯃꯥ!" ꯍꯥꯏꯗꯨꯅ ꯆꯣꯡꯈꯠꯄ꯫ ꯏꯕꯣꯝꯆꯥꯒꯤ ꯃꯀꯣꯛꯀ ꯃꯁꯥꯒ ꯇꯣꯈꯥꯏ ꯇꯣꯈꯥꯏ ꯇꯥꯅ ꯇꯠꯂꯤꯕꯗꯨ ꯃꯍꯥꯛꯀꯤ ꯌꯣꯠꯄꯥꯛ ꯑꯗꯨꯅ ꯌꯥꯟꯁꯤꯜꯂꯨꯕꯗꯨꯗ ꯃꯄꯥ ꯆꯥꯅꯗꯅ ꯇꯧꯕꯅꯤ꯫ ꯃꯇꯨꯡ ꯍꯟꯇꯣꯛꯂꯒ ꯃꯍꯥꯛ ꯃꯁꯥꯗꯨ ꯊꯛ ꯊꯛ ꯅꯤꯛꯂꯒ ꯌꯦꯡꯂꯒ ꯂꯩꯔꯤ ꯑꯀꯛꯄ ꯃꯀꯣꯛ ꯑꯗꯨꯗ꯫ ꯅꯣꯡꯅ ꯇꯣꯏꯅ ꯇꯣꯏꯅ ꯃꯈꯥꯛꯂꯛꯄꯅꯤꯅ ꯑꯃꯨꯛ ꯑꯃꯨꯛ ꯎꯔꯤ꯫ ꯃꯇꯝ ꯑꯁꯤꯗ ꯏꯕꯣꯝꯆꯥꯒꯤ ꯃꯥꯏꯊꯣꯡ ꯑꯗꯣ ꯖꯔ ꯖꯔ ꯅꯣꯛꯐꯦꯠ ꯅꯣꯛꯐꯦꯠ ꯇꯧꯔꯛꯂꯤ꯫ ꯃꯃꯤꯠ ꯑꯗꯨ ꯄꯥꯡꯈꯠꯂꯤ ꯍꯥꯏꯔꯒ, "ꯇꯣꯅꯧ" ꯍꯥꯏꯗꯨꯅ ꯑꯍꯧꯕ ꯈꯣꯟꯖꯦꯜ ꯑꯃꯗ ꯀꯧꯔꯛꯄꯅꯤ꯫ ꯇꯣꯅꯧ ꯍꯟꯗꯛꯇꯤ ꯑꯀꯤꯕ ꯄꯨꯝꯅꯃꯛꯇꯨꯅ ꯃꯁꯥꯗꯨ ꯂꯩꯇꯥꯗ꯭ꯔꯦ꯫ ꯃꯍꯥꯛ ꯃꯅꯤꯡ ꯍꯜꯅ ꯌꯨꯝꯒꯤ ꯆꯥꯛꯈꯨꯝ ꯑꯗꯣꯝ ꯇꯝꯅ ꯆꯦꯟꯁꯤꯜꯂꯛꯄ꯫ ꯈꯣꯡꯀꯥꯞ ꯈꯔ ꯆꯦꯜꯂꯒ ꯆꯞ ꯂꯦꯞꯄꯤ꯫ ꯑꯗꯨꯒ ꯃꯃꯥꯏꯗꯨ ꯈꯪꯂꯩ ꯂꯩꯊꯣꯔꯛꯂꯒ ꯌꯦꯡꯂꯛꯂꯤ ꯍꯧꯖꯤꯛ ꯂꯩꯍꯧꯔꯤꯕ ꯃꯣꯡꯐꯝꯗꯨꯗ꯫ ꯏꯕꯣꯝꯆꯥ ꯑꯃꯗꯤ ꯃꯍꯥꯛꯀꯤ ꯃꯆꯥꯅꯤꯄꯥꯒꯤ ꯃꯣꯡꯐꯝ, ꯑꯗꯨꯒ ꯑꯇꯣꯞꯄ ꯇꯣꯉꯥꯟꯕ ꯃꯣꯡꯐꯝ ꯑꯃ ꯂꯩꯔꯤꯕꯗꯨꯅ ꯀꯅꯥꯒꯤ? ꯑꯀꯤꯕ ꯄꯨꯝꯅꯃꯛ ꯈꯣꯡꯒꯣꯏꯅꯔꯒ ꯃꯁꯥ ꯊꯛ ꯊꯛꯅꯕ ꯃꯈꯩ ꯇꯣꯅꯧ ꯃꯍꯥꯛ ꯐꯤꯕꯝ ꯃꯑꯣꯡ ꯑꯃ ꯇꯥꯗꯅ ꯇꯣꯉꯥꯟꯅ ꯂꯩꯇꯣꯡꯒꯨꯝꯅ ꯇꯣꯡꯂꯒ ꯂꯩꯔꯤꯕ ꯃꯐꯝ ꯑꯗꯨ ꯇꯞꯅ ꯆꯪꯉꯛꯏ꯫ ꯇꯞꯅ ꯇꯞꯅ ꯆꯪꯉꯛꯏ꯫ ꯅꯣꯡꯁꯨ ꯑꯃꯨꯛ ꯑꯃꯨꯛ ꯈꯥꯛꯂꯤ꯫ ꯅꯣꯡ ꯈꯥꯛꯂꯛꯄꯒꯤ ꯃꯈꯣꯜꯗ ꯈꯪꯄ꯭ꯔꯦꯛ ꯈꯪꯄ꯭ꯔꯦꯛ ꯈꯪꯂꯗꯨꯅ ꯃꯔꯦꯡꯕꯥꯜ ꯑꯗꯨ ꯊꯥꯡꯒꯠꯂꯤ꯫ ꯆꯪꯁꯤꯜꯂꯛꯄꯒ ꯒꯣꯔꯣ ꯒꯣꯔꯣ ꯂꯩꯕꯥꯛꯇꯨ ꯍꯣꯠꯇꯣꯛꯂꯒ ꯌꯦꯡꯂꯨꯕ ꯃꯇꯝꯗ ꯊꯦꯡꯅꯔꯤ ꯎꯔꯤ꯫ ꯃꯃꯤ ꯆꯣꯡꯊꯣꯛꯂꯒ ꯃꯃꯤꯠ ꯏꯄꯠ ꯄꯠꯊꯉꯩ ꯍꯟ ꯃꯌꯥꯝ ꯆꯪꯂꯒ ꯃꯥꯒꯤ ꯅꯨꯡꯁꯤꯔꯕꯤ ꯂꯣꯏꯅꯕꯤ ꯇꯥꯃꯨꯕꯤ ꯑꯁꯤꯕ ꯍꯛꯆꯥꯡ ꯑꯣꯏꯅ ꯃꯔꯩ ꯁꯥꯡꯅ ꯇꯤꯡꯊꯣꯛꯂꯒ ꯃꯊꯤꯕꯣꯡ ꯃꯔꯤꯜ ꯃꯊꯕꯥꯛ ꯄꯨꯡꯁꯦ ꯁꯦꯒꯥꯏꯔꯒ ꯂꯩꯔꯝꯂꯤꯕꯗꯨ꯫ ꯃꯗꯨ ꯎꯕꯗ ꯑꯣ ꯈꯣꯡꯉꯩ ꯂꯥꯎꯅ ꯀꯟꯅ ꯀꯟꯅ ꯀꯞꯄꯛꯂꯤ ꯇꯣꯅꯧꯗꯨ꯫ ꯃꯇꯝ ꯑꯁꯤꯗ ꯈꯪꯍꯧꯗ ꯃꯍꯥꯛꯅ ꯌꯦꯡꯊꯣꯔꯛꯄ ꯃꯇꯝꯗ ꯃꯍꯥꯛꯀꯤ ꯍꯦꯛ ꯃꯃꯥꯡꯗ ꯑꯀꯤꯕ ꯐꯪꯂꯕ ꯁꯥꯟꯇ ꯂꯦꯝꯕꯤ, ꯑꯗꯨꯒ ꯁꯥꯟꯇ ꯂꯦꯝꯕꯤꯒꯤ ꯃꯇꯨꯡꯗ ꯋꯥꯡꯊ꯭ꯔꯪ ꯋꯥꯡꯂꯕ ꯃꯨꯁꯤꯟ ꯃꯨꯔꯕ ꯐꯠꯇ꯭ꯔꯕ ꯂꯥꯏꯗꯨ ꯂꯦꯞꯄꯒ ꯂꯩꯔꯝꯃꯤ꯫ ꯇꯣꯅꯧ ꯃꯍꯥꯛꯀꯤ ꯂꯣꯏꯅꯕꯤꯒꯤ ꯍꯛꯆꯥꯡ ꯀꯣꯂꯝ ꯑꯗꯨ ꯈꯪꯊꯥ ꯊꯥꯗꯔꯒ ꯃꯐꯝ ꯑꯗꯨꯗꯒꯤ ꯍꯣꯠꯇꯅ ꯃꯍꯥꯛ ꯆꯦꯟꯈ꯭ꯔꯦ꯫ ꯀꯗꯥꯏꯋꯥꯏꯗꯅꯣ ꯃꯍꯥꯛꯅ ꯆꯦꯜꯂꯛꯂꯤꯕ ꯃꯁꯥꯅ ꯃꯊꯣꯡ ꯈꯪꯗꯦ꯫ ꯃꯈꯣꯏ ꯌꯦꯅꯈꯥꯗꯨ ꯐꯥꯎꯔꯒ ꯆꯦꯜꯂꯛꯄꯅꯤ ꯊꯣꯡꯒꯥꯜ ꯑꯗꯨ ꯇꯝꯅꯅꯤ꯫ ꯊꯣꯡꯒꯥꯜ ꯑꯗꯨ ꯌꯧꯁꯤꯜꯂꯛꯄ ꯃꯇꯝꯗ ꯃꯈꯣꯏꯒꯤ ꯁꯟ ꯂꯥꯕꯗꯣ ꯃꯣ ꯃꯣ ꯈꯣꯡꯅ ꯊꯣꯡꯒꯥꯜ ꯃꯌꯥꯏꯗꯨꯗ ꯑꯃꯨꯛ ꯂꯦꯞꯄꯒ ꯂꯩꯔꯝꯃꯤ꯫ ꯃꯆꯤ ꯑꯗꯨ ꯌꯨꯝꯈꯠꯅ ꯃꯉꯣꯟꯗꯁꯨ ꯃꯃꯤꯠ ꯂꯥꯎꯊꯣꯛꯈꯩ ꯆꯥꯔꯒꯦ ꯍꯥꯏꯕꯒꯤ ꯃꯇꯥꯒꯨꯝ ꯃꯔꯩꯒꯗꯨ ꯑꯃꯨꯛ ꯁꯥꯡꯅ ꯇꯤꯡꯊꯣꯛꯂꯒ ꯂꯦꯞꯄꯒ ꯂꯩꯔꯝꯃꯤ꯫ ꯁꯟꯗꯨꯒꯤ ꯃꯑꯣꯡ ꯎꯕꯗ ꯃꯍꯥꯛ ꯃꯔꯝ ꯏꯆꯥ ꯆꯥꯗꯈꯩ ꯑꯀꯤꯕ ꯄꯣꯛꯂꯔꯗꯨꯅ ꯑꯃꯨꯛ ꯆꯦꯟꯁꯤꯜꯂꯛꯂꯦ꯫ ꯃꯃꯥꯡ ꯊꯣꯡ ꯑꯗꯣꯝ ꯇꯝꯅ ꯆꯦꯟꯁꯤꯜꯂꯛꯄꯗ ꯃꯪꯒꯣꯜ ꯙꯔꯤ ꯑꯗꯨꯗ ꯃꯈꯣꯡꯗꯨ ꯂꯧꯁꯤꯜꯂꯒ ꯈꯨꯗꯤ ꯑꯃꯨꯛ ꯊꯤꯔꯒ ꯃꯔꯥꯏꯕꯛꯇꯨ ꯃꯪꯒꯣꯜ ꯃꯌꯥꯏꯗꯨ ꯄꯣꯛ ꯍꯥꯏꯅ ꯁꯨꯖꯤꯜꯂꯤ꯫ ꯐꯨꯛ ꯂꯥꯎꯅ ꯍꯧꯒꯠꯂꯒ ꯆꯦꯟꯁꯤꯜꯂꯛꯏ꯫ ꯃꯃꯥꯡ ꯊꯣꯡꯗꯨ ꯘꯤꯠ ꯅꯝꯕꯅꯤ, ꯑꯗꯨꯕꯨ ꯍꯥꯡꯕ ꯌꯥꯗꯦ꯫ ꯍꯟꯖꯤꯟ ꯍꯟꯖꯤꯟ ꯃꯍꯥꯛꯅ ꯁꯨꯖꯤꯜꯂꯤ ꯃꯁꯥꯅ, ꯑꯗꯨꯕꯨ ꯍꯥꯡꯗꯣꯛ ꯌꯥꯗꯦ꯫ ꯉꯁꯥꯏ ꯃꯍꯥꯛꯅ ꯁꯤꯡꯖꯪꯅ ꯉꯥꯛꯈꯤꯕꯗꯨꯅꯅꯤ꯫ ꯃꯗꯨꯗꯒꯤ ꯃꯍꯥꯛꯀꯤ ꯂꯩꯖꯕꯤ ꯄꯥꯡꯒꯜ ꯐꯨꯗꯣꯛꯂꯒ ꯆꯣꯡꯁꯤꯜꯂꯒ ꯈꯣꯡꯄꯥꯛꯅ ꯀꯥꯎꯕꯗ ꯕꯣꯛ ꯂꯥꯎꯅ ꯊꯣꯡ ꯑꯗꯨ ꯄꯨꯡꯐꯛ ꯐꯛꯀꯥꯏꯈ꯭ꯔꯦ꯫ ꯆꯥꯛꯈꯨꯝ ꯇꯝꯅ ꯆꯦꯟꯁꯤꯜꯂꯛꯏ꯫ ꯃꯆꯥꯅꯤꯄꯥꯗꯨ ꯍꯧꯖꯤꯛ ꯐꯥꯎꯕ ꯃꯆꯤ ꯂꯦꯡꯗꯅ ꯃꯔꯩꯒ ꯆꯤꯛꯈꯩ ꯇꯥꯔꯒ ꯂꯩꯔꯝꯃꯤ꯫ ꯃꯇꯝ ꯑꯁꯤꯗ ꯃꯍꯥꯛꯅ ꯄꯨꯟꯒꯤ ꯏꯁꯤꯡ ꯑꯗꯨ ꯄꯨꯂꯞꯅ ꯊꯥꯡꯒꯠꯂꯦ ꯍꯥꯏꯔꯒ ꯃꯆꯥꯅꯤꯄꯥꯗ ꯖꯣꯔꯣ ꯖꯣꯔꯣ ꯍꯩꯖꯤꯟꯕ ꯃꯇꯝꯗ ꯏꯈꯦꯡ ꯄꯨꯝꯅꯃꯛꯇꯨꯗꯤ ꯉꯁꯥꯏ ꯊꯣꯛꯈꯤꯕꯗꯣ ꯍꯧꯖꯤꯛ ꯈꯛꯇꯨꯅ ꯂꯩꯔꯝꯃꯤ꯫ ꯑꯗꯨꯒ ꯊꯦꯃꯨꯡ ꯊꯪꯅꯕ ꯃꯤꯀꯨꯞꯇ ꯃꯔꯩ ꯆꯤꯛꯂꯤꯕꯗꯨ ꯖꯔ ꯖꯔ ꯆꯤꯡꯁꯤꯟꯈ꯭ꯔꯒ ꯇꯞꯅ ꯇꯞꯅ ꯅꯤꯡꯁꯥ ꯁꯣꯔ ꯆꯥꯎꯅ ꯍꯣꯟꯕ ꯍꯧꯔꯛꯂꯤ꯫ ꯉꯁꯥꯏ ꯃꯈꯩ ꯃꯍꯥꯛ ꯁꯨꯛ ꯀꯨꯏꯔꯕꯗꯤ ꯅꯤꯡꯁꯥ ꯁꯣꯔ ꯊꯤꯡꯂꯨꯔꯕ ꯑꯣꯏ꯫ ꯃꯤꯀꯨꯞ ꯈꯖꯤꯛꯇꯪꯒ ꯆꯣꯟꯊꯔꯕꯗꯤ ꯊꯤꯃꯨꯡ ꯑꯁꯤ ꯀꯟꯕ ꯉꯝꯂꯝꯂꯣꯏꯗꯕꯅꯤ꯫ ꯄ꯭ꯔꯞ ꯆꯦꯟꯁꯤꯜꯂꯤ ꯃꯆꯥꯅꯤꯄꯥꯕꯨ ꯀꯣꯟꯈꯠꯂꯒ, "ꯏꯄꯥꯒꯤ ꯏꯕꯨꯡꯉꯣ ꯊꯤꯃꯨꯡ, ꯏꯄꯥꯒꯤ ꯏꯕꯨꯡꯉꯣ ꯊꯤꯃꯨꯡ" ꯍꯥꯏꯗꯨꯅ ꯀꯧꯔꯤ꯫ ꯃꯇꯝ ꯑꯁꯤꯗ ꯃꯃꯥꯡ ꯊꯣꯡ ꯑꯁꯣꯝꯗꯒꯤ ꯆꯪꯉꯛꯂꯤ ꯁꯥꯟꯇꯤ ꯂꯩꯃꯤꯒꯤ ꯑꯀꯤꯕ ꯐꯪꯂꯕ ꯐꯤꯕꯝ ꯃꯑꯣꯡ ꯃꯇꯧ ꯑꯗꯨ ꯃꯁꯥꯗꯨ ꯊꯦꯛꯂ ꯊꯦꯛꯂꯒ ꯆꯪꯉꯛꯏ꯫ ꯇꯣꯅꯧ ꯎꯔꯤ꯫ ꯃꯆꯥꯅꯤꯄꯥꯕꯨ ꯂꯥꯛꯇꯨꯅ ꯃꯍꯥꯛꯅ ꯃꯁꯥ ꯁꯤꯒꯜ ꯄꯥꯏꯔꯒ ꯆꯤꯡꯊꯣꯛꯏ꯫ ꯃꯌꯥꯏ ꯀꯥ ꯌꯧꯁꯤꯜꯂꯛꯈ꯭ꯔꯦ ꯆꯪꯁꯤꯜꯂꯛꯄꯅꯤ꯫ ꯃꯅꯤꯡ ꯊꯣꯡ ꯑꯗꯣꯝꯗ ꯃꯆꯥꯅꯤꯄꯥꯕꯨ ꯆꯦꯜꯂꯒ ꯄꯨꯊꯣꯔꯛꯏ꯫ ꯊꯤꯃꯨꯡꯁꯨ "ꯄꯥꯕ, ꯄꯥꯕ" ꯍꯥꯏꯗꯨꯅ ꯆꯩꯅꯥꯈꯣꯜ ꯐꯪꯅ ꯂꯥꯎꯔꯤ꯫ ꯇꯣꯅꯧ ꯃꯁꯥ ꯄꯨꯝꯅꯃꯛ ꯍꯨꯃꯥꯡ ꯀꯥꯈ꯭ꯔꯦ꯫ ꯆꯥꯛꯈꯨꯝ ꯑꯗꯨꯗꯒꯤ ꯆꯦꯟꯊꯣꯔꯛꯄꯒ ꯋꯥꯄꯜ ꯑꯁꯣꯝꯗ ꯌꯦꯡꯂꯨꯏ꯫ ꯅꯣꯡꯊꯥꯡꯒꯤ ꯃꯉꯥꯜ ꯈꯥꯛꯂꯛꯄꯗ ꯑꯁꯤꯕ ꯍꯛꯆꯥꯡꯁꯤꯡ ꯇꯥꯔ ꯇꯥꯔꯒ ꯂꯩꯔꯤꯕꯗꯨ꯫ ꯀꯗꯥꯏ ꯆꯠꯀꯗꯕꯅꯣ ꯈꯪꯁꯤꯜꯂꯛꯇꯗꯅ ꯃꯆꯥꯅꯤꯄꯥꯕꯨ "ꯏꯄꯥꯒꯤ ꯏꯕꯨꯡꯉꯣ" ꯍꯥꯏꯗꯅ ꯃꯅꯝ ꯑꯗꯨꯗ ꯀꯣꯟꯈꯠꯂꯒ ꯆꯥꯎꯈ꯭ꯔꯕ ꯂꯨꯝꯈ꯭ꯔꯕ ꯃꯆꯥꯅꯤꯄꯥꯗꯨꯕꯨ ꯊꯥꯡꯒꯠꯂ ꯃꯍꯥꯛꯅ ꯄꯣꯈ꯭ꯔꯦ꯫ ꯑꯗꯨꯒ ꯁꯨꯃꯥꯡ ꯑꯗꯨꯝ ꯇꯝꯅ ꯌꯦꯅꯈꯥꯗꯨꯗꯒꯤ ꯆꯦꯜꯂꯛꯄꯅꯤ꯫ ꯁꯪꯒꯣꯜ ꯌꯧꯔꯤ꯫ ꯁꯪꯒꯣꯜ ꯑꯗꯨꯒꯤ ꯂꯤꯁꯤꯟꯐꯝ ꯊꯣꯡ ꯃꯆꯥ ꯑꯃ ꯄꯥꯜꯂꯤꯕꯗꯨ ꯑꯆꯧꯕ ꯊꯣꯡꯖꯥꯎꯗꯨ ꯅꯠꯇꯕ ꯊꯣꯡ ꯃꯆꯥ ꯑꯗꯨꯗ ꯂꯤꯁꯤꯟꯈ꯭ꯔꯦ꯫ ꯑꯗꯨꯒ ꯊꯣꯡꯖꯥꯎꯗꯨꯗ ꯂꯣꯟꯁꯤꯟꯈ꯭ꯔꯦ꯫ ꯃꯄꯥ ꯃꯆꯥ ꯁꯪꯒꯣꯝꯒꯤ ꯆꯔꯨ ꯊꯛ ꯑꯗꯨꯗ ꯊꯛ ꯊꯛ ꯅꯤꯛꯈꯩ ꯂꯩ꯫ ꯇꯣꯅꯧꯅ ꯇꯞꯅ, "ꯏꯄꯥꯒꯤ ꯏꯕꯨꯡꯉꯣ, ꯅꯈꯣꯜ ꯅꯋꯥ ꯊꯣꯛꯀꯅꯨ꯫ ꯇꯨꯃꯤꯟꯅ ꯃꯐꯝꯁꯤꯗ ꯂꯩꯌꯨ꯫ ꯏꯄꯥ ꯏꯆꯥ ꯁꯤꯕ ꯇꯥꯔꯦ, ꯏꯄꯥ ꯏꯆꯥ ꯁꯤꯕ ꯇꯥꯔꯦ꯫ ꯑꯁꯨꯛ ꯇꯝꯊꯤꯕ, ꯑꯁꯨꯛ ꯑꯀꯤꯕ ꯐꯪꯂꯕ ꯏꯄꯥꯒꯤ ꯄꯨꯟꯁꯤꯗ ꯉꯁꯤ ꯊꯣꯛꯂꯗ꯭ꯔꯤ ꯏꯄꯥꯒꯤ ꯏꯕꯨꯡꯉꯣ꯫" ꯁꯨꯝꯅ ꯍꯥꯏꯅ ꯍꯥꯏꯅ ꯇꯣꯅꯧ ꯃꯍꯥꯛ ꯃꯆꯥꯅꯤꯄꯥꯁꯤꯕꯨ ꯊꯦꯝꯂꯤ꯫ ꯃꯇꯝ ꯑꯁꯤꯗ ꯈꯪꯍꯧꯗꯅ ꯃꯄꯥꯜ ꯑꯁꯣꯝꯗꯒꯤ ꯁꯟ ꯑꯅꯤꯃꯛꯇꯨꯅ ꯀꯟꯅ ꯀꯟꯅ ꯈꯣꯡꯂꯛꯄꯒꯤ ꯃꯈꯣꯜ ꯇꯥꯔꯛꯈꯤ꯫ ꯑꯁꯤ ꯈꯛꯇꯁꯨ ꯅꯠꯇꯅ ꯑꯀꯤꯕ ꯐꯪꯂꯕ ꯈꯣꯟꯖꯦꯜ 7-10 ꯊꯣꯛꯄ ꯈꯣꯟꯖꯦꯜꯗ ꯎꯔꯥꯎ ꯊꯔꯥꯎꯔꯤ, ꯂꯥꯎ ꯈꯣꯡꯂꯤ꯫ ꯀꯔꯤ ꯄꯥꯝꯕꯩ ꯇꯧꯁꯤꯒꯦ ꯇꯣꯅꯧꯅ ꯁꯨꯝ ꯈꯜꯂꯛꯄꯗ ꯄꯥꯝꯕꯩ ꯑꯃꯇꯪ ꯃꯍꯥꯛꯅ ꯅꯤꯡꯁꯤꯡꯂꯛꯂꯝꯃꯤ꯫ ꯏꯍꯥꯟ ꯍꯥꯟꯕ ꯑꯣꯏꯅ ꯃꯄꯥ ꯃꯆꯥꯅ ꯇꯧꯒꯗꯕꯁꯤ ꯁꯪꯒꯣꯜ ꯑꯁꯤꯗꯒꯤ ꯊꯣꯛꯂꯦ ꯍꯥꯏꯔꯒ ꯊꯣꯡꯒꯥꯜ ꯋꯥꯡꯃꯗ ꯊꯣꯛꯈꯤꯕ, ꯑꯗꯨꯒ ꯌꯨꯝ ꯊꯪꯅꯕꯒꯤꯗ ꯆꯪꯖꯐꯝ ꯂꯧꯕ, ꯃꯁꯤ ꯅꯠꯇ꯭ꯔꯕꯗꯤ ꯄꯥꯝꯕꯩ ꯂꯩꯔꯔꯣꯏ ꯈꯜꯂꯛꯂꯤ꯫ ꯑꯁꯨꯝꯅ ꯇꯣꯅꯧ ꯃꯍꯥꯛ ꯃꯆꯥꯅꯤꯄꯥꯗꯨ ꯋꯥꯈꯜ ꯇꯥꯅꯕ ꯂꯛꯅꯔꯤ꯫ "ꯏꯄꯥꯒꯤ ꯏꯕꯨꯡꯉꯣ, ꯊꯦꯝꯕꯨꯡ, ꯋꯥꯈꯜ ꯇꯥꯔꯕ꯭ꯔꯥ?" ꯃꯆꯥꯅꯤꯄꯥꯗꯨꯒꯤ ꯃꯃꯥꯏꯗꯨ ꯈꯨꯄꯥꯛꯅ ꯁꯦꯠ ꯁꯦꯠ ꯊꯥꯖꯤꯜꯂꯤ꯫ "ꯇꯥꯔꯪ ꯑꯃꯗꯅꯤꯀꯣ ꯊꯦꯝꯕꯨꯡꯅ ꯍꯧꯖꯤꯛ ꯂꯩꯔꯤꯕꯁꯤ꯫" ꯊꯦꯝꯕꯨꯡꯗ ꯍꯧꯖꯤꯛ ꯇꯁꯦꯡꯅ ꯇꯥꯏꯕꯪ ꯋꯥꯈꯜ ꯈꯔ ꯈꯔ ꯂꯥꯛꯄ ꯍꯧꯔꯦ꯫ "ꯄꯥꯕ, ꯑꯩꯈꯣꯏꯅ ꯂꯩꯔꯤꯕꯁꯤ ꯀꯗꯥꯏꯗꯅꯣ? ꯄꯥꯕꯅ ꯋꯥ ꯇꯞꯅ ꯉꯥꯡꯂꯨ ꯍꯥꯏꯕꯗꯨꯅ ꯀꯔꯤꯒꯤ?" "ꯏꯄꯥꯒꯤ ꯏꯕꯨꯡꯉꯣ, ꯑꯩꯈꯣꯏꯅ ꯂꯩꯔꯤꯕꯁꯤ ꯁꯪꯒꯣꯜꯗꯅꯤ, ꯁꯪꯒꯣꯜꯗꯅꯤ꯫ ꯃꯁꯤꯗꯒꯤ ꯏꯄꯥ ꯏꯆꯥ ꯊꯣꯛꯀꯗꯕꯒꯤ ꯂꯝꯕꯤ ꯊꯤꯒꯗꯕꯅꯤ꯫ ꯃꯄꯥꯜ ꯑꯁꯤꯗ ꯁꯥ ꯊꯤꯂꯦꯝꯕꯤ ꯑꯃꯗꯤ ꯐꯠꯇ꯭ꯔꯕ ꯊꯋꯥꯏ ꯃꯤꯔꯦꯜ ꯑꯅꯤꯗꯨꯅ ꯑꯩꯈꯣꯏꯕꯨ ꯊꯣꯛꯂꯛꯄ ꯉꯥꯏꯗꯨꯅ ꯂꯩꯔꯤ꯫ ꯁꯪꯒꯣꯜ ꯑꯁꯤꯗ ꯏꯄꯥ ꯏꯆꯥ ꯂꯩ ꯍꯦꯛ ꯈꯪꯈꯤꯕ ꯇꯥꯔꯕꯗꯤ ꯁꯨꯡꯁꯣꯏ ꯁꯣꯏꯗꯅ ꯑꯁꯤꯕꯒꯤ ꯀꯌꯥꯗ ꯇꯥꯈ꯭ꯔꯒꯅꯤ꯫ ꯏꯄꯥꯒꯤ ꯏꯕꯨꯡꯉꯣ, ꯍꯧꯖꯤꯛ ꯀꯔꯤ ꯇꯧꯒꯗꯕꯅꯣ? ꯏꯄꯥ ꯏꯆꯥ ꯈꯟꯅꯁꯤ꯫ ꯁꯪꯒꯣꯜ ꯑꯁꯤꯗꯒꯤ ꯀꯔꯝꯅ ꯊꯣꯛꯁꯤꯒꯦ?" ꯊꯦꯝꯕꯨꯡꯅ, "ꯄꯥꯕ, ꯑꯩ ꯁꯥꯟ ꯊꯤꯂꯦꯝꯕꯤꯕꯨ ꯀꯟꯕ ꯄꯥꯝꯃꯤ꯫ ꯑꯩ ꯇꯁꯦꯡꯅ ꯈꯪꯂꯕꯅꯤ ꯄꯥꯕ, ꯃꯍꯥꯛ ꯃꯁꯥꯅ ꯇꯧꯅꯤꯡꯗꯅ ꯑꯣꯏꯅꯤꯡꯗꯅ ꯑꯣꯏꯕ ꯐꯤꯕꯝ ꯅꯠꯇꯦ꯫ ꯐꯠꯇ꯭ꯔꯕ ꯇꯝꯊꯤꯔꯕ ꯈꯣꯌꯨꯝ ꯂꯥꯏꯗꯨꯅ ꯁꯥꯟꯇꯂꯦꯝꯕꯤꯁꯤꯕꯨ ꯏꯟꯁꯤꯜꯂꯒ ꯇꯧꯍꯟꯕꯅꯤ꯫ ꯃꯁꯥꯃꯛꯀꯤ ꯃꯆꯤꯜꯗꯒꯤ ꯊꯥꯔꯕꯅꯤ ꯉꯔꯥꯡ ꯄꯥꯕ꯫ ꯅꯃꯧ ꯅꯨꯄꯤ ꯑꯁꯤꯕꯨ ꯀꯔꯝꯅ ꯀꯟꯁꯤꯒꯦ ꯄꯥꯕ?" ꯇꯣꯅꯧꯅ ꯑꯁꯥꯎꯕ ꯃꯥꯏꯊꯣꯡ ꯎꯠꯅ, "ꯏꯄꯥꯒꯤ ꯏꯕꯨꯡꯉꯣ, ꯃꯤ ꯍꯥꯠꯄꯤ ꯃꯤ ꯆꯥꯕꯤꯁꯤꯕꯨ ꯀꯔꯝꯅ ꯑꯩꯈꯣꯏꯅ ꯀꯟꯒꯗꯕꯅꯣ? ꯃꯃꯥꯡꯒꯤ ꯃꯇꯝꯗ ꯏꯄꯥ ꯏꯆꯥꯕꯨ ꯀꯩꯔꯩ ꯌꯦꯟꯅꯤ ꯍꯥꯏꯗꯨꯅ ꯄꯤꯖꯈꯤꯕꯗꯨꯁꯨ ꯑꯩ ꯁꯨꯝ ꯁꯨꯝ ꯆꯤꯡꯅꯔꯛꯂꯦ꯫ ꯀꯩꯔꯩ ꯌꯦꯟ ꯑꯗꯨꯝꯅ ꯇꯧꯒꯗꯕ ꯃꯥꯟꯗꯦ ꯏꯄꯥꯒꯤ ꯏꯕꯨꯡꯉꯣ꯫ ꯍꯥꯏꯅꯕ ꯂꯩ, ꯇꯥꯏꯕꯪ ꯃꯤꯑꯣꯏꯕꯒꯤ ꯃꯍꯥꯎ ꯇꯣꯞ ꯇꯣꯞꯄꯤ꯫ ꯃꯤꯑꯣꯏꯕꯒꯤ ꯍꯛꯆꯥꯡ ꯏꯄꯥ ꯏꯆꯥꯗ ꯀꯩꯔꯩ ꯌꯦꯟꯅꯤ ꯍꯥꯏꯔꯒ ꯄꯤꯖꯈꯤꯕ ꯁꯣꯏꯗꯅ ꯑꯣꯏꯒꯅꯤ ꯏꯄꯥꯒꯤ ꯏꯕꯨꯡꯉꯣ꯫" ꯁꯨꯝꯅ ꯍꯥꯏꯔꯛꯄꯒ ꯁꯪꯒꯣꯜꯒꯤ ꯊꯣꯡ ꯑꯗꯨ ꯗꯣꯝ ꯗꯣꯝ ꯍꯦꯛꯇꯃꯛ ꯎꯖꯥꯎ ꯎꯔꯦꯜ ꯑꯃ ꯄꯥꯏꯔꯒ ꯊꯣꯝꯖꯤꯜꯂꯛꯄꯁꯤ ꯃꯉꯥꯏꯔꯦ ꯊꯣꯝꯖꯤꯜꯂꯛꯄꯅꯤ꯫ ꯁꯟꯒꯤ ꯁꯪꯒꯣꯜꯒꯤ ꯊꯣꯡ ꯑꯁꯤꯁꯨ ꯃꯄꯥ ꯃꯆꯥꯅ ꯐꯅ ꯐꯖꯅ ꯀꯟꯅ ꯍꯥꯞꯈꯤꯕꯅ ꯐꯀꯥꯏꯔꯛꯄꯗꯤ ꯑꯣꯏꯗ꯭ꯔꯤ꯫ ꯃꯇꯝ ꯑꯁꯤꯗ ꯈꯪꯍꯧꯗꯅ ꯑꯣꯏꯔꯛꯂꯤꯕꯁꯤꯗ ꯃꯄꯥ ꯃꯆꯥ ꯃꯕꯨꯙꯤ ꯃꯔꯧꯁꯤꯡ ꯃꯥꯡꯈ꯭ꯔꯦ꯫ ꯌꯦꯡꯂꯒ ꯇꯥꯁꯤꯜꯂꯒ ꯊꯣꯡ ꯑꯗꯣꯝꯗ ꯃꯃꯥꯏ ꯑꯣꯟꯁꯤꯜꯂꯒ ꯂꯩꯔꯤ꯫ ꯊꯦꯝꯕꯨꯡꯅ ꯍꯧꯖꯤꯛ ꯍꯥꯏꯈꯤꯕꯗꯣ ꯇꯣꯅꯧ ꯃꯅꯥꯀꯣꯡꯗ ꯇꯥꯔꯤ꯫ ꯁꯥꯟꯇꯂꯦꯝꯕꯤꯅ ꯇꯧꯅꯤꯡꯗꯅ ꯇꯧꯕ ꯅꯠꯇꯦ, ꯐꯠꯇ꯭ꯔꯕ ꯈꯣꯌꯨꯝ ꯂꯥꯏꯗꯨꯅ ꯄꯨꯝꯅꯃꯛ ꯏꯟꯁꯤꯟꯕ ꯉꯥꯛꯇꯅꯤ ꯍꯥꯏꯕꯗꯣ꯫ ꯃꯗꯨꯗꯒꯤ ꯇꯣꯅꯧ ꯍꯧꯖꯤꯛ ꯋꯥꯈꯜ ꯑꯃ ꯂꯥꯛꯂꯔꯤꯗꯣ꯫ ꯁꯪꯒꯣꯜꯁꯤꯒꯤ ꯀꯥꯆꯤꯟ ꯀꯌꯥꯗ ꯀꯣꯏꯊꯤ ꯊꯤꯔꯛꯏ꯫ ꯂꯩꯇꯦ꯫ ꯃꯃꯥꯏꯗꯨ ꯐꯠ ꯂꯥꯎꯅ ꯌꯦꯡꯈꯠꯂꯤ꯫ ꯁꯪꯒꯣꯜ ꯑꯁꯤꯒꯤ ꯃꯊꯛꯇ ꯁꯒꯥꯏ ꯁꯥ ꯁꯥꯗꯅ ꯊꯝꯂꯒ ꯌꯥꯜꯂ ꯌꯥꯜꯂꯒ ꯂꯩꯔꯤꯕꯁꯤꯡ ꯑꯗꯨ ꯌꯦꯡꯉꯤ꯫ ꯂꯤ ꯃꯄꯨꯜꯁꯨ, ꯄꯩꯌꯥ ꯃꯄꯨꯜ ꯀꯌꯥꯁꯨ ꯁꯒꯥꯏꯁꯤꯡ ꯑꯗꯨꯗꯤ ꯌꯥꯟꯈꯠ ꯌꯥꯟꯈꯠꯂꯒ ꯂꯩꯔꯤꯕꯗꯨ ꯎꯏ꯫ ꯁꯨꯝ ꯁꯨꯝ ꯌꯦꯡꯂꯛꯄ ꯃꯇꯝꯗ ꯎꯔꯦꯗꯣ꯫ ꯐꯖꯔꯕ, ꯀꯜꯂꯔꯕ, ꯃꯇꯤꯛ ꯃꯌꯥꯏ ꯂꯩꯔꯕ ꯏꯔꯣꯏꯒꯤ ꯃꯆꯤ ꯑꯅꯤ ꯊꯥꯡꯀꯠꯂꯒ ꯐꯜꯂꯒ ꯂꯩꯔꯤꯕꯗꯨ꯫ ꯁꯟ ꯂꯩꯕ ꯁꯪꯒꯣꯜꯒꯤ ꯁꯒꯥꯏ ꯃꯊꯛꯇ ꯏꯔꯣꯏ ꯂꯥꯕ ꯆꯥꯎꯔꯕꯒꯤ ꯃꯆꯤ ꯊꯥꯡꯒꯠꯂꯒ ꯊꯝꯕ ꯇꯥꯔꯕꯅꯤ꯫ ꯁꯪꯒꯣꯜꯗ ꯂꯩꯕ ꯁꯟ ꯃꯕꯨꯛ ꯃꯔꯥ ꯇꯞꯄꯤ, ꯃꯕꯨꯛ ꯃꯔꯥ ꯇꯦ ꯍꯥꯏꯗꯅ ꯅꯍꯥꯟꯋꯥꯏ ꯇꯣꯅꯧꯅ ꯊꯥꯡꯒꯠꯂꯒ ꯊꯝꯈꯤꯕꯅꯤ꯫ ꯏꯔꯣꯏ ꯃꯆꯤ ꯑꯗꯨ ꯂꯧꯊꯣꯛꯂꯤ꯫ "ꯄꯥꯕ, ꯃꯁꯤꯅ ꯀꯩꯗꯧꯒꯗꯧꯔꯤꯕꯅꯣ ꯄꯥꯕ?" "ꯏꯄꯥꯒꯤ ꯏꯕꯨꯡꯉꯣ, ꯅꯄꯥ ꯑꯩꯅ ꯏꯔꯣꯏꯒꯤ ꯃꯆꯤꯁꯦ, ꯃꯁꯤ ꯅꯥꯝ ꯑꯃ ꯄꯥꯏꯔꯒ ꯏꯔꯣꯏꯒꯤ ꯃꯆꯤꯁꯤ ꯃꯣꯏꯕꯨꯡ ꯀꯥꯝꯅ ꯈꯣꯡꯕꯒꯨꯝꯅ ꯈꯣꯡꯂꯛꯀꯅꯤ꯫ ꯑꯗꯨꯒ ꯏꯄꯥꯒꯤ ꯃꯧ ꯅꯍꯥꯛꯅ ꯏꯔꯣꯏꯒꯤ ꯃꯆꯤ ꯅꯥꯝ ꯑꯁꯤꯃ ꯄꯥꯏꯔꯒ ꯑꯍꯣꯕ ꯃꯈꯨꯜꯁꯤꯗ ꯊꯋꯥꯏ ꯃꯤꯔꯦꯜ ꯑꯗꯨꯒꯤ ꯃꯥꯏꯀꯩ ꯇꯝꯅ ꯑꯣꯟꯁꯤꯜꯂꯒ ꯅꯊꯧꯅꯥ ꯐꯅ ꯂꯦꯞꯄꯒ ꯂꯩꯒꯗꯕꯅꯤ꯫ ꯃꯇꯝ ꯑꯗꯨꯗ ꯀꯔꯤꯒꯨꯝꯕ ꯊꯧꯗꯣꯛ ꯑꯃꯗꯤ ꯊꯣꯛꯂꯔꯒꯅꯤ ꯍꯥꯏꯕꯁꯤ ꯅꯄꯥ ꯑꯩꯅ ꯈꯪꯏ꯫ ꯃꯗꯨꯇꯕꯨ ꯌꯦꯡꯂꯁꯤ꯫ ꯃꯁꯤ ꯅꯠꯇꯅ ꯄꯥꯝꯕꯩ ꯂꯩꯇ꯭ꯔꯤ꯫ ꯄꯥꯕ, ꯄꯥꯕꯅ ꯍꯥꯏꯔꯤꯕꯁꯤꯕꯨ ꯅꯆꯥꯒꯤ ꯋꯥꯈꯜ ꯇꯥꯗ꯭ꯔꯦ꯫ ꯏꯄꯥꯒꯤ ꯏꯕꯨꯡꯉꯣ ꯊꯤꯜꯂꯕꯅꯤ꯫ ꯑꯍꯜ ꯂꯃꯟꯒꯤ ꯍꯥꯏꯅꯕ ꯄꯥꯎꯔꯧ ꯂꯩ꯫ ꯏꯔꯣꯏ ꯃꯆꯤꯕꯨ ꯇꯣꯡꯁꯥꯅ ꯊꯋꯥꯏ ꯃꯤꯔꯦꯜ ꯑꯐꯥꯄꯨ ꯁꯤꯖꯤꯟꯅꯩ꯫ ꯆꯐꯨꯅ ꯁꯥꯕ ꯂꯩꯕꯥꯛ ꯑꯍꯤꯡꯕꯒꯤ ꯃꯅꯨꯡꯗ ꯊꯋꯥꯏ ꯃꯤꯔꯦꯜꯕꯨ ꯅꯝꯁꯤꯟ ꯑꯅꯝꯃꯥ ꯆꯨꯔꯒ ꯊꯝꯃꯤ꯫ ꯁꯥꯃꯨ ꯃꯆꯤꯅ ꯂꯥꯏ ꯉꯝꯃꯤ꯫ ꯃꯁꯤ ꯄꯨꯝꯅꯃꯛ ꯅꯄꯥ ꯑꯩꯅ ꯉꯁꯤꯗꯤ ꯆꯥꯡꯌꯦꯡꯂꯒꯦ꯫ ꯁꯤ ꯄꯥꯏꯌꯨ꯫ ꯄꯥꯕ꯫ ꯏꯔꯣꯏ ꯃꯆꯤꯒꯤ ꯍꯣꯇ꯭ꯔꯣꯡ ꯍꯣꯔꯤꯕꯗꯨ ꯄꯤꯁꯟꯈ꯭ꯔꯦ ꯅꯥꯝ ꯑꯃ ꯃꯆꯥꯅꯤꯄꯥ ꯊꯦꯝꯕꯨꯡꯗ꯫ ꯑꯗꯨꯒ ꯅꯥꯝ ꯑꯃꯅ ꯄꯥꯏꯔꯒ ꯂꯩꯈ꯭ꯔꯦ ꯇꯣꯅꯧ꯫ ꯒꯟꯖꯥ ꯊꯛꯄ ꯃꯍꯥꯛꯅ ꯒꯟꯖꯥ ꯊꯛꯄꯒꯤ ꯋꯥꯈꯜꯕꯨ ꯂꯥꯛꯂꯔꯤꯕ꯭ꯔꯥ ꯉꯁꯤ ꯍꯥꯏꯔꯤꯕꯁꯤ? ꯁꯨꯝꯅ ꯍꯦꯛ ꯂꯩꯅꯔꯤꯉꯩ ꯃꯤꯀꯨꯞꯇ ꯈꯪꯍꯧꯗꯅ ꯁꯪꯒꯣꯜꯒꯤ ꯊꯣꯡ ꯑꯗꯣ ꯗꯣꯡ ꯍꯥꯏꯗꯨꯅ ꯊꯣꯝꯊꯣꯔꯛꯄꯗꯒꯤ ꯊꯣꯡꯃꯥꯏꯗꯣ ꯄꯥꯏꯊꯣꯔꯒ ꯃꯄꯥ ꯃꯆꯥꯗ ꯊꯣꯝꯖꯤꯟꯕꯅꯤ, ꯐꯛꯂꯥꯡꯗꯨꯒ ꯄꯥꯅꯅ ꯌꯩꯁꯤꯟꯕꯅꯤ꯫ ꯏꯈꯦꯡ ꯅꯃꯨ ꯇꯥꯏ꯫ ꯇꯞꯅ ꯃꯄꯥ ꯃꯆꯥꯗꯨ ꯋꯥꯈꯜ ꯈꯖꯤꯛ ꯂꯥꯏ, ꯃꯅꯥꯇꯣꯟꯗꯒꯤ ꯏ ꯀꯌꯥꯁꯨ ꯇꯥꯔꯤ꯫ ꯊꯣꯡ ꯑꯗꯣꯝꯗ ꯌꯦꯡꯊꯣꯛꯄꯗ ꯀꯅꯥꯁꯨ ꯂꯩꯕ ꯎꯗꯦ꯫ ꯃꯇꯝ ꯑꯁꯤꯗ ꯈꯪꯍꯧꯗꯅ ꯃꯈꯣꯏꯒꯤ ꯌꯨꯝꯒꯤ ꯃꯅꯨꯡ ꯑꯁꯤꯗ ꯇꯨꯡ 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 ꯍꯥꯏꯗꯨꯅ ꯆꯦꯟꯕꯒꯤ ꯃꯈꯣꯜ ꯇꯥꯏ꯫ ꯁꯪꯒꯣꯜꯗꯨꯗꯒꯤ ꯃꯄꯥ ꯃꯆꯥ ꯆꯦꯟꯊꯣꯔꯛꯏ꯫ ꯃꯈꯣꯜ ꯑꯗꯨ ꯃꯈꯣꯏꯒꯤ ꯏꯃꯨꯡꯗꯅꯤ ꯍꯥꯏꯕ ꯇꯥꯔꯤ꯫ ꯁꯥꯟꯇꯂꯦꯝꯕꯤꯅ ꯈꯤ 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 ꯅꯣꯛꯂꯒ ꯀꯥ ꯈꯨꯗꯤꯡ ꯁꯤꯡꯕ ꯊꯨꯡꯅ ꯍꯔꯥꯎꯕ ꯐꯣꯡꯗꯣꯛꯄ ꯑꯣꯏꯅ ꯆꯦꯜꯂꯤꯕꯅꯤ ꯍꯥꯏꯕꯗꯨ ꯈꯪꯂꯦ ꯊꯦꯝꯕꯨꯡ ꯑꯁꯤꯅꯗꯤ꯫ ꯇꯣꯅꯧꯁꯨ ꯈꯪꯏ꯫ "ꯏꯄꯥꯒꯤ ꯏꯕꯨꯡꯉꯣ, ꯊꯣꯛꯑꯁꯤ ꯂꯥꯎꯅꯦ ꯅꯪꯕꯣ꯫ ꯁꯤꯗ ꯂꯦꯞꯄꯒ ꯂꯩꯕ ꯌꯥꯕ ꯅꯠꯇꯦ, ꯂꯥꯎꯅꯦ꯫" ꯃꯆꯥꯅꯤꯄꯥꯒꯤ ꯈꯨꯗꯥꯡ ꯄꯥꯏꯔꯒ ꯆꯤꯡꯏ꯫ ꯑꯗꯨꯕꯨ ꯊꯦꯝꯕꯨꯡ ꯂꯦꯞꯄꯒ ꯃꯈꯣꯏꯒꯤ ꯊꯣꯡꯖꯥꯎ ꯐꯀꯥꯏꯈ꯭ꯔꯕꯗꯣꯝꯗ ꯌꯦꯡꯂꯒ ꯂꯩ꯫ ꯇꯣꯅꯧꯅ ꯀꯟꯅ ꯄꯥꯏꯔꯒ ꯃꯆꯥꯅꯤꯄꯥꯒꯤ ꯈꯨꯗꯥꯡꯗꯣ ꯂꯥꯛꯇꯨꯅ ꯆꯤꯡꯕꯒ ꯁꯨꯃꯥꯡ ꯃꯇꯣꯜ ꯍꯦꯟꯗꯣꯔꯛ ꯊꯣꯡꯒꯥꯜ ꯊꯣꯛꯂꯝꯗꯥꯏ ꯃꯤꯀꯨꯞ ꯑꯁꯤꯗ ꯏꯃꯨꯡ ꯑꯗꯨꯗꯒꯤ ꯋꯥꯡꯊ꯭ꯔꯪ ꯋꯥꯡꯅ ꯃꯨꯁꯤꯟ ꯃꯨꯔꯕ ꯀꯔꯤꯒꯨꯝꯕ ꯐꯤꯕꯝ ꯑꯃ ꯃꯁꯥꯅ ꯅꯣꯟꯊꯔꯦ ꯍꯥꯏꯔꯒ ꯂꯤꯊꯣꯛꯂꯒ ꯁꯟ ꯁꯥꯔꯒ ꯊꯣꯔꯛꯂꯤ꯫ ꯆꯥꯎꯏ, ꯑꯁꯨꯛꯀꯤ ꯃꯇꯤꯛ ꯃꯨꯁꯤꯟ ꯃꯨꯔꯒ ꯐꯤꯕꯝ ꯃꯑꯣꯡ ꯃꯇꯧꯁꯨ ꯂꯥꯛꯁꯤꯟꯕ ꯉꯝꯗꯦ꯫ ꯁꯥꯟꯊꯂꯦꯝꯕꯤꯗꯤ ꯀꯗꯥꯏ ꯎꯗꯦ꯫ ꯁꯟ ꯁꯥ ꯁꯥ ꯊꯣꯔꯛꯂꯦ ꯍꯥꯏꯔꯒ ꯃꯄꯥ ꯃꯆꯥꯒꯤ ꯃꯥꯏꯀꯩ ꯇꯝꯅ ꯇꯥꯟꯅꯔꯛꯏ꯫ ꯁꯟ ꯂꯥꯕꯗꯨꯁꯨ ꯃꯈꯣꯏꯒꯤ ꯊꯣꯡꯒꯥꯜ ꯑꯗꯨꯗ ꯂꯦꯞꯄꯒ ꯍꯧꯖꯤꯛ ꯐꯥꯎꯕ ꯂꯩꯔꯝꯂꯤ꯫ ꯁꯝꯕꯜꯒꯤ ꯁꯖꯤꯛꯁꯨ ꯆꯥꯔꯒ ꯃꯄꯥ ꯃꯆꯥꯗꯨ ꯆꯦꯟꯁꯤꯜꯂꯛꯂꯦ ꯍꯥꯏꯔꯒ ꯁꯟ ꯂꯥꯕꯒꯤ ꯃꯈꯥ ꯃꯈꯥꯡ ꯃꯄꯥꯗ ꯆꯔ ꯍꯥꯏꯗꯅ ꯀꯥꯟꯊꯣꯔꯛꯄꯅꯤ꯫ ꯇꯃꯁꯤꯗ ꯈꯪꯍꯧꯗꯅ ꯃꯈꯣꯏꯒꯤ ꯁꯟ ꯂꯥꯕꯗꯨ ꯃꯣ ꯍꯥꯏꯔꯒ ꯃꯂꯪꯄꯥꯜ ꯋꯥꯡꯅ ꯋꯥꯡꯅ ꯄꯥꯏꯈꯠꯈ꯭ꯔꯦ꯫ ꯀꯔꯤꯅ ꯄꯥꯏꯈꯠꯍꯜꯂꯤꯕꯅꯣ, ꯀꯔꯤꯅ ꯊꯥꯡꯒꯠꯍꯜꯂꯤꯕꯅꯣ ꯎꯗꯦ꯫ ꯃꯄꯥ ꯃꯆꯥ ꯊꯣꯡꯒꯥꯜ ꯋꯥꯡꯃꯗꯨꯗ ꯃꯌꯥ ꯀꯥꯔꯒ ꯂꯦꯞꯄꯒ ꯂꯩ꯫ ꯇꯣꯅꯧ ꯑꯁꯤꯅꯗꯤ "ꯆꯦꯜꯂꯁꯤ ꯂꯥꯛꯑꯣ, ꯆꯦꯜꯂꯁꯤ ꯂꯥꯛꯑꯣ, ꯏꯄꯥꯒꯤ ꯏꯕꯨꯡꯉꯣ" ꯍꯥꯏꯗꯅ ꯃꯈꯨꯗꯥꯡ ꯄꯥꯏꯔꯒ ꯆꯤꯡꯕꯅꯤ꯫ ꯑꯗꯨꯕꯨ ꯊꯦꯃꯨꯡ ꯌꯦꯡꯂꯒ ꯂꯩꯊꯣꯛꯈ꯭ꯔꯦꯗꯣ꯫ ꯁꯟ ꯂꯥꯕꯗꯨ ꯋꯥꯡꯅ ꯊꯥꯡꯒꯠꯂꯦ ꯍꯥꯏꯔꯒ ꯈꯪꯍꯧꯗꯅ ꯃꯕꯨꯛꯇꯣ ꯄꯣꯛ ꯍꯥꯏꯗꯅ ꯄꯣꯛꯈꯥꯏꯈꯤꯕꯅꯤ꯫ ꯄꯨꯡꯆꯥꯏ ꯏꯈꯦꯡ ꯅꯩꯃꯨ ꯇꯥꯏ꯫ ꯇꯃꯁꯤꯗ ꯈꯪꯍꯧꯗꯅ ꯃꯈꯣꯏꯒꯤ ꯃꯃꯥꯡꯃꯛꯇꯗ ꯍꯧꯖꯤꯛꯇ ꯇꯥꯟꯅꯔꯛꯈꯤꯕ ꯃꯨꯁꯤꯟ ꯃꯨꯕꯗꯨ ꯂꯩꯔꯝꯗ꯭ꯔꯦ꯫ ꯇꯣꯅꯧꯅ, "ꯏꯄꯥꯒꯤ ꯏꯕꯨꯡꯉꯣ, ꯌꯨꯝꯊꯪꯅꯕꯒꯤ ꯅꯅꯦ ꯇꯣꯝꯕꯤ ꯍꯣꯏꯗ ꯆꯪꯉꯁꯤ ꯂꯥꯎꯅꯦ ꯅꯪꯕꯨ, ꯂꯥꯎꯅꯦ, ꯌꯨꯝ ꯑꯁꯤꯅ ꯅꯛꯅꯕ ꯑꯣꯏꯗꯤ ꯐꯩ, ꯌꯨꯝꯁꯤꯅ ꯊꯥꯞꯅꯈ꯭ꯔꯕꯅꯤ, ꯂꯥꯎꯅꯦ ꯏꯄꯥꯒꯤ ꯏꯕꯨꯡꯉꯣ꯫" ꯃꯆꯥꯅꯤꯄꯥꯗꯨ ꯇꯟꯗꯦ ꯃꯥꯟꯗꯦ ꯃꯁꯥꯗꯨ ꯇꯥꯔꯪ ꯑꯃꯗ ꯃꯍꯥꯛꯅ ꯆꯤꯡꯂꯤꯕ ꯃꯥꯏꯀꯩ ꯑꯗꯨꯗ ꯂꯥꯛꯂꯤ꯫ ꯇꯃꯁꯤꯗ ꯈꯪꯍꯧꯗꯅ ꯇꯣꯝꯕꯤ ꯍꯣꯏꯒꯤ ꯊꯣꯡꯒꯥꯜ ꯌꯧꯔꯛꯄꯗ ꯇꯣꯝꯕꯤ ꯑꯗꯨ ꯆꯞꯇꯤꯡ ꯇꯤꯡꯉꯩ ꯃꯄꯥ ꯃꯆꯥꯗ ꯅꯣꯛꯃꯤ ꯅꯣꯛꯃꯤ ꯂꯦꯞꯄꯒ ꯌꯦꯡꯂꯒ ꯂꯩꯔꯝꯃꯤ꯫ "ꯑꯦ, ꯇꯣꯝꯕꯤ, ꯌꯥꯝꯅ ꯐꯔꯦ꯫ ꯏꯄꯥ ꯏꯆꯥ ꯅꯈꯣꯏꯒꯤ ꯌꯨꯝꯁꯤꯗ ꯆꯪꯖꯐꯝ ꯂꯧꯒꯦꯗꯅ ꯂꯥꯛꯂꯤꯕꯅꯤ꯫ ꯂꯥꯎ, ꯌꯨꯝꯗ ꯆꯪꯉꯁꯤ꯫" ꯇꯣꯝꯕꯤ ꯂꯝꯕꯤ ꯃꯌꯥꯏꯗꯨꯗ ꯂꯦꯞꯄꯤ꯫ ꯀꯔꯤꯒꯨꯝꯕ ꯐꯤ ꯃꯟꯖꯨꯅꯔꯕ ꯑꯃꯁꯨ ꯏꯜꯂꯤ꯫ ꯊꯦꯃꯨꯡꯁꯨ ꯃꯃꯥꯏꯗꯨ ꯁꯟꯒꯤ ꯏ ꯄꯣꯛꯈꯥꯏꯔꯛꯄꯗꯨꯅ ꯏꯆꯣꯡ ꯆꯣꯡꯈꯩ ꯌꯦꯡꯂꯒ ꯂꯩꯔꯤ꯫ "ꯇꯥꯗ, ꯀꯗꯥꯏꯗꯅꯣ ꯇꯥꯗ?" "ꯇꯣꯝꯕꯤ, ꯅꯈꯣꯏꯒꯤ ꯌꯨꯝꯗ ꯆꯪꯖꯐꯝ ꯂꯧꯒꯦꯅꯦ ꯇꯣꯝꯕꯤ꯫" "ꯇꯥꯗ, ꯅꯈꯣꯏꯒꯤ ꯅꯇꯨꯡꯗ ꯏꯟꯅꯔꯛꯂꯤꯕꯗꯨꯅ ꯀꯅꯥ?" ꯃꯇꯨꯡ ꯐꯠ ꯂꯥꯎꯅ ꯂꯩꯊꯣꯔꯛꯏ꯫ ꯎꯔꯦ, ꯑꯀꯤꯕ ꯐꯪꯂꯔꯕ ꯃꯍꯥꯛꯀꯤ ꯂꯩꯈꯤꯗ꯭ꯔꯕꯤ ꯇꯃꯨꯕꯤꯒꯤ ꯃꯃꯤꯠꯀ ꯊꯔꯥꯛ ꯊꯔꯥꯛ ꯌꯥꯜꯂꯕ, ꯃꯊꯕꯥꯛꯇꯒꯤꯅ ꯃꯕꯨꯛ ꯐꯥꯎꯕ ꯂꯦꯟꯈꯥꯏꯔꯒ ꯍꯣꯇ꯭ꯔꯣꯡ ꯍꯣꯔꯒ ꯂꯩꯔꯕ ꯐꯤꯕꯝ ꯑꯗꯨ, ꯃꯗꯨ ꯎꯕꯗ ꯃꯄꯥ ꯃꯆꯥꯗꯣ ꯈꯪꯄ꯭ꯔꯦꯛ ꯈꯪꯅ ꯀꯟꯅ ꯂꯥꯎꯈꯤ꯫ ꯑꯣꯟꯊꯣꯔꯛꯄꯗ ꯇꯣꯝꯕꯤ ꯑꯗꯨꯁꯨ ꯑꯃꯨꯛ ꯂꯩꯔꯝꯗ꯭ꯔꯦ꯫ ꯃꯇꯝ ꯑꯁꯤꯗ ꯈꯪꯍꯧꯗꯅ ꯇꯣꯅꯧꯒꯤ ꯃꯈꯨꯠꯇ ꯄꯥꯏꯔꯤꯕ ꯏꯔꯣꯏꯒꯤ ꯆꯥꯎꯔꯕ ꯃꯆꯤ ꯑꯗꯨ ꯃꯈꯨꯠꯇꯨꯗꯒꯤ ꯂꯥꯛꯇꯨꯅ ꯃꯨꯟꯈ꯭ꯔꯦ꯫ ꯀꯅꯥꯅ? ꯁꯥꯟꯊꯂꯦꯝꯕꯤꯅ꯫ ꯍꯧꯖꯤꯛꯇ ꯎꯈ꯭ꯔꯤꯕ ꯇꯃꯨꯕꯤꯒꯤ ꯑꯀꯤꯕ ꯐꯪꯂꯕ ꯁꯑꯣꯡ ꯁꯕꯥꯟꯗꯣ ꯁꯥꯟꯊꯂꯦꯝꯕꯤ ꯑꯣꯏꯅ ꯑꯣꯟꯊꯣꯔꯛꯈ꯭ꯔꯦ꯫ ꯑꯗꯨꯒ ꯆꯥꯎꯔꯕ ꯏꯔꯣꯏꯒꯤ ꯃꯆꯤ ꯑꯗꯨꯅ ꯁꯨꯛ ꯂꯥꯎꯅ ꯊꯦꯝꯕꯨꯡꯒꯤ ꯃꯄꯥ ꯇꯣꯅꯧꯒꯤ ꯃꯥꯒꯤ ꯊꯥꯏꯖꯤꯟ ꯃꯄꯥ ꯑꯗꯨꯗ ꯂꯦꯡꯈꯠꯈꯤꯕꯅꯤ꯫ ꯃꯅꯪꯒꯜ ꯃꯄꯥ ꯐꯥꯎ ꯐꯥꯎꯕꯅꯤ꯫ ꯑꯗꯨꯒ ꯋꯥꯡꯅ ꯊꯥꯡꯒꯠꯂꯤ꯫ ꯃꯌꯥꯗꯣ ꯈꯤꯒꯠꯂꯒ ꯀꯟꯅ ꯀꯟꯅꯁꯨ ꯅꯣꯛꯂꯤ ꯁꯥꯟꯊꯂꯦꯝꯕꯤ꯫ ꯃꯃꯤꯠ ꯑꯅꯤꯃꯛꯇꯨ ꯂꯪꯈꯠꯂꯦ ꯍꯥꯏꯔꯒ ꯉꯣꯔꯣꯡ ꯉꯣꯔꯣꯡ ꯑꯣꯟꯈꯠꯂꯒ ꯃꯌꯥꯗꯣ ꯃꯁꯤꯒꯥꯡꯉꯣ ꯁꯦꯒꯥꯏ ꯃꯈꯩ ꯀꯟꯅ ꯀꯟꯅ ꯅꯣꯛꯂꯤ꯫ ꯊꯦꯝꯕꯨꯡꯁꯤ ꯃꯛꯂꯥꯡ ꯅꯤꯛꯄ ꯃꯈꯩ ꯌꯦꯡꯂꯒ ꯂꯩ꯫ ꯃꯇꯝ ꯑꯁꯤꯗ ꯈꯪꯍꯧꯗꯅ ꯉꯁꯥꯏ ꯇꯣꯅꯧꯅ ꯍꯥꯏꯈꯤꯕꯒꯨꯝꯅ ꯏꯔꯣꯏꯒꯤ ꯃꯆꯤꯗ ꯃꯣꯏꯕꯨꯡ ꯈꯣꯡꯕꯨꯡ ꯈꯣꯡꯒꯦ ꯍꯥꯏꯕꯗꯣ ꯃꯍꯥꯛꯀꯤ ꯊꯥꯏꯖꯤꯟ ꯃꯄꯥ ꯑꯗꯨꯗ ꯂꯦꯡꯈꯠ ꯃꯅꯪꯒꯟꯕꯨ ꯐꯥꯎꯔꯕ ꯊꯥꯡꯒꯠꯂꯕ ꯃꯇꯝ ꯑꯁꯤꯗ ꯁꯥꯟꯊꯂꯦꯝꯕꯤꯅ ꯑꯣꯏꯅ "ꯕ꯭ꯔꯨ ꯕ꯭ꯔꯨ" ꯍꯥꯏꯗꯨꯅ ꯈꯣꯡꯉꯛꯂꯤ꯫ ꯊꯦꯝꯕꯨꯡ ꯏꯔꯣꯏ ꯃꯆꯤꯗꯨ ꯂꯥꯛꯇꯅ ꯂꯪꯊꯣꯛꯂꯝꯂꯒ ꯇꯣꯝꯕꯤꯍꯣꯏꯒꯤ ꯌꯨꯝ ꯇꯝꯅ ꯍꯥꯊꯨ ꯍꯥꯊꯨ ꯆꯦꯟꯁꯤꯟꯈꯤ꯫ ꯃꯄꯥ ꯀꯩꯅ ꯃꯩꯆꯥꯛꯅ ꯑꯀꯤꯕꯒꯤ ꯃꯃꯤ ꯑꯃꯗꯤ ꯃꯊꯃꯣꯏ ꯈꯥꯏꯕꯒꯤ ꯃꯃꯤ ꯇꯥꯅ ꯆꯦꯟꯁꯤꯜꯂꯛꯂꯒ ꯇꯣꯝꯕꯤꯍꯣꯏꯒꯤ ꯊꯣꯡꯗꯨ ꯊꯤꯜꯂꯔꯕꯗꯒꯤ ꯇꯣꯝꯕꯤꯍꯣꯏꯒꯤ ꯊꯣꯡꯗꯨ ꯈꯪꯍꯥꯡ ꯍꯥꯡꯗꯣꯔꯛꯏ꯫ ꯈꯪꯍꯧꯗꯅ ꯊꯦꯝꯕꯨꯡ ꯏꯃꯨꯡꯗ ꯂꯥꯛꯇꯨꯅ ꯆꯤꯡꯁꯤꯟꯈꯤ, ꯑꯗꯨꯒ ꯊꯣꯡ ꯑꯗꯨ ꯑꯃꯨꯛ ꯂꯣꯟꯁꯤꯟꯈꯤ꯫ ꯃꯌꯥꯏ ꯀꯥꯗꯨꯗ ꯊꯦꯝꯕꯨꯡ ꯄꯗ꯭ꯔꯥꯛ ꯂꯥꯎꯅ ꯇꯥꯈꯤ꯫ ꯃꯄꯥ ꯂꯁꯣꯝꯅꯅ ꯑꯀꯤꯕ ꯐꯪꯂꯔꯕ ꯁꯥꯟꯊꯂꯦꯝꯕꯤ ꯁꯨꯃꯥꯡ ꯃꯌꯥꯏꯗꯨꯗ ꯂꯦꯞꯂꯤ ꯍꯥꯏꯔꯒ ꯏ ꯇꯩꯔꯕ ꯃꯈꯨꯠ ꯃꯁꯥꯗꯨꯒ ꯃꯉꯛꯇꯨ ꯂꯩꯊꯔꯦ ꯍꯥꯏꯔꯒ ꯊꯣꯡꯖꯥꯎ ꯑꯁꯣꯝ ꯇꯝꯅ ꯌꯦꯡꯂꯒ ꯀꯟꯅ ꯀꯟꯅ ꯅꯣꯛꯈꯦꯅ ꯍꯥꯏꯅ ꯍꯨꯝꯅ ꯂꯦꯞꯂꯤ, ꯃꯉꯛꯀ ꯐꯔꯪ ꯐꯔꯪ ꯍꯦꯛ ꯍꯥꯏꯕ ꯃꯈꯩ꯫ ꯅꯣꯡꯃꯃꯤꯠ ꯀꯟꯅ ꯀꯟꯅ ꯈꯥꯛꯄꯗ ꯅꯠꯇꯅ ꯏꯒꯤ ꯅꯣꯡ ꯆꯨꯊꯔꯛꯂꯤꯗꯣ꯫ ꯃꯍꯩ ꯃꯍꯩ ꯌꯥꯝꯅ ꯀꯤꯅ ꯆꯤ ꯃꯁꯤꯗ ꯐꯝꯂꯤ ꯍꯥꯏꯔꯒ ꯃꯌꯥꯏꯗ ꯃꯩ ꯍꯧꯔꯒ ꯑꯔꯩꯕ ꯁꯤꯡꯁꯤꯡꯗꯨ ꯄꯨꯊꯣꯛꯅꯔꯒ ꯂꯩꯅꯔꯤ꯫ ꯃꯄꯥꯜ ꯑꯁꯣꯝꯗꯒꯤꯁꯨ ꯀꯔꯤꯅꯣ ꯈꯪꯗꯕ ꯃꯈꯣꯜ ꯀꯌꯥ ꯑꯅꯤ ꯇꯦꯡꯊꯥꯅ ꯑꯣꯏꯅ ꯀꯞꯄꯒꯨꯝꯅꯁꯨ ꯑꯃꯨꯛ ꯃꯥꯟꯕꯒꯨꯝ ꯇꯧ, ꯑꯗꯨꯕꯨ ꯑꯃꯨꯛꯅ ꯅꯥꯍꯦꯕꯒꯨꯝ ꯇꯧꯕꯒꯨꯝꯅꯁꯨ ꯇꯧꯕ ꯌꯥꯟꯁꯤꯟꯅꯔꯕ ꯈꯣꯟꯖꯦꯜ ꯀꯌꯥꯅꯤ ꯇꯥꯔꯛꯂꯤꯕ꯫ ꯃꯁꯥꯗꯨ ꯇꯞꯅ ꯇꯞꯅ ꯋꯥꯈꯜ ꯂꯥꯛꯂꯔꯤꯗꯨ ꯃꯩ ꯃꯅꯥꯛꯇ ꯐꯖꯅ ꯍꯤꯞꯄꯒ ꯂꯩꯔꯝꯕꯗꯨ꯫ "ꯄꯥꯕ, ꯄꯥꯕ, ꯄꯥꯕ!" ꯍꯥꯏꯔꯛꯏ꯫ ꯄꯔꯞ ꯄꯔꯞ ꯆꯪꯁꯤꯜꯂꯤ꯫ ꯇꯣꯝꯕꯤꯅ, "ꯏꯕꯨꯡꯉꯣ ꯊꯦꯝꯕꯨꯡ, ꯅꯪꯕꯨ ꯋꯥꯈꯜ ꯇꯥꯔꯕ꯭ꯔꯥ?" "ꯑꯩ, ꯄꯥꯕ, ꯄꯥꯕ, ꯁꯥꯟꯇꯂꯦꯝꯕꯤ, ꯇꯨꯃꯤꯟꯅ, ꯇꯨꯃꯤꯟꯅ ꯂꯩꯌꯨ꯫ ꯅꯅꯦ ꯇꯣꯝꯕꯤꯅꯤ, ꯅꯪꯅ ꯌꯨꯝꯊꯪꯅꯕꯒꯤ ꯑꯩꯈꯣꯏꯒꯤꯗ ꯆꯦꯟꯁꯤꯜꯂꯛꯈꯤꯕꯗꯣ, ꯅꯪꯕꯨ ꯋꯥꯈꯜ ꯃꯥꯡꯂꯕ꯭ꯔꯅꯦ ꯏꯕꯨꯡꯉꯣ?" ꯊꯦꯝꯕꯨꯡ ꯇꯞꯅ ꯇꯞꯅ ꯅꯤꯡꯁꯤꯡꯂꯛꯂꯦ꯫ ꯇꯨꯃꯤꯟꯅ ꯍꯧꯒꯠꯂꯛꯏ꯫ ꯃꯁꯥꯗꯨ ꯊꯛ ꯊꯛ ꯅꯤꯛꯄ ꯃꯈꯩ ꯃꯩꯅꯥꯛ ꯑꯗꯨꯗ ꯂꯩꯔꯕꯁꯨ ꯃꯩꯁꯥ ꯐꯥꯎꯗꯕꯒꯨꯝꯅ ꯇꯧꯔꯤ꯫ "ꯏꯅꯦ, ꯑꯩꯈꯣꯏ ꯄꯥꯕꯗꯤ, ꯑꯩꯈꯣꯏ ꯄꯥꯕꯗꯤ ꯑꯩꯒꯤ ꯏꯃꯥꯡꯃꯛꯇꯗ, ꯑꯩꯒꯤ ꯏꯃꯥꯡꯃꯛꯇꯗ ꯊꯋꯥꯏ ꯂꯧꯈ꯭ꯔꯦ ꯏꯅꯦ꯫" ꯃꯊꯟꯇꯁꯨ ꯁꯨꯠ ꯁꯨꯠ ꯀꯞꯂꯤ꯫ "ꯅꯪꯅ ꯍꯥꯏꯔꯤꯕꯁꯤꯕꯨ ꯀꯔꯤꯅꯣ?" ꯊꯦꯝꯕꯨꯡ ꯇꯨꯃꯤꯟ ꯂꯩ, ꯋꯥ ꯑꯃꯠꯇ ꯉꯥꯡꯗꯦ꯫ "ꯏꯕꯨꯡꯉꯣ ꯊꯦꯝꯕꯨꯡ, ꯅꯈꯣꯏꯒꯤꯗ ꯇꯧꯔꯤꯕ ꯄꯨꯝꯅꯃꯛ ꯅꯅꯦ ꯑꯩ ꯏꯃꯤꯠꯃꯛꯅ ꯂꯣꯏꯅꯃꯛ ꯎꯔꯕꯅꯤ꯫ ꯅꯃꯥꯕꯨ ꯑꯁꯤꯕꯒꯤ ꯈꯤꯌꯥꯠꯇ ꯇꯥꯍꯟꯈꯤꯕꯗꯣ, ꯃꯗꯨꯃꯛꯁꯨ ꯑꯩꯅ ꯀꯁꯀꯨꯝꯒꯤ ꯈꯨꯖꯥꯝꯁꯦ ꯍꯩꯗꯣꯛꯀꯦ ꯍꯥꯏꯗꯨꯅ ꯅꯨꯃꯤꯗꯥꯡ ꯑꯗꯨꯗ ꯊꯣꯛꯄꯗ ꯎꯏ, ꯁꯝꯕꯜ ꯃꯆꯤꯗꯒꯤ꯫ ꯃꯦꯂꯩꯅ ꯅꯃꯥꯒꯤ ꯑꯁꯤꯕ ꯍꯛꯆꯥꯡꯗꯨꯕꯨ ꯁꯣꯔꯣ ꯁꯣꯔꯣ ꯋꯥꯔꯛ ꯑꯁꯣꯝꯗ ꯆꯤꯡꯁꯤꯟꯈꯤꯕ꯫ ꯏꯕꯨꯡꯉꯣ, ꯃꯁꯤꯕꯨ ꯀꯔꯝ ꯊꯣꯛꯂꯤꯕꯅꯣ? ꯅꯈꯣꯏꯒꯤ ꯌꯨꯝꯁꯤꯗ ꯑꯣꯏꯔꯤꯕꯗꯨꯗꯪ ꯅꯠꯇꯅ ꯈꯨꯜ ꯑꯁꯤꯗꯁꯨ ꯃꯤꯄꯨꯝ ꯈꯨꯗꯤꯡꯃꯛ ꯃꯊ꯭ꯋꯥꯏ ꯂꯧꯒꯗꯕꯒꯤ ꯑꯁꯦꯡꯕ ꯇꯟꯖꯥ ꯉꯥꯏꯗꯨꯅ ꯂꯩꯅꯔꯤꯕꯅꯤ꯫ ꯑꯩꯈꯣꯏꯕꯨꯗꯤ ꯌꯨꯝ ꯑꯁꯤꯒꯤ ꯃꯅꯨꯡꯗ ꯂꯩꯔꯕꯗꯤ ꯀꯔꯤꯁꯨ ꯇꯧꯗꯦ꯫ ꯌꯨꯝꯂꯥꯏ ꯑꯣꯏꯕ ꯃꯍꯥꯛꯅ ꯑꯩꯈꯣꯏꯕꯨ ꯉꯥꯛꯄꯤ ꯁꯦꯟꯕꯤꯗꯅ꯫ ꯑꯗꯨꯕꯨ ꯏꯕꯨꯡꯉꯣ ꯊꯦꯝꯕꯨꯡ, ꯅꯅꯦ ꯑꯩꯉꯣꯟꯗ ꯃꯔꯤꯛ ꯆꯨꯝꯅ ꯑꯃꯨꯛꯇꯪꯗꯤ ꯋꯥꯔꯤꯗꯨ ꯂꯤꯔꯣꯒꯕ꯫" ꯏꯕꯣꯍꯜꯅꯁꯨ ꯍꯥꯏꯔꯛꯏ, ꯇꯣꯝꯕꯤꯒꯤ ꯃꯄꯨꯔꯣꯏꯕꯅ, "ꯏꯕꯨꯡꯉꯣ ꯊꯦꯝꯕꯨꯡ, ꯅꯅꯦꯅ ꯍꯥꯏꯔꯤꯕꯁꯤ ꯑꯆꯨꯝꯕꯅꯤ꯫ ꯑꯩꯈꯣꯏ ꯀꯅꯥ ꯑꯃꯠꯇ ꯌꯨꯝꯗꯒꯤ ꯃꯄꯥꯜ ꯊꯣꯛꯄ ꯉꯝꯗ꯭ꯔꯤ꯫ ꯅꯨꯃꯤꯠ ꯆꯌꯣꯜ ꯑꯃ ꯍꯦꯟꯖꯤꯜꯂꯛꯂꯕꯅꯤ꯫ ꯀꯔꯤꯅꯣ ꯅꯈꯣꯏꯒꯤ ꯁꯤꯗ ꯊꯣꯛꯂꯤꯕꯁꯤꯕꯨ? ꯃꯀꯥ ꯐꯣꯡꯕ ꯉꯝꯂꯗ꯭ꯔꯦ꯫ ꯈꯨꯜ ꯑꯁꯤꯗ ꯃꯤꯁꯤ ꯃꯤꯅꯥꯁꯨ ꯌꯥꯎꯕ ꯍꯧꯈ꯭ꯔꯕꯅꯤ, ꯅꯈꯣꯏꯒꯤ ꯈꯛꯇ ꯅꯠꯇꯅ꯫ ꯊꯦꯃꯨꯡꯅꯁꯨ ꯇꯞꯅ ꯇꯞꯅ ꯊꯣꯛꯈ꯭ꯔꯤꯕ ꯑꯣꯏꯈ꯭ꯔꯤꯕ ꯄꯨꯝꯅꯃꯛ ꯋꯥꯔꯤ ꯁꯤꯡꯕꯣꯜꯁꯤꯡ ꯑꯗꯨ ꯂꯤꯕ ꯍꯧꯔꯛꯂꯤ꯫ ꯋꯥꯔꯤ ꯑꯗꯨ ꯂꯤꯕ ꯍꯦꯛ ꯂꯣꯏꯔꯛꯄꯒ ꯈꯪꯍꯧꯗꯅ ꯃꯈꯣꯏꯅ ꯇꯦꯛꯂꯤꯕ ꯃꯩ ꯑꯗꯨ ꯐꯥꯎꯕ ꯃꯔꯝ ꯏꯆꯥ ꯆꯥꯗꯉꯩ ꯃꯩꯆꯥꯛ ꯐꯅ ꯆꯥꯛꯂꯝꯕ ꯐꯨꯡꯒꯥꯒꯤ ꯃꯩꯗꯨ ꯐꯨꯠ ꯃꯨꯠꯈꯤꯕꯅꯤ꯫ ꯃꯩ ꯑꯗꯨ ꯆꯝꯈꯠꯂꯤ꯫ ꯈꯨꯗꯛꯇ ꯀꯦꯔꯣꯁꯤꯟ ꯍꯩꯖꯤꯜꯂꯦ ꯍꯥꯏꯔꯒ ꯕ꯭ꯔꯪ ꯆꯥꯛꯈꯠꯂꯤ꯫ ꯊꯦꯝꯕꯨꯡꯅ, "ꯏꯅꯦ, ꯃꯃꯥꯡ ꯊꯣꯡ ꯃꯅꯤꯡ ꯊꯣꯡ ꯐꯖꯅ ꯆꯦꯛꯁꯤꯟꯅ ꯑꯃꯨꯛꯇ ꯁꯧ ꯁꯥꯅ ꯉꯥꯛꯄꯤ ꯁꯦꯟꯕꯤꯔꯨꯆꯣ꯫" ꯏꯕꯣꯍꯜ, ꯇꯣꯝꯕꯤ ꯑꯃꯗꯤ ꯏꯕꯣꯍꯜꯒꯤ ꯃꯆꯥꯅꯤꯄꯥ ꯊꯝꯕꯧ ꯍꯧꯒꯠꯈ꯭ꯔꯦ꯫ ꯑꯗꯨꯒ ꯂꯣꯏꯅꯃꯛ ꯉꯥꯛ ꯁꯦꯜꯂꯝꯃꯤ꯫ ꯌꯥꯝꯅ ꯀꯤꯅ ꯃꯈꯣꯏ ꯃꯩꯅꯥꯛ ꯑꯁꯤꯗ ꯂꯩꯔꯤ꯫ ꯃꯁꯥ ꯃꯁꯥꯒꯤ ꯀꯥꯗ ꯆꯪꯂꯒ ꯇꯨꯝꯅꯒꯗꯕ ꯐꯥꯎꯕ ꯃꯈꯣꯏ ꯑꯀꯤꯕ ꯄꯣꯛꯂꯔꯕꯖꯥꯠꯅꯤ꯫ ꯊꯦꯃꯨꯡ ꯋꯥꯈꯜ ꯃꯨꯟꯅ ꯇꯨꯃꯤꯟꯅ ꯉꯥꯏꯍꯥꯛ ꯂꯩꯔꯒ ꯈꯜꯂꯤ꯫ ꯉꯔꯥꯡ ꯅꯨꯃꯤꯗꯥꯡꯗ ꯀꯥꯡꯈꯜꯅꯨꯡꯗ ꯂꯩꯔꯤꯉꯩ ꯃꯍꯥꯛꯀꯤ ꯅꯨꯡꯁꯤꯔꯕꯤ ꯃꯦꯂꯩꯅ ꯍꯥꯏꯔꯝꯈꯤꯕ ꯋꯥꯐꯝꯁꯤ, ꯑꯗꯨꯒ ꯊꯣꯛꯈ꯭ꯔꯤꯕꯁꯤꯡ ꯑꯁꯤ ꯑꯅꯤꯁꯤꯕꯨ ꯃꯍꯥꯛ ꯀꯔꯝꯅ ꯋꯥꯈꯜ ꯑꯁꯤ ꯁꯥꯟꯇꯤ ꯐꯪꯒꯗꯕꯅꯣ ꯈꯜꯂꯤ꯫ ꯃꯦꯂꯩꯕꯨ ꯃꯍꯥꯛꯅ ꯀꯟꯕ ꯉꯝꯒꯗ꯭ꯔꯥ? ꯅꯠꯇ꯭ꯔꯒꯅ ꯃꯈꯣꯏ ꯈꯨꯜ ꯑꯁꯤꯒꯤ ꯃꯤꯌꯥꯝꯁꯤꯡ ꯑꯁꯤꯕꯨ ꯃꯍꯥꯛꯅ ꯀꯔꯝꯅ ꯀꯟꯒꯅꯤ? ꯃꯄꯥꯅ ꯍꯥꯏꯔꯝꯂꯤꯕꯗꯨꯒ ꯃꯍꯥꯛ ꯑꯅꯤꯁꯦ ꯋꯥꯈꯜ ꯑꯁꯤ ꯄꯨꯕ ꯊꯥꯡꯕ ꯉꯝꯗꯅ ꯃꯀꯣꯛꯅꯨꯡ ꯑꯁꯤꯗ ꯎꯪꯂꯒ ꯂꯩꯔꯤ꯫ "ꯏꯅꯦ ꯇꯣꯝꯕꯤ, ꯃꯥꯃ ꯏꯕꯣꯍꯜ, ꯊꯝꯕꯧ, ꯅꯪꯁꯨ ꯇꯥꯔꯣ꯫ ꯑꯩꯗꯤ ꯏꯄꯪ ꯄꯪꯗꯅ ꯏꯇꯟ ꯇꯟꯅ ꯌꯨꯝꯗ ꯏꯃꯥ ꯏꯄꯥꯗ ꯅꯥꯎꯊꯤ ꯁꯥꯔꯒ ꯂꯩꯖꯕꯅꯤ꯫ ꯈꯪꯍꯧꯗꯅ ꯊꯣꯛꯈꯤꯕ ꯊꯧꯗꯣꯛ ꯑꯁꯤꯗ ꯋꯥꯈꯜ ꯄꯨꯝꯅꯃꯛ ꯃꯥꯡꯂꯤ, ꯑꯗꯨꯕꯨ ꯃꯤꯠ ꯃꯥꯏꯗꯤ ꯄꯪꯕꯤꯔꯝꯂꯤ꯫ ꯑꯩꯒꯤ ꯄꯥꯕꯅ ꯍꯥꯏꯔꯝꯕꯗ ꯈꯨꯜꯒꯤ ꯈꯨꯟꯖꯥ ꯄꯨꯝꯅꯃꯛ ꯑꯋꯥꯕ ꯇꯥꯗꯅꯕꯒꯤꯗꯃꯛꯇ ꯈꯨꯜ ꯑꯁꯤ ꯊꯥꯗꯣꯛꯂꯒ ꯆꯠꯀꯗꯕꯅꯤ ꯍꯥꯏꯗꯨꯅ ꯍꯥꯏꯔꯝꯈꯤ꯫ ꯑꯗꯨꯕꯨ ꯃꯗꯨꯃꯗꯤ ꯑꯣꯏꯊꯣꯛꯂꯔꯣꯏ꯫ ꯑꯩꯅ ꯀꯝꯗꯧꯅ ꯃꯍꯥꯛꯄꯨ ꯁꯥ ꯃꯌꯣꯡ ꯌꯥꯒꯗꯕꯅꯣ ꯍꯥꯏꯕꯗꯣ ꯑꯩ ꯋꯥꯈꯜ ꯑꯁꯤꯅ ꯂꯥꯝꯕ ꯐꯪꯗ꯭ꯔꯦ꯫" ꯏꯕꯣꯍꯜꯅ ꯍꯥꯏꯔꯤ, "ꯏꯕꯨꯡꯉꯣ ꯊꯦꯝꯃꯨ, ꯅꯪꯒꯤ ꯃꯥꯃꯁꯨ ꯑꯗꯨ ꯈꯔ ꯈꯖꯤꯛꯇꯤ ꯈꯪꯍꯧ ꯎꯍꯧꯏꯗꯣ꯫" "ꯀꯔꯤ ꯍꯥꯏꯕ ꯃꯥꯃ?" "ꯏꯕꯨꯡꯉꯣ, ꯑꯩꯅ ꯍꯥꯏꯔꯤꯕꯁꯤ ꯃꯨꯟꯅ ꯇꯥꯎ꯫ ꯊꯋꯥꯏ ꯃꯤꯔꯦꯜ ꯑꯃꯨꯛ ꯂꯥꯛꯁꯤꯟꯅ ꯐꯥꯖꯤꯟꯒꯦ ꯍꯥꯏꯔꯕꯗꯤ ꯑꯇꯩ ꯇꯧꯒꯗꯕ ꯅꯠꯇꯦꯅꯦ ꯏꯕꯨꯡꯉꯣ꯫ ꯈꯣꯌꯨꯝ ꯂꯥꯏꯒꯤ ꯀꯜꯂꯕ ꯂꯥꯏꯊꯧ ꯑꯃ ꯇꯧꯒꯗꯕꯅꯤ꯫ ꯑꯗꯨꯕꯨ ꯂꯥꯏꯊꯧ ꯑꯗꯨ ꯃꯇꯤꯛ ꯆꯥꯅ ꯇꯧꯕ ꯉꯝꯒꯗꯕꯗꯤ ꯅꯪꯒꯤ ꯃꯥꯃꯅꯗꯤ ꯉꯝꯂꯣꯏ꯫ ꯌꯥꯝꯅ ꯂꯥꯞꯂꯔꯕ ꯈꯨꯜ ꯑꯃꯈꯛꯇ ꯑꯩꯅ ꯈꯪꯅꯕ ꯃꯥꯏꯕ ꯑꯃ ꯂꯩ꯫ ꯑꯗꯨꯕꯨ ꯆꯩꯔꯛ ꯑꯁꯤꯗ ꯃꯥꯏꯕꯗꯨꯒꯤ ꯃꯅꯥꯛ ꯇꯝꯅ ꯆꯠꯄ ꯍꯥꯏꯕꯗꯨꯗꯤ ꯑꯣꯏꯊꯣꯛꯇꯕꯅꯤ꯫ ꯅꯪꯒꯤ ꯃꯥꯃꯅ ꯈꯔ ꯈꯪꯕ ꯎꯍꯧꯕꯗꯤ ꯃꯥꯏꯕꯗꯨꯅ ꯃꯃꯥꯡꯒꯤ ꯃꯇꯝꯗ ꯍꯥꯏꯔꯝ ꯇꯥꯛꯂꯝꯈꯤꯕꯗ, ꯀꯔꯤꯒꯨꯝꯕ ꯄꯣꯠꯁꯛ ꯑꯃꯅ ꯂꯥꯛꯁꯤꯟ ꯐꯥꯖꯤꯟꯒꯗꯕꯅꯤ ꯍꯥꯏꯗꯨꯅ ꯍꯥꯏꯔꯝꯈꯤ꯫ ꯑꯗꯨꯕꯨ ꯏꯕꯨꯡꯉꯣ, ꯄꯣꯠꯁꯛ ꯑꯗꯨꯗꯤ ꯂꯩꯔꯣꯏꯗꯧꯔꯤ꯫ ꯊꯋꯥꯏ ꯃꯤꯔꯦꯜ ꯑꯃꯕꯨ ꯂꯥꯛꯁꯤꯟꯅ ꯐꯥꯖꯤꯟꯒꯦ ꯍꯥꯏꯔꯕꯗꯤ ꯏꯆꯝ ꯆꯝꯅ ꯆꯐꯨ ꯑꯍꯤꯡꯕꯗꯁꯨ ꯌꯥꯔꯤ꯫ ꯑꯗꯨꯒ ꯁꯝꯕꯜꯒꯤ ꯎꯆꯨꯛ ꯑꯃꯗꯁꯨ, ꯍꯧꯔꯤꯕ ꯎꯄꯥꯜ ꯑꯃꯗꯁꯨ ꯎꯁꯤꯜ ꯁꯤꯜꯂꯒ ꯐꯥꯖꯤꯟꯕ ꯌꯥꯏ ꯏꯕꯨꯡꯉꯣ꯫ ꯑꯗꯨꯒ ꯈ꯭ꯋꯥꯏꯗꯒꯤ ꯇꯝꯊꯤꯔꯕ ꯑꯃꯗꯤ ꯈ꯭ꯋꯥꯏꯗꯒꯤ ꯀꯅꯥꯒꯨꯝꯕꯅꯁꯨ ꯉꯝꯂꯔꯣꯏꯗꯕ ꯊꯋꯥꯏ ꯑꯃ ꯂꯥꯛꯁꯤꯟ ꯐꯥꯖꯤꯟꯒꯦ ꯍꯥꯏꯕ ꯇꯥꯔꯒꯗꯤ ꯑꯍꯤꯡꯕ ꯇꯥꯏꯕꯪ ꯃꯤꯑꯣꯏꯕ ꯑꯃ ꯆꯪꯒꯅꯤ꯫ ꯇꯥꯏꯕꯪ ꯃꯤꯑꯣꯏꯕꯗꯨꯅ ꯊꯋꯥꯏ ꯃꯤꯔꯦꯜ ꯑꯗꯨꯕꯨ ꯀꯧꯅ ꯅꯁꯥꯅ ꯌꯥꯅ ꯃꯉꯣꯟꯗ ꯀꯠꯆꯔꯕ ꯊꯃꯣꯏ ꯁꯦꯡꯖꯔꯕ ꯃꯇꯝꯗ, ꯊꯋꯥꯏ ꯃꯤꯔꯦꯜꯗꯨꯅ ꯅꯪꯒꯤ ꯅꯁꯥꯗ ꯀꯥꯏꯗꯣꯡꯅ ꯎꯁꯤꯜ ꯂꯧꯒꯅꯤ꯫ ꯎꯁꯤꯜ ꯑꯗꯨ ꯂꯧꯕ ꯈꯛꯇꯗ ꯅꯠꯇꯅ, ꯊꯋꯥꯏ ꯃꯤꯔꯦꯜ ꯑꯗꯨꯅꯁꯨ ꯅꯍꯥꯛꯀꯤ ꯍꯛꯆꯥꯡꯅꯨꯡꯗ ꯆꯪꯈ꯭ꯔꯒ ꯑꯇꯣꯞꯄ ꯀꯅꯥꯒꯤ ꯃꯐꯝꯗꯁꯨ ꯌꯦꯠꯈꯥꯏ ꯊꯤꯟꯒꯥꯏꯗꯅ ꯃꯍꯥꯛ ꯃꯐꯝ ꯑꯁꯤ ꯊꯥꯗꯣꯛꯂꯒ ꯆꯠꯈꯤꯒꯅꯤ꯫ ꯃꯁꯤ ꯑꯃꯥꯏꯕꯗꯨꯅ ꯑꯩꯉꯣꯟꯗ ꯃꯃꯥꯡꯒꯤ ꯃꯇꯝꯗ ꯍꯥꯏꯔꯝ ꯇꯥꯛꯂꯝꯈꯤ꯫ ꯑꯩꯁꯨ ꯃꯥꯏꯕꯒꯤ ꯆꯤꯟꯁꯤ ꯈꯔ ꯃꯈꯩ ꯇꯝꯁꯤꯜꯂꯨꯔꯒ ꯅꯅꯦ ꯇꯣꯝꯕꯤꯅ ꯌꯥꯗꯕꯗꯒꯤ ꯇꯧꯈꯤꯕꯅꯤ꯫ ꯃꯥꯃꯅ ꯍꯥꯏꯕꯗ ꯁꯝꯕꯜꯒꯤ ꯎꯆꯨꯛ ꯅꯠꯇ꯭ꯔꯒꯅ ꯍꯧꯔꯤꯕ ꯎꯄꯥꯜ, ꯆꯐꯨ ꯑꯏꯪꯕ, ꯃꯁꯤꯗꯒꯤ ꯅꯠꯇꯅ ꯑꯍꯤꯡꯕ ꯇꯥꯏꯕꯪ ꯃꯤꯑꯣꯏꯕ ꯑꯃꯗ ꯊꯋꯥꯏꯗꯨꯅ ꯎꯆꯤꯟ ꯇꯧꯕ ꯌꯥꯏ ꯍꯥꯏꯕ꯫ ꯃꯗꯨ ꯑꯣꯏꯕ ꯇꯥꯔꯒꯗꯤ, ꯃꯥꯃ, ꯑꯩ ꯑꯣꯏꯅ ꯎꯆꯤꯟ ꯑꯗꯨ ꯇꯧꯖꯔꯒꯦ꯫ ꯑꯩꯅ ꯁꯥꯟꯇꯂꯩꯃꯒꯤ ꯃꯁꯥꯗ ꯆꯦꯜꯂꯤꯕ ꯊꯋꯥꯏꯗꯨꯕꯨ ꯎꯆꯤꯟ ꯂꯧꯔꯒ ꯑꯩꯒꯤ ꯍꯛꯆꯥꯡꯕꯨꯁꯨ ꯀꯠꯊꯣꯛꯆꯔꯒ ꯈꯨꯜ ꯑꯁꯤꯃ ꯏꯪꯅ ꯆꯤꯛꯅ ꯂꯩꯍꯧꯕꯅ ꯐꯔꯒꯅꯤ, ꯃꯥꯃ꯫ ꯃꯨꯟꯅ ꯇꯥꯔꯤ ꯇꯣꯝꯕꯤꯁꯨ ꯑꯃꯗꯤ ꯏꯕꯣꯍꯜ ꯊꯝꯕꯧꯁꯨ꯫ ꯁꯤ ꯈꯛꯇꯁꯨ ꯅꯠꯇꯅ ꯊꯝꯕꯧꯒꯤ ꯅꯨꯄꯤ ꯑꯉꯥꯡꯁꯨ ꯂꯩꯔꯤꯕꯅꯤ꯫ ꯃꯈꯣꯏꯁꯤꯡꯁꯨ ꯀꯤꯅ ꯊꯛ ꯊꯛ ꯃꯤꯀꯩ ꯇꯥꯔꯤ꯫ ꯏꯕꯣꯍꯜꯅ ꯍꯥꯏꯔꯤ, "ꯏꯕꯨꯡꯉꯣ, ꯊꯋꯥꯏꯗꯨꯗ ꯀꯠꯆꯕ ꯍꯥꯏꯕꯁꯤ ꯊꯃꯣꯏ ꯁꯦꯡꯅ ꯀꯠꯆꯒꯗꯕꯅꯤ꯫ ꯉꯁꯤ ꯐꯥꯎꯕ ꯊꯋꯥꯏ ꯑꯃꯅ ꯃꯤ ꯃꯊꯪ ꯃꯊꯪ ꯍꯜꯂꯛꯄ, ꯃꯤ ꯃꯊꯪ ꯃꯊꯪ ꯂꯧꯔꯤꯕꯁꯤꯡ ꯑꯁꯤ ꯃꯤꯁꯤꯡ ꯑꯗꯨꯅ ꯃꯁꯥꯅ ꯌꯥꯅ ꯃꯊ꯭ꯋꯥꯏ ꯀꯠꯆꯕ ꯑꯃꯠꯇ ꯌꯥꯎꯔꯛꯇꯕꯗꯒꯤ ꯃꯊꯪ ꯃꯊꯪ ꯂꯧꯔꯤꯕꯅꯤ꯫ ꯃꯁꯥꯅ ꯌꯥꯅ ꯊꯋꯥꯏ ꯀꯠꯆꯗꯕ ꯑꯣꯏꯔꯛꯄ ꯇꯥꯔꯕꯗꯤ ꯃꯊꯪ ꯃꯊꯪ ꯀꯌꯥꯁꯨ ꯂꯧꯈꯤꯒꯅꯤ꯫ ꯑꯗꯨꯅ ꯏꯕꯨꯡꯉꯣ, ꯄꯨꯛꯆꯦꯜ ꯁꯦꯡꯅ ꯀꯠꯆꯕ ꯑꯃꯗꯤ ꯆꯪꯉꯤ, ꯂꯧꯊꯣꯛ ꯂꯧꯀꯣꯏ ꯂꯩꯇꯅ꯫ ꯑꯁꯤꯗꯁꯨ ꯅꯠꯇꯅ ꯏꯕꯨꯡꯉꯣ, ꯍꯧꯖꯤꯛ ꯇꯧꯒꯗꯕ ꯍꯥꯏꯔꯒꯗꯤ ꯅꯪꯗꯤ ꯅꯄꯥꯒꯤꯁꯨ ꯊꯥꯡ ꯑꯃꯠꯇ ꯉꯥꯏꯍꯧꯔꯕꯅꯤ꯫ ꯅꯪꯅ ꯇꯝꯕꯗꯒꯤꯁꯨ ꯅꯄꯥꯒꯤ ꯊꯋꯥꯏ ꯃꯥꯡꯈ꯭ꯔꯦ ꯍꯥꯏꯗꯨꯅꯁꯨ ꯇꯥꯔꯤ꯫ ꯅꯃꯥ ꯇꯃꯨꯕꯤ ꯄꯪ ꯄꯪꯖꯕꯤꯗꯨꯁꯨ ꯅꯅꯦꯒꯤ ꯃꯃꯤꯠꯃꯛꯅ ꯎꯍꯧꯔꯕꯅꯤ, ꯑꯁꯤꯕ ꯍꯛꯆꯥꯡ ꯆꯤꯡꯂꯒ ꯄꯨꯁꯤꯟꯈꯤꯕꯗꯣ꯫ ꯅꯅꯦꯅꯁꯨ ꯀꯅꯥꯒꯤ ꯃꯐꯝꯗ ꯀꯥꯡꯊꯣꯛꯈꯤꯗꯕꯅꯤ꯫ ꯃꯇꯥꯡ ꯆꯥꯔꯛꯂꯕ ꯀꯥꯟꯗ ꯌꯥꯋꯥ ꯐꯣꯡꯒꯤ ꯈꯨꯟꯖꯥꯁꯤꯡ ꯈꯪꯍꯟꯒꯦ ꯍꯥꯏꯗꯨꯅ ꯀꯤꯅ ꯂꯣꯠꯇꯨꯅ ꯊꯝꯈꯤꯕꯅꯤ꯫ ꯑꯗꯨꯅ ꯏꯕꯨꯡꯉꯣ, ꯃꯁꯤꯒꯤ ꯎꯁꯤꯟ ꯅꯪꯅ ꯃꯇꯤꯛ ꯆꯥꯔꯣꯏꯗꯧꯔꯤ꯫ ꯅꯪꯒꯤ ꯃꯍꯨꯠꯇ ꯅꯪꯒꯤ ꯃꯥꯃ ꯑꯩ ꯑꯣꯏꯅ ꯎꯁꯤꯟ ꯇꯧꯒꯅꯤ꯫" "ꯅꯤꯄꯥ, ꯅꯪꯅ ꯍꯥꯏꯔꯤꯕꯗꯨꯕꯨ ꯀꯔꯤꯅꯣ?" ꯇꯣꯝꯕꯤꯅꯁꯨ ꯃꯄꯨꯔꯣꯏꯕꯗ ꯌꯦꯡꯉꯤ꯫ ꯊꯝꯕꯧꯅꯁꯨ, "ꯄꯥꯕ, ꯃꯗꯨ ꯑꯣꯏꯊꯣꯛꯇꯕꯅꯤ ꯄꯥꯕ꯫ ꯄꯥꯕꯅ ꯍꯥꯏꯕꯤꯔꯤꯕꯗꯨꯕꯨ ꯀꯔꯤꯅꯣ? ꯃꯁꯤꯕꯨ ꯐꯥꯒꯤꯒꯤ ꯊꯕꯛꯂ ꯄꯥꯕ?" ꯍꯦꯃꯨꯡ ꯏꯕꯣꯍꯜꯗ ꯃꯨꯟꯅ ꯌꯦꯡꯂꯤ꯫ ꯏꯕꯣꯍꯜꯅ, "ꯇꯣꯝꯕꯤ, ꯏꯕꯨꯡꯉꯣ ꯊꯝꯕꯧ, ꯃꯨꯟꯅ ꯇꯥꯔꯣ꯫ ꯅꯄꯥ ꯑꯩꯅ ꯉꯁꯤ ꯐꯥꯎꯕ ꯂꯦꯜꯂꯛꯂꯤꯕ ꯄꯨꯟꯁꯤꯁꯤ ꯀꯅꯥꯒꯨꯝꯕ ꯑꯃꯒꯤ ꯂꯃꯟꯅ ꯈ꯭ꯋꯥꯡ ꯀꯣꯏꯔꯒ ꯂꯦꯜꯂꯛꯂꯤꯕꯅꯤ꯫ ꯇꯣꯝꯕꯤ, ꯅꯪꯁꯨ ꯈꯪꯂꯤꯕ ꯅꯠꯇ꯭ꯔꯥ? ꯈꯪꯅ ꯈꯪꯅ ꯀꯔꯤꯒꯤ ꯈꯪꯁꯤꯟꯅꯗ꯭ꯔꯤ? ꯇꯥ ꯇꯣꯅꯧ, ꯃꯃꯥꯡꯒꯤ ꯃꯇꯝꯗꯒꯤ ꯍꯧꯅ ꯌꯨꯝꯊꯪꯅꯔꯤꯕ ꯃꯅꯥꯎ ꯏꯕꯣꯍꯜ ꯑꯩꯕꯨ ꯃꯅꯥꯎꯗ ꯃꯅꯥꯎꯒꯨꯝꯅ ꯈꯟꯕꯤ ꯌꯦꯡꯕꯤꯔꯛꯈꯤꯕꯅꯤ꯫ ꯑꯩꯈꯣꯏꯅ ꯍꯧꯖꯤꯛ ꯑꯋꯥꯕꯗꯒꯤ ꯅꯥꯟꯊꯣꯛꯅ ꯅꯨꯡꯉꯥꯏꯕ ꯄꯨꯟꯁꯤ ꯃꯔꯦꯜ ꯑꯃꯗ ꯆꯥꯕ ꯊꯛꯄ ꯋꯥꯠꯇꯅ ꯂꯩꯔꯛꯂꯤꯕꯁꯤ ꯇꯥꯗ ꯇꯣꯅꯧ ꯑꯃꯗꯤ ꯏꯇꯩꯃ ꯇꯃꯨꯕꯤꯒꯤ ꯃꯄꯥꯜꯗꯒꯤ ꯅꯠꯇ꯭ꯔꯥ? ꯑꯩꯈꯣꯏꯒꯤ ꯍꯤꯡꯒꯣꯜ ꯁꯝꯕꯜ ꯂꯩꯖꯗꯗꯅ ꯀꯉꯥꯎꯅꯗꯅ ꯆꯥꯛꯅꯤ ꯐꯤꯅꯤꯗꯅ ꯂꯩꯔꯝꯕꯗꯒꯤ ꯃꯍꯥꯛꯀꯤ ꯍꯤꯡꯒꯣꯜ ꯇꯪꯈꯥꯏ ꯑꯃ ꯑꯩꯈꯣꯏꯗ ꯄꯤꯔꯗꯨꯅ ꯌꯨꯝꯊꯪꯅꯕ ꯑꯣꯏꯅ ꯂꯩꯍꯟꯈꯤ꯫ ꯑꯩꯈꯣꯏꯅ ꯎꯔꯔꯤꯕ ꯂꯧ ꯄꯔꯤ ꯃꯉꯥ ꯑꯁꯤꯁꯨ ꯇꯥꯗ ꯇꯣꯅꯧꯅ ꯑꯩꯈꯣꯏꯗ ꯄꯤꯈꯤꯕ ꯅꯠꯇ꯭ꯔꯥ? ꯏꯇꯩꯃ ꯇꯃꯨꯕꯤꯅꯁꯨ ꯍꯔꯥꯎ ꯍꯔꯥꯎ꯫ ꯉꯁꯤ ꯐꯥꯎꯕ ꯋꯥꯐꯝ ꯑꯁꯤ ꯏꯕꯨꯡꯉꯣ ꯊꯝꯕꯧ ꯅꯉꯣꯟꯗꯁꯨ ꯅꯄꯥ ꯑꯩꯅ ꯍꯥꯏꯔꯗ꯭ꯔꯤ ꯇꯝꯂꯗ꯭ꯔꯤ꯫ ꯄꯥꯕ, ꯊꯦꯃꯨꯛꯁꯨ ꯄꯨꯡꯉꯛ ꯉꯛꯏ꯫ ꯃꯁꯤ ꯃꯍꯥꯛꯁꯨ ꯈꯪꯕ ꯅꯠꯇꯦ꯫ ꯃꯃꯥ ꯃꯄꯥꯅ ꯃꯉꯣꯟꯗ ꯉꯁꯤ ꯐꯥꯎꯕ ꯍꯥꯏꯔꯗ꯭ꯔꯤ꯫ ꯃꯥꯅꯤ, ꯇꯣꯅꯧ ꯃꯔꯤꯜ ꯇꯟꯖꯔꯕꯁꯨ, ꯀꯇꯜ ꯂꯥꯏ ꯆꯨꯔꯕꯁꯨ, ꯃꯔꯜ ꯃꯊꯨꯝ ꯌꯥꯝꯅ ꯂꯩꯕꯗ ꯅꯠꯇꯅ ꯄꯨꯛꯆꯦꯜ ꯆꯥꯎꯕ ꯃꯤꯁꯛ ꯑꯃ ꯑꯣꯏꯅ ꯍꯧꯔꯛꯈꯤ꯫ ꯇꯃꯨꯕꯤꯁꯨ ꯑꯗꯨꯃꯉꯥꯏ꯫ ꯃꯗꯨꯃꯛꯅ ꯏꯕꯣꯍꯜ ꯃꯁꯥꯒꯤ ꯊꯋꯥꯏ ꯀꯠꯆꯕꯗ ꯃꯍꯥꯛ ꯀꯔꯤꯁꯨ ꯆꯤꯡꯅꯅꯤꯡꯉꯥꯏ ꯂꯩꯇꯦ꯫ ꯊꯝꯕꯧ ꯉꯛꯄꯅ ꯊꯦꯡꯈ꯭ꯔꯦ꯫ ꯇꯣꯝꯕꯤꯁꯨ ꯑꯆꯨꯝꯕꯃꯛ ꯉꯥꯡꯂꯛꯄꯗꯨꯗ ꯃꯔꯥꯏ ꯂꯨꯛꯊꯔꯒ ꯂꯩ꯫ ꯃꯥꯃ ꯏꯕꯣꯍꯜ, ꯃꯥꯃꯅ ꯍꯥꯏꯕꯤꯔꯤꯕꯁꯤꯕꯨ ꯁꯦꯡꯂꯕ꯭ꯔꯥ? ꯃꯥꯅꯤ ꯏꯕꯨꯡꯉꯣ, ꯃꯥꯅꯤ꯫ ꯁꯨꯝꯅ ꯇꯧꯔꯤꯉꯩ ꯃꯈꯣꯏꯒꯤ ꯃꯅꯤꯡ ꯊꯣꯡ ꯃꯄꯥꯁꯤꯗ ꯗꯣꯝ ꯗꯣꯝ ꯍꯥꯏꯗꯨꯅ ꯊꯣꯝꯖꯤꯜꯂꯛꯄꯅꯤ꯫ ꯈꯣꯡꯄꯥꯛ ꯑꯃꯅ ꯀꯥꯎꯁꯤꯜꯂꯛꯄꯒꯤ ꯃꯑꯣꯡꯗ꯫ ꯑꯗꯨꯕꯨ ꯀꯟꯅ ꯁꯧ ꯁꯥꯅ ꯊꯦꯃꯨꯡꯅ ꯍꯥꯏꯕꯗꯒꯤ ꯉꯥꯛꯁꯤꯟꯈꯤꯕꯗꯒꯤ ꯊꯣꯡꯗꯨꯗꯤ ꯃꯩ ꯐꯥꯎꯕ ꯆꯠꯇꯦ꯫ ꯅꯤꯛꯆꯕꯒꯤ ꯋꯥ ꯈꯛꯇꯅꯤ꯫ ꯏꯕꯨꯡꯉꯣ ꯊꯦꯝꯕꯨꯡ, ꯑꯩꯅ ꯍꯥꯏꯔꯤꯕꯁꯤ ꯑꯁꯦꯡꯕꯅꯤ꯫ ꯑꯩꯒꯤ ꯊꯋꯥꯏꯁꯤ ꯀꯠꯂꯕꯁꯨ ꯏꯇꯩꯃ ꯇꯥꯗꯒꯤ ꯂꯃꯜꯗꯤ ꯑꯩ ꯁꯤꯡꯂꯤ ꯍꯥꯏꯗꯨꯅ ꯈꯜꯂꯣꯏ꯫ ꯅꯪꯗꯤ ꯆꯥꯗꯥ ꯅꯧꯗꯥ ꯃꯨꯠꯇꯅ ꯂꯩꯒꯗꯕꯅꯤ꯫ ꯅꯪꯅ ꯇꯝꯕ ꯅꯄꯥꯎ ꯄꯨꯝꯅꯃꯛꯇꯒꯤ ꯈꯪꯂꯤ꯫ ꯅꯪꯒꯤ ꯂꯣꯏꯅꯕꯤ ꯃꯦꯂꯩ ꯃꯔꯥꯜ ꯂꯩꯇꯦ꯫ ꯃꯍꯥꯛ ꯄꯣꯛꯂꯛꯄꯗꯒꯤ ꯌꯥꯎꯔꯛꯂꯕ, ꯏꯟꯅꯔꯛꯂꯕ ꯐꯠꯇ꯭ꯔꯕ ꯇꯤꯟꯃꯨ ꯂꯥꯏꯃꯨ ꯑꯁꯤꯅ ꯇꯁꯦꯡꯅ ꯃꯁꯥꯗ ꯁꯥꯒꯣꯜꯅꯗꯨꯅ, ꯆꯌꯦꯠꯅꯗꯨꯅ ꯂꯩꯔꯛꯄꯅꯤ ꯍꯥꯏꯕ꯫ ꯃꯥꯅꯤ, ꯇꯁꯦꯡꯕꯅꯤ꯫ ꯂꯝꯇꯥ ꯊꯥꯡꯖ ꯅꯨꯃꯤꯠꯇ ꯄꯣꯛꯈꯤꯕ ꯅꯨꯃꯤꯠ ꯑꯗꯨꯗ ꯃꯥꯌꯣꯛꯅꯕ ꯑꯃꯥꯏꯕꯤ ꯑꯃꯥꯏꯕ ꯃꯇꯩ ꯃꯅꯥꯎꯅ ꯆꯕꯣꯛꯄꯒꯤ ꯃꯌꯨꯝꯗ ꯂꯥꯛꯄ ꯃꯇꯝꯗ, ꯃꯈꯣꯏꯒꯤ ꯃꯇꯨꯡꯗ ꯏꯟꯅꯔꯛꯈꯤꯕ ꯐꯠꯇ꯭ꯔꯕ ꯁꯥꯔꯣꯏ ꯇꯤꯟꯃꯨ ꯂꯩꯃꯨ ꯑꯗꯨꯕꯨꯗꯤ ꯃꯈꯣꯏꯅ ꯍꯟꯅ ꯌꯦꯡꯗꯅ ꯇꯥꯟꯊꯣꯛꯈꯤꯗꯦ꯫ ꯃꯗꯨꯗꯒꯤ ꯃꯥꯌꯣꯛꯅꯕꯤ ꯑꯃꯥꯏꯕꯤ ꯃꯍꯥꯛꯅ ꯃꯁꯥꯒ ꯂꯣꯏꯅꯗꯨꯅ ꯇꯤꯟꯃꯨ ꯂꯩꯃꯨꯗꯨ ꯆꯦꯜꯂꯒ ꯊꯥꯕꯨꯝ ꯁꯨꯅ ꯅꯥꯎꯕꯨꯔꯕꯤ ꯃꯆꯥ ꯉꯥꯏꯍꯥꯛꯀꯤ ꯃꯇꯨꯡꯗ ꯎꯅꯔꯒꯗꯕꯤꯗꯨꯒꯤ ꯃꯅꯥꯛꯇ ꯆꯪꯁꯤꯟꯈꯤ꯫ ꯃꯗꯨꯗꯒꯤ ꯄꯨꯛꯅꯨꯡꯗ ꯂꯩꯔꯤꯕꯤ ꯑꯉꯥꯡ ꯑꯗꯨꯗ ꯐꯜ ꯂꯥꯎꯅ ꯊꯋꯥꯏꯗꯨꯅ ꯆꯣꯡꯁꯤꯟꯈꯤ꯫ ꯑꯗꯨꯕꯨ ꯑꯆꯪꯕ ꯊꯋꯥꯏ ꯑꯣꯏꯅ ꯇꯥꯏꯕꯪ ꯐꯥꯎꯔꯛꯂꯒꯗꯕ ꯑꯉꯥꯡ ꯑꯁꯤꯒꯤ ꯊꯋꯥꯏ ꯑꯁꯤꯗꯤ ꯇꯥꯟꯊꯣꯛꯄ ꯌꯥꯗꯕꯅ ꯑꯉꯥꯡ ꯑꯁꯤꯒꯤ ꯃꯅꯝ ꯃꯍꯥꯗ ꯅꯞꯍꯥꯗꯨꯅ ꯂꯩꯔꯛꯈꯤꯕꯅꯤ꯫ ꯁꯥꯟꯊꯂꯦꯝꯕꯤ ꯑꯣꯏꯅ ꯁꯥꯠꯂꯔꯕ ꯃꯇꯨꯡꯗ ꯃꯍꯥꯛꯅ ꯂꯩꯁꯥ ꯄꯨꯡꯀꯛ ꯈꯕꯛ ꯐꯥꯔꯛꯂꯕ, ꯋꯥꯈꯜ ꯇꯥꯔꯛꯂꯕ ꯃꯇꯝꯗ ꯊꯋꯥꯏ ꯑꯁꯤ ꯈꯥꯏꯗꯣꯡꯂꯗꯨꯅ ꯃꯍꯥꯛꯄꯨ ꯁꯦꯟꯅꯗꯨꯅ ꯂꯩꯔꯛꯂꯗꯨꯅ ꯐꯠꯇ꯭ꯔꯕ ꯄꯨꯝꯅꯃꯛ ꯁꯥꯟꯊꯂꯦꯝꯕꯤꯗꯤ ꯏꯟꯁꯟꯅ ꯇꯧꯍꯜꯂꯛꯈꯤꯕ ꯉꯥꯛꯇꯅꯤ꯫ ꯃꯁꯤ ꯄꯨꯝꯅꯃꯛ ꯃꯥꯌꯣꯛꯅꯕ ꯑꯃꯥꯏꯕꯤ ꯑꯃꯥꯏꯕꯗꯨꯅꯗꯤ ꯈꯪꯈꯤꯗꯦ꯫ ꯃꯔꯝꯗꯤ ꯃꯈꯣꯏ ꯍꯥꯊꯨ ꯍꯥꯊꯨꯅ ꯀꯤꯅ ꯂꯥꯛꯈꯤ꯫ ꯃꯇꯨꯡꯗ ꯇꯤꯟꯃꯨ ꯂꯩꯃꯨ ꯏꯟꯅꯔꯛꯏ ꯍꯥꯏꯕ ꯃꯁꯥ ꯑꯃꯥꯏꯕ ꯑꯃꯥꯏꯕꯤ ꯑꯃ ꯑꯣꯏꯅ ꯈꯪꯈꯤꯗꯦ꯫ ꯑꯗꯨꯃꯛꯅ ꯊꯣꯛꯈꯤꯕ ꯉꯥꯛꯇꯅꯤ꯫ ꯍꯧꯖꯤꯛꯇꯤ ꯏꯕꯣꯍꯜ ꯁꯦꯝ ꯁꯥꯔꯤ꯫ ꯑꯍꯤꯡ ꯆꯕꯨꯛꯀꯤ ꯃꯇꯝ ꯍꯥꯏꯕꯗꯨ ꯑꯣꯏꯔꯔꯤꯕꯅꯤ ꯍꯧꯖꯤꯛ꯫ ꯃꯁꯥꯗꯨ ꯐꯤ ꯑꯉꯧꯕ ꯉꯥꯛꯇ ꯑꯁꯤꯕ ꯑꯃ ꯌꯥꯎꯕꯗ ꯆꯠꯀꯗꯕꯒꯤ ꯃꯑꯣꯡꯗ ꯁꯦꯠꯈ꯭ꯔꯦ ꯏꯕꯣꯍꯜ꯫ ꯇꯣꯝꯕꯤꯅꯗꯤ ꯐꯅ ꯈꯥꯝꯖꯩ, ꯑꯗꯨꯕꯨ ꯏꯕꯣꯍꯜꯅ ꯌꯥꯗꯦ꯫ ꯃꯃꯧ ꯅꯨꯄꯤ ꯂꯩꯔꯧꯂꯥꯁꯨ ꯃꯉꯥꯏꯔꯦ, ꯃꯁꯨ ꯅꯨꯄꯥ ꯃꯁꯨ ꯅꯨꯄꯤꯁꯤꯡꯁꯨ ꯃꯉꯥꯏꯔꯦ, ꯀꯞꯄ ꯅꯠꯇꯅ ꯎꯄꯥꯏ ꯂꯩꯇꯦ꯫ ꯁꯦꯝ ꯁꯥꯈ꯭ꯔꯦ ꯊꯝꯕꯧ꯫ ꯃꯁꯥꯅ ꯃꯕꯨꯛꯆꯦꯜ ꯁꯦꯡꯖꯅ ꯅꯤꯡꯁꯥ ꯁꯣꯔ ꯁꯥꯡꯅ ꯁꯥꯡꯅ ꯍꯣꯟꯊꯔꯒ ꯊꯋꯥꯏ ꯑꯁꯤꯕꯨ ꯂꯥꯛꯅꯕꯒꯤꯗꯃꯛꯇ ꯃꯍꯥꯛ ꯍꯣꯠꯅꯔꯛꯂꯤ꯫ ꯏꯕꯨꯡꯉꯣ, ꯏꯕꯨꯡꯉꯣ ꯊꯦꯝꯕꯨꯡ, ꯄꯪꯒꯅꯨꯀꯣ ꯏꯕꯨꯡꯉꯣ, ꯁꯤꯡꯉꯨ꯫ ꯃꯔꯥꯜ ꯂꯩꯇ꯭ꯔꯦ ꯅꯍꯥꯛꯀꯤ ꯃꯦꯂꯩꯗꯤ꯫ ꯊꯋꯥꯏ ꯃꯤꯔꯦꯜ ꯑꯗꯨꯃ ꯑꯩꯒꯤ ꯊꯋꯥꯏ ꯃꯤꯔꯦꯜꯁꯤꯕꯨ ꯄꯨꯗꯨꯅ ꯆꯠꯈ꯭ꯔꯕ ꯃꯇꯨꯡꯗ, ꯅꯪꯒꯤ ꯂꯣꯏꯅꯕꯤ ꯃꯦꯂꯩꯕꯨꯗꯤ ꯌꯨꯝꯕꯥꯜ ꯀꯩꯄꯥꯜ ꯍꯩꯅ ꯁꯤꯡꯅ ꯅꯍꯥꯛꯅ ꯄꯥꯜꯂꯛꯀꯗꯕꯅꯤꯀꯣ ꯏꯕꯨꯡꯉꯣ꯫ ꯅꯄꯥ ꯅꯃꯥꯒꯤ ꯆꯥꯗꯥ ꯅꯧꯗꯥ ꯇꯥꯅ ꯌꯨꯝꯂꯦꯠ ꯆꯥꯔ ꯂꯤꯡꯉꯛꯎꯀꯣ ꯏꯕꯨꯡꯉꯣ꯫ ꯑꯗꯨꯕꯨ ꯃꯥꯃꯒꯤ ꯏꯕꯨꯡꯉꯣ ꯊꯦꯝꯕꯨꯡ, ꯃꯁꯥꯃꯛꯅ ꯇꯧꯈꯤꯗ꯭ꯔꯕꯁꯨ, ꯀꯅꯥꯒꯨꯝꯕ ꯑꯃꯒꯤ ꯊꯧꯏꯟꯁꯤꯅ ꯇꯧꯈꯤꯕ ꯇꯥꯔꯕꯁꯨ, ꯁꯛꯈꯤꯕ ꯏꯁꯩ ꯉꯥꯡꯂꯛꯏ ꯍꯥꯏꯕ ꯑꯃꯗꯤ ꯂꯩꯕꯅꯤ꯫ ꯍꯩꯅ ꯁꯤꯡꯅ ꯆꯠꯂꯨ꯫ ꯅꯪꯒꯤ ꯅꯨꯡꯁꯤꯖꯔꯤꯕ ꯃꯦꯂꯩꯒꯤ ꯅꯨꯡꯁꯤ ꯂꯩꯄꯨꯟꯗ ꯄꯨꯜꯂꯤꯕ ꯃꯇꯧ ꯑꯗꯨꯗ ꯑꯩꯅꯁꯨ ꯎꯕ ꯉꯝꯂꯔꯦ꯫ ꯅꯪꯒꯤ ꯃꯥꯃ ꯊꯣꯛꯂꯒꯦ꯫ ꯇꯣꯝꯕꯤ, ꯏꯕꯨꯡꯉꯣ ꯊꯝꯕꯧ, ꯏꯕꯦꯝꯃ ꯂꯩꯔꯧꯂꯥ, ꯏꯁꯨꯁꯥ, ꯅꯈꯣꯏ ꯅꯕꯣꯛꯀꯤ ꯅꯈꯥꯗ ꯂꯩꯅ ꯅꯃꯥ ꯅꯄꯥꯅ ꯍꯥꯏꯕ ꯉꯥꯡꯕ ꯏꯟꯅ ꯅꯨꯡꯉꯥꯏꯅ ꯂꯩꯔꯛꯎꯀꯣ꯫ ꯃꯥꯏꯊꯣꯡ ꯅꯣꯛꯃꯤ ꯇꯧꯅ ꯃꯃꯥꯡ ꯊꯣꯡ ꯁꯧ ꯁꯥꯅ ꯉꯥꯛꯂꯤꯕꯗꯨ ꯍꯥꯡꯗꯣꯛꯈ꯭ꯔꯦ꯫ ꯑꯗꯨꯒ ꯌꯨꯔꯤ ꯃꯈꯥꯗꯣ ꯀꯝ ꯂꯥꯎꯅ ꯈꯣꯡ ꯍꯦꯛ ꯊꯥꯡꯊꯈꯤꯕꯒ ꯉꯔꯥꯛꯄꯤꯅ ꯉꯥ ꯂꯥꯛꯈꯤꯕꯒꯨꯝ ꯇꯥꯞ ꯂꯥꯎꯅ ꯍꯦꯛꯇꯃꯛ ꯏꯕꯣꯍꯜꯒꯤ ꯃꯁꯥꯗꯣ ꯈꯪꯊꯨꯞ ꯊꯨꯞꯆꯠꯂꯦ꯫ ꯄ꯭ꯔꯣꯛ ꯄ꯭ꯔꯣꯛ ꯁꯔꯨꯁꯤꯡ ꯑꯗꯣ ꯐꯣꯏꯗꯠꯂꯒ ꯊꯨꯞꯆꯟꯈ꯭ꯔꯦ ꯍꯥꯏꯔꯒ ꯃꯁꯥꯗꯣ ꯍꯦꯛꯇꯃꯛ ꯇꯦꯟꯁꯟꯈꯤꯕꯅꯤ꯫ ꯏꯕꯣꯍꯜ ꯑꯦ ꯑꯦ ꯂꯥꯎꯔꯝꯂꯒ ꯏꯑꯔ ꯇꯥꯔꯦ꯫ ꯃꯃꯤꯠꯀꯗꯣ ꯐ꯭ꯔꯟ ꯆꯣꯡꯈꯠꯂꯒ ꯍꯦꯛꯇꯃꯛ ꯁꯨꯃꯥꯡ ꯃꯇꯣꯜ ꯑꯗꯨ ꯇꯝ ꯂꯥꯛꯇꯨꯅ ꯆꯤꯡꯊꯣꯛꯈꯤ꯫ ꯎꯔꯦ, ꯁꯥꯟꯊꯂꯦꯝꯕꯤ ꯂꯦꯞꯄꯒ ꯂꯩꯔꯤꯕ ꯁꯨꯃꯥꯡ ꯃꯌꯥꯏꯗꯨꯗ꯫ ꯃꯍꯥꯛꯀꯤ ꯃꯇꯨꯡꯗ ꯋꯥꯡꯂꯕ, ꯃꯨꯔꯕ, ꯑꯀꯤꯕ ꯐꯪꯂꯕ, ꯇꯤꯟꯃꯨ ꯐꯠꯇꯕ, ꯂꯥꯏꯃꯨ ꯐꯠꯇꯕꯗꯨꯁꯨ ꯂꯦꯞꯄꯒ ꯂꯩꯔꯤ꯫ ꯁꯥꯟꯊꯂꯦꯝꯕꯤꯁꯨ ꯃꯃꯤꯠ ꯉꯣꯔꯣꯡ ꯉꯣꯔꯣꯡ ꯑꯣꯟꯈꯠꯂꯒ, "ꯍꯧꯔꯅꯤ, ꯍꯧꯔꯅꯤ" ꯍꯥꯏꯗꯅ ꯈꯣꯟꯖꯦꯜ ꯑꯅꯤ ꯑꯍꯨꯝ ꯊꯣꯛꯅ ꯂꯥꯎꯔꯤ꯫ ꯇꯣꯝꯕꯤꯅꯗꯤ, "ꯏꯕꯨꯡꯉꯣ ꯊꯦꯝꯃꯨ, ꯅꯪ ꯅꯨꯄꯤ ꯑꯁꯤꯕꯨ ꯑꯃꯨꯛ ꯂꯩꯃꯤꯟꯅꯕ ꯉꯝꯈꯤꯒꯗ꯭ꯔꯥ ꯏꯕꯨꯡꯉꯣ?" ꯊꯝꯕꯧꯅ, "ꯏꯃꯥ, ꯏꯃꯥ, ꯕꯥꯕꯥ, ꯕꯥꯕꯥ!" ꯃꯇꯝ ꯑꯁꯤꯗ ꯈꯪꯍꯧꯗꯅ ꯃꯃꯥ ꯇꯣꯝꯕꯤꯅ ꯃꯃꯥꯡ ꯊꯣꯡ ꯑꯗꯨ ꯈꯝ ꯂꯥꯎꯅ ꯂꯣꯟꯁꯤꯟꯈ꯭ꯔꯦ꯫ ꯊꯣꯡ ꯑꯗꯨꯗ ꯃꯍꯥꯛ ꯉꯥꯅ ꯀꯞꯄꯒ ꯂꯩ꯫ ꯑꯁꯨꯝꯅ ꯈꯪꯍꯧꯗꯅ ꯅꯣꯡ ꯉꯥꯜꯂꯛꯈꯤ꯫ ꯅꯣꯡ ꯉꯥꯜꯂꯛꯄꯗ ꯑꯃꯪꯕ ꯂꯩꯆꯤꯜꯁꯤꯡꯁꯨ ꯂꯣꯏꯅꯃꯛ ꯀꯣꯛꯈ꯭ꯔꯦ꯫ ꯄꯨꯡꯉꯥꯟ ꯉꯥꯜꯂꯔꯦ꯫ ꯃꯣꯏꯗꯤ ꯍꯦꯛꯇꯃꯛ ꯃꯌꯥꯏ ꯀꯥꯗꯨꯗ ꯉꯥꯊ ꯊꯦꯡꯊꯗꯅ ꯃꯃꯥꯏ ꯃꯤꯠ ꯄꯨꯡ ꯄꯣꯝ ꯄꯣꯝꯉꯩ ꯀꯞꯂꯝꯕꯗꯒꯤ ꯎꯏꯔꯨꯝ ꯎꯏꯔꯨꯝ ꯇꯧꯔꯒ ꯂꯩꯔꯕ ꯑꯣꯏ꯫ ꯅꯤꯟꯈꯣꯡ ꯑꯍꯥꯡꯕ ꯈꯣꯡꯂꯛꯄ ꯃꯇꯝꯗ ꯊꯦꯃꯨꯡ ꯍꯥꯟꯅ ꯃꯤꯀꯞ ꯊꯣꯛꯂꯛꯏ꯫ ꯃꯊꯪ ꯃꯊꯪ ꯃꯤꯀꯞ ꯊꯣꯛꯂꯛꯂꯒ ꯃꯄꯥꯜꯗ ꯊꯣꯛꯂꯛꯄ ꯃꯇꯝꯗꯗꯤ ꯑꯁꯤꯕ ꯍꯛꯆꯥꯡ ꯐꯥꯎꯕ ꯏꯕꯣꯍꯜꯒꯤ ꯂꯩꯔꯝꯗꯦ꯫ ꯁꯨꯃꯥꯡ ꯑꯗꯣ ꯏꯈꯦꯡ ꯅꯥꯏꯃꯨꯗꯤ ꯄꯨꯡꯁꯥꯏ ꯁꯥꯏꯔꯒ ꯂꯩꯔꯝꯃꯤ꯫ ꯃꯥꯏ ꯃꯥꯏ ꯍꯦꯛꯇꯃꯛ ꯑꯁꯤꯕ ꯍꯛꯆꯥꯡꯗꯨꯗꯤ ꯂꯩꯇ꯭ꯔꯕꯅꯤꯅ ꯏꯈꯦꯡꯁꯤꯡ ꯑꯗꯨꯗ ꯃꯈꯨꯠ ꯃꯁꯥꯗꯨ ꯅꯩꯔ ꯅꯩꯔꯒ ꯄꯥꯏꯔ ꯄꯥꯏꯔꯒ ꯇꯣꯝꯕꯤ ꯃꯆꯥ ꯃꯎꯁꯤꯡ ꯑꯗꯨ ꯀꯞꯂꯤ ꯎꯔꯥꯎ ꯊꯔꯥꯎꯔꯤ꯫ ꯊꯦꯃꯨꯡꯗꯤ ꯑꯉꯥꯎꯕ ꯑꯃꯒꯨꯝꯅ "ꯁꯥꯟꯊꯂꯦꯝꯕꯤ, ꯃꯦꯂꯩ ꯁꯥꯟꯊꯂꯦꯝꯕꯤ" ꯀꯧꯔꯒ ꯊꯣꯡꯒꯥꯜ ꯑꯁꯣꯝꯗ ꯆꯦꯟꯊꯣꯛꯈ꯭ꯔꯦ꯫ ꯀꯗꯥꯏꯋꯥꯏꯗꯅꯣ ꯃꯍꯥꯛꯅ ꯂꯥꯛꯂꯤꯕ ꯃꯌꯨꯝꯗꯅꯤ꯫ ꯃꯈꯣꯏꯒꯤ ꯊꯣꯡꯖꯥꯎꯒ ꯐꯛꯀꯥꯏꯈ꯭ꯔꯕꯗꯨꯗ ꯆꯪꯉꯤ, ꯑꯗꯨꯕꯨ ꯀꯅꯥꯁꯨ ꯂꯩꯕ ꯎꯗꯦ꯫ ꯃꯈꯣꯏꯒꯤ ꯀꯥꯗ ꯆꯪꯉꯤ, ꯎꯗꯦ꯫ ꯑꯃꯗ ꯌꯦꯡꯉꯤ, ꯑꯃꯗ ꯌꯦꯡꯉꯤ, ꯎꯗꯦ꯫ ꯃꯇꯝ ꯑꯁꯤꯗ ꯊꯤꯃꯨꯡ ꯀꯔꯤ ꯋꯥꯈꯜꯗꯒꯤ ꯈꯜꯂꯛꯂꯤꯕꯅꯣ ꯈꯪꯗꯦ, ꯋꯥꯈꯜ ꯑꯃ ꯂꯥꯛꯂꯔꯦ꯫ ꯀꯣꯏꯊꯤ ꯊꯤꯔꯕ ꯃꯇꯨꯡꯗ ꯃꯈꯣꯏꯒꯤ ꯋꯥꯔꯛ ꯃꯅꯥꯛꯇ ꯆꯪꯁꯤꯜꯂꯒ ꯌꯦꯡꯂꯨꯕꯗ ꯃꯃꯥꯒꯤ ꯑꯃꯗꯤ ꯏꯕꯣꯝꯆꯥꯍꯣꯏꯒꯤ ꯑꯁꯤꯕ ꯍꯛꯆꯥꯡ ꯇꯥꯔꯒ ꯂꯩꯔꯝꯂꯤꯕ ꯎꯏ꯫ ꯑꯗꯨꯒ ꯍꯟꯅ ꯌꯦꯡꯗꯦ, ꯃꯍꯥꯛ ꯇꯥꯔꯤꯕ ꯏ ꯇꯩꯔꯤꯕ ꯌꯣꯠꯄꯥꯛ ꯑꯗꯨ ꯄꯥꯏꯔꯤ ꯍꯥꯏꯔꯒ ꯃꯍꯥꯛ ꯂꯦꯡꯊꯣꯡꯅꯔꯒ ꯆꯦꯜꯂꯛꯏ ꯃꯈꯣꯏꯒꯤ ꯑꯋꯥꯡ ꯍꯤꯡꯒꯣꯜꯒꯤ ꯃꯥꯏꯀꯩ ꯇꯝꯅ꯫ ꯃꯍꯥꯛꯅ ꯂꯩꯕꯥꯛ ꯈꯣꯠꯇꯣꯛꯂꯝꯕ ꯃꯐꯝ ꯑꯗꯨꯗ ꯌꯣꯠ ꯑꯗꯨꯅ ꯄꯣꯞ ꯄꯣꯞ ꯍꯥꯏꯗꯨꯅ ꯇꯧꯏ꯫ ꯅꯣꯡꯁꯨ ꯃꯪꯗ꯭ꯔꯕ ꯃꯇꯝ ꯑꯁꯤꯗ ꯈꯪꯍꯧꯗꯅ ꯃꯈꯣꯏꯒꯤ ꯏꯪꯈꯣꯜꯒꯤ ꯃꯍꯥꯛꯅ ꯌꯣꯠꯄꯥꯛ ꯇꯧꯔꯤꯕ ꯃꯐꯝ ꯑꯁꯤꯗꯒꯤ ꯈꯔ ꯆꯠꯊꯣꯛꯂꯒ ꯀꯃꯥꯏꯅ ꯇꯧꯔꯤꯕꯅꯣ ꯈꯪꯗꯦ, ꯕ꯭ꯔꯥꯖꯦ ꯀ꯭ꯔꯦꯛ ꯍꯥꯏꯗꯨꯅ ꯇꯥꯈꯤꯕꯅꯤ꯫ ꯂꯩꯕꯥꯛꯇꯨ ꯃꯩꯈꯨ ꯍꯧꯏ꯫ ꯃꯍꯥꯛ ꯈꯣꯡꯐꯝ ꯈꯔꯗꯤ ꯍꯜꯂꯤ, ꯑꯗꯨꯕꯨ ꯌꯣꯠꯄꯥꯛ ꯑꯗꯨ ꯑꯃꯨꯛ ꯋꯥꯡꯅ ꯊꯥꯡꯒꯠꯂꯒ ꯇꯧꯕꯒ ꯊꯦꯡꯅꯔꯤꯗꯣ ꯁꯥꯟꯇꯂꯦꯟꯕꯤ꯫ ꯃꯃꯥꯏ ꯃꯄꯥ ꯑꯗꯨ ꯊꯦꯡꯅꯕꯅꯤ꯫ ꯈꯖꯤꯛꯇꯗ ꯉꯥꯏꯕꯅꯤ ꯌꯣꯠꯄꯥꯛ ꯑꯗꯨꯅ ꯀꯛꯀꯗꯕ꯫ ꯁꯥꯟꯇꯂꯦꯟꯕꯤꯒꯤ ꯃꯁꯝ ꯑꯁꯤꯗ ꯌꯣꯠꯄꯥꯛ ꯑꯗꯨꯅ ꯑꯣꯏꯅ ꯀꯛꯏ꯫ "ꯁꯥꯟꯇꯂꯦꯟꯕꯤ! ꯁꯥꯟꯇꯂꯦꯟꯕꯤ!" ꯃꯈꯨꯠ ꯑꯗꯨꯅ ꯈꯣꯠꯊꯣꯛꯂꯦ ꯍꯥꯏꯔꯒ ꯁꯥꯟꯇꯂꯦꯟꯕꯤꯕꯨ ꯐꯪꯖꯔꯕ ꯌꯣꯠꯄꯥꯛꯇꯨ ꯂꯥꯛꯇꯨꯅ ꯂꯪꯊꯣꯛꯂꯝꯂꯒ ꯁꯥꯟꯇꯂꯦꯟꯕꯤꯕꯨ ꯃꯍꯥꯛꯅ ꯃꯈꯨꯠ ꯑꯅꯤꯃꯛꯇꯨꯅ ꯀꯣꯜꯂꯦ ꯍꯥꯏꯔꯒ ꯃꯌꯨꯝ ꯃꯀꯩ ꯇꯝꯅ ꯆꯦꯜꯂꯛꯂꯝꯃꯤ꯫ ꯃꯥꯡꯒꯣꯜ ꯑꯗꯨꯗ ꯁꯥꯟꯇꯂꯦꯟꯕꯤꯕꯨ ꯊꯝꯅ ꯃꯍꯥꯛꯅ ꯃꯁꯥꯗꯨꯗ ꯏꯁꯤꯡ ꯊꯥꯗꯅ ꯁꯥꯟꯇꯂꯦꯟꯕꯤꯕꯨ ꯋꯥꯈꯜ ꯇꯥꯅꯕ ꯍꯥꯏꯗꯨꯅ ꯂꯥꯛꯅꯔꯤ꯫ ꯃꯃꯩꯁꯪꯗ ꯁꯥꯟꯇꯂꯦꯟꯕꯤ ꯃꯃꯤꯠ ꯈꯔ ꯈꯔ ꯁꯤꯡꯉꯛꯂꯦ꯫ "ꯅꯤꯄꯥ" ꯍꯥꯏꯗꯨꯅ ꯀꯧꯔꯛꯏ꯫ ꯊꯦꯃꯨꯡꯁꯨ ꯁꯥꯟꯇꯂꯦꯟꯕꯤꯕꯨ ꯀꯣꯟꯈꯠꯂꯤ꯫ "ꯁꯥꯟꯇꯂꯦꯟꯕꯤ, ꯅꯪ ꯀꯔꯤꯁꯨ ꯇꯧꯗ꯭ꯔꯕ꯭ꯔꯥ?" ꯋꯥꯈꯜ ꯇꯥꯔꯛꯄꯒ ꯁꯥꯟꯇꯂꯦꯟꯕꯤ ꯃꯃꯤꯠꯇ ꯃꯄꯤ ꯇꯥꯅ ꯑꯣ ꯈꯣꯡꯉꯩ ꯀꯞꯂꯛꯂꯤ꯫ ꯅꯤꯡꯉꯝꯗꯕ ꯀꯌꯥ ꯑꯗꯨꯅ ꯃꯍꯥꯛ ꯀꯞꯂꯛꯂꯤ꯫ ꯊꯦꯃꯨꯡꯕꯨ ꯆꯦꯠꯅ ꯀꯣꯜꯂꯤ꯫ ꯃꯇꯝ ꯑꯁꯤꯗ ꯃꯈꯣꯏ ꯌꯨꯝꯊꯪꯅꯕ ꯇꯣꯝꯕꯤ ꯍꯣꯏꯗ ꯂꯩꯀꯥꯏꯒꯤ ꯃꯤ ꯑꯃꯅꯤꯁꯨ ꯂꯥꯛꯅ ꯑꯣ ꯈꯣꯡꯉꯩ ꯀꯞꯂꯤꯕꯗꯨ ꯇꯥꯏ꯫ ꯁꯨꯝ ꯇꯧꯅ ꯃꯥꯒꯤ ꯂꯣꯏꯅꯕꯤ ꯅꯨꯡꯁꯤꯖꯔꯕꯤ ꯁꯥꯟꯇꯂꯦꯟꯕꯤꯁꯤꯕꯨ ꯍꯟꯖꯟꯅ ꯊꯦꯃꯨꯡ ꯑꯅꯧꯕ ꯄꯨꯟꯁꯤ ꯃꯔꯦꯜ ꯑꯃꯗ ꯂꯥꯛꯂꯝꯃꯤ꯫ ꯑꯗꯨꯕꯨ ꯊꯦꯃꯨꯡ ꯃꯍꯥꯛꯅ ꯇꯧꯔꯤꯕꯁꯤꯕꯨ ꯇꯁꯦꯡꯅꯃꯛꯀꯤ ꯀꯗꯥꯏ ꯐꯥꯎꯕ ꯆꯨꯝꯂꯔꯤꯕ ꯑꯐꯕ ꯑꯣꯏꯔꯤꯕꯅꯣ? ꯃꯍꯥꯛꯀꯤ ꯃꯃꯤꯠꯃꯛꯅ ꯎꯍꯧꯕ ꯅꯠꯇꯦ, ꯏꯕꯣꯍꯜꯒꯤ ꯍꯛꯆꯥꯡꯕꯨ ꯁꯨꯝꯅ ꯆꯥꯈ꯭ꯔꯕ ꯃꯇꯨꯡꯗ ꯐꯠꯇ꯭ꯔꯕ ꯇꯤꯟꯃꯨ ꯂꯩꯃꯨꯗꯨꯗꯤ ꯑꯗꯨꯃꯛ ꯆꯠꯈ꯭ꯔꯦ ꯍꯟꯈ꯭ꯔꯦ ꯍꯥꯏꯕꯁꯤ꯫ ꯑꯗꯨꯒ ꯇꯁꯦꯡꯅ ꯁꯥꯟꯊꯂꯦꯟꯕꯤ ꯍꯧꯖꯤꯛ ꯃꯍꯥꯛꯀꯤ ꯃꯁꯥꯗ ꯇꯤꯟꯃꯨ ꯂꯩꯃꯨ ꯑꯗꯨ ꯏꯜꯂꯗ꯭ꯔꯕ꯭ꯔꯥ? ꯑꯁꯨꯝ ꯇꯧꯅ ꯆꯍꯤ ꯑꯃ ꯃꯄꯨꯡ ꯐꯥꯅ ꯍꯧꯖꯤꯟꯈ꯭ꯔꯦ꯫ ꯂꯩꯈꯤꯗ꯭ꯔꯕ ꯃꯃꯥ ꯑꯃꯗꯤ ꯃꯄꯥ ꯑꯃꯗꯤ ꯏꯕꯣꯝꯆꯥ ꯃꯄꯥ ꯃꯆꯥꯒꯤꯁꯨ ꯑꯃꯗꯤ ꯌꯨꯝꯊꯪꯅꯕ ꯏꯕꯣꯍꯜꯒꯤꯁꯨ ꯐꯤꯔꯣꯏ ꯐꯥꯎꯕ ꯂꯣꯏꯅ ꯐꯖꯅ ꯏꯪꯅ ꯆꯤꯛꯅ ꯄꯥꯜꯂꯔꯦ꯫ ꯁꯥꯟꯊꯂꯦꯟꯕꯤ ꯊꯥꯕꯨꯝ 8 ꯁꯨꯖꯜꯂꯛꯂꯕꯅꯤ ꯍꯧꯖꯤꯛ꯫ ꯅꯥꯎꯄꯨꯔꯤ ꯊꯤꯃꯨꯡꯁꯨ ꯁꯥꯟꯊꯂꯦꯟꯕꯤꯕꯨ ꯀꯣꯏꯁꯦꯟ ꯁꯦꯟꯅꯖꯔꯤ꯫ ꯑꯁꯨꯝꯅ ꯃꯇꯩ ꯃꯅꯥꯎ ꯑꯅꯤꯈꯛ ꯌꯨꯝ ꯑꯗꯨꯗ ꯅꯨꯡꯉꯥꯏꯅ ꯏꯪꯅ ꯆꯤꯛꯅ ꯄꯥꯜꯂꯝꯃꯤ꯫ ꯑꯗꯨꯕꯨ ꯇꯁꯦꯡꯅꯃꯛ ꯊꯤꯃꯨꯡꯅ ꯄꯥꯝꯖꯔꯤꯕ ꯄꯨꯟꯁꯤ ꯃꯍꯤꯡ ꯑꯁꯤ ꯐꯪꯖꯒꯗꯧꯔꯤꯕ꯭ꯔꯥ, ꯅꯠꯇ꯭ꯔꯒꯅ ꯀꯔꯤ ꯑꯣꯏꯔꯛꯀꯗꯧꯔꯤꯕ? ꯁꯥꯟꯊꯂꯦꯟꯕꯤ ꯍꯧꯖꯤꯛꯁꯨ ꯌꯥꯆꯪꯉꯛꯄ ꯃꯇꯝ ꯑꯁꯤꯗ ꯆꯥꯛꯈꯨꯝꯗ ꯏꯟꯁꯥꯡ ꯁꯦꯝꯅ ꯁꯦꯡꯅ ꯏꯁꯩ ꯉꯪꯂꯤ꯫ ꯊꯦꯝꯕꯨꯡꯅ ꯆꯥꯛ ꯊꯣꯡꯂꯤ꯫ ꯉꯪꯂꯤꯕ ꯏꯁꯩ ꯑꯗꯨꯒꯤ ꯁꯨꯔꯗꯨ ꯇꯥꯕ ꯃꯇꯝꯗ ꯊꯦꯝꯕꯨꯡ ꯇꯨ ꯁꯨꯡꯈꯤ꯫ ꯑꯗꯨꯉꯩ ꯀꯤꯔꯕ ꯅꯨꯃꯤꯗꯥꯡꯒꯤ ꯃꯇꯝꯗ ꯉꯪꯈꯤꯕ ꯏꯁꯩꯃꯛꯇꯨꯃꯛꯅꯤ꯫ ꯃꯇꯝ ꯑꯁꯤꯗ ꯃꯍꯥꯛꯀꯤ ꯃꯅꯥꯀꯣꯡꯗ ꯇꯥꯔꯛꯈꯤ ꯇꯣꯝꯕꯤꯅ ꯑꯃꯗꯤ ꯏꯕꯣꯍꯜꯅ ꯍꯥꯏꯈꯤꯕꯗꯣ, "ꯅꯪꯕꯨ ꯅꯨꯄꯤ ꯑꯁꯤꯕꯨ ꯂꯩꯃꯤꯟꯅꯕ ꯉꯝꯈꯤꯒꯗ꯭ꯔꯥ ꯏꯕꯨꯡꯉꯣ ꯊꯦꯝꯕꯨꯡ? ꯂꯩꯃꯤꯟꯅꯕ ꯉꯝꯈꯤꯒꯗ꯭ꯔꯥ?" ꯏꯕꯣꯍꯜꯅ ꯁꯤꯔꯝꯗꯥꯏꯒꯤ ꯃꯇꯝꯗꯁꯨ ꯍꯥꯏꯈꯤ, "ꯏꯕꯨꯡꯉꯣ ꯊꯦꯝꯕꯨꯡ, ꯁꯛꯈꯤꯕ ꯏꯁꯩ ꯑꯃꯨꯛ ꯍꯟꯅ ꯉꯪꯉꯛꯎ ꯍꯥꯏꯗꯅ ꯂꯩꯕꯅꯤ꯫ ꯆꯦꯛꯁꯤꯜꯂꯨꯀꯣ ꯏꯕꯨꯡꯉꯣ, ꯍꯩꯅ ꯁꯤꯡꯅ ꯄꯥꯜꯂꯨ꯫" ꯊꯦꯝꯕꯨꯡ ꯁꯥꯟꯊꯂꯦꯟꯕꯤꯗ ꯃꯃꯥꯏ ꯐꯠ ꯂꯥꯎꯅ ꯂꯩꯈꯠꯂꯒ ꯃꯨꯅ ꯌꯦꯡꯈꯤ꯫ ꯃꯍꯥꯛꯅ ꯌꯦꯡꯕꯗ ꯁꯥꯟꯊꯂꯦꯟꯕꯤꯒꯤ ꯁꯛꯇꯝꯗꯣ ꯀꯔꯤ ꯑꯣꯏꯅ ꯎꯈꯤꯕꯅꯣ, ꯑꯗꯨꯒ ꯀꯔꯤ ꯑꯣꯏꯔꯝꯈꯤꯕꯅꯣ ꯍꯥꯏꯕꯗꯨꯗꯤ ꯈꯪꯗꯦ꯫ ꯊꯦꯝꯕꯨꯡꯒꯤ ꯃꯥꯏꯊꯣꯡꯗ ꯅꯣꯛꯐꯦꯠꯇꯤ ꯇꯧꯈꯤ꯫ ꯃꯇꯥꯡ ꯑꯁꯤꯗ ꯁꯥꯟꯊꯂꯦꯟꯕꯤ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯋꯥꯔꯤ ꯑꯁꯤ ꯂꯣꯏꯕ ꯐꯥꯎꯕ ꯇꯥꯕꯤꯔꯕ ꯃꯇꯨꯡꯗ ꯃꯌꯥꯝꯒꯤ ꯋꯥꯈꯜꯗ ꯀꯔꯤ ꯐꯥꯎꯕꯤꯕꯒꯦ ꯍꯥꯏꯕꯗꯨ ꯋꯥꯔꯤꯁꯤꯒꯤ ꯃꯇꯥꯡꯗ ꯀꯃꯦꯟ ꯕꯣꯛꯁꯇ ꯊꯝꯕꯤꯔꯝꯃꯨ꯫ ꯑꯔꯣꯏꯕ ꯑꯣꯏꯅ ꯕꯤꯀꯥꯁ NBSꯅ ꯈꯨꯔꯨꯝꯖꯔꯤ꯫